ꯁꯦꯅꯥꯄꯇꯤ ꯑꯁꯣꯛꯅ꯫ ꯏꯅꯤꯡꯊꯧ, ꯀꯥꯈꯠꯂꯛꯏꯕ ꯂꯥꯟꯃꯤꯁꯤꯡꯁꯤ ꯑꯣꯟꯊꯣꯛꯅ ꯁꯥꯊꯤꯈ꯭ꯔꯦꯗ꯫ ꯌꯦꯛꯅꯕꯒꯤ ꯂꯥꯟꯃꯤꯁꯤꯡꯁꯨ ꯀꯥꯈꯠꯄ ꯂꯦꯞꯇ꯭ꯔꯦ꯫ ꯅꯥꯀꯜꯒꯤ ꯌꯦꯛꯅꯕꯒꯤ ꯂꯥꯟꯃꯤꯁꯤꯡꯁꯦ ꯍꯥꯟꯅ ꯊꯤꯡꯍꯧꯅꯕ ꯇꯧꯗꯕ ꯌꯥꯔꯔꯣꯏ, ꯏꯅꯤꯡꯊꯧ꯫ ꯅꯠꯇ꯭ꯔꯕꯗꯤ ꯁꯅꯥꯊꯣꯡ ꯑꯆꯧꯕ ꯑꯁꯦ ꯍꯥꯡꯗꯣꯛꯈꯤꯕꯁꯨ ꯌꯥꯔꯦ꯫ ꯑꯗꯨꯗꯤ ꯁꯦꯅꯥꯄꯇꯤ, ꯁꯅꯥꯊꯣꯡ ꯃꯌꯥ ꯑꯁꯤꯗ ꯂꯥꯟꯃꯤ ꯂꯣꯏꯅꯃꯛ ꯊꯥꯖꯤꯜꯂꯒ ꯊꯝ꯫ ꯍꯣꯏ, ꯏꯅꯤꯡꯊꯧ꯫ ꯂꯥꯟꯃꯤꯁꯤꯡ, ꯅꯈꯣꯏ ꯁꯅꯥꯊꯣꯡ ꯑꯆꯧꯕ ꯃꯅꯥꯛ ꯑꯁꯤꯗ ꯂꯣꯏꯅ ꯆꯪꯁꯤꯜꯂꯒ ꯉꯥꯛꯎ꯫ ꯑꯁꯨꯝꯅ ꯂꯥꯟꯃꯤꯁꯤꯡ ꯑꯗꯨꯁꯨ ꯁꯅꯥꯊꯣꯡ ꯑꯆꯧꯕꯒꯤ ꯃꯅꯥꯛꯇ ꯂꯣꯏꯅ ꯆꯪꯁꯤꯜꯂꯒ ꯂꯩꯅꯈꯤꯔꯝꯃꯤ꯫ ꯈꯦꯜꯇꯥ ꯂꯩꯕꯥꯛ ꯑꯁꯤꯒꯤ ꯂꯥꯟꯃꯤꯁꯤꯡꯁꯨ ꯌꯥꯝꯗ꯭ꯔꯕꯗ 1000ꯃꯨꯛ ꯑꯣꯏꯔꯝꯒꯅꯤ꯫ ꯃꯩꯇ꯭ꯔꯄꯥꯛ ꯂꯩꯕꯥꯛꯀꯤ ꯂꯥꯟꯃꯤꯁꯤꯡꯗꯒꯤ ꯇꯪꯈꯥꯏ ꯑꯃ ꯍꯦꯜꯂꯤꯕꯅꯤ꯫ ꯑꯗꯨꯕꯨ ꯈꯦꯜꯇꯥꯒꯤ ꯂꯥꯟꯃꯤꯁꯤꯡ ꯅꯣꯡꯁꯥ ꯂꯥꯟꯃꯤꯁꯤꯡꯒꯤ ꯂꯥꯟ ꯈꯨꯁꯣꯛꯅ ꯑꯁꯤ ꯎꯕꯗ ꯈꯤꯇꯪꯗꯤ ꯈꯧꯇꯛꯇꯤ ꯆꯥꯅꯔꯝꯃꯤ꯫ ꯅꯣꯡꯁꯥ ꯂꯥꯟꯃꯤꯁꯤꯡꯒꯤ ꯂꯨꯆꯤꯡꯕ ꯄꯣꯔꯩꯈꯣꯝꯕ ꯑꯗꯨꯁꯨ ꯃꯁꯥꯒꯤ ꯈꯨꯠꯁꯨ ꯊꯥꯡꯁꯥꯡ ꯑꯗꯨ ꯇꯥꯈꯤꯕꯗꯒꯤ ꯇꯨꯡꯗ ꯌꯦꯞꯄꯛꯂꯤꯕ ꯇꯤꯃꯦꯟꯇꯥ ꯑꯗꯨꯕꯨ ꯈꯨꯠꯂꯩ ꯊꯨꯅ ꯁꯠꯇꯣꯛꯂꯒ ꯃꯃꯥꯡꯗ ꯆꯦꯟꯁꯤꯜꯂꯛꯄ ꯌꯦꯛꯅꯕꯒꯤ ꯂꯥꯟꯃꯤ ꯑꯅꯤ ꯇꯥꯅ ꯊꯤꯜꯂꯒ ꯍꯥꯠꯇꯣꯛꯂꯝꯃꯤ꯫ ꯁꯣꯝꯗꯅ ꯀꯪꯂꯩ ꯉꯥꯛꯄ ꯑꯗꯨꯁꯨ ꯌꯦꯛꯅꯕꯒꯤ ꯂꯥꯟꯃꯤ ꯑꯗꯨꯛꯀꯤ ꯃꯇꯤꯛ ꯌꯥꯝꯕꯅꯤꯅ ꯃꯁꯥꯒꯤ ꯈꯨꯠꯁꯨ ꯊꯥꯡꯁꯥꯡ ꯑꯗꯨ ꯌꯦꯞꯁꯤꯜꯂꯒ ꯇꯤꯃꯦꯟ ꯇꯥꯅ ꯑꯣꯏꯅ ꯌꯦꯛꯅꯕꯁꯤꯡ ꯑꯗꯨꯕꯨ ꯍꯥꯠꯂꯝꯃꯤ꯫ ꯑꯁꯨꯝꯅ ꯇꯧꯗꯨꯅ ꯅꯣꯡꯁꯥ ꯂꯥꯟꯃꯤ ꯑꯅꯝꯕꯅ ꯃꯇꯥꯡ ꯃꯇꯝꯒꯤ ꯃꯇꯨꯡ ꯏꯟꯅ ꯃꯁꯥꯗ ꯌꯦꯞꯄꯛꯄ ꯈꯨꯠꯂꯥꯏꯁꯤꯡ ꯁꯤꯟ ꯁꯤꯟꯗꯨꯅ ꯌꯦꯛꯅꯕꯁꯤꯡ ꯃꯥꯌꯣꯛꯅꯔꯝꯃꯤ꯫ ꯉꯥꯏꯍꯥꯛ ꯁꯣꯛꯅꯔꯛꯄ ꯑꯁꯤꯗ ꯅꯨꯃꯤꯠ ꯇꯥꯁꯤꯜꯂꯛꯂꯝꯃꯤ꯫ ꯅꯨꯃꯤꯠ ꯇꯥꯁꯤꯜꯂꯛꯄꯒꯤ ꯇꯥꯟꯖꯥ ꯑꯁꯤ ꯂꯧꯔꯗꯨꯅ ꯀꯪꯂꯩ ꯉꯥꯛꯄꯅ ꯃꯃꯥꯡ ꯊꯥꯔꯒ ꯃꯈꯥꯗ ꯁꯅꯥꯊꯣꯡꯂꯣꯝꯗ ꯌꯦꯛꯅꯕꯒꯤ ꯂꯥꯟꯃꯤꯁꯤꯡ ꯍꯥꯠ ꯍꯥꯠꯇꯨꯅ ꯆꯪꯁꯤꯜꯂꯝꯃꯤ꯫ ꯑꯗꯨꯒ ꯃꯊꯛꯇ ꯂꯩꯔꯤꯕ ꯅꯣꯡꯁꯥꯒꯤ ꯂꯥꯟꯃꯤꯁꯤꯡ ꯑꯗꯨꯕꯨ ꯈꯔ ꯑꯃꯅ ꯃꯈꯣꯏꯒꯤ ꯌꯦꯛꯅꯕꯒꯤ ꯂꯥꯟꯃꯤꯁꯤꯡꯒ ꯂꯥꯟꯊꯦꯡꯅꯔꯝꯃꯤ꯫ ꯑꯗꯨꯒ ꯈꯔ ꯑꯃꯅ ꯁꯅꯥꯊꯣꯡꯂꯣꯝꯗ ꯆꯪꯁꯤꯜꯂꯤꯕ ꯀꯪꯂꯩ ꯉꯥꯛꯄ ꯍꯣꯏꯗ ꯇꯦꯜ ꯀꯌꯥ ꯑꯃ ꯀꯥꯞꯁꯤꯜꯂꯒ ꯌꯦꯛꯅꯕꯒꯤ ꯂꯥꯟꯃꯤꯁꯤꯡ ꯍꯥꯠꯂꯝꯃꯤ꯫ ꯃꯔꯛ ꯑꯁꯤꯗꯁꯨ ꯇꯦꯟꯖꯩ ꯃꯇꯣꯟꯗ ꯃꯩ ꯆꯨꯔꯒꯁꯨ ꯀꯥꯞꯁꯤꯜꯂꯛꯂꯝꯃꯤ꯫ ꯅꯤꯡꯊꯧ ꯆꯇ꯭ꯔꯄꯇꯤꯅ ꯃꯅꯨꯡꯗ ꯁꯣꯛꯅꯔꯤꯕ ꯂꯥꯟꯐꯝ ꯑꯁꯤ ꯃꯈꯣꯏꯅ ꯍꯟꯕꯒꯤ ꯃꯑꯣꯡ ꯑꯃꯨꯛ ꯎꯔꯛꯄ ꯑꯁꯤꯗ ꯁꯦꯅꯥꯄꯇꯤꯗ ꯑꯁꯨꯝꯅ ꯍꯥꯏꯔꯝꯃꯤ꯫ ꯁꯦꯅꯥꯄꯇꯤ, ꯊꯣꯡꯖꯥꯎ ꯑꯆꯧꯕ ꯑꯁꯤ ꯌꯥꯔꯣꯏ꯫ ꯃꯈꯣꯏꯅ ꯑꯗꯨꯃꯛ ꯍꯥꯡꯈ꯭ꯔꯒꯅꯤ꯫ ꯑꯗꯨꯅ ꯅꯍꯥꯛ ꯃꯈꯥ ꯑꯁꯤꯗ ꯀꯨꯝꯊꯔꯒ ꯑꯩꯈꯣꯏꯒꯤ ꯂꯥꯟꯃꯤ ꯃꯌꯥꯝ ꯑꯁꯤꯕꯨ ꯂꯨꯆꯤꯡꯂꯒ ꯌꯦꯛꯅꯕꯒꯤ ꯂꯥꯟꯃꯤꯁꯤꯡ ꯑꯁꯤꯒ ꯃꯥꯌꯣꯛꯅꯅꯕ ꯇꯧꯔꯨꯔꯣ, ꯁꯦꯅꯥꯄꯇꯤ꯫ ꯍꯣꯏ, ꯅꯤꯡꯊꯧ, ꯅꯅꯥꯏ ꯀꯨꯝꯊꯖꯔꯒꯦ꯫ ꯑꯗꯨ ꯏꯅꯤꯡꯊꯧ, ꯋꯥꯈꯜ ꯋꯥꯕꯤꯒꯅꯨ꯫ ꯑꯩꯈꯣꯏꯒꯤ ꯂꯥꯟꯃꯤ ꯌꯥꯝꯅ ꯂꯩꯔꯤꯁꯤꯗꯤ, ꯏꯅꯤꯡꯊꯧ꯫ ꯃꯣꯏꯅ ꯆꯪꯁꯤꯜꯂꯒ ꯑꯩꯈꯣꯏꯒꯤ ꯂꯥꯟꯃꯤ ꯃꯌꯥꯝꯁꯦ ꯂꯣꯏꯁꯤꯟꯕ ꯉꯝꯃꯣꯏꯅꯦ, ꯏꯅꯤꯡꯊꯧ꯫ ꯁꯦꯅꯥꯄꯇꯤ, ꯈꯣꯡ ꯂꯩꯊꯨꯔꯣ꯫ ꯑꯩꯍꯥꯛꯀꯤ ꯃꯥꯏꯀꯩ ꯑꯁꯤꯗ ꯆꯪꯁꯤꯜꯂꯛꯄ ꯉꯝꯗꯅꯕ ꯑꯩꯍꯥꯛꯅ ꯊꯤꯡꯂꯒꯦ꯫ ꯑꯁꯨꯝꯅ ꯁꯦꯅꯥꯄꯇꯤ ꯑꯁꯣꯛꯁꯨ ꯃꯈꯥꯗ ꯀꯨꯝꯊꯈꯤꯔꯝꯃꯤ꯫ ꯀꯪꯂꯩ ꯉꯥꯛꯄ ꯑꯃꯗꯤ ꯅꯣꯡꯁꯥꯒꯤ ꯂꯨꯆꯤꯡꯕ ꯄꯣꯏꯔꯩꯈꯣꯝꯕ, ꯃꯈꯣꯏ ꯑꯅꯤꯅ ꯂꯨꯆꯤꯡꯉꯒ ꯌꯦꯛꯅꯕ ꯍꯥꯠꯂ ꯍꯥꯠꯂꯒ ꯆꯪꯁꯤꯜꯂꯛꯄ ꯑꯁꯤꯗ ꯁꯅꯥꯊꯣꯡ ꯑꯆꯧꯕ ꯃꯌꯥꯗ ꯂꯩꯔꯤꯕ ꯈꯦꯜꯇꯥꯒꯤ ꯂꯥꯟꯃꯤꯁꯤꯡ ꯂꯣꯏꯅ ꯍꯥꯠꯇꯣꯛꯑꯝꯃꯤ꯫ ꯑꯗꯨꯒ ꯍꯧꯖꯤꯛꯇꯤ ꯅꯣꯡꯁꯥ ꯂꯥꯟꯃꯤ ꯃꯌꯥꯝ ꯑꯗꯨꯅ ꯁꯅꯥꯊꯣꯡ ꯑꯆꯧꯕ ꯑꯗꯨꯕꯨ ꯍꯥꯡꯇꯣꯔꯛꯂꯝꯃꯤ꯫ ꯑꯁꯨꯝꯅ ꯍꯥꯡꯇꯣꯔꯛꯄ ꯑꯁꯤꯗ ꯃꯄꯥꯟꯗ ꯂꯩꯕ ꯃꯩꯗ꯭ꯔꯄꯥꯛꯀꯤ ꯂꯥꯟꯃꯤꯁꯤꯡ ꯑꯗꯨ ꯆꯪꯁꯤꯟꯕ ꯍꯧꯅꯔꯛꯂꯝꯃꯤ꯫ ꯑꯗꯨꯒ ꯆꯪꯁꯤꯜꯂꯤꯕ ꯂꯥꯟꯃꯤꯁꯤꯡꯅ ꯃꯊꯛꯇꯒꯤ ꯀꯥꯞꯊꯔꯛꯂꯤꯕ, ꯂꯪꯊꯔꯛꯂꯤꯕ ꯃꯌꯥꯝ ꯑꯗꯨ ꯊꯤꯡꯅꯕ ꯃꯩꯗ꯭ꯔꯄꯥꯛꯀꯤ ꯂꯥꯟꯃꯤꯁꯤꯡ ꯃꯅꯤꯡꯗ ꯂꯩꯔꯤꯕꯁꯤꯡ ꯑꯗꯨꯅ ꯇꯦꯜ ꯑꯃꯨꯛ ꯃꯊꯛꯇ ꯀꯥꯞꯁꯤꯜꯂꯒ ꯈꯦꯜꯇꯥ ꯂꯥꯟꯃꯤꯁꯤꯡ ꯑꯃꯨꯛ ꯍꯥꯠꯂꯝꯃꯤ꯫ ꯑꯁꯨꯝꯅ ꯉꯥꯏꯍꯥꯛꯀꯤ ꯃꯇꯨꯡ ꯊꯣꯉꯝꯕꯍꯣꯏ ꯂꯥꯟꯃꯤ ꯃꯌꯥꯝ ꯑꯗꯨ ꯃꯅꯨꯡꯗ ꯂꯣꯏꯅ ꯆꯪꯁꯤꯜꯂꯛꯂꯗꯨꯅ ꯌꯥꯝꯅ ꯑꯀꯟꯕ ꯃꯑꯣꯡꯗ ꯂꯥꯟꯊꯦꯡꯅꯔꯝꯃꯤ꯫ ꯆꯅꯨꯅ ꯂꯨꯆꯤꯡꯗꯨꯅ ꯂꯥꯛꯂꯤꯕ ꯃꯥꯒꯤ ꯅꯨꯄꯤ ꯂꯥꯟꯃꯤ ꯃꯌꯥꯝꯁꯤꯡ ꯑꯗꯨꯕꯨ ꯍꯟꯕ ꯂꯩꯇꯅ ꯊꯧꯅꯥ ꯂꯩꯅ ꯈꯦꯜꯇꯥꯒꯤ ꯂꯥꯟꯃꯤꯁꯤꯡ ꯑꯗꯨꯕꯨ ꯍꯥꯠꯂꯝꯃꯤ꯫ ꯉꯥꯏꯍꯥꯛꯀꯤ ꯃꯇꯨꯡꯗ ꯃꯩꯇ꯭ꯔꯄꯥꯛꯀꯤ ꯂꯥꯟꯃꯤꯁꯤꯡꯅ ꯑꯁꯨꯝ ꯑꯁꯨꯝ ꯂꯥꯛꯁꯤꯜꯂꯛꯄꯒꯤ ꯃꯑꯣꯡ ꯑꯁꯤ ꯎꯕꯗ ꯈꯦꯜꯇꯥꯒꯤ ꯅꯤꯡꯊꯧ ꯌꯥꯎꯅ ꯃꯈꯣꯏꯒꯤ ꯂꯥꯟꯃꯤꯁꯤꯡ ꯃꯅꯤꯡ ꯍꯟꯕ ꯍꯧꯅꯔꯛꯂꯝꯃꯤ꯫ ꯑꯗꯨꯕꯨ ꯂꯥꯏꯕꯛ ꯊꯤꯕꯗꯤ ꯁꯦꯅꯥꯄꯇꯤ ꯑꯁꯣꯛꯀ ꯀꯪꯂꯩ ꯉꯥꯛꯄꯒ ꯃꯈꯣꯏ ꯑꯅꯤ ꯊꯦꯡꯅꯗꯨꯅ ꯑꯀꯟꯕ ꯃꯑꯣꯡꯗ ꯊꯥꯡ ꯌꯥꯟꯊꯠꯅꯔꯝꯃꯤ꯫ ꯑꯗꯨꯕꯨ ꯂꯥꯟꯒꯤ ꯈꯨꯠꯂꯥꯏꯁꯤꯡꯗ ꯃꯁꯤꯡ ꯁꯨꯅ ꯍꯩꯔꯕ ꯀꯪꯂꯩ ꯉꯥꯛꯄꯅ ꯁꯦꯅꯥꯄꯇꯤ ꯑꯁꯣꯛꯄꯨ ꯌꯥꯝꯅ ꯂꯥꯏꯅ ꯂꯨꯔꯦꯜ ꯀꯛꯂꯒ ꯍꯥꯠꯂꯝꯃꯤ꯫ ꯁꯣꯝꯗꯅ ꯅꯤꯡꯊꯧ ꯆꯇ꯭ꯔꯄꯇꯤ ꯑꯗꯨ ꯃꯥꯒꯤ ꯁꯦꯅꯥꯄꯇꯤ ꯁꯥꯗ ꯂꯥꯟꯗ ꯍꯩꯔꯦꯅ ꯂꯩꯔꯤꯕ ꯑꯗꯨ ꯀꯪꯂꯩ ꯉꯥꯛꯄꯅ ꯍꯥꯠꯈꯤꯕ ꯑꯁꯤ ꯎꯕꯗ ꯑꯀꯤꯕ ꯑꯃ ꯐꯥꯎꯅꯔꯛꯂꯝꯃꯤ꯫ ꯅꯤꯡꯊꯧ ꯊꯣꯡꯉꯝꯕ ꯑꯗꯨ ꯃꯥꯒꯤ ꯂꯥꯟꯃꯤꯁꯤꯡꯗ ꯑꯁꯨꯝꯅ ꯂꯥꯎꯔꯒ ꯋꯥ ꯍꯥꯏꯔꯛꯂꯝꯃꯤ꯫ ꯂꯥꯟꯃꯤꯁꯤꯡ! ꯌꯦꯛꯅꯕꯒꯤ ꯂꯥꯟꯃꯤꯁꯤꯡ ꯑꯁꯤ ꯑꯃꯠꯇ ꯍꯤꯡꯅ ꯊꯝꯕ ꯌꯥꯔꯣꯏ꯫ ꯂꯣꯏꯅ ꯍꯥꯠꯇꯣꯛꯀꯗꯕꯅꯤ꯫ ꯑꯗꯨꯒ ꯃꯈꯣꯏꯒꯤ ꯅꯤꯡꯊꯧꯗꯤ ꯍꯤꯡꯅ ꯐꯥꯅꯕ ꯍꯣꯠꯅꯒꯗꯕꯅꯤ꯫ ꯑꯗꯨꯅ ꯅꯈꯣꯏ ꯆꯥꯏꯊꯣꯛꯅꯔꯣ꯫ ꯀꯣꯅꯨꯡ ꯑꯁꯤꯒꯤ ꯃꯅꯨꯡ ꯁꯤꯟꯕ ꯊꯨꯡꯅ ꯀꯣꯏꯆꯠ ꯆꯠꯂꯒ ꯀꯣꯏꯊꯤ ꯊꯤꯒꯗꯕꯅꯤ꯫ ꯈꯦꯜꯇꯥ ꯂꯩꯕꯥꯛꯀꯤ ꯁꯅꯥ ꯀꯣꯅꯨꯡ ꯃꯅꯨꯡ ꯑꯁꯤ ꯂꯥꯟ ꯁꯣꯛꯅꯕꯒꯤ ꯊꯥꯡꯒꯤ ꯃꯈꯣꯟꯅ ꯐꯖꯅ ꯅꯤꯜꯂꯝꯃꯤ꯫ ꯑꯁꯨꯝꯅ ꯂꯥꯟꯐꯝ ꯑꯁꯤ ꯂꯥꯟꯃꯤ ꯃꯁꯤꯡ ꯌꯥꯝꯕꯅꯤꯅ ꯂꯣꯏꯕ ꯅꯥꯏꯔꯝꯗꯦ꯫ ꯑꯗꯨꯕꯨ ꯈꯦꯜꯇꯥꯒꯤ ꯂꯥꯟꯃꯤꯁꯤꯡꯅ ꯃꯁꯤꯡ ꯌꯥꯝꯕ ꯍꯦꯜꯂꯕꯁꯨ, ꯃꯩꯇ꯭ꯔꯄꯥꯛꯀꯤ ꯂꯥꯟꯃꯤ ꯑꯃꯅ ꯈꯦꯜꯇꯥꯒꯤ ꯂꯥꯟꯃꯤ 5-10ꯒ ꯄꯥꯟꯅꯔꯝꯃꯤ꯫ ꯑꯁꯨꯝꯅ ꯄꯥꯟꯅꯔꯛꯄꯅ ꯈꯦꯜꯇꯥꯒꯤ ꯂꯥꯟꯃꯤꯁꯤꯡ ꯃꯌꯦꯡ ꯖꯔ ꯖꯔ ꯇꯥꯔꯛꯂꯝꯃꯤ꯫ ꯅꯤꯡꯊꯧ ꯆꯇ꯭ꯔꯄꯇꯤꯅ ꯅꯥꯀꯜꯗ ꯃꯆꯥꯅꯨꯄꯥ ꯗꯤꯕꯥꯟꯅ ꯂꯥꯟ ꯁꯣꯛꯅꯔꯤꯕ ꯑꯗꯨꯗ ꯑꯁꯨꯝꯅ ꯂꯥꯎꯔꯒ ꯋꯥ ꯍꯥꯏꯔꯛꯂꯝꯃꯤ꯫ ꯗꯦꯕꯥꯟ, ꯌꯦꯛꯅꯕꯒꯤ ꯂꯥꯟꯃꯤꯁꯤꯡ ꯑꯁꯤꯅ ꯑꯩꯈꯣꯏꯗ ꯂꯥꯛꯆꯕ ꯍꯦꯜꯂꯛꯂꯦ꯫ ꯍꯣꯏ, ꯅꯍꯥꯛ ꯍꯥꯟꯅ ꯑꯩꯈꯣꯏꯒꯤ ꯀꯣꯅꯨꯡꯒꯤ ꯑꯔꯣꯟꯕ ꯑꯁꯤꯗ ꯅꯍꯥꯛ ꯍꯥꯟꯅ ꯆꯦꯟꯊꯣꯛꯈ꯭ꯔꯣ, ꯗꯦꯕꯥꯟ꯫ ꯄꯥꯕꯗꯤ ꯆꯦꯟꯊꯣꯛꯈꯤꯔꯣꯏꯗ꯫ ꯅꯍꯥꯛ ꯍꯥꯟꯅ ꯆꯦꯟꯊꯣꯛꯈ꯭ꯔꯣ꯫ ꯄꯥꯕ ꯀꯣꯟꯅ ꯆꯦꯟꯊꯣꯔꯛꯂꯒꯦ꯫ ꯍꯣꯏ, ꯄꯥꯕ꯫ ꯑꯗꯨꯗꯤ ꯅꯆꯥ ꯍꯥꯟꯅ ꯆꯦꯟꯊꯣꯛꯑꯝꯃꯒꯦ꯫ ꯑꯁꯤ ꯍꯥꯏꯔꯒ ꯃꯍꯥꯛꯀ ꯂꯥꯟꯊꯦꯡꯅꯔꯤꯕ ꯃꯩꯇ꯭ꯔꯄꯥꯛꯀꯤ ꯂꯥꯟꯃꯤ ꯑꯗꯨꯕꯨ ꯍꯥꯠꯂꯝꯂꯒ ꯆꯦꯟꯈꯤꯔꯝꯃꯤ꯫ ꯅꯨꯄꯤ ꯂꯥꯟꯃꯤꯁꯤꯡ, ꯑꯁꯣꯝꯗ ꯏꯅꯤꯡꯊꯧꯅ ꯌꯦꯛꯅꯕꯒꯤ ꯅꯤꯡꯊꯧꯒꯤ ꯃꯅꯥꯛꯇ ꯆꯪꯁꯤꯟꯅꯕ ꯍꯣꯠꯅꯔꯤꯕ ꯑꯁꯤꯗ ꯌꯥꯎꯁꯤꯜꯂꯨꯔꯁꯤ ꯂꯥꯛꯑꯣ꯫ ꯑꯁꯤ ꯍꯥꯏꯔꯒ ꯅꯤꯡꯊꯧ ꯊꯣꯡꯉꯝꯕꯒꯤ ꯃꯅꯥꯛꯇ ꯆꯪꯁꯤꯟꯅꯔꯛꯂꯝꯃꯤ꯫ ꯑꯁꯣꯝꯗꯁꯨ ꯅꯤꯡꯊꯧ ꯆꯇ꯭ꯔꯄꯇꯤ ꯑꯗꯨ ꯃꯍꯥꯛꯀꯤ ꯂꯥꯟꯃꯤꯁꯤꯡ ꯑꯗꯨꯒ ꯃꯅꯤꯡ ꯍꯜꯂꯒ ꯆꯦꯟꯕꯅꯤ꯫ ꯑꯗꯨꯕꯨ ꯃꯩꯇ꯭ꯔꯄꯥꯛꯀꯤ ꯂꯥꯟꯃꯤꯁꯤꯡꯅ ꯂꯣꯏꯅ ꯀꯣꯏꯁꯤꯜꯂꯛꯂꯝꯃꯤ꯫ ꯅꯤꯡꯊꯧ ꯊꯣꯡꯉꯝꯕꯅ ꯅꯤꯡꯊꯧ ꯆꯇ꯭ꯔꯄꯇꯤꯅ ꯃꯍꯥꯛꯀꯤ ꯂꯥꯟꯃꯤ ꯃꯌꯥꯝ ꯑꯗꯨꯒꯤ ꯃꯌꯥꯏꯗ ꯂꯩꯔꯤꯕ ꯑꯗꯨꯗ ꯃꯃꯤꯠꯇꯨ ꯃꯨꯟꯅ ꯌꯦꯡꯉꯒ ꯂꯩꯔꯝꯃꯤ꯫ ꯃꯆꯥꯅꯨꯄꯥ ꯉꯥꯟꯕꯅ ꯑꯁꯨꯝꯅ ꯋꯥ ꯍꯪꯉꯛꯂꯝꯃꯤ꯫ ꯕꯥꯕꯥ, ꯂꯩꯍꯧꯔꯤꯕ ꯂꯥꯟꯃꯤꯁꯤꯡꯁꯨ ꯈꯔꯗꯤ ꯑꯗꯨꯝ ꯌꯥꯝꯃꯤꯅꯦ꯫ ꯃꯁꯤ ꯀꯌꯥꯃꯨꯛꯇꯤ ꯑꯣꯏꯔꯝꯒꯅꯤ? ꯃꯁꯤꯡꯁꯤ 5,000-6,000ꯇꯤ ꯑꯣꯏꯔꯝꯒꯅꯤ ꯃꯈꯣꯏ꯫ ꯑꯁꯨꯝꯅ ꯃꯈꯥ ꯇꯥꯅ ꯃꯥꯏꯀꯩ ꯑꯅꯤꯃꯛ ꯈꯨꯠ ꯊꯣꯛꯅꯔꯝꯃꯤ꯫ ꯉꯥꯏꯍꯥꯛ ꯂꯥꯟꯊꯦꯡꯅꯔꯕ ꯃꯇꯨꯡ ꯈꯦꯜꯇꯥꯒꯤ ꯂꯥꯟꯃꯤꯁꯤꯡ ꯑꯗꯨ ꯑꯅꯝꯕꯅ ꯁꯤꯅꯔꯝꯃꯤ꯫ ꯈꯔ ꯑꯃꯅ ꯃꯊ꯭ꯋꯥꯏ ꯍꯤꯡꯅꯕ ꯆꯦꯟꯅꯈꯤ꯫ ꯅꯤꯡꯊꯧ ꯆꯇ꯭ꯔꯄꯇꯤ ꯑꯗꯨ ꯃꯔꯥꯏꯕꯛ ꯊꯤꯕꯅ ꯃꯩꯇ꯭ꯔꯄꯥꯛꯀꯤ ꯂꯥꯟꯃꯤꯁꯤꯡꯅ ꯆꯥꯎꯈ꯭ꯔꯕ ꯈꯦꯜꯇꯥꯒꯤ ꯀꯣꯅꯨꯡ ꯑꯗꯨꯕꯨ ꯍꯥꯟꯅ ꯀꯣꯏꯁꯤꯜꯂꯒ ꯂꯩꯈꯤꯕꯅ ꯅꯤꯡꯊꯧ ꯆꯇ꯭ꯔꯄꯇꯤ ꯑꯗꯨ ꯃꯍꯥꯛꯀꯤ ꯂꯥꯟꯃꯤ ꯈꯔꯒ ꯄꯨꯟꯅ ꯐꯥꯔꯝꯃꯤ꯫ ꯅꯤꯡꯊꯧ ꯊꯧꯉꯝꯕꯁꯨ ꯆꯪꯁꯤꯜꯂꯛꯂꯒ ꯑꯁꯨꯝꯅ ꯋꯥ ꯍꯥꯏꯔꯛꯂꯝꯃꯤ꯫ ꯂꯩꯕꯥꯛ ꯑꯁꯤꯒꯤ ꯅꯤꯡꯊꯧ ꯆꯇ꯭ꯔꯄꯇꯤ, ꯅꯈꯨꯠꯇ ꯄꯥꯏꯔꯤꯕ ꯈꯨꯠꯁꯨ ꯊꯥꯡꯁꯥꯡ ꯑꯗꯨ ꯂꯩꯃꯥꯏꯗ ꯊꯥꯗꯧ, ꯑꯗꯨꯒ ꯑꯩꯈꯣꯏꯗ ꯆꯪꯖꯔꯛꯎ꯫ ꯅꯤꯡꯊꯧ ꯆꯇ꯭ꯔꯄꯇꯤ ꯑꯗꯨ ꯊꯧꯉꯝꯕꯗ ꯃꯃꯤꯠ ꯑꯗꯨꯕꯨ ꯃꯨꯟꯅ ꯌꯦꯡꯂꯒ ꯋꯥ ꯑꯃꯠꯇ ꯈꯨꯝꯃꯛꯂꯝꯗꯦ꯫ ꯑꯣꯏ, ꯑꯩꯅ ꯍꯥꯏꯔꯤꯁꯤ ꯇꯥꯗꯕ꯭ꯔꯥ? ꯅꯈꯨꯠꯇ ꯄꯥꯏꯔꯤꯕ ꯈꯨꯠꯂꯥꯏꯁꯤꯡ ꯑꯗꯨ ꯊꯥꯗꯧ, ꯅꯠꯇ꯭ꯔꯕꯗꯤ ꯅꯈꯣꯏꯒꯤ ꯅꯊ꯭ꯋꯥꯏ ꯂꯣꯏꯅ ꯂꯧꯔꯅꯤ ꯍꯧꯖꯤꯛ꯫ ꯅꯤꯡꯊꯧ ꯆꯇ꯭ꯔꯄꯇꯤꯁꯨ ꯋꯥꯈꯜ ꯃꯨꯟꯅ ꯈꯟꯊꯔꯕ ꯃꯇꯨꯡ, ꯆꯪꯖꯕꯅ ꯐꯔꯅꯤ ꯈꯟꯗꯨꯅ ꯃꯈꯨꯠꯇ ꯄꯥꯏꯔꯤꯕ ꯈꯨꯠꯁꯨ ꯊꯥꯡꯁꯥꯡ ꯑꯗꯨꯕꯨ ꯂꯩꯃꯥꯏꯗ ꯊꯥꯗꯔꯝꯃꯤ꯫ ꯑꯁꯨꯝꯅ ꯊꯥꯗꯕ ꯑꯁꯤꯗ ꯃꯥꯒꯤ ꯃꯅꯥꯛꯇ ꯂꯩꯔꯤꯕ ꯂꯥꯟꯃꯤ ꯈꯔ ꯑꯗꯨꯁꯨ ꯈꯨꯠꯁꯨ ꯊꯥꯡꯁꯥꯡꯁꯤꯡ ꯑꯗꯨꯕꯨ ꯂꯩꯃꯥꯏꯗ ꯂꯣꯏꯅ ꯊꯥꯗꯅꯔꯛꯂꯝꯃꯤ꯫ ꯊꯣꯉꯝ ꯑꯗꯨ ꯈꯨꯠꯁꯨ ꯊꯥꯡꯁꯥꯡꯁꯤꯡ ꯑꯗꯨꯕꯨ ꯊꯥꯗꯈ꯭ꯔꯕꯅꯤꯅ ꯃꯥꯒꯤ ꯂꯥꯟꯃꯤꯁꯤꯡ ꯑꯗꯨꯗ ꯃꯈꯣꯏ ꯑꯗꯨꯕꯨ ꯊꯧꯔꯤꯅ ꯇꯨꯡꯗ ꯃꯈꯨꯠꯁꯤꯡ ꯑꯗꯨꯕꯨ ꯇꯨꯡꯕꯨꯅꯧ ꯍꯥꯏꯅ ꯌꯥꯊꯪ ꯄꯤꯔꯝꯃꯤ꯫ ꯑꯁꯨꯝꯅ ꯂꯥꯟꯃꯤꯁꯤꯡ ꯑꯗꯨꯁꯨ ꯅꯤꯡꯊꯧ ꯆꯇ꯭ꯔꯄꯇꯤ ꯑꯃꯗꯤ ꯂꯥꯟꯃꯤ ꯈꯔ ꯑꯗꯨ ꯃꯈꯨꯠ ꯄꯨꯜꯂꯗꯨꯅ ꯃꯣꯏꯒꯤ ꯀꯩꯁꯨꯝꯁꯪꯗ ꯊꯝꯃꯨꯅꯕ ꯄꯨꯁꯤꯟꯈꯤꯔꯝꯃꯤ꯫ ꯊꯣꯉꯝꯕ ꯑꯗꯨ ꯄꯨꯝꯅꯃꯛꯁꯤꯡ ꯑꯗꯨꯕꯨ ꯌꯦꯡꯅ ꯌꯦꯡꯅ ꯋꯥꯈꯜ ꯑꯃ ꯈꯜꯂꯛꯂꯗꯨꯅ ꯃꯍꯥꯛꯀꯤ ꯂꯥꯡꯖꯤꯡ ꯄꯨꯔꯦꯜꯗ ꯑꯁꯨꯝꯅ ꯋꯥ ꯍꯥꯏꯔꯛꯂꯝꯃꯤ꯫ ꯂꯥꯡꯖꯤꯡ ꯄꯨꯔꯦꯜ ꯑꯉꯝꯕ, ꯅꯍꯥꯛ ꯆꯠꯂꯨ꯫ ꯂꯥꯟꯐꯥꯁꯤꯡ ꯑꯁꯤ ꯃꯣꯏꯒꯤ ꯀꯣꯅꯨꯡ ꯑꯁꯤ ꯀꯩꯁꯨꯝꯁꯪꯗ ꯊꯝꯒꯅꯨ ꯍꯥꯏꯌꯨ꯫ ꯑꯇꯣꯞꯄ ꯀꯥꯗ ꯇꯣꯈꯥꯏ ꯇꯣꯈꯥꯏ ꯊꯝꯃꯨ꯫ ꯑꯗꯨꯒ ꯃꯈꯣꯏꯒꯤ ꯅꯤꯡꯊꯧ ꯑꯗꯨꯗꯤ ꯃꯇꯣꯝꯇ ꯊꯝꯒꯗꯕꯅꯤꯀꯣ꯫ ꯐꯒꯅꯤ ꯅꯤꯡꯊꯧ, ꯆꯠꯆꯔꯨꯔꯒꯦ꯫ ꯑꯁꯨꯝꯅ ꯀꯪꯂꯩ ꯉꯥꯛꯄ ꯑꯗꯨ ꯏꯟꯅꯔꯗꯨꯅ ꯂꯥꯟꯐꯥꯁꯤꯡ ꯑꯗꯨꯕꯨ ꯀꯥ ꯑꯃꯃꯝꯗ ꯊꯝꯃꯝꯃꯤ꯫ ꯑꯗꯨꯒ ꯅꯤꯡꯊꯧ ꯆꯇ꯭ꯔꯄꯇꯤꯗꯤ ꯃꯥ ꯃꯇꯣꯝꯇ ꯀꯥ ꯑꯃꯗ ꯊꯝꯃꯝꯃꯤ꯫ ꯀꯥ ꯃꯅꯨꯡꯗ ꯂꯩꯅ ꯂꯩꯅ ꯃꯄꯥꯟꯗ ꯂꯥꯟ ꯉꯝꯕꯒꯤ ꯃꯩꯇ꯭ꯔꯄꯥꯛꯀꯤ ꯂꯥꯟꯃꯤꯁꯤꯡꯅ ꯂꯥꯡꯅꯕꯒꯤ ꯍꯔꯥꯎꯕ ꯐꯣꯡꯗꯣꯛꯄꯒꯤ ꯃꯈꯣꯟ ꯇꯥꯕꯗ ꯅꯤꯡꯊꯧ ꯆꯇ꯭ꯔꯄꯇꯤ ꯑꯗꯨ ꯁꯥꯎꯅꯤꯡꯕ ꯄꯣꯛꯂꯝꯃꯤ꯫ ꯑꯗꯨꯒ ꯃꯆꯤꯟꯗ ꯑꯁꯨꯝꯅ, "ꯅꯈꯣꯏ ꯍꯔꯥꯎ, ꯀꯌꯥꯝ ꯀꯨꯏꯅ ꯍꯔꯥꯎꯕꯒꯦ ꯍꯥꯏꯕꯗꯣ ꯌꯦꯡꯉꯨ꯫ ꯑꯩꯅ ꯅꯈꯣꯏꯗ ꯆꯪꯖꯔꯒ ꯂꯩꯔꯤꯕ ꯑꯁꯤ ꯅꯈꯣꯏ ꯍꯌꯦꯡ ꯈꯨꯗꯣꯡ ꯊꯤꯒꯅꯤ ꯍꯥꯏꯕꯗꯤ ꯅꯈꯣꯏꯅꯗꯤ ꯈꯪꯖꯗꯦ꯫" ꯑꯁꯨꯝꯅ ꯁꯣꯜꯂꯒ ꯈꯖꯥꯏꯗꯨ ꯍꯥꯏꯐꯦꯠ ꯆꯤꯡꯂꯒ ꯅꯣꯛꯂꯝꯃꯤ꯫ ꯃꯄꯥꯟꯗ ꯂꯥꯟꯃꯤꯁꯤꯡ ꯑꯗꯨ ꯃꯆꯤ ꯃꯆꯤ ꯄꯨꯜꯂꯒ ꯍꯔꯥꯎꯕ ꯐꯣꯡꯗꯣꯛꯅꯔꯤ꯫ ꯑꯉꯝꯕ ꯀꯪꯂꯩ ꯉꯥꯛꯄ, ꯉꯥꯟꯕ, ꯅꯈꯣꯏ ꯑꯅꯤ ꯑꯩꯈꯣꯏꯒꯤ ꯃꯆꯨ ꯇꯔꯦꯠꯀꯤ ꯐꯤꯔꯥꯜ ꯑꯗꯨ ꯁꯅꯥꯊꯣꯡ ꯑꯆꯧꯕꯒꯤ ꯃꯊꯛ ꯑꯁꯤꯗ ꯑꯃꯨꯛꯇ ꯊꯦꯠꯂꯨꯆꯣ꯫ ꯑꯗꯨꯒ ꯀꯣꯅꯨꯡ ꯑꯁꯤꯒꯤ ꯐꯤꯔꯥꯜ ꯊꯦꯠꯐꯝꯗ ꯑꯩꯈꯣꯏꯒꯤ ꯐꯤꯔꯥꯜ ꯊꯦꯠꯆꯟꯒꯗꯕꯅꯤ꯫ ꯍꯣꯏ ꯄꯥꯕ, ꯊꯦꯠꯆꯔꯨꯔꯒꯦ꯫ ꯑꯗꯣ ꯄꯥꯕ, ꯐꯤꯔꯥꯜ ꯀꯥꯏꯗ ꯂꯩꯒꯦ? ꯀꯅꯥꯅ ꯄꯥꯏꯈꯤꯒꯦ? ꯅꯪꯒꯤ ꯏꯇꯣꯟ ꯆꯥꯎꯊꯣꯏꯅ ꯄꯥꯏꯔꯝꯒꯅꯤ꯫ ꯃꯉꯣꯟꯗꯒꯤ ꯂꯧꯔꯨꯔꯣ꯫ ꯃꯅꯥꯏ ꯆꯥꯎꯊꯣꯏ ꯑꯗꯨ ꯇꯥꯔꯗꯨꯅ ꯀꯪꯂꯩ ꯉꯥꯛꯄ ꯑꯃꯗꯤ ꯉꯥꯟꯕ ꯃꯈꯣꯏ ꯑꯅꯤꯕꯨ ꯀꯧꯔꯒ ꯃꯈꯣꯏ ꯑꯍꯨꯝ ꯐꯤꯔꯥꯜ ꯊꯦꯠꯄ ꯆꯠꯈꯤꯔꯝꯃꯤ꯫ ꯊꯣꯡꯉꯝꯕꯁꯨ ꯃꯥꯒꯤ ꯂꯥꯟꯃꯤ ꯈꯔ ꯇꯧꯔꯒ ꯃꯥꯒꯤ ꯂꯩꯅꯕ ꯃꯐꯝꯁꯤꯡ ꯑꯗꯨꯕꯨ ꯁꯤꯠꯄ ꯁꯦꯡꯕ ꯇꯧꯍꯜꯂꯝꯃꯤ꯫ ꯅꯤꯡꯊꯤꯅ ꯁꯦꯝꯍꯜꯂꯕ ꯃꯇꯨꯡ ꯊꯣꯡꯉꯝꯕꯁꯨ ꯄꯣꯊꯥꯔꯝꯃꯤ꯫ ꯉꯥꯏꯍꯥꯛꯀꯤ ꯃꯇꯨꯡ ꯅꯨꯄꯤ ꯂꯥꯟꯃꯤꯁꯤꯡ ꯑꯗꯨ ꯃꯈꯣꯏꯒꯤ ꯂꯩꯅꯕ ꯃꯐꯝꯁꯤꯡ ꯁꯦꯝꯕ ꯂꯣꯏꯔꯗꯨꯅ ꯂꯦꯝꯕꯤꯅ ꯑꯁꯨꯝꯅ ꯃꯇꯥ ꯆꯅꯨꯗ ꯋꯥꯔꯤ ꯁꯥꯔꯤ꯫ ꯏꯇꯥ, ꯉꯁꯥꯏꯒꯤ ꯑꯩꯈꯣꯏꯅ ꯁꯅꯥ ꯀꯣꯅꯨꯡ ꯃꯅꯨꯡꯗ ꯍꯦꯛ ꯆꯪꯁꯤꯟꯕꯗ ꯂꯩꯔꯝꯕ ꯂꯩꯕꯥꯛꯁꯤꯒꯤ ꯂꯥꯟꯃꯤ ꯃꯌꯥꯝꯗꯣ ꯐꯖꯅꯗꯤ ꯌꯥꯝꯂꯝꯂꯤꯕꯅꯤ꯫ ꯑꯩꯗꯤ ꯃꯗꯨ ꯎꯕꯗ ꯄꯥꯈꯠꯄ ꯄꯣꯛꯂꯛꯂꯤꯕꯅꯤ꯫ ꯏꯇꯥ, ꯅꯪꯇ ꯅꯠꯇꯦ, ꯑꯩꯁꯨꯅꯤ꯫ ꯑꯗꯣ ꯆꯥꯎꯈ꯭ꯔꯕ ꯁꯅꯥ ꯀꯣꯅꯨꯡ ꯃꯅꯨꯡꯁꯦ ꯃꯣꯏꯒꯤ ꯂꯥꯟꯃꯤꯁꯤꯡꯅ ꯀ꯭ꯔꯤꯛ ꯀ꯭ꯔꯤꯛ ꯏꯟꯅꯒꯩ ꯁꯧ ꯁꯥꯔꯒ ꯂꯩꯔꯝꯃꯤ꯫ ꯑꯩꯗꯤ ꯃꯣꯏꯒꯤ ꯂꯥꯟꯃꯤꯁꯤꯡꯁꯦ 1000ꯃꯨꯛ ꯌꯧꯔꯝꯒꯅꯤ ꯈꯜꯂꯤꯕꯣ꯫ ꯏꯇꯥ, ꯑꯩꯁꯨ ꯑꯗꯨꯃꯥꯏꯅ ꯈꯜꯂꯤ꯫ ꯑꯗꯣ ꯃꯣꯏꯒꯤ ꯂꯥꯟꯃꯤ ꯌꯥꯝꯂꯕꯁꯨ ꯑꯩꯈꯣꯏꯒꯤ ꯂꯥꯟꯃꯤꯁꯤꯡꯅ ꯂꯥꯟ ꯁꯣꯛꯅꯕ ꯍꯩꯕꯅꯤꯅ ꯌꯥꯝ ꯂꯥꯏꯅ ꯂꯣꯏꯁꯤꯟꯈꯤꯗꯣ, ꯅꯠꯇ꯭ꯔꯅꯤ ꯏꯇꯥ? ꯏꯇꯥ, ꯂꯣꯏꯁꯤꯟꯈꯤ꯫ ꯑꯗꯣ ꯅꯨꯃꯤꯗꯥꯡ ꯑꯣꯏꯕꯒꯤꯁꯨꯅꯤ꯫ ꯅꯨꯃꯤꯗꯥꯡ ꯑꯣꯏꯁꯤꯜꯂꯛꯄꯗꯨꯗ ꯂꯩꯕꯥꯛꯁꯤꯒꯤ ꯂꯥꯟꯃꯤꯁꯤꯡꯁꯦ ꯃꯀꯣꯛꯇꯤ ꯉꯥꯎꯕꯖꯥꯠꯅꯤ꯫ ꯃꯥꯅꯤ, ꯉꯥꯎꯔꯝꯒꯅꯤ꯫ ꯑꯗꯨꯅꯅꯦ ꯍꯦꯜꯇꯥꯒꯤ ꯁꯅꯥ ꯀꯣꯅꯨꯡ ꯑꯩꯈꯣꯏꯒꯤ ꯈꯨꯠꯇ ꯇꯥꯔꯤꯁꯦ꯫ ꯑꯗꯣ ꯏꯇꯥ, ꯑꯩꯈꯣꯏꯒꯤ ꯅꯨꯄꯤ ꯂꯥꯟꯃꯤꯁꯤꯡꯁꯦ ꯋꯥꯗꯤ ꯋꯥꯔꯝꯃꯅꯤ꯫ ꯋꯥꯔꯕꯁꯨ ꯍꯦꯟꯖꯥꯡ ꯅꯥꯄꯤ ꯁꯦꯝꯕꯗ ꯃꯇꯦꯡ ꯄꯥꯡꯅꯅꯕ ꯈꯔ ꯄꯨꯊꯣꯛꯈ꯭ꯔꯁꯤ꯫ ꯍꯣꯏ, ꯍꯣꯏ, ꯏꯇꯥ, ꯄꯨꯊꯣꯛꯈ꯭ꯔꯁꯤ꯫ ꯃꯊꯪꯒꯤ ꯑꯌꯨꯛꯅꯤ꯫ ꯈꯦꯜꯇꯥ ꯂꯩꯕꯥꯛ ꯑꯁꯤꯒꯤ ꯃꯤꯆꯝ ꯃꯤꯌꯥꯝꯁꯤꯡ ꯑꯗꯨ ꯃꯈꯣꯏꯒꯤ ꯁꯅꯥ ꯀꯣꯅꯨꯡ ꯑꯁꯤ ꯑꯇꯣꯞꯄ ꯂꯩꯕꯥꯛꯅ ꯈꯨꯗꯨꯝ ꯆꯟꯁꯤꯟꯈ꯭ꯔꯕꯅꯤꯅ, ꯅꯨꯡꯇꯤꯒꯤ ꯁꯅꯥ ꯀꯣꯅꯨꯡꯗ ꯂꯥꯛꯑꯒ ꯊꯕꯛ ꯁꯨꯖꯕ ꯂꯥꯛꯄꯁꯤꯡ ꯑꯗꯨ ꯑꯃꯠꯇ ꯂꯥꯛꯅꯔꯝꯗꯦ꯫ ꯑꯗꯨꯕꯨ ꯅꯍꯥ ꯈꯔꯗꯤ ꯃꯈꯣꯏꯒꯤ ꯁꯅꯥ ꯀꯣꯅꯨꯡꯒꯤ ꯐꯤꯕꯝ ꯀꯔꯝ ꯇꯧꯔꯤ ꯍꯥꯏꯕ ꯅꯥꯀꯜꯒꯤ ꯆꯤꯡ ꯑꯗꯨꯗ ꯀꯥꯈꯠꯂꯒ ꯌꯦꯡꯅꯔꯤ꯫ ꯏꯇꯥꯎ, ꯃꯌꯦꯛ ꯁꯦꯡꯅꯗꯤ ꯎꯗꯦ, ꯂꯥꯞꯄꯅꯤꯅ꯫ ꯑꯗꯨꯕꯨ ꯑꯩꯈꯣꯏꯒꯤ ꯁꯅꯥ ꯀꯣꯅꯨꯡꯒꯤ ꯃꯌꯥꯏ ꯃꯇꯣꯟꯗ ꯌꯨꯡꯉꯤꯕ ꯐꯤꯔꯥꯜꯁꯤꯗꯤ ꯑꯩꯈꯣꯏꯒꯤ ꯑꯣꯏꯗ꯭ꯔꯦꯕ ꯏꯇꯥꯎ꯫ ꯑꯇꯣꯞꯄ ꯂꯩꯕꯥꯛꯀꯤ ꯐꯤꯔꯥꯜ ꯑꯣꯏꯅ ꯍꯥꯞꯈ꯭ꯔ ꯃꯥꯜꯂꯦ꯫ ꯅꯠꯇꯦ ꯏꯇꯥꯎ, ꯉꯔꯥꯡ ꯅꯨꯡꯊꯤꯜ ꯑꯩꯈꯣꯏꯅ ꯁꯅꯥ ꯀꯣꯅꯨꯡꯗꯒꯤ ꯊꯣꯛꯂꯛꯄ ꯐꯥꯎꯗꯤ ꯀꯔꯤꯃꯠꯇ ꯇꯧꯍꯧꯗꯕꯅꯤꯅꯦ꯫ ꯑꯗꯨꯒ ꯅꯣꯡꯉꯥꯜꯂꯛꯄ ꯑꯁꯤꯗꯅ ꯑꯇꯣꯞꯄ ꯂꯩꯕꯥꯛꯅ ꯈꯨꯗꯨꯝ ꯆꯜꯂꯒ ꯂꯩꯔꯝꯃꯤꯅꯦ꯫ ꯑꯗꯨꯗꯅꯦ ꯏꯇꯥꯎ, ꯑꯩꯅ ꯉꯛꯏꯁꯦ꯫ ꯑꯗꯨ ꯏꯇꯥꯎ, ꯑꯩꯅ ꯈꯟꯕꯗ ꯉꯔꯥꯡ ꯅꯨꯃꯤꯗꯥꯡ ꯂꯥꯟ ꯑꯁꯦ ꯇꯧꯅꯔꯝꯒꯗꯕ ꯃꯥꯜꯂꯦ꯫ ꯑꯩꯁꯨ ꯃꯥꯜꯂꯦ ꯏꯇꯥꯎ ꯑꯗꯨꯃꯥꯏꯅ꯫ ꯑꯗꯣ ꯑꯩꯅ ꯌꯥꯝꯅ ꯉꯛꯄ ꯑꯃꯁꯨ ꯂꯩ꯫ ꯑꯩꯈꯣꯏꯒꯤ ꯂꯩꯕꯥꯛ ꯑꯁꯤꯒꯤ ꯂꯥꯟꯃꯤ ꯑꯗꯨꯛ ꯌꯥꯝꯅ ꯂꯩꯔꯒ ꯀꯔꯝꯅ ꯑꯇꯣꯞꯄꯒꯤ ꯂꯩꯕꯥꯛꯅ ꯉꯝꯂꯤꯅꯣ? ꯃꯁꯤꯅꯤ ꯏꯇꯥꯎ, ꯑꯩꯅ ꯉꯛꯂꯤꯕ ꯑꯁꯤ꯫ ꯏꯇꯥꯎ, ꯃꯗꯨ ꯌꯦꯛꯅꯕꯒꯤ ꯂꯥꯟꯃꯤꯁꯤꯡ ꯂꯥꯛꯏꯗꯣ ꯑꯩꯈꯣꯏꯗꯒꯤ ꯍꯦꯟꯅ ꯂꯥꯟꯃꯤ ꯃꯁꯤꯡ ꯌꯥꯝꯅ ꯂꯥꯛꯑꯝꯒꯗꯧꯕ ꯃꯥꯜꯂꯦ꯫ ꯑꯗꯣ ꯅꯛꯁꯤꯜꯂꯒ ꯍꯥꯏꯐꯦꯠ ꯌꯦꯡꯉꯨꯁꯤꯔ ꯏꯇꯥꯎ? ꯑꯁ, ꯀꯃꯥꯏꯅ ꯌꯦꯡꯉꯨꯗꯣꯏꯅꯣ? ꯍꯦꯛ ꯅꯛꯁꯤꯜꯂꯨꯕꯗ ꯏꯇꯥꯎ, ꯑꯩꯈꯣꯏ ꯑꯃꯨꯛ ꯐꯥꯈꯤꯗꯣꯏꯅꯤ꯫ ꯅꯠꯇ꯭ꯔꯒꯅ ꯇꯦꯜ ꯀꯥꯞꯊꯣꯔꯛꯇꯅ ꯑꯃꯨꯛ ꯑꯩꯈꯣꯏ ꯄꯨꯂꯞ ꯁꯤꯃꯤꯟꯅꯅꯤꯀꯣ꯫ ꯀꯩꯁꯨ ꯇꯧꯔꯣꯏꯗ꯫ ꯄꯪꯇꯧ ꯇꯧ ꯌꯥꯕꯒꯤ ꯃꯑꯣꯡꯗ꯫ ꯍꯣꯏ ꯏꯇꯥꯎ, ꯏꯇꯥꯎ ꯍꯦꯛ ꯅꯊꯟꯗ ꯆꯪꯉꯒ ꯌꯦꯡꯉꯨꯔꯣ꯫ ꯍꯣꯔꯦꯟ ꯐꯥꯔꯒ ꯃꯣꯏꯒꯤ ꯊꯕꯛ ꯁꯨꯅꯕ ꯑꯣꯏꯅ ꯂꯩꯔꯨꯔꯣ ꯍꯦꯛ꯫ ꯃꯗꯨꯃꯗꯤ ꯁꯣꯏꯗ꯭ꯔꯕꯅꯤ꯫ ꯃꯈꯣꯏꯅꯕꯨ ꯍꯦꯛ ꯐꯥꯈ꯭ꯔꯕ ꯑꯗꯨꯝ ꯃꯤꯅꯥꯏ ꯑꯣꯏꯔꯗꯕꯅꯤ꯫ ꯑꯗꯨꯗꯤ ꯏꯇꯥꯎ, ꯑꯩꯈꯣꯏ ꯍꯜꯋꯥꯏꯅꯕ ꯇꯧꯔꯁꯤ꯫ ꯃꯐꯝꯁꯤꯗ ꯂꯩꯕꯅ ꯀꯔꯤꯝ ꯀꯥꯟꯅꯔꯣꯏ꯫ ꯑꯩꯈꯣꯏꯁꯦ ꯑꯇꯣꯞꯄ ꯂꯩꯕꯥꯛꯀꯤ ꯃꯤꯈꯥ ꯄꯣꯟꯕ ꯍꯥꯏꯕꯗꯣ ꯑꯣꯏꯔꯕꯅꯤꯅꯦꯀꯣ ꯍꯧꯖꯤꯛꯇꯤ꯫ ꯏꯇꯥꯎ, ꯃꯁꯤꯅ ꯑꯃꯨꯛ ꯀꯌꯥꯝ ꯀꯨꯏꯅ ꯄꯣꯟꯒꯗꯧꯔꯤꯕꯖꯥꯠꯅꯣ? ꯏꯇꯥꯎ, ꯏꯁꯣꯔꯅ ꯇꯝꯕ ꯑꯃ ꯃꯔꯥꯏꯅ ꯂꯥꯛꯆꯔꯅꯤ꯫ ꯐꯔꯦ, ꯀꯨꯝꯊꯔꯁꯤ꯫ ꯁꯣꯝꯗ ꯊꯧꯉꯝꯕ ꯑꯗꯨ ꯃꯍꯥꯛꯀꯤ ꯃꯅꯥꯏ ꯆꯥꯎꯊꯣꯏꯅ ꯑꯌꯨꯛꯀꯤ ꯆꯥꯅꯕ ꯁꯦꯝꯂꯗꯨꯅ ꯑꯆꯥ ꯑꯊꯛꯁꯤꯡ ꯑꯗꯨꯕꯨ ꯆꯥꯔꯒ ꯅꯨꯡꯉꯥꯏꯅ ꯂꯩꯔꯝꯃꯤ꯫ ꯂꯩꯃꯔꯦꯝꯕꯤ ꯆꯅꯨ ꯑꯗꯨ ꯃꯄꯨꯔꯣꯏꯕ ꯅꯤꯡꯊꯧꯒꯤ ꯃꯅꯥꯛꯇ ꯂꯥꯛꯂꯗꯨꯅ ꯅꯤꯡꯊꯧꯗ ꯏꯀꯥꯏ ꯈꯨꯝꯅꯕ ꯎꯠꯂꯝꯃꯤ꯫ ꯊꯣꯡꯉꯝꯕꯁꯨ ꯃꯥꯒꯤ ꯂꯣꯏꯅꯕꯤ ꯂꯩꯃꯔꯦꯝꯕꯤꯅ ꯂꯥꯛꯄ ꯑꯁꯤꯗ ꯌꯥꯝꯅ ꯍꯔꯥꯎꯅ, "ꯂꯩꯃꯔꯦꯝꯕꯤ, ꯃꯃꯥ ꯆꯅꯨ, ꯂꯥꯛꯑꯣ, ꯁꯦꯝ ꯂꯐꯣꯏ ꯈꯔ ꯆꯥꯅꯕ ꯇꯧꯁꯤ꯫" ꯆꯅꯨꯁꯨ ꯃꯄꯨꯔꯣꯏꯕꯒꯤ ꯃꯅꯥꯛꯇ ꯐꯝꯂꯒ ꯁꯦꯝ ꯑꯃ ꯂꯧꯈꯠꯂꯒ ꯆꯥꯔꯝꯃꯤ꯫ ꯑꯗꯨꯒ ꯑꯁꯨꯝꯅ, "ꯏꯅꯤꯡꯊꯧ, ꯑꯩꯈꯣꯏ ꯍꯧꯖꯤꯛ ꯃꯈꯥ ꯇꯥꯔꯛꯄ ꯀꯔꯝꯕ ꯂꯩꯕꯥꯛꯇ ꯑꯃꯨꯛ ꯂꯥꯟ ꯇꯥꯒꯗꯧꯔꯤꯕꯅꯣ?" "ꯃꯃꯥ, ꯃꯊꯪꯒꯤ ꯑꯩꯈꯣꯏꯅ ꯂꯥꯟ ꯇꯥꯁꯤꯟꯒꯗꯕ ꯂꯝ ꯑꯁꯤ ꯕꯂꯥꯀꯥ ꯂꯩꯕꯥꯛꯇꯅꯤ꯫ ꯈꯦꯜꯇꯥ ꯂꯩꯕꯥꯛ ꯑꯁꯤꯒꯤ ꯍꯦꯛ ꯊꯪꯅꯕꯗꯅꯤ꯫" "ꯑꯗꯣ ꯕꯂꯥꯀꯥ ꯂꯩꯕꯥꯛꯀꯤ ꯂꯥꯟꯃꯤ ꯃꯁꯤꯡꯅ ꯀꯌꯥꯝ ꯌꯥꯝꯃꯝꯗꯣꯏꯖꯥꯠꯅꯣ?" "ꯃꯃꯥ, ꯃꯗꯨꯗꯤ ꯈꯪꯗ꯭ꯔꯤ꯫ ꯑꯩꯁꯨ ꯂꯥꯟꯃꯤ ꯀꯌꯥꯝ ꯂꯩꯔꯝꯒꯅꯤ ꯍꯥꯏꯕꯗꯣ ꯈꯜꯂꯤꯕꯅꯤ꯫" "ꯑꯗꯣ ꯏꯅꯤꯡꯊꯧ, ꯍꯧꯖꯤꯛ ꯑꯩꯈꯣꯏꯅ ꯐꯥꯔꯒ ꯊꯝꯃꯤꯕ ꯈꯦꯜꯇꯥ ꯂꯩꯕꯥꯛꯁꯤꯒꯤ ꯅꯤꯡꯊꯧꯗ ꯍꯪꯉꯨꯔꯕꯗꯤ ꯈꯪꯒꯗꯧꯕ ꯃꯥꯜꯂꯤ꯫" "ꯉꯥꯏꯍꯥꯛ ꯂꯩꯕꯒ ꯍꯪꯉꯨꯔꯗꯕꯅꯤ꯫" "ꯏꯕꯨꯡꯉꯣ, ꯅꯣꯏ ꯑꯅꯤꯗꯤ ꯀꯥꯏꯗ ꯆꯠꯂꯨꯏꯅꯣ? ꯅꯔꯥꯏꯕꯛꯇ ꯍꯨꯃꯥꯡꯒ ꯆꯦꯟꯊꯔꯒ ꯂꯥꯛꯏꯗꯤ?" "ꯏꯃꯥ, ꯍꯧꯖꯤꯛ ꯂꯥꯟꯃꯤꯁꯤꯡꯅ ꯑꯁꯤꯕ ꯍꯛꯆꯥꯡꯈꯩ ꯃꯐꯝ ꯑꯃꯗ ꯇꯥꯁꯤꯜꯂꯨꯕ ꯑꯗꯨꯗ ꯑꯩꯈꯣꯏꯅ ꯂꯥꯟꯃꯤ ꯈꯔꯒ ꯇꯧꯔꯒ ꯑꯩꯈꯣꯏꯒꯤ ꯂꯥꯟꯃꯤ ꯃꯁꯤꯡ ꯀꯌꯥꯝ ꯁꯤꯒꯦꯗꯣ ꯌꯦꯡꯉꯨꯕꯅꯦ, ꯏꯃꯥ꯫" "ꯍꯧꯖꯤꯛꯇꯤ ꯃꯁꯤꯡ ꯊꯤꯕ ꯂꯣꯏꯔꯕ ꯅꯠꯇ꯭ꯔꯣ?" "ꯍꯣꯏ, ꯂꯣꯏꯍꯧꯔꯦ ꯄꯥꯕ꯫" "ꯑꯩꯈꯣꯏꯒꯤ ꯂꯥꯟꯃꯤ ꯃꯁꯤꯡꯕꯨ ꯀꯌꯥꯃꯨꯛ ꯌꯥꯝꯅ ꯁꯤꯔꯝꯒꯦ?" "ꯄꯥꯕ, ꯑꯩꯈꯣꯏꯒꯤ ꯂꯥꯟꯃꯤ ꯃꯁꯤꯡꯁꯤ 2000ꯃꯨꯛꯇꯤ ꯁꯤꯔꯝꯃꯤ꯫ ꯑꯗꯨꯒꯤ ꯃꯔꯛ ꯑꯗꯨꯗ ꯏꯃꯥꯒꯤ ꯅꯨꯄꯤ ꯂꯥꯟꯃꯤꯁꯨ 150ꯃꯨꯛ ꯌꯥꯎꯏ꯫" "ꯑꯣ, ꯌꯥꯝꯗꯤ ꯌꯥꯝꯃꯤꯅꯦ ꯁꯤꯔꯝꯃꯤꯁꯦ꯫ ꯑꯗꯨꯕꯨꯗꯤ ꯈꯦꯜꯇꯥ ꯂꯩꯕꯥꯛ ꯑꯁꯤꯒꯤ ꯁꯅꯥ ꯀꯣꯅꯨꯡ ꯑꯁꯤꯗꯤ ꯑꯩꯈꯣꯏꯅ ꯈꯨꯗꯨꯝ ꯆꯟꯁꯤꯟꯕ ꯉꯝꯃꯦꯗꯅ꯫" "ꯑꯁ, ꯄꯥꯝꯗꯤ ꯄꯥꯝꯃꯨꯏꯌꯦ ꯏꯅꯤꯡꯊꯧ꯫" "ꯃꯃꯥ, ꯑꯩꯒꯤ ꯀꯥꯟꯅꯒꯗꯕ ꯑꯣꯏꯖꯕ ꯊꯕꯛ ꯇꯧꯔꯕꯗꯤ ꯑꯩꯉꯣꯟꯗꯒꯤꯁꯨ ꯈꯔꯗꯤ ꯀꯠꯊꯣꯛꯄ ꯇꯥꯕꯅꯤꯅꯦ꯫" "ꯑꯗꯨꯕꯨꯗꯤ ꯆꯨꯝꯕ ꯏꯅꯤꯡꯊꯧ꯫" "ꯄꯥꯕ, ꯉꯔꯥꯡ ꯑꯩꯈꯣꯏꯅ ꯐꯥꯈꯤꯕ ꯂꯥꯟꯐꯝ ꯃꯔꯛ ꯑꯗꯨꯗ ꯂꯩꯕꯥꯛ ꯑꯁꯤꯒꯤ ꯅꯤꯡꯊꯧꯒꯤ ꯃꯆꯥꯅꯨꯄꯥ ꯑꯗꯨ ꯃꯍꯥꯛꯇꯤ ꯌꯥꯎꯕ ꯎꯗꯦ꯫ ꯕꯥꯕꯥ, ꯃꯍꯥꯛꯀꯤ ꯃꯆꯥꯅꯨꯄꯥꯒ ꯑꯃꯠꯇ ꯂꯩꯇꯕ꯭ꯔꯥ? ꯂꯩꯕꯅꯤ, ꯑꯃꯈꯛꯇꯤ꯫ ꯑꯗꯣ ꯉꯔꯥꯡꯒꯤ ꯂꯥꯟꯐꯝ ꯃꯔꯛ ꯑꯗꯨꯗ ꯌꯥꯎꯗꯕꯗꯤ ꯆꯦꯜꯂꯝꯃꯅꯤ꯫ ꯁꯣꯏꯗꯅ ꯃꯥꯡꯖꯧꯅꯅ ꯆꯦꯜꯂꯝꯃꯅꯤ꯫ ꯑꯣ, ꯑꯗꯨꯗꯤ ꯃꯍꯥꯛꯀꯤ ꯃꯆꯥꯅꯨꯄꯥ ꯑꯗꯨꯗꯤ ꯃꯔꯥꯏꯕꯛ ꯑꯣꯟꯊꯣꯛꯅ ꯐꯈ꯭ꯔꯦꯗ꯫ ꯑꯗꯨ ꯄꯥꯕ, ꯀꯔꯝꯕ ꯂꯩꯕꯥꯛꯇ ꯀꯔꯤ ꯅꯨꯃꯤꯠꯇ ꯑꯃꯨꯛ ꯂꯥꯟ ꯇꯥꯁꯤꯟꯗꯣꯏꯅꯣ? ꯅꯣꯡ ꯅꯤꯅꯤꯗꯤ ꯂꯩꯒꯤꯅꯤ꯫ ꯑꯗꯨ ꯃꯊꯪꯒꯤ ꯂꯩꯕꯥꯛꯇ ꯂꯥꯟ ꯆꯪꯒꯗꯕꯅꯤ꯫ ꯏꯅꯤꯡꯊꯧ, ꯉꯁꯥꯏꯗꯒꯤ ꯑꯩꯅ ꯁꯨꯝ ꯈꯟꯖꯕꯅꯤ, ꯑꯩꯈꯣꯏꯅ ꯉꯥꯏꯍꯥꯛ ꯂꯩꯔꯒ ꯈꯦꯜꯇꯥ ꯂꯩꯕꯥꯛꯁꯤꯒꯤ ꯅꯤꯡꯊꯧꯗ ꯋꯥꯍꯪ ꯄꯥꯎꯍꯪ ꯈꯔ ꯇꯧꯅꯤ ꯍꯥꯏꯕꯗꯣ꯫ ꯃꯥꯗꯤ ꯂꯩꯕꯥꯛꯁꯤꯒꯤ ꯅꯤꯡꯊꯧꯅꯤ, ꯏꯀꯥꯏ ꯈꯨꯝꯅꯕ ꯎꯠꯄ ꯑꯣꯏꯅ ꯇꯧꯗꯕꯅ ꯐꯅꯤ ꯈꯜꯂꯤ꯫ ꯑꯗꯨꯒ ꯑꯩꯈꯣꯏꯅ ꯂꯩꯕꯥꯛꯁꯤꯒꯤ ꯅꯤꯡꯊꯧꯗ ꯍꯪꯒꯗꯕ ꯋꯥ, ꯂꯥꯟꯃꯤ ꯃꯁꯤꯡ ꯀꯌꯥꯝ ꯌꯥꯝꯃꯤ, ꯁꯅꯥ ꯀꯣꯅꯨꯡꯒꯤ ꯃꯑꯣꯡ ꯃꯇꯧꯁꯤꯡꯗꯨ ꯈꯦꯜꯇꯥ ꯂꯩꯕꯥꯛꯁꯤꯒꯤ ꯁꯅꯥ ꯀꯣꯅꯨꯡꯒꯤ ꯃꯑꯣꯡ ꯃꯇꯧꯒ ꯍꯥꯏꯐꯦꯠ ꯃꯥꯟꯅꯔꯝꯒꯅꯤ꯫ ꯍꯣꯏ, ꯂꯩꯃꯔꯦꯝꯕꯤ꯫ ꯍꯪꯗ꯭ꯔꯕꯁꯨ ꯌꯥꯕꯖꯥꯠꯅꯤ꯫ ꯂꯥꯟꯃꯤ ꯃꯁꯤꯡꯀꯥꯗꯣ ꯑꯩꯈꯣꯏꯗꯒꯤ ꯍꯦꯟꯅ ꯑꯗꯨꯝ ꯌꯥꯝꯃꯝꯒꯅꯤ꯫ ꯑꯗꯨꯅꯤ, ꯑꯗꯨꯝ ꯌꯥꯝꯃꯝꯃꯗꯕꯅꯤ꯫ ꯀꯪꯂꯩꯉꯥꯛꯄ, ꯉꯥꯟꯕ, ꯅꯈꯣꯏ ꯑꯅꯤ ꯂꯥꯟꯃꯤꯁꯤꯡ ꯈꯔ ꯌꯦꯡꯁꯤꯜꯂꯨꯅꯕ ꯇꯧ꯫ ꯑꯗꯣ ꯉꯁꯤꯗꯤ ꯆꯥꯛꯀꯥꯗꯣ ꯉꯟꯅ ꯊꯣꯡꯍꯜꯂꯣ꯫ ꯍꯣꯏ ꯄꯥꯕ, ꯅꯆꯥ ꯌꯦꯡꯁꯤꯟꯖꯔꯨꯔꯒꯦ꯫ ꯃꯃꯥ, ꯅꯪꯕꯨ ꯉꯔꯥꯡꯒꯤ ꯂꯥꯟꯐꯝ ꯑꯗꯨꯗ ꯀꯃꯥꯏ ꯇꯧꯒꯦ? ꯑꯍꯥꯟꯕꯅꯤꯅ ꯄꯥꯈꯠꯄꯒ ꯄꯣꯛꯇꯕ꯭ꯔꯥꯅꯦ? ꯄꯥꯈꯠꯄ ꯄꯣꯛꯑꯦ꯫ ꯁꯅꯥ ꯀꯣꯅꯨꯡ ꯃꯅꯨꯡꯁꯤꯗ ꯍꯦꯛ ꯆꯪꯁꯤꯟꯕꯗ ꯂꯥꯟꯃꯤ ꯃꯌꯥꯝ ꯂꯩꯔꯝꯕꯗꯨꯗ꯫ ꯑꯗꯨꯕꯨ ꯂꯥꯟ ꯁꯣꯛꯅꯔꯕ ꯀꯥꯟꯗꯗꯤ ꯀꯩꯁꯨꯝ ꯈꯜꯂꯝꯃꯔꯣꯏꯗ꯫ ꯑꯗꯨꯕꯨꯗꯤ ꯈꯜꯂꯛꯇ꯭ꯔꯦ꯫ ꯅꯥꯀꯜ ꯑꯃꯔꯣꯝꯗ ꯁꯅꯥꯄꯥꯛ ꯂꯩꯕꯥꯛꯇꯅꯤ꯫ ꯅꯤꯡꯊꯧ ꯀꯣꯏꯔꯦꯡ ꯑꯃꯗꯤ ꯂꯥꯡꯖꯤꯡ ꯄꯨꯔꯦꯜ ꯊꯣꯏꯍꯦꯟꯕ, ꯃꯈꯣꯏ ꯑꯅꯤ ꯂꯩꯕꯥꯛ ꯑꯁꯤ ꯃꯔꯝꯗ ꯋꯥ ꯇꯥꯟꯅꯔꯝꯃꯤ꯫ ꯂꯥꯡꯖꯤꯡ ꯄꯨꯔꯦꯜ ꯊꯣꯏꯍꯦꯟꯕꯅ, "ꯏꯅꯤꯡꯊꯧ, ꯍꯧꯖꯤꯛ ꯑꯩꯈꯣꯏ ꯀꯔꯤ ꯊꯕꯛ ꯄꯥꯏꯈꯠꯀꯅꯤ? ꯑꯇꯣꯞꯄ ꯂꯩꯕꯥꯛꯅ ꯑꯩꯈꯣꯏꯒꯤ ꯉꯝꯈꯩ ꯃꯌꯥ ꯈꯨꯜꯁꯤꯡꯗ ꯀꯛ ꯀꯛ ꯍꯧꯔꯒ ꯏꯔꯥꯡ ꯊꯣꯛꯍꯜꯂꯤꯕꯁꯤꯡ ꯑꯁꯦ?" ꯂꯥꯡꯖꯤꯡ ꯄꯨꯔꯦꯜ ꯑꯉꯝꯕ, ꯃꯈꯣꯏꯅ ꯇꯧꯔꯤꯕ ꯊꯕꯛ ꯑꯗꯣ ꯑꯩꯈꯣꯏꯒꯤ ꯂꯩꯕꯥꯛ ꯑꯁꯤꯗ ꯅꯣꯡꯃꯗꯤ ꯁꯣꯏꯗꯅ ꯂꯥꯟ ꯇꯥꯔꯛꯄ ꯁꯣꯏꯗ꯭ꯔꯕꯅꯤ꯫ ꯑꯗꯨꯅ ꯉꯝꯈꯩ ꯃꯌꯥꯒꯤ ꯈꯨꯜꯁꯤꯡ ꯑꯗꯨ ꯉꯥꯛ ꯁꯦꯟꯅꯅꯕ ꯑꯣꯏꯅ ꯑꯩꯈꯣꯏꯒꯤ ꯂꯥꯟꯃꯤ ꯈꯔ ꯂꯩꯍꯜꯂꯨꯔꯣ꯫ ꯍꯣꯏ, ꯅꯤꯡꯊꯧ, ꯃꯗꯨꯅ ꯐꯔꯅꯤ꯫ ꯑꯗꯨꯗ ꯃꯈꯣꯏ ꯊꯥꯕ ꯑꯁꯤ ꯑꯩꯈꯣꯏꯒꯤ ꯂꯨꯆꯤꯡꯕ ꯃꯆꯥ ꯅꯣꯡꯂꯦꯟꯅ ꯂꯨꯆꯤꯡꯍꯟꯗꯨꯅ ꯊꯥꯈ꯭ꯔꯁꯤ, ꯅꯤꯡꯊꯧ꯫ ꯂꯨꯆꯤꯡꯕ ꯃꯆꯥ ꯅꯣꯡꯂꯦꯟ ꯑꯣꯏꯅ ꯊꯥꯈ꯭ꯔꯣ꯫ ꯏꯅꯤꯡꯊꯧ, ꯋꯥꯐꯝ ꯑꯃꯅ, ꯃꯩꯇ꯭ꯔꯄꯥꯛꯀꯤ ꯅꯤꯡꯊꯧ ꯑꯗꯣ ꯃꯍꯥꯛꯀꯤ ꯂꯥꯟꯃꯤ ꯃꯌꯥꯝꯒ ꯂꯣꯏꯅꯅ ꯅꯣꯡꯆꯨꯞ ꯂꯩꯕꯥꯛꯁꯤꯡꯗ ꯂꯥꯟ ꯇꯧꯕ ꯆꯠꯈꯤ ꯍꯥꯏꯅ ꯇꯥꯏ꯫ ꯃꯁꯤꯕꯨ ꯆꯨꯝꯕ꯭ꯔꯥ, ꯏꯅꯤꯡꯊꯧ? ꯑꯆꯨꯝꯕꯅꯤ, ꯑꯉꯝꯕ꯫ ꯃꯍꯥꯛꯀꯤ ꯃꯃꯥꯡꯉꯩꯗꯒꯤ ꯅꯤꯡꯖꯔꯛꯂꯕ ꯃꯪꯂꯥꯟ ꯑꯃꯕꯨ ꯐꯪꯅꯕꯒꯤ꯫ ꯑꯗꯣ ꯏꯅꯤꯡꯊꯧ, ꯃꯩꯇ꯭ꯔꯄꯥꯛꯀꯤ ꯅꯤꯡꯊꯧꯁꯦ ꯏꯅꯤꯡꯊꯧ ꯊꯣꯡꯉꯝꯕꯅ ꯍꯦꯛ ꯑꯣꯏꯔꯛꯄꯗꯒꯤ ꯃꯈꯣꯏꯒꯤ ꯂꯩꯕꯥꯛ ꯑꯁꯤ ꯖꯔ ꯖꯔ ꯆꯥꯎꯈꯠꯈꯤꯗꯣ꯫ ꯂꯥꯟꯃꯤꯁꯨ ꯐꯖꯅ ꯁꯦꯝꯒꯠꯂꯒ ꯂꯥꯟꯃꯤ ꯃꯁꯤꯡ ꯌꯥꯝꯅ ꯂꯩꯍꯜꯂꯤ꯫ ꯑꯉꯝꯕ, ꯅꯍꯥꯛꯅ ꯍꯥꯏꯔꯤꯕꯁꯤꯡ ꯑꯗꯣ ꯂꯣꯏꯅ ꯆꯨꯝ꯫ ꯃꯁꯤ ꯄꯨꯝꯅꯃꯛ ꯑꯁꯤ ꯊꯧꯉꯝꯕ ꯅꯤꯡꯊꯧ ꯃꯍꯥꯛꯅ ꯐꯕꯒꯤ ꯈꯨꯗꯝ꯫ ꯏꯅꯤꯡꯊꯧ, ꯃꯩꯇ꯭ꯔꯄꯥꯛꯀꯤ ꯅꯤꯡꯊꯧꯅ ꯑꯩꯈꯣꯏꯒꯤ ꯂꯩꯕꯥꯛ ꯇꯔꯦꯠ ꯑꯁꯤ ꯄꯨꯟꯁꯤꯟꯕꯒꯤ ꯋꯥ ꯍꯧꯗꯣꯔꯛꯄ ꯑꯗꯣ ꯑꯁꯦꯡꯕꯒꯤ ꯄꯨꯟꯁꯤꯜꯂꯕꯗꯤ ꯐꯒꯗꯕꯅꯤ, ꯏꯅꯤꯡꯊꯧ꯫ ꯑꯩꯈꯣꯏ ꯄꯨꯟꯁꯤꯜꯂꯒ ꯂꯩꯔꯕꯗꯤ ꯑꯇꯣꯞꯄ ꯂꯩꯕꯥꯛ ꯑꯆꯧꯕꯁꯤꯡꯅ ꯑꯩꯈꯣꯏꯗ ꯂꯥꯟ ꯇꯥꯗꯧꯒꯤ ꯇꯧꯔꯒ ꯂꯩꯕꯁꯦ ꯂꯦꯞꯈꯤꯅꯕ꯫ ꯃꯗꯨꯁꯨ ꯌꯥꯝꯅ ꯆꯨꯝꯃꯤ, ꯑꯉꯝꯕ꯫ ꯑꯗꯨꯕꯨꯗꯤ ꯑꯩꯈꯣꯏꯒꯤ ꯅꯤꯡꯊꯧ ꯇꯔꯦꯠ ꯑꯁꯤꯒꯤ ꯃꯅꯨꯡꯗ ꯅꯤꯡꯊꯧ ꯑꯅꯤ ꯑꯍꯨꯝꯗꯤ ꯄꯨꯅꯤꯡꯗꯗꯅ ꯂꯩ꯫ ꯑꯗꯨꯅ ꯑꯩꯈꯣꯏ ꯄꯨꯟꯁꯤꯟꯕ ꯋꯥꯈꯤꯒꯅꯤ꯫ ꯃꯇꯝ ꯈꯔ ꯆꯪꯈꯤꯒꯅꯤ, ꯑꯉꯝꯕ꯫ ꯁꯤꯗꯅꯦ, ꯅꯤꯡꯊꯧ꯫ ꯌꯦꯛꯅꯕ ꯂꯩꯕꯥꯛ ꯑꯆꯧꯕꯅ ꯑꯩꯈꯣꯏꯒꯤ ꯂꯩꯕꯥꯛꯁꯤꯡꯁꯦ ꯈꯨꯗꯨꯝ ꯆꯟꯁꯤꯟꯒꯗꯧꯔꯤꯕꯁꯤ꯫ ꯑꯗꯣ ꯁꯤꯗꯒꯤ ꯁꯤꯗ ꯑꯃꯨꯛ ꯅꯣꯡꯄꯣꯛ ꯂꯩꯕꯥꯛꯁꯤꯡꯗꯣ ꯃꯩꯇ꯭ꯔꯄꯥꯛꯀꯤ ꯃꯈꯥꯗ ꯀꯔꯤꯒꯨꯝꯕ ꯊꯝꯃꯝꯗ꯭ꯔꯕꯗꯤ ꯃꯈꯣꯏꯁꯨ ꯌꯥꯎꯔꯛꯇꯧꯔꯤꯕꯅꯤ꯫ ꯆꯨꯝꯃꯤ, ꯑꯉꯝꯕꯅ ꯍꯥꯏꯔꯤꯕ ꯑꯗꯣ꯫ ꯑꯗꯣ ꯑꯉꯝꯕ, ꯍꯧꯖꯤꯛꯃꯛ ꯑꯩꯈꯣꯏꯒꯤ ꯅꯣꯡꯂꯦꯟꯒꯤ ꯂꯥꯟꯃꯤ ꯇꯦꯡꯒꯣꯜ ꯑꯗꯣ ꯉꯝꯈꯩ ꯃꯅꯥꯛꯀꯤ ꯈꯨꯜ ꯑꯗꯨꯗ ꯊꯥꯔꯨꯅꯕ ꯇꯧ꯫ ꯐꯒꯅꯤ, ꯅꯤꯡꯊꯧ꯫ ꯑꯁꯤ ꯍꯥꯏꯔꯝꯃꯒ ꯅꯤꯡꯊꯧꯗ ꯏꯀꯥꯏ ꯈꯨꯝꯅꯕ ꯎꯠꯂꯝꯂꯗꯨꯅ ꯊꯣꯛꯈꯤꯔꯝꯃꯤ꯫ ꯂꯥꯡꯖꯤꯡ ꯄꯨꯔꯦꯜ ꯊꯣꯏꯍꯦꯟꯕ ꯍꯦꯛ ꯆꯠꯈꯤꯕꯒ ꯅꯤꯡꯊꯧ ꯀꯣꯏꯔꯦꯟꯒꯤ ꯃꯆꯥꯅꯨꯄꯤ ꯊꯣꯏꯕꯤ ꯑꯗꯨ ꯃꯄꯥꯒꯤ ꯅꯥꯛꯇ ꯆꯪꯉꯛꯂꯝꯃꯤ꯫ ꯄꯟꯊꯧ, ꯅꯆꯥ ꯂꯣꯛꯄꯥꯠꯇ ꯏꯟ ꯆꯤꯡꯗꯨꯅ ꯉꯥ ꯐꯥꯕ ꯆꯠꯆꯔꯨꯒꯦ꯫ ꯑꯌꯥꯕ ꯄꯤꯅꯕꯤꯌꯨ꯫ ꯏꯆꯥꯕꯨ ꯀꯅꯥꯒ ꯂꯝꯂꯦꯟ ꯂꯣꯛꯄꯥꯛꯇ ꯉꯥ ꯐꯥꯔꯨꯒꯦ ꯍꯥꯏꯔꯤꯕꯅꯣꯅꯦ? ꯑꯗꯨꯒ ꯀꯔꯤ ꯅꯨꯃꯤꯠꯇ ꯐꯥꯔꯨꯒꯦ ꯍꯥꯏꯔꯤꯕꯅꯣ, ꯏꯆꯥ ꯃꯃꯣꯝ? ꯄꯟꯊꯧ, ꯅꯆꯥꯗꯤ ꯉꯁꯤ ꯑꯣꯏꯅ ꯉꯥ ꯐꯥꯕ ꯆꯠꯆꯔꯨꯒꯦ ꯈꯜꯂꯤꯗꯣ꯫ ꯏꯆꯥ ꯊꯣꯏꯕꯤ, ꯉꯁꯤꯗꯤ ꯆꯠꯂꯨꯔꯅꯨ꯫ ꯍꯌꯦꯡꯒꯤ ꯀꯣꯔꯧ ꯅꯨꯃꯤꯠꯇ ꯑꯣꯏꯅ ꯆꯠꯂꯨ꯫ ꯉꯁꯤ ꯑꯁꯤꯗꯤ ꯄꯟꯊꯧꯅ ꯁꯒꯣꯜ ꯄꯥꯎ ꯊꯥꯔꯗꯨꯅ ꯍꯌꯦꯡ ꯂꯣꯛꯄꯥꯠꯇ ꯇꯝꯕ ꯅꯨꯄꯥ ꯀꯅꯥꯃꯠꯇ ꯈꯣꯡꯗꯥꯔꯛꯇꯅꯕ ꯁꯒꯣꯜ ꯄꯥꯎ ꯌꯥꯊꯪ ꯊꯥꯈ꯭ꯔꯒꯦ꯫ ꯌꯥꯝꯅ ꯅꯨꯡꯉꯥꯏ ꯄꯟꯊꯧ꯫ ꯅꯆꯥꯗꯤ ꯄꯟꯊꯧꯅ ꯐꯅꯤ ꯍꯥꯏꯕꯗꯣ ꯅꯆꯥ ꯌꯥꯖꯔꯦ꯫ ꯑꯗꯨꯅꯤꯗꯅ, ꯏꯆꯥ ꯏꯃꯣꯝꯗꯤ ꯍꯥꯏꯕ ꯏꯟꯕꯤꯅꯤꯗꯣ꯫ ꯑꯗꯣ ꯅꯕꯨꯡ ꯇꯣꯝꯕꯗꯤ ꯀꯗꯥꯏꯗ ꯂꯩꯈ꯭ꯔꯦ? ꯄꯟꯊꯧ, ꯑꯩꯈꯣꯏ ꯏꯕꯨꯡꯗꯤ ꯃꯨꯛꯅꯥ ꯁꯥꯟꯅꯐꯝꯗ ꯃꯨꯛꯅꯥ ꯌꯦꯡꯗꯨꯅ ꯂꯩꯍꯧꯕꯅꯤ꯫ ꯃꯍꯥꯛꯇꯤ ꯌꯦꯡꯕ ꯈꯛꯇꯃꯛ ꯑꯣꯏꯔꯝꯒꯅꯤ꯫ ꯇꯝꯖꯤꯟꯗꯅ ꯈꯣꯠꯆꯤꯟꯗꯅ ꯃꯍꯥꯛꯇꯤ ꯑꯗꯨꯝꯕꯗꯤ ꯑꯃꯠꯇ ꯇꯧꯔꯝꯃꯣꯏ꯫ ꯄꯟꯊꯧ, ꯑꯩꯈꯣꯏꯒꯤ ꯏꯕꯨꯡ ꯇꯣꯝꯕꯁꯦ ꯑꯩꯅ ꯌꯥꯎꯁꯤꯜꯂꯨ ꯍꯥꯏꯕꯁꯨ ꯌꯥꯗꯕꯅꯤ꯫ ꯐꯔꯦ, ꯐꯔꯦ꯫ ꯑꯗꯨꯗꯤꯅꯦ, ꯏꯆꯥ ꯊꯣꯏꯕꯤ, ꯏꯆꯥꯁꯨ ꯅꯁꯥꯒꯤ ꯅꯊꯧꯗꯥꯡ ꯑꯗꯣ ꯇꯧꯖꯔꯨꯔꯣ꯫ ꯆꯠꯂꯣ, ꯆꯠꯂꯣ꯫ ꯄꯟꯊꯧ ꯉꯥꯏꯍꯥꯛ ꯄꯣꯊꯥꯍꯧꯒꯦꯀꯣ꯫ ꯍꯣꯏ, ꯄꯟꯊꯧ꯫ ꯅꯆꯥ ꯊꯣꯛꯆꯔꯨꯈꯤꯒꯦ꯫ ꯅꯤꯡꯊꯧ ꯀꯣꯏꯔꯦꯡꯒꯤ ꯃꯆꯥꯅꯨꯄꯤ ꯊꯣꯏꯕꯤꯕꯨ ꯄꯥꯝꯖꯕ ꯐꯝꯅꯥꯏꯕ ꯑꯃꯒꯤ ꯃꯆꯥꯅꯨꯄꯥ ꯈꯥꯕ ꯑꯗꯨ ꯃꯍꯥꯛꯀꯤ ꯇꯣꯉꯥꯟꯅ ꯁꯦꯝꯖꯕ ꯂꯥꯟꯃꯤ ꯈꯔꯒ ꯄꯨꯟꯗꯨꯅ ꯂꯩꯔꯝꯃꯤ꯫ ꯑꯉꯝꯕ, ꯑꯉꯝꯕ, ꯃꯆꯥ ꯏꯕꯦꯝꯃ ꯊꯣꯏꯕꯤꯗꯤ ꯃꯄꯥꯒꯤ ꯃꯅꯥꯛꯇ ꯆꯪꯈꯤꯕ ꯑꯗꯨ ꯊꯣꯛꯂꯛꯑꯦꯅꯦ, ꯑꯉꯝꯕ꯫ ꯍꯥꯏ, ꯀꯗꯥꯏꯅꯣ ꯂꯥꯛꯏꯕꯣ? ꯎꯗꯦꯗ꯫ ꯑꯉꯝꯕ, ꯑꯥꯗ ꯂꯥꯛꯏꯁꯤꯗꯤ꯫ ꯑꯥꯗ ꯂꯥꯛꯏꯕꯁꯤꯕꯨ ꯎꯕꯤꯗꯕ꯭ꯔꯥꯅꯦ, ꯑꯉꯝꯕ? ꯑꯁ! ꯍꯥꯏ, ꯏꯅꯥꯎꯁꯥ, ꯑꯩꯈꯣꯏ ꯊꯣꯏꯕꯤꯁꯤ ꯐꯖꯃꯟꯗꯅ ꯎꯗ꯭ꯔꯦꯅꯦ꯫ ꯃꯤꯠꯀ ꯁꯣꯛꯈ꯭ꯔꯕ ꯃꯥꯜꯂꯤꯅꯦ꯫ ꯑꯉꯝꯕ, ꯌꯧꯁꯤꯜꯂꯛꯏꯅꯦ, ꯑꯉꯝꯕ꯫ ꯌꯧꯁꯤꯜꯂꯛꯑꯦ ꯍꯥꯏꯕꯅꯤ, ꯑꯉꯝꯕ꯫ ꯑꯩꯈꯣꯏꯒꯤ ꯊꯣꯏꯕꯤꯕꯨ ꯏꯅꯤꯡꯊꯧꯒꯤ ꯃꯅꯥꯛꯇ ꯆꯪꯉꯨꯕꯕꯨ ꯀꯔꯤꯒꯤ ꯑꯣꯏꯔꯕꯅꯣ? ꯅꯠꯇ꯭ꯔꯒ ꯊꯕꯛ ꯏꯪꯈꯥꯡꯒꯤ ꯑꯣꯏꯔꯕꯗꯤ ꯅꯕꯨꯡ ꯈꯥꯕ ꯑꯩ ꯂꯩꯔꯤ, ꯃꯇꯦꯡ ꯄꯥꯡꯖꯒꯦꯗꯅ꯫ ꯏꯕꯨꯡ ꯈꯥꯕ, ꯅꯆꯟ ꯑꯩꯅ ꯄꯟꯊꯧꯒꯤ ꯃꯅꯥꯛꯇ ꯆꯪꯉꯨꯕꯗꯤ ꯍꯌꯦꯡꯒꯤ ꯑꯩꯈꯣꯏꯒꯤ ꯂꯝꯂꯦꯟ ꯂꯣꯛꯄꯥꯠꯇ ꯑꯩꯈꯣꯏꯒꯤ ꯅꯨꯄꯤ ꯃꯌꯥꯝꯅ ꯉꯥ ꯐꯥꯔꯨꯒꯦꯅ ꯍꯥꯏꯔꯨꯕꯅꯤ꯫ ꯑꯦ, ꯌꯥꯝꯅ ꯐꯩꯅꯦ ꯑꯗꯨꯗꯤ꯫ ꯍꯌꯦꯡ ꯂꯣꯛꯄꯥꯠꯇ ꯉꯥ ꯐꯥꯕꯗꯨ ꯌꯥꯎꯖꯈꯤꯅꯦ ꯑꯩꯈꯣꯏꯁꯨ, ꯃꯃꯣꯝ ꯊꯣꯏꯕꯤ꯫ ꯏꯕꯨꯡ ꯈꯥꯕ, ꯑꯩꯈꯣꯏ ꯄꯟꯊꯧꯅ ꯅꯨꯄꯤ ꯉꯥꯛꯇ ꯑꯣꯏꯅ ꯐꯥꯍꯟꯒꯅꯤ ꯍꯥꯏ ꯍꯌꯦꯡꯗꯤ꯫ ꯑꯗꯨꯅ ꯏꯕꯨꯡ ꯍꯣꯏ ꯌꯥꯎꯕ ꯌꯥꯔꯔꯣꯏ꯫ ꯑꯁ, ꯑꯣꯟꯊꯣꯛꯅ ꯅꯨꯡꯉꯥꯏꯇꯦꯗ꯫ ꯑꯩꯅ ꯉꯥ ꯐꯥꯕ ꯌꯥꯎꯖꯅꯤꯡꯉꯤꯁꯤꯒ꯫ ꯍꯣ, ꯀꯣꯟꯅ ꯐꯥꯃꯤꯟꯅꯔꯁꯦ꯫ ꯑꯩ ꯆꯠꯆꯔꯦ꯫ ꯅꯣꯡꯆꯨꯞ ꯂꯩꯕꯥꯛꯂꯣꯝꯗꯅꯤ꯫ ꯈꯦꯜꯇꯥ ꯂꯩꯕꯥꯛꯀꯤ ꯅꯤꯡꯊꯧ ꯆꯇ꯭ꯔꯄꯇꯤꯒꯤ ꯃꯆꯥꯅꯨꯄꯥ ꯗꯦꯕꯥꯟ ꯑꯗꯨ ꯂꯥꯟꯃꯤ ꯈꯔꯒ ꯆꯦꯟꯈꯤꯕ ꯑꯗꯨ ꯍꯧꯖꯤꯛ ꯃꯐꯝ ꯑꯃꯗ ꯃꯃꯥꯍꯣꯏꯒ ꯊꯦꯡꯅꯔꯝꯃꯤ꯫ ꯑꯁꯨꯝꯅ ꯊꯦꯡꯅꯕ ꯑꯁꯤꯗ ꯃꯃꯥꯅ ꯃꯆꯥꯅꯨꯄꯥ ꯗꯦꯕꯥꯟ ꯑꯗꯨꯗ ꯃꯁꯥ ꯃꯎꯗ ꯇꯥꯞ ꯇꯥꯞ ꯄꯥꯏꯔꯗꯨꯅ ꯀꯔꯥꯏꯗ ꯀꯔꯤ ꯁꯣꯛꯄ ꯌꯥꯎꯏ ꯍꯥꯏꯗꯨꯅ ꯌꯦꯡꯉꯝꯃꯤ꯫ ꯏꯃꯥ, ꯅꯆꯥ ꯀꯩꯁꯨ ꯑꯁꯣꯛ ꯑꯄꯟ ꯌꯥꯎꯗꯦꯕ꯫ ꯌꯥꯝꯅ ꯄꯥꯈꯠꯂꯅꯨ꯫ ꯅꯆꯥ ꯍꯤꯡꯅ ꯏꯃꯥꯒꯤ ꯅꯥꯛꯇ ꯁꯤ ꯌꯧꯅ ꯌꯧꯔꯛꯑꯒꯕꯨ ꯀꯔꯤꯒꯤ ꯋꯥꯔꯤꯅꯣ, ꯏꯃꯥ? ꯑꯗꯣ ꯅꯄꯥ ꯅꯤꯡꯊꯧꯗꯤ ꯆꯦꯟꯊꯣꯔꯛꯇꯕ꯭ꯔꯣ? ꯏꯃꯥ, ꯑꯩꯈꯣꯏꯒꯤ ꯏꯄꯥ ꯅꯤꯡꯊꯧꯗꯤ ꯑꯩꯉꯣꯟꯗ ꯍꯥꯟꯅ ꯆꯦꯟꯈ꯭ꯔꯣ ꯍꯥꯏꯔꯝꯃꯒ ꯃꯥꯗꯤ ꯑꯗꯨꯝ ꯌꯦꯛꯅꯕꯒꯤ ꯂꯥꯟꯃꯤꯁꯤꯡꯒ ꯂꯥꯟꯊꯦꯡꯅꯍꯧꯔꯤꯕꯅꯤ꯫ ꯑꯗꯨꯒ ꯅꯄꯥꯅ ꯍꯥꯟꯅ ꯆꯦꯟꯈ꯭ꯔꯣ ꯍꯥꯏꯗꯅ ꯀꯔꯤꯒꯤ ꯅꯪ ꯍꯥꯟꯅ ꯆꯦꯜꯂꯛꯂꯤꯕꯅꯣ? ꯍꯧꯖꯤꯛꯇꯤ ꯅꯄꯥꯗꯣ ꯌꯦꯛꯅꯕꯁꯤꯡꯅ ꯍꯥꯠꯂꯝꯂꯅꯤ꯫ ꯏꯃꯥ, ꯌꯥꯔꯦꯕ ꯀꯞꯄꯅꯣꯕ꯫ ꯑꯩꯈꯣꯏꯒꯤ ꯄꯥꯕ ꯀꯩꯁꯨ ꯇꯧꯔꯝꯃꯣꯏꯌꯦ꯫ ꯅꯥꯀꯟꯗꯒꯤ ꯂꯥꯟꯃꯤ ꯑꯃꯅ ꯆꯪꯁꯤꯜꯂꯛꯂꯒ ꯋꯥ ꯍꯪꯉꯛꯂꯝꯃꯤ꯫ ꯃꯆꯥ ꯏꯕꯨꯡꯉꯣ, ꯍꯧꯖꯤꯛ ꯑꯩꯈꯣꯏ ꯃꯐꯝ ꯀꯗꯥꯏꯗ ꯆꯠꯀꯗꯧꯔꯤꯕꯅꯣ? ꯌꯨꯝꯊꯪꯅꯕ ꯂꯩꯕꯥꯛ ꯕꯂꯥꯀꯥ ꯑꯗꯨꯗ ꯆꯠꯀꯗꯧꯔꯤꯕ꯭ꯔꯥ, ꯃꯆꯥ ꯏꯕꯨꯡꯉꯣ? ꯅꯠꯇꯦ, ꯌꯨꯝꯊꯪꯅꯕ ꯂꯩꯕꯥꯛꯇ ꯑꯩꯈꯣꯏ ꯆꯠꯂꯣꯏ꯫ ꯑꯩꯈꯣꯏ ꯍꯧꯖꯤꯛ ꯃꯐꯝ ꯑꯃꯗ ꯈꯥꯡꯄꯣꯛꯁꯪ ꯁꯥꯔꯒ ꯂꯣꯠꯂꯒ ꯂꯩꯔꯗꯕꯅꯤ꯫ ꯂꯃꯟ ꯈꯨꯝꯕꯒꯤ ꯇꯥꯟꯖꯥ ꯉꯥꯏꯒꯗꯕꯅꯤ꯫ ꯃꯆꯥ ꯏꯕꯨꯡꯉꯣ, ꯌꯨꯝꯊꯪꯅꯕ ꯂꯩꯕꯥꯛꯇ ꯆꯠꯇꯨꯅ ꯃꯇꯦꯡ ꯅꯤꯔꯨꯕꯅ ꯐꯠꯇ꯭ꯔꯥ? ꯃꯗꯨꯒꯤꯁꯨ ꯃꯇꯝ ꯂꯥꯛꯀꯅꯤ꯫ ꯑꯩꯈꯣꯏꯅ ꯍꯧꯖꯤꯛ ꯆꯠꯂꯒ ꯃꯇꯦꯡ ꯅꯤꯔꯨꯕ ꯍꯥꯏꯕꯁꯦ ꯍꯧꯖꯤꯛꯃꯛ ꯍꯦꯛꯇ ꯑꯩꯈꯣꯏꯒꯤ ꯃꯇꯦꯡ ꯄꯥꯡꯉꯛꯀꯗꯕ ꯅꯠꯇꯦ ꯃꯈꯣꯏꯅ꯫ ꯏꯕꯨꯡꯉꯣ, ꯂꯥꯟꯃꯤꯁꯤꯅ ꯍꯥꯏꯔꯤꯕꯁꯤ ꯆꯨꯝꯗ꯭ꯔꯣ? ꯏꯃꯥ, ꯑꯩꯈꯣꯏꯅ ꯌꯨꯝꯊꯪꯅꯕ ꯂꯩꯕꯥꯛꯇ ꯆꯪꯖꯔꯨꯕ ꯍꯥꯏꯕꯁꯦ ꯑꯩꯈꯣꯏꯒꯤ ꯂꯩꯕꯥꯛꯀꯤ ꯑꯃꯗꯤ ꯏꯄꯥ ꯅꯤꯡꯊꯧꯒꯤ ꯃꯤꯡꯆꯠ ꯊꯤꯔꯣꯏꯗ꯭ꯔꯣ, ꯏꯃꯥ? ꯑꯗꯨꯅ ꯃꯇꯝ ꯈꯔ ꯂꯣꯠꯂꯒ ꯂꯩꯔꯁꯤ꯫ ꯀꯌꯥꯝ ꯀꯨꯏꯅꯕꯨ ꯂꯣꯠꯂꯒ ꯂꯩꯅꯤ ꯍꯥꯏꯕꯒꯦꯅꯦ, ꯏꯃꯥ? ꯐꯔꯦ, ꯑꯗꯨꯗꯤ ꯏꯃꯥ ꯋꯥꯔꯦ꯫ ꯉꯥꯏꯍꯥꯛ ꯄꯣꯊꯥꯈꯤꯒꯦ꯫ ꯑꯩꯒꯤ ꯄꯣꯊꯥꯐꯝ ꯁꯦꯝꯍꯜꯂꯛꯎ꯫ ꯑꯗꯨ ꯏꯃꯥ, ꯀꯨꯏꯅꯗꯤ ꯄꯣꯊꯥꯔꯨꯔꯅꯨ꯫ ꯃꯐꯝ ꯑꯁꯤ ꯌꯥꯝꯅ ꯆꯥꯗꯦ꯫ ꯑꯁꯤ ꯍꯥꯏꯔꯒ ꯃꯥꯒꯤ ꯂꯥꯟꯃꯤ ꯈꯔ ꯑꯗꯨꯗ ꯌꯥꯊꯪ ꯇꯧꯔꯗꯨꯅ ꯃꯃꯥꯒꯤ ꯇꯨꯝꯐꯝ ꯁꯦꯝꯍꯜꯂꯝꯃꯤ꯫ ꯈꯦꯜꯇꯥ ꯂꯩꯕꯥꯛꯀꯤ ꯁꯅꯥ ꯀꯣꯅꯨꯡ ꯃꯅꯨꯡꯗꯅꯤ꯫ ꯅꯨꯃꯤꯗꯥꯡꯒꯤ ꯃꯇꯝ ꯑꯁꯤꯗ ꯅꯤꯡꯊꯧ ꯊꯧꯉꯝꯕ, ꯂꯥꯡꯖꯤꯡ ꯄꯨꯔꯦꯜ, ꯀꯪꯂꯩ ꯉꯥꯛꯄ, ꯉꯥꯟꯕ, ꯂꯩꯃꯔꯦꯝ ꯏꯆꯟꯅꯨ, ꯃꯇꯥ ꯂꯦꯝꯕꯤ, ꯅꯣꯡꯁꯥꯒꯤ ꯂꯨꯆꯤꯡꯕ ꯄꯣꯏꯔꯩꯈꯣꯝꯕ ꯑꯃꯗꯤ ꯂꯥꯟꯃꯤ ꯇꯦꯡꯒꯣꯜꯁꯤꯡꯒꯤ ꯂꯨꯆꯤꯡꯕ ꯃꯆꯥ ꯈꯔꯒ ꯄꯨꯜꯂꯒ ꯃꯩꯖꯥꯎ ꯊꯥꯔꯒ ꯃꯩꯗ ꯁꯥꯖꯥꯎ ꯑꯍꯨꯝ ꯃꯔꯤ ꯌꯥꯏꯔꯤꯗꯨ ꯀꯣꯏꯁꯤꯜꯂꯒ ꯅꯨꯡꯉꯥꯏꯕ ꯋꯥꯔꯤ ꯋꯥꯇꯥꯏ ꯁꯥꯟꯅꯗꯨꯅ ꯂꯩꯔꯝꯃꯤ꯫ ꯃꯖꯥ ꯏꯕꯨꯡꯉꯣ ꯉꯥꯟꯕꯅ, ꯍꯥꯏꯒꯨꯝꯗꯅ ꯑꯩꯈꯣꯏ ꯏꯇꯣꯟ ꯈꯥꯒꯦꯝꯕ, ꯏꯇꯣꯟ ꯂꯦꯝꯕ ꯍꯥꯏꯁꯦ ꯑꯍꯜꯗꯤ ꯑꯣꯏꯔꯦ ꯍꯥꯏꯕꯕꯨ ꯅꯍꯥ ꯑꯣꯏꯔꯤꯀꯥꯟꯒꯤ ꯃꯑꯣꯡꯗ ꯑꯗꯨꯝ ꯂꯩꯔꯝꯃꯤꯌꯦ, ꯍꯜꯂꯝꯗ꯭ꯔꯤꯌꯦ꯫ ꯃꯆꯥ ꯏꯕꯨꯡꯉꯣ, ꯃꯁꯤꯗꯤ ꯑꯩꯈꯣꯏꯒꯤ ꯏꯗ ꯑꯗꯨꯝ ꯌꯥꯎꯔꯛꯂꯕꯅꯤꯅ ꯍꯜꯂꯨꯃ ꯌꯥꯗ꯭ꯔꯦꯅꯦ꯫ ꯑꯗꯣ ꯈꯪꯍꯟꯖꯒꯗꯕ ꯑꯃꯅ, ꯑꯩꯈꯣꯏꯒꯤ ꯅꯤꯡꯊꯧꯁꯨ ꯌꯥꯎꯔꯤꯕꯅꯤ꯫ ꯍꯧꯖꯤꯛ ꯑꯩꯈꯣꯏꯒꯤ ꯃꯌꯥꯝ ꯄꯨꯟꯕ ꯑꯁꯤꯗ ꯒ꯭ꯌꯥꯟ ꯇꯥꯕ ꯃꯍꯥꯛꯅ ꯁꯥꯕꯒꯤ ꯋꯥ ꯈꯛꯇꯅꯤ꯫ ꯑꯗꯨꯒꯗꯤ ꯈꯪꯗ꯭ꯔꯦꯗ, ꯏꯇꯣꯟ꯫ ꯑꯗꯣ ꯑꯩꯈꯣꯏꯒꯤ ꯂꯩꯃꯔꯦꯝꯕꯤꯁꯨ ꯒ꯭ꯌꯥꯟꯗꯤ ꯑꯣꯈꯥꯛꯅ ꯇꯥꯃꯟꯗꯦꯗ꯫ ꯃꯆꯥ ꯏꯕꯨꯡꯉꯣ ꯑꯅꯤꯁꯤ ꯃꯌꯨꯝ ꯃꯀꯩ ꯄꯥꯟꯅꯅꯕ ꯅꯨꯄꯤ ꯂꯥꯟꯃꯤ ꯃꯔꯛꯇꯒꯤ ꯅꯤꯡꯊꯤꯖꯕꯤ ꯑꯃ ꯑꯃꯃꯝꯒ ꯈꯜꯂꯒ ꯄꯤꯕꯤꯕ ꯌꯥꯕ ꯑꯗꯨꯗ, ꯑꯁ, ꯑꯩꯈꯣꯏ ꯂꯩꯃꯔꯦꯝꯕꯤꯁꯦ ꯒ꯭ꯌꯥꯟ ꯑꯣꯈꯥꯛ ꯇꯥꯃꯟꯗꯦ ꯍꯥꯏꯔꯤꯕꯁꯤꯅꯤꯀꯣ꯫ ꯇꯥꯗ, ꯑꯩꯅ ꯐꯅ ꯊꯤꯔꯒ ꯄꯤꯔꯁꯨ ꯃꯊꯃꯣꯏꯅ ꯈꯣꯏꯗꯥꯗ꯭ꯔꯗꯤ ꯎꯄꯥꯏ ꯂꯩꯇꯦꯕꯣ꯫ ꯑꯗꯣ ꯇꯥꯗ, ꯇꯥꯗꯈꯣꯏ ꯈꯨꯟꯗ ꯂꯩꯔꯕꯗꯤ ꯑꯝꯇ ꯌꯦꯡꯍꯧꯗꯅ꯫ ꯀꯗꯥꯏꯗꯒꯤ, ꯀꯗꯥꯏꯗꯒꯤ ꯂꯩꯃꯔꯦꯝꯕꯤ? ꯑꯗꯨꯒꯨꯝꯕꯒꯗꯤ ꯑꯩ ꯉꯝꯖꯔꯔꯣꯏꯗ꯫ ꯑꯁ, ꯌꯥꯔꯦꯕ ꯏꯃꯥ꯫ ꯏꯇꯣꯟ ꯈꯥꯒꯦꯝꯕ, ꯌꯥꯔꯦ, ꯀꯩꯗꯧꯔꯒꯦ? ꯑꯩ ꯑꯣꯏꯅ ꯏꯀꯥꯏꯕ ꯑꯃ ꯌꯥꯎꯁꯜꯂꯛꯑꯦꯀꯣ꯫ ꯉꯁꯥꯏꯗꯒꯤ ꯐꯥꯒꯤ ꯇꯧꯅꯔꯤꯕ ꯑꯁꯤ ꯆꯅꯨ ꯍꯣꯏꯒ ꯂꯥꯛꯃꯤꯟꯅꯕ ꯅꯨꯄꯤ ꯂꯥꯟꯃꯤ ꯑꯍꯨꯝ ꯃꯔꯤꯗꯨ ꯊꯋꯥꯏ ꯇꯥꯅ ꯅꯣꯛꯆꯔꯝꯃꯤ꯫ ꯑꯗꯣ ꯑꯩꯈꯣꯏꯒꯤ ꯏꯇꯥꯎ ꯇꯣꯝꯊꯤꯟꯅ ꯉꯁꯤ ꯇꯨꯃꯤꯟꯅ ꯂꯩꯔꯤꯕ ꯑꯁꯤꯕꯨ ꯏꯆꯟ ꯂꯦꯝꯕꯤ ꯌꯥꯎꯔꯛꯄꯒꯤꯔꯣ? ꯅꯠꯇꯦ, ꯃꯍꯥꯛꯄꯨ ꯁꯤꯗ ꯂꯩꯕꯒꯤꯔꯣ? ꯑꯩꯅ ꯇꯨꯃꯤꯟꯅ ꯂꯩꯕꯁꯤꯗ ꯑꯩꯉꯣꯟꯗ ꯑꯃꯨꯛ ꯇꯥꯔꯛꯏꯕ? ꯑꯗꯣ ꯅꯣꯏꯒꯤ ꯃꯔꯛꯇꯨꯗ ꯑꯩ ꯌꯥꯎꯔꯛꯑꯗꯤ ꯐꯤꯕꯝ ꯇꯥꯔꯣꯏ ꯇꯧꯕꯅꯤꯀꯣ꯫ ꯏꯇꯥꯎ, ꯅꯣꯏ ꯑꯅꯤ ꯑꯍꯨꯝꯅ ꯃꯌꯥꯝꯁꯤꯒꯤ ꯃꯍꯨꯠ ꯁꯤꯜꯂꯒ ꯂꯣꯏꯅ ꯂꯥꯡꯉꯒ ꯂꯩꯔꯦꯅꯦ꯫ ꯑꯩꯈꯣꯏꯒꯤ ꯂꯥꯟꯃꯤ ꯅꯍꯥꯁꯤꯡꯒꯤꯁꯨ ꯈꯔ ꯃꯇꯝ ꯄꯤꯌꯨꯗꯅ꯫ ꯂꯨꯆꯤꯡꯕ ꯄꯣꯏꯔꯩꯈꯣꯝꯕꯁꯨ ꯃꯔꯛ ꯑꯁꯤꯗ ꯑꯃꯨꯛ ꯌꯥꯎꯁꯤꯜꯂꯛꯏ꯫ ꯍꯣꯏꯅꯦ, ꯑꯩꯈꯣꯏꯁꯤꯕꯨ ꯋꯥ ꯉꯥꯡꯕꯒꯤ ꯃꯇꯥꯡꯒ ꯄꯤꯔꯕꯗꯤ ꯐꯒꯗꯧꯕꯅꯤ꯫ ꯑꯩꯈꯣꯏ ꯋꯥ ꯉꯥꯡꯕ ꯂꯦꯞꯆꯔꯒꯦ꯫ ꯁꯦ, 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 ꯉꯥꯏꯍꯥꯛ ꯅꯈꯣꯏ ꯑꯃꯨꯛ ꯉꯥꯡꯕ ꯍꯧꯖꯔꯛꯑꯣꯀꯣ꯫ ꯑꯩꯈꯣꯏ ꯑꯃꯨꯛ ꯇꯥꯅꯅꯕ ꯉꯥꯏꯔꯒꯦ꯫ ꯅꯠꯇ꯭ꯔꯥ, ꯏꯇꯥꯎ ꯂꯦꯝꯕ? ꯃꯥꯅꯦ, ꯃꯥꯅꯦ꯫ ꯂꯦꯞꯄꯁꯦ ꯑꯩꯈꯣꯏ ꯑꯃꯨꯛ꯫ ꯑꯗꯣ ꯃꯌꯥꯝ, ꯐꯥꯒꯤꯒꯤ ꯃꯔꯛ ꯊꯠꯅ ꯑꯩ ꯋꯥꯐꯝ ꯑꯃ ꯍꯥꯏꯔꯛꯀꯦ꯫ ꯅꯈꯣꯏ ꯂꯣꯏꯅ ꯇꯥꯔꯣ꯫ ꯑꯩꯈꯣꯏꯁꯦ ꯍꯌꯦꯡꯒꯤ ꯃꯊꯪꯁꯤ ꯕꯥꯂꯀꯥ ꯂꯩꯕꯥꯛ ꯇꯥꯟꯅ ꯂꯥꯟꯒꯤꯗꯃꯛ ꯑꯃꯨꯛ ꯆꯠꯂꯗꯕꯅꯤ꯫ ꯑꯗꯨꯅ ꯑꯩꯈꯣꯏꯒꯤ ꯋꯥꯈꯜ ꯂꯧꯁꯤꯡ ꯅꯤꯡꯊꯤꯅ ꯂꯩꯔꯕ ꯏꯇꯥꯎ ꯇꯣꯝꯊꯤꯟ, ꯂꯦꯝꯕ, ꯈꯥꯒꯦꯝꯕ, ꯅꯈꯣꯏ ꯑꯍꯨꯝꯅ ꯍꯌꯦꯡ ꯑꯌꯨꯛ ꯆꯉꯟ ꯆꯥꯊꯣꯛꯂꯒ ꯕꯥꯂꯀꯥ ꯂꯩꯕꯥꯛ ꯇꯝꯅ ꯆꯠꯂꯒ ꯃꯃꯥꯡꯒꯤ ꯃꯇꯧꯒꯨꯝ ꯁꯅꯥ ꯀꯣꯅꯨꯡꯒꯤ ꯐꯤꯕꯝ, ꯂꯥꯟꯃꯤ ꯀꯌꯥꯝ ꯃꯊꯧ ꯇꯧꯔꯒ ꯂꯩ ꯍꯥꯏꯕꯗꯣ ꯌꯦꯡꯊꯣꯛꯀꯗꯧꯔꯤꯕꯅꯤꯀꯣ ꯏꯇꯥꯎ꯫ ꯍꯟꯗꯛꯁꯨ ꯑꯩꯈꯣꯏ ꯑꯍꯨꯝ ꯑꯃꯨꯛ ꯇꯥꯔꯕ꯭ꯔꯥ? ꯆꯠꯄ ꯇꯥꯕꯅꯤꯗꯅ꯫ ꯏꯅꯤꯡꯊꯧꯅ ꯍꯥꯏꯔꯕꯅꯤꯅ꯫ ꯏꯅꯤꯡꯊꯧꯒꯤ ꯌꯥꯊꯪꯅꯤ꯫ ꯆꯠꯄ ꯇꯥꯕꯅꯤ꯫ ꯑꯔꯤꯕ ꯍꯩꯊꯣꯏ ꯁꯤꯡꯊꯣꯏꯔꯕ ꯂꯥꯟꯃꯤ ꯑꯣꯏꯔꯨꯕꯅꯤꯅ꯫ ꯅꯠꯇ꯭ꯔ ꯏꯇꯥꯎ ꯈꯥꯒꯦꯝꯕ? ꯃꯥꯅꯦ, ꯃꯥꯅꯦ꯫ ꯋꯥ ꯈꯪꯗ꯭ꯔꯕꯅꯤꯅ ꯑꯣꯏꯕ ꯇꯥꯕꯅꯤꯗꯅ꯫ ꯑꯗꯣ ꯍꯣꯔꯦꯟ ꯑꯩꯈꯣꯏꯅ ꯂꯥꯟꯐꯥ ꯐꯥꯔꯒ ꯊꯝꯃꯤꯕ ꯂꯥꯟꯃꯤ ꯈꯔꯗꯣ ꯅꯤꯡꯊꯧꯗꯨꯒꯤꯒ ꯅꯨꯃꯤꯗꯥꯡꯒꯤ ꯆꯥꯅ ꯊꯛꯅꯕꯗꯣ ꯂꯣꯏꯕꯒ ꯊꯤꯟꯖꯤꯜꯂꯨꯔꯒꯅꯦ ꯄꯤꯖꯅꯕ ꯇꯧꯔꯣ ꯏꯇꯥꯎ꯫ ꯆꯥꯛ ꯆꯥꯕ ꯂꯣꯏꯕꯒ ꯇꯨꯝꯊꯈꯤꯅꯕ꯫ ꯍꯣꯏ ꯄꯥꯕ, ꯊꯤꯜꯂꯨꯒꯦ꯫ ꯑꯗꯨ ꯄꯥꯕ, ꯂꯩꯕꯥꯛꯀꯤ ꯅꯤꯡꯊꯧꯒ ꯂꯥꯟꯃꯤ ꯈꯔꯗꯨꯒ ꯃꯁꯥꯒꯤ ꯁꯅꯥ ꯀꯣꯅꯨꯡꯁꯤꯒꯤ ꯀꯩꯁꯨꯝ ꯁꯪꯗꯒ ꯊꯝꯗꯒꯤ ꯀꯥ ꯑꯇꯣꯞꯄꯗ ꯑꯣꯏꯅ ꯊꯝꯃꯤꯁꯤ ꯀꯩꯒꯤꯅꯣ? ꯏꯆꯥ ꯉꯥꯟꯕ, ꯄꯥꯕ ꯍꯥꯏꯒꯦ, ꯅꯈꯣꯏ ꯋꯥꯈꯜ ꯂꯧꯁꯤꯡ ꯑꯣꯏꯖꯅꯕ꯫ ꯑꯩꯈꯣꯏꯅ ꯑꯇꯣꯞꯄ ꯂꯩꯕꯥꯛꯇ ꯂꯥꯟ ꯇꯥꯁꯤꯜꯂꯒ ꯈꯨꯗꯨꯝ ꯆꯜꯂꯗꯨꯅ ꯂꯩꯕꯥꯛ ꯑꯗꯨꯒꯤ ꯅꯤꯡꯊꯧ, ꯑꯉꯝ ꯑꯊꯧ ꯂꯥꯟꯃꯤꯁꯤꯡ ꯐꯥꯕ ꯊꯣꯛꯂꯕꯗꯤ ꯀꯩꯗꯧꯅꯨꯡꯗ ꯃꯣꯏꯒꯤ ꯍꯥꯟꯅ ꯂꯩꯖꯔꯝꯕ ꯀꯩꯁꯨꯝꯁꯪ ꯑꯗꯨꯗ ꯊꯝꯂꯣꯏꯗꯕꯅꯤ꯫ ꯃꯔꯝꯗꯤ ꯀꯩꯁꯨꯝꯁꯪ ꯃꯅꯨꯡ ꯑꯗꯨꯗ ꯑꯔꯣꯟꯕ ꯆꯦꯟꯊꯣꯛꯅꯕ ꯂꯝꯕꯤ ꯁꯣꯏꯗꯅ ꯊꯝꯃꯝꯒꯅꯤ꯫ ꯀꯔꯤꯒꯨꯝꯕ ꯑꯔꯣꯟꯕ ꯂꯝꯕꯤ ꯌꯥꯎꯕ ꯀꯩꯁꯨꯝꯁꯪ ꯑꯗꯨꯗ ꯃꯈꯣꯏꯅ ꯁꯣꯝꯗꯅꯤ ꯍꯥꯏꯅ ꯄꯨꯁꯤꯜꯂꯒ ꯅꯥꯟꯊꯣꯛꯈꯤꯒꯅꯤ꯫ ꯑꯗꯨꯒꯤꯅꯤ ꯑꯩꯈꯣꯏꯅ ꯃꯈꯣꯏꯗ ꯍꯪꯕꯁꯨ ꯇꯧꯗꯅ ꯑꯇꯣꯞꯄ ꯀꯥ ꯀꯥꯁꯤꯡꯗ ꯐꯥꯔꯒ ꯊꯝꯂꯤꯕ ꯑꯁꯤ꯫ ꯍꯣꯏ ꯄꯥꯕ, ꯅꯆꯥ ꯒ꯭ꯌꯥꯟ ꯇꯥꯔꯦ꯫ ꯑꯁꯨꯝꯅ ꯃꯈꯣꯏ ꯃꯌꯥꯝ ꯑꯗꯨ ꯅꯨꯡꯉꯥꯏ ꯅꯨꯡꯉꯥꯏꯔꯕ ꯋꯥꯔꯤ ꯁꯥꯟꯅꯔꯗꯨꯅ ꯑꯋꯥꯕ ꯀꯌꯥ ꯂꯣꯏꯅ ꯀꯥꯎꯈꯤꯔꯝꯃꯤ꯫ ꯃꯊꯪꯒꯤ ꯅꯨꯃꯤꯠꯀꯤ ꯑꯌꯨꯛꯅꯤ꯫ ꯅꯤꯡꯊꯧ ꯊꯧꯉꯝꯕ ꯑꯗꯨ ꯉꯁꯤꯗꯤ ꯈꯦꯜꯇꯥ ꯂꯩꯕꯥꯛ ꯑꯁꯤꯒꯤ ꯐꯥꯖꯤꯜꯂꯒ ꯊꯝꯂꯤꯕ ꯅꯤꯡꯊꯧ ꯆꯠꯇ꯭ꯔꯄꯇꯤꯒꯤ ꯃꯅꯥꯛꯇ ꯂꯐꯣꯏ ꯈꯔ ꯄꯨꯁꯤꯜꯂꯛꯂꯒ ꯆꯪꯉꯛꯂꯝꯃꯤ꯫ ꯊꯧꯉꯝꯕꯅ ꯃꯥꯒꯤ ꯃꯇꯨꯡꯗ ꯏꯟꯅꯔꯛꯂꯤꯕ ꯂꯥꯟꯃꯤꯁꯤꯡ ꯑꯗꯨꯗ ꯃꯄꯥꯟꯗ ꯊꯣꯛꯂꯒ ꯂꯩꯔꯨꯔꯣ ꯍꯥꯏꯗꯨꯅ ꯐꯥꯈꯤꯔꯝꯃꯤ꯫ ꯑꯗꯨꯒ ꯃꯥꯅ ꯄꯨꯔꯛꯄ ꯂꯐꯣꯏ ꯂꯐꯥꯡ ꯑꯗꯨ ꯅꯤꯡꯊꯧ ꯆꯇ꯭ꯔꯄꯇꯤꯒꯤ ꯃꯅꯥꯛꯇ ꯏꯟꯁꯤꯜꯂꯒ ꯄꯤꯔꯝꯃꯤ꯫ ꯅꯤꯡꯊꯧ ꯆꯇ꯭ꯔꯄꯇꯤ, ꯆꯥꯁꯤꯜꯂꯨ꯫ ꯑꯍꯥꯎꯕ ꯂꯐꯣꯏꯅꯤ꯫ ꯑꯩꯈꯣꯏꯒꯤ ꯂꯩꯕꯥꯛꯇ ꯐꯪꯕ ꯂꯐꯣꯏꯅꯤ꯫ ꯅꯤꯡꯊꯧ ꯆꯇ꯭ꯔꯄꯇꯤ ꯑꯗꯨ ꯃꯃꯤꯠ ꯑꯗꯨ ꯊꯧꯉꯝꯕꯗ ꯃꯨꯟꯅ ꯌꯦꯡꯂꯒ ꯂꯐꯣꯏ ꯑꯃ ꯁꯦꯠꯂꯒ ꯆꯥꯔꯝꯃꯤ꯫ ꯅꯤꯡꯊꯧ ꯆꯇ꯭ꯔꯄꯇꯤ, ꯃꯇꯝ ꯈꯔꯗꯤ ꯑꯗꯨꯃꯥꯏꯅ ꯂꯩꯈꯣꯅꯦ꯫ ꯑꯗꯨꯝꯅ ꯂꯩꯕ ꯄꯥꯝꯗ꯭ꯔꯒꯅ ꯑꯩꯈꯣꯏꯒꯤ ꯂꯩꯕꯥꯛꯇ ꯆꯍꯤ ꯈꯨꯗꯤꯡꯒꯤ ꯂꯣꯏꯄꯣꯠ ꯀꯥꯔꯧ꯫ ꯃꯁꯤꯗ ꯌꯥꯅꯔꯕꯗꯤ ꯅꯍꯥꯛꯄꯨ ꯊꯥꯗꯣꯛꯀꯦ꯫ ꯑꯩꯍꯥꯛꯇꯤ ꯀꯩꯗꯧꯕꯒꯤ ꯆꯍꯤ ꯈꯨꯗꯤꯡꯒꯤ ꯅꯈꯣꯏꯒꯤ ꯂꯩꯕꯥꯛꯇ ꯂꯣꯏꯄꯣꯠ ꯀꯥꯒꯗꯧꯔꯤꯕ? ꯀꯥꯔꯣꯏ꯫ ꯅꯈꯣꯏꯒꯤ ꯃꯈꯥꯗ ꯂꯩꯒꯗꯕꯒꯤ ꯁꯔꯨꯛ ꯏꯁꯥ ꯏꯊꯟꯇꯃꯛ ꯑꯗꯨꯃꯛ ꯁꯤꯖꯈ꯭ꯔꯒꯁꯨ꯫ ꯃꯨꯟꯅ ꯈꯜꯂꯨꯗ ꯅꯤꯡꯊꯧ, ꯑꯩꯈꯣꯏꯗꯤ ꯍꯌꯦꯡ ꯕꯂꯥꯀꯥ ꯂꯩꯕꯥꯛꯄꯨ ꯑꯃꯨꯛ ꯈꯨꯗꯨꯝ ꯆꯟꯁꯤꯟꯕ ꯆꯠꯂꯒꯅꯤꯗꯣ꯫ ꯍꯟꯗꯛꯀꯤ ꯂꯥꯟꯐꯝ ꯑꯁꯤꯗꯤ ꯕꯂꯥꯀꯥꯒꯤ ꯅꯤꯡꯊꯧ ꯂꯦꯝꯅ ꯊꯥꯔꯣꯏ꯫ ꯂꯨꯔꯦꯜ ꯀꯛꯂꯒ ꯌꯥꯏꯕꯤ ꯊꯋꯥꯏ ꯂꯧꯒꯅꯤ꯫ ꯉꯝꯂꯕꯗꯤ ꯅꯍꯥꯛꯅ ꯂꯧꯖꯧ꯫ ꯑꯗꯨꯒ ꯀꯔꯤꯒꯨꯝꯕ ꯉꯝꯗ꯭ꯔꯒꯅ ꯅꯍꯥꯛꯀꯤ ꯂꯨꯔꯦꯜ ꯑꯗꯨꯕꯨ ꯑꯣꯏꯅ ꯂꯧꯖꯈꯤꯁꯅꯤ꯫ ꯍꯣꯏ, ꯁꯤꯃꯗꯤ ꯈꯪꯖꯧꯍꯦ ꯅꯤꯡꯊꯧ꯫ ꯌꯦꯡꯅꯕ ꯇꯥꯔꯦꯗꯅ꯫ ꯐꯔꯦ, ꯂꯐꯣꯏꯁꯤꯡ ꯑꯗꯨ ꯅꯕꯨꯛ ꯊꯟꯅ ꯆꯥꯍꯧꯔꯣ꯫ ꯑꯩ ꯊꯣꯛꯑꯦ꯫ ꯑꯁꯤ ꯍꯥꯏꯔꯝꯃꯒ ꯊꯧꯉꯝꯕ ꯑꯗꯨ ꯃꯄꯥꯟꯗ ꯊꯣꯔꯛꯂꯝꯃꯤ꯫ ꯃꯄꯥꯟꯗ ꯊꯣꯛꯈꯤꯕ ꯊꯧꯉꯝꯕ ꯑꯗꯨ ꯅꯤꯡꯊꯧ ꯆꯇ꯭ꯔꯄꯇꯤ ꯑꯗꯨꯅ ꯃꯃꯤꯠ ꯑꯗꯨ ꯈꯥꯅ ꯌꯦꯡꯂꯒ ꯂꯩꯍꯧꯔꯝꯃꯤ꯫ ꯉꯥꯏꯍꯥꯛꯀꯤ ꯃꯇꯨꯡ ꯇꯣꯝꯊꯤꯟ, ꯂꯦꯝꯕ, ꯈꯥꯒꯦꯝꯕ ꯃꯈꯣꯏ ꯑꯗꯨ ꯊꯧꯉꯝꯕꯒꯤ ꯃꯅꯥꯛꯇ ꯂꯥꯛꯂꯝꯃꯤ꯫ ꯊꯧꯉꯝꯕꯁꯨ ꯃꯈꯣꯏ ꯑꯍꯨꯝ ꯂꯥꯛꯂꯤꯕ ꯑꯗꯨꯕꯨ ꯎꯔꯗꯨꯅ ꯃꯥꯅ ꯍꯥꯟꯅ ꯀꯧꯔꯛꯂꯝꯃꯤ꯫ "ꯏꯇꯥꯎ, ꯅꯈꯣꯏ ꯑꯍꯨꯝ ꯂꯥꯛꯂꯕ꯭ꯔꯥ? ꯕꯂꯥꯀꯥ ꯂꯩꯕꯥꯛꯇ ꯍꯥꯟꯅ ꯈꯣꯡꯁꯥꯜꯂꯒꯦ ꯍꯥꯏꯕ꯭ꯔꯣ? ꯍꯣꯏ, ꯏꯇꯥꯎ ꯅꯤꯡꯊꯧ, ꯈꯣꯡꯁꯥꯜꯂꯒꯦꯅ ꯊꯣꯛꯂꯛꯂꯕꯅꯤ꯫ ꯑꯗꯣ ꯆꯥꯛꯇꯤ ꯆꯥꯔꯕꯣ ꯏꯇꯥꯎ? ꯏꯇꯥꯎ ꯑꯍꯨꯝꯕꯣ? ꯏꯇꯥꯎ ꯅꯤꯡꯊꯧ, ꯑꯩꯈꯣꯏꯅ ꯏꯍꯥꯟ ꯍꯥꯟꯂꯦ ꯆꯥꯔꯛꯂꯤꯕ ꯑꯁꯤ꯫ ꯍꯦꯛ ꯂꯣꯏꯕꯒ ꯑꯗꯨꯝ ꯆꯥꯖꯔꯛꯑꯕꯅꯤ꯫ ꯆꯥꯛ ꯇꯣꯛꯇ ꯉꯥꯏꯔꯤꯕ ꯑꯣꯏꯔꯕꯗꯤ ꯉꯥꯏꯍꯥꯛꯇꯪꯗꯤ ꯄꯣꯊꯥꯈꯣꯗꯅ ꯏꯇꯥꯎ꯫ ꯍꯣꯔꯦꯟ ꯌꯥꯡꯒꯣꯏ ꯁꯒꯣꯜ ꯊꯧꯕꯗ ꯆꯥꯛꯀ ꯂꯣꯏꯅ ꯂꯩꯍꯧꯕ ꯇꯥꯔꯦ꯫ ꯏꯇꯥꯎ ꯅꯤꯡꯊꯧ, ꯇꯥꯍꯧꯒꯦ ꯇꯥꯍꯧꯁꯅꯨꯗ꯫ ꯑꯦ, ꯏꯇꯥꯎ, ꯑꯩꯈꯣꯏ ꯌꯥꯡꯒꯣꯏ ꯁꯒꯣꯜꯗ ꯑꯣꯏꯅ ꯆꯠꯂꯣ ꯍꯥꯏꯔꯣ? ꯍꯣꯏ ꯏꯇꯥꯎ, ꯍꯟꯗꯛꯇꯤ ꯆꯠꯂꯣ꯫ ꯈꯦꯜꯇꯥ ꯂꯩꯕꯥꯛꯀꯤ ꯌꯥꯡꯒꯣꯏ ꯁꯒꯣꯜꯁꯤꯡꯗꯒꯤ ꯑꯃꯃꯝ ꯈꯜꯂꯒ꯫ ꯍꯣꯏ, ꯑꯩꯈꯣꯏꯒꯤꯁꯨ ꯑꯄꯥꯝꯕꯅꯤ ꯃꯗꯨꯅ꯫ ꯑꯗꯣ ꯏꯇꯥꯎ ꯅꯤꯡꯊꯧ, ꯑꯩꯈꯣꯏꯒꯤ ꯐꯤꯔꯣꯜꯗꯤ ꯈꯦꯜꯇꯥ ꯂꯩꯕꯥꯛ ꯑꯁꯤꯒꯤ ꯑꯣꯏꯅ ꯁꯦꯠꯂꯒ ꯆꯠꯈꯤꯕꯅ ꯃꯗꯨꯅ ꯐꯒꯗꯧꯕ ꯃꯥꯜꯂꯤꯅꯦ꯫ ꯃꯗꯨꯅꯤ ꯏꯇꯥꯎ, ꯑꯩꯅ ꯍꯥꯏꯒꯦ ꯈꯜꯂꯝꯂꯤꯕ ꯑꯁꯤꯁꯨ꯫ ꯑꯗꯣ ꯂꯩꯕꯥꯛ ꯑꯁꯤꯒꯤ ꯐꯤꯔꯣꯜꯗꯤ ꯃꯌꯥꯝ ꯂꯩꯕꯅꯤ꯫ ꯍꯣꯏ, ꯑꯗꯨꯗꯤ ꯑꯩꯈꯣꯏ ꯉꯥꯏꯍꯥꯛ ꯄꯣꯊꯥꯔꯒ ꯑꯣꯏꯅ ꯆꯠꯂꯒꯦ, ꯏꯇꯥꯎ ꯅꯤꯡꯊꯧ꯫ ꯄꯣꯊꯥꯔꯒ ꯆꯠꯂꯣ ꯏꯇꯥꯎ꯫ ꯑꯗꯨꯗꯤ ꯍꯧꯖꯤꯛ ꯐꯤꯔꯣꯜꯁꯤꯡꯗꯣ ꯂꯧꯁꯜꯂꯨꯔꯣ ꯏꯇꯥꯎ꯫ ꯐꯒꯅꯤ ꯏꯇꯥꯎ, ꯑꯩꯈꯣꯏ ꯌꯦꯡꯂꯨꯔꯒꯦ꯫ ꯑꯗꯨꯒ ꯁꯦꯠꯂꯒ ꯑꯣꯏꯅ ꯏꯇꯥꯎ ꯅꯤꯡꯊꯧꯒꯤ ꯅꯥꯛꯇ ꯃꯗꯨꯃꯥꯏꯅ ꯍꯦꯛꯇ ꯂꯥꯛꯆꯔꯒꯦ꯫ ꯌꯦꯡꯉꯨꯔꯣ, ꯌꯦꯡꯉꯨꯔꯣ ꯏꯇꯥꯎ꯫ ꯑꯁꯨꯝꯅ ꯃꯇꯥꯎ ꯑꯍꯨꯝ ꯑꯗꯨ ꯅꯤꯡꯊꯧ ꯑꯗꯨꯕꯨ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯉꯥꯏꯍꯥꯛꯀꯤ ꯃꯇꯨꯡꯗ ꯇꯣꯝꯊꯤꯟ, ꯂꯦꯝꯕ, ꯈꯥꯒꯦꯝꯕ, ꯃꯈꯣꯏ ꯑꯍꯨꯝ ꯑꯗꯨ ꯈꯦꯜꯇꯥ ꯂꯩꯕꯥꯛ ꯑꯁꯤꯒꯤ ꯐꯤ ꯁꯦꯠꯂꯒ ꯃꯇꯥꯎ ꯅꯤꯡꯊꯧꯒꯤ ꯃꯅꯥꯛꯇ ꯆꯪꯉꯛꯂꯒ ꯍꯥꯏꯔꯝꯂꯕ ꯃꯇꯨꯡ, ꯃꯈꯣꯏ ꯑꯍꯨꯝ ꯌꯥꯡꯒꯣꯏ ꯁꯒꯣꯜ ꯊꯧꯔꯒ ꯕꯂꯀꯥ ꯂꯩꯕꯥꯛ ꯃꯥꯏꯀꯩ ꯄꯥꯡꯈꯤꯔꯝꯃꯤ꯫ ꯁꯅꯥꯄꯥꯛ ꯂꯩꯕꯥꯛ ꯂꯣꯝꯗꯅꯤ꯫ ꯂꯨꯆꯤꯡꯕ ꯃꯆꯥ ꯅꯣꯡꯂꯦꯜ ꯑꯗꯨ ꯃꯈꯣꯏꯒꯤ ꯂꯩꯕꯥꯛ ꯑꯗꯨꯒꯤ ꯉꯝꯈꯩ ꯃꯌꯥꯒꯤ ꯈꯨꯜꯁꯤꯡꯗ ꯌꯧꯔꯛꯂꯗꯨꯅ ꯆꯠ ꯆꯠꯂꯗꯨꯅ ꯃꯍꯥꯛꯀꯤ ꯂꯥꯟꯃꯤꯁꯤꯡ ꯑꯗꯨꯒ ꯌꯦꯡꯁꯤꯜꯂꯝꯃꯤ꯫ ꯑꯁꯨꯝꯅ ꯃꯇꯝ ꯑꯁꯤ ꯁꯨꯝ ꯆꯠꯈꯤꯕꯅ ꯅꯨꯃꯤꯗꯥꯡ ꯇꯥꯁꯤꯜꯂꯛꯂꯝꯃꯤ꯫ ꯂꯨꯆꯤꯡꯕ ꯅꯣꯡꯂꯦꯟꯅ, "ꯂꯥꯟꯃꯤꯁꯤꯡ, ꯍꯧꯖꯤꯛꯇꯤ ꯃꯝꯁꯤꯜꯂꯛꯂꯕꯅꯤꯅ ꯈꯨꯜꯁꯤꯗ ꯑꯣꯏꯅ ꯂꯩꯔꯁꯤ ꯉꯁꯤꯗꯤ꯫ ꯑꯗꯨꯒ ꯅꯈꯣꯏ ꯈꯔꯅ ꯑꯩꯈꯣꯏ ꯃꯌꯥꯝꯁꯤꯒꯤ ꯆꯥꯛ ꯊꯣꯡꯕ ꯍꯧꯔꯣ꯫ ꯑꯗꯨꯒ ꯈꯔ ꯑꯃꯅ ꯈꯨꯜ ꯑꯁꯤꯗ ꯆꯥꯏꯊꯣꯛꯂꯒ ꯉꯥꯛ ꯁꯦꯟꯅꯕ ꯇꯧꯔꯣ꯫" ꯐꯒꯅꯤ, ꯑꯉꯝꯕ꯫ ꯑꯁꯨꯝꯅ ꯃꯈꯣꯏ ꯂꯥꯟꯃꯤ ꯈꯔꯅ ꯆꯥꯛ ꯊꯣꯡꯅꯕ ꯇꯧꯔꯤꯀꯥꯟ, ꯈꯨꯜꯁꯤꯒꯤ ꯃꯤꯑꯣꯏꯁꯤꯡ ꯅꯨꯄꯥ ꯅꯨꯄꯤ ꯊꯣꯛꯅꯔꯛꯂꯒ ꯂꯥꯟꯃꯤꯁꯤꯡꯒꯤ ꯃꯅꯥꯛꯇ ꯆꯪꯉꯛꯂꯝꯃꯤ꯫ ꯑꯉꯝꯕ, ꯅꯅꯥꯏ ꯑꯩꯈꯣꯏ ꯂꯥꯛꯆꯔꯤ꯫ ꯑꯉꯝꯕ ꯍꯣꯏ ꯂꯥꯟꯃꯤꯁꯤꯡꯅ ꯆꯥꯛ ꯊꯣꯡꯂꯤꯕ ꯑꯁꯤꯗ ꯃꯇꯦꯡ ꯈꯔ ꯄꯥꯡꯖꯒꯦꯅ ꯂꯥꯛꯆꯔꯤꯕꯅꯤ꯫ ꯈꯨꯔꯥ, ꯈꯨꯔꯥ꯫ ꯈꯨꯔꯥ ꯑꯣꯏꯅ ꯂꯥꯛꯄꯤꯕꯁꯦ ꯑꯩꯈꯣꯏꯒꯤꯗꯤ ꯌꯥꯝꯅ ꯐꯕꯅꯤ꯫ ꯍꯥꯏ, ꯅꯈꯣꯏ ꯀꯅꯥ ꯀꯅꯥꯅꯣ? ꯂꯥꯟꯃꯤꯁꯤꯡꯅ ꯆꯥꯛ ꯊꯣꯡꯂꯤꯕ ꯑꯁꯤꯗ ꯅꯈꯣꯏ ꯈꯔ ꯃꯇꯦꯡ ꯄꯥꯡ ꯆꯠꯂꯣ ꯍꯩ꯫ ꯈꯨꯜꯒꯤ ꯃꯤꯑꯣꯏꯁꯤꯡ ꯑꯗꯨꯁꯨ ꯍꯣꯏ ꯍꯥꯏꯅꯔꯗꯨꯅ ꯆꯥꯛ ꯊꯣꯡꯐꯝꯂꯣꯝꯗ ꯆꯪꯈ꯭ꯔꯗꯨꯅ ꯃꯇꯦꯡ ꯄꯥꯡꯕ ꯍꯧꯈꯤꯔꯝꯃꯤ꯫ ꯑꯗꯣ ꯑꯉꯝꯕ, ꯑꯩꯈꯣꯏꯒꯤ ꯏꯅꯤꯡꯊꯧꯅ ꯊꯥꯕꯤꯔꯛꯇꯨꯅ ꯑꯉꯝꯕ ꯍꯣꯏ ꯂꯥꯛꯄꯤꯕ ꯑꯁꯦ ꯑꯩꯈꯣꯏ ꯑꯍꯤꯡ ꯑꯁꯤ ꯅꯦꯅꯥ ꯇꯥꯅ ꯇꯨꯝꯕ ꯐꯪꯖꯔꯦ, ꯑꯉꯝꯕ꯫ ꯈꯨꯔꯥ, ꯅꯆꯥ ꯋꯥꯐꯝ ꯑꯃꯇ ꯍꯪꯖꯒꯦꯕ꯫ ꯅꯨꯃꯤꯗꯥꯡ ꯅꯨꯃꯤꯗꯥꯡ ꯌꯨꯝ ꯃꯩ ꯊꯥꯔꯤꯕ, ꯁꯥ ꯁꯟ ꯍꯥꯠꯂꯝꯃꯦ ꯍꯥꯏꯔꯤꯕ ꯑꯗꯨꯕꯨ ꯈꯨꯜ ꯃꯤꯌꯥꯝ ꯆꯪꯅ ꯇꯥꯟꯅꯔꯒ ꯐꯥꯕ ꯈꯣꯠꯄꯗꯤ ꯌꯥꯎꯕ꯭ꯔꯣ? ꯑꯉꯝꯕ, ꯇꯥꯟꯅꯕꯒꯗꯤ ꯌꯥꯎꯗꯦꯗ꯫ ꯀꯔꯤꯒꯨꯝꯕ ꯇꯥꯟꯅꯔꯨꯔꯕꯗꯤ ꯑꯩꯈꯣꯏ ꯑꯣꯏꯅ ꯌꯥꯏꯕꯤ ꯊꯋꯥꯏ ꯑꯁꯦ ꯃꯥꯡꯗꯅ ꯇꯣꯛꯀꯅꯤ꯫ ꯍꯥꯏꯕꯗꯤ ꯃꯤ ꯌꯥꯝꯅ ꯂꯥꯛꯄꯒꯤꯔꯣ, ꯈꯨꯔꯥ? ꯃꯤꯗꯤ 10-20 ꯈꯛ ꯂꯥꯛꯂꯝꯒꯅꯤ ꯍꯥꯏꯗꯨꯅ ꯈꯜꯂꯤ, ꯑꯉꯝꯕ꯫ ꯅꯍꯥꯟ ꯅꯣꯡꯃ ꯑꯃ ꯑꯩꯈꯣꯏꯒꯤ ꯊꯪꯅꯕ ꯂꯩꯕꯥꯛ ꯈꯨꯜ ꯑꯁꯤꯗ ꯇꯥꯟꯅꯔꯨꯕ ꯃꯇꯝꯗ ꯈꯨꯟꯖꯥ ꯈꯔ ꯑꯃ ꯍꯥꯠꯂꯝꯂꯒ ꯑꯇꯩꯅ ꯁꯥꯊꯤ ꯁꯥꯊꯤꯅ ꯁꯣꯛꯍꯜꯂꯒ ꯊꯅꯝꯃꯦ, ꯑꯉꯝꯕ꯫ ꯑꯗꯣ ꯅꯨꯃꯤꯠ ꯑꯗꯨꯗꯒꯤ ꯈꯨꯜ ꯈꯨꯜꯒꯤ ꯃꯤꯑꯣꯏ ꯑꯃꯠꯇ ꯅꯨꯃꯤꯗꯥꯡ ꯑꯍꯤꯡꯒꯤ ꯃꯇꯝ ꯑꯁꯤꯗ ꯃꯈꯣꯏꯅ ꯂꯥꯛꯂꯕꯁꯨ ꯊꯣꯛꯅꯔꯝꯗ꯭ꯔꯦ꯫ ꯑꯗꯨꯗꯤ ꯃꯈꯣꯏꯁꯤꯡ ꯑꯗꯣ ꯑꯇꯣꯞꯄ ꯂꯩꯕꯥꯛꯀꯤ ꯍꯨꯔꯥꯟ ꯆꯤꯟꯊꯤ ꯇꯧꯕ ꯅꯠꯇ꯭ꯔꯒ ꯂꯥꯟꯃꯤꯁꯤꯡ ꯁꯣꯏꯗꯅ ꯑꯣꯏꯔꯅꯤ, ꯈꯨꯔꯥ꯫ ꯂꯩꯕꯥꯛ ꯑꯃꯒꯤ ꯂꯥꯟꯃꯤ ꯑꯣꯏꯔꯕꯗꯤ ꯁ꯭ꯋꯥꯏꯗ ꯂꯩꯔꯤꯕ ꯈꯨꯜꯁꯤꯡꯁꯦ ꯅꯩꯈꯥꯏꯔꯒ, ꯇꯥꯟꯊꯣꯛꯑꯒ ꯁ꯭ꯋꯥꯏ ꯃꯐꯝ ꯑꯁꯤꯗ ꯂꯥꯟꯕꯟ ꯁꯥꯔꯛꯅꯕ ꯂꯥꯂꯣꯡ ꯌꯥꯜꯂꯛꯄ ꯑꯣꯏꯔꯝꯕꯁꯨ ꯌꯥꯏ, ꯈꯨꯔꯥ꯫ ꯑꯗꯨꯗꯤ ꯑꯉꯝꯕ, ꯑꯩꯈꯣꯏ ꯈꯨꯜ ꯃꯤꯌꯥꯝ ꯑꯁꯤ ꯂꯣꯏꯅ ꯋꯥꯅꯔꯅꯤ, ꯃꯈꯣꯏꯅ ꯀꯔꯤꯒꯨꯝꯕ ꯇꯛꯈꯥꯏꯔꯛꯄ ꯊꯣꯛꯂꯕꯗꯤ꯫ ꯈꯨꯔꯥ, ꯀꯥ ꯍꯦꯟꯅ ꯄꯥꯈꯠꯄꯤꯒꯅꯨꯗ꯫ ꯃꯣꯏꯅ ꯈꯨꯜꯁꯤꯡꯗ ꯇꯛꯈꯥꯏꯕ ꯉꯝꯗꯅꯕꯅꯤ ꯏꯅꯤꯡꯊꯧꯅ ꯑꯩꯈꯣꯏꯕꯨ ꯊꯥꯔꯛꯏꯕꯁꯦ꯫ ꯃꯣꯏ ꯍꯧꯖꯤꯛ ꯑꯩꯈꯣꯏꯒꯤ ꯂꯥꯟꯃꯤꯁꯤꯡꯁꯦ ꯈꯨꯜꯁꯤꯗ ꯂꯩꯔꯦ ꯈꯪꯕꯒꯤ ꯁꯣꯏꯗꯅ ꯑꯣꯏꯔꯅꯤ ꯉꯔꯥꯡ ꯅꯨꯃꯤꯗꯥꯡꯗ ꯂꯥꯛꯇ꯭ꯔꯤꯕ ꯑꯁꯦ꯫ ꯑꯉꯝꯕ, ꯑꯗꯨꯗꯤ ꯉꯁꯤꯁꯤ ꯂꯥꯛꯀꯗꯕ ꯃꯥꯟꯕ꯭ꯔꯥ? ꯈꯨꯔꯥ, ꯑꯩꯈꯣꯏ ꯂꯥꯛꯑꯦ ꯈꯪꯉꯝꯃꯗꯤ ꯇꯍꯥ ꯇꯍꯥ ꯍꯦꯛꯇ ꯈꯨꯜꯁꯤꯗ ꯂꯥꯛꯑꯣꯏ꯫ ꯑꯗꯨꯕꯨ ꯑꯩꯈꯣꯏꯒꯤ ꯏꯊꯛꯇ ꯅꯣꯡꯃꯗꯤ ꯈꯨꯠ ꯊꯥꯅꯕꯗꯤ ꯁꯣꯏꯗꯅ ꯂꯥꯛꯀꯅꯤ, ꯈꯨꯔꯥ꯫ ꯑꯉꯝꯕ, ꯑꯩꯈꯣꯏꯗꯤ ꯌꯥꯝꯅ ꯄꯥꯈꯠꯂꯦ꯫ ꯑꯍꯟꯒ ꯑꯣꯏꯁꯤꯜꯂꯛꯄ ꯑꯁꯤꯗ ꯅꯍꯥꯒ ꯑꯣꯏꯗꯅ ꯅꯣꯏꯒꯤ ꯃꯇꯦꯡ ꯄꯥꯡꯂꯒ ꯂꯥꯟ ꯌꯥꯎꯅꯤꯁꯨ ꯂꯩꯇꯦꯗ꯫ ꯈꯨꯔꯥ, ꯀꯔꯤꯝꯇ ꯋꯥꯒꯅꯨꯗ꯫ ꯑꯩꯈꯣꯏ ꯂꯩꯔꯤꯀꯥꯟꯗ ꯀꯔꯤꯝ ꯇꯧꯔꯣꯏꯗ, ꯈꯨꯔꯥ꯫ ꯑꯗꯨ ꯈꯨꯔꯥ, ꯈꯨꯜꯒꯤ ꯃꯤꯑꯣꯏꯁꯤꯡ ꯑꯁꯦ ꯑꯩꯈꯣꯏꯒꯤ ꯃꯇꯦꯡ ꯄꯥꯡꯕ ꯂꯣꯏꯔꯕꯗꯤ ꯌꯨꯝ ꯌꯨꯝꯗ ꯆꯪꯉꯒ ꯄꯣꯊꯥꯅꯕ ꯍꯥꯏꯕꯤꯔꯣ꯫ ꯃꯔꯝꯗꯤ ꯌꯦꯛꯅꯕ ꯂꯥꯟꯃꯤꯁꯤꯡ ꯑꯗꯣ ꯈꯪꯂꯥꯛ ꯂꯥꯛꯁꯤꯜꯂꯕꯗꯤ ꯑꯁꯣꯛ ꯑꯄꯟ ꯌꯥꯎꯅꯅꯤ, ꯈꯨꯔꯥ꯫ ꯍꯣꯏ, ꯑꯉꯝꯕ, ꯃꯈꯣꯏ ꯂꯣꯏꯈꯤꯁꯅꯨ, ꯑꯗꯨꯒ ꯆꯪꯈ꯭ꯔꯒꯦ꯫ ꯑꯗꯨ ꯈꯨꯔꯥ, ꯁ꯭ꯋꯥꯏꯗ ꯒ꯭ꯌꯥꯟ ꯇꯥꯅ ꯐꯝꯕꯤꯔꯣ꯫ ꯃꯌꯥꯝꯁꯦ ꯉꯥꯏꯕ ꯑꯣꯏꯅ ꯋꯥꯔꯤ ꯋꯥꯇꯥꯏ ꯉꯥꯏꯍꯥꯛ ꯇꯧꯔꯁꯤ꯫ ꯅꯣꯡꯆꯨꯞ ꯂꯩꯕꯥꯛꯂꯣꯝꯗꯅꯤ꯫ ꯉꯁꯥꯏ ꯑꯌꯨꯛ ꯕꯂꯀꯥ ꯂꯩꯕꯥꯛꯇ ꯆꯠꯈꯤꯕ ꯇꯣꯝꯊꯤꯟ, ꯂꯦꯝꯕ, ꯈꯥꯒꯦꯝꯕ, ꯃꯈꯣꯏ ꯑꯍꯨꯝ ꯑꯗꯨ ꯅꯨꯃꯤꯗꯥꯡꯒꯤ ꯃꯇꯝ ꯑꯁꯤꯗ ꯌꯥꯡꯒꯣꯏ ꯁꯒꯣꯜ ꯊꯧꯗꯨꯅ ꯍꯜꯋꯥꯏꯔꯛꯂꯝꯃꯤ꯫ ꯌꯥꯡꯒꯣꯏ ꯁꯒꯣꯜ ꯊꯧꯅ ꯊꯧꯅ ꯃꯈꯣꯏ ꯑꯍꯨꯝ ꯋꯥꯔꯤ ꯁꯥꯟꯅꯔꯝꯃꯤ꯫ ꯏꯇꯥꯎ, ꯑꯩꯈꯣꯏꯒꯤ ꯌꯥꯡꯒꯣꯏ ꯁꯒꯣꯜꯒꯤ ꯑꯌꯥꯡꯕ ꯑꯁꯦ ꯈꯔ ꯍꯜꯂꯣꯅꯦ꯫ ꯊꯧꯕꯗ ꯇꯞꯅ ꯇꯞꯅ ꯑꯃꯨꯛꯇ ꯊꯧꯁꯤ, ꯀꯩꯗꯧꯔꯒꯦ ꯅꯪꯕꯣ? ꯑꯁꯨꯝꯅ ꯃꯇꯥꯎ ꯑꯅꯤꯗꯨꯁꯨ ꯃꯁꯥ ꯃꯁꯥꯅ ꯌꯥꯡꯒꯣꯏ ꯁꯒꯣꯜꯒꯤ ꯑꯌꯥꯡꯕ ꯑꯗꯨ ꯈꯔ ꯍꯟꯊꯔꯒ ꯊꯧꯔꯝꯃꯤ꯫ ꯏꯇꯥꯎ, ꯁꯤ ꯑꯣꯏꯔꯗꯤ ꯌꯥꯔꯕ? ꯑꯣ, ꯌꯥꯔꯦ, ꯌꯥꯔꯦ꯫ ꯑꯩꯈꯣꯏꯅ ꯌꯥꯡꯅ ꯊꯧꯔꯁꯨ, ꯇꯞꯅ ꯊꯧꯔꯁꯨ ꯑꯗꯨꯃꯛ ꯆꯞ ꯃꯥꯟꯅꯩ ꯀꯩꯅꯣ꯫ ꯑꯗꯣ ꯍꯣꯔꯦꯟ ꯑꯩꯈꯣꯏꯒꯤ ꯂꯩꯐꯝꯗ ꯌꯧꯔꯒ ꯃꯤꯐꯝꯒ ꯄꯥꯡꯊꯣꯛꯑꯔꯣꯏꯁꯤꯀꯣ ꯏꯇꯥꯎ꯫ ꯆꯥꯛ ꯇꯣꯛꯄꯒ ꯑꯗꯨꯝ ꯇꯨꯝꯃꯁꯦ꯫ ꯍꯣꯏ, ꯑꯩꯁꯨ ꯑꯗꯨꯃꯥꯏꯅ ꯈꯜꯂꯝꯃꯤꯅꯦ ꯏꯇꯥꯎ꯫ ꯃꯁꯤꯗ ꯑꯩꯈꯣꯏ ꯏꯇꯥꯎ ꯅꯤꯡꯊꯧꯅꯒ ꯋꯥ ꯈꯪꯗ꯭ꯔꯕꯗꯤ ꯑꯩꯗꯤ ꯁꯥꯎꯒꯗꯕꯅꯤꯀꯣ ꯏꯇꯥꯎ꯫ ꯑꯁ, ꯐꯖꯅ ꯍꯥꯏꯔꯒ ꯂꯣꯏꯔꯦꯗ ꯏꯇꯥꯎ꯫ ꯅꯤꯡꯊꯧꯗ ꯑꯩꯈꯣꯏ ꯋꯥꯔꯦ, ꯂꯝꯁꯥꯡ ꯂꯥꯛꯄꯒꯤ꯫ ꯑꯗꯨꯅ ꯍꯌꯦꯡ ꯑꯣꯏꯅ ꯃꯤꯐꯝ ꯑꯗꯣ ꯄꯥꯡꯊꯣꯛꯑꯁꯤ꯫ ꯀꯣꯛ ꯍꯥꯏꯔ ꯂꯣꯏꯔꯦ ꯀꯩꯗꯧꯔꯒꯦ ꯏꯇꯥꯎ? ꯑꯗꯣ ꯃꯣꯏꯒꯤ ꯕꯦꯂꯥꯀꯥ ꯂꯩꯕꯥꯛꯀꯤ ꯁꯅꯥ ꯀꯣꯅꯨꯡ ꯑꯗꯨꯁꯨ ꯆꯥꯎꯅ ꯑꯗꯨꯝ ꯐꯖꯩꯅꯦꯀꯣ꯫ ꯍꯥꯏꯕꯗꯤ ꯌꯦꯡꯕꯗ ꯃꯤꯠ ꯊꯨꯞꯄꯦꯕ꯫ ꯑꯗꯣ ꯕꯂꯀꯥ ꯂꯩꯕꯥꯛꯀꯤ ꯁꯅꯥ ꯀꯣꯅꯨꯡꯒꯤ ꯑꯀꯣꯏꯕꯗ ꯃꯈꯣꯏꯒꯤ ꯈꯥꯔꯤꯕ ꯐꯛꯂꯥꯡꯁꯤꯡ ꯑꯗꯨꯁꯨ ꯐꯖꯅꯗꯤ ꯋꯥꯡꯉꯤꯅꯦ ꯏꯇꯥꯎ꯫ ꯑꯗꯨꯝ ꯋꯥꯡꯉꯤ꯫ ꯑꯗꯣ ꯑꯩꯈꯣꯏ ꯏꯇꯥꯎ ꯅꯤꯡꯊꯧꯅ ꯑꯃꯨꯛ ꯀꯔꯝꯕ ꯂꯥꯂꯣꯡꯗ ꯂꯥꯟ ꯁꯣꯛꯅꯒꯗꯕ? ꯈꯟꯐꯝꯒ ꯈꯪꯗ꯭ꯔꯦꯗ꯫ ꯑꯣ, ꯑꯗꯨꯒꯤꯗꯤ ꯋꯥꯔꯨꯅꯣ꯫ ꯃꯀꯣꯛ ꯂꯩꯕ ꯏꯇꯥꯎ ꯊꯣꯡꯉꯝꯕꯅꯦ꯫ ꯑꯁꯨꯝꯅ ꯃꯈꯣꯏ ꯑꯍꯨꯝ ꯁꯨꯝ ꯊꯧꯔꯒ ꯂꯥꯛꯄꯅ ꯉꯥꯏꯍꯥꯛꯀꯤ ꯃꯇꯨꯡ ꯈꯦꯜꯇꯥ ꯂꯩꯕꯥꯛꯀꯤ ꯁꯅꯥ ꯀꯣꯅꯨꯡ ꯌꯧꯔꯛꯂꯗꯨꯅ ꯃꯅꯨꯡꯗ ꯆꯪꯉꯛꯂꯝꯃꯤ꯫ ꯊꯧꯉꯝꯕ ꯍꯣꯏꯁꯨ ꯉꯔꯥꯡ ꯅꯨꯃꯤꯗꯥꯡꯒꯤ ꯁꯥ ꯌꯥꯏꯔꯒ ꯂꯨꯆꯤꯡꯕ ꯃꯆꯥ ꯃꯌꯥꯝꯒ ꯀꯣꯏꯁꯤꯜꯂꯒ ꯐꯝꯃꯒ ꯂꯩꯕ ꯑꯗꯨꯝꯅ ꯉꯁꯤꯁꯨ ꯂꯩꯔꯝꯃꯤ꯫ ꯇꯣꯝꯊꯤꯟ, ꯂꯦꯝꯕ, ꯈꯥꯒꯦꯝꯕ ꯃꯈꯣꯏ ꯑꯍꯨꯝ ꯑꯗꯨꯁꯨ ꯌꯥꯡꯒꯣꯏ ꯁꯒꯣꯜ ꯊꯝꯃꯒ ꯊꯧꯉꯝꯕ ꯍꯣꯏꯒꯤ ꯃꯅꯥꯛꯇ ꯆꯪꯉꯛꯂꯝꯃꯤ꯫ ꯇꯣꯝꯊꯤꯟꯅ, ꯏꯇꯥꯎ, ꯉꯁꯤꯁꯨ ꯁꯥ ꯑꯅꯧꯕ ꯑꯣꯏꯔ ꯃꯥꯜꯂꯤꯅꯦꯍꯦ ꯌꯥꯏꯔꯤꯁꯦ꯫ ꯀꯗꯥꯏꯗꯒꯤ ꯁꯥ ꯑꯅꯧꯕꯅꯣ? ꯉꯔꯥꯡꯒꯤꯒ ꯑꯣꯏꯔꯝꯅꯤꯗ ꯏꯇꯥꯎ꯫ ꯏꯕꯣ, ꯉꯔꯥꯡꯒꯤꯗꯨꯗꯤ ꯂꯣꯏꯅ ꯆꯥꯅꯔꯝꯃꯅꯤꯗ꯫ ꯉꯔꯥꯡ ꯑꯗꯨꯝ ꯂꯣꯏꯁꯤꯜꯂꯝꯃꯅꯤꯗ꯫ ꯏꯇꯥꯎꯒꯤꯁꯤ ꯆꯨꯝꯗꯧ ꯃꯥꯜꯂꯦ꯫ ꯏꯇꯥꯎ, ꯅꯣꯏ ꯑꯍꯨꯝ ꯍꯜꯋꯥꯏꯔꯛꯑꯕꯣ? ꯑꯩꯗꯤ ꯅꯈꯣꯏꯅ ꯍꯌꯦꯡ ꯑꯌꯨꯛ ꯍꯜꯋꯥꯏꯔꯛꯀꯗ꯭ꯔꯥ ꯈꯜꯂꯨꯔꯒ꯫ ꯏꯇꯥꯎ ꯅꯤꯡꯊꯧ, ꯑꯗꯨꯝ ꯍꯜꯋꯥꯏꯔꯦ꯫ ꯁꯨꯝ ꯇꯟꯖꯜꯂꯛꯑꯕ ꯑꯩꯈꯣꯏꯁꯦ꯫ ꯑꯗꯣ ꯏꯇꯥꯎ ꯅꯤꯡꯊꯧ, ꯃꯤꯒꯤ ꯂꯩꯕꯥꯛꯇ ꯅꯥꯔꯛ ꯎꯈꯥ ꯎꯈꯥꯗ ꯌꯥꯔꯦꯛꯄ ꯑꯗꯣ ꯀꯗꯥꯏꯗꯒꯤ ꯋꯥꯕ ꯆꯥꯅꯤꯗ꯫ ꯑꯗꯨꯒꯤ ꯍꯦꯛ ꯌꯦꯡꯕ ꯂꯣꯏꯕꯒ ꯑꯗꯨꯝ ꯍꯋꯥꯏꯔꯛꯑꯕꯅꯤꯅꯦ ꯑꯩꯈꯣꯏꯁꯦ꯫ ꯑꯗꯨ ꯏꯇꯥꯎ, ꯁꯅꯥ ꯀꯣꯅꯨꯡꯒꯤ ꯐꯤꯕꯝꯗꯤ ꯀꯝꯗꯧꯍꯧꯒꯦ? ꯏꯇꯥꯎ, ꯑꯩꯈꯣꯏꯒꯤ ꯁꯤꯗꯒꯤꯗꯤ ꯃꯈꯣꯏꯒꯤꯗꯨꯅ ꯈꯔ ꯍꯦꯟꯕꯒꯨꯝ ꯇꯧꯏꯅꯦ꯫ ꯍꯥꯏꯕꯗꯤ ꯕꯂꯀꯥ ꯂꯩꯄꯥꯛꯀꯤ ꯁꯅꯥ ꯀꯣꯅꯨꯡ ꯑꯗꯣ ꯆꯥꯎꯕꯁꯨ ꯈꯔ ꯑꯗꯨꯝ ꯆꯥꯎꯏ, ꯏꯇꯥꯎ꯫ ꯑꯗꯨꯗꯤ ꯍꯌꯦꯡ ꯑꯌꯨꯛ ꯃꯤꯐꯝ ꯃꯆꯥ ꯑꯃ ꯄꯥꯡꯊꯣꯛꯑꯁꯤ꯫ ꯉꯁꯤꯗꯤ ꯊꯦꯡꯉꯦ꯫ ꯃꯗꯨꯃꯛꯅꯤ ꯑꯩꯈꯣꯏꯅ ꯄꯥꯝꯖꯕꯁꯨ, ꯏꯇꯥꯎ ꯅꯤꯡꯊꯧ꯫ ꯄꯥꯝꯒꯅꯤ꯫ ꯑꯩ ꯈꯪꯉꯦꯕ ꯅꯣꯏ꯫ ꯁꯥꯡꯈ꯭ꯔꯕ ꯂꯝꯕꯤꯗꯨ ꯌꯥꯡꯒꯣꯏ ꯁꯒꯣꯜ ꯌꯥꯡꯅ ꯌꯥꯡꯅ ꯊꯧꯔꯒ ꯍꯜꯋꯥꯏꯔꯛꯂꯕꯅꯤꯅ꯫ ꯌꯥꯝꯅ ꯁꯥꯡꯕꯗꯤ ꯑꯣꯏꯔꯣꯏꯗ, ꯏꯇꯥꯎ ꯅꯤꯡꯊꯧ꯫ ꯑꯗꯣ ꯑꯩꯈꯣꯏꯒꯤ ꯆꯥꯛ ꯂꯣꯏꯈ꯭ꯔꯕꯣ? ꯂꯣꯏꯔꯗꯤ ꯆꯥꯊꯣꯛꯑꯒ ꯇꯨꯝꯕ ꯆꯪꯈ꯭ꯔꯒꯦ꯫ ꯏꯇꯥꯎ, ꯂꯣꯏꯔꯕꯅꯤꯗ, ꯂꯣꯏꯕꯕꯨꯗꯤ꯫ ꯑꯗꯨꯗ ꯑꯍꯥꯎꯕꯁꯤꯗꯤ ꯆꯥꯗꯕꯤ, ꯂꯥꯟꯃꯤꯁꯤꯡꯅ ꯊꯣꯡꯉꯤꯕ ꯆꯥꯛꯀ ꯍꯦꯟꯖꯥꯡ ꯑꯗꯣ ꯆꯥꯕ ꯇꯥꯔꯦꯗꯅ ꯑꯗꯨꯗꯤ꯫ ꯑꯩꯗꯤ ꯁꯥ ꯌꯥꯏꯔꯤꯕꯁꯦ ꯃꯆꯦꯠ ꯑꯃ ꯐꯛꯑꯒ ꯄꯨꯈ꯭ꯔꯗꯕꯅꯤ꯫ ꯄꯨꯒꯅꯨ ꯏꯇꯥꯎ, ꯃꯨꯟꯗ꯭ꯔꯤꯕꯅꯤ꯫ ꯃꯨꯟꯗ꯭ꯔꯤꯕꯁꯤ ꯆꯥꯔꯒꯅꯦ, ꯍꯌꯦꯡ ꯑꯌꯨꯛ ꯑꯃꯨꯛ ꯅꯈꯣꯡ ꯍꯥꯝꯊꯔꯒ ꯂꯥꯟ ꯌꯥꯎꯕ ꯑꯃꯨꯛ ꯉꯝꯗꯅꯕꯅꯤ꯫ ꯑꯗꯨꯅ ꯑꯗꯨꯝ ꯍꯦꯟꯅ ꯐꯔꯦꯗ, ꯏꯇꯥꯎ ꯅꯤꯡꯊꯧ꯫ ꯊꯥꯡꯗꯤ ꯀꯗꯥꯏ? ꯑꯦ, ꯑꯩꯈꯣꯏꯐꯥꯎ ꯆꯥꯗ꯭ꯔꯤ꯫ ꯈꯨꯅꯝꯁꯤꯅ ꯊꯥꯖꯤꯜꯂꯛꯀꯅꯤꯗ, ꯏꯇꯥꯎ꯫ ꯁꯣꯝꯗꯅ ꯈꯦꯜꯇꯥ ꯂꯩꯕꯥꯛꯀꯤ ꯂꯥꯟꯖꯦꯟꯅꯈꯤꯕ ꯅꯤꯡꯊꯧ ꯆꯇ꯭ꯔꯄꯇꯤꯒꯤ ꯃꯆꯥꯅꯨꯄꯥ ꯗꯦꯕꯥꯟ ꯑꯃꯗꯤ ꯃꯃꯥꯍꯣꯏꯗꯨ ꯃꯤꯅ ꯎꯔꯣꯏꯗꯕ ꯆꯤꯡꯅꯨꯡꯒꯤ ꯃꯐꯝ ꯑꯃꯗ ꯂꯩꯔꯝꯃꯤ꯫ ꯍꯧꯖꯤꯛ ꯃꯈꯣꯏ ꯅꯨꯃꯤꯗꯥꯡꯒꯤ ꯆꯥꯛ ꯆꯥꯕ ꯂꯣꯏꯔꯗꯨꯅ ꯃꯃꯥ ꯃꯆꯥ ꯑꯃꯗꯤ ꯂꯥꯟꯃꯤ ꯈꯔꯒ ꯋꯥꯔꯤ ꯁꯥꯟꯅꯔꯝꯃꯤ꯫ ꯏꯕꯨꯡꯉꯣ, ꯑꯩꯈꯣꯏ ꯁꯨꯃꯥꯏꯅ ꯁꯨꯝ ꯂꯩꯕꯅꯗꯤ ꯀꯥꯟꯅꯔꯣꯏ ꯈꯜꯂꯤ꯫ ꯑꯩꯈꯣꯏꯒꯤ ꯂꯥꯟꯃꯤ ꯂꯩꯇ꯭ꯔꯤꯕꯁꯤ ꯂꯥꯟꯃꯤ ꯁꯦꯝꯒꯠꯅꯕ ꯇꯧꯁꯤ꯫ ꯏꯃꯥ, ꯅꯆꯥꯁꯨ ꯈꯜꯂꯤꯕꯅꯤ꯫ ꯑꯗꯨꯗ ꯍꯧꯖꯤꯛ ꯑꯩꯈꯣꯏꯅ ꯊꯣꯛꯎ ꯍꯥꯏꯕꯁꯦ, ꯌꯦꯛꯅꯕꯒꯤ ꯂꯥꯟꯃꯤꯁꯤꯡ ꯎꯕ ꯊꯦꯡꯅꯕ ꯊꯣꯛꯂꯕꯗꯤ ꯑꯩꯈꯣꯏ ꯑꯃꯨꯛ ꯀꯣꯏꯇꯥꯟ ꯇꯥꯟꯅꯔꯛꯀꯅꯤ, ꯏꯃꯥ꯫ ꯑꯗꯨ ꯑꯣꯏꯔꯒꯅ ꯅꯍꯥꯛ ꯌꯥꯎꯗ꯭ꯔꯕꯁꯨ ꯂꯥꯟꯃꯤ ꯂꯩꯔꯤꯕꯁꯤ ꯊꯥꯗꯣꯛꯈ꯭ꯔꯣ꯫ ꯈꯨꯜ ꯈꯨꯜꯁꯤꯡꯗ ꯆꯪꯗꯨꯅ ꯈꯨꯜꯒꯤ ꯅꯨꯄꯥ ꯅꯍꯥꯁꯤꯡ ꯂꯥꯟꯃꯤ ꯌꯥꯎꯍꯟꯅꯅꯕ꯫ ꯏꯃꯥꯅ ꯍꯥꯏꯔꯤꯕꯗꯨꯁꯨ ꯌꯥꯏ꯫ ꯑꯗꯨꯗꯤ ꯍꯌꯦꯡꯗꯒꯤ ꯑꯗꯨꯝ ꯂꯥꯟꯃꯤꯁꯤꯡꯁꯦ ꯊꯥꯈ꯭ꯔꯒꯦ, ꯏꯃꯥ꯫ ꯑꯁꯤ ꯍꯥꯏꯔꯒ ꯅꯥꯀꯜꯗ ꯐꯝꯃꯤꯕ ꯂꯥꯟꯃꯤꯁꯤꯡ ꯑꯗꯨꯗ ꯑꯣꯟꯁꯤꯜꯂꯛꯂꯝꯃꯤ꯫ ꯂꯥꯟꯃꯤꯁꯤꯡ, ꯅꯈꯣꯏ ꯏꯃꯥꯅ ꯍꯥꯏꯔꯤꯁꯦ ꯒ꯭ꯌꯥꯟ ꯇꯥꯔꯦꯀꯣ? ꯑꯗꯨꯅ ꯍꯌꯦꯡꯗꯒꯤ ꯅꯈꯣꯏ ꯈꯣꯡꯁꯥꯟꯈ꯭ꯔꯣ꯫ ꯐꯒꯅꯤ ꯃꯆꯥ ꯏꯕꯨꯡꯉꯣ꯫ ꯑꯗꯣ ꯏꯕꯨꯡꯉꯣ, ꯌꯦꯛꯅꯕꯒꯤ ꯂꯥꯟꯃꯤꯁꯤꯡꯕꯨ ꯀꯌꯥꯝ ꯌꯥꯝꯒꯦꯕ? ꯑꯩꯈꯣꯏꯒꯤ ꯂꯥꯟꯃꯤ ꯑꯗꯨꯛ ꯌꯥꯝꯅ ꯌꯥꯝꯈ꯭ꯔꯕꯁꯤ ꯃꯥꯏꯊꯤꯕ ꯄꯤꯔꯛꯇ꯭ꯔꯤꯕꯁꯦ? ꯏꯃꯥ, ꯌꯦꯛꯅꯕꯒꯤ ꯂꯥꯟꯃꯤꯗꯤ ꯑꯩꯈꯣꯏꯅ ꯌꯥꯝ ꯍꯦꯜꯂꯤꯗ ꯃꯈꯣꯏꯗꯒꯤ ꯌꯥꯝꯕ꯫ ꯑꯗꯨꯗꯤ ꯀꯃꯥꯏꯅ ꯑꯩꯈꯣꯏꯅ ꯃꯥꯏꯊꯤꯔꯤꯕ? ꯏꯃꯥ, ꯃꯣꯏꯒꯤ ꯂꯥꯟꯖꯪꯁꯦ ꯃꯥꯏꯀꯩ ꯑꯅꯤꯗꯒꯤ ꯇꯧꯔꯛꯑꯦ꯫ ꯑꯗꯨꯒ ꯃꯥꯏꯀꯩ ꯑꯃꯗꯒꯤ ꯂꯥꯟꯗꯥꯔꯛꯏꯕ ꯂꯥꯟꯃꯤꯁꯤꯡ ꯑꯗꯨꯅ ꯑꯩꯈꯣꯏꯒꯤ ꯁꯅꯥꯊꯣꯡ ꯑꯆꯧꯕ ꯑꯗꯣ ꯍꯥꯡꯇꯣꯛꯑꯒ ꯆꯪꯉꯛꯄꯅ ꯑꯩꯈꯣꯏ ꯃꯥꯏꯊꯤꯕ ꯅꯪꯈꯤꯕꯅꯤ, ꯏꯃꯥ꯫ ꯑꯦ, ꯅꯥꯀꯜꯗ ꯆꯪꯂꯛꯂꯤꯕ ꯂꯥꯟꯃꯤꯁꯤꯡ ꯀꯌꯥꯝ ꯌꯥꯝꯒꯦ? ꯑꯗꯨꯒ ꯀꯃꯥꯏꯅ ꯆꯪꯉꯛꯏꯅꯣ? ꯏꯃꯥ, ꯇꯦꯜꯗ ꯊꯧꯔꯤ ꯍꯥꯞꯄꯒ ꯃꯊꯛꯇ ꯀꯥꯈꯠꯂꯒ ꯀꯥꯈꯠꯂꯛꯄꯅꯤ ꯃꯈꯣꯏ꯫ ꯑꯁ, ꯐꯖꯅ ꯉꯥꯛꯑꯝꯃꯗꯤ ꯐꯗꯧꯕꯅꯤ ꯏꯕꯨꯡꯉꯣ꯫ ꯉꯥꯛꯄꯕꯨꯗꯤ ꯉꯥꯛꯏꯗ ꯏꯃꯥ꯫ ꯑꯗꯨꯗ ꯇꯦꯟꯖꯩ ꯃꯌꯥꯝ ꯑꯃ ꯁꯨꯡꯂꯦꯞ ꯂꯦꯞꯇꯅ ꯀꯥꯞꯁꯤꯜꯂꯛꯄ ꯑꯗꯨꯗ ꯉꯥꯛꯐꯝ ꯈꯪꯗꯅ ꯂꯩꯔꯤꯀꯥꯟꯗ ꯌꯦꯛꯅꯕꯒꯤ ꯂꯥꯟꯃꯤꯁꯤꯡꯗꯣ ꯃꯊꯛ ꯌꯧꯁꯤꯜꯂꯛꯄꯅꯤ ꯏꯃꯥ꯫ ꯃꯈꯣꯏꯅ ꯃꯊꯛ ꯌꯧꯔꯛꯄꯗꯤ ꯑꯣꯟꯊꯣꯛꯅ ꯊꯨꯈ꯭ꯔꯦ ꯏꯃꯥ꯫ ꯑꯗꯨꯗꯤ ꯃꯊꯛ ꯌꯧꯔꯛꯂꯤꯕ ꯌꯦꯛꯅꯕꯒꯤ ꯂꯥꯟꯃꯤꯁꯤꯡꯗꯣ ꯐꯠ ꯐꯠ ꯍꯥꯠꯇꯣꯛꯄ ꯌꯥꯗ꯭ꯔꯣ? ꯑꯩꯈꯣꯏꯒꯤ ꯑꯗꯨꯛ ꯌꯥꯝ ꯂꯩꯔꯒ ꯂꯥꯟꯃꯤ꯫ ꯏꯃꯥ, ꯃꯊꯛ ꯌꯧꯔꯛꯏꯕ ꯂꯥꯟꯃꯤꯁꯤꯡꯗꯨꯒꯤ ꯃꯃꯥꯡꯗ ꯑꯩꯈꯣꯏꯒꯤ ꯂꯥꯟꯃꯤꯁꯤꯡ ꯀꯨꯏꯅ ꯂꯦꯞꯄ ꯉꯝꯗꯦ ꯏꯃꯥ꯫ ꯍꯦꯛꯇ ꯂꯩꯃꯥꯏꯗ ꯕꯝ ꯕꯝ ꯍꯦꯛꯇ ꯇꯨꯈꯤ꯫ ꯌꯥꯝꯅ ꯁꯥꯗ ꯂꯥꯟꯗ ꯍꯩꯕꯔꯣ ꯂꯥꯟꯃꯤꯁꯤꯡꯗꯣ? ꯏꯃꯥ, ꯐꯖꯅ ꯍꯩ ꯃꯣꯏ꯫ ꯑꯗꯨꯒ ꯃꯈꯣꯏꯒꯤ ꯍꯛꯆꯥꯡꯗ ꯈꯨꯠꯂꯥꯏ ꯃꯔꯤ ꯃꯉꯥꯁꯨ ꯌꯥꯎꯔꯛꯏ꯫ ꯃꯗꯨꯒꯤ ꯈꯨꯠꯂꯥꯏꯁꯤꯡ ꯑꯗꯨꯅ ꯃꯐꯝ ꯃꯇꯝꯒꯤ ꯃꯇꯨꯡ ꯏꯟꯅ ꯁꯤꯟ ꯁꯤꯟꯗꯨꯅ ꯁꯤꯖꯤꯟꯅꯔꯛꯄꯅꯤ ꯏꯃꯥ꯫ ꯑꯩꯈꯣꯏꯒꯤ ꯂꯥꯟꯃꯤ ꯂꯣꯏꯅ ꯍꯥꯠꯂꯛꯂꯤꯕ ꯑꯁꯤ ꯈꯨꯠꯂꯥꯏꯁꯤꯡꯗꯨꯅꯅꯤ꯫ ꯑꯗꯨꯗꯤ ꯌꯦꯛꯅꯕꯒꯤ ꯂꯥꯟꯃꯤꯁꯤꯡꯁꯦ ꯃꯥꯌꯣꯛꯅꯕ ꯋꯥꯒꯗꯧꯔꯤꯅꯦ꯫ ꯏꯃꯥ, ꯈꯔꯗꯤ ꯋꯥꯒꯗꯕ ꯃꯥꯜꯂꯤ꯫ ꯑꯩꯈꯣꯏ ꯅꯣꯡꯆꯨꯞ ꯂꯩꯕꯥꯛꯁꯤꯡ ꯄꯨꯁꯤꯜꯍꯧꯗ꯭ꯔꯕꯗꯤ ꯑꯣꯟꯊꯣꯛꯅ ꯐꯤꯕꯝ ꯊꯤꯔꯅꯤ꯫ ꯐꯔꯦ ꯏꯕꯨꯡꯉꯣ, ꯃꯇꯝꯁꯤꯁꯨ ꯊꯦꯡꯖꯤꯜꯂꯛꯑꯦ꯫ ꯏꯃꯥ ꯇꯨꯝꯕ ꯆꯪꯈ꯭ꯔꯒꯦ꯫ ꯅꯣꯏ ꯉꯥꯏꯍꯥꯛ ꯂꯩꯍꯧꯈꯣꯀꯣ꯫ ꯍꯣꯏ, ꯍꯣꯏ, ꯏꯃꯥ꯫ ꯏꯃꯥ ꯇꯨꯝꯕꯤꯔꯨꯔꯣ꯫ ꯑꯩꯈꯣꯏ ꯉꯥꯏꯍꯥꯛ ꯂꯩꯍꯧꯈꯤꯒꯦ꯫ ꯑꯌꯨꯛꯀꯤ ꯃꯇꯝꯅꯤ꯫ ꯈꯦꯜꯇꯥ ꯂꯩꯕꯥꯛꯀꯤ ꯁꯅꯥ ꯀꯣꯅꯨꯡꯗ ꯃꯩꯇ꯭ꯔꯄꯥꯛꯀꯤ ꯂꯥꯟꯃꯤꯁꯤꯡ ꯑꯗꯨ ꯌꯥꯍꯧ ꯉꯟꯅ ꯍꯧꯒꯠꯅꯔꯗꯨꯅ ꯃꯥꯒꯤ ꯃꯥꯒꯤ ꯃꯊꯧ ꯇꯧꯅꯔꯝꯃꯤ꯫ ꯑꯗꯨꯒ ꯃꯊꯧ ꯄꯨꯕꯒꯤ ꯃꯇꯝ ꯇꯥꯗꯕ ꯂꯥꯟꯃꯤꯁꯤꯡꯗꯤ ꯂꯥꯟꯒꯤ ꯈꯨꯠꯁꯨ ꯈꯨꯠꯂꯥꯏ ꯑꯣꯔꯥꯏꯗꯨꯅ ꯂꯩꯅꯔꯝꯃꯤ꯫ ꯁꯣꯝꯗꯅ ꯃꯅꯥꯏ ꯆꯥꯎꯊꯣꯏ ꯑꯗꯨꯅ ꯅꯤꯡꯊꯧ ꯊꯧꯉꯝꯕ ꯂꯩꯃꯔꯦꯝꯕꯤ ꯆꯅꯨ ꯑꯃꯗꯤ ꯃꯖꯥꯏꯕꯨꯡꯉꯣ ꯑꯅꯤꯗꯨꯒ ꯄꯨꯟꯅ ꯑꯌꯨꯛꯀꯤ ꯑꯆꯥ ꯑꯊꯛ ꯁꯪꯒꯣꯝꯅꯆꯤꯡꯕ ꯄꯤꯖ ꯄꯤꯊꯛꯇꯨꯅ ꯇꯧꯔꯝꯃꯤ꯫ ꯏꯅꯤꯡꯊꯧ, ꯀꯔꯤ ꯀꯔꯤ ꯍꯥꯞꯆꯔꯛꯈꯣꯒꯦ? ꯆꯥꯎꯊꯣꯏ, ꯌꯥꯔꯅꯤꯗ꯫ ꯌꯥꯝꯅ ꯆꯥꯁꯤꯟꯕꯒ ꯌꯥꯄꯣꯠꯇꯦ꯫ ꯍꯣꯔꯦꯟ ꯑꯃꯨꯛ ꯆꯥꯛ ꯆꯥꯕ ꯌꯥꯔꯣꯏ꯫ ꯏꯇꯣꯟ, ꯁꯪꯒꯣꯝ ꯂꯩꯔꯤꯕꯣ? ꯁꯪꯒꯣꯝꯗꯣ ꯈꯤꯇꯪ ꯍꯩꯕꯤꯔꯛꯑꯣ꯫ ꯃꯆꯥ ꯏꯕꯨꯡꯉꯣ, ꯂꯩꯖꯔꯤ, ꯂꯩꯖꯔꯤ꯫ ꯍꯩꯖꯔꯛꯂꯒꯦ꯫ ꯑꯁꯤ ꯍꯥꯏꯔꯒ ꯁꯪꯒꯣꯝꯗꯨ ꯄꯨꯔꯛꯂꯒ ꯃꯖꯥ ꯏꯕꯨꯡꯉꯣ ꯉꯥꯟꯕꯒꯤ ꯁꯪꯒꯣꯝ ꯍꯥꯞꯂꯤꯕ ꯄꯥꯇ꯭ꯔ ꯑꯗꯨꯗ ꯍꯩꯔꯝꯃꯤ꯫ ꯃꯃꯥ ꯂꯩꯃꯔꯦꯝꯕꯤ, ꯅꯪꯒꯤ ꯅꯨꯄꯤ ꯂꯥꯟꯃꯤꯁꯤꯡ ꯑꯗꯨꯕꯨ ꯃꯁꯥ ꯅꯨꯡꯉꯥꯏꯇꯕ ꯈꯣꯠꯄ ꯌꯥꯎꯗꯦꯀꯣ? ꯏꯅꯤꯡꯊꯧ, ꯍꯧꯖꯤꯛ ꯐꯥꯎꯒꯤꯗꯤ ꯊꯣꯏꯗꯣꯛꯄ ꯌꯥꯎꯗꯦ, ꯑꯩꯅ ꯁꯨꯝ ꯌꯦꯡꯕꯗ꯫ ꯌꯥꯎꯗ꯭ꯔꯕꯗꯤ ꯐꯔꯦ꯫ ꯑꯗꯣ ꯅꯣꯏꯗꯤ ꯅꯨꯄꯤꯅꯤ, ꯑꯗꯨꯅ ꯀꯨꯞꯅ ꯌꯦꯡꯉꯒ ꯈꯔ ꯍꯪꯕꯤꯌꯨꯀꯣ꯫ ꯐꯒꯅꯤ ꯏꯅꯤꯡꯊꯧ, ꯍꯪꯖꯒꯦ꯫ ꯑꯗꯣ ꯀꯪꯂꯩꯉꯥꯛꯄ, ꯍꯧꯖꯤꯛ ꯑꯩꯈꯣꯏꯒꯤ ꯂꯥꯟꯃꯤ ꯇꯦꯡꯒꯣꯜꯁꯤꯡꯒꯤ ꯂꯨꯆꯤꯡꯕ ꯑꯉꯝꯕꯁꯤꯡꯗꯣ ꯉꯥꯏꯍꯥꯛ ꯂꯩꯕꯒ ꯃꯤꯐꯝ ꯃꯆꯥ ꯑꯃ ꯄꯥꯡꯊꯣꯛꯀꯅꯤ ꯍꯥꯏꯅ ꯈꯪꯍꯜꯂꯨꯔꯣ ꯑꯃꯨꯛꯇ꯫ ꯐꯒꯅꯤ ꯄꯥꯕ, ꯈꯪꯍꯟꯖꯔꯨꯔꯒꯦ꯫ ꯑꯁꯨꯝꯅ ꯀꯪꯂꯩ ꯉꯥꯛꯄ ꯑꯗꯣ ꯆꯥꯕ ꯊꯛꯄ ꯂꯣꯏꯔꯗꯨꯅ ꯃꯄꯥꯟꯗ ꯊꯣꯛꯈꯤꯔꯝꯃꯤ꯫ ꯑꯗꯨꯒ ꯃꯥꯒꯤ ꯌꯥꯡꯒꯣꯏ ꯁꯒꯣꯜ ꯑꯗꯨꯕꯨ ꯊꯧꯔꯒ ꯂꯥꯟꯃꯤꯁꯤꯡꯅ ꯂꯩꯔꯤꯕ ꯃꯐꯝ ꯑꯗꯨꯗ ꯆꯠꯂ ꯆꯠꯂꯒ ꯃꯤꯐꯝ ꯃꯆꯥ ꯑꯃ ꯐꯝꯅꯤ ꯍꯥꯏꯕꯗꯨ ꯂꯣꯏꯅ ꯈꯪꯍꯜꯂꯝꯃꯤ꯫ ꯉꯥꯏꯍꯥꯛ ꯂꯩꯔꯕ ꯃꯇꯨꯡ ꯃꯤꯐꯝ ꯃꯆꯥ ꯋꯥ ꯈꯟꯅꯕ ꯑꯗꯨ ꯌꯥꯎꯅꯕ ꯂꯥꯟꯃꯤ ꯇꯦꯡꯒꯣꯜꯁꯤꯡꯒꯤ ꯂꯨꯆꯤꯡꯕ ꯃꯆꯥꯁꯤꯡ ꯑꯗꯨ ꯂꯣꯏꯅ ꯂꯦꯡꯂꯛꯂꯗꯨꯅ ꯅꯤꯡꯊꯧ ꯊꯧꯉꯝꯕꯒꯤ ꯃꯅꯥꯛꯇ ꯂꯩꯔꯝꯃꯤ꯫ ꯊꯧꯉꯝꯕꯁꯨ ꯂꯨꯆꯤꯡꯕ ꯃꯆꯥꯁꯤꯡ ꯑꯗꯨꯕꯨ ꯂꯣꯏꯅ ꯁꯨꯔꯕꯅꯤꯅ ꯀꯥꯗꯒꯤ ꯃꯄꯥꯟꯗ ꯊꯣꯛꯂꯛꯂꯒ ꯂꯥꯟꯒꯤ ꯃꯇꯥꯡꯗ ꯋꯥ ꯈꯟꯅꯕ ꯍꯧꯔꯛꯂꯝꯃꯤ꯫ ꯂꯨꯆꯤꯡꯕ ꯑꯉꯝꯕꯁꯤꯡ, ꯑꯩꯈꯣꯏ ꯍꯣꯔꯦꯟ ꯆꯥꯛ ꯍꯦꯛ ꯇꯣꯛꯄꯒ ꯉꯥꯏꯍꯥꯛ ꯄꯣꯊꯥꯔꯕ ꯃꯇꯨꯡ ꯕꯥꯂꯀꯥ ꯂꯩꯕꯥꯛ ꯇꯝꯅ ꯈꯣꯡꯁꯥꯜꯂꯗꯕꯅꯤ꯫ ꯑꯗꯨꯒ ꯕꯥꯂꯀꯥ ꯂꯩꯕꯥꯛ ꯌꯧꯗ꯭ꯔꯤꯀꯥꯟꯗ ꯃꯃꯥꯡꯒꯤ ꯃꯇꯧꯒꯨꯝ ꯉꯁꯤ ꯑꯍꯤꯡ ꯑꯁꯤꯃ ꯌꯥꯔꯦꯛꯀꯅꯤꯀꯣ꯫ ꯏꯅꯤꯡꯊꯧ, ꯑꯩꯈꯣꯏ ꯕꯥꯂꯀꯥ ꯂꯩꯕꯥꯛꯀꯤ ꯁꯅꯥ ꯀꯣꯅꯨꯡ ꯐꯤꯕꯝ ꯃꯑꯣꯡ ꯃꯇꯧꯁꯤꯡ ꯑꯗꯣ ꯆꯥꯎꯔꯥꯛꯄ ꯌꯦꯛꯑꯁꯤ꯫ ꯍꯣꯏ, ꯍꯣꯏ, ꯏꯇꯥꯎ, ꯌꯦꯛꯊꯣꯛꯑꯁꯤ꯫ ꯑꯗꯣ ꯏꯇꯥꯎꯍꯣꯏꯅ ꯑꯗꯨꯝ ꯌꯦꯛꯊꯣꯛꯄꯤꯔꯣꯅꯦꯀꯣ꯫ ꯏꯇꯥꯎꯍꯣꯏꯅꯁꯨ ꯎꯔꯛꯄ ꯍꯥꯏꯗꯣ ꯊꯣꯛꯂꯤꯕꯅꯤꯅ꯫ ꯍꯣꯏ, ꯍꯣꯏ, ꯏꯇꯥꯎ ꯅꯤꯡꯊꯧ, ꯌꯦꯛꯊꯣꯛꯆꯔꯛꯂꯒꯦ ꯑꯩꯈꯣꯏ꯫ ꯑꯁꯨꯝꯅ ꯃꯈꯣꯏꯅ ꯎꯔꯛꯄ ꯕꯥꯂꯀꯥ ꯂꯩꯕꯥꯛꯀꯤ ꯁꯅꯥ ꯀꯣꯅꯨꯡꯒꯤ ꯑꯀꯣꯏꯕꯒꯤ ꯃꯑꯣꯡ ꯑꯗꯨ ꯉꯥꯏꯍꯥꯛ ꯃꯇꯝ ꯆꯪꯅ ꯌꯦꯛꯂꯝꯃꯤ꯫ ꯏꯇꯥꯎ, ꯌꯦꯛꯄ ꯂꯣꯏꯔꯕ꯭ꯔꯥ? ꯍꯣꯏ ꯏꯇꯥꯎ, ꯂꯣꯏꯔꯦ꯫ ꯑꯗꯨꯒ ꯑꯩꯈꯣꯏꯅ ꯈꯔ ꯃꯨꯅ ꯁꯪꯅ ꯌꯦꯛꯂꯤꯕ ꯑꯁꯦ ꯃꯈꯣꯏꯒꯤ ꯂꯥꯟꯃꯤꯁꯤꯡꯅꯤ꯫ ꯑꯣ, ꯂꯥꯟꯃꯤ ꯌꯥꯝꯅ ꯑꯗꯨꯝ ꯉꯥꯛꯂꯤꯅꯦ ꯑꯗꯨꯗꯤ꯫ ꯑꯗꯨꯒ ꯇꯦꯜ ꯑꯆꯧꯕ ꯑꯁꯤꯗꯤ ꯃꯣꯏꯅ ꯍꯦꯜꯂꯤꯅꯦ, ꯃꯁꯤꯡꯕꯨ ꯌꯥꯝꯅ ꯈꯤꯜꯂꯤ꯫ ꯑꯗꯨꯗꯤ ꯍꯟꯗꯛꯇꯤ ꯀꯣꯅꯨꯡ ꯃꯅꯨꯡꯗ ꯆꯪꯉꯒ ꯁꯣꯛꯅꯕ ꯌꯥꯔꯔꯣꯏ ꯏꯇꯥꯎ꯫ ꯂꯥꯟꯐꯝ ꯑꯁꯦ ꯈꯔ ꯂꯨꯒꯗꯧꯔꯤ꯫ ꯑꯗꯨꯅ ꯃꯄꯥꯟꯗ ꯀꯧꯊꯣꯛꯑꯒ ꯁꯣꯛꯅꯕ ꯇꯥꯕꯅꯤ꯫ ꯑꯁꯨꯝꯅ ꯂꯨꯆꯤꯡꯕ ꯃꯆꯥꯁꯤꯡ ꯑꯗꯨꯒ ꯂꯥꯂꯣꯡꯒꯤ ꯃꯇꯥꯡꯗ ꯀꯨꯞꯅ ꯈꯟꯅ ꯅꯩꯅꯔꯒ ꯐꯖꯅ ꯈꯪꯍꯟꯈꯤꯔꯝꯃꯤ꯫ ꯃꯩꯇ꯭ꯔꯄꯥꯛꯀꯤ ꯅꯤꯡꯊꯧ ꯊꯣꯉꯝꯕ ꯍꯣꯏ ꯂꯥꯟꯃꯤꯁꯤꯡ ꯑꯗꯨ ꯉꯁꯥꯏ ꯅꯨꯃꯤꯠ ꯌꯨꯡꯕ ꯃꯇꯝꯗꯒꯤ ꯈꯦꯜꯇꯥ ꯂꯩꯕꯥꯛꯀꯤ ꯁꯅꯥ ꯀꯣꯅꯨꯡ ꯊꯥꯗꯣꯛꯂꯗꯨꯅ ꯕꯂꯀꯥ ꯂꯩꯕꯥꯛ ꯃꯥꯏꯀꯩ ꯄꯥꯡꯂꯛꯂꯤꯕ ꯑꯗꯨ ꯍꯧꯖꯤꯛ ꯅꯨꯃꯤꯗꯥꯡ ꯈꯔ ꯊꯦꯡꯂꯛꯄ ꯃꯇꯝ ꯑꯁꯤꯗ ꯕꯂꯀꯥ ꯂꯩꯕꯥꯛ ꯌꯧꯔꯝꯗꯥꯏ ꯑꯗꯨꯗ ꯑꯍꯤꯡ ꯑꯗꯨꯃ ꯌꯥꯔꯦꯛꯅꯕ ꯆꯤꯡꯁꯥꯡ ꯄꯔꯦꯡ ꯑꯃꯒꯤ ꯆꯤꯡꯈꯣꯡꯗ ꯂꯥꯟꯃꯤ ꯃꯌꯥꯝꯁꯤꯡ ꯑꯗꯨ ꯂꯩꯔꯝꯃꯤ꯫ ꯀꯪꯂꯩꯉꯥꯛꯄ, ꯍꯧꯖꯤꯛ ꯂꯥꯟꯃꯤꯁꯤꯡꯁꯦ ꯀꯣꯏꯅ ꯆꯠꯇꯨꯅ ꯑꯃꯨꯛꯇ ꯌꯦꯡꯁꯤꯜꯂꯨꯅꯕ ꯇꯧ꯫ ꯑꯗꯨꯒ ꯅꯪꯒꯤ ꯏꯇꯣꯟ ꯑꯍꯨꯝꯗꯣ, ꯃꯈꯣꯏ ꯑꯍꯨꯝ ꯑꯗꯣ ꯑꯩꯒꯤ ꯅꯥꯛꯇ ꯂꯥꯛꯅꯕ ꯑꯃꯨꯛꯇ ꯍꯥꯏꯔꯝꯃꯨ꯫ ꯐꯒꯅꯤ ꯄꯥꯕ, ꯅꯆꯥ ꯌꯦꯡꯁꯤꯟꯖꯔꯨꯔꯒꯦ꯫ ꯑꯗꯨꯒ ꯏꯇꯣꯟ ꯂꯦꯝꯕ ꯍꯣꯏꯁꯨ ꯀꯧꯁꯤꯟꯖꯔꯛꯂꯒꯦ꯫ ꯑꯁꯤ ꯍꯥꯏꯔꯒ ꯀꯪꯂꯩꯉꯥꯛꯄ ꯑꯗꯨ ꯆꯠꯈꯤꯔꯝꯃꯤ꯫ ꯈꯦꯜꯇꯥ ꯂꯩꯕꯥꯛꯀꯤ ꯁꯅꯥ ꯀꯣꯅꯨꯡꯗꯅꯤ꯫ ꯃꯩꯇ꯭ꯔꯄꯥꯛꯀꯤ ꯂꯥꯟꯃꯤꯁꯤꯡ ꯕꯂꯀꯥ ꯂꯩꯕꯥꯛꯇ ꯂꯥꯟꯒꯤꯗꯃꯛ ꯆꯠꯈ꯭ꯔꯕꯁꯨ, ꯈꯦꯜꯇꯥꯒꯤ ꯁꯅꯥ ꯀꯣꯅꯨꯡ ꯑꯗꯨꯕꯨ ꯉꯥꯛꯅꯕꯒꯤꯗꯃꯛ ꯅꯤꯡꯊꯧ ꯊꯣꯡꯉꯝꯕꯅ ꯂꯥꯟꯃꯤꯁꯤꯡꯅ ꯁꯥꯕ ꯇꯦꯡꯒꯣꯜ ꯑꯃ ꯊꯅꯝꯃꯤ꯫ ꯇꯦꯡꯒꯣꯜ ꯑꯁꯤꯒꯤ ꯂꯨꯆꯤꯡꯕ ꯑꯗꯨ ꯃꯍꯥꯛꯀꯤ ꯂꯥꯟꯃꯤ ꯈꯔꯒ ꯇꯧꯔꯒ ꯁꯅꯥ ꯀꯣꯅꯨꯡ ꯑꯁꯤꯒꯤ ꯑꯀꯣꯏꯕꯗ ꯃꯊꯧ ꯇꯧꯗꯨꯅ ꯉꯥꯛꯂꯤꯕꯁꯤꯡ ꯑꯗꯨꯕꯨ ꯀꯣꯏꯅ ꯆꯠꯂꯒ ꯌꯦꯡꯁꯤꯜꯂꯤ꯫ ꯂꯨꯆꯤꯡꯕ ꯑꯗꯨꯅ, "ꯏꯅꯥꯎꯁꯥ, ꯅꯈꯣꯏ ꯇꯨꯝꯒꯅꯨꯀꯣ꯫ ꯐꯖꯅ ꯅꯃꯤꯠ ꯅꯅꯥꯁꯤꯡꯅ ꯉꯥꯛꯀꯗꯕꯅꯤ꯫ ꯃꯤꯒꯤ ꯃꯔꯝꯅꯤ꯫ ꯃꯤꯀꯨꯞ ꯑꯃ ꯁꯣꯏꯕꯗ ꯑꯩꯈꯣꯏ ꯄꯨꯂꯞ ꯂꯣꯏꯒꯗꯧꯔꯤꯕꯅꯤ꯫" ꯐꯒꯅꯤ, ꯑꯉꯝꯕ꯫ ꯑꯗꯣ ꯑꯩꯅ ꯃꯁꯤ ꯍꯥꯏꯔꯦꯅ ꯌꯥꯝꯅ ꯄꯥꯈꯠ ꯈꯣꯀꯠꯄ ꯇꯧꯕ ꯌꯥꯗꯦꯀꯣ꯫ ꯆꯦꯛꯁꯤꯟꯁꯤ ꯍꯥꯏꯕꯅꯤ꯫ ꯍꯣꯏ, ꯍꯣꯏ, ꯑꯉꯝꯕ꯫ ꯅꯅꯥꯏ ꯑꯩꯈꯣꯏ ꯄꯨꯝꯅꯃꯛ ꯂꯣꯏꯅ ꯒ꯭ꯌꯥꯟ ꯇꯥꯖꯔꯦ꯫ ꯑꯗꯨꯗꯤ ꯅꯤꯡꯊꯤꯅ ꯂꯩꯅꯕ ꯇꯧꯔꯣ꯫ ꯑꯩꯈꯣꯏ ꯃꯊꯪ ꯃꯊꯪ ꯆꯠꯂꯨꯈꯤꯒꯦ꯫ ꯁꯣꯝꯗꯅ ꯊꯣꯡꯉꯝꯕꯒꯤ ꯃꯅꯥꯛꯇ ꯃꯇꯥꯎ ꯑꯍꯨꯝ ꯑꯗꯨ ꯂꯥꯛꯂꯗꯨꯅ ꯂꯩꯔꯝꯃꯤ꯫ ꯏꯇꯥꯎ ꯅꯤꯡꯊꯧ, ꯅꯅꯥꯏ ꯑꯩꯈꯣꯏꯅ ꯈꯨꯔꯨꯝꯖꯔꯤ꯫ ꯍꯣ, ꯏꯇꯥꯎ, ꯅꯈꯣꯏ ꯑꯍꯨꯝ ꯌꯧꯗꯤ ꯌꯧꯔꯛꯂꯦꯗꯅ꯫ ꯍꯣꯏ ꯏꯇꯥꯎ, ꯌꯧꯖꯔꯛꯂꯦ꯫ ꯏꯇꯥꯎꯅ ꯀꯧꯍꯧꯏ ꯍꯥꯏꯕꯗꯣ ꯃꯗꯨ ꯍꯦꯛ ꯇꯥꯕꯒ ꯑꯗꯨꯝ ꯆꯦꯟꯖꯔꯛꯂꯕꯅꯤ꯫ ꯑꯣ, ꯐꯔꯦ ꯐꯔꯦ ꯏꯇꯥꯎ, ꯃꯗꯨꯗ ꯊꯥꯔꯤꯕ ꯐꯤꯗꯥ ꯑꯗꯨꯗ ꯐꯝꯂꯣ꯫ ꯑꯗꯣ ꯏꯇꯥꯎꯅ ꯑꯩꯈꯣꯏ ꯑꯍꯨꯝ ꯀꯧꯕꯤꯕꯕꯨ ꯀꯔꯤ ꯁꯤꯟꯊꯥ ꯑꯔꯨꯕ ꯂꯩꯔꯕꯒꯦ? ꯏꯇꯥꯎ, ꯀꯩꯁꯨ ꯊꯣꯏꯗꯣꯛꯄ ꯁꯤꯟꯊꯥ ꯂꯩꯇꯦꯗ꯫ ꯏꯇꯥꯎ ꯍꯣꯏꯕꯨ ꯁꯨꯝ ꯅꯨꯡꯁꯤꯗꯅ ꯉꯥꯏꯍꯥꯛ ꯄꯨꯜꯂꯒ ꯋꯥꯔꯤ ꯋꯥꯇꯥꯏ ꯇꯧꯁꯦꯗꯅ ꯀꯧꯕꯅꯤ꯫ ꯑꯦ, ꯌꯥꯏꯅꯦ ꯏꯇꯥꯎ ꯅꯤꯡꯊꯧ ꯅꯍꯥꯛꯁꯤꯗꯤ꯫ ꯀꯔꯤꯝꯇ ꯂꯩꯇ꯭ꯔꯕꯗꯤ ꯄꯣꯊꯥꯔꯒ ꯂꯩꯔꯝꯒꯗꯕꯅꯦ ꯑꯩꯈꯣꯏꯁꯦ꯫ ꯂꯥꯛꯂꯝꯗꯕꯤꯗ꯫ ꯑꯣ, ꯑꯗꯨ ꯑꯣꯏꯔꯒꯅ ꯆꯠꯈ꯭ꯔꯣꯅꯦ ꯏꯇꯥꯎ꯫ ꯑꯩꯅ ꯑꯌꯥꯕ ꯄꯤꯔꯕꯅꯤ꯫ ꯑꯦ, ꯂꯥꯛꯂꯕꯗꯤ ꯀꯩꯗꯧꯕꯒꯤ ꯑꯃꯨꯛ ꯑꯩꯈꯣꯏꯗꯤ ꯆꯠꯀꯗꯧꯔꯤꯕ? ꯆꯠꯂꯣꯏ꯫ ꯏꯇꯥꯎ, ꯅꯍꯥꯟꯋꯥꯏꯒꯤ ꯑꯩꯅ ꯅꯨꯡꯁꯥꯒꯤ ꯂꯨꯆꯤꯡꯕ ꯑꯣꯏꯔꯤꯀꯥꯟꯒꯤ ꯃꯇꯝꯗꯣ ꯅꯤꯡꯁꯤꯡꯂꯨꯕꯗ ꯄꯨꯛꯅꯤꯡꯕꯨ ꯅꯨꯡꯁꯤꯔꯦ ꯏꯇꯥꯎ꯫ ꯍꯧꯖꯤꯛ ꯑꯩꯅ ꯅꯨꯡꯁꯥꯒꯤ ꯂꯨꯆꯤꯡꯕ ꯑꯣꯏꯔꯕꯗꯤ ꯅꯣꯏꯒ ꯑꯗꯨꯝ ꯄꯨꯜꯂꯒ ꯂꯩꯔꯝꯒꯅꯤꯀꯣ ꯏꯇꯥꯎ꯫ ꯀꯩꯗꯧꯔꯒꯦꯅꯦ ꯏꯇꯥꯎ? ꯄꯨꯛꯅꯤꯡ ꯌꯥꯝꯅ ꯅꯧꯊꯔꯛꯄ ꯃꯥꯜꯂꯤꯗ꯫ ꯑꯗꯣ ꯏꯇꯥꯎ ꯅꯤꯡꯊꯧ, ꯑꯩꯈꯣꯏꯁꯨ ꯏꯇꯥꯎꯅ ꯑꯩꯈꯣꯏꯒꯤ ꯅꯣꯡꯁꯥꯒꯤ ꯂꯨꯆꯤꯡꯕ ꯑꯣꯏꯈꯤꯕꯗꯒꯤ ꯍꯥꯟꯅꯒꯨꯝꯅ ꯄꯨꯟꯈꯤꯗꯕ ꯑꯁꯤꯗ ꯅꯇꯥꯎ ꯑꯩꯈꯣꯏꯒꯤ ꯊꯃꯣꯏꯗꯁꯨ ꯅꯨꯡꯉꯥꯏꯇꯕꯗꯤ ꯑꯗꯨꯝ ꯐꯥꯎꯔꯤꯕꯅꯤ꯫ ꯑꯗꯨꯕꯨ ꯏꯇꯥꯎꯗꯗꯤ ꯑꯩꯈꯣꯏꯅ ꯀꯔꯤꯃꯠꯇ ꯍꯦꯛ ꯍꯥꯏꯗꯣꯛꯆꯗ꯭ꯔꯕꯅꯤ꯫ ꯑꯗꯨꯕꯨꯗꯤ ꯂꯣꯏꯅ ꯐꯥꯎꯅꯔꯝꯒꯅꯤ ꯏꯇꯥꯎ꯫ ꯐꯔꯦꯁꯦ, ꯍꯌꯦꯡꯗꯒꯤꯗꯤ ꯂꯥꯟꯒꯤ ꯃꯇꯝꯗ ꯅꯣꯡꯁꯥ ꯂꯥꯟꯃꯤ ꯃꯔꯛꯇ ꯌꯥꯎꯔꯁꯨ, ꯑꯇꯩ ꯃꯇꯝꯗꯗꯤ ꯅꯇꯥꯎ, ꯅꯇꯥꯎꯒꯤ ꯅꯥꯛꯇ ꯑꯗꯨꯝ ꯂꯥꯛꯑꯒ ꯂꯩꯁꯤꯀꯣ ꯏꯇꯥꯎ꯫ ꯐꯔꯦ, ꯑꯗꯨꯗꯤ ꯏꯇꯥꯎꯒꯤ ꯅꯥꯛꯇ ꯂꯥꯛꯑꯒ ꯂꯩꯔꯕꯗꯤ ꯑꯍꯥꯎ ꯑꯊꯨꯝ ꯆꯥꯕ ꯐꯪꯉꯅꯤ꯫ ꯍꯥꯏꯕꯗꯤ ꯏꯇꯥꯎꯗꯤ ꯅꯤꯡꯊꯧꯅꯤꯅ, ꯅꯠꯇ꯭ꯔꯥꯅꯦ? ꯃꯊꯪꯒꯤ ꯅꯨꯃꯤꯠꯅꯤ꯫ ꯊꯣꯡꯉꯝꯕ ꯍꯣꯏ ꯃꯈꯣꯏ ꯂꯥꯟꯃꯤ ꯃꯌꯥꯝ ꯑꯗꯨ ꯑꯌꯨꯛ ꯆꯉꯟ ꯆꯥꯊꯣꯛꯂꯒ ꯕꯂꯀꯥ ꯂꯩꯕꯥꯛꯀꯤ ꯉꯝꯈꯩ ꯂꯥꯟꯁꯤꯜꯂꯛꯂꯗꯨꯅ ꯆꯪꯁꯤꯜꯂꯛꯂꯝꯃꯤ꯫ ꯑꯗꯨꯒ ꯃꯐꯝ ꯑꯃꯗ ꯃꯈꯣꯏ ꯄꯨꯟꯅ ꯂꯩꯔꯝꯃꯤ꯫ ꯅꯤꯡꯊꯧ ꯊꯣꯡꯉꯝꯕꯅ ꯃꯆꯥꯅꯨꯄꯥ ꯑꯅꯤꯗ ꯑꯁꯨꯝꯅ ꯋꯥꯔꯤ ꯁꯥꯔꯤ꯫ ꯄꯥꯕ, ꯑꯩꯈꯣꯏꯁꯦ ꯍꯧꯖꯤꯛ ꯂꯥꯟꯒꯤ ꯆꯦꯄꯥꯎ ꯑꯃ ꯄꯤꯔꯨꯕꯅ ꯐꯔꯣꯏꯗ꯭ꯔꯣ? ꯍꯧꯖꯤꯛ ꯄꯤꯍꯜꯂꯨꯔꯗꯕꯅꯤ꯫ ꯄꯤꯕ ꯆꯠꯄ ꯑꯁꯤ ꯅꯈꯣꯏ ꯅꯆꯤꯟ ꯅꯅꯥꯎ ꯑꯅꯤꯒ ꯂꯥꯟꯃꯤ ꯈꯔꯒ ꯇꯧꯔꯒ ꯆꯠꯂꯨ꯫ ꯑꯗꯨꯒ ꯄꯤꯕ ꯆꯪꯉꯤꯕꯗꯨꯗꯤ ꯁ꯭ꯋꯥꯏ ꯑꯅꯛꯄ ꯈꯨꯜꯁꯤꯗꯒꯤ ꯃꯤꯑꯣꯏ ꯅꯨꯄꯥ ꯑꯃꯅꯤ ꯐꯥꯔꯒ ꯄꯨꯔꯣ꯫ ꯑꯗꯨꯒ ꯆꯪꯍꯜꯂꯨ꯫ ꯋꯥꯔꯣꯜ ꯌꯥꯎꯕ ꯐꯤꯗꯣ ꯃꯈꯣꯏꯗ ꯄꯥꯏꯍꯟꯒꯗꯕꯅꯤ꯫ ꯑꯗꯨꯒ ꯍꯣꯏ ꯄꯥꯕ, ꯅꯆꯥꯅ ꯐꯅꯕ ꯄꯨꯝꯅꯃꯛ ꯁꯤꯟꯖꯔꯒꯦ꯫ ꯑꯁꯨꯝꯅ ꯃꯄꯥꯗ ꯍꯥꯏꯔꯗꯨꯅ ꯋꯥꯔꯣꯜ ꯌꯥꯎꯕ ꯐꯤ ꯃꯀꯣꯜ ꯑꯗꯨꯕꯨ ꯄꯨꯔꯒ ꯃꯅꯥꯎ ꯅꯨꯄꯥ ꯉꯥꯟꯕꯒ ꯀꯪꯂꯩ ꯉꯥꯛꯄꯒ ꯂꯣꯏꯅꯅ ꯄꯨꯟꯅ ꯆꯠꯈꯤꯔꯝꯃꯤ꯫ ꯑꯁꯨꯝꯅ ꯃꯖꯥ ꯏꯕꯨꯡꯉꯣ ꯀꯪꯂꯩ ꯉꯥꯛꯄ, ꯉꯥꯟꯕ ꯑꯃꯗꯤ ꯂꯥꯟꯃꯤ ꯈꯔꯒ ꯇꯧꯔꯗꯨꯅ ꯌꯥꯡꯒꯣꯏ ꯁꯒꯣꯜ ꯊꯧꯔꯒ ꯈꯨꯜ ꯇꯥꯕꯔꯣꯝꯗ ꯂꯥꯛꯂꯝꯃꯤ꯫ ꯈꯨꯜ ꯃꯅꯨꯡꯗ ꯑꯁꯨꯝ ꯆꯪꯂꯛꯂꯗꯨꯅ ꯀꯣꯏꯌꯦꯡ ꯌꯦꯡꯕ ꯑꯁꯤꯗ ꯃꯤꯑꯣꯏ ꯑꯃꯠꯇ ꯃꯄꯥꯟꯗ ꯊꯣꯛꯇꯨꯅ ꯂꯩꯕ ꯎꯔꯝꯗꯦ꯫ ꯃꯤꯕꯨ ꯏꯎ ꯎꯗꯦꯅꯦ꯫ ꯅꯨꯡꯁꯥꯒ ꯁꯥꯒꯠꯄꯒꯤ ꯃꯌꯥꯝ ꯑꯗꯨꯕꯨ ꯌꯨꯝ ꯃꯅꯨꯡꯗ ꯂꯣꯏꯅ ꯂꯩꯅꯈꯤꯕ ꯖꯥꯠꯂꯣ? ꯉꯥꯟꯕ, ꯑꯁꯨꯝ ꯇꯧꯔꯁꯤ꯫ ꯌꯨꯝ ꯑꯃꯗ ꯆꯪꯂꯒ ꯌꯨꯝ ꯑꯃꯒꯤ ꯅꯨꯄꯥ ꯑꯃ ꯐꯥꯔꯒ ꯄꯨꯔꯒ ꯆꯠꯈ꯭ꯔꯁꯤ꯫ ꯑꯦ, ꯃꯖꯥ ꯏꯕꯨꯡꯉꯣ, ꯅꯨꯄꯥ ꯑꯃ ꯃꯄꯥꯟꯗ ꯊꯣꯛꯂꯦ꯫ ꯃꯁꯤ ꯑꯣꯏꯅ ꯄꯨꯈ꯭ꯔꯁꯤ꯫ ꯑꯗꯨꯗꯤ ꯊꯧꯖꯤꯜꯂꯣ꯫ ꯍꯣꯏ, ꯃꯖꯥ ꯏꯕꯨꯡꯉꯣ, ꯊꯧꯖꯤꯜꯂꯒꯦ꯫ ꯑꯁꯤ ꯍꯥꯏꯔꯒ ꯂꯥꯟꯃꯤ ꯈꯔ ꯊꯧꯖꯤꯟꯈꯤꯔꯝꯃꯤ꯫ ꯑꯗꯨꯒ ꯅꯨꯄꯥ ꯑꯗꯨꯗ ꯋꯥꯔꯣꯜ ꯈꯔ ꯍꯥꯏꯔꯒ ꯃꯁꯥꯅ ꯌꯥꯗ꯭ꯔꯕꯁꯨ ꯅꯝꯐꯨꯗ ꯌꯥꯡꯒꯣꯏ ꯁꯒꯣꯜ ꯃꯊꯛꯇ ꯇꯣꯡꯍꯜꯂꯗꯨꯅ ꯄꯨꯔꯛꯂꯝꯃꯤ꯫ ꯑꯁꯨꯝꯅ ꯀꯪꯂꯩ ꯉꯥꯛꯄ ꯍꯣꯏꯗꯨ ꯅꯨꯄꯥ ꯑꯗꯨꯕꯨ ꯄꯨꯔꯒ ꯂꯥꯛꯂꯝꯃꯤ꯫ ꯍꯧꯖꯤꯛ ꯕꯂꯀꯥ ꯂꯩꯕꯥꯛꯀꯤ ꯁꯅꯥ ꯀꯣꯅꯨꯡ ꯃꯌꯥ ꯌꯧꯁꯤꯜꯂꯛꯂꯝꯃꯤ꯫ ꯕꯂꯀꯥꯒꯤ ꯀꯣꯅꯨꯡ ꯉꯥꯛꯂꯤꯕ ꯂꯥꯟꯃꯤꯁꯤꯡ ꯑꯗꯨꯅ ꯀꯪꯂꯩ ꯉꯥꯛꯄ ꯍꯣꯏ ꯂꯥꯛꯂꯤꯕ ꯑꯗꯨ ꯎꯔꯗꯨꯅ ꯇꯦꯜꯁꯤꯡ ꯑꯗꯨꯕꯨ ꯃꯈꯣꯏꯗ ꯂꯣꯏꯅ ꯑꯣꯟꯁꯤꯜꯂꯛꯂꯒ ꯂꯩꯔꯝꯃꯤ꯫ ꯑꯩ, ꯂꯥꯟꯃꯤ, ꯅꯨꯄꯥ ꯑꯗꯨ ꯃꯈꯥꯗ ꯀꯨꯝꯍꯜꯂꯨ꯫ ꯑꯗꯨꯒ ꯋꯥꯔꯣꯜ ꯌꯥꯎꯕ ꯐꯤ ꯃꯀꯣꯜ ꯑꯗꯣ ꯄꯨꯔꯒ ꯊꯥꯖꯤꯟꯈ꯭ꯔꯣ꯫ ꯐꯒꯅꯤ, ꯃꯖꯥ ꯏꯕꯨꯡꯉꯣ꯫ ꯑꯩ ꯅꯨꯄꯥ, ꯀꯨꯝ, ꯅꯪꯒꯤ ꯅꯊꯧ ꯄꯤꯔꯒꯦ꯫ ꯅꯨꯄꯥ ꯑꯗꯨꯁꯨ ꯌꯥꯡꯒꯣꯏ ꯁꯒꯣꯜ ꯃꯊꯛꯇꯒꯤ ꯀꯤꯊꯤ ꯀꯨꯔꯨꯝ ꯇꯧꯗꯨꯅ ꯀꯨꯝꯊꯔꯛꯂꯝꯃꯤ꯫ ꯀꯪꯂꯩ ꯉꯥꯛꯄꯗꯒꯤ ꯋꯥꯔꯣꯜ ꯌꯥꯎꯕ ꯐꯤ ꯃꯀꯣꯜ ꯑꯗꯨꯕꯨ ꯂꯧꯔꯒ ꯇꯞꯅ ꯇꯞꯅ ꯁꯅꯥꯊꯣꯡ ꯑꯆꯧꯕ ꯂꯩꯕꯔꯣꯝꯗ ꯆꯪꯈꯤꯔꯝꯃꯤ꯫ ꯕꯂꯀꯥꯒꯤ ꯀꯣꯅꯨꯡꯒꯤ ꯑꯀꯣꯏꯕꯒꯤ ꯃꯊꯛꯇ ꯂꯩꯔꯤꯕ ꯂꯥꯟꯃꯤꯁꯤꯡ ꯑꯗꯨ ꯑꯁꯨꯝꯅ ꯈꯜꯂꯗꯨꯅ ꯋꯥꯔꯤ ꯁꯥꯟꯅꯔꯝꯃꯤ꯫ ꯏꯇꯥꯎ, ꯃꯁꯤꯕꯨ ꯀꯔꯤ ꯂꯩꯕꯥꯛꯀꯤ ꯑꯣꯏꯕꯖꯥꯠꯅꯣ? ꯂꯥꯟ ꯁꯣꯛꯅꯕꯒꯤ ꯄꯥꯎ ꯃꯥꯜꯂꯤꯅꯦ ꯃꯣꯏꯅ ꯄꯤꯕ ꯂꯥꯛꯏꯁꯦ꯫ ꯈꯦꯜꯇꯥ ꯂꯩꯕꯥꯛꯇꯣ ꯑꯇꯣꯞꯄ ꯂꯩꯕꯥꯛꯅ ꯈꯨꯗꯨꯝ ꯆꯜꯂꯦ ꯍꯥꯏꯕꯅꯤ꯫ ꯃꯗꯨꯕꯨ ꯈꯨꯗꯨꯝ ꯆꯜꯂꯤꯕ ꯂꯩꯕꯥꯛꯁꯤꯡ ꯑꯗꯨ ꯃꯈꯣꯏ ꯁꯣꯏꯗꯅ ꯑꯣꯏꯔꯝꯒꯅꯤ꯫ ꯃꯣꯏꯗꯤ ꯑꯩꯈꯣꯏ ꯂꯩꯕꯥꯛ ꯑꯃꯨꯛ ꯌꯧꯔꯛꯑꯕ? ꯍꯣ, ꯑꯣꯟꯊꯣꯛꯄꯅꯤꯗ꯫ ꯂꯥꯟ ꯑꯃꯨꯛ ꯁꯣꯛꯅꯗꯧꯔꯕ? ꯁꯣꯛꯅꯕ ꯇꯥꯕꯅꯤꯗꯅ, ꯏꯇꯥꯎ꯫ ꯂꯩꯕꯥꯛꯁꯦ ꯀꯟꯅꯅꯕ ꯑꯩꯈꯣꯏ ꯍꯣꯠꯅꯒꯗꯕꯅꯤ꯫ ꯑꯗꯨ ꯑꯩꯗꯤ ꯈꯦꯜꯇꯥ ꯂꯩꯕꯥꯛꯀꯤ ꯅꯤꯡꯊꯧꯒ ꯃꯥꯒꯤ ꯃꯆꯥꯅꯨꯄꯥꯗꯨꯒ ꯄꯨꯟꯅ ꯐꯥꯈ꯭ꯔꯕ ꯖꯥꯠꯂꯣ, ꯏꯇꯥꯎ? ꯅꯠꯇ꯭ꯔꯒ ꯍꯥꯠꯈ꯭ꯔꯕ ꯖꯥꯠꯂꯣ? ꯑꯅꯤꯗꯨꯒꯤ ꯃꯅꯨꯡꯗ ꯑꯃꯗꯤ ꯁꯣꯏꯗꯅ ꯑꯣꯏꯔꯕꯅꯤ꯫ ꯀꯔꯤꯒꯨꯝꯕ ꯂꯣꯟꯅ ꯆꯦꯟꯊꯣꯔꯛꯄ ꯑꯣꯏꯔꯒꯅ ꯑꯩꯈꯣꯏꯒꯤ ꯂꯩꯕꯥꯛꯇ ꯍꯥꯟꯅ ꯂꯥꯛꯑꯣꯏꯗ꯭ꯔꯣ? ꯍꯥꯏꯕꯗꯤ ꯃꯇꯦꯡ ꯅꯤꯕ ꯂꯥꯛꯀꯅꯤ ꯍꯥꯏꯕꯅꯤꯗ꯫ ꯑꯗꯨꯕꯨ ꯃꯇꯦꯡ ꯅꯤꯕ ꯂꯥꯛꯇ꯭ꯔꯤꯕ ꯑꯁꯦ ꯁꯤꯕ ꯅꯠꯇ꯭ꯔꯒ ꯐꯥꯕ ꯑꯃꯗꯤ ꯁꯣꯏꯗꯅ ꯑꯣꯏꯔꯝꯃꯗꯕꯅꯤ꯫ ꯍꯣꯏꯅꯦ, ꯃꯗꯨꯁꯨ ꯆꯨꯝꯃꯤꯅꯦ, ꯏꯇꯥꯎ꯫ ꯑꯗꯨ ꯏꯇꯥꯎ, ꯑꯩꯈꯣꯏꯒꯤ ꯏꯅꯤꯡꯊꯧꯁꯦ ꯄꯥꯎꯒ ꯑꯃꯠꯇ ꯇꯥꯗꯕ ꯖꯥꯠꯂꯣ? ꯇꯥꯔꯗꯤ ꯑꯩꯈꯣꯏ ꯂꯩꯍꯧꯔꯤꯕ ꯂꯩꯕꯥꯛ ꯑꯍꯨꯝꯁꯤ ꯄꯨꯟꯁꯤꯜꯂꯒ ꯌꯦꯛꯅꯕ ꯂꯥꯟꯃꯤꯁꯤꯡꯁꯦ ꯇꯥꯛꯊꯣꯛꯅꯕ ꯊꯧꯔꯥꯡ ꯇꯧꯕ ꯌꯥꯔꯕꯅꯤꯅꯦ꯫ ꯈꯪꯗꯦꯗ ꯏꯇꯥꯎ, ꯃꯗꯨꯒꯨꯝꯕ ꯊꯧꯔꯥꯡ ꯇꯧꯕꯗꯤ ꯃꯗꯨꯗꯤ ꯌꯥꯔꯕꯅꯤ ꯈꯜꯂꯦ ꯑꯩꯁꯨ꯫ ꯑꯗꯣ ꯑꯩꯅ ꯁꯨꯝ ꯈꯟꯕꯗ ꯏꯅꯤꯡꯊꯧꯁꯦ ꯇꯥꯗꯤ ꯇꯥꯔꯝꯒꯅꯤ ꯈꯜꯂꯤ꯫ ꯃꯔꯝꯗꯤ ꯈꯦꯜꯇꯥ ꯂꯩꯕꯥꯛꯀꯤ ꯂꯂꯣꯟꯕꯈꯩ ꯃꯈꯣꯏ ꯂꯣꯏꯅ ꯂꯥꯛꯄꯅꯤꯅ꯫ ꯏꯇꯥꯎ, ꯂꯥꯏꯊꯣꯛꯑꯗꯤ ꯈꯨꯗꯣꯡꯊꯤꯕ ꯅꯪꯉꯒ ꯋꯥꯖꯕ ꯇꯥꯕꯅꯤ꯫ ꯑꯩꯅ ꯁꯨꯝ ꯇꯥꯕꯗꯗꯤ ꯂꯥꯛꯏꯕ ꯌꯦꯛꯅꯕꯒꯤ ꯂꯥꯟꯃꯤꯁꯤꯡ ꯑꯁꯦ ꯂꯥꯟ ꯁꯣꯛꯅꯕ ꯌꯥꯝꯅ ꯍꯩ ꯍꯥꯏꯗꯨꯅ ꯇꯥꯏꯅꯦ꯫ ꯏꯇꯥꯎꯗꯤ ꯀꯅꯥꯅ ꯍꯥꯏꯔꯒ ꯇꯥꯔꯤꯕ? ꯂꯂꯣꯟꯕ ꯂꯥꯛꯄ ꯅꯨꯄꯥ ꯑꯃꯅ ꯉꯔꯥꯡ ꯍꯥꯏꯔꯝꯕꯗꯒꯤ ꯇꯥꯍꯧꯕꯅꯦ ꯑꯩꯅ꯫ ꯂꯂꯣꯟꯕ ꯅꯨꯄꯥꯗꯨꯅ ꯍꯥꯏꯕꯗꯗꯤ ꯃꯍꯥꯛꯁꯦ ꯂꯥꯟ ꯁꯣꯛꯅꯕ ꯅꯨꯃꯤꯠ ꯑꯗꯨ ꯁꯅꯥ ꯀꯣꯅꯨꯡ ꯃꯅꯨꯡ ꯑꯗꯨꯗ ꯂꯩ꯫ ꯑꯗꯨꯗ ꯌꯦꯛꯅꯕ ꯂꯥꯟꯃꯤꯁꯤꯡ ꯑꯗꯨꯒ ꯈꯦꯜꯇꯥꯒꯤ ꯂꯥꯟꯃꯤꯁꯤꯡ ꯑꯗꯨꯒ ꯂꯥꯟ ꯁꯣꯛꯅꯕ ꯑꯗꯣ ꯃꯍꯥꯛꯀꯤ ꯃꯃꯤꯠꯃꯛꯅ ꯎꯍꯧꯏ꯫ ꯑꯗꯨꯅ ꯃꯍꯥꯛꯅ ꯈꯪꯉꯤꯕꯅꯤ ꯍꯥꯏꯅꯤ꯫ ꯑꯁ, ꯋꯥꯔꯤꯁꯦ ꯐꯖꯔꯤꯅꯦ ꯇꯥꯕꯗ꯫ ꯑꯗꯨꯗꯤ ꯏꯇꯥꯎ, ꯋꯥꯁꯤ ꯂꯨꯝꯅ ꯂꯧꯁꯤ꯫ ꯍꯧꯖꯤꯛ ꯑꯩꯈꯣꯏꯒ ꯑꯃꯨꯛ ꯂꯥꯟ ꯁꯣꯛꯅꯔꯗꯕ ꯃꯥꯜꯂꯦ꯫ ꯏꯇꯥꯎ, ꯌꯧꯁꯤꯜꯂꯛꯑꯦꯅꯦ ꯅꯨꯄꯥꯁꯦ꯫ ꯃꯁꯤꯗꯤ ꯑꯩꯈꯣꯏ ꯂꯩꯕꯥꯛꯀꯤ ꯃꯤꯑꯣꯏ ꯅꯠꯇ꯭ꯔꯣ? ꯃꯥꯅꯤꯅꯦ ꯏꯇꯥꯎ, ꯃꯣꯏꯗꯤ ꯌꯥꯝꯅ ꯁꯤꯡꯉꯤꯅ꯫ ꯑꯗꯨꯗꯤ ꯊꯣꯡ ꯍꯥꯡꯗꯣꯛꯍꯜꯂꯁꯤ ꯏꯇꯥꯎ꯫ ꯑꯁꯤ ꯍꯥꯏꯔꯒ ꯃꯈꯥꯗ ꯂꯩꯔꯤꯕ ꯂꯥꯟꯃꯤ ꯑꯗꯨꯗ ꯊꯣꯡ ꯃꯆꯦꯠ ꯑꯃ ꯍꯥꯡꯇꯣꯛꯎ ꯍꯥꯏꯅ ꯍꯥꯏꯈꯤꯔꯝꯃꯤ꯫ ꯑꯁꯨꯝꯅ ꯃꯈꯥꯗ ꯂꯩꯔꯤꯕ ꯊꯣꯡꯉꯥꯛꯄ ꯑꯗꯨꯅ ꯁꯅꯥ ꯊꯣꯡ ꯑꯗꯨꯕꯨ ꯃꯆꯦꯠ ꯑꯃ ꯍꯥꯡꯗꯣꯛꯂꯗꯨꯅ ꯄꯥꯎ ꯄꯤꯕ ꯂꯥꯛꯂꯤꯕ ꯅꯨꯄꯥ ꯑꯗꯨꯕꯨ ꯆꯪꯍꯜꯂꯛꯂꯝꯃꯤ꯫ ꯃꯊꯛꯇꯒꯤ ꯂꯥꯟꯃꯤ ꯑꯃꯅ ꯑꯁꯨꯝꯅ ꯋꯥ ꯍꯥꯏꯔꯛꯂꯝꯃꯤ꯫ ꯅꯈꯣꯏ ꯀꯅꯥꯅꯣ ꯑꯃꯒ ꯄꯨꯟꯅ ꯅꯨꯄꯥ ꯑꯗꯨꯒ ꯏꯅꯤꯡꯊꯧꯒꯤ ꯃꯅꯥꯛꯇ ꯆꯪꯃꯤꯟꯅꯅꯕ ꯇꯧꯔꯣ꯫" ꯑꯁꯨꯝꯅ ꯂꯥꯟꯃꯤ ꯑꯃꯒ ꯈꯨꯜꯒꯤ ꯅꯨꯄꯥ ꯑꯗꯨꯒ ꯃꯈꯣꯏ ꯑꯅꯤ ꯅꯤꯡꯊꯧꯒꯤ ꯃꯅꯥꯛꯇ ꯆꯪꯈꯤꯔꯝꯃꯤ꯫ ꯃꯈꯣꯏ ꯑꯅꯤꯗꯨ ꯅꯤꯡꯊꯧꯒꯤ ꯃꯅꯥꯛ ꯌꯧꯔꯛꯂꯗꯨꯅ ꯅꯤꯡꯊꯧꯗ ꯏꯀꯥꯏ ꯈꯨꯝꯅꯕ ꯎꯠꯂꯝꯃꯤ꯫ ꯕꯂꯥꯀꯥ ꯂꯩꯕꯥꯛꯀꯤ ꯅꯤꯡꯊꯧ ꯀꯅꯤꯁꯀꯔꯅ, "ꯍꯥꯏꯌꯨ, ꯂꯥꯟꯃꯤ, ꯀꯔꯤ ꯂꯩꯔꯦ ꯑꯩꯒꯤ ꯅꯥꯛꯇ ꯂꯥꯛꯂꯤꯕꯗꯤ? ꯑꯗꯨꯒ ꯅꯨꯄꯥꯁꯤꯅ ꯀꯅꯥ?" ꯏꯅꯤꯡꯊꯧ, ꯅꯨꯄꯥ ꯑꯁꯤ ꯑꯇꯣꯞꯄ ꯂꯩꯕꯥꯛꯀꯤ ꯂꯥꯟꯃꯤ ꯈꯔꯅ ꯄꯨꯔꯒ ꯂꯥꯛꯂꯒ ꯊꯥꯖꯤꯜꯂꯛꯄꯅꯤ꯫ ꯃꯗꯨꯗ ꯑꯩꯈꯣꯏꯅ ꯃꯈꯨꯠꯇ ꯄꯥꯏꯔꯛꯂꯤꯕ ꯐꯤ ꯃꯀꯣꯜ ꯑꯁꯤ ꯃꯁꯤꯕꯨ ꯎꯕꯗꯒꯤ ꯏꯅꯤꯡꯊꯧꯒꯤ ꯅꯥꯛꯇ ꯄꯨꯁꯤꯟꯖꯔꯛꯂꯤꯕꯅꯤ꯫ ꯀꯔꯤ? ꯌꯦꯛꯅꯕ ꯂꯩꯕꯥꯛ ꯍꯥꯏꯕ? ꯀꯔꯝꯕ ꯌꯦꯛꯅꯕ ꯂꯩꯕꯥꯛꯀꯤ ꯑꯣꯏꯕꯖꯥꯠꯅꯣ? ꯂꯥꯛꯑꯝꯃꯤꯕ ꯂꯥꯟꯃꯤꯁꯤꯡꯒꯤ ꯐꯤꯖꯣꯜ ꯑꯗꯨ ꯀꯔꯤ ꯃꯆꯨ ꯑꯣꯏ? ꯏꯅꯤꯡꯊꯧ, ꯑꯩꯈꯣꯏꯗꯤ ꯃꯈꯥꯗ ꯂꯩꯕꯅꯤꯅ ꯂꯥꯛꯂꯝꯂꯤꯕ ꯂꯥꯟꯃꯤꯁꯤꯡ ꯑꯗꯣ ꯃꯈꯣꯏ ꯑꯃꯠꯇ ꯎꯖꯍꯧꯗ꯭ꯔꯦ꯫ ꯏꯅꯤꯡꯊꯧ, ꯃꯉꯣꯟꯗ ꯑꯣꯏꯅ ꯍꯪꯕꯤꯌꯨ꯫ ꯍꯥꯏꯌꯨ ꯅꯨꯄꯥ, ꯂꯥꯟꯃꯤꯁꯤꯡ ꯑꯗꯨ ꯀꯔꯤ ꯃꯆꯨꯒꯤ ꯐꯤꯖꯣꯜ ꯁꯦꯠꯂꯦ? ꯍꯣꯏ ꯏꯅꯤꯡꯊꯧ, ꯅꯅꯥꯏ ꯑꯩ ꯍꯥꯏꯖꯒꯦ꯫ ꯃꯈꯣꯏ ꯂꯥꯟꯃꯤꯁꯤꯡꯗꯣ ꯑꯃꯨꯕ ꯃꯆꯨꯒꯤ ꯐꯤꯔꯣꯜ ꯁꯦꯠꯂꯦ꯫ ꯃꯀꯣꯛꯇꯒ ꯀꯣꯛꯌꯦꯠꯀꯤ ꯃꯑꯣꯡ ꯌꯦꯠꯂꯒ ꯐꯤ ꯑꯉꯥꯡꯕꯅ ꯑꯃꯨꯛ ꯂꯋꯥꯏꯗꯒꯤ ꯄꯨꯊꯔꯛꯂꯒ ꯈꯗꯥꯡꯗꯒ ꯀꯤꯁꯤ ꯀꯤ ꯏꯅꯤꯡꯊꯧ꯫ ꯑꯗꯨꯗꯤ ꯅꯪꯅ ꯍꯥꯏꯔꯤꯕ ꯑꯗꯨ ꯈꯦꯜꯇꯥ ꯂꯩꯕꯥꯛꯇ ꯂꯥꯟ ꯇꯧꯁꯤꯜꯂꯗꯨꯅ ꯈꯨꯗꯨꯝ ꯆꯟꯁꯤꯜꯂꯛꯄ ꯂꯥꯟꯃꯤꯁꯤꯡ ꯑꯗꯨ ꯃꯥꯜꯂꯤ꯫ ꯑꯣ, ꯑꯩꯈꯣꯏꯒꯤ ꯂꯩꯕꯥꯛꯇ ꯌꯧꯔꯛꯂꯕ꯫ ꯑꯗꯨꯗꯤ ꯅꯪꯅ ꯄꯥꯏꯔꯛꯂꯤꯕ ꯋꯥꯔꯣꯜ ꯌꯥꯎꯕ ꯐꯤ ꯃꯀꯣꯜ ꯑꯗꯨ ꯄꯤꯔꯛꯎ꯫ ꯍꯥꯏ, ꯀꯗꯥꯏ? ꯑꯩꯉꯣꯟꯗ ꯄꯤꯔꯛꯑꯣ, ꯑꯩ ꯄꯤꯔꯨꯔꯒꯦ꯫ ꯑꯁꯨꯝꯅ ꯅꯨꯄꯥ ꯑꯗꯨꯗꯒꯤ ꯋꯥꯔꯣꯜ ꯌꯥꯎꯕ ꯐꯤ ꯃꯀꯣꯜ ꯑꯗꯨꯕꯨ ꯂꯧꯔꯒ ꯅꯤꯡꯊꯧꯒꯤ ꯃꯅꯥꯛꯇ ꯆꯪꯉꯛꯂꯗꯨꯅ ꯄꯤꯔꯝꯃꯤ꯫ ꯅꯤꯡꯊꯧ ꯑꯗꯨꯁꯨ ꯐꯤ ꯃꯀꯣꯜ ꯑꯗꯨꯕꯨ ꯂꯧꯔꯒ ꯍꯥꯡꯗꯣꯛꯂꯝꯃꯤ꯫ ꯋꯥꯔꯣꯜ ꯑꯗꯨ ꯄꯥꯒꯦ ꯍꯦꯛ ꯇꯧꯕꯗ ꯃꯔꯣꯜ ꯈꯪꯗ꯭ꯔꯗꯨꯅ ꯃꯍꯥꯛꯀꯤ ꯃꯅꯥꯛꯇ ꯂꯩꯔꯤꯕ ꯑꯇꯣꯞꯄ ꯂꯩꯕꯥꯛꯀꯤ ꯃꯔꯣꯜ ꯃꯌꯦꯛ ꯈꯪꯕ ꯐꯝꯅꯥꯏꯕ ꯑꯃꯗ ꯄꯥꯍꯜꯂꯝꯃꯤ꯫ ꯋꯥꯔꯣꯜ ꯑꯗꯨꯗ ꯑꯁꯨꯝꯅ ꯏꯔꯤ: ꯕꯂꯀꯥ ꯂꯩꯕꯥꯛꯀꯤ ꯅꯤꯡꯊꯧ, ꯉꯁꯤꯒꯤ ꯅꯨꯃꯤꯠꯇ ꯑꯩꯈꯣꯏꯒ ꯅꯈꯣꯏꯒ ꯑꯆꯧꯕ ꯂꯥꯟꯐꯝ ꯑꯃ ꯁꯣꯛꯅꯒꯗꯕꯅꯤ꯫ ꯑꯗꯨꯅ ꯅꯈꯣꯏ ꯁꯅꯥ ꯀꯣꯅꯨꯡꯗꯒꯤ ꯊꯣꯛꯂꯛꯎ꯫ ꯀꯔꯤꯒꯨꯝꯕ ꯀꯣꯅꯨꯡ ꯃꯅꯨꯡꯗꯒꯤ ꯊꯣꯛꯂꯛꯇ꯭ꯔꯕ, ꯑꯅꯝ ꯀꯟꯗꯨꯅ ꯉꯁꯤꯒꯤ ꯅꯨꯃꯤꯠꯇ ꯍꯣꯔꯦꯟ ꯑꯍꯤꯡ ꯅꯈꯣꯏꯒꯤ ꯂꯩꯕꯥꯛ ꯑꯁꯤ ꯈꯨꯜ ꯑꯅꯝꯕꯅ ꯇꯨꯝꯅ ꯃꯩ ꯊꯥꯗꯨꯅ ꯑꯃꯥꯡ ꯑꯇꯥ ꯊꯣꯛꯍꯟꯒꯅꯤ꯫ ꯑꯣ, ꯑꯉꯝꯕ, ꯃꯈꯣꯏꯅ ꯑꯩꯈꯣꯏꯗ ꯂꯥꯟ ꯁꯤꯡꯅꯔꯛꯄꯅꯤ꯫ ꯃꯁꯤꯗꯤ ꯑꯣꯟꯊꯣꯛꯅ ꯎꯁꯤꯠꯈꯤꯗꯦꯗ꯫ ꯄꯔꯥ ꯑꯃ ꯇꯝꯕꯤꯕ ꯇꯥꯕꯅꯤ꯫ ꯃꯤꯒꯤ ꯃꯔꯝꯗ ꯂꯥꯛꯂꯒ ꯑꯐꯥꯎ ꯁꯥꯔꯕꯗꯤ ꯃꯁꯥꯅ ꯐꯪꯐꯝ ꯊꯣꯛꯄ ꯐꯪꯕ ꯇꯥꯕꯅꯤ꯫ ꯏꯅꯤꯡꯊꯧ, ꯑꯗꯨꯗꯤ ꯍꯧꯖꯤꯛ ꯑꯩꯈꯣꯏꯁꯤ ꯃꯈꯣꯏꯒ ꯂꯥꯟꯊꯦꯡꯅꯕ ꯊꯣꯛꯂꯗ꯭ꯔꯥ? ꯊꯣꯛꯂꯅꯤ꯫ ꯊꯣꯛꯇꯕꯁꯨ ꯌꯥꯔꯔꯣꯏ꯫ ꯃꯔꯝꯗꯤ ꯑꯩꯈꯣꯏ ꯂꯩꯕꯥꯛꯀꯤ ꯃꯤꯑꯣꯏꯁꯤꯡ ꯀꯟꯅꯕꯒꯤꯗꯃꯛꯇ꯫ ꯑꯗꯨꯕꯨ ꯏꯅꯤꯡꯊꯧ, ꯂꯥꯟꯊꯦꯡꯅꯅꯕ ꯃꯐꯝꯗꯤ ꯃꯈꯣꯏꯅ ꯍꯥꯏꯔꯛꯇꯦꯅ꯫ ꯃꯗꯨꯃꯗꯤ ꯍꯥꯏꯔꯛꯇꯦ꯫ ꯑꯩꯈꯣꯏ ꯍꯥꯟꯅ ꯆꯠꯂꯁꯤ꯫ ꯃꯈꯣꯏ ꯂꯩꯐꯝ ꯑꯗꯨꯐꯥꯎ ꯆꯠꯅꯕ ꯇꯧꯁꯤ꯫ ꯑꯗꯨꯒ ꯈꯨꯗꯛꯀꯤ ꯑꯣꯏꯕ ꯂꯥꯂꯣꯡ ꯇꯧꯔꯁꯤ꯫ ꯏꯅꯤꯡꯊꯧ, ꯈꯨꯗꯛꯇ ꯂꯥꯂꯣꯡ ꯌꯥꯠꯄꯕꯨ ꯌꯥꯒꯗ꯭ꯔꯥ? ꯌꯥꯒꯅꯤ, ꯑꯉꯝꯕ꯫ ꯋꯥꯒꯅꯨ꯫ ꯃꯈꯣꯏꯅ ꯈꯨꯜꯒꯤ ꯑꯅꯛꯄ ꯃꯌꯥꯗ ꯂꯩꯔꯝꯂꯗꯤ ꯑꯩꯈꯣꯏꯗ ꯌꯥꯝꯅ ꯐꯒꯅꯤ, ꯈꯨꯗꯣꯡ ꯆꯥꯒꯅꯤ꯫ ꯏꯅꯤꯡꯊꯧ, ꯑꯗꯨꯗꯤ ꯊꯤꯡꯊꯕ ꯌꯥꯗ꯭ꯔꯦ꯫ ꯑꯩꯈꯣꯏꯒꯤ ꯁꯦꯅꯥꯄꯇꯤ ꯃꯍꯥꯛꯄꯨ ꯀꯧꯕꯤꯔꯣ꯫ ꯑꯗꯨꯒ ꯂꯥꯟꯒꯤꯗꯃꯛ ꯑꯩꯈꯣꯏ ꯄꯨꯟꯅ ꯁꯦꯝ ꯁꯥꯔꯁꯤ꯫ ꯃꯥꯅꯦ, ꯑꯉꯝꯕ꯫ ꯁꯦꯝ ꯁꯥꯔꯗꯕꯅꯤ꯫ ꯑꯁꯤ ꯍꯥꯏꯔꯒ ꯂꯥꯟꯃꯤ ꯑꯃꯗ ꯁꯦꯅꯥꯄꯇꯤ ꯑꯗꯨꯕꯨ ꯀꯧꯔꯅꯕ ꯌꯥꯊꯪ ꯄꯤꯈꯤꯔꯝꯃꯤ꯫ ꯂꯥꯟꯃꯤ ꯑꯗꯨꯕꯨꯁꯨ ꯊꯣꯛꯈꯤꯗꯨꯅ ꯁꯦꯅꯥꯄꯇꯤ ꯀꯧꯔꯨꯔꯒ ꯄꯨꯟꯅ ꯆꯪꯉꯛꯂꯝꯃꯤ꯫ ꯂꯩꯕꯥꯛ ꯑꯗꯨꯒꯤ ꯁꯦꯅꯥꯄꯇꯤ ꯑꯗꯨꯅ, ꯏꯅꯤꯡꯊꯧ, ꯅꯅꯥꯏ ꯁꯦꯅꯥꯄꯇꯤꯅ ꯁꯅꯥ ꯈꯨꯌꯥ ꯈꯥꯗ ꯄꯨꯅꯦꯝꯖꯔꯤꯗꯣ, ꯅꯅꯥꯏ ꯑꯩꯍꯥꯛꯄꯨ ꯀꯧꯕꯤꯕꯕꯨ ꯀꯔꯤ ꯁꯅꯥ ꯌꯥꯊꯪ ꯇꯥꯛꯄꯤꯒꯗꯕ, ꯏꯅꯤꯡꯊꯧ? ꯁꯦꯅꯥꯄꯇꯤ, ꯍꯧꯖꯤꯛ ꯈꯦꯜꯇꯥ ꯂꯩꯕꯥꯛꯄꯨ ꯈꯨꯗꯨꯝ ꯆꯟꯈꯤꯕ ꯑꯋꯥꯡ ꯅꯣꯡꯄꯣꯛ ꯂꯩꯕꯥꯛꯀꯤ ꯂꯥꯟꯃꯤꯁꯤꯡꯅ ꯑꯩꯈꯣꯏꯗ ꯂꯥꯟ ꯁꯤꯡꯅꯔꯛꯂꯦ꯫ ꯑꯗꯨꯅ ꯍꯧꯖꯤꯛꯃꯛ ꯂꯥꯟꯒꯤꯗꯃꯛ ꯁꯦꯝ ꯁꯥꯔꯣ, ꯁꯦꯅꯥꯄꯇꯤ꯫ ꯏꯅꯤꯡꯊꯧ, ꯍꯥꯏꯕꯤꯔꯤꯕ ꯋꯥꯐꯝ ꯑꯁꯤꯕꯨ ꯑꯋꯥꯡ ꯅꯣꯡꯄꯣꯛꯀꯤ ꯂꯥꯟꯃꯤꯁꯤꯡ ꯑꯗꯨꯕꯨ ꯍꯧꯖꯤꯛ ꯑꯩꯈꯣꯏꯒꯤ ꯂꯩꯕꯥꯛ ꯑꯁꯤꯗ ꯌꯧꯔꯛꯂꯒ ꯂꯩꯕꯤꯔꯕ꯭ꯔꯥ? ꯁꯦꯅꯥꯄꯇꯤ, ꯃꯈꯣꯏ ꯂꯩꯔꯕꯅꯤ, ꯌꯧꯔꯛꯂꯕꯅꯤ꯫ ꯃꯗꯨꯒꯤꯅꯤ ꯑꯩꯅ ꯂꯥꯟꯒꯤꯗꯃꯛ ꯁꯦꯝ ꯁꯥꯔꯣ, ꯆꯠꯅꯕ ꯇꯧꯔꯣ ꯍꯥꯏꯔꯤꯕ ꯑꯁꯤ꯫ ꯐꯒꯅꯤ, ꯏꯅꯤꯡꯊꯧ꯫ ꯅꯅꯥꯏꯅ ꯄꯨꯝꯅꯃꯛ ꯂꯣꯏꯅꯃꯛ ꯁꯦꯝ ꯁꯥꯖꯔꯨꯔꯒꯦ꯫ ꯑꯗꯣ ꯏꯅꯤꯡꯊꯧ, ꯑꯩꯈꯣꯏ ꯑꯁꯤ ꯁꯅꯥ ꯀꯣꯅꯨꯡ ꯃꯅꯨꯡꯗ ꯂꯩꯔꯒ ꯂꯥꯟ ꯑꯁꯤꯕꯨ ꯊꯦꯡꯅꯒꯗꯧꯔꯤꯕ꯭ꯔꯥ? ꯊꯦꯡꯅꯔꯔꯣꯏꯁꯤ, ꯁꯦꯅꯥꯄꯇꯤ꯫ ꯃꯔꯝꯗꯤ ꯑꯩꯈꯣꯏꯅ ꯃꯈꯣꯏ ꯂꯥꯛꯄ ꯀꯣꯅꯨꯡ ꯃꯅꯨꯡ ꯑꯁꯤꯗ ꯉꯥꯏꯗꯨꯅ ꯂꯩꯔꯕꯗꯤ ꯑꯩꯈꯣꯏꯒꯤ ꯂꯩꯕꯥꯛꯀꯤ ꯈꯨꯜꯁꯤꯡ ꯑꯃꯥꯡ ꯑꯇꯥ ꯊꯣꯛꯂꯅꯤ꯫ ꯑꯗꯨꯅꯅꯦ, ꯑꯩꯈꯣꯏꯅ ꯀꯣꯅꯨꯡꯗꯒꯤ ꯃꯄꯥꯟ ꯊꯣꯛꯂꯛꯂꯒ ꯂꯥꯟꯊꯦꯡꯅꯒꯗꯧꯔꯤꯕ ꯑꯁꯤ꯫ ꯑꯣ, ꯌꯥꯝꯅ ꯂꯨꯔꯤꯅꯦ ꯅꯤꯡꯊꯧ ꯑꯗꯨꯗꯤ꯫ ꯐꯔꯦ ꯁꯦꯅꯥꯄꯇꯤ, ꯊꯤꯟꯗꯕ ꯇꯧꯔꯅꯨ꯫ ꯆꯠꯂꯣ, ꯂꯥꯟꯒꯤꯗꯃꯛ ꯁꯦꯝ ꯁꯥꯔꯨꯔꯣ꯫ ꯑꯩꯁꯨ ꯂꯥꯟꯒꯤ ꯁꯥꯐꯤ ꯂꯥꯟꯐꯤ ꯁꯦꯠꯂꯒ ꯊꯣꯛꯂꯛꯂꯒꯦ꯫ ꯐꯒꯅꯤ ꯏꯅꯤꯡꯊꯧ꯫ ꯅꯅꯥꯏꯅ ꯄꯨꯝꯅꯃꯛ ꯂꯣꯏꯅꯃꯛ ꯁꯦꯝ ꯁꯥꯖꯔꯨꯔꯒꯦ ꯏꯅꯤꯡꯊꯧ꯫ ꯅꯅꯥꯏ ꯈꯣꯡꯗꯣꯏꯖꯔꯦ꯫ ꯑꯁꯤ ꯍꯥꯏꯔꯒ ꯅꯤꯡꯊꯧꯗ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯑꯁꯨꯝꯅ ꯕꯂꯀꯥꯒꯤ ꯁꯅꯥ ꯀꯣꯅꯨꯡ ꯃꯅꯨꯡꯗ ꯂꯥꯟꯒꯤꯗꯃꯛ ꯆꯠꯅꯕ ꯂꯣꯏꯅ ꯁꯦꯝ ꯁꯥꯔꯝꯃꯤ꯫ ꯑꯗꯨꯒ ꯂꯥꯟ ꯆꯠꯂꯝꯗꯥꯏꯒꯤ ꯙꯣꯟ ꯑꯆꯧ ꯑꯆꯧꯕꯁꯤꯡ ꯑꯗꯨ ꯌꯥꯝꯅ ꯍꯧꯅ ꯍꯧꯅ ꯊꯤꯜꯂꯝꯃꯤ꯫ ꯁꯣꯝꯗ ꯊꯣꯉꯝꯕꯣꯏꯁꯨ ꯄꯥꯛꯂꯕ ꯂꯝꯍꯥꯡ ꯂꯥꯟꯕꯨꯡ ꯑꯣꯏꯕ ꯌꯥꯔꯕ ꯃꯐꯝ ꯑꯃꯗ ꯌꯥꯝꯂꯕ ꯂꯥꯟꯃꯤ ꯃꯌꯥꯝꯁꯤꯡ ꯑꯗꯨꯒ ꯄꯨꯟꯅ ꯕꯂꯀꯥꯒꯤ ꯂꯥꯟꯃꯤꯁꯤꯡ ꯉꯥꯏꯗꯨꯅ ꯂꯩꯔꯝꯃꯤ꯫ ꯑꯁꯨꯝꯅ ꯉꯥꯏꯅ ꯉꯥꯏꯅ ꯊꯧꯉꯝꯕ ꯋꯥꯈꯜ ꯑꯃ ꯂꯥꯛꯂꯗꯨꯅ ꯅꯨꯡꯁꯥ ꯂꯥꯟꯃꯤ ꯂꯨꯆꯤꯡꯕ ꯑꯗꯨꯕꯨ ꯀꯧꯔꯛꯂꯝꯃꯤ꯫ ꯏꯅꯤꯡꯊꯧ, ꯅꯅꯥꯏ ꯑꯩꯕꯨ ꯀꯧꯕꯤꯕꯕꯨ ꯀꯔꯤ ꯇꯥꯛꯄꯤꯒꯗꯕ? ꯑꯉꯝꯕ, ꯑꯩꯈꯣꯏ ꯍꯧꯖꯤꯛ ꯂꯥꯂꯣꯡ ꯑꯃ ꯁꯤꯟꯗꯣꯛꯂꯁꯤ, ꯅꯠꯇ꯭ꯔꯕꯗꯤ ꯃꯤꯅ ꯂꯥꯛꯆꯕꯒꯤ ꯐꯤꯕꯝꯗ ꯂꯥꯛꯄꯁꯨ ꯌꯥꯔꯦ꯫ ꯃꯁꯤꯗꯤ ꯃꯈꯣꯏꯒꯤ ꯃꯔꯝꯅꯤ꯫ ꯏꯅꯤꯡꯊꯧ, ꯇꯥꯛꯄꯤꯌꯨꯗꯣ ꯑꯗꯨꯗꯤ꯫ ꯅꯈꯣꯏ ꯅꯨꯡꯁꯥ ꯂꯥꯟꯃꯤꯁꯤꯡ ꯄꯨꯟꯅ ꯅꯥꯀꯜꯗ ꯂꯩꯔꯤꯕ ꯈꯨꯜ ꯑꯁꯤꯗ ꯆꯪꯉꯒ ꯂꯣꯠꯂꯒ ꯂꯩꯔꯣ꯫ ꯍꯣꯔꯦꯟ ꯂꯥꯟ ꯁꯣꯛꯅꯕ ꯉꯥꯏꯍꯥꯛ ꯑꯣꯏꯔꯛꯄꯗ ꯅꯥꯀꯜꯗꯒꯤ ꯆꯪꯉꯛꯅꯕ꯫ ꯍꯣꯏ, ꯅꯤꯡꯊꯧ꯫ ꯑꯩꯈꯣꯏ ꯂꯩꯔꯨꯔꯒꯦ, ꯅꯤꯡꯊꯧ꯫ ꯑꯗꯨꯒ ꯍꯣꯔꯦꯟ ꯆꯪꯉꯛꯂꯒ ꯈꯨꯠ ꯊꯥꯔꯛꯄꯒꯤ ꯃꯑꯣꯡꯗꯤ ꯑꯩꯅ ꯍꯥꯏꯗ꯭ꯔꯕꯁꯨ ꯑꯉꯝꯕꯅ ꯈꯪꯅ ꯇꯧꯔꯣ꯫ ꯐꯒꯅꯤ, ꯅꯤꯡꯊꯧ꯫ ꯃꯗꯨꯒꯤꯗꯤ ꯅꯅꯥꯏꯅ ꯈꯪꯅ ꯂꯥꯟꯖꯪ ꯐꯖꯅ ꯑꯗꯨꯝ ꯆꯪꯁꯤꯟꯖꯔꯛꯂꯒꯦ, ꯅꯤꯡꯊꯧ꯫ ꯊꯤꯟꯊꯔꯅꯨ꯫ ꯈꯣꯡꯁꯥꯟꯈ꯭ꯔꯣ ꯑꯉꯝꯕ꯫ ꯅꯪꯒꯤ ꯂꯥꯟꯃꯤꯁꯤꯡ ꯑꯁꯤ ꯄꯨꯗꯨꯅ ꯆꯠꯈ꯭ꯔꯣ꯫ ꯍꯣꯏ, ꯅꯤꯡꯊꯧ꯫ ꯄꯣꯏꯔꯩꯈꯣꯝꯕ ꯑꯗꯨ ꯑꯁꯤ ꯍꯥꯏꯔꯝꯂꯒ ꯃꯥꯒꯤ ꯂꯥꯟꯃꯤꯁꯤꯡꯒꯤ ꯃꯅꯥꯛꯇ ꯆꯠꯈꯤꯗꯨꯅ ꯂꯥꯟꯃꯤꯁꯤꯡ ꯑꯗꯨꯗ ꯂꯥꯂꯣꯡ ꯍꯣꯡꯂꯛꯄꯒꯤ ꯋꯥꯁꯤ ꯍꯥꯏꯔꯕ ꯃꯇꯨꯡ, ꯃꯈꯣꯏ ꯅꯨꯡꯁꯥ ꯂꯥꯟꯃꯤꯁꯤꯡ ꯄꯨꯟꯅ ꯅꯥꯀꯜꯗ ꯂꯩꯔꯤꯕ ꯈꯨꯜ ꯑꯗꯨꯗ ꯆꯠꯈꯤꯔꯝꯃꯤ꯫ ꯂꯥꯡꯖꯤꯡ ꯄꯨꯔꯦꯜ ꯀꯪꯂꯩ ꯉꯥꯛꯄꯅ ꯃꯄꯥ ꯅꯤꯡꯊꯧꯒꯤ ꯃꯅꯥꯛꯇ ꯂꯥꯛꯂꯗꯨꯅ ꯑꯁꯨꯝꯅ ꯋꯥ ꯍꯥꯏꯔꯛꯂꯝꯃꯤ꯫ ꯄꯥꯕ, ꯅꯆꯥꯕꯨ ꯅꯣꯡꯁꯥ ꯂꯥꯟꯃꯤꯁꯤꯡꯒꯤ ꯃꯇꯨꯡ ꯏꯟꯅꯗꯨꯅ ꯍꯣꯔꯦꯟ ꯂꯥꯟ ꯄꯨꯟꯅ ꯆꯪꯉꯛꯄꯗ ꯑꯣꯏꯅ ꯌꯥꯎꯖꯔꯛꯀꯦ ꯍꯥꯏꯕ ꯑꯗꯨ ꯑꯌꯥꯕ ꯄꯤꯅꯕꯤꯌꯨꯗ꯫ ꯀꯪꯂꯩ ꯉꯥꯛꯄ, ꯅꯄꯥꯗꯤ ꯌꯥꯅꯤꯡꯗꯦꯗ꯫ ꯅꯪꯅ ꯅꯣꯡꯁꯥ ꯂꯥꯟꯃꯤꯁꯤꯡꯒꯤ ꯃꯅꯥꯛꯇ ꯆꯠꯈꯤꯕ ꯍꯥꯏꯕ ꯑꯁꯦ ꯌꯥꯝꯂꯕ ꯑꯩꯈꯣꯏꯒꯤ ꯂꯥꯟꯃꯤ 48,000, 49 ꯑꯁꯦ ꯀꯅꯥꯅ ꯂꯨꯆꯤꯡꯒꯅꯤ? ꯄꯥꯕ, ꯃꯗꯨꯒꯤꯗꯤ ꯀꯔꯤꯃꯠꯇ ꯋꯥꯕꯤꯒꯅꯨ꯫ ꯑꯩꯒꯤ ꯏꯅꯥꯎ ꯉꯥꯟꯕꯅ ꯂꯨꯆꯤꯡꯍꯜꯂꯒ ꯂꯣꯏꯔꯦ꯫ ꯀꯪꯂꯩ ꯉꯥꯛꯄ, ꯅꯅꯥꯎ ꯉꯥꯟꯕꯅ ꯍꯩꯔꯣꯏ꯫ ꯃꯗꯨꯒꯤ ꯁꯔꯨꯛ ꯁꯤꯗ ꯑꯗꯨꯝ ꯂꯩꯔꯣ꯫ ꯃꯗꯨꯒꯤꯗꯤ ꯍꯩꯒꯅꯤ ꯄꯥꯕ꯫ ꯑꯩꯅꯁꯨ ꯑꯩꯒꯤ ꯑꯣꯏꯕ ꯑꯁꯪ ꯑꯁꯪꯕ ꯃꯇꯝꯗ ꯂꯥꯡꯖꯤꯡ ꯄꯨꯔꯦꯜ ꯑꯃꯒꯤ ꯃꯊꯧꯁꯤꯡ ꯑꯗꯣ ꯍꯌꯦꯡ ꯂꯥꯟꯐꯝꯗ ꯀꯔꯝꯅ ꯂꯥꯂꯣꯡ ꯑꯣꯏꯅ ꯂꯥꯟꯃꯤ ꯃꯌꯥꯝꯁꯤꯡ ꯑꯗꯨꯕꯨ ꯀꯔꯝꯅ ꯂꯨꯆꯤꯡꯒꯅꯤ ꯇꯥꯛꯄꯤ ꯈꯪꯍꯟꯖꯔꯤꯗꯣ꯫ ꯑꯗꯨꯅ ꯏꯅꯥꯎ ꯉꯥꯟꯕꯅ ꯂꯥꯟꯃꯤꯁꯤꯡ ꯑꯁꯦ ꯃꯍꯥꯛꯅ ꯂꯨꯆꯤꯡꯕꯗ ꯑꯩꯈꯣꯏ ꯀꯔꯤꯃꯠꯇ ꯃꯥꯏꯊꯤꯔꯣꯏꯗ ꯄꯥꯕ꯫ ꯉꯥꯟꯕ, ꯅꯌꯥꯝꯕꯅ ꯍꯥꯏꯔꯤꯁꯤ ꯆꯨꯝꯕ꯭ꯔꯥ? ꯏꯆꯥꯕꯨ ꯉꯝꯃꯗ꯭ꯔꯣ? ꯏꯆꯥꯅꯕꯨ ꯉꯝꯒꯅꯤ ꯍꯥꯏꯔꯕꯗꯤ ꯉꯁꯤꯒꯤ ꯂꯥꯟꯐꯝ ꯑꯁꯦ ꯏꯆꯥꯅ ꯂꯥꯟꯃꯤ ꯃꯌꯥꯝ ꯑꯁꯤꯕꯨ ꯂꯨꯆꯤꯡꯉꯨ꯫ ꯍꯣꯏ ꯄꯥꯕ, ꯑꯩꯈꯣꯏ ꯇꯥꯃꯣꯆꯧꯅ ꯍꯥꯏꯔꯤꯁꯦ ꯑꯆꯨꯝꯕ ꯉꯥꯛꯇꯅꯤ꯫ ꯑꯗꯨꯒ ꯅꯆꯥ ꯂꯥꯟꯃꯤ ꯃꯌꯥꯝꯁꯦ ꯂꯨꯆꯤꯡꯗꯨꯅ ꯂꯥꯟ ꯁꯣꯛꯅꯕ ꯑꯩ ꯉꯝꯒꯅꯤ ꯄꯥꯕ꯫ ꯌꯥꯝꯅ ꯐꯔꯦꯅꯦ ꯑꯗꯨꯗꯤ꯫ ꯀꯪꯂꯩ, ꯅꯍꯥꯛ ꯆꯠꯆꯔꯣ꯫ ꯅꯣꯡꯁꯥ ꯂꯥꯟꯃꯤꯁꯤꯡꯒ ꯄꯨꯟꯅ ꯈꯣꯡꯁꯥꯟꯕ ꯌꯥꯎꯍꯧꯔꯣ꯫ ꯐꯒꯅꯤ ꯄꯥꯕ꯫ ꯅꯆꯥ ꯆꯠꯆꯔꯨꯔꯒꯦ꯫ ꯑꯗꯣ ꯉꯥꯟꯕ, ꯏꯅꯥꯎꯅ ꯑꯩꯒꯤ ꯂꯥꯡꯖꯤꯡ ꯄꯨꯔꯦꯜꯒꯤ ꯐꯝ ꯑꯁꯦ ꯉꯁꯤꯒꯤꯗꯤ ꯅꯍꯥꯛꯅ ꯑꯣꯏꯍꯧꯔꯣꯀꯣ꯫ ꯅꯌꯥꯝꯕ ꯅꯣꯡꯁꯥ ꯂꯥꯟꯃꯤꯁꯤꯡꯒꯤ ꯃꯅꯥꯛꯇ ꯆꯠꯇꯕ ꯌꯥꯗ꯭ꯔꯦ꯫ ꯑꯁꯤ ꯍꯥꯏꯔꯝꯃꯒ ꯃꯍꯥꯛꯀꯤ ꯌꯥꯡꯒꯣꯏ ꯁꯒꯣꯜꯗ ꯇꯣꯡꯈꯠꯂꯗꯨꯅ ꯅꯥꯀꯜꯒꯤ ꯅꯣꯡꯁꯥ ꯂꯥꯟꯃꯤꯁꯤꯡꯅ ꯆꯪꯉꯤꯕ ꯈꯨꯜ ꯑꯗꯨꯗ ꯊꯧꯈꯤꯔꯝꯃꯤ꯫ ꯊꯣꯡꯉꯝꯕꯅ ꯂꯥꯡꯖꯤꯡ ꯄꯨꯔꯦꯜꯒꯤ ꯐꯝ ꯑꯁꯤ ꯉꯥꯏꯍꯥꯛ ꯉꯥꯏꯍꯥꯛ ꯑꯃꯗ ꯁꯤꯟꯗꯣꯛ ꯁꯤꯟꯖꯤꯟ ꯇꯧꯔꯤꯕ ꯑꯁꯤ ꯃꯥꯒꯤ ꯃꯆꯥꯅꯨꯄꯥ ꯑꯅꯤ ꯑꯁꯤꯒꯤ ꯃꯍꯩ ꯍꯩꯕ ꯆꯞ ꯃꯥꯟꯅꯕ, ꯑꯅꯤꯃꯛꯄꯨ ꯊꯥꯖꯕ ꯊꯝꯕ ꯑꯁꯤꯅꯅꯤ꯫ ꯀꯔꯤꯒꯨꯝꯕ ꯑꯇꯣꯞꯄ ꯃꯤꯑꯣꯏ ꯑꯃꯅ ꯑꯣꯏꯔꯝꯕ ꯇꯥꯔꯒꯗꯤ ꯀꯩꯗꯧꯅꯨꯡꯗ ꯊꯣꯡꯉꯝꯕꯅ ꯌꯥꯔꯣꯏ꯫ ꯑꯁꯨꯝꯅ ꯃꯩꯇ꯭ꯔꯄꯥꯛꯀꯤ ꯂꯥꯟꯃꯤꯁꯤꯡ ꯑꯗꯨ ꯃꯥꯒꯤ ꯃꯥꯒꯤ ꯈꯣꯡꯐꯝ ꯁꯦꯝꯅꯔꯒ ꯂꯩꯔꯗꯨꯅ ꯕꯂꯀꯥꯒꯤ ꯂꯥꯟꯃꯤꯁꯤꯡ ꯂꯥꯛꯄ ꯉꯥꯏꯔꯝꯃꯤ꯫ ꯅꯨꯄꯤ ꯂꯥꯟꯃꯤꯁꯤꯡꯒꯤ ꯃꯔꯛꯇꯒꯤ ꯂꯥꯟꯃꯤ ꯑꯃꯅ ꯂꯩꯃꯔꯦꯝꯕꯤ ꯆꯅꯨꯗ ꯑꯁꯨꯝꯅ ꯋꯥ ꯍꯪꯉꯛꯂꯝꯃꯤ꯫ ꯂꯩꯃꯔꯦꯝꯕꯤ ꯂꯨꯆꯤꯡꯕꯤ, ꯑꯩꯈꯣꯏꯒꯤ ꯅꯣꯡꯁꯥ ꯂꯥꯟꯃꯤꯁꯤꯡꯁꯤ ꯌꯥꯝꯗꯤ ꯌꯥꯝꯃꯤ, ꯑꯗꯣ ꯃꯁꯤꯡꯕꯨ ꯀꯌꯥ ꯑꯣꯏꯒꯦ? 5000ꯃꯨꯛ ꯑꯣꯏꯔꯝꯒꯅꯤ꯫ ꯑꯗꯨꯕꯨ ꯃꯃꯥꯡꯒꯤ ꯂꯥꯟꯐꯝꯗꯨꯗ ꯈꯔ ꯁꯤꯈꯤꯕ ꯌꯥꯎꯔꯝꯃꯗꯤ ꯈꯔ ꯍꯟꯊꯔꯝꯃꯅꯤ꯫ ꯑꯗꯣ ꯏꯇꯥ ꯂꯨꯆꯤꯡꯕꯤ, ꯑꯩꯅ ꯈꯟꯕꯗ ꯅꯣꯡꯁꯥ ꯂꯥꯟꯃꯤꯁꯤꯡ 5-10 ꯅꯠꯇꯅ ꯀꯩꯁꯨ ꯌꯥꯝꯅ ꯁꯤꯔꯝꯃꯣꯏꯗ꯫ ꯍꯣꯏ, ꯏꯇꯥꯅ ꯍꯥꯏꯗꯣ ꯆꯨꯝꯃꯕꯅꯦ꯫ ꯀꯩꯁꯨ ꯌꯥꯝꯅ ꯁꯤꯔꯣꯏ꯫ ꯃꯣꯏꯗꯤ ꯌꯥꯝꯅ ꯁꯥꯊꯤꯕ ꯂꯥꯟꯃꯤ ꯇꯦꯡꯒꯣꯜ ꯑꯃꯅꯤꯅ꯫ ꯑꯗꯨ ꯂꯨꯆꯤꯡꯕꯤ, ꯑꯩꯗꯤ ꯅꯣꯏꯅ ꯃꯃꯥꯡꯒꯤ ꯈꯦꯜꯇꯥꯒꯤ ꯁꯅꯥ ꯀꯣꯅꯨꯡ ꯃꯊꯛꯇ ꯌꯦꯛꯅꯕꯒꯤ ꯂꯥꯟꯃꯤꯁꯤꯡꯒ ꯂꯥꯟꯊꯦꯡꯅꯕꯗꯣ, ꯑꯁ, ꯌꯦꯡꯕ ꯀꯌꯥꯗꯤ ꯅꯨꯡꯉꯥꯏꯈ꯭ꯔꯦ꯫ ꯑꯗꯨꯒꯨꯝꯕꯗ ꯂꯥꯟꯊꯦꯡꯅꯕꯗꯣ ꯃꯨꯟꯅ ꯌꯦꯡꯁꯤꯜꯂꯨ꯫ ꯅꯈꯣꯏꯁꯨ ꯂꯥꯟꯊꯦꯡꯅꯔꯛꯄꯗ ꯃꯤꯠ ꯅꯥ ꯁꯤꯡꯅꯕ꯫ ꯍꯣꯏ, ꯌꯦꯡꯁꯤꯟꯖꯒꯦ ꯂꯨꯆꯤꯡꯕꯤ꯫ ꯀꯥꯂꯀꯥ ꯂꯩꯕꯥꯛꯀꯤ ꯂꯥꯟꯃꯤꯁꯤꯡ ꯑꯗꯨ ꯅꯤꯡꯊꯧ ꯀꯥꯅꯤꯁꯀꯥꯔꯅ ꯂꯨꯆꯤꯡꯗꯨꯅ ꯃꯈꯣꯏꯒꯤ ꯀꯣꯅꯨꯡꯗꯒꯤ ꯊꯣꯛꯂꯛꯄ ꯍꯧꯔꯛꯂꯝꯃꯤ꯫ ꯑꯁꯨꯝꯅ ꯁꯨꯝ ꯂꯥꯛꯄꯅ ꯃꯩꯇ꯭ꯔꯄꯥꯛꯀꯤ ꯂꯥꯟꯃꯤꯁꯤꯡꯅ ꯂꯩꯔꯤꯕ ꯃꯐꯝ ꯑꯗꯨꯒꯤ ꯃꯌꯥ ꯌꯧꯁꯤꯜꯂꯛꯂꯝꯃꯤ꯫ ꯌꯥꯡꯒꯣꯏ ꯁꯒꯣꯜ ꯊꯛꯇꯒꯤ ꯁꯦꯅꯥꯄꯇꯤꯅ ꯃꯍꯥꯛꯀꯤ ꯅꯤꯡꯊꯧꯗ ꯁꯨꯝꯅ ꯋꯥ ꯍꯪꯉꯝꯃꯤ꯫ ꯏꯅꯤꯡꯊꯧ, ꯃꯈꯣꯏꯅ ꯂꯩꯔꯝꯒꯗꯧꯔꯤꯕ ꯑꯁꯤꯕꯨ ꯀꯔꯣꯝꯗꯕꯨ ꯑꯣꯏꯔꯝꯒꯗꯧꯔꯤꯕꯖꯥꯠꯅꯣ? ꯍꯧꯖꯤꯛꯐꯥꯎ ꯎꯕ ꯐꯪꯗꯦꯅꯦ꯫ ꯁꯦꯅꯥꯄꯇꯤ, ꯃꯈꯣꯏ ꯀꯩꯗꯧꯅꯨꯡꯗ ꯌꯥꯝꯅ ꯂꯩꯕꯥꯛ ꯃꯅꯨꯡ ꯑꯁꯤꯗ ꯆꯪꯁꯤꯜꯂꯒ ꯂꯩꯔꯣꯏ꯫ ꯑꯗꯨꯒ ꯍꯧꯖꯤꯛ ꯑꯩꯈꯣꯏꯅ ꯆꯠꯂꯤꯕ ꯂꯝꯕꯤꯁꯤꯗ ꯁꯣꯏꯗꯅ ꯂꯩꯔꯝꯒꯅꯤ꯫ ꯃꯔꯝꯗꯤ ꯈꯦꯜꯇꯥ ꯂꯩꯕꯥꯛ ꯆꯠꯀꯗꯕ ꯂꯝꯕꯤꯅꯤꯅ꯫ ꯑꯣ, ꯏꯅꯤꯡꯊꯧ, ꯅꯅꯥꯏ ꯒ꯭ꯌꯥꯟ ꯇꯥꯖꯔꯦ꯫ ꯑꯗꯣ ꯑꯩꯈꯣꯏꯒꯤ ꯁꯒꯣꯜ ꯂꯥꯟꯃꯤꯁꯤꯡ ꯑꯗꯨ ꯍꯜꯋꯥꯏꯔꯛꯂꯕꯗꯤ ꯑꯃꯨꯛ ꯍꯦꯟꯅ ꯐꯒꯅꯤꯗꯣ꯫ ꯇꯟꯖꯥ ꯑꯁꯤꯗ ꯁꯒꯣꯜ ꯂꯥꯟꯃꯤ ꯃꯈꯣꯏ ꯑꯍꯨꯝ ꯑꯗꯨ ꯍꯜꯋꯥꯏꯔꯛꯂꯗꯨꯅ ꯅꯤꯡꯊꯧ ꯀꯅꯤꯁꯀꯔꯒꯤ ꯃꯅꯥꯛꯇ ꯊꯧꯖꯤꯜꯂꯛꯂꯝꯃꯤ꯫ ꯏꯅꯤꯡꯊꯧ, ꯍꯧꯖꯤꯛ ꯏꯅꯤꯡꯊꯧꯅ ꯂꯥꯛꯂꯤꯕ ꯂꯝꯕꯤ ꯑꯁꯤꯗ ꯃꯈꯣꯏ ꯌꯦꯛꯅꯕ ꯂꯥꯟꯃꯤꯁꯤꯡ ꯑꯗꯣ ꯃꯈꯣꯏ ꯂꯣꯏꯅꯃꯛ ꯂꯩꯍꯧꯔꯦ, ꯏꯅꯤꯡꯊꯧ꯫ ꯑꯗꯨꯗꯤ ꯌꯥꯝꯅ ꯐꯔꯦ꯫ ꯑꯩꯈꯣꯏ ꯈꯣꯡꯂꯩ ꯊꯨꯅ ꯆꯠꯁꯤ꯫ ꯑꯗꯨ ꯂꯥꯟꯃꯤ, ꯃꯈꯣꯏꯒꯤ ꯂꯥꯟꯃꯤꯁꯤꯡ ꯑꯗꯨ ꯀꯌꯥꯝ ꯌꯥꯝꯅ ꯎꯔꯛꯏ? ꯏꯅꯤꯡꯊꯧ, ꯌꯦꯛꯅꯕꯒꯤ ꯂꯥꯟꯃꯤꯁꯤꯡ ꯑꯗꯨꯗꯤ ꯈꯔꯗꯤ ꯌꯥꯝ ꯍꯧꯏꯕꯨ, ꯏꯅꯤꯡꯊꯧ꯫ ꯑꯗꯨꯕꯨ ꯑꯩꯈꯣꯏꯒꯤ ꯂꯥꯟꯃꯤꯁꯤꯡ ꯑꯁꯤꯅꯗꯤ, ꯃꯁꯤꯅꯗꯤ ꯍꯦꯟꯒꯅꯤ ꯈꯟꯖꯩ꯫ ꯆꯪꯁꯤꯜꯂꯁꯤ꯫ ꯂꯥꯟꯃꯤꯁꯤꯡ, ꯆꯪꯁꯤꯜꯂꯁꯤ꯫ ꯑꯗꯨꯒ ꯁꯦꯅꯥꯄꯇꯤ, ꯍꯣꯔꯦꯟ ꯌꯦꯛꯅꯕꯒꯤ ꯂꯥꯟꯃꯤꯁꯤꯡ ꯍꯤꯡꯅ ꯑꯃꯠꯇ ꯊꯝꯕ ꯌꯥꯔꯣꯏ꯫ ꯈꯞ ꯈꯞ ꯆꯤꯡꯕ ꯐꯥꯎ ꯂꯩꯔꯁꯨ ꯑꯗꯨꯝ ꯐꯠ ꯂꯥꯎꯅ ꯍꯥꯠꯇꯣꯛꯈꯣ꯫ ꯐꯒꯅꯤ, ꯅꯤꯡꯊꯧ꯫ ꯅꯅꯥꯏ ꯄꯨꯝꯅꯃꯛ ꯂꯣꯏꯅꯃꯛ ꯍꯥꯠꯇꯣꯛꯆꯒꯦ꯫ ꯑꯁꯨꯝꯅ ꯀꯅꯤꯁꯀꯔ ꯍꯣꯏꯗꯨ ꯑꯁꯨꯝ ꯂꯥꯛꯄꯅ ꯃꯩꯇ꯭ꯔꯄꯥꯛꯀꯤ ꯂꯥꯟꯃꯤꯁꯤꯡꯅ ꯂꯩꯔꯤꯕ ꯑꯗꯨ ꯎꯔꯛꯂꯝꯃꯤ꯫ ꯑꯗꯨꯒ ꯁꯦꯅꯥꯄꯇꯤ, ꯂꯥꯟꯕꯨꯡ ꯑꯣꯏꯒꯗꯧꯔꯤꯕ ꯑꯁꯤ ꯅꯥꯀꯜꯗ ꯈꯨꯜ ꯑꯆꯧꯕ ꯑꯃ ꯂꯩꯔꯤꯕꯁꯦ, ꯃꯁꯤ ꯎꯕ꯭ꯔꯥ? ꯈꯨꯜ ꯑꯁꯤꯒꯤ ꯃꯅꯤꯡꯗ ꯑꯩꯈꯣꯏꯒꯤ ꯂꯥꯟꯃꯤ ꯇꯦꯡꯒꯣꯜ 10ꯃꯨꯛ ꯊꯥꯈꯣ꯫ ꯃꯈꯣꯏꯕꯨ ꯂꯩꯍꯜꯂꯨ꯫ ꯆꯠꯂꯣ꯫ ꯍꯣꯔꯦꯟ ꯂꯥꯟ ꯁꯣꯛꯅꯔꯤꯉꯩ ꯃꯅꯨꯡꯗ ꯅꯥꯀꯜꯗꯒꯤ ꯆꯪꯁꯤꯜꯂꯛꯂꯒ ꯌꯦꯛꯅꯕ ꯂꯥꯟꯃꯤꯁꯤꯡ ꯑꯁꯤ ꯍꯥꯠꯍꯟꯒꯗꯕꯅꯤ꯫ ꯐꯒꯅꯤ ꯅꯤꯡꯊꯧ, ꯅꯅꯥꯏ ꯍꯧꯖꯤꯛꯃꯛ ꯊꯥꯖꯈ꯭ꯔꯒꯦ꯫ ꯑꯁꯨꯝꯅ ꯁꯦꯅꯥꯄꯇꯤꯅ ꯃꯈꯣꯏꯒꯤ ꯂꯥꯟꯃꯤ ꯇꯦꯡꯒꯣꯜ 10 ꯑꯗꯨꯗ ꯃꯈꯣꯏꯒꯤ ꯅꯤꯡꯊꯧꯅ ꯍꯥꯏꯔꯛꯄꯗꯨꯃꯛ ꯍꯥꯏꯔꯒ ꯈꯪꯍꯜꯂꯝꯃꯤ꯫ ꯂꯥꯟꯃꯤ ꯇꯦꯡꯒꯣꯜ 10 ꯑꯗꯨꯁꯨ ꯃꯊꯧ ꯃꯁꯛ ꯈꯪꯕ ꯂꯥꯟꯃꯤꯁꯤꯡ ꯑꯃ ꯑꯣꯏꯕꯅ, ꯃꯈꯣꯏꯅ ꯂꯥꯛꯏꯕ ꯃꯃꯥꯡꯗ ꯅꯠꯇꯕꯤ ꯃꯅꯤꯡꯂꯣꯝꯗꯒꯤ ꯀꯣꯏꯔꯒ ꯁꯒꯣꯜꯁꯤꯡ ꯊꯧꯗꯣꯛꯈꯤꯗꯨꯅ ꯈꯨꯜ ꯑꯆꯧꯕ ꯑꯗꯨꯒꯤ ꯃꯥꯏꯀꯩꯔꯣꯝꯗ ꯆꯠꯈꯤꯔꯝꯃꯤ꯫ ꯂꯥꯟꯃꯤ ꯇꯦꯡꯒꯣꯜ 10 ꯑꯁꯤꯅ ꯆꯠꯈꯤꯕ ꯑꯁꯤꯗ ꯂꯩꯃꯥꯏꯗ ꯂꯩꯕ ꯎꯐꯨꯜ ꯃꯌꯥꯝ ꯑꯗꯨ ꯃꯊꯛꯇ ꯄꯥꯏꯈꯠꯂꯛꯂꯒ ꯅꯨꯡꯁꯤꯠꯇ ꯇꯤꯜꯂꯒ ꯂꯩꯔꯤꯕ ꯑꯗꯨ ꯁꯣꯝꯗ ꯅꯤꯡꯊꯧ ꯊꯥꯉꯝꯕ ꯍꯣꯏ ꯃꯈꯣꯏꯒꯤ ꯂꯥꯟꯃꯤ ꯃꯌꯥꯝꯁꯤꯡ ꯑꯗꯨꯅ ꯂꯥꯞꯇꯛꯅ ꯎꯔꯝꯃꯤ꯫ ꯄꯥꯕ, ꯀꯩꯒꯤꯅꯣ ꯃꯣꯏꯒꯤ ꯂꯥꯟꯃꯤꯁꯤꯡꯒꯤ ꯃꯅꯤꯡ ꯑꯣꯏꯔꯞꯅ ꯎꯐꯨꯜ ꯃꯌꯥꯝ ꯑꯃ ꯀꯥꯔꯛꯏꯕꯁꯦ? ꯃꯈꯣꯏ ꯀꯔꯤꯒꯨꯝꯕ ꯂꯥꯂꯣꯡ ꯑꯃ ꯌꯥꯠꯂꯝꯒꯅꯤ꯫ ꯑꯗꯨꯅ ꯃꯣꯏꯒꯤ ꯂꯥꯟꯃꯤꯁꯤꯡ ꯃꯅꯤꯡꯂꯣꯝꯗ ꯊꯥꯈꯤꯕ ꯑꯣꯏꯔꯝꯒꯅꯤ꯫ ꯃꯣꯏꯒꯤ ꯅꯤꯡꯊꯧꯁꯨ ꯑꯗꯨꯝ ꯀꯣꯛꯀ ꯂꯩꯕꯖꯥꯠꯅꯤꯀꯣ, ꯄꯥꯕ꯫ ꯑꯗꯨꯕꯨꯗꯤ ꯅꯤꯡꯊꯧ ꯑꯃꯅꯤꯗꯅ꯫ ꯈꯨꯜ ꯑꯆꯧꯕ ꯃꯅꯤꯡꯂꯣꯝꯗꯅꯤ꯫ ꯃꯖꯥ ꯏꯕꯨꯡꯉꯣ ꯀꯪꯂꯩꯉꯥꯛꯄꯁꯨ ꯌꯧꯁꯤꯜꯂꯛꯂꯗꯨꯅ ꯅꯣꯡꯁꯥ ꯂꯥꯟꯃꯤꯁꯤꯡꯒ ꯊꯦꯡꯅꯔꯗꯨꯅ ꯄꯨꯟꯅ ꯂꯩꯔꯝꯃꯤ꯫ ꯅꯣꯡꯁꯥꯒꯤ ꯂꯨꯆꯤꯡꯕ ꯄꯣꯏꯔꯩꯈꯣꯝꯕꯅ, "ꯃꯖꯥ ꯏꯕꯨꯡꯉꯣ, ꯅꯅꯥꯏ ꯍꯧꯖꯤꯛ ꯈꯨꯜꯁꯤꯒꯤ ꯃꯐꯝ ꯈꯨꯗꯤꯡꯃꯛꯇ ꯑꯩꯈꯣꯏꯒꯤ ꯂꯥꯟꯃꯤꯁꯤꯡ ꯂꯣꯏꯅ ꯆꯥꯏꯊꯣꯛꯍꯟꯈ꯭ꯔꯦ꯫" ꯑꯉꯝꯕ, ꯃꯗꯨ ꯌꯥꯝꯅ ꯐꯔꯕꯅꯤ ꯅꯍꯥꯛꯅ ꯁꯤꯜꯂꯤꯕ ꯑꯗꯨ꯫ ꯑꯩꯈꯣꯏꯒꯤ ꯂꯥꯟꯃꯤ ꯆꯥꯏꯊꯣꯛꯍꯜꯂꯒ ꯂꯩꯈꯤꯕ ꯍꯥꯏꯕꯁꯦ ꯈꯨꯜ ꯑꯁꯤꯒꯤ ꯃꯤꯑꯣꯏ ꯑꯃꯠꯇ ꯃꯄꯥꯟ ꯊꯣꯛꯄ ꯉꯝꯂꯣꯏꯗꯧꯔꯤꯕꯅꯤ꯫ ꯃꯖꯥ ꯏꯕꯨꯡꯉꯣ, ꯑꯩꯁꯨ ꯑꯗꯨꯝꯅ ꯈꯜꯂꯤ꯫ ꯀꯔꯤꯒꯨꯝꯕ ꯈꯨꯜ ꯑꯁꯤꯒꯤ ꯃꯤꯑꯣꯏꯁꯤꯡ ꯑꯁꯤꯅ ꯆꯦꯟꯊꯣꯛꯈ꯭ꯔꯒ ꯑꯩꯈꯣꯏꯅ ꯁꯤꯗ ꯂꯩ ꯍꯥꯏꯕꯁꯦ ꯁꯣꯏꯗꯅ ꯈꯪꯈꯤꯒꯅꯤ, ꯄꯥꯎ ꯁꯣꯏꯗꯅ ꯄꯤꯈꯤꯅꯤ꯫ ꯑꯉꯝꯕ, ꯑꯉꯝꯕꯅ ꯍꯥꯏꯔꯤꯕ ꯑꯗꯣ ꯌꯥꯝꯅ ꯆꯨꯝꯕ ꯋꯥꯐꯝ꯫ ꯑꯗꯣ ꯂꯥꯟꯃꯤꯁꯤꯡꯗ ꯀꯔꯤ ꯀꯔꯤꯗꯤ ꯁꯤꯟꯅꯈꯤ? ꯃꯖꯥ ꯏꯕꯨꯡ, ꯂꯥꯟꯃꯤ ꯑꯃꯅ ꯍꯧꯖꯤꯛ ꯑꯁꯤ ꯈꯨꯜ ꯑꯁꯤꯒꯤ ꯃꯌꯥꯏꯗ ꯂꯩ꯫ ꯑꯗꯨꯒ ꯂꯥꯟꯃꯤ ꯆꯥꯏꯊꯣꯛꯍꯟꯈꯤꯕꯗꯤ ꯌꯥꯝꯗꯦ꯫ ꯆꯥꯏꯊꯣꯛꯍꯟꯈꯤꯕ ꯂꯥꯟꯃꯤꯁꯤꯡ ꯑꯗꯨꯗ ꯅꯅꯥꯏꯅ ꯍꯥꯏꯖꯈꯤꯕ ꯑꯁꯤ ꯀꯣꯏꯆꯠ ꯆꯠꯀꯅꯤ꯫ ꯌꯦꯛꯅꯕ ꯂꯥꯟꯃꯤꯁꯤꯡꯅ ꯎꯈꯤꯅꯤ꯫ ꯃꯐꯝ ꯑꯃꯗ ꯇꯨꯃꯤꯟꯅ ꯂꯩꯒꯗꯕꯅꯤ ꯍꯥꯏꯅ ꯁꯤꯟꯅꯖꯈꯤ, ꯃꯖꯥ ꯏꯕꯨꯡ꯫ ꯑꯐꯕ ꯂꯨꯆꯤꯡꯕ ꯍꯥꯏꯕ ꯑꯁꯤꯗꯤ ꯑꯗꯨꯅꯤꯗꯅ꯫ ꯑꯗꯨꯝꯅ ꯋꯥꯈꯜ ꯂꯩꯒꯗꯕꯅꯤ꯫ ꯑꯗꯣ ꯉꯝꯕ, ꯈꯨꯜ ꯑꯁꯤꯒꯤ ꯃꯤꯑꯣꯏꯁꯤꯡ ꯑꯗꯨꯗꯗꯤ ꯌꯨꯝ ꯌꯨꯝꯗ ꯃꯅꯨꯡꯗ ꯂꯣꯏꯅ ꯊꯥꯖꯤꯟꯈꯤꯕ ꯅꯠꯇ꯭ꯔꯣ? ꯍꯣꯏ, ꯃꯖꯥ ꯏꯕꯨꯡ꯫ ꯈꯨꯜ ꯑꯁꯤꯗ ꯍꯦꯛ ꯌꯧꯕꯒ ꯑꯗꯨꯝ ꯂꯥꯎ ꯂꯥꯎꯗꯅ ꯀꯤꯍꯜꯂꯒ ꯂꯣꯏꯅ ꯊꯥꯖꯤꯟꯖꯈ꯭ꯔꯦ, ꯃꯖꯥ ꯏꯕꯨꯡ꯫ ꯑꯗꯨꯝꯅ ꯈꯔ ꯇꯧꯒꯗꯕꯅꯤ꯫ ꯅꯤꯡꯊꯧ ꯊꯣꯡꯉꯝꯕ ꯑꯗꯨ ꯂꯥꯟ ꯑꯗꯨꯕꯨ ꯍꯧꯅꯕꯒꯤꯗꯃꯛ ꯃꯍꯥꯛꯀꯤ ꯂꯥꯟꯃꯤꯁꯤꯡꯗ ꯃꯈꯨꯠ ꯊꯥꯡꯒꯠꯂꯗꯨꯅ ꯁꯦꯝ ꯁꯥꯍꯟꯗꯨꯅ ꯂꯩꯍꯜꯂꯝꯃꯤ꯫ ꯁꯣꯝꯗꯁꯨ ꯕꯂꯀꯥ ꯂꯩꯕꯥꯛꯀꯤ ꯅꯤꯡꯊꯧ ꯀꯥꯅꯤꯁꯀꯔꯅ ꯃꯍꯥꯛꯀꯤ ꯂꯥꯟꯃꯤ ꯑꯃꯗ ꯂꯥꯟ ꯑꯗꯨꯕꯨ ꯆꯪꯁꯤꯟꯅꯕ ꯑꯍꯧꯕ ꯃꯈꯣꯜ ꯑꯃ ꯈꯣꯡꯍꯜꯂꯝꯃꯤ꯫ ꯑꯁꯨꯝꯅ ꯃꯥꯏꯀꯩ ꯑꯅꯤꯃꯛꯀꯤ ꯂꯥꯟꯃꯤꯁꯤꯡ ꯑꯁꯤ ꯆꯪꯁꯤꯟꯅꯔꯛꯂꯗꯨꯅ ꯑꯀꯟꯕ ꯃꯑꯣꯡꯗ ꯂꯥꯟꯊꯦꯡꯅꯕ ꯍꯧꯔꯛꯂꯝꯃꯤ꯫ ꯑꯁꯨꯝꯅ ꯂꯥꯟꯊꯦꯡꯅꯔꯛꯄ ꯑꯁꯤꯗ ꯃꯩꯇ꯭ꯔꯄꯥꯛꯀꯤ ꯂꯥꯟꯃꯤꯁꯤꯡꯅ ꯕꯂꯀꯥꯒꯤ ꯂꯥꯟꯃꯤꯁꯤꯡ ꯐꯖꯅ ꯍꯥꯠꯂꯝꯃꯤ꯫ ꯕꯂꯀꯥꯒꯤ ꯂꯥꯟꯃꯤꯁꯤꯡꯅ ꯃꯩꯇ꯭ꯔꯄꯥꯛꯀꯤ ꯂꯥꯟꯃꯤꯁꯤꯡꯗ ꯄꯥꯛꯅ ꯍꯦꯟꯖꯟꯕ ꯉꯝꯃꯝꯗꯦ꯫ ꯕꯂꯀꯥꯒꯤ ꯅꯤꯡꯊꯧ ꯀꯥꯅꯤꯁꯀꯔꯅ ꯃꯈꯣꯏꯒꯤ ꯂꯥꯟꯃꯤ ꯍꯥꯠꯂꯛꯄ ꯑꯁꯤ ꯎꯕꯗ ꯁꯥꯎꯔꯗꯨꯅ ꯃꯁꯥ ꯌꯥꯎꯅ ꯂꯩꯍꯧꯔꯤꯕ ꯂꯥꯟꯃꯤ ꯃꯌꯥꯝ ꯑꯗꯨꯒ ꯆꯪꯁꯤꯜꯂꯛꯂꯒ ꯌꯥꯎꯁꯤꯜꯂꯛꯂꯝꯃꯤ꯫ ꯁꯣꯝꯗꯁꯨ ꯊꯣꯡꯉꯝꯕ, ꯉꯥꯟꯕ ꯃꯈꯣꯏ ꯑꯅꯤꯁꯨ ꯃꯥꯏꯀꯩ ꯑꯃꯃꯝꯗ ꯍꯥꯏꯗꯣꯛꯅꯗꯨꯅ ꯕꯂꯀꯥꯒꯤ ꯂꯥꯟꯃꯤꯁꯤꯡꯒ ꯊꯥꯡ ꯌꯥꯟꯅꯔꯗꯨꯅ ꯐꯖꯅ ꯍꯥꯠꯂꯝꯃꯤ꯫ ꯑꯁꯣꯝꯗꯅ ꯂꯩꯃꯔꯦꯝꯕꯤ ꯆꯅꯨ ꯍꯣꯏ ꯃꯈꯣꯏ ꯂꯥꯟꯃꯤꯁꯤꯡ ꯑꯗꯨꯁꯨ ꯅꯨꯄꯤꯅꯤ ꯍꯥꯏꯖꯕꯒꯤ ꯋꯥꯅꯤ꯫ ꯂꯥꯟꯐꯝ ꯃꯅꯨꯡ ꯑꯁꯤꯗꯗꯤ ꯃꯊꯧꯅꯥ ꯄꯨꯊꯣꯛꯂꯗꯨꯅ ꯕꯂꯀꯥꯒꯤ ꯅꯨꯄꯥ ꯂꯥꯟꯃꯤꯁꯤꯡꯒ ꯊꯥꯡ ꯌꯥꯟꯊꯠꯅꯔꯝꯃꯤ꯫ ꯏꯇꯥ ꯂꯦꯝꯕꯤ, ꯅꯃꯤꯠ ꯅꯅꯥ ꯁꯤꯡꯉꯨ꯫ ꯌꯦꯛꯅꯕꯒꯤ ꯂꯥꯟꯃꯤꯁꯤꯡ ꯌꯥꯝꯃꯟꯕꯅ ꯌꯦꯛꯅꯕꯒꯤ ꯊꯥꯡꯁꯥꯡ ꯌꯧꯁꯤꯜꯂꯛꯀꯅꯤ ꯅꯁꯥꯗ, ꯏꯇꯥ꯫ ꯍꯣꯏ, ꯏꯇꯥ ꯂꯨꯆꯤꯡꯕꯤ, ꯅꯇꯥ ꯈꯪꯉꯤ꯫ ꯏꯇꯥꯁꯨ ꯆꯦꯛꯁꯤꯜꯂꯨ꯫ ꯑꯁꯨꯝꯅ ꯋꯥꯔꯤ ꯁꯥꯟꯅ ꯁꯥꯟꯅꯅ ꯊꯥꯡ ꯌꯥꯟꯅꯕ ꯑꯁꯤꯗ ꯂꯦꯝꯕꯤ ꯑꯗꯨ ꯈꯪꯍꯧꯗꯅ ꯅꯥꯀꯜꯗꯒꯤ ꯃꯁꯥ ꯃꯎ ꯐꯕ ꯅꯨꯄꯥ ꯑꯃꯅ ꯊꯥꯡ ꯌꯥꯟꯁꯤꯜꯂꯛꯄ ꯉꯥꯛꯄꯗ ꯃꯍꯥꯛꯀꯤ ꯆꯦꯡꯒꯣꯏ ꯑꯗꯨꯒ ꯄꯨꯟꯅ ꯈꯨꯔꯨꯅ ꯂꯩꯃꯥꯏꯗ ꯇꯥꯔꯒ ꯀꯨꯟꯊꯈꯤꯔꯝꯃꯤ꯫ ꯃꯗꯨ ꯎꯕꯗ ꯆꯅꯨ ꯑꯗꯨ "ꯏꯇꯥ" ꯍꯥꯏꯅ ꯂꯥꯎꯔꯒ ꯆꯦꯟꯁꯤꯜꯂꯛꯂꯗꯨꯅ ꯃꯁꯥ ꯃꯎ ꯐꯕ ꯅꯨꯄꯥ ꯑꯗꯨꯒꯤ ꯃꯊꯛꯇ ꯆꯣꯡꯁꯟ ꯆꯣꯡꯁꯜꯂꯒ ꯊꯥꯡ ꯌꯥꯟꯁꯤꯜꯂꯝꯃꯤ꯫ ꯑꯗꯨꯒ ꯃꯇꯥ ꯂꯦꯝꯕꯤꯕꯨ ꯍꯧꯒꯠꯂꯝꯃꯤ꯫ ꯏꯇꯥ ꯍꯧꯒꯠꯂꯣ꯫ ꯈꯣꯡꯂꯩ ꯊꯨꯅ ꯅꯨꯄꯥ ꯃꯄꯥꯡꯒꯜ ꯀꯟꯕ ꯑꯁꯦ ꯏꯕꯥꯅꯤ ꯆꯪꯗꯅ ꯂꯣꯏꯁꯤꯜꯂꯁꯤ꯫ ꯑꯁꯤ ꯍꯥꯏꯔꯒ ꯂꯦꯝꯕꯤ ꯍꯧꯒꯠꯂꯛꯂꯗꯨꯅ ꯃꯈꯣꯏ ꯑꯅꯤ ꯆꯪꯗꯨꯅ ꯃꯁꯥ ꯐꯕ ꯅꯨꯄꯥ ꯑꯗꯨꯒ ꯐꯖꯅ ꯊꯥꯡ ꯌꯥꯟꯊꯠꯅꯔꯝꯃꯤ꯫ ꯆꯅꯨ, ꯂꯦꯝꯕꯤ ꯃꯈꯣꯏ ꯑꯅꯤꯁꯨ ꯑꯔꯥꯏꯕ ꯅꯨꯄꯤ ꯅꯠꯇꯦ꯫ ꯃꯇꯝ ꯑꯃꯒꯤ ꯂꯩꯁꯥꯔꯤꯉꯩꯗ ꯍꯩꯁꯤꯡꯕ ꯁꯖꯤꯠ ꯁꯔꯥꯛꯀꯤ ꯃꯍꯩ ꯑꯗꯨꯕꯨ ꯄꯨꯊꯣꯔꯛꯂꯗꯨꯅ ꯊꯥꯡ ꯌꯥꯟꯅꯔꯛꯄꯅ ꯅꯨꯄꯥ ꯑꯗꯨ ꯃꯄꯥꯡꯒꯜ ꯐꯅ ꯀꯜꯂꯕꯁꯨ ꯅꯨꯄꯤ ꯑꯅꯤꯗꯨꯗ ꯂꯥꯛꯆꯕ ꯍꯦꯟꯖꯟꯕ ꯉꯝꯃꯝꯗꯦ꯫ ꯑꯁꯨꯝꯅ ꯉꯥꯏꯍꯥꯛ ꯌꯥꯟꯅꯔꯕ ꯃꯇꯨꯡ ꯅꯨꯄꯥ ꯑꯗꯨ ꯂꯦꯝꯕꯤꯅ ꯃꯕꯨꯛꯇ ꯊꯥꯡꯅ ꯊꯤꯜꯂꯝꯃꯤ꯫ ꯑꯗꯨꯒ ꯆꯅꯨꯅ ꯅꯨꯄꯥ ꯑꯗꯨꯒꯤ ꯂꯨꯔꯦꯜ ꯀꯛꯂꯒ ꯍꯥꯠꯂꯝꯃꯤ꯫ ꯂꯨꯆꯤꯡꯕꯤ ꯏꯇꯥ, ꯃꯄꯥꯡꯒꯜ ꯀꯟꯕꯅꯤꯅ ꯉꯥꯏꯍꯥꯛꯇꯤ ꯃꯇꯝ ꯆꯪꯉꯤꯅꯦ ꯍꯥꯠꯄꯁꯦ꯫ ꯆꯅꯨꯁꯨ ꯃꯃꯥꯏꯗ ꯏ ꯈꯔ ꯆꯣꯡꯂꯤꯕ ꯑꯗꯨ ꯇꯩꯊꯣꯛꯂꯗꯨꯅ ꯋꯥ ꯉꯥꯡꯉꯛꯂꯝꯃꯤ꯫ ꯍꯣꯏ ꯏꯇꯥ, ꯀꯜꯂꯤ ꯀꯟꯕꯨꯗꯤ꯫ ꯑꯗꯨꯕꯨ ꯑꯩꯈꯣꯏ ꯑꯅꯤꯒꯤ ꯈꯨꯠꯇ ꯌꯥꯏꯕꯤ ꯑꯁꯦ ꯃꯥꯡꯉꯦꯗꯅ꯫ ꯑꯁꯤ ꯍꯥꯏꯔꯒ ꯃꯥꯒꯤ ꯅꯨꯄꯤ ꯂꯥꯟꯃꯤꯁꯤꯡꯅ ꯂꯥꯟꯊꯦꯡꯅꯔꯤꯕ ꯑꯗꯨ ꯑꯁꯨꯝ ꯀꯣꯏꯅ ꯌꯦꯡꯉꯛꯄꯗ ꯅꯨꯄꯥ ꯂꯥꯟꯃꯤ ꯑꯃꯅ ꯅꯨꯄꯤ ꯂꯥꯟꯃꯤ ꯑꯃꯕꯨ ꯈꯣꯡꯄꯥꯛꯅ ꯀꯥꯎꯔꯒ ꯃꯕꯨꯛꯇ ꯊꯥꯡꯁꯥꯡꯅ ꯊꯤꯜꯂꯒ ꯍꯥꯠꯂꯝꯃꯤ꯫ ꯆꯅꯨ, ꯂꯦꯝꯕꯤ ꯃꯈꯣꯏ ꯑꯅꯤꯁꯨ ꯃꯗꯨ ꯎꯕꯗꯒꯤ ꯊꯨꯅ ꯆꯦꯟꯁꯤꯜꯂꯗꯨꯅ ꯅꯨꯄꯥ ꯂꯥꯟꯃꯤ ꯑꯗꯨꯕꯨ ꯍꯥꯠꯂꯝꯃꯤ꯫ ꯍꯥꯠꯂꯕ ꯃꯇꯨꯡ ꯑꯁꯤꯕ ꯅꯨꯄꯤ ꯑꯗꯨꯅ ꯁꯤꯔꯒ ꯇꯥꯔꯤꯕ ꯑꯗꯨꯗ ꯃꯃꯤꯠ ꯄꯤꯔꯥꯡꯒ ꯂꯣꯏꯅꯅ ꯃꯨꯟꯅ ꯌꯦꯡꯉꯒ ꯂꯩꯔꯝꯃꯤ꯫ ꯉꯥꯏꯍꯥꯛ ꯌꯦꯡꯉꯒ ꯑꯁꯥꯎꯕꯒꯤ ꯁꯛꯇꯝꯒ ꯂꯣꯏꯅꯅ ꯆꯅꯨ ꯑꯗꯨ ꯌꯦꯛꯅꯕ ꯂꯥꯟꯃꯤꯁꯤꯡꯅ ꯂꯩꯔꯤꯕ ꯑꯗꯨꯒꯤ ꯃꯅꯥꯛꯇ ꯆꯪꯁꯤꯜꯂꯗꯨꯅ ꯑꯃꯨꯛ ꯂꯥꯟꯊꯦꯡꯅꯔꯝꯃꯤ꯫ ꯂꯦꯝꯕꯤ ꯑꯗꯨꯁꯨ ꯁꯥꯎꯔꯗꯨꯅ ꯃꯇꯥꯒꯤ ꯃꯅꯥꯛꯇ ꯆꯪꯁꯤꯜꯂꯗꯨꯅ ꯂꯥꯟꯊꯦꯡꯅꯈꯤꯔꯝꯃꯤ꯫ ꯑꯁꯣꯝꯗ ꯈꯨꯜ ꯑꯆꯧꯕ ꯃꯅꯨꯡ ꯑꯗꯨꯗꯅ ꯍꯧꯖꯤꯛ ꯐꯥꯎꯕ ꯂꯥꯟꯊꯦꯡꯅꯔꯝꯗ꯭ꯔꯤ꯫ ꯄꯣꯏꯔꯩꯈꯣꯝꯕꯅ, "ꯃꯖꯥ ꯏꯕꯨꯡꯉꯣ, ꯂꯥꯟꯃꯨꯡꯗꯗꯤ ꯂꯥꯟ ꯍꯧꯈ꯭ꯔꯦ꯫ ꯑꯩꯈꯣꯏ ꯀꯔꯝ ꯇꯧꯁꯤꯒꯦ?" ꯑꯉꯝꯕ, ꯂꯥꯟꯕꯨꯡ ꯑꯁꯤꯒꯤ ꯃꯑꯣꯡ ꯑꯁꯦ ꯉꯥꯏꯍꯥꯛ ꯌꯦꯡꯂꯒ ꯆꯪꯂꯁꯤ꯫ ꯍꯣꯏ, ꯃꯖꯥ ꯏꯕꯨꯡꯉꯣ, ꯑꯗꯨꯝ ꯍꯥꯏꯅ ꯆꯪꯁꯤꯜꯂꯁꯤ꯫ ꯑꯁꯨꯝꯅ ꯋꯥꯔꯤ ꯁꯥꯟꯅꯔꯤꯉꯩ ꯇꯥꯟꯖꯥ ꯑꯁꯤꯗ ꯃꯅꯤꯡꯂꯣꯝ ꯈꯨꯟꯒꯤ ꯃꯇꯥꯏꯔꯣꯝꯗ ꯃꯤ ꯂꯥꯡꯅꯔꯛꯄ ꯊꯥꯡꯒꯤ ꯃꯈꯣꯜ ꯇꯥꯔꯛꯂꯝꯃꯤ꯫ ꯃꯖꯥ ꯏꯕꯨꯡꯉꯣ, ꯃꯅꯤꯡꯂꯣꯝꯗ ꯌꯦꯛꯅꯕ ꯂꯥꯟꯃꯤꯁꯤꯡ ꯆꯪꯁꯤꯜꯂꯛꯄ ꯃꯥꯜꯂꯤ꯫ ꯑꯉꯝꯕ, ꯑꯣꯏꯔꯝꯂꯅꯤ꯫ ꯂꯥꯛꯑꯣ, ꯑꯩꯈꯣꯏ ꯄꯨꯂꯞ ꯆꯪꯁꯤꯜꯂꯁꯤ꯫ ꯑꯁꯤ ꯍꯥꯏꯔꯒ ꯃꯥꯒꯤ ꯌꯥꯡꯒꯣꯏ ꯁꯒꯣꯜ ꯑꯗꯨꯕꯨ ꯊꯧꯔꯒ ꯃꯃꯥꯡ ꯊꯥꯅ ꯆꯪꯁꯤꯟꯈꯤꯔꯝꯃꯤ꯫ ꯑꯇꯩ ꯂꯥꯟꯃꯤꯁꯤꯡ ꯑꯗꯨꯁꯨ ꯃꯔꯤ ꯃꯔꯤ ꯃꯅꯤꯡꯂꯣꯝꯗ ꯆꯪꯁꯤꯟꯅꯔꯛꯂꯝꯃꯤ꯫ ꯃꯅꯤꯡꯂꯣꯝ ꯑꯁꯤꯗꯅ ꯆꯪꯁꯤꯜꯂꯛꯂꯤꯕ ꯑꯁꯤ ꯉꯁꯥꯏ ꯕꯂꯀꯥꯒꯤ ꯂꯥꯟꯃꯤ ꯅꯤꯡꯊꯧꯅ ꯇꯦꯡꯒꯣꯜ 10 ꯈꯨꯜ ꯑꯁꯤꯒꯤ ꯃꯅꯥꯛꯇ ꯂꯩꯍꯟꯈꯤꯕ ꯑꯗꯨ, ꯃꯗꯨꯒꯤ ꯂꯥꯟꯃꯤꯁꯤꯡ ꯑꯗꯨ ꯈꯨꯜ ꯑꯁꯤꯕꯨ ꯐꯥꯎꯔꯒ ꯂꯥꯟꯕꯨꯡ ꯃꯌꯥꯏꯗ ꯆꯪꯁꯤꯜꯂꯛꯅꯕ ꯇꯧꯔꯛꯄꯅꯤ꯫ ꯃꯁꯤꯗ ꯃꯩꯗ꯭ꯔꯄꯥꯛꯀꯤ ꯂꯥꯟꯃꯤꯁꯤꯡ ꯂꯩꯔꯝꯕ ꯑꯗꯨꯗ ꯈꯨꯠ ꯊꯣꯛꯅꯔꯛꯄꯅꯤ꯫ ꯀꯪꯂꯩ ꯉꯥꯛꯄꯗꯨ ꯌꯥꯡꯒꯣꯏ ꯁꯒꯣꯜ ꯊꯛꯇ ꯇꯣꯡꯉꯒ ꯋꯥꯈꯜ ꯑꯃ ꯈꯜꯂꯕ ꯃꯇꯨꯡ ꯂꯥꯟꯃꯤꯁꯤꯡ ꯑꯗꯨꯗ ꯑꯁꯨꯝꯅ, "ꯌꯥꯡꯒꯣꯏ ꯁꯒꯣꯜ ꯊꯛꯇ ꯇꯣꯡꯂꯤꯕ ꯂꯥꯟꯃꯤꯁꯤꯡ, ꯌꯨꯝꯂꯛꯂꯤꯅ ꯁꯒꯣꯜ ꯊꯛ ꯑꯁꯤꯗꯒꯤ ꯑꯩꯈꯣꯏ ꯂꯥꯟꯊꯦꯡꯅꯕ ꯌꯥꯔꯔꯣꯏ꯫ ꯂꯥꯟꯃꯤꯁꯤꯡ, ꯅꯈꯣꯏ ꯈꯣꯡꯂꯩ ꯊꯨꯅ ꯀꯨꯝꯊꯅꯔꯣ, ꯑꯗꯨꯒ ꯂꯥꯟꯊꯦꯡꯅꯔꯁꯤ꯫" ꯃꯍꯩ ꯃꯍꯩ ꯂꯥꯟꯃꯤꯁꯤꯡ ꯑꯗꯨꯁꯨ ꯌꯥꯡꯒꯣꯏ ꯁꯒꯣꯜ ꯊꯛꯇꯒꯤ ꯀꯨꯝꯊꯅꯔꯛꯂꯒ ꯈꯣꯡꯅ ꯆꯪꯁꯤꯜꯂꯗꯨꯅ ꯂꯥꯟꯊꯦꯡꯅꯔꯝꯃꯤ꯫ ꯈꯨꯜ ꯃꯅꯨꯡꯒꯤ ꯂꯥꯟꯐꯝ ꯑꯁꯤꯁꯨ ꯑꯉꯛꯄ ꯐꯪꯅ ꯂꯥꯟꯊꯦꯡꯅꯔꯤꯕꯅꯤ꯫ ꯇꯁꯦꯡꯕ ꯂꯥꯟꯐꯝ ꯍꯥꯏꯕꯗꯨ ꯑꯣꯏꯔꯝꯃꯤ꯫ ꯕꯂꯀꯥꯒꯤ ꯂꯥꯟꯃꯤꯁꯤꯡꯅ ꯅꯣꯡꯁꯥ ꯂꯥꯟꯃꯤꯗꯒꯤ ꯃꯁꯤꯡ ꯍꯦꯟꯕꯅꯤꯅ ꯑꯍꯥꯟꯕꯒꯤ ꯈꯔꯗꯤ ꯕꯂꯀꯥꯒꯤ ꯂꯥꯟꯃꯤꯁꯤꯡꯅ ꯂꯥꯛꯆꯅ ꯇꯛꯁꯤꯜꯂꯛꯂꯒ ꯈꯨꯜ ꯃꯌꯥꯏ ꯌꯧꯁꯤꯜꯂꯛꯂꯝꯃꯤ꯫ ꯅꯣꯡꯁꯥ ꯂꯥꯟꯃꯤꯁꯤꯡ ꯑꯗꯨꯒꯤ ꯃꯔꯛꯇ ꯁꯤꯕꯃꯛ ꯌꯥꯎꯗ꯭ꯔꯕꯁꯨ ꯑꯁꯣꯛꯄ ꯈꯔ ꯃꯈꯩꯗꯤ ꯌꯥꯎꯔꯛꯂꯝꯃꯤ꯫ ꯑꯁꯨꯝꯅ ꯇꯧꯔꯛꯄ ꯑꯁꯤꯗ ꯃꯖꯥ ꯏꯕꯨꯡꯉꯣ ꯀꯪꯂꯩ ꯉꯥꯛꯄ ꯑꯗꯨꯅ ꯄꯣꯏꯔꯩ ꯈꯣꯝꯕꯅ ꯂꯥꯟꯃꯤꯁꯤꯡ ꯑꯁꯤꯕꯨ ꯄꯨꯁꯤꯟꯅꯅꯕ ꯏꯪꯒꯤꯠ ꯇꯧꯔꯛꯂꯝꯃꯤ꯫ ꯂꯥꯟꯃꯤꯁꯤꯡ ꯑꯃꯗꯤ ꯄꯣꯏꯔꯩ ꯈꯣꯝꯕ ꯃꯈꯣꯏ ꯑꯗꯨ ꯖꯔ ꯖꯔ ꯄꯨꯁꯤꯜꯂꯛꯂꯗꯨꯅ ꯂꯥꯟꯊꯦꯡꯅꯔꯝꯃꯤ꯫ ꯑꯁꯨꯝꯅ ꯄꯨꯁꯤꯜꯂꯒ ꯂꯥꯟꯊꯦꯡꯅꯔꯛꯄ ꯑꯁꯤꯗꯒꯤ ꯕꯂꯀꯥꯒꯤ ꯂꯥꯟꯃꯤꯁꯤꯡꯅ ꯆꯪꯁꯤꯜꯂꯛꯂꯒ ꯈꯨꯠ ꯊꯥꯔꯛꯄ ꯉꯝꯃꯝꯈꯤꯗꯦ꯫ ꯈꯨꯠ ꯊꯥꯕ ꯆꯪꯂꯛꯄ ꯂꯥꯟꯃꯤꯁꯤꯡ ꯂꯣꯏꯅ ꯁꯤꯔꯝꯃꯤ꯫ ꯀꯪꯂꯩ ꯉꯥꯛꯄ ꯑꯃꯗꯤ ꯄꯣꯏꯔꯩ ꯈꯣꯝꯕ ꯃꯈꯣꯏ ꯑꯅꯤꯅ ꯃꯃꯥꯡ ꯊꯥꯔꯒ ꯃꯥꯌꯣꯛꯅꯔꯤ꯫ ꯎꯁꯤꯠꯇꯕ! ꯑꯩꯈꯣꯏꯒꯤ ꯂꯥꯟꯃꯤꯁꯤꯡꯕꯨ ꯅꯈꯣꯏꯅ ꯑꯁꯣꯛ ꯑꯄꯟ ꯅꯪꯍꯟꯕ꯫ ꯑꯗꯨꯗꯤ ꯅꯉꯛꯁꯤ ꯇꯠꯂꯣ꯫ ꯃꯆꯥ ꯏꯕꯨꯡꯉꯣ, ꯃꯈꯣꯏꯒꯤ ꯂꯥꯟꯃꯤꯁꯤꯡ ꯑꯩꯈꯣꯏꯔꯣꯝꯗ ꯑꯅꯝꯕꯅ ꯆꯪꯁꯤꯜꯂꯛꯑꯦ꯫ ꯑꯉꯝꯕ, ꯑꯩ ꯈꯪꯉꯦ꯫ ꯆꯪꯁꯤꯜꯂꯛꯆꯅꯨ ꯃꯈꯣꯏ꯫ ꯆꯪꯁꯤꯜꯂꯛꯂꯤꯕ ꯂꯥꯟꯃꯤ ꯃꯌꯥꯝꯁꯤꯡ ꯑꯁꯦ ꯃꯈꯣꯏ ꯂꯣꯏꯅꯃꯛ ꯁꯤꯒꯦ ꯍꯥꯏꯗꯨꯅ ꯆꯪꯁꯤꯜꯂꯛꯂꯤꯕꯅꯤ ꯑꯉꯝꯕ꯫ ꯆꯪꯁꯤꯜꯂꯛꯆꯅꯨ꯫ ꯃꯥꯅꯤ ꯃꯖꯥ ꯏꯕꯨꯡꯉꯣ, ꯍꯥꯠꯇꯣꯛꯀꯗꯕꯅꯤ꯫ ꯑꯁꯨꯝꯅ ꯅꯣꯡꯁꯥ ꯂꯥꯟꯃꯤꯁꯤꯡ ꯑꯁꯤꯅ ꯑꯀꯤꯕ ꯑꯃꯒꯤ ꯃꯑꯣꯡꯗ ꯂꯥꯟꯊꯦꯡꯅꯔꯛꯄ ꯑꯁꯤꯗ ꯕꯂꯀꯥꯒꯤ ꯂꯥꯟꯃꯤꯁꯤꯡ ꯑꯅꯝꯕꯅ ꯁꯤꯕ ꯍꯧꯔꯛꯂꯝꯃꯤ꯫ ꯉꯥꯏꯍꯥꯛꯀꯤ ꯃꯇꯨꯡ ꯌꯥꯝꯈ꯭ꯔꯕ ꯕꯂꯀꯥꯒꯤ ꯂꯥꯟꯃꯤꯁꯤꯡ ꯑꯗꯨ ꯃꯌꯦꯡ ꯑꯁꯨꯝ ꯑꯁꯨꯝ ꯇꯥꯔꯛꯄꯅ ꯍꯧꯖꯤꯛꯇꯤ ꯈꯔꯇꯃꯛ ꯉꯥꯏꯁꯤꯜꯂꯛꯂꯝꯃꯤ꯫ ꯑꯁꯨꯝꯅ ꯃꯈꯣꯏ ꯈꯔꯇꯃꯛ ꯉꯥꯏꯁꯤꯜꯂꯛꯄ ꯑꯁꯤꯗ ꯃꯍꯩ ꯃꯍꯩ ꯆꯦꯟꯅꯕ ꯍꯧꯔꯛꯂꯝꯃꯤ꯫ ꯆꯦꯟꯈꯤꯕ ꯂꯥꯟꯃꯤꯁꯤꯡ ꯑꯗꯨꯁꯨ ꯅꯣꯡꯁꯥ ꯂꯥꯟꯃꯤꯁꯤꯡꯅ ꯌꯥꯡꯒꯣꯏ ꯁꯒꯣꯜ ꯊꯧꯔꯒ ꯇꯥꯟꯅ ꯇꯥꯟꯅꯗꯨꯅ ꯍꯥꯠꯂꯝꯃꯤ꯫ ꯑꯗꯨꯒ ꯈꯔ ꯑꯃꯅ ꯇꯦꯜꯅ ꯀꯥꯞ ꯀꯥꯞꯇꯨꯅꯁꯨ ꯍꯥꯠꯂꯤ꯫ ꯑꯁꯨꯝꯅ ꯉꯥꯏꯍꯥꯛꯀꯤ ꯃꯇꯨꯡ ꯈꯨꯜ ꯃꯅꯨꯡꯗ ꯆꯪꯉꯛꯄ ꯕꯂꯀꯥꯒꯤ ꯂꯥꯟꯃꯤꯁꯤꯡ ꯑꯗꯨ ꯅꯣꯡꯁꯥ ꯂꯥꯟꯃꯤꯁꯤꯡꯅ ꯂꯣꯏꯅ ꯍꯥꯠꯈꯤꯔꯝꯃꯤ꯫ ꯃꯖꯥ ꯏꯕꯨꯡꯉꯣ, ꯈꯨꯜ ꯃꯅꯨꯡꯒꯤ ꯌꯦꯛꯅꯕ ꯂꯥꯟꯃꯤꯁꯤꯡ ꯑꯁꯤ ꯑꯃꯠꯇ ꯂꯩꯇ꯭ꯔꯦ, ꯂꯣꯏꯈ꯭ꯔꯦ ꯑꯉꯝꯕ꯫ ꯂꯩꯇ꯭ꯔꯦ ꯑꯉꯝꯕ꯫ ꯑꯗꯨꯅ ꯍꯧꯖꯤꯛ ꯑꯩꯈꯣꯏ ꯂꯥꯟꯕꯨꯡ ꯑꯆꯧꯕꯗ ꯑꯃꯨꯛ ꯆꯪꯁꯤꯜꯂꯒ ꯁꯣꯛꯅꯔꯁꯤ꯫ ꯍꯣꯏ ꯃꯖꯥ ꯏꯕꯨꯡꯉꯣ, ꯃꯗꯨꯅ ꯐꯔꯅꯤ꯫ ꯏꯅꯤꯡꯊꯧꯅ ꯑꯩꯈꯣꯏ ꯂꯥꯛꯄ ꯉꯥꯏꯕꯗ ꯁꯣꯏꯗꯅ ꯋꯥꯔꯝꯃꯅꯤ꯫ ꯍꯣꯏ ꯑꯉꯝꯕ꯫ ꯑꯁꯤ ꯍꯥꯏꯔꯒ ꯌꯥꯡꯒꯣꯏ ꯁꯒꯣꯜ ꯇꯣꯡꯈꯠꯂꯗꯨꯅ ꯊꯧꯕ ꯍꯧꯈꯤꯔꯝꯃꯤ꯫ ꯑꯇꯩ ꯂꯥꯟꯃꯤꯁꯤꯡ ꯑꯗꯨꯁꯨ ꯃꯁꯥ ꯃꯁꯥꯒꯤ ꯌꯥꯡꯒꯣꯏ ꯁꯒꯣꯜ ꯇꯣꯡꯂꯗꯨꯅ ꯈꯨꯜ ꯑꯗꯨꯗꯒꯤ ꯂꯣꯏꯅ ꯊꯧꯗꯣꯛꯅꯈꯤꯔꯝꯃꯤ꯫ ꯂꯥꯟꯕꯨꯡ ꯃꯌꯥꯏꯗꯅ ꯃꯥꯏꯀꯩ ꯑꯅꯤꯃꯛꯀꯤ ꯂꯥꯟꯃꯤꯁꯤꯡ ꯑꯀꯟꯕ ꯃꯑꯣꯡꯗ ꯂꯥꯟꯊꯦꯡꯅꯔꯤꯕ ꯑꯗꯨꯅ ꯃꯥꯏꯀꯩ ꯑꯅꯤꯃꯛꯀꯤ ꯂꯥꯟꯃꯤꯁꯤꯡ ꯐꯖꯅ ꯁꯤꯅꯔꯝꯃꯤ꯫ ꯕꯂꯀꯥꯒꯤ ꯂꯥꯟꯃꯤꯁꯤꯡ ꯐꯅ ꯌꯥꯝꯂꯕꯁꯨ ꯃꯩꯇ꯭ꯔꯄꯥꯛꯀꯤ ꯂꯥꯟꯃꯤꯁꯤꯡꯒꯤ ꯍꯩꯁꯤꯡꯅ ꯂꯥꯟ ꯁꯣꯛꯅꯕ ꯑꯁꯤꯗ ꯕꯂꯀꯥꯒꯤ ꯂꯥꯟꯃꯤꯁꯤꯡ ꯍꯧꯖꯤꯛꯇꯤ ꯇꯪꯈꯥꯏ ꯈꯛꯇꯃꯛ ꯉꯥꯏꯁꯤꯜꯂꯛꯂꯝꯃꯤ꯫ ꯇꯥꯟꯖꯥ ꯑꯁꯤꯗ ꯅꯣꯡꯁꯥ ꯂꯥꯟꯃꯤꯁꯤꯡ ꯑꯗꯨꯁꯨ ꯌꯥꯝꯅ ꯌꯥꯡꯒꯣꯏ ꯁꯒꯣꯜ ꯊꯧꯖꯤꯜꯂꯛꯂꯒ ꯅꯥꯀꯜꯂꯣꯝꯗꯒꯤ ꯕꯂꯀꯥꯒꯤ ꯂꯥꯟꯃꯤꯁꯤꯡꯒꯤ ꯃꯊꯛꯇ ꯂꯥꯟ ꯇꯧꯁꯤꯜꯂꯛꯂꯝꯃꯤ꯫ ꯑꯁꯨꯝꯅ ꯂꯥꯟꯐꯝ ꯑꯁꯤꯗ ꯅꯣꯡꯁꯥ ꯂꯥꯟꯃꯤꯁꯤꯡ ꯌꯥꯎꯁꯤꯜꯂꯛꯄꯗꯒꯤ ꯕꯂꯀꯥꯒꯤ ꯂꯥꯟꯃꯤꯁꯤꯡ ꯖꯔ ꯖꯔ ꯃꯌꯦꯡ ꯇꯥꯔꯛꯂꯝꯃꯤ꯫ ꯅꯤꯡꯊꯧ ꯊꯣꯡꯉꯝꯕꯁꯨ ꯇꯥꯟꯖꯥ ꯑꯁꯤꯕꯨ ꯂꯧꯗꯨꯅ ꯃꯅꯥꯛꯇ ꯂꯩꯕ ꯕꯂꯀꯥꯒꯤ ꯂꯥꯟꯃꯤ ꯃꯔꯤ ꯃꯉꯥ ꯈꯨꯗꯛꯇ ꯍꯥꯠꯂꯒ ꯅꯤꯡꯊꯧ ꯀꯅꯤꯁꯀꯔꯒꯤ ꯃꯅꯥꯛꯇ ꯆꯪꯁꯤꯜꯂꯛꯂꯝꯃꯤ꯫ ꯕꯂꯀꯥ ꯂꯩꯕꯥꯛꯀꯤ ꯅꯤꯡꯊꯧ ꯀꯅꯤꯁꯀꯔꯁꯨ ꯅꯤꯡꯊꯧ ꯊꯣꯡꯉꯝꯕꯅ ꯆꯪꯁꯤꯜꯂꯛꯂꯤꯕ ꯑꯗꯨ ꯎꯔꯗꯨꯅ ꯃꯍꯥꯛꯁꯨ ꯊꯣꯡꯉꯝꯕꯒꯤ ꯃꯥꯏꯀꯩꯔꯣꯝꯗ ꯆꯪꯁꯤꯜꯂꯛꯂꯝꯃꯤ꯫ ꯑꯁꯨꯝꯅ ꯆꯪꯁꯤꯟꯅꯔꯛꯄꯅ ꯅꯤꯡꯊꯧ ꯑꯅꯤꯗꯨ ꯊꯦꯡꯅꯔꯗꯨꯅ ꯑꯀꯟꯕ ꯃꯑꯣꯡꯗ ꯊꯥꯡ ꯌꯥꯟꯅꯔꯛꯂꯝꯃꯤ꯫ ꯅꯤꯡꯊꯧ ꯀꯅꯤꯁꯀꯔꯅ ꯊꯣꯡꯉꯝꯕꯒꯤ ꯈꯨꯠꯁꯨ ꯑꯗꯨ ꯇꯥꯟꯖꯥ ꯌꯦꯡꯂꯗꯨꯅ ꯌꯥꯝꯅ ꯍꯩꯅ ꯂꯧ ꯑꯃ ꯇꯧꯔꯗꯨꯅ ꯃꯈꯨꯠꯇꯒꯤ ꯀꯟꯊꯈꯤꯔꯝꯃꯤ꯫ ꯊꯣꯡꯉꯝꯕꯁꯨ ꯅꯣꯛꯐꯦꯠꯀ ꯇꯧꯔꯗꯨꯅ ꯅꯤꯡꯊꯧ ꯀꯅꯤꯁꯀꯔꯗ ꯃꯃꯤꯠꯇ ꯌꯦꯡꯂꯗꯨꯅ ꯀꯅꯤꯁꯀꯔꯅ ꯍꯥꯏꯔꯛꯂꯤꯕ ꯊꯥꯡꯁꯥꯡ ꯑꯗꯨꯕꯨ ꯍꯩꯅ ꯊꯩꯔꯝꯃꯤ꯫ ꯊꯣꯡꯉꯝꯕ ꯃꯈꯨꯠꯇꯒꯤ ꯈꯨꯠꯂꯥꯏ ꯑꯃ ꯇꯥꯈ꯭ꯔꯕꯁꯨ ꯃꯇꯝ ꯑꯃꯒꯤ ꯅꯣꯡꯁꯥꯒꯤ ꯂꯨꯆꯤꯡꯕ ꯑꯃ ꯑꯣꯏꯔꯝꯂꯤꯕꯅꯤꯅ ꯃꯁꯥꯗ ꯈꯨꯠꯂꯥꯏ ꯂꯣꯏꯅ ꯁꯨꯅ ꯍꯥꯞꯄꯝꯃꯤ꯫ ꯑꯗꯨꯒ ꯍꯥꯏꯔꯛꯂꯤꯕ ꯊꯥꯡ ꯑꯗꯨꯕꯨ ꯂꯩꯊꯣꯛ ꯂꯩꯊꯣꯛꯅ ꯃꯁꯥꯗ ꯌꯦꯞꯄꯛꯄ ꯁꯤꯡꯖꯪ ꯃꯆꯥ ꯑꯃꯅꯤ꯫ ꯊꯥꯡ ꯃꯆꯥ ꯑꯃꯒ ꯁꯠꯇꯣꯔꯛꯂꯗꯨꯅ ꯑꯃꯨꯛ ꯌꯥꯅꯔꯛꯂꯝꯃꯤ꯫ ꯉꯥꯏꯍꯥꯛ ꯌꯥꯅꯔꯕ ꯃꯇꯨꯡ ꯊꯣꯡꯉꯝꯕꯅ ꯂꯥꯛꯆꯔꯗꯨꯅ ꯀꯅꯤꯁꯀꯔꯒꯤ ꯃꯁꯥ ꯁꯤꯟꯕ ꯊꯨꯡꯅ ꯁꯤꯡꯖꯪ ꯃꯆꯥ ꯑꯗꯨꯅ ꯌꯥꯜꯂ ꯌꯥꯜꯂꯒ ꯅꯤꯡꯊꯧ ꯀꯅꯤꯁꯀꯔꯒꯤ ꯌꯥꯏꯕꯤ ꯂꯧꯔꯝꯃꯤ꯫ ꯕꯂꯀꯥꯒꯤ ꯂꯥꯟꯃꯤꯁꯤꯡ ꯈꯔ ꯍꯤꯡꯍꯧꯔꯤꯕ ꯑꯗꯨ ꯃꯈꯣꯏꯒꯤ ꯅꯤꯡꯊꯧꯅ ꯁꯤꯈ꯭ꯔꯕꯅꯤꯅ ꯂꯥꯟꯐꯝ ꯑꯗꯨ ꯊꯥꯗꯣꯛꯂꯗꯨꯅ ꯃꯥꯒꯤ ꯃꯥꯒꯤ ꯃꯊ꯭ꯋꯥꯏ ꯍꯤꯡꯅꯕ ꯆꯦꯟꯅꯈꯤꯔꯝꯃꯤ꯫ ꯊꯣꯡꯉꯝꯕꯁꯨ ꯃꯃꯥꯏ ꯃꯃꯤꯠ ꯏ ꯃꯌꯥꯝ ꯑꯃ ꯇꯩꯔꯒ ꯃꯥꯒꯤ ꯂꯥꯟꯃꯤꯁꯤꯡ ꯇꯥꯅꯕ ꯑꯁꯨꯝꯅ ꯂꯥꯎꯔꯛꯂꯝꯃꯤ, "ꯂꯥꯟꯃꯤꯁꯤꯡ, ꯑꯆꯦꯟꯕ ꯂꯥꯟꯃꯤ ꯇꯥꯟꯅꯔꯅꯨ꯫ ꯃꯗꯨꯒꯤ ꯁꯔꯨꯛ ꯂꯩꯕꯥꯛ ꯑꯁꯤꯒꯤ ꯁꯅꯥ ꯀꯣꯅꯨꯡꯗ ꯆꯪꯁꯤꯜꯂꯁꯤ꯫" ꯍꯣꯏ, ꯏꯅꯤꯡꯊꯧ, ꯅꯅꯥꯏ ꯑꯩꯈꯣꯏ ꯄꯥꯡꯊꯣꯛꯆꯔꯒꯦ꯫ ꯊꯧꯉꯝꯕ ꯑꯗꯨ ꯅꯤꯡꯊꯧ ꯀꯅꯤꯁꯀꯔꯅ ꯇꯥꯔꯒ ꯂꯩꯔꯤꯕ ꯑꯗꯨꯒꯤ ꯃꯔꯛꯇ ꯆꯪꯁꯤꯜꯂꯒ ꯀꯅꯤꯁꯀꯔꯒꯤ ꯃꯉꯛ ꯑꯗꯨꯕꯨ ꯁꯤꯡꯖꯪ ꯃꯆꯥ ꯑꯗꯨꯅ ꯆꯣꯞ ꯆꯣꯞ ꯌꯥꯜꯂꯒ ꯀꯛꯑꯝꯃꯤ꯫ ꯑꯗꯨꯒ ꯃꯀꯣꯛ ꯑꯗꯨ ꯄꯨꯔꯛꯂꯒ ꯌꯥꯡꯒꯣꯏ ꯁꯒꯣꯜ ꯅꯥꯀꯜꯗ ꯊꯧꯔꯤꯅ ꯀꯤꯗꯨꯅ ꯍꯥꯞꯆꯤꯜꯂꯝꯃꯤ꯫ ꯑꯁꯨꯝꯅ ꯊꯧꯉꯝꯕ ꯃꯃꯥꯡ ꯊꯥꯅ ꯃꯍꯥꯛꯀꯤ ꯂꯥꯟꯃꯤꯁꯤꯡ ꯑꯗꯨꯅ ꯃꯇꯨꯡ ꯏꯟꯅ ꯕꯂꯀꯥꯒꯤ ꯁꯅꯥ ꯀꯣꯅꯨꯡꯂꯣꯝꯗ ꯊꯧꯖꯤꯜꯂꯛꯂꯝꯃꯤ꯫ ꯕꯂꯀꯥꯒꯤ ꯁꯅꯥ ꯀꯣꯅꯨꯡ ꯌꯧꯔꯝꯗꯥꯏꯗ ꯊꯧꯉꯝꯕꯒꯤ ꯌꯥꯊꯪꯗꯒꯤ ꯃꯍꯥꯛꯀꯤ ꯂꯥꯟꯃꯤ ꯃꯌꯥꯝ ꯑꯗꯨꯅ ꯇꯦꯟꯖꯩ ꯃꯇꯣꯟꯗ ꯃꯩ ꯊꯥꯔꯒ ꯕꯂꯀꯥꯒꯤ ꯁꯅꯥ ꯀꯣꯅꯨꯡ ꯃꯅꯨꯡꯗ ꯀꯥꯞꯁꯟ ꯀꯥꯞꯁꯤꯜꯂꯗꯨꯅ ꯊꯧꯖꯤꯜꯂꯛꯂꯝꯃꯤ꯫ ꯑꯁꯨꯝꯅ ꯕꯂꯀꯥꯒꯤ ꯀꯣꯅꯨꯡꯒꯤ ꯁꯅꯥꯊꯣꯡ ꯑꯆꯧꯕ ꯃꯄꯥꯗ ꯌꯧꯔꯛꯂꯝꯃꯤ꯫ ꯑꯗꯨꯕꯨ ꯁꯅꯥꯊꯣꯡ ꯑꯆꯧꯕ ꯑꯗꯨꯗꯤ ꯍꯥꯡꯂꯝꯗꯦ꯫ ꯊꯧꯉꯝꯕꯅ, "ꯅꯣꯡꯁꯥ ꯂꯥꯟꯃꯤꯁꯤꯡ, ꯈꯥꯔꯤꯕ ꯐꯛꯂꯥꯡ ꯑꯁꯤ ꯀꯥꯈꯠꯂꯨ꯫ ꯑꯗꯨꯒ ꯁꯅꯥꯊꯣꯡ ꯑꯆꯧꯕ ꯑꯁꯤ ꯍꯥꯡꯗꯣꯔꯛꯎ꯫" ꯍꯣꯏ, ꯅꯤꯡꯊꯧ, ꯀꯥꯈꯠꯂꯒ ꯍꯥꯡꯗꯣꯛꯆꯔꯛꯂꯒꯦ꯫ ꯑꯁꯤ ꯍꯥꯏꯔꯒ ꯇꯦꯜ ꯂꯧꯊꯣꯔꯛꯂꯗꯨꯅ ꯇꯦꯟꯖꯩꯗ ꯊꯧꯔꯤ ꯀꯤꯔꯒ ꯐꯛꯂꯥꯡ ꯈꯥꯔꯤꯕ ꯑꯋꯥꯡꯕ ꯃꯊꯛ ꯑꯗꯨꯗ ꯀꯥꯈꯠꯄ ꯍꯧꯈꯤꯔꯝꯃꯤ꯫ ꯈꯪꯍꯧꯗꯦ, ꯉꯥꯏꯍꯥꯛꯇꯪꯗ ꯅꯣꯡꯁꯥ ꯂꯥꯟꯃꯤꯁꯤꯡ ꯇꯪꯈꯥꯏ ꯑꯃꯃꯨꯛꯇꯤ ꯀꯥꯈꯠ ꯀꯥꯈꯠꯂꯗꯨꯅ ꯃꯅꯨꯡ ꯑꯗꯨꯗꯒꯤ ꯁꯅꯥꯊꯣꯡ ꯑꯆꯧꯕ ꯑꯗꯨꯕꯨ ꯍꯥꯡꯗꯣꯔꯛꯂꯝꯃꯤ꯫ ꯑꯁꯨꯝꯅ ꯃꯩꯇ꯭ꯔꯄꯥꯛꯀꯤ ꯂꯥꯟꯃꯤꯁꯤꯡ ꯑꯗꯨ ꯀꯣꯅꯨꯡ ꯃꯅꯨꯡ ꯑꯗꯨꯗ ꯂꯣꯏꯅ ꯆꯪꯉꯛꯂꯝꯃꯤ꯫ ꯊꯧꯉꯝꯕ ꯑꯗꯨ ꯈꯔ ꯑꯋꯥꯡꯕ ꯃꯊꯛ ꯑꯃꯗ ꯂꯦꯞꯂꯒ ꯃꯍꯥꯛꯀꯤ ꯂꯥꯟꯃꯤ ꯃꯌꯥꯝꯁꯤꯡ ꯑꯗꯨꯕꯨ ꯇꯥꯅꯕ ꯂꯥꯎꯔꯛꯂꯝꯃꯤ꯫ "ꯂꯥꯟꯃꯤꯁꯤꯡ, ꯍꯧꯖꯤꯛ ꯑꯩꯈꯣꯏꯅ ꯕꯂꯀꯥ ꯂꯩꯕꯥꯛꯀꯤ ꯀꯣꯅꯨꯡ ꯑꯁꯤꯁꯨ ꯑꯩꯈꯣꯏꯒꯤ ꯏꯈꯥꯗ ꯂꯩꯔꯦ꯫ ꯑꯩꯈꯣꯏꯅ ꯂꯥꯟ ꯑꯁꯤꯁꯨ ꯃꯥꯏ ꯄꯥꯛꯂꯦ꯫" ꯍꯣꯏ, ꯅꯤꯡꯊꯧ! ꯑꯩꯈꯣꯏꯅ ꯃꯥꯏ ꯄꯥꯛꯂꯦ! ꯑꯩꯈꯣꯏꯅ ꯃꯥꯏ ꯄꯥꯛꯂꯦ! ꯑꯗꯨꯅ ꯉꯁꯤ ꯀꯣꯅꯨꯡ ꯃꯅꯨꯡꯗ ꯂꯩꯔꯤꯕ ꯁꯥꯁꯤꯡ ꯑꯁꯤ ꯈꯔ ꯃꯈꯩ ꯍꯥꯠꯂꯨ, ꯑꯗꯨꯒ ꯆꯥꯊꯣꯛꯀꯗꯕꯅꯤ꯫ ꯅꯤꯡꯊꯧ ꯑꯩꯅ ꯑꯌꯥꯕ ꯄꯤꯔꯕꯅꯤ꯫ ꯉꯁꯤꯒꯤ ꯂꯥꯟꯐꯝꯗ ꯄꯥꯡꯒꯜ ꯊꯧꯅꯥ ꯄꯨꯊꯣꯛꯂꯗꯨꯅ ꯌꯦꯛꯅꯕ ꯂꯥꯟꯃꯤꯁꯤꯡ ꯍꯥꯠꯈꯤꯕꯒꯤ ꯃꯥꯡꯈꯤꯕ ꯄꯥꯡꯒꯜ ꯊꯧꯅꯥ ꯍꯟꯀꯠꯅꯕꯒꯤꯗꯃꯛ ꯆꯥꯒꯗꯕꯅꯤ꯫" ꯑꯁꯨꯝꯅ ꯂꯥꯎꯊꯣꯔꯛꯄ ꯑꯁꯤꯗ ꯂꯥꯟꯃꯤꯁꯤꯡ ꯑꯗꯨꯁꯨ ꯍꯔꯥꯎꯗꯨꯅ ꯂꯥꯡꯅꯔꯛꯂꯝꯃꯤ꯫ ꯑꯗꯨꯒ ꯂꯥꯟꯃꯤꯁꯤꯡ, ꯍꯌꯦꯡ ꯅꯣꯡꯉꯥꯟꯕꯒ ꯂꯥꯟꯕꯨꯡ ꯃꯌꯥꯏꯗ ꯑꯩꯈꯣꯏꯒꯤ ꯂꯥꯟꯃꯤꯁꯤꯡꯅ ꯁꯤꯔꯒ ꯂꯩꯍꯧꯔꯤꯕ ꯃꯁꯥ ꯃꯁꯥꯁꯤꯡ ꯑꯁꯤꯗꯒꯤ ꯃꯈꯣꯏ ꯃꯈꯣꯏꯒꯤ ꯃꯃꯤꯡ ꯊꯥꯕ ꯐꯤ ꯃꯆꯦꯠꯁꯤꯡ ꯑꯗꯣ ꯂꯧꯈꯠꯂꯛꯀꯗꯕꯅꯤꯀꯣ꯫ ꯍꯣꯏ ꯑꯉꯝꯕ, ꯅꯅꯥꯏ ꯑꯩꯈꯣꯏ ꯂꯣꯏꯅꯃꯛ ꯂꯧꯈꯠꯆꯔꯛꯂꯒꯦ꯫ ꯐꯔꯦ, ꯅꯁꯥ ꯅꯎ ꯁꯦꯡꯗꯣꯛꯅꯔꯨꯔꯣ, ꯑꯗꯨꯒ ꯐꯖꯅ ꯄꯣꯊꯥꯔꯣ꯫ ꯉꯁꯤꯗꯤ ꯄꯣꯊꯥꯅꯔꯣ ꯂꯥꯟꯃꯤꯁꯤꯡ꯫ ꯑꯁꯤ ꯍꯥꯏꯔꯝꯃꯒ ꯃꯅꯥꯏ ꯆꯥꯎꯊꯣꯏ ꯑꯗꯨꯒ ꯄꯨꯜꯂꯗꯨꯅ ꯃꯥꯅ ꯂꯩꯕ ꯌꯥꯕ ꯀꯥ ꯑꯃ ꯌꯦꯡꯕ ꯆꯪꯈꯤꯔꯝꯃꯤ꯫ ꯆꯥꯎꯊꯣꯏ, ꯐꯖꯅ ꯅꯨꯡꯉꯥꯏꯕ ꯃꯑꯣꯡꯗ ꯇꯨꯝꯐꯝꯒꯗꯨ ꯁꯦꯝꯃꯨꯀꯣ꯫ ꯉꯁꯤꯗꯤ ꯑꯩ ꯐꯖꯅ ꯇꯨꯝꯒꯦ꯫ ꯐꯒꯅꯤ, ꯐꯒꯅꯤ, ꯏꯅꯤꯡꯊꯧ꯫ ꯅꯅꯥꯏ ꯑꯩꯍꯥꯛꯅ ꯄꯨꯝꯅꯃꯛ ꯏꯅꯤꯡꯊꯧꯅ ꯅꯨꯡꯉꯥꯏꯅꯕ ꯂꯣꯏꯅ ꯁꯦꯝꯖꯔꯒꯦ꯫ ꯇꯧꯔꯣ, ꯇꯧꯔꯣ꯫ ꯂꯥꯟꯃꯤꯁꯤꯡ, ꯅꯈꯣꯏꯒꯤ ꯃꯔꯛꯇꯒꯤ ꯑꯃ ꯆꯠꯂꯣ꯫ ꯑꯗꯨꯒ ꯅꯈꯣꯏꯒꯤ ꯃꯆꯥ ꯏꯕꯨꯡꯉꯣ ꯑꯅꯤꯗꯣ ꯑꯩꯒꯤ ꯅꯥꯛꯇ ꯂꯥꯛꯅꯕ ꯑꯃꯨꯛꯇ ꯀꯧꯔꯣ꯫ ꯐꯒꯅꯤ, ꯏꯅꯤꯡꯊꯧ꯫ ꯅꯅꯥꯏ ꯑꯩꯈꯣꯏ ꯆꯠꯆꯔꯨꯈꯤꯒꯦ꯫ ꯑꯁꯤ ꯍꯥꯏꯔꯝꯂꯒ ꯂꯥꯟꯃꯤ ꯑꯃꯅ ꯀꯧꯕ ꯆꯠꯈꯤꯔꯝꯃꯤ꯫ ꯑꯁꯨꯝꯅ ꯂꯥꯟꯃꯤ ꯑꯗꯨꯅ ꯃꯆꯥ ꯏꯕꯨꯡꯉꯣ ꯀꯪꯂꯩ ꯉꯥꯛꯄ, ꯉꯥꯟꯕ ꯃꯈꯣꯏ ꯑꯅꯤ ꯀꯧꯔꯗꯨꯅ ꯂꯥꯛꯂꯝꯃꯤ꯫ ꯄꯥꯕ, ꯅꯆꯥ ꯑꯩꯈꯣꯏꯕꯨ ꯀꯧꯕꯤꯕꯕꯨ ꯀꯔꯤ ꯇꯥꯛꯄꯤꯒꯗꯕ? ꯅꯈꯣꯏ ꯀꯣꯅꯨꯡ ꯑꯁꯤꯒꯤ ꯃꯊꯛꯇ ꯑꯩꯈꯣꯏꯒꯤ ꯐꯤꯔꯥꯜ ꯄꯥꯏꯍꯜꯂꯕ꯭ꯔꯥ? ꯄꯥꯏꯍꯟꯖꯗ꯭ꯔꯤ ꯄꯥꯕ꯫ ꯑꯩꯈꯣꯏꯒꯤ ꯐꯤꯔꯥꯜ ꯊꯦꯠꯂꯨꯔꯣ ꯍꯥꯏꯔꯤꯕ꯭ꯔꯣ? ꯊꯦꯠꯂꯨꯔꯣ꯫ ꯈꯦꯜꯇꯥ ꯂꯩꯕꯥꯛꯇ ꯊꯦꯠꯂꯨꯕ ꯑꯗꯨꯝꯅ ꯊꯦꯠꯂꯨ꯫ ꯑꯗꯨꯒ ꯁꯦ, ꯃꯁꯤꯅ ꯀꯣꯅꯨꯡꯒꯤ ꯁꯅꯥꯊꯣꯡ ꯑꯆꯧꯕ ꯑꯗꯨꯒꯤ ꯃꯊꯛꯇ ꯊꯦꯠꯂꯒ ꯊꯝꯃꯨ꯫ ꯄꯥꯕ, ꯀꯩꯅꯣ ꯁꯤꯕꯨ? ꯐꯤꯅ ꯌꯣꯝꯃꯤꯁꯤꯕꯨ? ꯏꯒ ꯌꯥꯝ ꯇꯩꯅꯦ꯫ ꯂꯩꯕꯥꯛ ꯑꯁꯤꯒꯤ ꯅꯤꯡꯊꯧꯒꯤ ꯃꯀꯣꯛ꯫ ꯑꯗꯨꯒ ꯀꯪꯂꯩ, ꯐꯤꯔꯥꯜ ꯊꯦꯠꯄ ꯂꯣꯏꯔꯒ ꯂꯥꯟꯃꯤ ꯑꯁꯣꯛꯄꯁꯤꯡꯗꯣ ꯈꯔ ꯌꯦꯡꯁꯤꯜꯂꯝꯃꯨ꯫ ꯑꯁꯨꯝꯅ ꯀꯪꯂꯩ ꯉꯥꯛꯄ, ꯉꯥꯟꯕ ꯃꯈꯣꯏ ꯑꯅꯤꯗꯨ ꯕꯥꯂꯀꯥ ꯂꯩꯕꯥꯛꯀꯤ ꯅꯤꯡꯊꯧꯒꯤ ꯃꯀꯣꯛ ꯑꯗꯨ ꯄꯨꯔꯒ ꯊꯣꯛꯈꯤꯔꯝꯃꯤ꯫ ꯉꯥꯏꯍꯥꯛ ꯂꯩꯔꯕ ꯃꯇꯨꯡ, ꯂꯥꯟꯃꯤꯁꯤꯡ ꯑꯗꯨ ꯑꯅꯝꯕꯅ ꯃꯥꯒꯤ ꯃꯥꯒꯤ ꯊꯣꯛꯄ ꯏ ꯅꯨꯡ ꯇꯩꯔꯤꯕꯁꯤꯡ ꯑꯗꯨꯕꯨ ꯇꯩꯊꯣꯛꯄ, ꯆꯥꯝꯊꯣꯛꯄ, ꯃꯁꯥ ꯁꯦꯡꯗꯣꯛꯄ ꯂꯣꯏꯔꯗꯨꯅ ꯃꯥꯒꯤ ꯃꯥꯒꯤ ꯑꯉꯝꯕ ꯃꯇꯦꯡ ꯄꯥꯡꯅꯔꯗꯨꯅ ꯃꯊꯧ ꯇꯧꯅꯔꯝꯃꯤ꯫ ꯑꯗꯨꯒ ꯈꯔ ꯑꯃꯅ ꯀꯣꯅꯨꯡ ꯑꯗꯨꯒꯤ ꯃꯅꯨꯡꯗ ꯂꯩꯔꯝꯕ ꯁꯥ ꯁꯟ ꯍꯥꯃꯦꯡꯅꯆꯤꯡꯕ ꯍꯥꯠꯂꯕ ꯃꯇꯨꯡ ꯃꯀꯛ ꯃꯀꯛ ꯀꯛꯂꯗꯨꯅ ꯌꯥꯏꯅꯕ ꯈꯔ ꯑꯃꯅ ꯊꯣꯡꯉꯝꯃꯤ꯫ ꯏꯇꯥ ꯂꯦꯝꯕꯤ, ꯂꯣꯏꯗ꯭ꯔꯤꯕꯣ ꯐꯤ ꯍꯣꯡꯗꯣꯛꯄ? ꯊꯨꯔꯣ, ꯅꯨꯄꯥ ꯂꯥꯟꯃꯤꯁꯤꯡꯅ ꯇꯧꯔꯤꯕꯁꯤꯡꯁꯦ ꯃꯇꯦꯡ ꯄꯥꯡꯕ ꯌꯥꯔꯕꯗꯤ ꯄꯥꯡꯉꯨꯔꯁꯦ꯫ ꯍꯣ, ꯂꯣꯏꯔꯦ, ꯂꯣꯏꯔꯦ, ꯏꯇꯥ ꯂꯨꯆꯤꯡꯕꯤ꯫ ꯀꯗꯥꯏ? ꯑꯩꯈꯣꯏ ꯅꯨꯄꯤ ꯂꯥꯟꯃꯤꯁꯤꯡ ꯂꯥꯛꯑꯣꯏꯗ꯭ꯔꯣ? ꯂꯥꯛꯀꯅꯤ꯫ ꯈꯔ ꯄꯨꯈꯤꯗꯣꯏꯅꯤ꯫ ꯅꯈꯣꯏ ꯇꯥꯕ꯭ꯔꯥ, ꯅꯨꯄꯤ ꯂꯥꯟꯃꯤꯁꯤꯡ? ꯅꯈꯣꯏ ꯈꯔ ꯂꯥꯛꯑꯣ꯫ ꯃꯇꯦꯡ ꯄꯥꯡꯕ ꯆꯠꯄꯁꯤꯗ ꯌꯥꯎꯔꯨꯁꯤ꯫ ꯍꯣꯏ, ꯍꯣꯏ꯫ ꯅꯅꯥꯏ ꯑꯩꯈꯣꯏ ꯈꯔꯁꯨ ꯂꯩꯖꯔꯦ꯫ ꯂꯨꯆꯤꯡꯕꯤ, ꯆꯠꯄ ꯌꯥꯔꯅꯤ꯫ ꯑꯩꯈꯣꯏꯁꯨ ꯂꯣꯏꯖꯔꯦ꯫ ꯑꯗꯨꯗꯤ ꯂꯥꯛꯑꯣ, ꯊꯣꯛꯑꯁꯤ꯫ ꯏꯇꯥ ꯂꯦꯝꯕꯤ, ꯊꯣꯛꯑꯁꯤ꯫ ꯑꯁꯨꯝꯅ ꯃꯈꯣꯏ ꯅꯨꯄꯤ ꯂꯥꯟꯃꯤꯁꯤꯡ ꯑꯗꯨ ꯂꯩꯃꯔꯦꯟꯕꯤ ꯆꯅꯨꯒ ꯂꯣꯏꯅꯅ ꯊꯣꯛꯈꯤꯔꯝꯃꯤ꯫ ꯅꯨꯄꯥ ꯂꯥꯟꯃꯤꯁꯤꯡꯅ ꯆꯥꯛ ꯊꯣꯡꯂꯤꯕ ꯑꯗꯨꯒꯤ ꯃꯅꯥꯛꯇ ꯆꯅꯨ ꯃꯈꯣꯏ ꯅꯨꯄꯤ ꯂꯥꯟꯃꯤꯁꯤꯡ ꯑꯗꯨ ꯆꯪꯉꯛꯂꯝꯃꯤ꯫ ꯆꯥꯛ ꯊꯣꯡꯂꯤꯕ ꯅꯨꯄꯥ ꯂꯥꯟꯃꯤꯁꯤꯡ ꯑꯗꯨꯁꯨ ꯂꯩꯃꯔꯦꯟꯕꯤ ꯆꯅꯨ ꯂꯥꯛꯄ ꯑꯁꯤꯗ ꯃꯉꯛ ꯅꯣꯜꯂꯞ ꯇꯧꯔꯒ ꯏꯀꯥꯏ ꯈꯨꯝꯅꯕ ꯎꯠꯂꯛꯂꯝꯃꯤ꯫ ꯆꯅꯨꯁꯨ ꯅꯨꯄꯥ ꯂꯥꯟꯃꯤꯁꯤꯡ ꯑꯗꯨꯗ ꯑꯁꯨꯝꯅ ꯐꯥꯒꯤ ꯇꯧꯔꯝꯃꯤ꯫ ꯌꯥꯔꯦ, ꯌꯥꯔꯦ, ꯂꯥꯟꯃꯤꯁꯤꯡ, ꯅꯉꯛꯇꯣ ꯅꯣꯟꯈꯠꯅꯔꯣ꯫ ꯆꯥꯛ ꯍꯦꯟꯖꯥꯡꯗ ꯑꯃꯨꯛ ꯅꯥꯇꯣꯟꯗꯒꯤ ꯃꯍꯤ ꯀꯦꯟꯈꯤꯒꯅꯤ꯫ ꯂꯨꯆꯤꯡꯕꯤ, ꯀꯩꯁꯨ ꯇꯧꯔꯣꯏꯗ꯫ ꯃꯍꯤꯒꯗꯣ ꯇꯥꯔꯛꯑꯁꯨ ꯈꯨꯅꯝꯅ ꯇꯩꯊꯣꯛꯈ꯭ꯔꯒ ꯂꯣꯏꯔꯦ꯫ ꯈꯨꯅꯝꯅ ꯇꯩꯊꯣꯛꯀꯦꯔꯥ, ꯆꯤꯡꯈꯠꯀꯦꯔꯥ, ꯀꯥꯝꯊꯣꯛꯀꯦꯔꯥ ꯑꯃꯗꯤ ꯇꯧ꯫ ꯆꯥꯛ ꯍꯤꯟꯖꯥꯡꯗꯗꯗꯤ ꯇꯥꯍꯟꯒꯅꯨ꯫ ꯍꯣꯔꯦꯟ ꯊꯨꯝꯅꯦꯕ ꯇꯥꯈ꯭ꯔꯗꯤ꯫ ꯐꯒꯅꯤ ꯂꯨꯆꯤꯡꯕꯤ, ꯅꯅꯥꯏ ꯑꯩꯈꯣꯏ ꯇꯥꯍꯟꯖꯔꯣꯏꯗꯣ꯫ ꯏꯇꯥ ꯂꯨꯆꯤꯡꯕꯤ, ꯍꯧꯖꯤꯛꯄꯨ ꯀꯥꯏꯗꯒꯤ ꯅꯞ ꯁꯨꯗꯧꯔꯤꯒꯦ ꯀꯥꯂꯦꯟꯁꯤꯗ? ꯐꯥꯒꯤꯗꯤ ꯏꯇꯥꯁꯨ ꯌꯥꯏ꯫ ꯌꯥꯕꯅꯦ꯫ ꯅꯣꯏ ꯇꯥꯗ ꯂꯦꯝꯕ ꯈꯥꯒꯦꯝꯕ ꯈꯣꯏꯅꯗꯤ ꯍꯦꯜꯂꯝꯃꯣꯏ꯫ ꯑꯗꯨ ꯂꯨꯆꯤꯡꯕꯤ, ꯑꯄꯥꯝꯕ ꯃꯊꯦꯜ ꯑꯃꯇꯪ ꯍꯥꯏꯕꯤꯔꯝꯃꯨꯗꯅ꯫ ꯅꯅꯥꯏ ꯑꯩꯈꯣꯏ ꯍꯥꯎꯅꯅꯕ ꯊꯣꯡꯉꯒ ꯄꯤꯖꯔꯛꯂꯒꯦ꯫ ꯌꯥꯔꯅꯤꯗ ꯂꯥꯟꯃꯤꯁꯤꯡ, ꯑꯩꯒꯤꯗꯤ ꯅꯣꯏꯅ ꯍꯥꯎꯔꯦꯅ ꯈꯜꯂꯒ ꯊꯣꯡꯕꯗꯣ ꯑꯗꯨꯅ ꯑꯗꯨꯝ ꯌꯥꯔꯦ꯫ ꯑꯗꯣ ꯅꯈꯣꯏ ꯀꯔꯤ ꯀꯔꯤ ꯁꯦꯝꯕ ꯁꯥꯒꯗꯕ ꯂꯩꯔꯤꯒꯦ? ꯂꯩꯔꯗꯤ ꯅꯨꯄꯤ ꯂꯥꯟꯃꯤ ꯈꯔꯅ ꯃꯇꯦꯡ ꯄꯥꯡꯍꯟꯒꯦ꯫ ꯂꯨꯆꯤꯡꯕꯤ, ꯈꯔꯕꯨꯗꯤ ꯂꯩ, ꯑꯗꯣ ꯃꯈꯣꯏ ꯌꯥꯎꯗ꯭ꯔꯁꯨ ꯌꯥꯔꯅꯤꯗ꯫ ꯑꯩꯈꯣꯏꯅ ꯑꯗꯨꯝ ꯁꯦꯝꯖꯔꯒꯦ꯫ ꯌꯥꯔꯣꯏ ꯃꯗꯨ꯫ ꯅꯨꯄꯤ ꯂꯥꯟꯃꯤ 10ꯁꯦ ꯊꯝꯃꯝꯃꯒꯦ, ꯑꯍꯦꯟꯕ ꯃꯇꯦꯡ ꯄꯥꯡꯅꯕ꯫ ꯑꯗꯨꯒ ꯑꯃꯅ, ꯅꯈꯣꯏ ꯅꯨꯄꯤ ꯂꯥꯟꯃꯤꯁꯤꯡꯁꯤꯗ ꯀꯥ ꯍꯦꯟꯅ ꯂꯥꯛꯅꯅꯨꯀꯣ꯫ ꯂꯤꯆꯩ ꯃꯔꯨ ꯍꯥꯎꯕꯅꯤ꯫ ꯍꯣꯏ, ꯍꯣꯏ, ꯂꯨꯆꯤꯡꯕꯤ꯫ ꯅꯅꯥꯏ ꯑꯩꯈꯣꯏ ꯒ꯭ꯌꯥꯟ ꯇꯥꯖꯩꯗꯣ꯫ ꯑꯁꯨꯝꯅ ꯆꯅꯨꯅ ꯅꯨꯄꯤ ꯂꯥꯟꯃꯤ 10ꯗꯒꯤ ꯍꯦꯟꯅ ꯊꯝꯃꯝꯃꯒ ꯁꯥ ꯌꯥꯏꯕꯝꯂꯣꯝꯗ ꯑꯃꯨꯛ ꯆꯠꯈꯤꯔꯝꯃꯤ꯫ ꯁꯥ ꯌꯥꯏꯔꯒ ꯄꯔꯦꯡ ꯑꯣꯏꯅ ꯐꯝꯃꯒ ꯂꯩꯔꯤꯕꯁꯤꯡ ꯑꯗꯨꯒꯤ ꯃꯅꯥꯛꯇ ꯆꯅꯨ, ꯂꯦꯝꯕꯤ, ꯃꯈꯣꯏ ꯅꯨꯄꯤ ꯂꯥꯟꯃꯤꯁꯤꯡ ꯑꯗꯨ ꯆꯪꯉꯛꯂꯗꯨꯅ ꯃꯖꯥ ꯏꯕꯨꯡꯉꯣ ꯀꯪꯂꯩꯉꯥꯛꯄ, ꯉꯥꯟꯕ ꯃꯈꯣꯏ ꯑꯅꯤꯒꯤ ꯃꯅꯥꯛꯇ ꯐꯝꯊꯔꯛꯂꯝꯃꯤ꯫ ꯑꯁ, ꯏꯃꯥ, ꯋꯥꯗ꯭ꯔꯣ? ꯐꯖꯅ ꯍꯤꯞꯄꯒ ꯄꯣꯊꯥꯔꯨꯒꯦꯗꯤ ꯅꯤꯡꯗꯦ꯫ ꯑꯃꯨꯛ ꯅꯨꯄꯤ ꯂꯥꯟꯃꯤꯁꯤꯡ ꯑꯁꯤꯕꯨ ꯄꯨꯊꯣꯔꯛꯑꯒ ꯊꯣꯛꯂꯛꯏꯕꯅꯦꯕ ꯑꯩꯈꯣꯏ ꯃꯥꯁꯤꯗꯤ꯫ ꯍꯣ, ꯆꯥꯛ ꯊꯣꯡꯕꯁꯤꯡꯗꯨꯒꯤ ꯃꯇꯦꯡ ꯄꯥꯡꯅꯕ ꯊꯣꯛꯂꯛꯄꯅꯤ꯫ ꯑꯗꯨꯗ ꯁꯣꯝꯗ ꯑꯃꯨꯛ ꯆꯪꯉꯛꯄꯅꯤ꯫ ꯑꯗꯨ ꯏꯃꯥ, ꯏꯃꯥꯅ ꯁꯤꯗ ꯊꯣꯛꯂꯛꯑꯁꯨ ꯅꯨꯄꯤ ꯂꯥꯟꯃꯤꯁꯤꯡꯁꯤꯗꯤ ꯄꯣꯊꯥꯍꯜꯂꯝꯃꯨ ꯌꯥꯗ꯭ꯔꯣ? ꯋꯥꯔꯝꯒꯅꯤ ꯉꯁꯤꯗꯤ ꯃꯣꯏ꯫ ꯏꯃꯥꯁꯨ ꯈꯪꯉꯤꯗ꯫ ꯑꯗꯨꯗ ꯁꯨꯝ ꯅꯨꯡꯉꯥꯏꯇꯕꯒꯤ ꯄꯨꯊꯣꯔꯛꯄꯅꯤ꯫ ꯀꯌꯥꯝ ꯀꯨꯏꯔꯦ ꯌꯥꯏꯔꯤꯕꯁꯤꯅ? ꯀꯣꯅꯨꯡ ꯃꯅꯨꯡꯗ ꯂꯩꯔꯤꯕ ꯁꯥꯅ ꯀꯌꯥꯝ ꯍꯥꯠꯂꯕ? ꯏꯅꯤꯡꯊꯧ, ꯆꯥꯕꯗꯤ ꯉꯥꯏꯍꯥꯛ ꯋꯥꯠꯈꯤꯅꯤꯗ꯫ ꯑꯗꯨꯒ ꯁꯥꯗꯤ ꯂꯥꯟꯃꯤ ꯃꯌꯥꯝꯁꯤꯡ ꯑꯁꯦ ꯃꯈꯣꯏ ꯆꯥꯕ ꯀꯣꯟꯅꯅꯕ ꯑꯩꯈꯣꯏꯅ ꯑꯗꯨꯝ ꯍꯥꯠꯆꯔꯦ, ꯏꯅꯤꯡꯊꯧ꯫ ꯑꯗꯣ ꯁꯥ ꯁꯟꯕꯨ ꯀꯌꯥꯝ ꯂꯩꯔꯤꯒꯦ? ꯈꯔ ꯑꯗꯨꯝ ꯂꯩꯍꯧꯔꯤꯗ, ꯏꯅꯤꯡꯊꯧ꯫ ꯈꯔ ꯊꯝꯍꯧꯔꯤꯗꯣ ꯐꯔꯕꯅꯤ꯫ ꯑꯗꯣ ꯀꯪꯂꯩ, ꯑꯉꯝꯕ ꯄꯣꯏꯔꯩ, ꯅꯈꯣꯏꯅ ꯈꯨꯜ ꯃꯅꯨꯡ ꯑꯗꯨꯗꯒꯤ ꯉꯁꯥꯏ ꯊꯣꯛꯂꯛꯄ ꯌꯥꯝ ꯇꯞꯄꯤꯗꯨꯕꯨ ꯀꯔꯤꯒꯤꯅꯣ? ꯑꯩꯈꯣꯏꯅ ꯂꯥꯟꯕꯨꯡ ꯃꯌꯥꯏꯗ ꯂꯥꯟ ꯁꯣꯛꯅꯔꯤꯗꯨꯕꯨ ꯅꯈꯣꯏꯕꯨ ꯌꯦꯡꯗ꯭ꯔꯕꯅꯦ? ꯏꯅꯤꯡꯊꯧ, ꯅꯅꯥꯏ ꯑꯩꯈꯣꯏꯅ ꯊꯣꯛꯂꯛꯄ ꯊꯦꯡꯕꯒꯤ ꯃꯔꯝꯗꯤ ꯈꯨꯜ ꯃꯅꯨꯡꯗꯁꯨ ꯂꯩꯕꯥꯛ ꯑꯁꯤꯒꯤ ꯂꯥꯟꯃꯤꯁꯤꯡ ꯐꯅ ꯌꯥꯝꯅ ꯆꯪꯁꯤꯜꯂꯛꯄꯗꯒꯤ ꯃꯈꯣꯏꯒ ꯂꯥꯟ ꯁꯣꯛꯅꯈꯤꯕꯅꯤ꯫ ꯑꯣ, ꯑꯗꯨꯒꯤ ꯑꯣꯏꯔꯦ꯫ ꯃꯈꯣꯏꯁꯨ ꯅꯥꯀꯜꯗꯒꯤ ꯂꯣꯟꯅ ꯂꯥꯟ ꯆꯪꯁꯤꯜꯂꯛꯅꯕ ꯂꯥꯂꯣꯡ ꯌꯥꯠꯂꯤꯕ ꯑꯣꯏꯔꯦ꯫ ꯑꯗꯣ ꯆꯪꯁꯤꯜꯂꯛꯂꯤꯕ ꯂꯥꯟꯃꯤꯁꯤꯡ ꯑꯗꯨꯕꯨ ꯅꯣꯏꯗꯒꯤ ꯍꯦꯟꯅ ꯌꯥꯝꯕ꯭ꯔꯣ? ꯏꯅꯤꯡꯊꯧ, ꯑꯩꯈꯣꯏꯗꯒꯤ ꯇꯪꯈꯥꯏ ꯑꯃ ꯍꯦꯟꯅ ꯂꯥꯛꯑꯝꯒꯅꯤꯗꯣ꯫ ꯑꯗꯨꯗꯤ ꯑꯣꯟꯊꯣꯛꯅ ꯌꯥꯝꯅ ꯂꯥꯛꯄꯖꯥꯠꯅꯤꯅꯦ꯫ ꯑꯗꯨꯕꯨ ꯅꯣꯡꯁꯥ ꯂꯥꯟꯃꯤꯒꯤ ꯈꯨꯠꯇ ꯂꯣꯏꯈ꯭ꯔꯕꯅꯤꯅꯦꯀꯣ, ꯌꯥꯝꯈ꯭ꯔꯕ ꯂꯥꯟꯃꯤꯁꯤꯡꯗꯣ꯫ ꯍꯣꯏ ꯏꯅꯤꯡꯊꯧ, ꯅꯣꯡꯁꯥ ꯂꯥꯟꯃꯤꯁꯤꯡꯅ ꯂꯣꯏꯅ ꯂꯣꯏꯁꯤꯟꯖꯈ꯭ꯔꯦ꯫ ꯌꯦꯛꯅꯕꯒꯤ ꯂꯥꯟꯃꯤ ꯃꯌꯥꯝ ꯑꯗꯨ ꯂꯣꯏꯁꯤꯜꯂꯕ ꯃꯇꯨꯡ, ꯃꯖꯥ ꯏꯕꯨꯡꯉꯣꯒ ꯑꯩꯈꯣꯏ ꯃꯌꯥꯝ ꯑꯃꯨꯛ ꯂꯥꯟꯕꯨꯡ ꯃꯌꯥꯏ ꯑꯗꯨꯗ ꯆꯪꯁꯤꯟꯖꯔꯛꯄꯅꯦ ꯏꯅꯤꯡꯊꯧ꯫ ꯑꯩꯈꯣꯏ ꯅꯣꯏꯅ ꯆꯪꯁꯤꯜꯂꯛꯄꯗꯣ ꯀꯌꯥꯗꯤ ꯍꯔꯥꯎꯈ꯭ꯔꯦ꯫ ꯂꯥꯟꯗꯣ ꯀꯨꯏꯅ ꯁꯣꯛꯅꯒꯗꯕꯅꯤꯅ ꯊꯨꯅ ꯂꯣꯏꯁꯤꯟꯅꯤꯡꯕꯅ ꯀꯌꯥꯗꯤ ꯅꯨꯡꯉꯥꯏꯈꯤꯗ꯭ꯔꯦ꯫ ꯏꯅꯤꯡꯊꯧ, ꯂꯩꯕꯥꯛꯁꯤꯒꯤ ꯅꯤꯡꯊꯧꯒ ꯈꯨꯠ ꯊꯣꯛꯅꯕꯗꯨꯕꯨ ꯀꯨꯏꯅ ꯊꯣꯛꯅꯔꯤꯗꯣ ꯀꯔꯤꯒꯤꯅꯣ? ꯁꯠ ꯂꯥꯎꯅ ꯂꯣꯏꯁꯤꯟꯈꯤꯕ ꯌꯥꯕꯗꯨꯗ꯫ ꯃꯃꯥ ꯂꯩꯃꯔꯦꯝꯕꯤ, ꯍꯦꯛꯇ ꯂꯣꯏꯁꯤꯟꯕ ꯌꯥꯄꯣꯠꯇꯦꯅꯦ꯫ ꯃꯍꯥꯛꯁꯨ ꯅꯤꯡꯊꯧ ꯑꯃꯅꯤꯅ ꯂꯥꯟ ꯐꯖꯅ ꯍꯩꯅꯦ꯫ ꯑꯗꯨꯅ ꯍꯦꯛꯇ ꯂꯣꯏꯁꯤꯟꯕ ꯌꯥꯗꯗꯅ ꯇꯧꯔꯤꯕꯅꯤ꯫ ꯑꯩꯅ ꯂꯣꯏꯁꯤꯟꯒꯦꯅ ꯇꯧꯒꯅꯤ, ꯃꯥꯅ ꯍꯦꯛꯇ ꯉꯥꯛꯊꯣꯔꯛꯀꯅꯤ꯫ ꯏꯅꯤꯡꯊꯧ, ꯃꯁꯥ ꯃꯎ ꯐꯕꯗꯨꯗ ꯏꯅꯤꯡꯊꯧꯅ ꯂꯥꯛꯆꯕ ꯉꯝꯗꯕ ꯃꯥꯜꯂꯤꯗ꯫ ꯏꯁ, ꯏꯁ, ꯈꯪꯕꯤꯔꯦꯗ꯫ ꯃꯁꯥ ꯃꯎ ꯐꯔꯕꯁꯨ ꯑꯩꯅ ꯍꯥꯠꯈ꯭ꯔꯕ ꯅꯠꯇ꯭ꯔꯣ? ꯑꯗꯨꯕꯨꯗꯤ ꯏꯅꯤꯡꯊꯧꯅ ꯈꯨꯠꯂꯥꯏ ꯃꯁꯤꯡ ꯁꯨꯅ ꯍꯩꯕ, ꯅꯁꯥꯗ ꯈꯨꯠꯂꯥꯏ ꯃꯁꯤꯡ ꯁꯨꯅ ꯌꯥꯎꯕꯗꯨꯗ ꯉꯝꯃꯤꯕꯅꯤ꯫ ꯄꯥꯕꯒ ꯏꯃꯥꯒꯒꯤ ꯋꯥꯗꯣ ꯉꯥꯏꯍꯥꯛꯇꯪ ꯂꯦꯞꯄꯣꯗ꯫ ꯅꯆꯥ ꯋꯥ ꯑꯃꯇ ꯍꯪꯖꯒꯦ꯫ ꯉꯁꯥꯏꯁꯤ ꯂꯩꯕꯥꯛ ꯑꯁꯤꯒꯤ ꯁꯦꯅꯥꯄꯇꯤꯗꯣ ꯃꯍꯥꯛꯄꯨ ꯀꯅꯥꯒ ꯃꯥꯌꯣꯛꯅꯈꯤꯒꯦ? ꯅꯠꯇ꯭ꯔꯒ ꯃꯍꯥꯛꯄꯨ ꯍꯥꯠꯈꯤꯕ꯭ꯔꯣ? ꯇꯥꯃꯣꯆꯧ, ꯑꯩꯅ ꯂꯩꯕꯥꯛ ꯑꯁꯤꯒꯤ ꯁꯦꯅꯥꯄꯇꯤꯗꯣ ꯂꯨꯔꯦꯜ ꯀꯛꯂꯒ ꯌꯦꯕꯤ ꯊꯋꯥꯏ ꯂꯧꯈ꯭ꯔꯦ꯫ ꯏꯅꯥꯎꯅ ꯂꯩꯕꯥꯛ ꯑꯃꯒꯤ ꯁꯦꯅꯥꯄꯇꯤ ꯍꯥꯠꯄ ꯉꯝꯕ ꯍꯥꯏꯕꯁꯦ ꯏꯌꯥꯝꯕꯅ ꯅꯪꯕꯨ ꯌꯥꯝꯅ ꯊꯥꯒꯠꯂꯦ꯫ ꯑꯩꯈꯣꯏꯒꯤ ꯃꯖꯥ ꯏꯕꯨꯡꯉꯣ ꯑꯅꯤꯗꯤ ꯈꯤꯜꯇꯥ ꯂꯩꯕꯥꯛꯀ ꯕꯂꯀꯥ ꯂꯩꯕꯥꯛꯁꯤꯒꯤ ꯁꯦꯅꯥꯄꯇꯤ ꯑꯅꯤꯁꯦ ꯌꯦꯟꯅꯔꯒ ꯑꯃꯃꯝꯒ ꯍꯥꯠꯂꯤꯀꯣ꯫ ꯅꯠꯇꯦ, ꯍꯥꯏꯅꯔꯒꯒ ꯍꯥꯠꯄ꯭ꯔꯣ? ꯑꯩꯈꯣꯏꯒꯤ ꯏꯇꯣꯟ ꯇꯣꯝꯊꯤꯟꯒꯤ ꯋꯥꯍꯪꯁꯤꯗꯤ ꯑꯣꯟꯊꯣꯛꯅ ꯐꯖꯈ꯭ꯔꯦꯗ꯫ ꯇꯣꯟ, ꯁꯤꯗꯤ ꯑꯩꯈꯣꯏꯅ ꯊꯦꯡꯅ ꯊꯦꯡꯅꯕ ꯈꯨꯠ ꯊꯣꯛꯅꯔꯒ ꯍꯥꯠꯄꯅꯤꯗ꯫ ꯃꯥꯟꯗꯦꯕꯣ, ꯍꯥꯏꯅꯕ ꯃꯥꯜꯂꯤ꯫ ꯀꯪꯂꯩ, ꯑꯩꯈꯣꯏꯒꯤ ꯂꯥꯟꯃꯤꯕꯨ ꯑꯁꯣꯛ ꯑꯄꯟ ꯀꯌꯥꯝ ꯌꯥꯎꯒꯦ? ꯄꯥꯕ, ꯅꯆꯥꯅ ꯑꯁꯨꯝ ꯌꯦꯡꯖꯕꯗ ꯑꯩꯈꯣꯏꯒꯤ ꯂꯥꯟꯃꯤꯁꯦ ꯈꯔ ꯌꯥꯝꯅꯗꯤ ꯑꯁꯣꯛ ꯑꯄꯟ ꯑꯗꯨꯝ ꯌꯥꯎꯔꯦ꯫ ꯑꯗꯨꯗꯤ ꯃꯊꯪꯒꯤ ꯂꯩꯕꯥꯛꯇ ꯂꯥꯟ ꯇꯥꯁꯟꯕ ꯆꯪꯕ ꯑꯁꯤ ꯊꯨꯅꯗꯤ ꯌꯥꯔꯣꯏꯗꯧꯔꯤꯅꯦ꯫ ꯑꯁꯣꯛꯄ ꯂꯥꯟꯃꯤꯁꯤꯡ ꯑꯁꯤ ꯃꯄꯨꯡ ꯐꯥꯅ ꯐꯒꯠꯍꯟꯗ꯭ꯔꯕꯗꯤ ꯌꯥꯒꯗꯕ ꯃꯥꯟꯗꯦ꯫ ꯍꯣꯏ ꯄꯥꯕ, ꯅꯆꯥꯅꯁꯨ ꯃꯗꯨꯒꯨꯝ ꯈꯟꯖꯔꯝꯂꯤꯕꯅꯤ꯫ ꯑꯁꯣꯛꯄ ꯂꯥꯟꯃꯤꯁꯤꯡ ꯑꯁꯦ ꯃꯈꯣꯏꯅ ꯃꯄꯨꯡ ꯐꯥꯅ ꯐꯒꯠꯅꯕ ꯍꯣꯠꯅꯕꯗ ꯊꯥꯕꯨꯝ ꯑꯃ ꯑꯅꯤꯗꯤ ꯑꯗꯨꯝ ꯆꯪꯒꯗꯕ ꯃꯥꯜꯂꯤ꯫ ꯃꯗꯨꯅ ꯆꯪꯒꯅꯤ꯫ ꯍꯌꯦꯡ ꯑꯌꯨꯛ ꯑꯝꯇ ꯌꯦꯡꯁꯤꯜꯂꯨꯕ ꯇꯥꯔꯦ꯫ ꯑꯗꯨꯒ ꯃꯈꯥ ꯇꯥꯕ ꯀꯔꯤ ꯇꯧꯁꯤꯒꯦꯗꯣ ꯋꯥꯔꯦꯞ ꯂꯧꯔꯒꯦ꯫ ꯍꯣꯏ ꯄꯥꯕ, ꯑꯗꯨꯃꯥꯏꯅ ꯇꯧꯕꯅ ꯐꯔꯅꯤ꯫ ꯃꯊꯪꯒꯤ ꯅꯨꯃꯤꯠꯅꯤ꯫ ꯅꯤꯡꯊꯧ ꯊꯣꯡꯉꯝꯕ ꯑꯌꯨꯛ ꯉꯟꯅ ꯍꯧꯒꯠꯂꯗꯨꯅ ꯃꯁꯥ ꯃꯎ ꯁꯦꯡꯗꯣꯛꯂꯕ ꯃꯇꯨꯡ, ꯑꯌꯨꯛꯀꯤ ꯀꯔꯤ ꯀꯔꯤꯅꯣ ꯈꯔ ꯆꯥꯔꯕ ꯃꯇꯨꯡ, ꯂꯥꯟꯃꯤ ꯈꯔꯒ ꯇꯧꯔꯗꯨꯅ ꯂꯥꯟꯃꯤ ꯃꯌꯥꯝꯅ ꯁꯣꯛꯑꯒ ꯂꯩꯔꯤꯕ ꯀꯥ ꯑꯆꯧꯕ ꯑꯗꯨꯗ ꯑꯁꯣꯛꯄ ꯌꯦꯡꯁꯤꯟꯕ ꯂꯥꯛꯂꯝꯃꯤ꯫ ꯀꯥ ꯑꯗꯨꯗ ꯂꯩꯔꯝꯕ ꯂꯥꯟꯃꯤꯁꯤꯡ ꯑꯗꯨ ꯅꯤꯡꯊꯧ ꯆꯪꯉꯛꯄ ꯑꯁꯤꯗ ꯏꯀꯥꯏ ꯈꯨꯝꯅꯕ ꯎꯠꯂꯛꯂꯝꯃꯤ꯫ ꯑꯩꯒꯤ ꯅꯨꯡꯁꯤꯔꯕ ꯂꯥꯟꯃꯤꯁꯤꯡ, ꯅꯈꯣꯏ ꯌꯥꯝ ꯁꯥꯊꯤꯅ ꯁꯣꯛꯄ, ꯍꯧꯒꯠꯄ ꯉꯝꯗꯕꯒ ꯌꯥꯎꯕ꯭ꯔꯣ? ꯏꯅꯤꯡꯊꯧ, ꯑꯅꯝꯕꯅ ꯑꯩꯈꯣꯏꯒꯤ ꯂꯥꯟꯃꯤꯁꯤꯡꯁꯦ ꯌꯥꯝꯅ ꯊꯤꯅ ꯁꯣꯛꯂꯒ ꯍꯧꯒꯠ ꯀꯥꯡꯈꯠꯄ ꯉꯝꯗꯅ ꯑꯗꯨꯒꯨꯝꯕ ꯉꯥꯛꯇ ꯉꯥꯏꯔꯦ, ꯏꯅꯤꯡꯊꯧ꯫ ꯑꯗꯣ ꯍꯤꯗꯥꯛ ꯂꯥꯡꯊꯛꯇꯤ ꯐꯖꯅ ꯍꯥꯞꯄ ꯅꯠꯇ꯭ꯔꯣ? ꯍꯣꯏ, ꯏꯅꯤꯡꯊꯧ꯫ ꯍꯤꯗꯥꯛ ꯂꯥꯡꯊꯛꯀꯤꯗꯤ ꯃꯔꯥꯡ ꯀꯥꯏꯅ ꯐꯖꯅ ꯑꯗꯨꯝ ꯍꯥꯞꯆꯔꯤ꯫ ꯀꯔꯤꯒꯨꯝꯕ ꯍꯤꯗꯥꯛ ꯋꯥꯠꯂꯛ ꯈꯣꯠꯂꯛꯄ ꯇꯧꯔꯒꯁꯨ ꯃꯥꯡꯖꯧꯅꯅ ꯈꯪꯍꯜꯂꯣꯀꯣ꯫ ꯉꯟꯅ ꯊꯤꯍꯟꯗꯕ ꯌꯥꯗꯕꯅꯤ꯫ ꯍꯣꯏ, ꯏꯅꯤꯡꯊꯧ, ꯅꯅꯥꯏ ꯍꯥꯏꯖꯔꯛꯀꯦ꯫ ꯑꯗꯣ ꯏꯅꯤꯡꯊꯧ, ꯑꯩꯈꯣꯏꯒꯤ ꯂꯥꯟꯃꯤ ꯑꯃꯗꯤ ꯂꯥꯌꯦꯡ ꯂꯥꯌꯦꯡꯅ ꯑꯗꯨꯝ ꯌꯥꯏꯕꯤ ꯊꯋꯥꯏ ꯊꯥꯈ꯭ꯔꯦꯗꯣ ꯏꯅꯤꯡꯊꯧ꯫ ꯀꯔꯝꯅ ꯂꯥꯟꯃꯤ? ꯃꯍꯥꯛꯇꯤ ꯀꯔꯝꯕ ꯃꯑꯣꯡꯗ ꯁꯣꯛꯂꯛꯀꯦ? ꯏꯅꯤꯡꯊꯧ, ꯃꯍꯥꯛ ꯑꯗꯣ ꯃꯕꯨꯛꯇ ꯇꯥꯅ ꯐꯥꯎꯂꯦꯡ ꯂꯦꯡꯂꯝꯃꯦ꯫ ꯑꯗꯨꯒ ꯑꯩꯈꯣꯏꯅ ꯃꯁꯤꯗ ꯄꯨꯁꯤꯜꯂꯛꯂꯕ ꯐꯥꯎꯕꯗ ꯃꯊꯕꯥꯛꯇꯒꯤ ꯂꯦꯞꯄ ꯂꯩꯇꯅ ꯊꯣꯛꯏ꯫ ꯃꯗꯨꯗꯒꯤꯗꯤ ꯃꯍꯥꯛꯁꯦ ꯏ ꯆꯠꯄ ꯉꯝꯗꯗꯅ ꯑꯗꯨꯝ ꯂꯩꯈꯤꯗꯕꯅꯤ ꯏꯅꯤꯡꯊꯧ꯫ ꯑꯣ, ꯃꯁꯤꯗ ꯄꯨꯁꯤꯜꯂꯛꯂꯒ ꯂꯩꯈꯤꯗꯦ ꯍꯥꯏꯔꯤꯁꯦ ꯑꯣꯟꯊꯣꯛꯅ ꯅꯨꯡꯉꯥꯏꯇꯦꯗ꯫ ꯂꯥꯟꯐꯝ ꯃꯅꯨꯡꯗ ꯃꯈꯣꯏꯅ ꯂꯩꯇꯕ ꯑꯣꯏꯔꯒꯗꯤ ꯀꯥ ꯍꯦꯟꯅ ꯅꯨꯡꯉꯥꯏꯇꯕ ꯄꯣꯛꯑꯝꯃꯣꯏꯗꯕꯅꯤ꯫ ꯑꯁꯨꯝꯅ ꯑꯁꯣꯛꯄ ꯂꯥꯟꯃꯤꯁꯤꯡ ꯑꯗꯨ ꯉꯥꯏꯍꯥꯛ ꯌꯦꯡꯁꯤꯜꯂꯕ ꯃꯇꯨꯡ, ꯋꯥꯔꯤ ꯋꯥꯇꯥꯏ ꯇꯧꯔꯕ ꯃꯇꯨꯡ, ꯑꯃꯨꯛ ꯑꯁꯣꯛꯄ ꯂꯩꯔꯤꯕ ꯀꯥꯗꯨꯗꯒꯤ ꯊꯣꯛꯂꯛꯂꯝꯃꯤ꯫ ꯑꯗꯨꯒ ꯃꯆꯥꯅꯨꯄꯥ ꯑꯍꯜ ꯀꯪꯂꯩ ꯉꯥꯛꯄꯒ ꯂꯥꯟꯃꯤ ꯈꯔꯒ ꯂꯩꯔꯤꯕ ꯑꯗꯨꯒꯤ ꯃꯅꯥꯛꯇ ꯆꯪꯉꯛꯂꯝꯃꯤ꯫ ꯀꯪꯂꯩ, ꯅꯨꯡꯁꯥ ꯌꯥꯝ ꯀꯟꯅ ꯁꯥꯔꯛꯇ꯭ꯔꯤꯀꯥꯟ ꯑꯁꯤꯗ ꯑꯩꯈꯣꯏꯒꯤ ꯂꯥꯟꯃꯤ ꯑꯁꯤꯕꯁꯤꯡ ꯑꯗꯣ ꯀꯌꯥꯝ ꯁꯤꯔꯒꯦ ꯍꯥꯏꯕꯗꯣ ꯑꯃꯨꯛꯇ ꯌꯦꯡꯊꯣꯛꯂꯨꯅꯕ ꯇꯧ꯫ ꯄꯥꯕ, ꯍꯧꯖꯤꯛ ꯑꯗꯨꯝ ꯆꯠꯊꯣꯛꯎꯔꯣ ꯍꯥꯏꯔꯕꯗꯤ ꯑꯩꯈꯣꯏꯒꯤ ꯂꯥꯟꯃꯤꯁꯤꯡ ꯑꯁꯤꯅ ꯑꯌꯨꯛꯀꯤ ꯑꯆꯥ ꯑꯊꯛ ꯆꯥꯅꯔꯤꯕ ꯑꯁꯦ ꯃꯁꯤꯕꯨ ꯍꯦꯛ ꯂꯣꯏꯕꯒ ꯑꯗꯨꯝ ꯆꯠꯆꯔꯒꯦ ꯄꯥꯕ꯫ ꯍꯣꯏ, ꯍꯣꯏ, ꯍꯣꯏ꯫ ꯂꯥꯟꯃꯤꯁꯤꯡꯁꯦ ꯆꯥꯕ ꯂꯣꯏꯕꯒ ꯄꯨꯟꯅ ꯑꯗꯨꯝ ꯍꯦꯛ ꯆꯠꯂꯣ꯫ ꯍꯣꯏ ꯄꯥꯕ, ꯅꯆꯥ ꯁꯣꯏꯗꯅ ꯆꯠꯆꯔꯒꯦ꯫ ꯑꯗꯣ ꯍꯋꯥꯏꯔꯛꯄꯒ ꯑꯩꯒꯤ ꯅꯥꯛꯇ ꯆꯪꯉꯧꯀꯣ꯫ ꯑꯁꯤ ꯍꯥꯏꯔꯝꯃꯒ ꯊꯣꯡꯉꯝꯕ ꯑꯗꯨ ꯃꯍꯥꯛꯀꯤ ꯃꯇꯨꯡꯗ ꯏꯟꯅꯔꯤꯕ ꯂꯥꯟꯃꯤꯁꯤꯡ ꯑꯗꯨꯒ ꯑꯆꯧꯕ ꯀꯣꯅꯨꯡꯒꯤ ꯑꯀꯣꯏꯕ ꯑꯗꯨ ꯌꯦꯡꯕ ꯑꯣꯏꯅ ꯆꯠꯈꯤꯔꯝꯃꯤ꯫ ꯍꯥꯏ, ꯇꯥꯕ꯭ꯔꯥ ꯏꯅꯥꯎ? ꯅꯈꯣꯏꯒꯤ ꯑꯉꯝꯕ ꯄꯣꯏꯔꯩꯈꯣꯝꯕꯗꯣ ꯂꯥꯟꯃꯤ ꯈꯔꯒ ꯂꯣꯏꯅꯔꯒ ꯑꯩꯒꯤ ꯅꯥꯛꯇ ꯂꯥꯛꯑꯣ ꯑꯃꯨꯛꯇ ꯍꯥꯏꯔꯨꯆꯣ ꯆꯠꯂꯣ꯫ ꯍꯣꯏ ꯃꯆꯥ ꯏꯕꯨꯡꯉꯣ, ꯅꯅꯥꯏ ꯍꯥꯏꯖꯔꯨꯔꯒꯦ꯫ ꯑꯁꯤ ꯍꯥꯏꯔꯝꯃꯒ ꯏꯀꯥꯏ ꯈꯨꯝꯅꯕ ꯎꯠꯂꯝꯂꯗꯨꯅ ꯆꯠꯈꯤꯔꯝꯃꯤ꯫ ꯉꯥꯏꯍꯥꯛꯀꯤ ꯃꯇꯨꯡ ꯅꯣꯡꯁꯥꯒꯤ ꯂꯨꯆꯤꯡꯕ ꯑꯃꯗꯤ ꯅꯣꯡꯁꯥꯒꯤ ꯂꯥꯟꯃꯤ ꯈꯔꯒ ꯑꯇꯣꯞꯄ ꯇꯦꯡꯒꯣꯜꯁꯤꯡꯒꯤ ꯂꯥꯟꯃꯤ ꯈꯔꯒ ꯇꯧꯔꯗꯨꯅ ꯄꯨꯟꯅ ꯉꯔꯥꯡ ꯂꯥꯟꯕꯨꯡ ꯑꯣꯏꯈꯤꯕ ꯃꯐꯝ ꯑꯗꯨꯗ ꯆꯠꯈꯤꯔꯝꯃꯤ꯫ ꯊꯣꯡꯉꯝꯕꯁꯨ ꯆꯥꯎꯈ꯭ꯔꯕ ꯀꯣꯅꯨꯡꯒꯤ ꯑꯀꯣꯏꯕ ꯑꯗꯨꯕꯨ ꯌꯦꯡꯉꯨꯔꯕ ꯃꯇꯨꯡ ꯃꯄꯥꯟꯗ ꯐꯝꯃꯒ ꯒ꯭ꯌꯥꯟ ꯇꯥꯅ ꯄꯣꯊꯥꯔꯝꯃꯤ꯫ ꯑꯁꯨꯝꯅ ꯄꯣꯊꯥꯔꯤꯉꯩ ꯃꯇꯝ ꯑꯁꯤꯗ ꯃꯍꯥꯛꯀꯤ ꯂꯨꯅ ꯊꯥꯖꯕ ꯃꯇꯥꯎ ꯑꯍꯨꯝ ꯑꯗꯨ ꯂꯥꯛꯑꯝꯃꯤ꯫ ꯏꯇꯥꯎ, ꯅꯈꯣꯏ ꯑꯍꯨꯝꯕꯨ ꯑꯌꯨꯛ ꯑꯁꯤꯗ ꯂꯥꯛꯂꯤꯁꯤꯕꯨ ꯑꯇꯩ ꯀꯔꯤꯝꯇꯒꯤ ꯃꯥꯟꯗꯦꯗ꯫ ꯂꯐꯣꯏ, ꯁꯪꯒꯣꯝ, ꯌꯦꯔꯨꯝ ꯁꯦꯝ ꯆꯥꯅꯕ ꯂꯥꯛꯄ ꯃꯥꯜꯂꯤꯗ꯫ ꯏꯇꯥꯎꯗꯤ ꯌꯥꯝꯅ ꯈꯪꯅ ꯍꯥꯏꯔꯛꯏꯗ ꯉꯁꯤꯗꯤ꯫ ꯍꯥꯏ, ꯈꯪꯗ꯭ꯔꯗꯤ ꯀꯩꯅꯣꯅꯦ ꯏꯇꯥꯎ꯫ ꯏꯇꯥꯎꯅ ꯂꯥꯛꯑꯣ ꯍꯥꯏꯕꯒꯤ ꯂꯥꯛꯏꯕꯅꯤ ꯀꯩꯅꯣ꯫ ꯀꯥꯎꯕꯤꯔꯕ꯭ꯔꯣ ꯏꯇꯥꯎ? ꯑꯩꯅ ꯀꯔꯝ ꯀꯥꯟꯗ ꯍꯥꯏꯈꯤꯕꯅꯣꯅꯦ? ꯌꯥꯔꯦꯗ ꯏꯇꯥꯎ ꯅꯤꯡꯊꯧ, ꯀꯥꯎꯁꯤꯟꯅꯔꯅꯨ꯫ ꯑꯣ, ꯑꯗꯨꯒꯤ ꯁꯔꯨꯛꯅꯦ, ꯆꯥꯎꯊꯣꯏꯗ ꯆꯥꯅꯕꯁꯤꯡꯗꯣ ꯁꯦꯝꯂꯒ ꯄꯨꯊꯣꯛꯍꯜꯂꯛꯑꯣ꯫ ꯍꯥꯏꯒꯨꯝꯗꯅꯤ ꯏꯇꯥꯎ ꯅꯤꯡꯊꯧ, ꯄꯨꯊꯣꯛꯍꯜꯂꯣ꯫ ꯆꯥꯅꯤꯡꯕꯅ ꯌꯥꯗ꯭ꯔꯦ꯫ ꯑꯩ, ꯆꯥꯎꯊꯣꯏ, ꯆꯥꯅꯕ ꯈꯔ ꯁꯦꯝꯃꯒ ꯏꯇꯥꯎ ꯑꯍꯨꯝꯁꯤꯒꯤ ꯑꯃꯨꯛꯇ ꯄꯨꯊꯣꯔꯛꯎ꯫ ꯍꯣꯏ, ꯏꯅꯤꯡꯊꯧ꯫ ꯉꯥꯏꯍꯥꯛꯀꯤ ꯃꯇꯨꯡ ꯆꯥꯅꯕ ꯁꯦꯝꯕ ꯂꯣꯏꯔꯒ ꯄꯨꯊꯣꯔꯛꯂꯗꯨꯅ ꯅꯤꯡꯊꯧ ꯑꯃꯗꯤ ꯇꯣꯝꯊꯤꯟ, ꯂꯦꯝꯕ, ꯈꯥꯒꯦꯝꯕ ꯃꯈꯣꯏ ꯃꯔꯤꯒꯤ ꯃꯥꯡꯗ ꯊꯝꯃꯔꯝꯃꯤ꯫ ꯁꯤ ꯑꯣꯏꯔꯕꯗꯤ ꯋꯥꯈꯜꯒꯁꯤ ꯈꯪꯌꯥꯡ ꯍꯦꯛ ꯌꯥꯡꯉꯤꯗꯅ, ꯄꯨꯛ ꯂꯨꯝꯗꯧꯔꯕꯅꯤꯅ꯫ ꯄꯨꯛ ꯂꯨꯝꯂꯕꯗꯤ ꯀꯔꯤ ꯀꯔꯤꯅꯣ ꯋꯥ ꯈꯔꯁꯨ ꯈꯟꯅꯕ ꯌꯥꯔꯅꯤꯗꯅ꯫ ꯑꯣ, ꯑꯗꯨꯗꯤ ꯄꯨꯛ ꯊꯟꯅꯕ ꯍꯥꯟꯅ ꯆꯥꯊꯣꯛ, ꯑꯗꯨꯒ ꯀꯔꯤ ꯀꯔꯤꯅꯣꯗꯣ ꯋꯥ ꯈꯟꯅꯔꯁꯤ꯫ ꯑꯣꯟꯊꯣꯛꯅ ꯍꯥꯎꯈ꯭ꯔꯦꯗ꯫ ꯌꯥꯔꯦ, ꯌꯥꯔꯦ, ꯁꯤ ꯑꯣꯏꯔꯗꯤ꯫ ꯄꯦꯜꯂꯦꯍꯦ꯫ ꯄꯨꯛ ꯊꯜꯂꯦ, ꯄꯨꯛ ꯊꯜꯂꯦ, ꯏꯇꯥꯎ ꯅꯤꯡꯊꯧ꯫ ꯀꯔꯤ ꯀꯔꯤꯅꯣ ꯈꯟꯅꯔꯁꯤꯗꯅ, ꯏꯇꯥꯎ꯫ ꯑꯁꯦꯡꯕꯒꯤ ꯄꯨꯛ ꯊꯜꯂꯕ꯭ꯔꯣ? ꯑꯣ, ꯊꯟꯖꯔꯦ, ꯊꯟꯖꯔꯦ꯫ ꯄꯤꯛ ꯍꯦꯛ ꯊꯜꯂꯕꯅꯤꯅꯦ, ꯏꯇꯥꯎ꯫ ꯐꯔꯦ, ꯐꯔꯦ꯫ ꯑꯗꯨ ꯑꯣꯏꯔꯗꯤ ꯍꯧꯔꯁꯤ, ꯏꯇꯥꯎ꯫ ꯏꯇꯥꯎ ꯑꯍꯨꯝ, ꯑꯩꯅ ꯉꯥꯏꯍꯥꯛꯀꯤ ꯃꯃꯥꯡꯗ ꯑꯩꯈꯣꯏꯒꯤ ꯂꯥꯟꯃꯤ ꯑꯁꯣꯛꯄꯁꯤꯡꯗꯣ ꯌꯦꯡꯁꯤꯟꯖꯔꯨꯔꯦ꯫ ꯃꯗꯨꯗ ꯂꯥꯟꯃꯤꯁꯤꯡ ꯑꯗꯨ ꯐꯤꯕꯝ ꯈꯔꯒ ꯂꯨꯅ ꯂꯣꯏꯅ ꯁꯣꯛꯅꯍꯧꯔꯦ꯫ ꯑꯗꯨꯅ ꯑꯁꯣꯛꯄ ꯂꯥꯟꯃꯤꯁꯤꯡ ꯑꯗꯨ ꯐꯒꯠꯅꯕ ꯍꯣꯠꯅꯕꯗ ꯊꯥꯕꯨꯡ ꯈꯔꯗꯤ ꯆꯪꯒꯅꯤ꯫ ꯑꯗꯨꯅ ꯂꯥꯟ ꯑꯁꯦ ꯊꯥꯕꯨꯡ ꯈꯔꯗꯤ ꯂꯦꯞꯄꯒꯦꯅ ꯈꯜꯂꯤ, ꯏꯇꯥꯎ꯫ ꯍꯣꯏꯅꯦ, ꯏꯇꯥꯎ ꯅꯤꯡꯊꯧꯅ ꯍꯥꯏꯔꯤꯕ ꯋꯥꯐꯝ ꯑꯗꯨꯁꯨ, ꯃꯗꯨꯁꯨ ꯌꯥꯏꯅꯦ꯫ ꯑꯗꯨꯗ ꯑꯩꯈꯣꯏꯅ ꯃꯤꯒꯤ ꯃꯔꯝ ꯑꯁꯤꯗꯕꯨ ꯊꯥꯕꯨꯝ ꯑꯍꯨꯝ ꯃꯔꯤ ꯂꯩꯊꯕ ꯍꯥꯏꯕꯁꯦ ꯈꯨꯗꯣꯡ ꯊꯤꯅꯤꯡꯉꯥꯏ ꯑꯣꯏꯔꯣꯏꯗ꯭ꯔꯥꯅꯤ, ꯏꯇꯥꯎ ꯅꯤꯡꯊꯧ? ꯃꯥꯅꯦ, ꯏꯇꯥꯎꯅ ꯍꯥꯏꯁꯦ ꯆꯨꯝꯕ꯭ꯔꯥ ꯈꯜꯂꯦ, ꯏꯇꯥꯎ ꯅꯤꯡꯊꯧ꯫ ꯃꯔꯝꯗꯤ ꯌꯦꯛꯅꯕ ꯂꯥꯟꯃꯤꯁꯤꯡꯅ ꯑꯩꯈꯣꯏꯒꯤ ꯏꯊꯛꯇ ꯂꯃꯟ ꯈꯨꯝꯃꯛꯑꯗꯨꯅ ꯂꯥꯟ ꯇꯥꯁꯜꯂꯛꯄ ꯅꯣꯡꯃꯗꯤ ꯁꯣꯏꯗ꯭ꯔꯕꯅꯤ, ꯏꯇꯥꯎ꯫ ꯑꯗꯨꯗꯤ ꯑꯁꯣꯛꯄ ꯂꯥꯟꯃꯤꯁꯤꯡꯁꯤꯅ ꯃꯄꯨꯡ ꯐꯥꯅ ꯐꯒꯠꯂꯛꯇ꯭ꯔꯤ ꯐꯥꯎ ꯊꯥꯕꯨꯝ ꯑꯃꯅꯤꯗꯤ ꯂꯩꯊꯔꯒ ꯑꯩꯈꯣꯏ ꯍꯜꯋꯥꯏꯔꯁꯤ꯫ ꯍꯣꯏꯅꯦ, ꯏꯇꯥꯎ ꯅꯤꯡꯊꯧ, ꯑꯗꯨꯃꯥꯏꯅ ꯍꯜꯋꯥꯏꯔꯁꯨ ꯑꯗꯨꯝ ꯍꯜꯋꯥꯏꯔꯁꯤ꯫ ꯑꯗꯨꯒ ꯑꯩꯈꯣꯏꯅ ꯂꯧꯁꯤꯜꯂꯤꯕ ꯂꯩꯕꯥꯛ ꯑꯅꯤ ꯑꯁꯤꯅ, ꯃꯁꯤꯅ ꯑꯃꯨꯛ ꯀꯝꯗꯧꯕ? ꯑꯩꯈꯣꯏꯅ ꯂꯧꯁꯤꯜꯂꯤꯕ ꯂꯩꯕꯥꯛ ꯑꯅꯤꯁꯤꯗꯤ ꯑꯩꯈꯣꯏꯅ ꯂꯧꯁꯤꯟꯖꯔꯕꯁꯨ ꯑꯩꯈꯣꯏꯅ ꯀꯨꯏꯅ ꯂꯩꯊꯔꯒ ꯂꯩꯕ ꯌꯥꯔꯣꯏ꯫ ꯂꯝ ꯑꯁꯦ ꯌꯥꯝꯅ ꯂꯥꯞꯄꯅꯤꯅ꯫ ꯃꯗꯨꯗꯒꯤꯗꯤ ꯑꯩꯈꯣꯏꯅ ꯏꯈꯥꯗ ꯊꯝꯃꯒ ꯂꯣꯏꯄꯣꯠ ꯆꯍꯤ ꯈꯨꯗꯤꯡꯒꯤ ꯀꯥꯍꯜꯂꯛꯂꯁꯨ ꯀꯥꯔꯛꯇꯕꯅ ꯅꯝꯒꯅꯤ, ꯏꯇꯥꯎ꯫ ꯃꯗꯨ ꯀꯥꯔꯛꯇꯕꯒꯤ ꯑꯃꯨꯛ ꯂꯩꯕꯥꯛ ꯑꯁꯤꯗ ꯂꯥꯟ ꯂꯥꯛꯄ ꯍꯥꯏꯕꯁꯦ ꯂꯥꯟꯃꯤ ꯂꯩꯖꯕ ꯂꯣꯏꯅ ꯄꯨꯔꯛꯇꯕ ꯌꯥꯔꯣꯏ꯫ ꯑꯗꯨꯅ ꯑꯩꯅ ꯍꯧꯖꯤꯛ ꯈꯜꯂꯤꯕ ꯑꯁꯦ ꯃꯁꯤꯅꯤ, ꯏꯇꯥꯎ꯫ ꯑꯦ, ꯏꯇꯥꯎꯅ ꯀꯔꯤ ꯈꯜꯂꯤꯕ? ꯑꯩꯅ ꯈꯜꯂꯤꯕꯁꯤ ꯕꯂꯀꯥ ꯂꯩꯕꯥꯛ ꯑꯁꯤꯒꯤ ꯅꯤꯡꯊꯧ ꯑꯃꯗꯤ ꯁꯦꯅꯥꯄꯇꯤ, ꯂꯥꯟꯃꯤꯁꯤꯡ ꯄꯨꯝꯅꯃꯛ ꯂꯣꯏꯅ ꯍꯥꯠꯇꯣꯛꯈ꯭ꯔꯕꯅꯤꯅ, ꯀꯣꯅꯨꯡ ꯑꯁꯤꯗ ꯅꯤꯡꯊꯧꯒꯤ ꯁꯅꯥ ꯃꯅꯤ ꯃꯨꯛꯇꯥ ꯊꯝꯐꯝꯗꯒꯤ ꯁꯅꯥ ꯃꯅꯤ ꯃꯨꯛꯇꯥꯁꯤꯡ ꯑꯗꯣ ꯂꯣꯏꯅ ꯄꯨꯔꯕ, ꯑꯗꯨꯒ ꯈꯦꯜꯇꯥ ꯂꯩꯕꯥꯛꯀꯤ ꯁꯅꯥ ꯀꯣꯅꯨꯡꯗꯒꯤꯁꯨ ꯂꯣꯏꯅ ꯄꯨꯔꯒ ꯂꯩꯕꯥꯛ ꯑꯅꯤꯁꯦ ꯊꯥꯗꯣꯛꯑꯒ ꯍꯜꯋꯥꯏꯔꯒꯦ ꯁꯤ꯫ ꯑꯗꯣ ꯏꯇꯥꯎ ꯅꯤꯡꯊꯧ, ꯈꯦꯜꯇꯥ ꯂꯩꯕꯥꯛꯀꯤ ꯅꯤꯡꯊꯧꯗꯤ ꯑꯩꯈꯣꯏꯅ ꯐꯥꯔꯒ ꯊꯝꯂꯝꯗꯥꯏꯅꯦ ꯍꯧꯖꯤꯛ? ꯊꯝꯃꯤ꯫ ꯊꯝꯃꯁꯨ ꯈꯦꯜꯇꯥ ꯂꯩꯕꯥꯛꯀꯤ ꯅꯤꯡꯊꯧ ꯍꯤꯡꯉꯁꯨ ꯁꯅꯥ ꯂꯨꯄꯥꯁꯤꯡ ꯑꯁꯤꯗꯤ ꯂꯣꯏꯅ ꯄꯨꯈꯤꯗꯕ ꯌꯥꯗꯦ꯫ ꯑꯗꯨꯒ ꯃꯥꯒꯤ ꯂꯩꯕꯥꯛ ꯑꯗꯣ ꯑꯩꯈꯣꯏꯅ ꯑꯃꯨꯛ ꯁꯤꯟꯅꯔꯝꯃꯒ ꯋꯥꯔꯤ ꯑꯃ ꯁꯥꯟꯅꯔꯒ ꯌꯥꯅꯔꯛꯀꯗꯕꯅꯤ꯫ ꯑꯦ, ꯀꯔꯤ ꯋꯥꯔꯤꯅꯣ ꯍꯥꯏꯁꯤꯕꯣ ꯏꯇꯥꯎ? ꯈꯦꯜꯇꯥ ꯂꯩꯕꯥꯛꯀꯤ ꯅꯤꯡꯊꯧꯒ ꯑꯃꯨꯛ ꯋꯥꯔꯤ ꯌꯥꯅꯔꯛꯇꯧꯔꯤꯕ ꯑꯁꯤꯅ? ꯏꯇꯥꯎ, ꯂꯂꯣꯟ ꯏꯇꯤꯛꯀꯤ ꯃꯇꯥꯡꯗꯁꯨ ꯑꯩꯈꯣꯏꯒꯤ ꯂꯩꯕꯥꯛꯇ ꯐꯪꯗꯕ ꯄꯣꯠ ꯆꯩꯁꯤꯡ ꯊꯥꯗꯣꯛ ꯊꯥꯖꯤꯟ ꯇꯧꯅꯕꯒꯤꯅꯤꯅꯦ, ꯏꯇꯥꯎ꯫ ꯏꯇꯥꯎ ꯅꯤꯡꯊꯧ, ꯂꯝ ꯌꯥꯝꯅ ꯂꯥꯞꯄꯤꯗ꯫ ꯊꯥ ꯑꯃꯗꯕꯨ ꯄꯣꯠ ꯆꯩ ꯊꯥꯗꯣꯛ ꯊꯥꯖꯤꯟꯕꯨ ꯉꯝꯒꯗ꯭ꯔꯥꯅꯦ ꯑꯩꯈꯣꯏꯕꯨ? ꯑꯗꯨꯒꯤꯗꯤ ꯉꯝꯃꯣꯏꯗ ꯏꯇꯥꯎ, ꯂꯝ ꯑꯁꯤ ꯁꯥꯡꯕꯅꯤꯅ꯫ ꯑꯗꯨꯕꯨ ꯊꯥꯕꯨꯝ ꯑꯅꯤ ꯑꯅꯤ ꯄꯨꯜꯂꯒ ꯊꯥꯗꯣꯛ ꯊꯥꯖꯤꯟ ꯇꯧꯕ ꯇꯥꯔꯦꯗꯅ ꯏꯇꯥꯎ꯫ ꯑꯗꯣ ꯃꯗꯨꯕꯨ ꯇꯧꯕ ꯍꯥꯏꯕꯁꯤ ꯑꯩꯈꯣꯏꯒꯤ ꯂꯩꯕꯥꯛꯀꯤ ꯃꯤ ꯈꯔ ꯈꯦꯜꯇꯥ ꯂꯩꯕꯥꯛꯇ ꯊꯝꯂꯝꯂꯒ ꯃꯗꯨꯅ ꯌꯥꯔꯣꯏꯅꯦ, ꯏꯇꯥꯎ ꯅꯤꯡꯊꯧ꯫ ꯃꯗꯨꯒꯤꯗꯤ ꯑꯩꯈꯣꯏꯒꯤ ꯂꯥꯟꯃꯤ 1000 ꯈꯦꯜꯇꯥ ꯂꯩꯕꯥꯛꯇ ꯊꯝꯃꯝꯃꯗꯕꯅꯤ, ꯏꯇꯥꯎ꯫ ꯈꯦꯜꯇꯥ ꯂꯩꯕꯥꯛꯀꯤ ꯉꯝꯈꯩ ꯃꯅꯥꯛ ꯑꯁꯤꯗ꯫ ꯑꯣ, ꯑꯣ, ꯑꯣ꯫ ꯃꯗꯨꯕꯨ ꯑꯣꯏꯔꯕꯗꯤ ꯌꯥꯒꯅꯤ, ꯏꯇꯥꯎ ꯅꯤꯡꯊꯧ꯫ ꯇꯥꯟꯖꯥ ꯑꯁꯤꯗ ꯀꯪꯂꯩ ꯉꯥꯛꯄ ꯑꯃꯗꯤ ꯅꯣꯡꯁꯥꯒꯤ ꯂꯨꯆꯤꯡꯕ ꯄꯣꯏꯔꯩꯈꯣꯝꯕ, ꯃꯈꯣꯏ ꯑꯅꯤꯗꯨ ꯊꯣꯉꯝꯕꯒꯤ ꯅꯥꯛꯇ ꯆꯪꯉꯛꯂꯝꯃꯤ꯫ ꯄꯥꯕ, ꯅꯆꯥ ꯑꯩꯈꯣꯏ ꯂꯥꯟꯃꯤ ꯑꯁꯤꯕꯁꯤꯡ ꯑꯗꯣ ꯃꯁꯤꯡ ꯊꯤꯔꯨꯕ ꯍꯜꯋꯥꯏꯖꯔꯦ꯫ ꯐꯝꯃꯣ ꯑꯗꯨꯗ꯫ ꯆꯠꯂꯨꯕꯒꯤ ꯋꯥꯔꯝꯃꯅꯤ꯫ ꯑꯗꯣ ꯑꯩꯈꯣꯏꯒꯤ ꯂꯥꯟꯃꯤ ꯑꯁꯤꯕꯒꯤ ꯃꯁꯤꯡꯕꯨ ꯀꯌꯥ ꯁꯨꯕꯒꯦ, ꯀꯪꯂꯩ? ꯄꯥꯕ, 5000 ꯈꯔ ꯍꯦꯟꯅꯗꯤ ꯁꯤꯔꯝꯃꯦ ꯑꯩꯈꯣꯏꯒꯤ ꯂꯥꯟꯃꯤꯁꯦ꯫ ꯑꯗꯨꯒ ꯃꯈꯣꯏꯒꯤ ꯃꯈꯨꯠꯇ ꯁꯤꯕ ꯃꯃꯤꯡ ꯊꯥꯕ ꯐꯤꯁꯤꯡ ꯑꯗꯣ, ꯃꯗꯨꯁꯨ ꯂꯣꯏꯅ ꯂꯧꯈꯠꯆꯔꯦ꯫ ꯃꯗꯨ ꯐꯔꯕꯅꯤ꯫ ꯍꯌꯦꯡ ꯑꯁꯤꯕ ꯍꯛꯆꯥꯡ ꯄꯨꯕ ꯉꯝꯃꯔꯣꯏꯗꯕꯅꯤꯅ, ꯃꯃꯤꯡ ꯊꯥꯕ ꯐꯤ ꯃꯆꯦꯠꯁꯤꯡ ꯑꯗꯣ ꯃꯥꯒꯤ ꯃꯥꯒꯤ ꯏꯃꯨꯡ ꯃꯅꯨꯡꯗ ꯁꯤꯟꯅꯈꯤꯅꯕ꯫ ꯑꯦ, ꯑꯗꯨꯗꯤ ꯌꯦꯛꯅꯕꯒꯤ ꯂꯥꯟꯃꯤ ꯃꯌꯥꯝꯁꯤꯡ ꯑꯗꯨꯒ ꯑꯩꯈꯣꯏꯒꯤ ꯂꯥꯟꯃꯤ ꯃꯁꯤꯡ ꯌꯥꯝ ꯁꯤꯕ ꯑꯣꯏꯗꯦꯅ꯫ ꯑꯩꯗꯤ ꯌꯥꯝꯅ ꯁꯤꯔꯝꯒꯗꯕꯒ ꯃꯥꯜꯂꯨꯔꯕꯅꯤ꯫ ꯋꯥꯔꯤꯗꯤ ꯌꯥꯝꯅ ꯁꯤꯍꯟꯅꯤꯡꯕ ꯃꯥꯜꯂꯤꯗ꯫ ꯄꯦꯟꯅꯒ ꯍꯥꯏꯅꯦ꯫ ꯌꯥꯝꯅ ꯁꯤꯔꯝꯗꯤꯁꯦ ꯐꯩꯗꯤ ꯍꯥꯏꯅꯤꯡꯗꯦꯅꯦ꯫ ꯍꯧꯔꯦ ꯑꯃꯨꯛ ꯑꯅꯤꯁꯦ꯫ ꯂꯦꯞꯄꯣ ꯑꯝꯇ꯫ ꯑꯩꯈꯣꯏꯒꯤ ꯂꯥꯟꯃꯤꯁꯤꯡ ꯌꯥꯝꯅ ꯁꯤꯗ꯭ꯔꯤꯁꯦ ꯁꯥꯗ ꯂꯥꯟꯗ ꯑꯗꯨꯛꯀꯤ ꯃꯇꯤꯛ ꯍꯩꯊꯣꯏ ꯁꯤꯡꯊꯣꯏꯔꯦ ꯍꯥꯏꯕꯗꯣ ꯇꯥꯛꯂꯤꯕꯅꯤ꯫ ꯃꯁꯤꯒꯤ ꯍꯥꯏꯔꯨꯔꯕꯗꯤ ꯑꯩꯈꯣꯏꯒꯤ ꯌꯥꯝꯅ ꯂꯥꯏꯕꯛ ꯐꯔꯕꯅꯤꯅꯦ꯫ ꯃꯥꯅꯤ, ꯃꯥꯅꯤ, ꯏꯇꯥꯎ꯫ ꯂꯥꯏꯕꯛ ꯌꯥꯝꯅ ꯐꯔꯕꯅꯤ꯫ ꯑꯗꯨ ꯀꯪꯂꯩꯉꯥꯛꯄ, ꯑꯉꯝꯕ ꯄꯣꯏꯔꯩꯈꯣꯝꯕ, ꯅꯈꯣꯏꯁꯨ ꯄꯣꯊꯥꯖꯔꯨꯔꯣ꯫ ꯍꯣꯏ, ꯄꯥꯕ꯫ ꯏꯅꯤꯡꯊꯧ, ꯑꯗꯨꯗꯤ ꯅꯅꯥꯏ ꯑꯩꯈꯣꯏ ꯑꯃꯨꯛ ꯆꯠꯆꯔꯨꯈꯤꯒꯦ꯫ ꯍꯣꯏ, ꯍꯣꯏ, ꯍꯣꯏ꯫ ꯊꯣꯛꯑꯣ, ꯊꯣꯛꯑꯣ꯫ ꯑꯗꯨ ꯏꯇꯥꯎ ꯅꯤꯡꯊꯧ, ꯅꯇꯥꯎ ꯋꯥ ꯑꯃꯇ ꯍꯪꯒꯠꯆꯒꯦꯗꯅ꯫ ꯀꯔꯤ ꯋꯥꯅꯣꯅꯦ ꯏꯇꯥꯎ? ꯍꯥꯏꯌꯨꯅꯦ ꯍꯦꯛꯇ꯫ ꯑꯩꯈꯣꯏꯒꯤ ꯏꯇꯥꯎ ꯅꯤꯡꯊꯧꯒꯤ ꯃꯆꯥ ꯏꯕꯨꯡꯉꯣ ꯑꯅꯤꯁꯦ ꯂꯨꯍꯣꯡꯅꯕ ꯇꯧꯔꯁꯤꯗꯅ꯫ ꯍꯥꯏꯕꯗꯤ ꯃꯇꯥꯡ ꯆꯥꯔꯤꯕ ꯀꯥꯟ ꯑꯁꯤꯗ꯫ ꯍꯥ? ꯀꯗꯥꯏꯗꯒꯤ ꯅꯨꯄꯤ? ꯅꯨꯄꯤꯁꯨ ꯀꯣꯏꯌꯨ ꯌꯥꯗꯕ ꯃꯆꯥ ꯏꯕꯨꯡꯉꯣ ꯑꯅꯤꯗꯨꯕꯣ? ꯑꯁ, ꯏꯇꯥꯎ ꯂꯦꯝꯕ, ꯇꯨꯃꯤꯟꯅ ꯑꯃꯨꯛꯇ ꯂꯩꯌꯨ ꯀꯩꯗꯧꯔꯒꯦ? ꯑꯩꯅ ꯍꯥꯏꯕ ꯋꯥꯁꯤ ꯑꯃꯨꯛꯇ ꯂꯣꯏꯈꯤ ꯀꯩꯗꯧꯔꯒꯦ? ꯅꯪꯁꯤ ꯃꯔꯛ ꯌꯥꯝ ꯊꯠꯅꯤꯡꯉꯤꯅꯦ꯫ ꯍꯥꯏꯔꯣ, ꯍꯥꯏꯔꯣ, ꯍꯥꯏꯔꯣ꯫ ꯏꯇꯥꯎꯅ ꯍꯥꯏꯒꯗꯕ ꯋꯥꯗꯣ ꯍꯦꯛꯇ ꯍꯥꯏꯔꯣ, ꯀꯩꯗꯧꯒꯦ? ꯑꯣ, ꯏꯇꯥꯎ ꯅꯤꯡꯊꯧ, ꯑꯩꯈꯣꯏꯒꯤ ꯏꯅꯦꯒꯤ ꯃꯆꯥꯅꯨꯄꯤ ꯃꯁꯛ ꯌꯥꯝꯅ ꯐꯖꯕ ꯑꯃ ꯂꯩ꯫ ꯃꯗꯣ ꯃꯆꯥ ꯏꯕꯨꯡꯉꯣ ꯑꯅꯤꯒꯤ ꯃꯅꯨꯡꯗꯒꯤ ꯑꯃ ꯈꯜꯂꯁꯤ, ꯑꯗꯨꯒ ꯍꯦꯛꯇ ꯑꯣꯏꯍꯜꯂꯁꯤ꯫ ꯀꯔꯤ ꯈꯟꯕꯤꯕ ꯑꯩꯈꯣꯏꯒꯤ ꯏꯇꯥꯎ ꯅꯤꯡꯊꯧꯅꯗꯤ? ꯑꯁ, ꯏꯇꯥꯎꯅ ꯍꯥꯏꯔꯤꯕ ꯋꯥꯗꯣ ꯑꯩꯈꯣꯏ ꯏꯇꯥꯎ ꯅꯤꯡꯊꯧꯅ ꯌꯥꯔꯣꯏꯗ꯫ ꯍꯦ, ꯑꯇꯣꯞꯄ ꯂꯩꯕꯥꯛ ꯅꯤꯡꯊꯧꯒꯤ ꯃꯆꯥ ꯏꯕꯦꯝꯃꯒꯨꯝꯕꯤ ꯄꯥꯝꯃꯝꯒꯅꯤꯅꯦ ꯃꯥꯗꯤ꯫ ꯏꯇꯥꯎ, ꯑꯩꯒꯤ ꯋꯥꯈꯜꯗ ꯑꯗꯨꯒꯨꯝꯕ ꯑꯅꯦꯝ ꯑꯋꯥꯡ ꯈꯟꯕ ꯀꯩꯁꯨ ꯂꯩꯇꯦꯀꯣ ꯏꯇꯥꯎ꯫ ꯂꯥꯏꯔꯕ ꯏꯃꯨꯡꯗꯒꯤ ꯑꯣꯏꯁꯅꯨ, ꯃꯃꯥ ꯃꯄꯥ ꯁꯨꯅ ꯂꯩꯇꯕ ꯏꯃꯨꯡꯗꯒꯤ ꯑꯣꯏꯁꯅꯨ, ꯏꯆꯥꯅ ꯄꯥꯝꯅ ꯄꯨꯔꯛꯂꯕ ꯅꯨꯄꯤꯗꯣ ꯑꯗꯨꯝ ꯑꯩꯒꯤ ꯏꯃꯧ ꯑꯣꯏꯅ ꯇꯔꯥꯝꯅ ꯂꯧꯁꯤꯟꯒꯅꯤꯀꯣ ꯏꯇꯥꯎ꯫ ꯌꯥꯝꯅ ꯅꯨꯡꯉꯥꯏꯔꯦ ꯏꯇꯥꯎ ꯅꯤꯡꯊꯧ, ꯑꯩꯈꯣꯏꯒꯤ ꯏꯇꯥꯎꯒꯤ ꯋꯥꯈꯜ ꯈꯪꯖꯕꯗ꯫ ꯑꯗꯣ ꯑꯩꯅ ꯍꯥꯏꯕ ꯋꯥꯁꯤꯕꯨ ꯏꯇꯥꯎ ꯅꯤꯡꯊꯧꯅ ꯀꯔꯤ ꯈꯟꯕꯤꯔꯤꯕ? ꯏꯇꯥꯎꯒꯤ ꯋꯥꯗꯣ ꯏꯆꯥꯅꯨꯄꯥ ꯑꯅꯤꯒꯤ ꯋꯥ ꯇꯥꯗꯕ ꯌꯥꯔꯣꯏ꯫ ꯀꯔꯤꯒꯨꯝꯕ ꯏꯆꯥꯅꯨꯄꯥ ꯑꯅꯤꯅ ꯏꯇꯥꯎꯅ ꯍꯥꯏꯔꯤꯕ ꯅꯨꯄꯤ ꯃꯆꯥꯗꯣ ꯄꯥꯝꯗ꯭ꯔꯒꯗꯤ ꯑꯃꯨꯛ ꯑꯩꯗꯤ ꯎꯄꯥꯏ ꯂꯩꯇꯦꯀꯣ ꯏꯇꯥꯎ ꯈꯥꯒꯦꯝꯕ꯫ ꯍꯣꯏꯅꯦ, ꯃꯗꯨꯁꯨ ꯆꯨꯝꯃꯤꯅꯦ꯫ ꯑꯁ, ꯌꯥꯔꯦꯁꯦ, ꯃꯇꯝꯗꯨꯗ ꯈꯟꯅꯔꯣ꯫ ꯍꯧꯖꯤꯛꯇꯤ ꯑꯇꯣꯞꯄ ꯋꯥꯔꯤ ꯑꯣꯏꯅ ꯁꯥꯟꯅꯕ ꯇꯧꯔꯁꯦ꯫ ꯅꯨꯃꯤꯠ ꯈꯔꯅꯤꯒꯤ ꯃꯇꯨꯡꯅꯤ꯫ ꯅꯤꯡꯊꯧ ꯊꯣꯡꯉꯝꯕ ꯑꯗꯨ ꯃꯥꯒꯤ ꯂꯥꯟꯃꯤ ꯇꯪꯈꯥꯏꯃꯨꯛ ꯄꯨꯔꯒ ꯈꯦꯜꯇꯥ ꯂꯩꯕꯥꯛꯀꯤ ꯁꯅꯥ ꯀꯣꯅꯨꯡꯗ ꯂꯥꯛꯂꯝꯃꯤ꯫ ꯈꯦꯜꯇꯥ ꯀꯣꯅꯨꯡꯒꯤ ꯁꯅꯥꯊꯣꯡ ꯑꯆꯧꯕ ꯃꯌꯥ ꯌꯧꯔꯗꯨꯅ ꯀꯣꯅꯨꯡ ꯑꯗꯨꯗ ꯂꯩꯍꯧꯕ ꯂꯥꯟꯃꯤꯁꯤꯡ ꯑꯗꯨꯗ ꯊꯣꯡ ꯍꯥꯡꯇꯣꯛꯎ ꯍꯥꯏꯔꯗꯨꯅ ꯍꯥꯡꯇꯣꯛꯍꯜꯂꯝꯃꯤ꯫ ꯑꯁꯨꯝꯅ ꯀꯣꯅꯨꯡ ꯃꯅꯨꯡꯗ ꯆꯪꯉꯛꯂꯗꯨꯅ ꯀꯣꯅꯨꯡ ꯑꯁꯤꯗ ꯉꯥꯛꯂꯗꯨꯅ ꯂꯩꯔꯤꯕ ꯂꯥꯟꯃꯤ ꯇꯦꯡꯒꯣꯜꯒꯤ ꯂꯨꯆꯤꯡꯕ ꯑꯗꯨꯒ ꯎꯅꯔꯝꯃꯤ꯫ ꯑꯉꯝꯕ, ꯅꯈꯣꯏꯅ ꯅꯨꯃꯤꯠ ꯈꯔ ꯂꯩꯔꯛꯄ ꯑꯁꯤꯗ ꯀꯔꯤ ꯀꯔꯤ ꯊꯧꯗꯣꯛ ꯋꯥꯊꯣꯛ ꯊꯣꯛꯄ ꯌꯥꯎꯔꯒꯗꯤ ꯃꯔꯤꯛ ꯆꯨꯝꯅ ꯇꯝꯃꯨ ꯑꯩꯉꯣꯟꯗ꯫ ꯏꯅꯤꯡꯊꯧ, ꯃꯗꯨꯒꯤ ꯍꯥꯏꯔꯨꯔꯕꯗꯤ ꯅꯨꯃꯤꯠ 4-5ꯅꯤ ꯑꯁꯤꯗ ꯀꯔꯤꯁꯨ ꯊꯣꯏꯗꯣꯛꯄ ꯌꯥꯎꯗꯦꯗꯣ꯫ ꯂꯩꯕꯥꯛ ꯑꯁꯤꯒꯤ ꯃꯤꯑꯣꯏꯁꯤꯡ ꯀꯔꯝꯕ ꯃꯑꯣꯡꯗ ꯂꯩꯅꯔꯤ? ꯑꯩꯈꯣꯏꯒꯤ ꯏꯊꯛꯇ ꯂꯥꯟ ꯍꯧꯅꯤꯡꯕꯒꯤ ꯋꯥꯈꯜꯂꯣꯟꯒ ꯂꯩꯕ꯭ꯔꯣ? ꯃꯗꯣ ꯈꯪꯗꯣꯛꯄꯗꯤ ꯉꯝꯕ꯭ꯔꯥꯅꯣ? ꯏꯅꯤꯡꯊꯧ, ꯑꯩꯅ ꯂꯥꯟꯃꯤ ꯊꯥꯗꯣꯛ ꯊꯥꯗꯣꯛꯂꯒ ꯌꯦꯡꯍꯟꯖꯔꯨꯕꯗ ꯃꯗꯨꯒꯨꯝꯕ ꯋꯥꯈꯜꯂꯣꯟꯗꯤ ꯑꯃꯠꯇ ꯆꯦꯟꯗ꯭ꯔꯤ ꯍꯥꯏꯖꯔꯤꯗꯣ꯫ ꯌꯥꯝꯅ ꯐꯔꯦ꯫ ꯃꯗꯨꯒꯨꯝꯕ ꯋꯥꯈꯜ ꯂꯩꯕꯥꯛ ꯑꯁꯤꯒꯤ ꯃꯤꯑꯣꯏꯁꯤꯡꯁꯤꯅ ꯈꯜꯂꯛꯇ꯭ꯔꯤꯕ ꯑꯁꯤ꯫ ꯑꯗꯨꯕꯨ ꯂꯥꯟꯃꯤꯁꯤꯡ ꯅꯨꯡꯇꯤꯒꯤ ꯊꯥꯗꯣꯛꯇꯨꯅ ꯌꯦꯡꯁꯤꯟꯕ ꯂꯩꯕꯥꯛ ꯑꯁꯤꯒꯤ ꯃꯤꯑꯣꯏꯁꯤꯡꯒꯤ ꯋꯥꯈꯜꯂꯣꯟ ꯈꯪꯗꯣꯛꯄꯁꯦ, ꯃꯁꯤ ꯃꯔꯨ ꯌꯥꯝꯅ ꯑꯣꯏꯀꯣ ꯑꯩꯈꯣꯏꯗ꯫ ꯍꯣꯏ, ꯏꯅꯤꯡꯊꯧ꯫ ꯅꯅꯥꯏ ꯄꯨꯝꯅꯃꯛ ꯂꯣꯏꯅ ꯒ꯭ꯌꯥꯟ ꯇꯥꯖꯩꯗꯣ꯫ ꯉꯁꯤꯁꯨ ꯑꯩꯍꯥꯛꯅ ꯂꯥꯟꯃꯤ 10ꯃꯨꯛ ꯆꯥꯏꯊꯣꯛꯂꯒ ꯊꯥꯗꯣꯛꯆꯈꯤꯕꯅꯤ꯫ ꯍꯣꯔꯦꯟ ꯅꯨꯃꯤꯗꯥꯡ ꯋꯥꯏꯔꯝꯗ ꯃꯈꯣꯏ ꯂꯣꯏꯅꯃꯛ ꯍꯜꯋꯥꯏꯔꯛꯂꯅꯤ꯫ ꯑꯉꯝꯕ, ꯅꯍꯥꯛꯅ ꯇꯧꯔꯤꯕꯗꯣ ꯌꯥꯝꯅ ꯐꯩ꯫ ꯑꯗꯣ ꯑꯩꯈꯣꯏꯒꯤ ꯂꯥꯟꯃꯤꯁꯤꯡ ꯑꯗꯨꯗꯤ ꯑꯅꯥ ꯑꯌꯦꯛꯇꯤ ꯌꯥꯎꯗꯦꯀꯣ? ꯍꯣꯏ, ꯏꯅꯤꯡꯊꯧ, ꯑꯅꯥ ꯑꯌꯦꯛ ꯑꯃꯠꯇ ꯌꯥꯎꯖꯗꯦ꯫ ꯑꯗꯨꯗꯤ ꯑꯉꯝꯕꯁꯨ ꯅꯁꯥꯒꯤ ꯅꯊꯧ ꯇꯧꯖꯔꯨꯔꯣ꯫ ꯐꯒꯅꯤ, ꯏꯅꯤꯡꯊꯧ꯫ ꯅꯅꯥꯏ ꯑꯩꯍꯥꯛ ꯑꯃꯨꯛ ꯈꯣꯡꯗꯣꯏꯖꯔꯦ꯫ ꯑꯁꯤ ꯍꯥꯏꯔꯒ ꯏꯀꯥꯏ ꯈꯨꯝꯅꯕ ꯎꯠꯂꯝꯂꯗꯨꯅ ꯊꯣꯛꯈꯤꯔꯝꯃꯤ꯫ ꯊꯣꯡꯉꯝꯕꯁꯨ ꯋꯥꯔꯤꯗꯨꯕꯨ ꯁꯥꯟꯅꯕ ꯂꯣꯏꯔꯕꯅꯤꯅ ꯄꯣꯊꯥꯕ ꯑꯣꯏꯅ ꯉꯥꯏꯍꯥꯛ ꯍꯤꯞꯊꯔꯒ ꯄꯣꯊꯥꯔꯝꯃꯤ꯫ ꯑꯁꯨꯝꯅ ꯉꯥꯏꯍꯥꯛ ꯄꯣꯊꯥꯔꯕ ꯃꯇꯨꯡ ꯍꯧꯒꯠꯂꯛꯂꯗꯨꯅ ꯃꯍꯥꯛꯀꯤ ꯂꯥꯟꯃꯤ ꯈꯔꯗ ꯃꯥꯒꯤ ꯃꯇꯨꯡ ꯏꯟꯅꯔꯛꯅꯕ ꯍꯥꯏꯔꯝꯂꯒ ꯈꯦꯜꯇꯥ ꯂꯩꯕꯥꯛ ꯑꯁꯤꯒꯤ ꯅꯤꯡꯊꯧ ꯆꯇ꯭ꯔꯄꯇꯤꯅ ꯐꯥꯔꯒ ꯊꯝꯂꯤꯕ ꯀꯩꯁꯨꯝ ꯁꯪ ꯑꯗꯨꯗ ꯂꯥꯛꯂꯝꯃꯤ꯫ ꯑꯗꯨꯒ ꯅꯤꯡꯊꯧ ꯆꯇ꯭ꯔꯄꯇꯤ ꯍꯤꯞꯄꯒ ꯂꯩꯔꯝꯂꯤꯕ ꯑꯗꯨ ꯍꯧꯒꯠꯍꯜꯂꯒ ꯋꯥꯔꯤ ꯑꯃ ꯁꯥꯟꯅꯅꯕ ꯇꯧꯔꯝꯃꯤ꯫ ꯅꯤꯡꯊꯧ ꯆꯇ꯭ꯔꯄꯇꯤ, ꯉꯛꯄ꯭ꯔꯥ? ꯑꯩꯅ ꯅꯪꯒꯤ ꯅꯃꯥꯡꯗ ꯆꯪꯉꯛꯂꯒ ꯐꯝꯂꯤꯕ ꯑꯁꯦ? ꯉꯛꯀꯅꯤ꯫ ꯅꯪꯒ ꯑꯩ ꯌꯥꯁꯤꯟꯅꯒꯗꯕ ꯋꯥꯐꯝ ꯑꯃ ꯂꯩꯔꯤ꯫ ꯑꯗꯨꯅ ꯅꯪꯉꯣꯟꯗ ꯍꯥꯏꯕ ꯑꯩ ꯂꯥꯛꯂꯤꯕꯅꯤ꯫ ꯅꯤꯡꯊꯧ ꯆꯇ꯭ꯔꯄꯇꯤ ꯑꯗꯨ ꯊꯣꯡꯉꯝꯕꯗ ꯃꯃꯤꯠ ꯑꯗꯨꯕꯨ ꯃꯨꯟꯅ ꯌꯦꯡꯂꯒ ꯋꯥ ꯑꯃꯠꯇ ꯉꯥꯡꯗꯅ ꯂꯩꯔꯝꯃꯤ꯫ ꯑꯩ, ꯇꯥꯗꯕ꯭ꯔꯣ ꯑꯩꯅ ꯍꯥꯏꯔꯤꯁꯤꯕꯣ? ꯃꯨꯟꯅ ꯌꯦꯡꯕꯅ ꯀꯥꯟꯅꯔꯣꯏ꯫ ꯅꯪꯅ ꯍꯥꯏꯒꯗꯕ ꯋꯥꯗꯣ ꯑꯩ ꯑꯗꯨꯃꯛ ꯇꯥꯏ꯫ ꯑꯩꯈꯣꯏꯒꯤ ꯂꯣꯟꯁꯤꯁꯨ ꯀꯕꯛ ꯀꯕꯛꯀ ꯈꯪꯉꯝꯃꯤꯅꯦ꯫ ꯑꯗꯨꯗꯤ ꯇꯥꯔꯣ꯫ ꯊꯥ ꯑꯃ ꯑꯅꯤ ꯐꯥꯎ ꯅꯪꯒꯤ ꯂꯩꯕꯥꯛ ꯑꯁꯤꯗ ꯑꯩꯈꯣꯏ ꯂꯩꯒꯅꯤ꯫ ꯃꯗꯨꯒꯤ ꯃꯇꯨꯡ ꯅꯪꯒꯤ ꯂꯩꯕꯥꯛ ꯑꯁꯤ ꯅꯉꯣꯟꯗ ꯑꯃꯨꯛ ꯁꯤꯟꯅꯔꯝꯃꯒ ꯑꯩꯈꯣꯏ ꯆꯠꯈꯤꯒꯅꯤ꯫ ꯑꯗꯨꯕꯨ ꯅꯪꯒꯤ ꯂꯩꯕꯥꯛꯀ ꯑꯩꯒꯤ ꯂꯩꯕꯥꯛꯀ ꯂꯂꯣꯟ ꯏꯇꯤꯛ ꯇꯧꯅꯁꯤ꯫ ꯂꯂꯣꯟ ꯏꯇꯤꯛ ꯇꯧꯅꯕꯒꯤꯗꯃꯛ ꯑꯩꯒꯤ ꯂꯥꯟꯃꯤ 1000 ꯅꯪꯅ ꯃꯐꯝ ꯄꯤꯔꯒ ꯂꯩꯍꯟꯒꯗꯕꯅꯤ꯫ ꯋꯥꯐꯝ ꯑꯁꯦ ꯅꯪ ꯌꯥꯗꯕ ꯌꯥꯔꯣꯏ꯫" ꯅꯤꯡꯊꯧ ꯆꯇ꯭ꯔꯄꯇꯤ ꯑꯗꯨ ꯊꯣꯉꯝꯕꯒꯤ ꯋꯥꯐꯝ ꯑꯁꯤ ꯃꯨꯟꯅ ꯇꯥꯔꯕ ꯃꯇꯨꯡ ꯉꯥꯏꯍꯥꯛ ꯄꯥꯎꯈꯨꯝ ꯄꯤꯔꯛꯇꯅ ꯂꯩꯔꯝꯃꯤ꯫ ꯑꯗꯨꯒ ꯉꯥꯏꯍꯥꯛ ꯇꯨꯃꯤꯟꯅ ꯋꯥꯈꯜ ꯈꯜꯂꯕ ꯃꯇꯨꯡ ꯄꯥꯎꯈꯨꯝ ꯄꯤꯔꯛꯂꯝꯃꯤ꯫ "ꯅꯤꯡꯊꯧ ꯊꯣꯉꯝꯕ, ꯅꯍꯥꯛꯅ ꯍꯥꯏꯔꯤꯕ ꯋꯥꯐꯝ ꯑꯗꯨ ꯑꯩ ꯌꯥꯔꯦ꯫" "ꯀꯥꯎꯅꯔꯣꯏꯁꯤ, ꯅꯤꯡꯊꯧ ꯆꯇ꯭ꯔꯄꯇꯤ, ꯍꯥꯏꯅꯈꯤꯕ ꯋꯥ ꯉꯥꯛꯅꯁꯤ꯫" "ꯀꯥꯎꯔꯣꯏ, ꯀꯥꯎꯔꯣꯏ, ꯅꯤꯡꯊꯧ ꯊꯣꯉꯝꯕ꯫" "ꯑꯩꯅ ꯍꯥꯏꯕ ꯋꯥꯐꯝ ꯌꯥꯕꯒꯤ ꯀꯔꯤ ꯆꯥꯅꯤꯡꯒꯦ? ꯆꯥꯅꯤꯡꯕ ꯑꯃ ꯍꯥꯏꯔꯣ꯫" "ꯑꯩꯅ ꯆꯥꯅꯤꯡꯕꯗꯤ ꯍꯥꯃꯦꯡ ꯊꯣꯡꯕ, ꯍꯥꯃꯦꯡꯒꯤ ꯆꯥꯗꯨꯝ ꯑꯩ ꯆꯥꯅꯤꯡꯉꯤ꯫" "ꯍꯣꯔꯦꯟ ꯅꯨꯃꯤꯗꯥꯡꯒꯤ ꯆꯥꯛꯂꯦꯟꯗ ꯁꯣꯏꯗꯅ ꯄꯤꯖꯔꯒꯦ꯫ ꯑꯗꯨꯗꯤ ꯑꯩ ꯑꯃꯨꯛ ꯊꯣꯛꯅꯕ ꯇꯧꯔꯨꯈꯤꯒꯦ, ꯅꯤꯡꯊꯧ ꯆꯇ꯭ꯔꯄꯇꯤ꯫" ꯅꯤꯡꯊꯧ ꯆꯇ꯭ꯔꯄꯇꯤ ꯑꯗꯨ ꯋꯥꯗꯤ ꯈꯨꯃꯛꯇ ꯃꯉꯛꯇꯃꯛ ꯅꯣꯝꯃꯛꯑꯝꯃꯤ꯫ ꯑꯁꯨꯝꯅ ꯊꯣꯉꯝꯕꯁꯨ ꯀꯩꯁꯨꯝ ꯁꯪ ꯑꯗꯨꯗꯒꯤ ꯊꯣꯛꯂꯛꯂꯒ ꯃꯥꯒꯤ ꯂꯥꯟꯃꯤꯁꯤꯡꯗ ꯍꯥꯃꯦꯡ ꯑꯃ ꯍꯥꯠꯂꯒ ꯁꯦꯝꯃꯒ ꯊꯣꯡꯉꯨ ꯍꯥꯏꯅ ꯌꯥꯊꯪ ꯇꯧꯔꯝꯃꯤ꯫ ꯑꯁꯣꯝꯗ ꯕꯂꯀꯥ ꯂꯩꯕꯥꯛꯀꯤ ꯁꯅꯥ ꯀꯣꯅꯨꯡ ꯃꯅꯨꯡꯗꯅ ꯃꯖꯥ ꯏꯕꯨꯡꯉꯣ ꯀꯪꯂꯩ ꯉꯥꯛꯄ, ꯉꯥꯟꯕ, ꯅꯣꯡꯁꯥ ꯂꯥꯟꯃꯤꯁꯤꯡꯒꯤ ꯂꯥꯟꯃꯤꯁꯤꯡ ꯑꯃꯗꯤ ꯂꯥꯟꯃꯤ ꯑꯇꯩꯁꯤꯡꯒ ꯄꯨꯟꯅ ꯀꯣꯅꯨꯡ ꯑꯗꯨꯗ ꯂꯩꯔꯝꯃꯤ꯫ ꯅꯨꯃꯤꯗꯥꯡꯒꯤ ꯃꯇꯝ ꯑꯁꯤꯗ ꯃꯖꯥ ꯏꯕꯨꯡꯉꯣ ꯑꯅꯤ ꯑꯇꯩ ꯂꯥꯟꯃꯤ ꯇꯦꯡꯒꯣꯜꯁꯤꯡꯒꯤ ꯂꯨꯆꯤꯡꯕ ꯈꯔꯒ ꯇꯧꯔꯗꯨꯅ ꯄꯨꯟꯅ ꯐꯝꯃꯒ ꯁꯥ ꯑꯌꯥꯏꯕ ꯆꯥꯔꯗꯨꯅ ꯅꯨꯡꯉꯥꯏꯕ ꯋꯥꯔꯤ ꯋꯥꯇꯥꯏ ꯇꯧꯗꯨꯅ ꯂꯩꯔꯝꯃꯤ꯫ ꯑꯩꯈꯣꯏꯒꯤ ꯏꯇꯣꯟ ꯑꯍꯨꯝꯁꯦ, ꯃꯈꯣꯏ ꯑꯍꯨꯝꯁꯦ ꯑꯩꯈꯣꯏ ꯄꯥꯕꯒꯤ ꯃꯇꯨꯡꯗ ꯏꯟꯅꯕ ꯐꯪꯗꯕꯁꯦ ꯅꯨꯡꯉꯥꯏꯔꯝꯗꯧ ꯃꯥꯟꯗꯦꯕꯣ, ꯏꯇꯣꯟ꯫ ꯃꯖꯥ ꯏꯕꯨꯡꯉꯣ ꯁꯤ ꯌꯥꯝꯅ ꯈꯪꯉꯤꯗ꯫ ꯑꯗꯣ ꯃꯖꯥ ꯏꯕꯨꯡꯉꯣ, ꯍꯥꯟꯅ ꯏꯇꯥꯎ ꯅꯤꯡꯊꯧꯅ ꯅꯤꯡꯊꯧ ꯑꯣꯏꯕ ꯀꯨꯏꯗ꯭ꯔꯤꯕ ꯃꯇꯝ ꯑꯗꯨꯗꯗꯤ ꯌꯥꯝꯅ ꯅꯨꯡꯉꯥꯏꯔꯝꯗꯦꯗ꯫ ꯑꯗꯨꯕꯨ ꯍꯧꯖꯤꯛꯇꯤ ꯀꯩꯁꯨ ꯈꯟꯗ꯭ꯔꯦ꯫ ꯑꯗꯨ ꯑꯣꯏꯔꯁꯨ ꯅꯍꯥꯟꯋꯥꯏ ꯃꯇꯝ ꯑꯃꯒꯤ ꯄꯨꯟꯈꯤꯕꯒꯤ ꯃꯍꯥꯎꯗꯨꯗꯤ ꯀꯥꯎꯔꯝꯃꯣꯏꯗ, ꯏꯇꯣꯟ꯫ ꯃꯆꯥ ꯏꯕꯨꯡꯉꯣ, ꯑꯗꯨꯕꯨꯗꯤ ꯀꯥꯎꯕ ꯉꯝꯗꯦꯗ꯫ ꯀꯗꯥꯏꯗꯒꯤ ꯉꯝꯒꯗꯧꯔꯤꯒꯦ? ꯉꯁꯥꯏ ꯑꯩꯈꯣꯏꯒꯤ ꯏꯅꯤꯡꯊꯧꯅ ꯂꯥꯟꯃꯤ ꯇꯪꯈꯥꯏ ꯑꯃ ꯄꯨꯔꯒ ꯆꯠꯈꯤꯕ ꯑꯗꯨꯗ ꯅꯨꯄꯤ ꯂꯥꯟꯃꯤꯁꯤꯡ ꯌꯥꯎꯈꯤꯕ꯭ꯔꯣ? ꯂꯥꯟꯃꯤ ꯑꯃꯠꯇ ꯎꯗ꯭ꯔꯤꯕꯁꯦ꯫ ꯍꯣꯏ ꯑꯉꯝꯕ, ꯃꯈꯣꯏ ꯅꯨꯄꯤ ꯂꯥꯟꯃꯤꯁꯤꯡ ꯑꯗꯣ ꯏꯅꯤꯡꯊꯧꯅ ꯄꯨꯕꯗ ꯌꯥꯎꯈ꯭ꯔꯕꯅꯤ꯫ ꯑꯩꯗꯤ ꯈꯣꯡ ꯍꯥꯝꯃꯤꯀꯥꯟꯗ ꯏꯅꯤꯡꯊꯧꯅ ꯄꯨꯈꯤꯕꯗꯣ ꯎꯍꯧꯗꯦꯗꯅ꯫ ꯑꯩꯈꯣꯏꯒꯤ ꯑꯉꯝꯕꯅ ꯅꯨꯄꯤ ꯂꯥꯟꯃꯤꯁꯤꯡ ꯆꯠꯄꯗ ꯌꯥꯎꯈ꯭ꯔꯕ ꯍꯥꯏꯗꯨꯅꯒ ꯍꯪꯂꯤꯕ ꯑꯁꯤꯕꯨ, ꯅꯠꯇꯦ, ꯀꯨꯞꯅ ꯍꯪꯂꯤꯕ ꯑꯁꯤꯕꯨ ꯅꯨꯄꯤ ꯂꯥꯟꯃꯤꯁꯤꯡꯒꯤ ꯃꯔꯛꯇ ꯊꯃꯣꯏꯅ ꯈꯣꯏꯗꯥꯕꯒ ꯌꯥꯎꯈꯤꯕ꯭ꯔꯣ? ꯑꯁ, ꯃꯆꯥ ꯏꯕꯨꯡꯉꯣ, ꯀꯗꯥꯏꯗꯒꯤꯅꯣꯗ? ꯌꯥꯎꯗꯦꯗ꯫ ꯑꯉꯝꯕ, ꯈꯪꯉꯦꯗ, ꯈꯪꯉꯦꯗ꯫ ꯑꯃꯨꯛ ꯌꯥꯎꯗꯕꯒ ꯁꯥꯔꯤꯗꯣ꯫ ꯑꯣ, ꯎꯖꯔꯦ꯫ ꯑꯩꯈꯣꯏꯒꯤ ꯃꯆꯥ ꯏꯕꯨꯡꯉꯣ ꯑꯍꯟꯁꯦ ꯅꯣꯡꯆꯨꯞ ꯂꯩꯕꯥꯛ ꯑꯁꯤꯗꯒꯤ ꯍꯜꯋꯥꯏꯈꯤꯕꯒ ꯍꯥꯟꯅꯒꯤ ꯃꯇꯧꯒꯨꯝ ꯁꯥ ꯇꯥꯟꯕ ꯑꯃꯨꯛ ꯆꯠꯇꯣꯏꯔꯣ, ꯃꯆꯥ ꯏꯕꯨꯡꯉꯣ? ꯑꯉꯝꯕ, ꯆꯠꯀꯗꯧꯔꯤꯕꯅꯤ꯫ ꯂꯝ ꯆꯠꯂꯒ ꯁꯥ ꯇꯥꯟꯕ ꯆꯠꯄ ꯍꯥꯏꯕ ꯑꯁꯦ ꯑꯩꯗꯤ ꯅꯨꯡꯉꯥꯏꯖꯕꯤꯅꯤꯅꯦ, ꯑꯉꯝꯕ꯫ ꯃꯆꯥ ꯏꯕꯨꯡꯉꯣ, ꯁꯥꯎꯗꯤ ꯁꯥꯎꯕꯤꯅꯨꯀꯣ꯫ ꯋꯥꯐꯝ ꯑꯝꯇꯒ ꯍꯪꯖꯒꯦ꯫ ꯍꯥꯏꯕꯤꯌꯨ ꯌꯥꯅꯤ, ꯏꯇꯣꯟ꯫ ꯀꯔꯤ ꯋꯥ ꯑꯣꯏꯔꯕꯅꯣ? ꯃꯆꯥ ꯏꯕꯨꯡꯉꯣꯅ ꯂꯝꯗ ꯆꯠꯂꯒ ꯁꯥ ꯇꯥꯟꯕ ꯆꯠꯂꯤꯗꯣ, ꯃꯗꯨꯒꯤ ꯃꯍꯨꯠ ꯃꯆꯥ ꯏꯕꯨꯡꯉꯣꯒꯤ ꯇꯥꯂꯣꯏ ꯑꯃ ꯊꯤꯕ ꯆꯠꯄꯅ ꯐꯔꯣꯏꯗ꯭ꯔꯣ? ꯑꯗꯨꯒꯤ ꯑꯣꯏꯔꯦ꯫ ꯑꯩꯗꯤ ꯌꯥꯝꯅ ꯂꯨꯕ ꯋꯥꯐꯝꯒ ꯃꯥꯜꯂꯨꯔꯦ꯫ ꯑꯗꯨꯒ ꯑꯩꯒꯤ ꯇꯥꯂꯣꯏ ꯊꯤꯕꯒꯤꯒ ꯑꯣꯏꯔꯝꯃꯦ꯫ ꯑꯩꯒꯤ ꯇꯥꯂꯣꯏꯁꯤ ꯍꯧꯖꯤꯛ ꯐꯥꯎꯕꯒꯤ ꯑꯣꯏꯅꯗꯤ ꯊꯃꯣꯏꯅ ꯈꯣꯏꯗꯥꯕ ꯑꯃꯠꯇ ꯐꯪꯗ꯭ꯔꯤꯗ꯫ ꯀꯔꯤꯒꯨꯝꯕ ꯅꯁꯥꯒꯤ ꯊꯃꯣꯏꯅ ꯍꯦꯛ ꯈꯣꯏꯗꯥꯖꯕ ꯇꯥꯂꯣꯏ ꯑꯗꯨꯒ ꯊꯦꯡꯅꯔꯕꯗꯤ ꯑꯗꯨꯝ ꯄꯨꯟꯁꯤ ꯑꯁꯦ ꯂꯩꯄꯨꯟ ꯁꯦꯝꯈ꯭ꯔꯒꯗꯕꯅꯤ, ꯏꯇꯣꯟ꯫ ꯑꯗꯨ ꯃꯆꯥ ꯏꯕꯨꯡꯉꯣ, ꯃꯊꯟꯇꯗꯤ ꯂꯥꯛꯑꯣꯏꯀꯣ, ꯆꯠꯂꯒ ꯊꯤꯗ꯭ꯔꯗꯤ꯫ ꯍꯣꯏꯗ, ꯍꯣꯏꯗ, ꯏꯇꯣꯟ꯫ ꯏꯇꯣꯟꯅ ꯍꯥꯏꯔꯕꯅꯤꯅ ꯊꯤꯕ ꯆꯠꯄ ꯇꯥꯔꯦꯗꯅ ꯑꯩꯁꯨ꯫ ꯃꯆꯥ ꯏꯕꯨꯡꯉꯣ, ꯒ꯭ꯌꯥꯟ ꯇꯥꯁꯤ꯫ ꯁꯥ ꯂꯥꯟꯒꯤ ꯃꯇꯝꯅꯤ꯫ ꯃꯤꯑꯣꯏꯕꯒꯤ ꯄꯨꯟꯁꯤꯅꯤꯀꯣ, ꯇꯝꯕ ꯉꯝꯕ ꯅꯠꯇꯦ꯫ ꯈꯨꯗꯣꯡꯊꯤꯕ ꯍꯥꯏꯁꯦ ꯀꯔꯤꯒꯨꯝꯕ ꯂꯥꯟꯐꯝ ꯑꯃꯗ ꯍꯦꯛ ꯈꯨꯗꯣꯡ ꯊꯤꯔꯨꯔꯣ, ꯃꯈꯥ ꯇꯥꯕ ꯅꯤꯡꯊꯧ ꯑꯣꯏꯅꯕ ꯂꯩꯍꯧꯔꯣꯏꯗꯣꯔꯤꯕꯅꯤꯅꯦ꯫ ꯍꯣꯏ, ꯏꯇꯣꯟꯅ ꯍꯥꯏꯕꯤꯔꯤꯕ ꯋꯥꯐꯝ ꯑꯗꯨꯁꯨ ꯑꯆꯨꯝꯕꯅꯤ꯫ ꯑꯗꯨꯗ ꯑꯩꯒꯤ ꯊꯃꯣꯏ ꯑꯁꯤꯅ ꯈꯣꯏꯗꯥꯖꯕ ꯅꯨꯄꯤ ꯑꯃꯠꯇ ꯊꯦꯡꯅꯗ꯭ꯔꯤꯕ ꯑꯁꯤꯅꯤ ꯌꯥꯝꯅ ꯂꯨꯔꯤꯕ ꯑꯁꯦ꯫ ꯑꯗꯣ ꯅꯣꯏꯒꯤꯅ ꯄꯥꯕ, ꯑꯩꯈꯣꯏꯒꯤꯅ ꯏꯇꯥꯎ ꯅꯤꯡꯊꯧꯗꯣ ꯈꯔ ꯂꯩꯔꯗꯤ ꯑꯍꯟ ꯑꯣꯏꯁꯜꯂꯛꯑꯅꯤꯅꯦ꯫ ꯃꯇꯝ ꯑꯗꯨꯗ ꯃꯖꯥ ꯏꯕꯨꯡꯉꯣ ꯅꯍꯥꯛꯅ ꯅꯤꯡꯊꯧ ꯑꯣꯏꯍꯧꯗꯧꯔꯤꯕꯅꯤꯅꯦ꯫ ꯍꯣꯏ ꯏꯇꯣꯟ, ꯅꯆꯥꯅ ꯑꯣꯏꯍꯧꯗꯧꯔꯤꯕꯅꯤ꯫ ꯑꯗꯣ ꯑꯉꯝꯕꯁꯤꯡ, ꯍꯌꯦꯡꯗꯒꯤ ꯅꯈꯣꯏ ꯅꯈꯣꯏꯒꯤ ꯂꯥꯟꯃꯤꯁꯤꯡꯒ ꯇꯧꯔꯒ ꯀꯣꯅꯨꯡ ꯃꯅꯨꯡ ꯑꯁꯤꯗ ꯅꯤꯡꯊꯧꯒꯤ ꯁꯅꯥ ꯂꯨꯄꯥꯁꯤꯡ ꯊꯝꯐꯝ ꯑꯗꯣ ꯅꯈꯣꯏ ꯄꯨꯟꯅ ꯆꯠꯂꯒ ꯊꯤꯕ ꯍꯧꯒꯗꯕꯅꯤꯀꯣ꯫ ꯀꯔꯤꯒꯨꯝꯕꯗ ꯃꯗꯨꯗ ꯍꯦꯛ ꯊꯤꯕ ꯐꯪꯂꯕꯗꯤ ꯎꯄꯨ ꯑꯆꯧꯕꯁꯤꯡꯗ ꯂꯣꯏꯅ ꯍꯥꯞꯀꯗꯕꯅꯤ꯫ ꯍꯣꯏ ꯃꯆꯥ ꯏꯕꯨꯡꯉꯣ, ꯅꯅꯥꯏ ꯑꯩꯈꯣꯏ ꯍꯌꯦꯡꯗꯒꯤ ꯑꯗꯨꯝ ꯍꯧꯅꯕ ꯇꯧꯖꯔꯒꯦ꯫ ꯊꯋꯥꯏ ꯌꯥꯎꯅ ꯍꯟꯗꯛꯇꯤ ꯇꯧꯒꯗꯕꯅꯤ꯫ ꯑꯩꯈꯣꯏꯒꯤ ꯏꯅꯤꯡꯊꯧꯅ ꯂꯩꯕꯥꯛ ꯑꯅꯤ ꯃꯥꯏ ꯄꯥꯛꯅ ꯂꯧꯁꯤꯟꯕꯒꯤ ꯁꯅꯥ ꯂꯨꯄꯥꯁꯤꯡ ꯍꯥꯟꯅꯗꯒꯤ ꯍꯦꯟꯅ ꯄꯤꯔꯛꯀꯗꯕꯁꯨ ꯃꯥꯜꯂꯤ꯫ ꯍꯣꯏ ꯃꯆꯥ ꯏꯕꯨꯡꯉꯣ, ꯅꯅꯥꯏ ꯑꯩꯈꯣꯏ ꯊꯋꯥꯏ ꯌꯥꯎꯅ ꯑꯗꯨꯝ ꯇꯧꯒꯅꯤꯗ꯫ ꯑꯁꯨꯝꯅ ꯅꯣꯡꯃ ꯅꯣꯡꯃꯒꯤ ꯅꯨꯃꯤꯠ ꯑꯁꯤ ꯁꯨꯝ ꯍꯧꯈꯤꯗꯨꯅ ꯃꯩꯇ꯭ꯔꯄꯥꯛꯀꯤ ꯂꯥꯟꯃꯤꯁꯤꯡꯅ ꯅꯣꯡꯆꯨꯞ ꯂꯩꯕꯥꯛꯇ ꯂꯩꯔꯛꯂꯤꯕ ꯑꯁꯤ ꯊꯥꯕꯨꯝ ꯑꯃ ꯐꯥꯖꯤꯜꯂꯛꯂꯝꯃꯤ꯫ ꯅꯨꯄꯤ ꯂꯥꯟꯃꯤꯁꯤꯡ ꯑꯗꯨ ꯃꯁꯥ ꯃꯁꯥꯒꯤ ꯑꯃꯣꯠꯄ ꯐꯤꯔꯣꯜꯁꯤꯡ ꯑꯗꯨꯕꯨ ꯁꯨꯕ ꯆꯥꯝꯕ ꯇꯧꯗꯨꯅ ꯂꯩꯔꯝꯃꯤ꯫ ꯆꯅꯨ, ꯂꯦꯝꯕꯤ, ꯃꯈꯣꯏ ꯑꯅꯤꯁꯨ ꯅꯨꯄꯤꯁꯤꯡꯅ ꯐꯤ ꯁꯨꯔꯤꯕ ꯃꯥꯏꯀꯩ ꯑꯗꯣꯝꯗ ꯂꯥꯛꯂꯝꯃꯤ꯫ ꯃꯐꯝ ꯑꯗꯨꯗ ꯐꯤ ꯁꯨꯔꯤꯕ ꯅꯨꯄꯤ ꯃꯌꯥꯝ ꯑꯗꯨ ꯃꯈꯣꯏꯒꯤ ꯂꯩꯃꯔꯦꯟꯕꯤ ꯆꯅꯨ ꯂꯥꯛꯏꯕ ꯑꯗꯨꯗ ꯏꯀꯥꯏ ꯈꯨꯝꯅꯕ ꯎꯠꯂꯝꯃꯤ꯫ ꯏꯇꯥ ꯂꯨꯆꯤꯡꯕꯤ, ꯑꯩꯈꯣꯏꯅ ꯁꯤꯗ ꯂꯩꯔꯛꯏꯁꯤ ꯊꯥꯕꯨꯝ ꯑꯃꯗꯤ ꯐꯔꯛꯑꯦ꯫ ꯑꯩꯈꯣꯏ ꯏꯅꯤꯡꯊꯧꯕꯨ ꯀꯔꯤ ꯈꯜꯂꯤꯕꯖꯥꯠꯅꯣ? ꯌꯥꯔꯗꯤ ꯌꯨꯝꯗ ꯍꯜꯋꯥꯏꯕꯅꯗꯤ ꯐꯔꯕꯅꯤꯅꯦ꯫ ꯏꯇꯥ, ꯕꯂꯀꯥꯒꯤ ꯁꯅꯥ ꯀꯣꯅꯨꯡꯗ ꯂꯩꯍꯧꯔꯤꯕ ꯑꯩꯈꯣꯏꯒꯤ ꯂꯥꯟꯃꯤ ꯑꯁꯣꯛꯄꯁꯤꯡꯗꯣ ꯐꯒꯠꯂꯛꯑꯝꯃꯗꯤ ꯑꯗꯨꯝ ꯍꯜꯋꯥꯏꯔꯅꯤꯗ꯫ ꯑꯗꯣ ꯍꯧꯖꯤꯛꯇꯤ ꯊꯥꯕꯨꯝ ꯑꯃ ꯐꯥꯔꯕꯅꯤꯅ ꯐꯅꯌꯥꯝꯗꯤ ꯃꯁꯤꯡꯗꯣ ꯐꯒꯠꯂꯝꯃꯅꯤꯗ꯫ ꯏꯇꯥ, ꯐꯒꯠꯄꯗꯤ ꯐꯒꯠꯂꯝꯃꯅꯤ, ꯑꯗꯨꯕꯨ ꯀꯌꯥꯝ ꯐꯒꯠꯂꯤ ꯍꯥꯏꯕꯗꯨꯗꯤ ꯈꯪꯕ ꯉꯝꯗꯦ꯫ ꯑꯗꯣ ꯍꯌꯦꯡꯗꯤ ꯈꯪꯉꯅꯤ꯫ ꯏꯅꯤꯡꯊꯧꯅ ꯕꯂꯀꯥ ꯂꯩꯕꯥꯛꯇ ꯑꯁꯣꯛꯄꯁꯤꯡꯗꯨ ꯌꯦꯡꯉꯨꯅꯕ ꯂꯥꯟꯃꯤ ꯊꯥꯈ꯭ꯔꯅꯤ꯫ ꯌꯦꯡꯍꯜꯂꯨꯕ ꯊꯥꯈ꯭ꯔꯗꯤ ꯐꯔꯦꯗ꯫ ꯑꯗꯣ ꯀꯣꯅꯨꯡꯒꯤ ꯃꯊꯛꯇ ꯀꯥꯈꯠꯂꯒ ꯂꯩꯔꯨꯁꯤ, ꯏꯇꯥ꯫ ꯍꯣꯏ, ꯏꯇꯥ ꯂꯨꯆꯤꯡꯕꯤ, ꯀꯥꯔꯨꯁꯤ꯫ ꯑꯁꯨꯝꯅ ꯉꯥꯏꯍꯥꯛꯀꯤ ꯃꯇꯨꯡ, ꯊꯣꯡꯉꯝꯕ ꯑꯗꯨ ꯃꯍꯥꯛꯀꯤ ꯂꯥꯟꯃꯤ 10ꯗ ꯄꯥꯈꯣꯟ ꯊꯥꯅꯕ ꯀꯔꯤ ꯀꯔꯤꯅꯣ ꯋꯥꯐꯝ ꯈꯔ ꯁꯤꯟꯅꯔꯝꯃꯤ꯫ ꯂꯥꯟꯃꯤꯁꯤꯡ, ꯅꯈꯣꯏ 10ꯅ ꯆꯠꯄ ꯂꯝꯕꯤꯗ ꯐꯖꯅ ꯆꯦꯛꯁꯤꯟꯅ ꯆꯠꯂꯨꯀꯣ꯫ ꯅꯈꯣꯏ ꯌꯥꯝꯗꯕꯅꯤꯅ ꯌꯦꯛꯅꯕꯅ ꯈꯨꯠ ꯊꯥꯔꯛꯄꯁꯨ ꯌꯥꯏ꯫ ꯍꯣꯏ, ꯏꯅꯤꯡꯊꯧ꯫ ꯅꯅꯥꯏ ꯑꯩꯈꯣꯏ ꯆꯦꯛꯁꯤꯟꯅ ꯆꯠꯆꯒꯦꯗ꯫ ꯑꯗꯨꯒ ꯃꯈꯣꯏꯅ ꯀꯔꯤꯒꯨꯝꯕ ꯈꯨꯠ ꯊꯥꯔꯛꯄ ꯃꯇꯝꯗ ꯑꯩꯈꯣꯏ ꯆꯦꯟꯒꯅꯤ꯫ ꯑꯗꯨꯗ ꯑꯩꯈꯣꯏꯒꯤ ꯏꯇꯨꯡꯗ ꯌꯦꯛꯅꯕꯁꯤꯡ ꯑꯗꯨꯅ ꯀꯔꯤꯒꯨꯝꯕ ꯇꯥꯟꯅꯕ ꯊꯣꯛꯂꯕꯗꯤ, ꯏꯅꯤꯡꯊꯧ, ꯑꯩꯈꯣꯏꯅ ꯑꯗꯨꯝ ꯈꯨꯠ ꯍꯜꯂꯒ ꯈꯨꯠ ꯊꯥꯒꯦꯗ꯫ ꯊꯥꯎ꯫ ꯑꯗꯨꯒꯨꯝꯕ ꯃꯇꯝꯗꯗꯤ ꯊꯥꯒꯗꯕꯅꯤ꯫ ꯑꯗꯨꯕꯨ ꯈꯨꯠ ꯍꯜꯂꯒ ꯊꯥꯔꯤꯅꯦꯅ ꯇꯥꯟꯅꯔꯤꯕ ꯂꯥꯟꯃꯤ ꯈꯔꯗꯨꯕꯨ ꯍꯥꯠꯂꯕ ꯃꯇꯨꯡ ꯃꯐꯝ ꯑꯗꯨꯗ ꯀꯨꯏꯅ ꯂꯩꯒꯅꯨ꯫ ꯈꯨꯗꯛꯇ ꯃꯐꯝ ꯑꯗꯨ ꯊꯥꯗꯣꯛꯂꯒ ꯆꯠꯈꯤꯒꯗꯕꯅꯤ꯫ ꯍꯣꯏ, ꯏꯅꯤꯡꯊꯧ꯫ ꯅꯅꯥꯏ ꯒ꯭ꯌꯥꯟ ꯇꯥꯖꯔꯦ꯫ ꯑꯗꯨꯗꯤ ꯏꯅꯤꯡꯊꯧ, ꯅꯅꯥꯏ ꯑꯩꯈꯣꯏ ꯑꯃꯨꯛ ꯈꯣꯡꯁꯥꯟꯈꯤꯕ ꯌꯥꯔꯗ꯭ꯔꯥ? ꯌꯥꯔꯅꯤ, ꯌꯥꯔꯅꯤ꯫ ꯑꯗꯣ ꯑꯩꯅ ꯍꯥꯏꯕꯗꯣ ꯀꯥꯎꯅꯨꯀꯣ꯫ ꯑꯗꯨꯒ ꯂꯥꯟꯃꯤ ꯑꯁꯣꯛꯄꯁꯤꯡꯗꯣ ꯀꯨꯞꯅ ꯌꯦꯡꯁꯤꯜꯂꯨ꯫ ꯀꯔꯤꯒꯨꯝꯕ ꯂꯥꯟꯃꯤ ꯑꯁꯣꯛꯄꯁꯤꯡ ꯑꯗꯨꯅ ꯅꯤꯡꯊꯤꯅ ꯍꯧꯒꯠ ꯀꯥꯡꯈꯠꯄ ꯉꯝꯕ, ꯆꯠꯄ ꯉꯝꯂꯝꯂꯕꯗꯤ ꯑꯩꯈꯣꯏ ꯏꯔꯝꯗꯝꯗ ꯍꯜꯋꯥꯏꯔꯗꯕꯅꯤ꯫ ꯍꯣꯏ, ꯏꯅꯤꯡꯊꯧ꯫ ꯑꯗꯨꯗꯤ ꯅꯅꯥꯏ ꯑꯩꯈꯣꯏ ꯑꯃꯨꯛ ꯊꯣꯛꯆꯔꯨꯈꯤꯒꯦ꯫ ꯑꯁꯤ ꯍꯥꯏꯔꯒ ꯂꯥꯟꯃꯤ 10 ꯑꯗꯨ ꯅꯤꯡꯊꯧꯗ ꯏꯀꯥꯏ ꯈꯨꯝꯅꯕ ꯎꯠꯂꯝꯃꯒ ꯊꯣꯛꯈꯤꯔꯝꯃꯤ꯫ ꯊꯣꯡꯉꯝꯕ ꯑꯗꯨ ꯂꯥꯟꯃꯤ 10ꯅ ꯊꯣꯛꯈꯤꯕ ꯑꯗꯨꯗ ꯃꯨꯟꯅ ꯌꯦꯡꯉꯒ ꯑꯁꯨꯝꯅ ꯋꯥꯈꯜ ꯈꯜꯂꯝꯃꯤ꯫ ꯑꯩꯒꯤ ꯑꯁꯣꯛꯄ ꯂꯥꯟꯃꯤꯁꯤꯡ ꯑꯗꯨ ꯃꯄꯨꯡ ꯐꯥꯅ ꯐꯔꯝꯃꯗꯤ ꯐꯅꯤꯗ꯫ ꯀꯔꯤꯒꯨꯝꯕ ꯃꯈꯣꯏꯅ ꯐꯔꯝꯂꯗꯤ ꯏꯔꯩꯕꯥꯛꯇ ꯍꯜꯋꯥꯏꯅꯕ꯫ ꯀꯨꯏꯁꯨ ꯀꯨꯏꯔꯦ ꯑꯩꯒꯤ ꯂꯩꯕꯥꯛ ꯊꯥꯗꯣꯛꯂꯒ ꯃꯁꯤꯗ ꯂꯩꯔꯛꯂꯤꯕ꯫ ꯀꯔꯝ ꯊꯣꯛꯑꯝꯂꯗꯕ? ꯃꯁꯤꯗꯒꯤ ꯑꯩꯈꯣꯏꯅ ꯍꯜꯋꯥꯏꯈꯤꯕꯗ ꯑꯇꯣꯞꯄ ꯂꯩꯕꯥꯛꯅ ꯂꯥꯟ ꯇꯧꯔꯛꯑꯒ ꯈꯨꯗꯨꯝ ꯑꯃꯨꯛ ꯆꯠꯂꯝꯗꯅ ꯇꯣꯛꯑꯔꯅꯤ꯫ ꯕꯂꯀꯥꯒꯤ ꯁꯅꯥ ꯀꯣꯅꯨꯡꯗꯅꯤ꯫ ꯉꯁꯥꯏ ꯅꯤꯡꯊꯧ ꯊꯣꯡꯉꯝꯕꯅ ꯊꯥꯔꯛꯈꯤꯕ ꯂꯥꯟꯃꯤ 10 ꯑꯗꯨ ꯉꯥꯏꯍꯥꯛꯀꯤ ꯃꯃꯥꯡꯗ ꯌꯧꯔꯛꯂꯒ ꯂꯩꯔꯝꯃꯤ꯫ ꯀꯪꯂꯩ ꯉꯥꯛꯄꯒ ꯂꯥꯟꯃꯤ 10 ꯑꯗꯨꯒ ꯋꯥꯔꯤ ꯁꯥꯟꯅꯔꯕ ꯃꯇꯨꯡ ꯃꯈꯣꯏ 10ꯅ ꯂꯥꯛꯄꯒꯤ ꯃꯔꯝ ꯄꯨꯝꯅꯃꯛ ꯈꯪꯂꯝꯃꯤ꯫ ꯑꯗꯣ ꯂꯥꯟꯃꯤꯁꯤꯡ, ꯑꯅꯥꯕꯁꯤꯡꯗꯨ ꯅꯣꯏꯁꯨ ꯍꯥꯏꯐꯦꯠ ꯆꯪꯂꯒ ꯌꯦꯡꯒꯗꯕꯅꯤꯀꯣ꯫ ꯃꯈꯣꯏꯗꯣ ꯐꯗꯤ ꯐꯒꯠꯂꯕꯅꯤ, ꯃꯄꯨꯡ ꯐꯥꯅ ꯐꯒꯠꯄ ꯉꯝꯗꯦ ꯍꯥꯏꯕꯒꯤ ꯋꯥꯇꯅꯤ꯫ ꯃꯖꯥ ꯏꯕꯨꯡꯉꯣ, ꯃꯄꯨꯡ ꯐꯥꯅ ꯐꯒꯠꯅꯕ ꯍꯣꯠꯅꯕꯗ ꯊꯥ ꯑꯃꯃꯨꯛꯀꯗꯤ ꯆꯪꯈꯤꯗ꯭ꯔꯥ? ꯑꯗꯨꯃꯥꯏꯅ ꯆꯪꯒꯅꯤ꯫ ꯑꯗꯣ ꯅꯈꯣꯏꯕꯨ ꯌꯨꯝꯗ ꯍꯜꯋꯥꯏꯅꯤꯡꯉꯕꯣ? ꯃꯆꯥ ꯏꯕꯨꯡꯉꯣ, ꯌꯨꯝꯗ ꯍꯋꯥꯏꯅꯤꯡꯕꯒꯤ ꯍꯥꯏꯔꯕꯗꯤ ꯌꯥꯝꯅ ꯊꯤꯅ ꯍꯜꯋꯥꯏꯅꯤꯡꯉꯕꯅꯤꯗ꯫ ꯈꯥꯡꯕ ꯀꯜꯂꯨ, ꯈꯥꯡꯕ ꯀꯟꯒꯗꯕꯅꯤꯀꯣ꯫ ꯌꯨꯝꯒꯤ ꯋꯥꯈꯜ ꯇꯣꯏꯅ ꯅꯤꯡꯁꯤꯡꯒꯅꯨ꯫ ꯌꯨꯝꯗ ꯍꯜꯋꯥꯏꯕꯗꯤ ꯑꯗꯨꯝ ꯃꯇꯝꯅ ꯄꯨꯔꯛꯀꯅꯤ꯫ ꯀꯔꯤꯃꯠꯇ ꯋꯥꯕ ꯌꯥꯗꯦ꯫ ꯐꯔꯦ, ꯑꯁꯣꯛꯄ ꯂꯥꯟꯃꯤꯁꯤꯡꯅ ꯂꯩꯔꯤꯕ ꯃꯐꯝꯗꯣ ꯃꯗꯨꯗ ꯆꯪꯂꯨꯔꯁꯤ ꯂꯥꯛꯑꯣ꯫ ꯍꯣꯏ, ꯐꯒꯅꯤ ꯃꯆꯥ ꯏꯕꯨꯡꯉꯣ꯫ ꯅꯨꯃꯤꯗꯥꯡꯒꯤ ꯃꯇꯝꯅꯤ꯫ ꯈꯦꯜꯇꯥ ꯂꯩꯕꯥꯛꯀꯤ ꯅꯤꯡꯊꯧ ꯆꯇ꯭ꯔꯄꯇꯤꯒꯤ ꯃꯆꯥꯅꯨꯄꯥ ꯗꯦꯕꯥꯟ ꯃꯃꯥꯍꯣꯏꯒ ꯄꯨꯟꯅ ꯆꯥꯛ ꯆꯥꯔꯕ ꯃꯇꯨꯡ ꯀꯣꯏꯅ ꯐꯝꯂꯗꯨꯅ ꯋꯥꯔꯤ ꯈꯔ ꯁꯥꯟꯅꯔꯗꯨꯅ ꯂꯩꯔꯝꯃꯤ꯫ ꯗꯦꯕꯥꯟꯅ, ꯏꯃꯥ, ꯍꯧꯖꯤꯛ ꯊꯥ ꯑꯃꯒꯤ ꯃꯅꯨꯡ ꯑꯁꯤꯗ ꯑꯩꯈꯣꯏꯒꯤ ꯈꯨꯜ ꯈꯨꯜꯗ ꯆꯠꯂꯒ ꯂꯥꯟꯃꯤ ꯈꯣꯝꯃꯤꯁꯦ ꯈꯔꯗꯤ ꯌꯥꯝꯈꯠꯂꯛꯑꯅꯤ, ꯏꯃꯥ꯫ ꯏꯕꯨꯡꯉꯣ, ꯌꯥꯝꯃꯁꯨ ꯀꯩꯗꯧꯔꯨꯅꯤ? ꯌꯦꯛꯅꯕꯒꯤ ꯂꯥꯟꯃꯤꯒꯤ ꯁꯔꯨꯛ 100ꯒꯤ ꯃꯅꯨꯡꯗ 10 ꯐꯥꯎ ꯌꯧꯗ꯭ꯔꯤꯕꯁꯤꯕꯨ ꯍꯧꯖꯤꯛ ꯂꯩꯔꯤꯕ ꯂꯥꯟꯃꯤꯁꯤꯡꯁꯤꯅ ꯌꯦꯛꯅꯕꯒ ꯂꯝꯕꯥ ꯄꯥꯕꯗꯤ ꯑꯣꯏꯊꯣꯛꯑꯣꯏ꯫ ꯏꯃꯥ, ꯅꯆꯥꯁꯨ ꯈꯪꯉꯤꯗ꯫ ꯑꯗꯣ ꯑꯩꯈꯣꯏꯒꯤ ꯌꯦꯛꯅꯕꯅ ꯈꯨꯗꯨꯝ ꯆꯟꯗ꯭ꯔꯤꯕ ꯂꯩꯕꯥꯛ ꯑꯅꯤꯒꯤ ꯅꯤꯡꯊꯧꯗꯨꯕꯨ ꯍꯧꯖꯤꯛ ꯀꯔꯤ ꯋꯥꯈꯜ ꯈꯜꯂꯤꯕꯖꯥꯠꯅꯣ? ꯍꯧꯖꯤꯛ ꯑꯩꯈꯣꯏ ꯄꯨꯟꯁꯤꯜꯂꯒ ꯂꯥꯟ ꯇꯥꯕ ꯌꯥꯔꯕ ꯃꯇꯝꯅꯤ꯫ ꯃꯣꯏ ꯃꯣꯏꯒꯤ ꯂꯩꯕꯥꯛꯇ ꯈꯨꯗꯣꯡꯊꯤꯕꯁꯦ ꯇꯥꯗ꯭ꯔꯦꯅ ꯂꯥꯏꯊꯣꯛꯄ ꯑꯃ ꯌꯥꯎꯔꯤ꯫ ꯃꯁꯤꯗꯅꯤ ꯈꯣꯏꯗꯧꯁꯦ ꯁꯥꯎꯒꯠꯂꯤꯁꯦ꯫ ꯑꯩꯈꯣꯏꯒꯤ ꯏꯅꯤꯡꯊꯧ ꯑꯅꯤꯗꯣ, ꯏꯃꯥ, ꯀꯔꯤ ꯇꯧꯔꯛꯄꯒꯦ ꯍꯥꯏꯕꯗꯣ ꯌꯦꯡꯉꯨꯁꯤ꯫ ꯑꯩꯗꯤ ꯋꯥꯈꯜꯁꯦ ꯌꯥꯝꯅ ꯋꯥꯏꯗ꯫ ꯅꯄꯥ ꯅꯤꯡꯊꯧꯗꯨꯕꯨ ꯍꯤꯡꯉꯤꯕ꯭ꯔꯥ, ꯁꯤꯈ꯭ꯔꯕ꯭ꯔꯥ ꯍꯥꯏꯕꯗꯨꯒꯤ ꯃꯔꯤ ꯃꯈꯣꯡ ꯑꯃꯠꯇ ꯈꯪꯗꯕꯁꯦ꯫ ꯏꯃꯥ, ꯑꯩꯅ ꯉꯔꯥꯡ ꯅꯍꯥꯟ ꯈꯨꯜ ꯈꯔꯗ ꯂꯥꯟꯃꯤ ꯈꯟꯕꯒꯤ ꯆꯠꯆꯔꯨꯕ ꯑꯗꯨꯗ ꯂꯂꯣꯟꯕ ꯆꯠꯄ ꯑꯍꯜ ꯑꯃꯅ ꯑꯁꯨꯝꯅ ꯋꯥꯔꯤ ꯇꯝꯂꯛꯏ, ꯏꯃꯥ꯫ ꯀꯔꯤ ꯋꯥꯔꯤꯅꯣ ꯏꯕꯨꯡꯉꯣ? ꯅꯄꯥ ꯅꯤꯡꯊꯧꯒꯤ ꯃꯔꯤ ꯃꯈꯣꯡ ꯈꯪꯗꯕꯒꯤ ꯋꯥꯔꯤꯁꯤꯗ ꯑꯃꯨꯛ ꯑꯇꯣꯞꯄꯒꯤ ꯋꯥꯔꯤ ꯁꯝꯖꯤꯜꯂꯛꯏꯁꯤꯅ? ꯏꯃꯥ, ꯏꯄꯥ ꯅꯤꯡꯊꯧꯒ ꯃꯔꯤ ꯂꯩꯅꯩꯌꯦ ꯋꯥꯔꯤꯁꯦ꯫ ꯀꯔꯝꯅꯅꯣ ꯃꯔꯤ ꯂꯩꯅꯩ ꯍꯥꯏꯁꯦ ꯏꯕꯨꯡꯉꯣ? ꯏꯃꯥ, ꯑꯇꯩ ꯅꯠꯇꯦ꯫ ꯂꯂꯣꯟꯕ ꯑꯍꯟ ꯅꯨꯄꯥ ꯑꯗꯨꯅ ꯃꯥꯅ ꯂꯂꯣꯟꯕ ꯆꯠꯄꯗ ꯕꯂꯥꯀꯥꯒꯤ ꯂꯩꯕꯥꯛ ꯐꯥꯎꯔꯒ ꯂꯥꯛꯄꯗ ꯂꯩꯕꯥꯛ ꯑꯗꯨꯒꯤ ꯁꯅꯥ ꯀꯣꯅꯨꯡꯒꯤ ꯁꯅꯥꯊꯣꯡ ꯑꯆꯧꯕ ꯑꯗꯨꯒꯤ ꯃꯊꯛꯇ ꯅꯤꯡꯊꯧ ꯀꯅꯤꯁꯀꯔꯒꯤ ꯑꯀꯛꯄ ꯃꯀꯣꯛꯇꯣ ꯏꯃꯥ, ꯂꯨꯞ ꯑꯗꯨꯒ ꯄꯨꯟꯅ ꯊꯦꯠꯂꯒ ꯊꯝꯍꯧꯏ ꯍꯥꯏ꯫ ꯑꯗꯣ ꯏꯃꯥ, ꯌꯦꯛꯅꯕ ꯂꯥꯟꯃꯤꯁꯤꯡ ꯑꯁꯤꯅ ꯅꯤꯡꯊꯧ ꯑꯗꯨꯕꯨ ꯍꯥꯠꯂꯕ ꯃꯇꯨꯡ ꯁꯅꯥꯊꯣꯡ ꯑꯆꯧꯕꯒꯤ ꯃꯊꯛꯇ ꯃꯀꯣꯛ ꯑꯗꯨꯕꯨ ꯊꯦꯠꯂꯒ ꯊꯝꯃꯗꯤ ꯑꯩꯈꯣꯏꯒꯤ ꯄꯥꯕ ꯅꯤꯡꯊꯧꯁꯨ ꯀꯔꯤꯒꯨꯝꯕ ꯏꯃꯥ, ꯌꯦꯛꯅꯕꯅ ꯍꯥꯠꯂꯝꯕ ꯑꯣꯏꯔꯒꯗꯤ ꯄꯥꯕꯒꯤ ꯃꯀꯣꯛ ꯑꯗꯣ ꯑꯩꯈꯣꯏ ꯀꯣꯅꯨꯡꯒꯤ ꯁꯅꯥꯊꯣꯡ ꯑꯆꯧꯕꯒꯤ ꯃꯊꯛꯇ ꯊꯦꯠꯂꯒ ꯁꯣꯏꯗꯅ ꯊꯝꯃꯝꯒꯅꯤ ꯏꯃꯥ꯫ ꯑꯗꯨꯅ ꯑꯩꯈꯣꯏ ꯄꯥꯕ ꯅꯤꯡꯊꯧ ꯍꯤꯡꯉꯤ ꯑꯃꯗꯤ ꯁꯤꯈ꯭ꯔꯦ ꯍꯥꯏꯕꯗꯣ ꯌꯦꯡꯍꯜꯂꯨꯔꯁꯤ ꯏꯃꯥ꯫ ꯃꯖꯥ ꯏꯕꯨꯡꯉꯣ, ꯅꯅꯥꯏꯅ ꯅꯨꯃꯤꯠ 5ꯃꯨꯛꯀꯤ ꯃꯃꯥꯡꯗ ꯑꯩꯒꯤ ꯍꯥꯃꯦꯡ ꯃꯌꯥꯝ ꯑꯗꯣ ꯑꯩꯅ ꯑꯁꯨꯝ ꯍꯣꯏꯔꯒ ꯑꯩꯈꯣꯏꯒꯤ ꯁꯅꯥ ꯀꯣꯅꯨꯡ ꯑꯗꯨꯕꯨ ꯐꯥꯎꯔꯒ ꯂꯥꯛꯄꯗ ꯁꯅꯥꯊꯣꯡ ꯑꯆꯧꯕꯒꯤ ꯃꯊꯛꯇ ꯌꯦꯛꯅꯕ ꯂꯩꯕꯥꯛꯀꯤ ꯐꯤꯔꯥꯜ ꯅꯠꯇꯅ ꯑꯇꯩ ꯀꯔꯤꯃꯠꯇ ꯊꯦꯠꯄ ꯎꯔꯝꯗꯦ꯫ ꯑꯗꯨꯅ ꯃꯖꯥ ꯏꯕꯨꯡꯉꯣ, ꯅꯅꯥꯏꯒꯤ ꯋꯥꯈꯜ ꯑꯁꯤꯗꯗꯤ ꯑꯩꯈꯣꯏꯒꯤ ꯏꯅꯤꯡꯊꯧꯒꯤ ꯌꯥꯏꯕꯤ ꯊꯋꯥꯏ ꯂꯧꯗꯕꯤ, ꯃꯈꯣꯏꯒꯤ ꯀꯩꯁꯨꯝꯁꯪꯗꯨꯗ ꯑꯣꯏꯅ ꯐꯥꯔꯒ ꯊꯝꯂꯝꯒꯗꯕ ꯃꯥꯜꯂꯤ꯫ ꯑꯗꯨ ꯑꯣꯏꯔꯗꯤ ꯑꯩꯈꯣꯏ ꯄꯥꯕ ꯅꯤꯡꯊꯧ ꯁꯣꯏꯗꯅ ꯍꯤꯡꯉꯝꯒꯅꯤ꯫ ꯑꯗꯨꯅ ꯍꯌꯦꯡ ꯑꯁꯤ ꯌꯦꯡꯍꯟꯅꯕ ꯂꯥꯟꯃꯤ ꯊꯥꯔꯔꯣꯏ꯫ ꯑꯗꯣ ꯏꯅꯥꯎ ꯂꯥꯟꯃꯤ, ꯄꯥꯎ ꯑꯁꯦ ꯃꯁꯤꯕꯨ ꯇꯝꯕꯤꯔꯛꯄꯒꯤ ꯅꯍꯥꯛꯄꯨ ꯍꯥꯏꯅꯤꯡꯉꯥꯏ ꯂꯩꯇꯅ ꯊꯥꯒꯠꯂꯤ꯫ ꯏꯕꯨꯡꯉꯣ, ꯅꯄꯥ ꯅꯤꯡꯊꯧꯗꯣ ꯀꯔꯤꯒꯨꯝꯕ ꯀꯩꯁꯨꯝꯁꯪꯗ ꯐꯥꯖꯤꯟꯕ ꯊꯣꯛꯑꯕꯗꯤ ꯅꯥꯟꯊꯣꯛꯑꯒ ꯆꯦꯟꯊꯣꯛꯑꯣꯏꯗ꯭ꯔꯣ? ꯉꯁꯤꯐꯥꯎ ꯆꯦꯟꯊꯣꯔꯛꯇ꯭ꯔꯤꯕꯁꯦ ꯅꯄꯥ ꯅꯤꯡꯊꯧ ꯉꯍꯥꯟꯅ ꯃꯊꯛ ꯀꯥꯔꯝꯃꯅꯤ꯫ ꯏꯃꯥ, ꯏꯄꯥ ꯅꯤꯡꯊꯧ ꯑꯗꯣ ꯃꯊꯛ ꯀꯥꯗ꯭ꯔꯤ꯫ ꯍꯧꯖꯤꯛ ꯑꯩꯈꯣꯏꯒꯤ ꯂꯩꯕꯥꯛ ꯈꯨꯗꯨꯝ ꯆꯜꯂꯤꯕ ꯌꯦꯛꯅꯕ ꯅꯤꯡꯊꯧ ꯑꯁꯦ ꯌꯥꯝꯅ ꯁꯤꯡꯉꯤ꯫ ꯃꯀꯣꯛ ꯌꯥꯝꯅ ꯂꯩꯕ ꯃꯤ ꯁꯣꯏꯗꯅ ꯑꯣꯏꯔꯝꯒꯅꯤ, ꯏꯃꯥ꯫ ꯑꯗꯨꯅ ꯏꯄꯥ ꯅꯤꯡꯊꯧ ꯐꯥꯔꯕ ꯃꯇꯨꯡ ꯀꯩꯁꯨꯝꯁꯪꯗ ꯊꯝꯃꯝꯃꯗꯤ ꯅꯥꯟꯊꯣꯛꯑꯒ ꯆꯦꯟꯒꯅꯤ ꯁꯣꯏꯗꯅ ꯈꯪꯉꯝꯒꯅꯤ, ꯏꯃꯥ꯫ ꯑꯗꯨꯅ ꯑꯇꯣꯞꯄ ꯀꯥꯗ ꯐꯥꯔꯒ ꯊꯝꯃꯝꯒꯗꯕ ꯃꯥꯜꯂꯦ, ꯏꯃꯥ꯫ ꯑꯩꯒꯤꯗꯤ ꯅꯄꯥ ꯅꯤꯡꯊꯧꯕꯨ ꯃꯄꯨ ꯃꯥꯅ ꯆꯥꯟꯕꯤꯗꯨꯅ ꯍꯧꯖꯤꯛ ꯐꯥꯎ ꯍꯤꯡꯍꯟꯕꯤꯔꯝꯃꯨ ꯁꯤꯅꯤ꯫ ꯑꯩꯈꯣꯏ ꯏꯃꯥꯁꯤꯗꯤꯕ ꯃꯥꯅ ꯊꯣꯛꯄ ꯑꯗꯨꯝ ꯉꯥꯡꯉꯒ ꯂꯩꯕ꯫ ꯀꯥꯟꯅꯗꯦꯁꯦ ꯏꯃꯥ, ꯀꯣꯟꯅ ꯋꯥꯔꯤ ꯁꯥꯔꯁꯦ꯫ ꯇꯨꯝꯕ ꯆꯪꯅꯕ ꯇꯧꯔꯁꯤ꯫ ꯂꯥꯟꯃꯤꯁꯤꯡ, ꯇꯨꯝꯕ ꯆꯪꯅꯕ ꯇꯧꯔꯁꯤ꯫ ꯐꯒꯅꯤ ꯃꯆꯥ ꯏꯕꯨꯡꯉꯣ꯫ ꯃꯊꯪꯒꯤ ꯅꯨꯃꯤꯠꯅꯤ꯫ ꯑꯅꯥꯕ ꯀꯌꯥꯝ ꯐꯒꯠꯄ ꯌꯦꯡꯕ ꯆꯠꯈꯤꯕ ꯂꯥꯟꯃꯤ 10 ꯑꯗꯨ ꯑꯌꯨꯛꯀꯤ ꯆꯥꯛ ꯆꯥꯔꯕ ꯃꯇꯨꯡ ꯕꯂꯀꯥ ꯂꯩꯕꯥꯛ ꯊꯥꯗꯣꯛꯇꯨꯅ ꯈꯦꯜꯇꯥ ꯂꯩꯕꯥꯛꯇ ꯍꯜꯋꯥꯏꯔꯛꯂꯝꯃꯤ꯫ ꯑꯁꯨꯝꯅ ꯂꯥꯟꯃꯤ 10 ꯑꯗꯨ ꯅꯨꯃꯤꯗꯥꯡ ꯋꯥꯏꯔꯝꯒꯤ ꯃꯇꯝ ꯑꯁꯤꯗ ꯈꯦꯜꯇꯥꯒꯤ ꯁꯅꯥ ꯀꯣꯅꯨꯡ ꯃꯅꯨꯡꯗ ꯌꯧꯔꯛꯂꯗꯨꯅ ꯅꯤꯡꯊꯧ ꯊꯣꯡꯉꯝꯕꯒꯤ ꯃꯅꯥꯛꯇ ꯆꯪꯉꯛꯂꯝꯃꯤ꯫ ꯂꯥꯟꯃꯤ 10 ꯑꯗꯨ ꯅꯤꯡꯊꯧ ꯊꯣꯡꯉꯝꯕꯗ ꯃꯉꯛ ꯅꯣꯜꯂꯒ ꯏꯀꯥꯏ ꯈꯨꯝꯅꯕ ꯎꯠꯂꯝꯃꯤ꯫ ꯏꯅꯤꯡꯊꯧ, ꯅꯅꯥꯏ ꯑꯩꯈꯣꯏꯅ ꯁꯅꯥ ꯈꯨꯌꯥꯈꯥꯗ ꯄꯨꯅꯦꯝꯖꯔꯤꯗꯣ꯫ ꯏꯅꯤꯡꯊꯧ, ꯅꯅꯥꯏ ꯑꯩꯈꯣꯏ ꯍꯜꯋꯥꯏꯖꯔꯦ꯫ ꯅꯈꯣꯏ ꯍꯜꯋꯥꯏꯔꯕꯗꯤ ꯐꯔꯦ꯫ ꯑꯩꯁꯨ ꯅꯣꯏꯕꯨ ꯉꯥꯏꯔꯝꯃꯤꯕꯅꯤ꯫ ꯍꯣꯏ, ꯏꯅꯤꯡꯊꯧ, ꯑꯩꯈꯣꯏ ꯍꯜꯋꯥꯏꯖꯔꯦ꯫ ꯑꯗꯣ, ꯑꯁꯣꯛꯄ ꯑꯅꯥꯕꯁꯤꯡ ꯑꯗꯨꯕꯨ ꯐꯤꯕꯝ ꯀꯃꯥꯏ ꯇꯧꯍꯧꯔꯒꯦ? ꯐꯖꯅ ꯃꯄꯨꯡ ꯐꯥꯅ ꯐꯒꯠꯄ ꯑꯣꯏꯍꯧꯔꯕꯣ? ꯏꯅꯤꯡꯊꯧ, ꯃꯄꯨꯡ ꯐꯥꯅ ꯐꯒꯠꯄꯗꯤ ꯑꯣꯏꯍꯧꯗ꯭ꯔꯤꯗ꯫ ꯑꯗꯨꯒ ꯃꯁꯥꯕꯨꯗꯤ ꯈꯖꯤꯛ ꯈꯖꯤꯛ ꯀꯟꯈꯠꯆꯍꯧꯔꯦ, ꯏꯅꯤꯡꯊꯧ꯫ ꯑꯗꯨꯒ ꯑꯁꯣꯛꯄ ꯂꯥꯟꯃꯤ ꯃꯌꯥꯝꯁꯤꯡ ꯑꯗꯨꯗꯤ ꯈꯔ ꯑꯃꯅ ꯑꯣꯏꯁꯤꯟꯕ ꯌꯥꯎꯖꯍꯧꯔꯦ, ꯏꯅꯤꯡꯊꯧ꯫ ꯑꯗꯨꯒ ꯈꯔ ꯑꯃꯗꯤ ꯐꯤꯕꯝ ꯌꯥꯝꯅ ꯊꯤꯅ ꯁꯣꯛꯄꯒꯤ ꯑꯣꯏꯁꯤꯟꯕ ꯋꯥꯠꯍꯧꯕꯁꯤꯡꯁꯨ ꯃꯌꯥꯝ ꯑꯃ ꯌꯥꯎꯍꯧꯔꯦ꯫ ꯑꯗꯨꯗꯤ ꯃꯇꯝ ꯈꯔ ꯋꯥꯠꯈꯤꯅꯤꯅꯦ ꯇꯧꯔꯤꯁꯤ꯫ ꯑꯗꯣ ꯅꯣꯏ ꯕꯖꯥ ꯏꯕꯨꯡꯉꯣꯗꯤ ꯀꯔꯤ ꯋꯥ ꯍꯥꯏꯔꯛꯀꯦ ꯅꯈꯣꯏꯗꯕꯣ? ꯏꯅꯤꯡꯊꯧ, ꯃꯖꯥ ꯏꯕꯨꯡꯉꯣꯅ ꯑꯅꯥꯕ ꯑꯁꯣꯛꯄꯁꯤꯡꯁꯦ ꯃꯄꯨꯡ ꯐꯥꯅ ꯐꯒꯠꯄꯗ ꯊꯥꯕꯨꯝ ꯑꯃꯗꯤ ꯆꯪꯈꯤꯅꯤ ꯍꯥꯏꯕꯤꯔꯦ꯫ ꯑꯩꯈꯣꯏꯁꯦ ꯊꯥ ꯑꯃꯃꯨꯛ ꯂꯩꯊꯈꯤꯗꯧꯔꯤꯅꯦ ꯇꯧꯔꯤꯁꯦ꯫ ꯐꯔꯦ, ꯑꯗꯨꯗꯤ ꯅꯈꯣꯏꯁꯨ ꯄꯣꯊꯥꯖꯔꯨꯔꯣ ꯂꯥꯟꯃꯤꯁꯤꯡ꯫ ꯐꯒꯅꯤ, ꯏꯅꯤꯡꯊꯧ꯫ ꯑꯗꯨꯗꯤ ꯅꯅꯥꯏ ꯑꯩꯈꯣꯏ ꯑꯃꯨꯛ ꯊꯣꯛꯆꯔꯨꯈꯤꯒꯦ꯫ ꯅꯨꯃꯤꯠ ꯅꯤꯅꯤ ꯍꯨꯝꯅꯤꯒꯤ ꯃꯇꯨꯡ, ꯊꯣꯡꯉꯝꯕ ꯑꯃꯗꯤ ꯂꯩꯃꯔꯦꯝꯕꯤ ꯆꯅꯨ ꯃꯈꯣꯏ ꯑꯅꯤ ꯀꯔꯤ ꯀꯔꯤꯅꯣ ꯈꯔ ꯆꯥꯔꯒ ꯋꯥꯔꯤ ꯁꯥꯟꯅꯔꯝꯃꯤ꯫ ꯏꯅꯤꯡꯊꯧ, ꯅꯅꯥꯏ ꯀꯔꯤ ꯍꯥꯞꯆꯔꯛꯈꯣꯒꯦ? ꯇꯥꯛꯄꯤꯁꯤꯗꯣ꯫ ꯆꯣꯛꯊꯣꯏ, ꯌꯥꯔꯅꯤꯗ, ꯍꯥꯄꯛꯂꯅꯨ꯫ ꯅꯍꯥꯛꯁꯨ ꯆꯥꯅꯤꯡꯉꯗꯤ ꯈꯔ ꯆꯥꯊꯣꯛꯅꯕ ꯇꯧ꯫ ꯍꯣꯏ, ꯏꯅꯤꯡꯊꯧ, ꯅꯅꯥꯏ ꯑꯩꯍꯥꯛꯁꯨ ꯈꯔ ꯆꯥꯖꯔꯒꯦ꯫ ꯃꯃꯥ ꯂꯩꯃꯔꯦꯝꯕꯤ, ꯑꯩꯁꯤ ꯍꯧꯖꯤꯛ ꯋꯥꯈꯜ ꯑꯃ ꯈꯜꯂꯤ꯫ ꯏꯅꯤꯡꯊꯧ, ꯀꯔꯤ ꯋꯥꯈꯜ ꯑꯃꯨꯛ ꯈꯜꯂꯛꯏꯅꯣ? ꯃꯈꯥ ꯇꯥꯕ ꯑꯃꯨꯛ ꯂꯥꯟ ꯆꯪꯉꯒꯦ ꯈꯜꯂꯤꯔꯣ? ꯅꯠꯇꯦꯗ, ꯂꯥꯟ ꯆꯪꯕꯒꯤ ꯅꯠꯇꯦ꯫ ꯑꯩꯅ ꯍꯧꯖꯤꯛ ꯈꯜꯂꯤꯁꯦ ꯑꯩꯈꯣꯏ ꯂꯩꯕꯥꯛꯀꯤ ꯈꯜꯂꯤꯕꯅꯤꯅꯦ ꯃꯃꯥ꯫ ꯍꯧꯖꯤꯛ ꯊꯥ ꯑꯃꯒ ꯅꯨꯃꯤꯠ ꯈꯔꯅꯤꯁꯦ ꯅꯤꯡꯊꯧ ꯄꯥꯟꯗꯅ, ꯅꯤꯡꯊꯧ ꯂꯩꯇꯅ ꯂꯩꯍꯧꯔꯤꯕ ꯑꯗꯣ ꯃꯇꯝ ꯀꯨꯏꯅ ꯑꯗꯨꯝꯅ ꯊꯥꯗꯣꯛꯑꯒ ꯂꯩꯕꯗꯤ ꯌꯥꯔꯣꯏ꯫ ꯑꯗꯨꯅ ꯅꯆꯥꯅꯨꯄꯥ ꯑꯍꯟꯁꯦ ꯂꯥꯟꯃꯤ ꯇꯦꯡꯒꯣꯜ ꯈꯔꯒ ꯍꯜꯋꯥꯏ ꯍꯟꯈ꯭ꯔꯒꯦ ꯈꯜꯂꯤꯕꯅꯤ꯫ ꯃꯍꯥꯛꯅ ꯍꯜꯂꯕꯗꯤ ꯂꯩꯕꯥꯛꯁꯨ ꯉꯥꯛꯂꯅꯤ꯫ ꯌꯥꯕꯨꯗꯤ ꯌꯥꯏꯅꯦ꯫ ꯑꯗꯨꯗ ꯏꯅꯤꯡꯊꯧ, ꯅꯣꯡꯆꯨꯞ ꯂꯩꯕꯥꯛꯀꯤ ꯂꯩꯍꯧꯔꯤꯕ ꯂꯩꯕꯥꯛꯁꯤꯡꯗ ꯃꯈꯥ ꯇꯥꯅ ꯑꯃꯨꯛ ꯂꯥꯟ ꯆꯪꯉꯒꯗꯤ ꯑꯩꯈꯣꯏꯒꯤ ꯂꯥꯟꯃꯤ ꯃꯁꯤꯡ ꯍꯟꯊꯔꯣꯏꯗ꯭ꯔꯣ? ꯌꯦꯛꯅꯕ ꯂꯥꯟꯃꯤ ꯃꯁꯤꯡꯅ ꯍꯦꯟꯅ ꯐꯖꯅ ꯌꯥꯝꯃꯅꯤ꯫ ꯃꯃꯥ ꯂꯩꯃꯔꯦꯝꯕꯤ, ꯃꯈꯥ ꯇꯥꯅ ꯂꯥꯟ ꯁꯣꯛꯅꯕ ꯆꯪꯉꯔꯣꯏꯗ꯫ ꯃꯗꯨꯒꯤ ꯃꯍꯨꯠꯅꯦ, ꯍꯜꯋꯥꯏꯈꯤꯕꯅ ꯐꯔꯅꯤ꯫ ꯅꯣꯡꯆꯨꯞ ꯂꯩꯕꯥꯛꯁꯤꯡ ꯂꯣꯏꯅ ꯂꯧꯁꯤꯟꯒꯅꯦꯅ ꯂꯥꯛꯑꯒ ꯂꯧꯁꯤꯟꯗꯅ ꯍꯜꯋꯥꯏꯔꯕꯗꯤ ꯏꯅꯤꯡꯊꯧꯒꯤ ꯃꯤꯡꯆꯠ ꯍꯟꯊꯔꯣꯏꯗ꯭ꯔꯣ? ꯃꯃꯥ, ꯃꯤꯡꯆꯠꯀꯤꯗꯤ ꯀꯩꯁꯨ ꯍꯟꯊꯔꯣꯏꯗ꯫ ꯑꯗꯣ ꯑꯩ ꯃꯤꯡꯆꯠꯀꯤꯗꯤ ꯀꯩꯁꯨ ꯊꯣꯏꯗꯣꯛꯄ ꯈꯟꯗꯦ꯫ ꯑꯩꯒꯤ ꯂꯥꯟꯃꯤꯁꯤꯡ ꯑꯁꯤꯅ ꯍꯦꯟꯅ ꯃꯔꯨ ꯑꯣꯏ꯫ ꯑꯗꯨꯅ ꯍꯧꯖꯤꯛ ꯑꯩꯈꯣꯏꯒꯤ ꯂꯥꯟꯃꯤ ꯑꯁꯣꯛꯄꯁꯤꯡ ꯑꯗꯣ ꯌꯥꯝꯅ ꯃꯄꯨꯡ ꯐꯥꯅ ꯐꯒꯠꯇ꯭ꯔꯁꯨ, ꯆꯠꯄ ꯈꯣꯠꯄ, ꯌꯥꯡꯒꯣꯏ ꯁꯒꯣꯜ ꯈꯔ ꯈꯖꯤꯛ ꯊꯧꯕ ꯉꯝꯃꯒꯗꯤ ꯑꯗꯨꯝ ꯍꯜꯋꯥꯏꯔꯗꯕꯅꯤ꯫ ꯂꯩꯕꯥꯛ ꯑꯁꯤꯗ ꯀꯨꯏꯅ ꯄꯟꯊꯕ ꯌꯥꯗꯦ, ꯃꯃꯥ꯫ ꯏꯅꯤꯡꯊꯧ, ꯂꯥꯟꯃꯤꯁꯤꯡꯗꯨ ꯃꯄꯨꯡ ꯐꯥꯅ ꯐꯍꯜꯂꯒ ꯃꯈꯥ ꯇꯥꯅ ꯂꯦꯝꯍꯧꯔꯤꯕ ꯂꯩꯕꯥꯛ ꯑꯅꯤꯗꯣ ꯂꯥꯟ ꯇꯧꯁꯤꯜꯂꯒ ꯂꯧꯁꯤꯟꯕꯅ ꯐꯔꯣꯏꯗ꯭ꯔꯣ? ꯃꯃꯥ, ꯃꯗꯨꯗꯤ ꯑꯩꯁꯨ ꯄꯥꯝꯃꯤꯕꯅꯤꯅꯦ꯫ ꯑꯗꯨꯕꯨ ꯑꯩꯈꯣꯏꯒꯤ ꯑꯁꯣꯛꯄ ꯂꯥꯟꯃꯤꯁꯤꯡ ꯑꯗꯣ ꯃꯄꯨꯡ ꯐꯥꯅ ꯐꯕꯗ ꯊꯥꯕꯨꯝ 2ꯗꯤ ꯍꯦꯟꯅ ꯆꯪꯒꯅꯤ꯫ ꯑꯗꯨꯒ ꯁꯤꯗꯒꯤꯁꯨ ꯍꯦꯟꯅ ꯃꯇꯝ ꯆꯪꯉꯛꯄꯁꯨ ꯌꯥꯔꯤꯕꯅꯤ꯫ ꯑꯗꯨꯒ ꯂꯥꯟ ꯁꯣꯛꯅꯕ ꯍꯥꯏꯕ ꯑꯁꯤꯗꯤ ꯃꯐꯝ ꯃꯇꯝ ꯇꯥꯟꯖꯥ ꯌꯦꯡꯉꯒ ꯂꯥꯟ ꯆꯪꯁꯤꯜꯂꯒ ꯁꯣꯛꯅꯒꯗꯕꯅꯤꯅꯦ꯫ ꯑꯩꯈꯣꯏꯅ ꯊꯥ 2 ꯑꯃꯒꯤ ꯃꯇꯨꯡ ꯂꯥꯟ ꯆꯪꯕ ꯍꯥꯏꯕꯁꯦ ꯑꯩꯈꯣꯏꯗ ꯈꯔ ꯈꯖꯤꯛ ꯈꯨꯗꯣꯡ ꯆꯥꯔꯣꯏꯗꯧꯔꯤꯕꯅꯤ꯫ ꯃꯔꯝꯗꯤ ꯂꯩꯕꯥꯛ ꯑꯅꯤꯒꯤ ꯂꯥꯟꯃꯤꯁꯤꯡ ꯕꯂꯀꯥ ꯂꯩꯕꯥꯛꯀ ꯃꯍꯥꯛꯀ ꯊꯪꯅꯅ ꯂꯩꯔꯤꯕ ꯂꯩꯕꯥꯛ ꯑꯗꯨꯒꯤ ꯀꯣꯅꯨꯡꯗ ꯄꯨꯁꯤꯜꯂꯒ ꯂꯩꯔꯝꯕꯅꯤ, ꯂꯥꯟꯒꯤ ꯂꯥꯂꯣꯡ ꯌꯥꯠꯇꯨꯅ꯫ ꯑꯗꯨꯒꯤ ꯃꯊꯛꯇ ꯑꯍꯦꯟꯕ ꯂꯥꯟꯃꯤ ꯑꯣꯏꯅꯕ ꯃꯈꯣꯏꯒꯤ ꯈꯨꯜ ꯈꯨꯜꯁꯤꯡꯗꯨꯒꯤ ꯃꯤꯑꯣꯏꯁꯤꯡꯁꯨ ꯁꯣꯏꯗꯅ ꯀꯧꯈꯠꯂꯝꯃꯅꯤ꯫ ꯑꯗꯨꯗꯤ ꯃꯊꯪ ꯀꯔꯤꯒꯨꯝꯕ ꯂꯥꯟ ꯆꯪꯉꯒꯗꯤ ꯈꯔ ꯂꯨꯅ ꯊꯣꯛꯀꯅꯤꯅꯦ, ꯏꯅꯤꯡꯊꯧꯅ ꯍꯥꯏꯔꯤꯕ ꯋꯥꯁꯦ꯫ ꯃꯃꯥ, ꯊꯣꯛꯀꯅꯤ꯫ ꯃꯔꯝꯗꯤ ꯆꯥꯎꯈ꯭ꯔꯕ ꯅꯣꯡꯆꯨꯞ ꯂꯩꯕꯥꯛ ꯑꯁꯤꯒꯤ ꯂꯩꯕꯥꯛ ꯑꯅꯤ ꯑꯩꯈꯣꯏꯅ ꯂꯧꯁꯤꯜꯂꯛꯄ ꯑꯁꯤꯗ ꯂꯩꯍꯧꯔꯤꯕ ꯂꯩꯕꯥꯛ ꯑꯅꯤꯗꯨꯒꯤ ꯅꯤꯡꯊꯧꯅ ꯑꯩꯈꯣꯏꯁꯦ ꯂꯥꯟ ꯌꯥꯝ ꯍꯩ ꯍꯥꯏꯅ ꯈꯪꯉꯝꯃꯗꯕꯅꯤ꯫ ꯑꯗꯨꯅ ꯐꯖꯅ ꯆꯦꯛꯁꯤꯟ ꯊꯧꯔꯥꯡ ꯂꯧꯔꯝꯃꯅꯤ ꯃꯈꯣꯏ꯫ ꯑꯗꯨꯗꯤ ꯏꯅꯤꯡꯊꯧ, ꯑꯩꯈꯣꯏꯅ ꯂꯦꯝꯍꯧꯔꯤꯕ ꯂꯩꯕꯥꯛ ꯑꯅꯤꯗꯨꯗ ꯂꯥꯟ ꯇꯥꯕ ꯆꯪꯗ꯭ꯔꯁꯨ, ꯃꯈꯣꯏꯒꯤ ꯂꯥꯟꯃꯤ ꯃꯄꯥꯡꯒꯜ ꯐꯖꯅ ꯁꯥꯒꯠꯂꯕ ꯃꯇꯨꯡ, ꯅꯣꯡꯃ ꯅꯨꯃꯤꯠ ꯑꯃꯗꯗꯤ ꯑꯩꯈꯣꯏꯕꯨ ꯇꯥꯟꯊꯣꯔꯛꯅꯕ ꯑꯩꯈꯣꯏꯒꯤ ꯏꯊꯛꯇ ꯂꯥꯟ ꯇꯥꯁꯤꯜꯂꯛꯄꯗꯤ ꯁꯣꯏꯔꯔꯣꯏ꯫ ꯃꯃꯥ, ꯁꯣꯏꯔꯔꯣꯏ꯫ ꯑꯗꯨꯅ ꯑꯩꯈꯣꯏꯁꯦ ꯀꯥ ꯂꯩꯐꯨ, ꯀꯥꯟꯗ꯭ꯔꯤꯐꯨ ꯍꯥꯏꯕ ꯈꯨꯗꯣꯡꯊꯤꯕ ꯑꯗꯣ ꯇꯥꯗ꯭ꯔꯤꯉꯩꯁꯤꯗ ꯑꯩꯒꯤ ꯂꯥꯟꯃꯤꯁꯤꯡꯒꯤ ꯈꯜꯂꯒ ꯍꯜꯋꯥꯏꯅꯕ ꯇꯧꯔꯗꯕꯅꯤ꯫ ꯑꯗꯨꯕꯨ ꯃꯃꯥ ꯂꯩꯃꯔꯦꯝꯕꯤ, ꯑꯩꯕꯨ ꯁꯤ ꯍꯥꯏ ꯍꯥꯏꯗꯨꯅ ꯀꯤꯕꯒꯤ ꯋꯥ ꯅꯠꯇꯦ꯫ ꯂꯥꯟꯒꯤꯗꯤ ꯉꯝꯅꯕ ꯂꯥꯂꯣꯡ ꯐꯖꯅ ꯌꯥꯠꯂꯒ ꯆꯪꯁꯟꯕ ꯉꯝꯒꯅꯤ꯫ ꯃꯥꯏꯁꯨ ꯄꯥꯛꯀꯅꯤ꯫ ꯑꯩꯒꯤ ꯂꯥꯟꯃꯤ ꯃꯌꯥꯝꯁꯤꯡꯅꯁꯨ ꯑꯀꯤꯕ ꯂꯩꯇꯅ ꯂꯥꯟꯊꯦꯡꯅꯔꯛꯀꯅꯤ꯫ ꯑꯗꯨꯕꯨ ꯃꯃꯥ, ꯑꯩ ꯇꯧꯔꯣꯏ꯫ ꯏꯅꯤꯡꯊꯧ, ꯑꯩꯁꯨ ꯈꯪꯉꯤ ꯏꯅꯤꯡꯊꯧꯒꯤ ꯑꯄꯥꯝꯕꯗꯣ꯫ ꯑꯗꯨꯅ ꯑꯩ ꯍꯧꯖꯤꯛ ꯑꯇꯩ ꯀꯔꯤꯃꯠꯇ ꯈꯟꯗ꯭ꯔꯦ꯫ ꯌꯨꯝꯗ ꯂꯩꯍꯧꯔꯤꯕ ꯅꯆꯥꯅꯨꯄꯤ ꯑꯇꯣꯝꯕꯤꯗꯣ ꯀꯃꯥꯏꯅ ꯂꯩꯔꯝꯗꯧꯔꯤꯕꯅꯣ? ꯃꯁꯤꯅꯤ ꯈꯜꯂꯛꯏꯁꯦ꯫ ꯀꯥ ꯍꯦꯟꯅ ꯈꯜꯂꯨꯅꯨꯗ ꯃꯃꯥ꯫ ꯃꯊꯟꯗ ꯂꯩꯍꯧꯕꯁꯨ ꯅꯠꯇꯦ꯫ ꯁꯅꯥ ꯀꯣꯅꯨꯡꯗ ꯃꯤ ꯃꯌꯥꯝ ꯑꯃ ꯂꯩꯍꯧꯔꯤꯕꯗꯨꯗꯤ ꯃꯗꯨꯗꯁꯨ ꯅꯠꯇꯦ꯫ ꯃꯇꯥ ꯈꯔꯒ ꯏꯇꯥꯎ ꯇꯣꯝꯊꯤꯟꯒꯤ ꯃꯆꯥꯅꯨꯄꯤ ꯑꯍꯟ ꯂꯥꯡꯂꯦꯟ ꯑꯗꯨꯒ ꯂꯩꯍꯧꯔꯤꯕ ꯑꯗꯨꯗꯤ꯫ ꯑꯗꯨ ꯑꯣꯏꯔꯕꯁꯨ ꯏꯆꯥꯗꯣ ꯀꯨꯏꯅ ꯊꯥꯗꯣꯛꯑꯒ ꯎꯔꯛꯇꯕꯅꯤꯅ ꯅꯨꯡꯁꯤꯔꯛꯏꯕꯅꯤ꯫ ꯐꯔꯦꯁꯦ, ꯃꯃꯥ, ꯅꯍꯥꯛ ꯆꯥꯍꯧꯔꯣ꯫ ꯑꯩ ꯅꯍꯥꯟ ꯕꯂꯀꯥ ꯂꯩꯕꯥꯛꯇ ꯆꯠꯂꯨꯕ ꯂꯥꯟꯃꯤ 10ꯗꯣ ꯑꯃꯨꯛꯇ ꯀꯧꯍꯜꯂꯨꯈꯤꯒꯦ꯫ ꯏꯅꯤꯡꯊꯧ, ꯀꯔꯤꯒꯤ ꯑꯃꯨꯛ ꯀꯧꯍꯜꯂꯨꯒꯗꯧꯔꯤꯕꯅꯣ ꯍꯥꯏꯔꯤꯕꯁꯤꯕꯣ? ꯅꯨꯃꯤꯠ 10ꯅꯤꯒꯤ ꯃꯇꯨꯡ ꯍꯜꯋꯥꯏꯅꯕ ꯇꯧꯔꯁꯤ ꯍꯥꯏꯅ ꯍꯥꯏꯍꯜꯂꯨꯒꯦ ꯇꯧꯕꯅꯤꯗ꯫ ꯍꯣ, ꯑꯗꯨꯗꯤ ꯄꯟꯊꯕ ꯇꯧꯗꯅ ꯊꯥꯕꯤꯈ꯭ꯔꯣ ꯂꯥꯟꯃꯤ 10ꯗꯣ꯫ ꯑꯁꯨꯝꯅ ꯊꯧꯉꯝꯕ ꯑꯗꯨ ꯃꯄꯥꯟꯗ ꯊꯣꯛꯂꯛꯂꯒ ꯃꯄꯥꯟꯗ ꯃꯊꯧ ꯇꯧꯔꯒ ꯂꯩꯕ ꯂꯥꯟꯃꯤ ꯑꯃꯗ ꯅꯍꯥꯟ ꯕꯂꯀꯥ ꯂꯩꯕꯥꯛꯇ ꯆꯠꯂꯨꯕ ꯂꯥꯟꯃꯤ 10 ꯑꯗꯨ ꯀꯧꯔꯨꯅꯕ ꯊꯥꯈꯤꯔꯝꯃꯤ꯫ ꯑꯗꯨꯒ ꯑꯃꯨꯛ ꯃꯅꯨꯡꯗ ꯆꯪꯉꯛꯂꯒ ꯐꯝꯃꯝꯃꯤ꯫ ꯏꯅꯤꯡꯊꯧ, ꯀꯩꯗꯧꯔꯦ? ꯑꯃꯨꯛ ꯆꯪꯉꯛꯏꯗꯤ? ꯃꯄꯥꯟꯗ ꯃꯊꯧ ꯇꯧꯔꯒ ꯂꯩꯕ ꯂꯥꯟꯃꯤ ꯑꯃꯗ ꯀꯧꯕ ꯊꯥꯈ꯭ꯔꯦ꯫ ꯑꯗꯨꯒꯤꯅꯤ ꯆꯪꯉꯛꯏꯁꯤ꯫ ꯑꯩꯗꯤ ꯏꯅꯤꯡꯊꯧꯅ ꯂꯥꯟꯃꯤ 10ꯗꯣ ꯀꯧꯍꯜꯂꯨꯈꯤꯒꯦ ꯍꯥꯏꯕꯗꯨꯗ ꯑꯇꯣꯞꯄ ꯀꯥꯗ ꯋꯥꯔꯤ ꯁꯥꯟꯅꯗꯧꯔꯥ ꯈꯜꯂꯨꯔꯦ꯫ ꯑꯗꯨꯒ ꯁꯤꯗ ꯋꯥꯔꯤ ꯁꯥꯟꯅꯔꯗꯕ꯫ ꯁꯤꯗ ꯁꯥꯟꯅꯔꯗꯤ ꯏꯅꯤꯡꯊꯧꯅ ꯊꯣꯛꯂꯨꯗ꯭ꯔꯕꯁꯨ ꯃꯅꯨꯡꯁꯤꯗ ꯂꯥꯟꯃꯤ ꯑꯃ ꯀꯧꯁꯤꯜꯂꯁꯨ ꯑꯗꯨꯝ ꯌꯥꯏ꯫ ꯑꯣ, ꯆꯞ ꯃꯥꯟꯅꯩꯌꯦ꯫ ꯑꯗꯣ ꯃꯃꯥ, ꯆꯥꯔꯤꯗꯣ ꯊꯨꯅ ꯑꯃꯨꯛꯇ ꯂꯣꯏꯁꯤꯜꯂꯨ꯫ ꯂꯥꯟꯃꯤꯁꯤꯡ ꯂꯥꯛꯑꯅꯤꯅꯦ ꯅꯪꯕꯣ꯫ ꯂꯣꯏꯔꯦꯗ ꯆꯥꯕ ꯏꯅꯤꯡꯊꯧ, ꯂꯣꯏꯁꯤꯟꯕ ꯌꯥꯔꯅꯤ꯫ ꯑꯁꯨꯝꯅ ꯃꯅꯥꯏ ꯆꯥꯎꯊꯣꯏ ꯑꯗꯨ ꯆꯪꯉꯛꯂꯗꯨꯅ ꯅꯤꯡꯊꯧ ꯑꯃꯗꯤ ꯂꯩꯃꯔꯦꯝꯕꯤ ꯃꯈꯣꯏ ꯑꯅꯤꯅ ꯆꯥꯕꯒꯤ ꯆꯥꯏꯔꯤꯕꯁꯤꯡ ꯑꯗꯨꯕꯨ ꯐꯖꯅ ꯂꯣꯏꯁꯤꯜꯂꯒ ꯄꯨꯊꯣꯛꯈꯤꯔꯝꯃꯤ꯫ ꯑꯗꯨꯗꯤ ꯏꯅꯤꯡꯊꯧ, ꯑꯩ ꯊꯣꯛꯑꯦꯀꯣ꯫ ꯑꯩꯒꯤ ꯅꯨꯄꯤ ꯂꯥꯟꯃꯤꯁꯤꯡꯒꯤ ꯃꯅꯥꯛꯇ ꯆꯠꯂꯦ꯫ ꯍꯣꯏ, ꯍꯣꯏ, ꯍꯣꯏ꯫ ꯆꯠꯂꯣ, ꯆꯠꯂꯣ꯫ ꯑꯁꯨꯝꯅ ꯉꯥꯏꯍꯥꯛꯀꯤ ꯃꯇꯨꯡ ꯂꯥꯟꯃꯤ 10 ꯑꯗꯨ ꯂꯥꯛꯂꯗꯨꯅ ꯊꯧꯉꯝꯕꯒꯤ ꯃꯅꯥꯛꯇ ꯆꯪꯉꯛꯂꯒ ꯃꯉꯛ ꯅꯣꯟꯅ ꯏꯀꯥꯏ ꯈꯨꯝꯅꯕ ꯎꯠꯂꯝꯃꯤ꯫ ꯅꯈꯣꯏ ꯂꯥꯛꯑꯕ? ꯍꯣꯏ, ꯏꯅꯤꯡꯊꯧ꯫ ꯅꯅꯥꯏ ꯑꯩꯈꯣꯏ ꯂꯥꯛꯆꯔꯦ꯫ ꯑꯗꯣ ꯏꯅꯤꯡꯊꯧ, ꯅꯅꯥꯏ ꯑꯩꯈꯣꯏꯕꯨ ꯀꯧꯕꯤꯕꯕꯨ ꯀꯔꯤ ꯁꯅꯥ ꯌꯥꯊꯪ ꯇꯥꯛꯄꯤꯒꯗꯕ? ꯂꯥꯟꯃꯤꯁꯤꯡ, ꯑꯩꯅ ꯅꯈꯣꯏ ꯀꯧꯔꯤꯕ ꯑꯁꯦ ꯍꯌꯦꯡ ꯑꯃꯨꯛ ꯕꯂꯀꯥ ꯂꯩꯕꯥꯛꯇ ꯆꯠꯀꯗꯕꯅꯤ, ꯑꯌꯨꯛꯀꯤ ꯆꯉꯟ ꯆꯥꯕ ꯂꯣꯏꯕꯒ꯫ ꯏꯅꯤꯡꯊꯧ, ꯍꯟꯗꯛꯁꯤ ꯀꯔꯤ ꯌꯦꯡꯁꯤꯜꯂꯨꯁꯨ, ꯀꯗꯥꯏꯗ ꯀꯔꯤ ꯍꯥꯏꯖꯔꯨꯁꯨ ꯍꯥꯏꯕꯅꯣ? ꯍꯟꯗꯛꯇꯤ ꯅꯈꯣꯏꯒꯤ ꯂꯥꯡꯖꯤꯡ ꯄꯨꯔꯦꯜ ꯃꯖꯥ ꯏꯕꯨꯡ ꯑꯍꯟꯗꯣ, ꯃꯥ ꯂꯥꯟꯃꯤ ꯇꯦꯡꯒꯣꯜ ꯑꯃꯒ ꯂꯣꯏꯅꯅ ꯍꯜꯋꯥꯏꯅꯕ ꯈꯪꯍꯜꯂꯨ꯫ ꯐꯒꯅꯤ ꯏꯅꯤꯡꯊꯧ꯫ ꯅꯅꯥꯏ ꯑꯩꯈꯣꯏ ꯆꯠꯆꯔꯒꯦ꯫ ꯑꯗꯨꯒ ꯋꯥꯔꯣꯜ ꯑꯁꯦ ꯃꯆꯥ ꯏꯕꯨꯡꯉꯣꯗ ꯇꯝꯖꯔꯨꯔꯒꯦ꯫ ꯑꯗꯨ ꯏꯅꯤꯡꯊꯧ, ꯋꯥꯐꯝ ꯑꯃꯇ ꯍꯪꯒꯠꯆꯒꯦꯕ꯫ ꯃꯆꯥ ꯏꯕꯨꯡꯉꯣ ꯍꯜꯋꯥꯏꯈ꯭ꯔꯕ ꯃꯇꯨꯡꯗ ꯂꯩꯍꯧꯔꯤꯕ ꯑꯩꯈꯣꯏ ꯃꯌꯥꯝꯅ ꯀꯔꯝꯕ ꯃꯇꯝꯗ ꯑꯃꯨꯛ ꯍꯜꯋꯥꯏꯒꯗꯧꯔꯤꯕꯅꯣ ꯏꯅꯤꯡꯊꯧ? ꯑꯩꯈꯣꯏꯅ ꯑꯃꯨꯛ ꯊꯥ ꯑꯃꯒ ꯑꯃꯨꯛ ꯂꯩꯊꯔꯒ ꯍꯜꯋꯥꯏꯔꯁꯤ꯫ ꯑꯦ, ꯏꯅꯤꯡꯊꯧ, ꯊꯥ ꯑꯃꯒ ꯑꯃꯨꯛ ꯂꯩꯊꯔꯕꯗꯤ ꯑꯩꯈꯣꯏꯒꯤ ꯂꯥꯟꯃꯤ ꯑꯁꯣꯛꯄꯁꯤꯡꯗꯣ ꯃꯈꯣꯏꯁꯨ ꯈꯔꯗꯤ ꯐꯒꯠꯂꯛꯑꯅꯤꯅꯦ꯫ ꯑꯗꯨꯒ ꯃꯄꯥꯡꯒꯜꯁꯨ ꯀꯟꯈꯠꯂꯛꯂꯅꯤ꯫ ꯀꯜꯂꯛꯑꯅꯤ꯫ ꯑꯗꯣ ꯅꯈꯣꯏꯒꯤ ꯃꯆꯥ ꯏꯕꯨꯡꯉꯣ ꯑꯍꯟꯒ ꯄꯨꯟꯅ ꯂꯥꯛꯃꯤꯟꯅꯔꯣꯀꯣ꯫ ꯑꯍꯤꯡ ꯑꯃ ꯌꯥꯔꯦꯛꯍꯜꯂꯒ ꯅꯣꯡꯉꯥꯟꯕꯒ ꯆꯠꯈꯤꯅꯕ꯫ ꯐꯒꯅꯤ ꯏꯅꯤꯡꯊꯧ꯫ ꯑꯗꯨꯕꯨ ꯋꯥꯐꯝ ꯑꯃꯅ, ꯁꯅꯥ ꯂꯨꯄꯥꯁꯤꯡ ꯑꯗꯣ ꯂꯣꯏꯅ ꯍꯥꯞꯄꯒ ꯄꯨꯔꯛꯇꯧꯔꯤꯕꯅꯤꯅ, ꯁꯟ ꯀꯥꯡꯄꯣꯠꯁꯤꯡ ꯑꯗꯣ ꯀꯔꯤ ꯀꯔꯤꯗ ꯌꯥꯗꯕ ꯌꯥꯎꯒꯦ ꯍꯥꯏꯕꯗꯣ ꯑꯃꯨꯛꯇ ꯌꯦꯡꯁꯤꯜꯂꯒ ꯁꯦꯝ ꯁꯥꯖꯤꯜꯂꯕ ꯃꯇꯨꯡ ꯅꯤꯡꯊꯤꯅ ꯆꯠꯀꯗꯕꯅꯤꯀꯣ꯫ ꯐꯒꯅꯤ ꯏꯅꯤꯡꯊꯧ꯫ ꯅꯅꯥꯏ ꯑꯩꯈꯣꯏ ꯋꯥꯐꯝꯁꯤꯡ ꯑꯁꯦ ꯑꯩꯈꯣꯏꯒꯤ ꯃꯆꯥ ꯏꯕꯨꯡꯉꯣꯗ ꯂꯣꯏꯅ ꯈꯪꯍꯟꯖꯔꯨꯔꯒꯦ꯫ ꯈꯪꯍꯜꯂꯨ ꯃꯃꯨꯠ ꯇꯥꯅ꯫ ꯑꯗꯨꯗꯤ ꯂꯥꯟꯃꯤꯁꯤꯡ, ꯅꯈꯣꯏꯁꯨ ꯅꯊꯧ ꯇꯧꯖꯔꯨꯔꯣ꯫ ꯐꯒꯅꯤ ꯏꯅꯤꯡꯊꯧ꯫ ꯑꯁꯨꯝꯅ ꯅꯤꯡꯊꯧꯗ ꯏꯀꯥꯏ ꯈꯨꯝꯅꯕ ꯎꯠꯂꯝꯃꯒ ꯊꯣꯛꯈꯤꯔꯝꯃꯤ꯫ ꯃꯊꯪꯒꯤ ꯅꯨꯃꯤꯠꯅꯤ꯫ ꯂꯥꯟꯃꯤ 10 ꯑꯗꯨ ꯑꯌꯨꯛꯀꯤ ꯆꯉꯟ ꯆꯥꯊꯣꯛꯂꯕ ꯃꯇꯨꯡ, ꯈꯦꯜꯇꯥ ꯂꯩꯕꯥꯛꯇꯒꯤ ꯕꯂꯀꯥ ꯂꯩꯕꯥꯛꯇ ꯂꯥꯛꯂꯤꯕ ꯑꯗꯨ ꯍꯧꯖꯤꯛ ꯅꯨꯃꯤꯗꯥꯡ ꯋꯥꯏꯔꯝ ꯑꯁꯤꯗ ꯕꯂꯀꯥ ꯂꯩꯕꯥꯛꯀꯤ ꯁꯅꯥ ꯀꯣꯅꯨꯡꯗ ꯌꯧꯔꯛꯂꯝꯃꯤ꯫ ꯑꯁꯨꯝꯅ ꯂꯥꯟꯃꯤ 10 ꯑꯗꯨ ꯃꯁꯥ ꯃꯁꯥꯅ ꯊꯧꯔꯛꯄ ꯌꯥꯡꯒꯣꯏ ꯁꯒꯣꯜꯁꯤꯡ ꯑꯗꯨ ꯃꯐꯝ ꯆꯥꯅ ꯊꯝꯃꯝꯃꯒ ꯃꯖꯥ ꯏꯕꯨꯡꯉꯣ ꯀꯪꯂꯩ ꯉꯥꯛꯄꯒꯤ ꯃꯅꯥꯛꯇ ꯂꯥꯛꯂꯝꯃꯤ꯫ ꯀꯪꯂꯩ ꯉꯥꯛꯄꯁꯨ ꯂꯥꯟꯃꯤ ꯃꯈꯣꯏ 10 ꯑꯗꯨꯅ ꯑꯃꯨꯛ ꯂꯥꯛꯄ ꯑꯗꯨꯗ ꯑꯉꯛꯄ ꯑꯃꯒꯤ ꯃꯑꯣꯡꯗ ꯀꯧꯔꯛꯂꯝꯃꯤ꯫ ꯑꯦ, ꯅꯣꯏꯗꯤ ꯑꯃꯨꯛ ꯂꯥꯛꯑꯕ? ꯆꯪꯉꯣ, ꯆꯪꯉꯣ꯫ ꯃꯖꯥ ꯏꯕꯨꯡꯉꯣ, ꯅꯅꯥꯏ ꯑꯩꯈꯣꯏ ꯑꯃꯨꯛ ꯏꯅꯤꯡꯊꯧꯒꯤ ꯄꯥꯎ ꯑꯃ ꯄꯨꯖꯔꯗꯨꯅ ꯂꯥꯛꯆꯔꯤ꯫ ꯑꯩꯈꯣꯏꯒꯤ ꯏꯅꯤꯡꯊꯧꯒꯤ ꯀꯔꯝꯕ ꯄꯥꯎ ꯑꯃ ꯄꯨꯔꯒ ꯂꯥꯛꯏꯕ? ꯂꯥꯟꯃꯤꯁꯤꯡ, ꯇꯝꯃꯨ ꯇꯥꯁꯤ꯫ ꯃꯖꯥ ꯏꯕꯨꯡꯉꯣ, ꯏꯅꯤꯡꯊꯧꯅ ꯃꯖꯥ ꯏꯕꯨꯡꯉꯣꯒ ꯂꯥꯟꯃꯤ ꯇꯦꯡꯒꯣꯜ ꯑꯃꯒ ꯏꯔꯩꯕꯥꯛꯇ ꯍꯜꯋꯥꯏꯅꯕ ꯈꯪꯍꯟꯕꯤꯔꯦ꯫ ꯃꯔꯝꯗꯤ ꯀꯔꯤꯒꯤꯅꯤ ꯍꯥꯏꯒꯦ? ꯃꯖꯥ ꯏꯕꯨꯡꯉꯣ, ꯑꯩꯈꯣꯏꯒꯤ ꯂꯩꯕꯥꯛ ꯑꯗꯨ ꯅꯤꯡꯊꯧ ꯄꯥꯟꯗꯅ ꯂꯩꯔꯛꯂꯤꯕ ꯑꯁꯤ ꯊꯥ ꯑꯃ ꯈꯔ ꯍꯦꯟꯅ ꯍꯦꯜꯂꯛꯂꯦ꯫ ꯑꯗꯨꯅ ꯌꯦꯡꯁꯤꯟꯅꯕꯒꯤꯗꯃꯛ ꯍꯥꯏꯕꯤꯔꯛꯏ꯫ ꯑꯣ, ꯑꯗꯨꯗꯤ ꯍꯜꯋꯥꯏꯕꯁꯤ ꯉꯁꯤ ꯍꯌꯦꯡꯁꯤꯗ ꯍꯜꯋꯥꯏꯔꯣ ꯍꯥꯏꯔꯤꯔꯣ? ꯍꯣꯏ, ꯃꯖꯥ ꯏꯕꯨꯡꯉꯣ, ꯑꯩꯈꯣꯏꯒ ꯄꯨꯟꯅ ꯆꯠꯄꯗ ꯌꯥꯎꯈ꯭ꯔꯁꯤ꯫ ꯑꯗꯨꯒ ꯕꯂꯀꯥꯒꯤ ꯀꯣꯅꯨꯡꯗ ꯑꯍꯤꯡ ꯑꯃ ꯂꯦꯛꯂꯕ ꯃꯇꯨꯡ ꯍꯜꯋꯥꯏꯈꯤꯅꯕ ꯍꯥꯏꯅ ꯏꯅꯤꯡꯊꯧꯅ ꯇꯥꯛꯄꯤꯔꯛꯏꯗꯣ꯫ ꯑꯗꯨꯗꯤ ꯅꯈꯣꯏꯁꯤꯗ ꯅꯨꯃꯤꯠ ꯀꯌꯥꯅꯤ ꯂꯩꯈꯤꯒꯅꯤ? ꯅꯠꯇ꯭ꯔꯒꯅ ꯍꯌꯦꯡ ꯑꯗꯨꯝ ꯍꯜꯋꯥꯏꯔꯗ꯭ꯔꯥ? ꯃꯖꯥ ꯏꯕꯨꯡꯉꯣ, ꯅꯅꯥꯏ ꯑꯩꯈꯣꯏ ꯍꯌꯦꯡ ꯑꯗꯨꯝ ꯍꯜꯋꯥꯏꯔꯅꯤ꯫ ꯐꯔꯦ, ꯐꯔꯦ꯫ ꯑꯩ ꯍꯣꯔꯦꯟ ꯂꯨꯆꯤꯡꯕꯁꯤꯡꯒ ꯋꯥꯔꯤ ꯁꯥꯔꯒꯦꯀꯣ꯫ ꯅꯈꯣꯏꯁꯨ ꯄꯣꯊꯥꯖꯔꯨꯔꯣ꯫ ꯍꯣꯏ, ꯃꯖꯥ ꯏꯕꯨꯡꯉꯣ꯫ ꯑꯗꯨ ꯃꯖꯥ ꯏꯕꯨꯡꯉꯣ, ꯋꯥꯐꯝ ꯑꯃꯒ꯫ ꯍꯌꯦꯡ ꯁꯅꯥ ꯂꯨꯄꯥꯁꯤꯡ ꯄꯨꯅꯕ ꯀꯥꯡꯄꯣꯠꯁꯤꯡ ꯑꯗꯣ, ꯀꯣꯅꯨꯡ ꯑꯁꯤꯗ ꯂꯩꯔꯤꯕ ꯀꯥꯡꯄꯣꯠꯁꯤꯡ ꯑꯁꯦ ꯀꯔꯤ ꯀꯔꯤ ꯌꯥꯗꯕ ꯌꯥꯎꯏ ꯌꯦꯡꯂꯕ ꯃꯇꯨꯡ ꯁꯦꯝꯖꯤꯜꯂꯨ ꯍꯥꯏꯅ ꯏꯅꯤꯡꯊꯧꯅ ꯍꯥꯏꯕꯤꯔꯛꯏ꯫ ꯍꯣꯏ, ꯍꯣꯏ꯫ ꯂꯥꯟꯃꯤꯁꯤꯡ, ꯍꯌꯦꯡ ꯑꯁꯤ ꯑꯩꯅ ꯂꯨꯆꯤꯡꯕꯁꯤꯡꯒ ꯋꯥꯔꯤ ꯁꯥꯟꯅꯕꯗ ꯄꯨꯝꯅꯃꯛ ꯂꯣꯏꯅ ꯈꯪꯍꯜꯂꯒꯦ꯫ ꯑꯗꯨꯗꯤ ꯃꯖꯥ ꯏꯕꯨꯡꯉꯣ, ꯅꯅꯥꯏ ꯑꯩꯈꯣꯏ ꯑꯃꯨꯛ ꯊꯣꯛꯆꯈ꯭ꯔꯒꯦ꯫ ꯐꯔꯦ, ꯐꯔꯦ꯫ ꯊꯣꯛꯑꯣ, ꯊꯣꯛꯑꯣ꯫ ꯑꯁꯨꯝꯅ ꯅꯨꯃꯤꯗꯥꯡꯒꯤ ꯃꯇꯝ ꯑꯁꯤꯗ ꯀꯪꯂꯩ ꯉꯥꯛꯄꯅ ꯃꯅꯥꯎ ꯅꯨꯄꯥ ꯉꯥꯟꯕ, ꯅꯣꯡꯁꯥꯒꯤ ꯂꯨꯆꯤꯡꯕ ꯄꯣꯏꯔꯩꯈꯣꯝꯕ ꯑꯃꯗꯤ ꯑꯇꯩ ꯂꯨꯆꯤꯡꯕ ꯃꯆꯥ ꯈꯔꯒ ꯀꯧꯔꯗꯨꯅ ꯄꯨꯜꯂꯝꯃꯤ꯫ ꯅꯈꯣꯏ ꯌꯧꯔꯛꯑꯕ ꯑꯉꯝꯕꯁꯤꯡ? ꯐꯝꯃꯨ, ꯐꯝꯃꯨ꯫ ꯊꯥꯔꯤꯕ ꯐꯝꯐꯝ ꯂꯥꯡꯁꯤꯡ ꯑꯗꯨꯗ ꯅꯤꯡꯊꯤꯅ ꯂꯦꯡꯁꯤꯟꯕꯤꯌꯨ꯫ ꯍꯣꯏ, ꯃꯖꯥ ꯏꯕꯨꯡꯉꯣ, ꯑꯩꯈꯣꯏ ꯌꯧꯖꯔꯛꯑꯦ꯫ ꯑꯉꯝꯕꯁꯤꯡ, ꯑꯩꯅ ꯅꯈꯣꯏꯕꯨ ꯀꯧꯔꯤꯕ ꯑꯁꯦ ꯏꯅꯤꯡꯊꯧꯅ ꯍꯥꯏꯔꯛꯄ ꯋꯥ ꯈꯔ ꯅꯈꯣꯏꯗ ꯈꯪꯍꯟꯒꯦ ꯍꯥꯏꯗꯨꯅ ꯀꯧꯔꯤꯕ꯫ ꯇꯥꯃꯣꯆꯧ, ꯀꯔꯤ ꯋꯥꯐꯝ ꯑꯣꯏꯔꯕꯅꯣ? ꯑꯩꯁꯤ ꯂꯥꯟꯃꯤ ꯇꯦꯡꯒꯣꯜ ꯑꯃꯒ ꯂꯣꯏꯅꯔꯒ ꯑꯩꯈꯣꯏꯒꯤ ꯂꯩꯕꯥꯛꯇ ꯍꯜꯋꯥꯏꯅꯅꯕ ꯈꯪꯍꯜꯂꯛꯄꯅꯤ꯫ ꯑꯗꯨꯅ ꯑꯩ ꯍꯌꯦꯡ ꯆꯠꯈ꯭ꯔꯒꯅꯤ꯫ ꯑꯩꯅ ꯆꯠꯈ꯭ꯔꯕ ꯃꯇꯨꯡꯗ ꯂꯥꯟꯃꯤꯁꯤꯡ ꯑꯁꯦ ꯆꯦꯟꯅꯅꯕ ꯂꯥꯡꯖꯤꯡ ꯄꯨꯔꯦꯜꯒꯤ ꯐꯝ ꯑꯁꯤꯕꯨ ꯏꯅꯥꯎ ꯉꯥꯟꯕ ꯅꯉꯣꯟꯗ ꯁꯤꯟꯅꯔꯗꯕꯅꯤ꯫ ꯍꯣꯏ ꯇꯥꯃꯣꯆꯧ, ꯅꯅꯥꯎ ꯌꯦꯡꯁꯤꯟꯖꯍꯧꯒꯦ, ꯇꯥꯃꯣꯆꯧꯅ ꯆꯠꯈ꯭ꯔꯁꯨ꯫ ꯑꯗꯨꯒ ꯑꯉꯝꯕꯁꯤꯡ, ꯍꯌꯦꯡꯗꯒꯤ ꯁꯅꯥ ꯀꯣꯅꯨꯡ ꯃꯅꯨꯡ ꯑꯁꯤꯗ ꯂꯩꯔꯤꯕ ꯁꯟ ꯀꯥꯡꯄꯣꯠꯁꯤꯡ ꯑꯁꯦ ꯀꯔꯤ ꯀꯔꯤꯗ ꯌꯥꯗꯕ ꯌꯥꯎꯕꯒꯦ ꯍꯥꯏꯕꯗꯣ ꯅꯈꯣꯏꯅ ꯑꯃꯨꯛꯇ ꯌꯦꯡꯁꯤꯜꯂꯨ꯫ ꯑꯗꯨꯒ ꯌꯥꯗꯕꯁꯤꯡ ꯑꯗꯣ ꯄꯨꯝꯅꯃꯛ ꯅꯤꯡꯊꯤꯅ ꯐꯖꯅ ꯁꯦꯝꯖꯤꯜꯂꯨ꯫ ꯍꯌꯦꯡ ꯁꯅꯥ ꯂꯨꯄꯥꯁꯤꯡ ꯑꯗꯨꯕꯨ ꯄꯨꯒꯗꯧꯔꯤꯕꯅꯤ꯫ ꯍꯣꯏ, ꯃꯖꯥ ꯏꯕꯨꯡꯉꯣ, ꯅꯅꯥꯏ ꯑꯩꯈꯣꯏ ꯁꯦꯝꯖꯤꯟꯖꯔꯒꯦ꯫ ꯃꯖꯥ ꯏꯕꯨꯡꯉꯣ, ꯑꯩꯈꯣꯏꯅ ꯑꯃꯨꯛ ꯀꯔꯝ ꯀꯥꯟꯗ ꯍꯜꯋꯥꯏꯒꯗꯧꯔꯤꯕꯅꯣ? ꯑꯁꯣꯛꯄ ꯂꯥꯟꯃꯤꯁꯤꯡ ꯑꯁꯤꯅ ꯐꯖꯅ ꯀꯟꯈꯠꯂꯛꯂꯕ ꯃꯇꯝꯗ ꯍꯜꯋꯥꯏꯔꯗꯕꯅꯤ꯫ ꯑꯗꯨꯗꯤ ꯃꯇꯝ ꯈꯔ ꯆꯪꯒꯅꯤꯅꯦ, ꯃꯖꯥ ꯏꯕꯨꯡꯉꯣ꯫ ꯆꯪꯒꯅꯤ, ꯑꯉꯝꯕ꯫ ꯑꯗꯣ ꯑꯉꯝꯕ ꯄꯣꯏꯔꯩꯈꯣꯝꯕ, ꯑꯩ ꯅꯍꯥꯛꯀꯤ ꯅꯣꯡꯁꯥ ꯂꯥꯟꯃꯤ 300ꯃꯨꯛꯇꯤ ꯄꯨꯔꯒꯦ, ꯂꯥꯟꯃꯤ ꯇꯦꯡꯒꯣꯜ ꯑꯃ ꯄꯨꯒꯗꯕꯒꯤ ꯃꯊꯛ ꯑꯁꯤꯗ꯫ ꯍꯣꯏ, ꯌꯥꯒꯅꯤ, ꯃꯖꯥ ꯏꯕꯨꯡꯉꯣ꯫ ꯃꯖꯥ ꯏꯕꯨꯡꯉꯣꯅ ꯄꯨꯅꯤꯡꯕ ꯂꯥꯟꯃꯤ ꯄꯨꯈꯤꯕꯗ꯫ ꯐꯔꯦ꯫ ꯑꯗꯨ ꯑꯣꯏꯔꯕꯗꯤ ꯑꯉꯝꯕꯅ ꯂꯥꯟꯃꯤꯁꯤꯡ ꯑꯗꯨꯕꯨ ꯈꯜꯂꯒ ꯐꯖꯅ ꯊꯝꯃꯨ, ꯍꯧꯖꯤꯛ ꯉꯁꯤꯒꯤ ꯅꯨꯃꯤꯗꯥꯡ ꯑꯁꯤꯗ꯫ ꯃꯖꯥ ꯏꯕꯨꯡꯉꯣ, ꯃꯁꯤꯗꯒꯤ ꯍꯦꯛ ꯊꯣꯛꯈꯤꯕꯒ ꯑꯗꯨꯝ ꯈꯟꯗꯣꯛꯆꯔꯒꯦ꯫ ꯐꯔꯦ, ꯐꯔꯦ, ꯑꯉꯝꯕ꯫ ꯑꯗꯨꯗꯤ ꯅꯈꯣꯏꯁꯨ ꯅꯁꯥ ꯅꯁꯥꯒꯤ ꯅꯊꯧ ꯐꯖꯅ ꯇꯧꯖꯔꯨꯔꯣ꯫ ꯍꯣꯏ, ꯃꯖꯥ ꯏꯕꯨꯡꯉꯣ, ꯅꯅꯥꯏ ꯑꯩꯈꯣꯏ ꯑꯃꯨꯛ ꯊꯣꯛꯆꯔꯨꯈꯤꯒꯦ꯫ ꯏꯅꯥꯎ ꯉꯥꯟꯕ, ꯅꯍꯥꯛꯇꯤ ꯃꯤꯀꯨꯞ ꯑꯃꯇ ꯉꯥꯏꯈꯣ꯫ ꯇꯥꯃꯣꯆꯧ, ꯅꯅꯥꯎ ꯀꯧꯕꯤꯕꯕꯨ ꯀꯔꯤ ꯑꯃꯨꯛ ꯇꯥꯛꯄꯤꯒꯗꯕ? ꯁꯨꯝꯗꯧꯕꯅꯤ꯫ ꯍꯌꯦꯡꯁꯤ ꯑꯩꯅ ꯃꯐꯝ ꯑꯁꯤꯗꯒꯤ ꯆꯠꯈ꯭ꯔꯕ ꯃꯇꯨꯡꯗ ꯃꯤꯀꯨꯞ ꯅꯥꯍꯨꯝ ꯆꯤꯡꯅ ꯅꯍꯥꯛꯅ ꯂꯩꯒꯗꯕꯅꯤ꯫ ꯃꯇꯝ ꯑꯃ ꯍꯦꯛꯇꯗ ꯌꯦꯛꯅꯕ ꯂꯥꯟꯃꯤꯁꯤꯡ ꯑꯁꯤꯅ ꯃꯈꯣꯏꯅ ꯑꯩꯈꯣꯏꯕꯨ ꯂꯥꯟꯗꯥꯔꯛꯄ ꯌꯥꯏ꯫ ꯍꯣꯏ, ꯅꯅꯥꯎ ꯐꯖꯅ ꯆꯦꯛꯁꯤꯟꯅ ꯂꯩꯒꯦ꯫ ꯑꯗꯨꯒ ꯁꯅꯥ ꯂꯨꯄꯥꯁꯤꯡ ꯕꯣꯔꯥꯗ ꯍꯥꯞꯆꯤꯟꯗꯅ ꯊꯝꯂꯤꯕ ꯈꯔ ꯂꯩꯔꯤꯕꯗꯣ ꯑꯊꯨꯕ ꯃꯇꯝꯗ ꯍꯥꯞꯆꯤꯜꯂꯒ ꯊꯝꯃꯨ꯫ ꯍꯌꯦꯡ ꯑꯩꯈꯣꯏꯒꯤ ꯄꯥꯕꯅ ꯍꯜꯋꯥꯏꯁꯤ ꯍꯦꯛ ꯍꯥꯏꯔꯛꯄ ꯃꯇꯝ ꯑꯗꯨꯗ ꯁꯠ ꯁꯠ ꯍꯥꯞꯆꯤꯜꯂꯒ ꯄꯨꯈꯤꯅꯕ꯫ ꯍꯣꯏ ꯇꯥꯃꯣꯆꯧ, ꯅꯅꯥꯎ ꯂꯥꯟꯃꯤꯁꯤꯡꯗ ꯌꯥꯊꯪ ꯄꯤꯔꯒ ꯍꯥꯞꯍꯜꯂꯒꯦ꯫ ꯐꯔꯦ ꯐꯔꯦ, ꯊꯣꯛꯆꯔꯨꯔꯣ꯫ ꯂꯥꯟꯃꯤꯁꯤꯡꯅ ꯀꯔꯤ ꯀꯔꯤ ꯍꯥꯏꯕꯗꯣ ꯅꯍꯥꯛꯅ ꯀꯨꯞꯅ ꯌꯦꯡꯁꯤꯜꯂꯨ꯫ ꯐꯒꯅꯤ ꯇꯥꯃꯣꯆꯧ, ꯅꯅꯥꯎ ꯊꯣꯛꯆꯔꯨꯈꯤꯒꯦ ꯑꯗꯨꯗꯤ꯫ ꯑꯁꯤ ꯍꯥꯏꯔꯒ ꯉꯥꯟꯕ ꯑꯗꯨ ꯊꯣꯛꯈꯤꯔꯝꯃꯤ꯫ ꯑꯗꯨꯒ ꯀꯪꯂꯩ ꯉꯥꯛꯄꯗꯤ ꯃꯄꯥ ꯅꯤꯡꯊꯧꯅ ꯃꯌꯨꯝꯗ ꯍꯜꯋꯥꯏꯈ꯭ꯔꯣ ꯍꯥꯏꯅ ꯍꯥꯏꯔꯛꯄ ꯑꯁꯤꯗ ꯃꯊꯃꯣꯏꯗ ꯌꯥꯝꯅ ꯍꯔꯥꯎꯕ ꯄꯣꯛꯆꯔꯝꯃꯤ꯫ ꯃꯊꯪꯒꯤ ꯅꯨꯃꯤꯠꯅꯤ꯫ ꯑꯌꯨꯛꯀꯤ ꯆꯉꯟ ꯆꯥꯊꯣꯛꯅꯔꯕ ꯃꯇꯨꯡ, ꯀꯪꯂꯩ ꯉꯥꯛꯄ ꯑꯗꯨ ꯆꯠꯅꯕꯒꯤꯗꯃꯛ ꯃꯐꯤ ꯃꯔꯣꯜ ꯂꯣꯏꯁꯤꯟꯕ ꯂꯣꯏꯔꯗꯨꯅ, ꯃꯥꯒ ꯆꯠꯃꯤꯟꯅꯒꯗꯕ ꯂꯥꯟꯃꯤꯁꯤꯡ ꯑꯗꯨꯒꯤ ꯃꯅꯥꯛꯇ ꯆꯪꯉꯛꯂꯝꯃꯤ꯫ ꯂꯥꯟꯃꯤꯁꯤꯡ, ꯑꯩꯈꯣꯏꯒꯤ ꯆꯠꯄꯗ ꯌꯥꯎꯒꯗꯕ ꯂꯥꯟꯃꯤ ꯇꯦꯡꯒꯣꯜ ꯑꯃꯒꯤ ꯂꯥꯟꯃꯤꯁꯤꯡꯗꯨ ꯂꯣꯏꯅ ꯁꯨꯔꯕ ꯅꯠꯇ꯭ꯔꯣ? ꯍꯣꯏ, ꯃꯆꯥ ꯏꯕꯨꯡꯉꯣ, ꯂꯣꯏꯅ ꯁꯨꯖꯔꯦ꯫ ꯃꯆꯥ ꯏꯕꯨꯡꯉꯣ, ꯅꯅꯥꯏꯅ ꯂꯥꯟꯃꯤ 300 ꯑꯗꯨꯕꯨ ꯈꯜꯂꯒ ꯄꯨꯖꯔꯛꯑꯦ ꯁꯤꯗ꯫ ꯑꯉꯝꯕ ꯄꯣꯏꯔꯩꯈꯣꯝꯕ, ꯌꯥꯝꯅ ꯐꯔꯦ꯫ ꯑꯗꯣ, ꯂꯥꯟꯃꯤꯁꯤꯡ ꯑꯁꯤꯕꯨ ꯍꯜꯋꯥꯏꯅꯅꯕ ꯄꯣꯠ ꯆꯩ ꯌꯣꯝꯕ ꯂꯣꯏꯅꯔꯕ ꯅꯠꯇ꯭ꯔꯣ? ꯍꯣꯏ, ꯃꯆꯥ ꯏꯕꯨꯡꯉꯣ, ꯄꯣꯠ ꯆꯩ ꯌꯣꯝꯕ ꯂꯣꯏꯅ ꯂꯣꯏꯖꯔꯦ꯫ ꯌꯥꯡꯒꯣꯏ ꯁꯒꯣꯜ ꯃꯊꯛꯇ ꯂꯣꯏꯅ ꯍꯥꯞꯄꯒ ꯊꯝꯍꯜꯂꯝꯃꯦ, ꯃꯆꯥ ꯏꯕꯨꯡꯉꯣ꯫ ꯑꯗꯨꯗꯤ ꯑꯩꯈꯣꯏ ꯈꯣꯡꯁꯥꯟꯅꯕ ꯇꯧꯔꯒꯦ, ꯑꯉꯝꯕ꯫ ꯑꯉꯝꯕꯁꯨ ꯅꯤꯡꯊꯤꯅ ꯃꯇꯝ ꯈꯔꯗꯤ ꯂꯩꯍꯧꯈꯣꯀꯣ꯫ ꯍꯣꯏ, ꯃꯆꯥ ꯏꯕꯨꯡꯉꯣ꯫ ꯑꯁꯨꯝꯅ ꯀꯪꯂꯩ ꯉꯥꯛꯄ ꯑꯃꯗꯤ ꯂꯥꯟꯃꯤꯁꯤꯡ ꯑꯗꯨ ꯕꯂꯀꯥ ꯁꯅꯥ ꯀꯣꯅꯨꯡ ꯊꯥꯗꯣꯛꯇꯨꯅ ꯈꯦꯜꯇꯥ ꯂꯩꯕꯥꯛ ꯇꯝꯅ ꯆꯠꯈꯤꯔꯝꯃꯤ꯫ ꯃꯈꯣꯏꯅ ꯆꯠꯈꯤꯕ ꯑꯗꯨꯕꯨ ꯌꯦꯡꯍꯧꯔꯗꯨꯅ ꯄꯣꯏꯔꯩꯈꯣꯝꯕ ꯑꯗꯨ ꯃꯆꯤꯟꯗ ꯅꯨꯡꯉꯥꯏꯇꯅ ꯁꯣꯜꯍꯧꯏ꯫ ꯑꯩꯁꯨ ꯏꯔꯩꯕꯥꯛ ꯏꯔꯝꯗꯝꯗ ꯍꯜꯋꯥꯏꯅꯤꯡꯉꯦ ꯇꯧꯔꯤꯁꯦ꯫ ꯃꯆꯥ ꯏꯕꯨꯡꯉꯣ ꯍꯣꯏꯅ ꯁꯨꯃꯥꯏꯅ ꯍꯜꯋꯥꯏꯈꯤꯕ ꯑꯁꯤ ꯎꯕ ꯑꯁꯤꯗ ꯃꯊꯨꯝ ꯃꯔꯥꯡ ꯏꯍꯧꯗ ꯍꯧꯔꯦ꯫ ꯌꯨꯝꯁꯦ ꯈꯪꯅꯤꯡ ꯅꯤꯡꯁꯤꯡꯍꯜꯂꯦ ꯇꯧꯔꯤꯁꯦ꯫ ꯅꯨꯃꯤꯗꯥꯡ ꯋꯥꯏꯔꯝꯅꯤ꯫ ꯃꯝꯂꯤ ꯃꯝꯂꯤ ꯇꯧꯔꯛꯄꯒꯤ ꯃꯇꯝ ꯑꯁꯤꯗ ꯀꯪꯂꯩ ꯉꯥꯛꯄ ꯑꯃꯗꯤ ꯂꯥꯟꯃꯤꯁꯤꯡ ꯃꯈꯣꯏ ꯑꯗꯨ ꯍꯧꯖꯤꯛ ꯈꯦꯜꯇꯥ ꯂꯩꯕꯥꯛ ꯌꯧꯔꯛꯂꯗꯨꯅ ꯁꯅꯥ ꯀꯣꯅꯨꯡ ꯃꯅꯨꯡꯗ ꯆꯪꯉꯛꯂꯝꯃꯤ꯫ ꯑꯗꯨꯒ ꯁꯒꯣꯜꯁꯪꯗ ꯃꯁꯥ ꯃꯁꯥꯒꯤ ꯁꯒꯣꯜꯁꯤꯡ ꯊꯝꯃꯝꯃꯒ ꯃꯄꯥ ꯅꯤꯡꯊꯧꯒꯤ ꯃꯅꯥꯛꯇ ꯄꯥꯈꯣꯟꯂꯣꯏ ꯂꯥꯟꯃꯤ 10 ꯑꯗꯨꯒ ꯄꯨꯟꯅ ꯆꯪꯃꯤꯟꯅꯔꯛꯂꯝꯃꯤ꯫ ꯏꯅꯤꯡꯊꯧ, ꯅꯅꯥꯏ ꯑꯩꯈꯣꯏꯅ ꯁꯅꯥ ꯈꯨꯌꯥꯈꯥꯗ ꯄꯨꯅꯦꯝꯖꯔꯤꯗꯣ, ꯅꯅꯥꯏ ꯑꯩꯈꯣꯏ ꯃꯆꯥ ꯏꯕꯨꯡꯉꯣ ꯑꯍꯟꯒ ꯄꯨꯟꯅ ꯂꯥꯛꯆꯔꯦꯗꯣ꯫ ꯐꯔꯦ, ꯐꯔꯦ꯫ ꯊꯕꯛ ꯑꯃ ꯁꯤꯟꯅꯕꯗ ꯅꯊꯨꯟ ꯅꯌꯥ ꯌꯥꯡꯅ ꯇꯧꯕꯒꯤꯗꯃꯛ ꯅꯤꯡꯊꯧ ꯑꯩꯅ ꯍꯥꯏꯅꯤꯡꯉꯥꯏ ꯂꯩꯇꯅ ꯊꯥꯒꯠꯂꯤꯀꯣ꯫ ꯏꯅꯤꯡꯊꯧꯅ ꯑꯗꯨꯒꯨꯝꯅ ꯆꯥꯟꯕꯤꯕ ꯑꯁꯦ ꯅꯅꯥꯏ ꯑꯩꯈꯣꯏꯒꯤꯗꯤ ꯂꯥꯏꯕꯛ ꯌꯥꯝꯅ ꯐꯕꯅꯤ꯫ ꯐꯔꯦ, ꯐꯔꯦ꯫ ꯂꯥꯟꯃꯤꯁꯤꯡ, ꯄꯣꯊꯥꯖꯔꯨꯔꯣ꯫ ꯐꯒꯅꯤ, ꯏꯅꯤꯡꯊꯧ꯫ ꯄꯥꯕ, ꯅꯆꯥ ꯍꯥꯟꯅ ꯌꯨꯝꯗ ꯍꯜꯋꯥꯏꯒꯗꯧꯔꯤꯕ ꯑꯁꯤꯕꯨ ꯑꯩꯈꯣꯏ ꯂꯦꯝꯍꯧꯔꯤꯕ ꯂꯩꯕꯥꯛ ꯑꯅꯤ ꯑꯗꯨꯕꯨ ꯂꯧꯁꯤꯜꯂꯔꯣꯏꯗ꯭ꯔꯣ? ꯀꯪꯂꯩ, ꯂꯧꯁꯤꯜꯂꯔꯣꯏꯒꯦ ꯈꯜꯂꯦ꯫ ꯑꯩꯈꯣꯏꯅ ꯂꯥꯟ ꯇꯥꯁꯜꯂꯒ ꯂꯦꯞꯄ ꯂꯩꯇꯅ ꯃꯔꯤ ꯃꯔꯤ ꯂꯧꯁꯤꯜꯍꯧꯗ꯭ꯔꯕꯅꯤꯅ, ꯍꯧꯖꯤꯛ ꯂꯥꯟ ꯇꯥꯁꯜꯂꯒ ꯂꯧꯁꯤꯟꯅꯕ ꯍꯣꯠꯅꯕ ꯍꯥꯏꯕꯁꯦ ꯑꯩꯈꯣꯏꯗ ꯃꯥꯏꯊꯤꯅꯤꯡꯉꯥꯏ ꯃꯆꯥꯛ ꯑꯣꯏꯅꯤ꯫ ꯄꯥꯕ, ꯑꯗꯨꯗꯤ ꯄꯥꯕꯒꯤ ꯅꯣꯡꯆꯨꯞ ꯂꯩꯄꯥꯛꯁꯤꯡ ꯑꯁꯤ ꯂꯧꯁꯤꯟꯕꯒꯤ ꯄꯥꯟꯗꯝ ꯑꯗꯨꯗꯤ ꯀꯔꯝ ꯇꯧꯕ? ꯀꯪꯂꯩ, ꯄꯥꯕꯒꯤ ꯄꯥꯟꯗꯝꯗꯤ ꯂꯣꯏꯅꯃꯛ ꯂꯧꯁꯤꯟꯗ꯭ꯔꯕꯁꯨ ꯌꯥꯏ꯫ ꯅꯣꯡꯆꯨꯞ ꯂꯩꯕꯥꯛꯁꯤꯡ ꯑꯁꯤꯒꯤ ꯂꯩꯕꯥꯛ ꯑꯅꯤ ꯃꯥꯏ ꯄꯥꯛꯅ ꯂꯧꯁꯤꯜꯂꯕꯅꯤꯅ ꯑꯄꯦꯟꯕ ꯍꯥꯏꯕꯗꯨ ꯑꯣꯏꯔꯦꯅꯦ꯫ ꯄꯥꯕ, ꯄꯥꯕꯒꯤ ꯑꯄꯦꯟꯕ ꯑꯣꯏꯕꯤꯔꯕꯗꯤ ꯅꯆꯥ ꯑꯩꯈꯣꯏꯒꯤꯁꯨ ꯑꯄꯦꯟꯕꯅꯤ꯫ ꯑꯗꯨꯒ ꯅꯣꯏꯅ ꯍꯦꯛ ꯍꯜꯋꯥꯏꯈꯤꯕꯒ ꯅꯪꯒꯤ ꯍꯩꯅꯕꯤ ꯂꯝ ꯆꯠꯂꯒ ꯁꯥ ꯇꯥꯟꯕ ꯆꯠꯊꯣꯛꯄꯗꯣ ꯇꯧꯔꯅꯨꯀꯣ꯫ ꯑꯩꯈꯣꯏ ꯍꯜꯋꯥꯏꯔꯛꯇ꯭ꯔꯤ ꯐꯥꯎꯕ ꯂꯩꯕꯥꯛ ꯑꯗꯣ ꯅꯤꯡꯊꯤꯅ ꯌꯦꯡꯁꯤꯜꯂꯒ ꯂꯩꯔꯝꯒꯗꯕꯅꯤ꯫ ꯍꯣꯏ ꯄꯥꯕ, ꯅꯆꯥ ꯄꯥꯕꯅ ꯍꯜꯋꯥꯏꯔꯛꯇ꯭ꯔꯤꯕ ꯐꯥꯎꯕ ꯑꯩꯈꯣꯏꯒꯤ ꯂꯩꯕꯥꯛ ꯑꯗꯨꯕꯨ ꯅꯤꯡꯊꯤꯅ ꯉꯥꯛ ꯁꯦꯟꯗꯨꯅ ꯂꯩꯖꯔꯝꯒꯦ꯫ ꯑꯗꯣ ꯕꯂꯀꯥ ꯂꯩꯕꯥꯛꯀꯤꯗꯤ ꯅꯅꯥꯎ ꯄꯉꯥꯟꯕꯗ ꯁꯤꯟꯅꯔꯝꯃꯕ ꯅꯠꯇ꯭ꯔꯣ? ꯍꯣꯏ ꯄꯥꯕ, ꯂꯣꯏꯅ ꯁꯤꯟꯅꯖꯔꯝꯂꯦ, ꯂꯥꯡꯖꯤꯡ ꯄꯨꯔꯦꯜꯒꯤ ꯐꯝ ꯑꯗꯨꯁꯨ ꯌꯥꯎꯅ꯫ ꯀꯔꯤꯒꯤ ꯂꯥꯡꯖꯤꯡ ꯄꯨꯔꯦꯜꯒꯤ ꯐꯝ ꯑꯗꯨꯗꯤ ꯁꯤꯟꯅꯔꯝꯂꯤꯕ? ꯄꯥꯕ, ꯑꯩꯅ ꯄꯥꯏꯔꯕꯁꯨ ꯏꯅꯥꯎ ꯉꯥꯟꯕꯅ ꯄꯥꯏꯔꯕꯁꯨ ꯆꯞ ꯃꯥꯟꯅꯩꯗ꯫ ꯅꯆꯥꯅ ꯃꯗꯨ ꯈꯜꯂꯒ ꯁꯤꯟꯅꯖꯔꯝꯕꯅꯤ꯫ ꯐꯔꯦ, ꯐꯔꯦ, ꯑꯗꯨꯗꯤ ꯄꯣꯊꯥꯖꯔꯨꯔꯣ ꯐꯖꯅ꯫ ꯐꯒꯅꯤ ꯄꯥꯕ꯫ ꯊꯣꯉꯝꯕꯅ ꯃꯆꯥꯅꯨꯄꯥ ꯉꯥꯟꯕꯗ ꯀꯪꯂꯩ ꯉꯥꯛꯄꯅ ꯂꯥꯡꯖꯤꯡ ꯄꯨꯔꯦꯜꯒꯤ ꯐꯝ ꯁꯤꯟꯅꯔꯝꯃꯤ ꯍꯥꯏꯕ ꯑꯁꯤꯗ ꯀꯔꯤꯁꯨ ꯍꯥꯏꯗ꯭ꯔꯤꯕ ꯑꯁꯤ ꯃꯆꯥꯅꯨꯄꯥ ꯑꯅꯤ ꯑꯁꯤꯒꯤ ꯃꯇꯤꯛ ꯃꯒꯨꯟ ꯃꯊꯧꯅꯥ ꯆꯞ ꯃꯥꯟꯅꯕ ꯑꯁꯤꯅꯅꯤ꯫ ꯃꯔꯝ ꯑꯁꯤꯅ ꯂꯥꯡꯖꯤꯡ ꯄꯨꯔꯦꯜ ꯑꯁꯤ ꯑꯃꯅ ꯑꯣꯏꯔꯁꯨ ꯑꯃꯅ ꯑꯣꯏꯔꯁꯨ ꯀꯔꯤꯁꯨ ꯀꯥꯏꯗꯦ ꯈꯜꯂꯤꯕꯅꯤ꯫ ꯃꯖꯥ ꯏꯕꯨꯡꯉꯣ, ꯀꯪꯂꯩ ꯉꯥꯛꯄ ꯑꯗꯨ ꯅꯨꯄꯤ ꯂꯥꯟꯃꯤꯁꯤꯡꯅ ꯂꯩꯔꯤꯕ ꯃꯐꯝ ꯑꯗꯨꯗ ꯂꯥꯛꯂꯗꯨꯅ ꯃꯃꯥ ꯆꯅꯨꯒꯤ ꯃꯅꯥꯛꯇ ꯆꯪꯉꯛꯂꯒ ꯐꯝꯊꯔꯝꯃꯤ꯫ ꯏꯃꯥ ꯍꯣꯏꯗꯤ ꯆꯥꯛ ꯆꯥꯅꯔꯕꯣ? ꯆꯥꯅꯔꯦ꯫ ꯆꯥꯛ ꯇꯣꯛꯄꯒꯅꯦ ꯑꯩꯈꯣꯏꯈꯩ ꯍꯪꯆꯤꯠ ꯂꯥꯡꯕ ꯑꯣꯏꯅ ꯁ꯭ꯋꯥꯏꯁꯤꯗ ꯁꯨꯝ ꯐꯝꯃꯝꯃꯤꯅꯦ꯫ ꯑꯗꯣ ꯃꯆꯥ ꯏꯕꯨꯡꯉꯣꯍꯣꯏꯗꯤ ꯍꯌꯦꯡ ꯏꯔꯝꯗꯝꯗ ꯍꯟꯋꯥꯏꯔꯒꯅꯤ꯫ ꯂꯥꯏꯕꯛ ꯌꯥꯝꯅ ꯐꯩꯗ꯫ ꯏꯗꯣꯝꯆꯥ, ꯂꯥꯏꯕꯛ ꯐꯩ ꯍꯥꯏꯒꯗ꯭ꯔꯥ, ꯐꯠꯇꯦ ꯍꯥꯏꯒꯗ꯭ꯔꯥ ꯈꯪꯗ꯭ꯔꯦꯗ ꯏꯗꯣꯝꯆꯥ꯫ ꯑꯩꯈꯣꯏ ꯄꯥꯕꯅ ꯑꯩꯕꯨ ꯍꯥꯟꯅ ꯏꯔꯝꯗꯝꯗ ꯍꯜꯋꯥꯏꯈ꯭ꯔꯣ ꯇꯥꯛꯄꯤꯔꯛꯄ ꯑꯁꯤ꯫ ꯃꯆꯥ ꯏꯕꯨꯡꯉꯣ ꯈꯛꯇ ꯅꯠꯇꯦ ꯂꯥꯏꯕꯛ ꯐꯔꯤꯕꯁꯤ, ꯃꯆꯥ ꯏꯕꯨꯡꯉꯣꯒ ꯆꯠꯃꯤꯟꯅꯔꯤꯕ ꯂꯥꯟꯃꯤꯁꯤꯡ ꯑꯗꯨꯁꯨꯅꯤ꯫ ꯃꯥꯅꯦ, ꯃꯥꯅꯦ, ꯏꯗꯣꯝꯆꯥ꯫ ꯑꯗꯣ ꯏꯗꯣꯝꯆꯥꯁꯨ ꯌꯨꯝꯗ ꯍꯜꯋꯥꯏꯅꯤꯡꯕ ꯃꯥꯜꯂꯤꯗ꯫ ꯃꯆꯥ ꯏꯕꯨꯡꯉꯣ, ꯍꯜꯋꯥꯏꯅꯤꯡꯗ꯭ꯔꯕꯗꯤ ꯀꯔꯤꯅꯣꯗ? ꯌꯨꯝꯕꯨ ꯅꯨꯡꯁꯤꯗꯕ ꯀꯅꯥꯕꯨ ꯂꯩꯔꯤꯕꯒꯦꯅꯦ ꯃꯥꯂꯦꯝꯁꯤꯗ? ꯍꯣꯏ, ꯑꯗꯨꯕꯨꯗꯤ ꯆꯨꯝꯕ ꯏꯗꯣꯝꯆꯥ꯫ ꯌꯨꯝꯒꯤ ꯅꯨꯡꯁꯤꯕꯁꯤ ꯂꯥꯞꯂ ꯂꯥꯞꯂꯒ ꯍꯦꯜꯂꯦ ꯍꯥꯏꯅꯔꯤꯕꯅꯤ꯫ ꯏꯕꯨꯡꯉꯣ, ꯍꯌꯦꯡ ꯁꯅꯥ ꯀꯣꯅꯨꯡ ꯌꯧꯕꯒ ꯅꯆꯟꯅꯨꯄꯤ ꯂꯦꯝꯕꯤꯗꯣ ꯈꯔ ꯌꯦꯡꯁꯤꯜꯂꯨꯀꯣ꯫ ꯍꯣꯏ ꯏꯃꯥ, ꯁꯣꯏꯗꯅ ꯌꯦꯡꯁꯤꯟꯖꯔꯒꯦ꯫ ꯑꯗꯨꯒ ꯂꯩꯕꯥꯛꯁꯨ ꯐꯖꯅ ꯁꯦꯟꯅꯧꯀꯣ꯫ ꯑꯃꯨꯛ ꯅꯪꯒꯤ ꯍꯧꯅꯕꯤ ꯂꯝꯗ ꯁꯥ ꯇꯥꯟꯕ ꯑꯃꯨꯛ ꯆꯠꯈꯤꯅꯤ꯫ ꯑꯁ, ꯑꯩꯈꯣꯏ ꯏꯃꯥꯒ ꯄꯥꯕꯒꯁꯤꯅ ꯑꯁꯨꯃꯥꯏ ꯍꯦꯛꯇ ꯍꯥꯏꯔꯛꯀꯅꯤꯕ꯫ ꯑꯩꯁꯤꯕꯨ ꯃꯇꯥꯡ ꯃꯇꯝ ꯀꯔꯤꯃꯠꯇ ꯈꯪꯗꯕꯒꯤ ꯃꯑꯣꯡꯗ꯫ ꯑꯗꯣ ꯃꯆꯥ ꯏꯕꯨꯡꯉꯣ, ꯑꯩꯒꯤ ꯏꯆꯥꯅꯨꯄꯤ ꯑꯍꯟ ꯂꯥꯡꯂꯦꯟꯁꯨ ꯏꯆꯥ ꯂꯦꯝꯕꯤꯒ ꯄꯨꯟꯅ ꯂꯩꯍꯧꯕꯅꯤ꯫ ꯅꯆꯟ ꯂꯦꯝꯕꯤ ꯌꯦꯡꯕꯗ ꯑꯩꯒꯤ ꯏꯆꯥꯁꯨ ꯈꯔ ꯌꯥꯎꯕꯤꯌꯨꯀꯣ꯫ ꯏꯗꯣꯝꯆꯥ, ꯂꯣꯏꯅ ꯌꯦꯡꯁꯤꯜꯂꯒ ꯂꯣꯏꯔꯦꯗꯅ꯫ ꯃꯈꯣꯏꯅ ꯌꯥꯗ ꯌꯥꯗ꯭ꯔꯒꯅ ꯂꯤꯆꯩ ꯃꯔꯨ ꯑꯁꯥꯡꯕ ꯑꯗꯨꯅ ꯐꯨꯗꯔꯒ ꯁꯥꯟꯗꯔꯒ ꯂꯣꯏꯔꯦꯗꯅ, ꯏꯗꯣꯝꯆꯥ꯫ ꯐꯨ, ꯐꯨ, ꯂꯩꯁꯥꯕꯤ ꯐꯥꯔꯕ ꯅꯆꯟ ꯑꯅꯤꯗꯨꯗ꯫ ꯏꯕꯨꯡꯉꯣ, ꯅꯣꯏꯅ ꯍꯌꯦꯡ ꯍꯜꯋꯥꯏꯗꯧꯔꯤꯁꯤ ꯅꯄꯥꯕꯨꯡ ꯅꯤꯡꯊꯧꯅ ꯂꯝꯕꯤ ꯇꯥꯛꯄ ꯑꯌꯦꯛꯄꯗꯣ ꯄꯤꯔꯛꯑꯕꯣ? ꯍꯣꯏ, ꯏꯃꯥ꯫ ꯍꯧꯖꯤꯛ ꯆꯥꯛ ꯆꯥꯃꯤꯟꯅꯕꯗ ꯄꯤꯔꯦ꯫ ꯑꯗꯣ ꯐꯖꯅ ꯃꯨꯟꯅ ꯌꯦꯡꯂꯒ ꯆꯠꯂꯨꯀꯣ꯫ ꯂꯝꯕꯤꯗꯣ ꯁꯥꯡꯕ ꯈꯣꯡꯆꯠꯅꯤꯅ ꯑꯃꯨꯛ ꯁꯦꯔꯥꯟ ꯇꯨꯔꯥꯟ ꯆꯠꯄꯗ ꯀꯩ ꯃꯌꯥꯝ ꯂꯩꯕꯔꯣꯝꯗ ꯑꯃꯨꯛ ꯆꯪꯉꯨꯒꯅꯤ꯫ ꯍꯣꯏ, ꯏꯃꯥ꯫ ꯆꯠꯂꯣꯏꯗ꯫ ꯑꯩꯈꯣꯏ ꯄꯥꯕꯅ ꯅꯤꯡꯊꯤꯅ ꯄꯨꯝꯅꯃꯛ ꯂꯣꯏꯅ ꯇꯥꯛꯄꯤꯔꯦ꯫ ꯍꯣ, ꯑꯗꯨ ꯑꯣꯏꯔꯕꯁꯨ ꯆꯦꯛꯁꯤꯟꯅ ꯆꯠꯂꯨ꯫ ꯃꯔꯝꯗꯤ ꯂꯝꯕꯤ ꯑꯅꯤ ꯂꯩꯕꯅꯤ꯫ ꯑꯃꯅ ꯀꯩꯔꯦꯜ ꯀꯩꯖꯥꯎ ꯂꯩꯐꯝꯗꯣ ꯐꯥꯎꯔꯒ ꯆꯠꯄ, ꯑꯗꯨꯒ ꯑꯃꯅ ꯀꯩꯔꯦꯜ ꯀꯩꯖꯥꯎ ꯂꯩꯇꯕ ꯂꯝꯕꯤ ꯑꯃꯒ꯫ ꯑꯅꯤꯁꯤ ꯈꯛꯇꯅꯤ ꯑꯩꯈꯣꯏꯅ ꯆꯠꯊꯣꯛ ꯆꯠꯁꯤꯟ ꯌꯥꯔꯤꯁꯦ, ꯑꯇꯩꯗꯤ ꯂꯩꯇꯕꯅꯤ꯫ ꯍꯣꯏ, ꯏꯃꯥ꯫ ꯑꯗꯨꯕꯨ ꯅꯆꯥꯒꯤ ꯑꯣꯏꯅꯗꯤ ꯑꯍꯥꯟꯕꯅꯤ, ꯑꯁꯨꯝꯅ ꯂꯝꯕꯤ ꯇꯥꯛꯄ ꯑꯌꯦꯛꯄ ꯌꯦꯡꯂꯒ ꯆꯠꯀꯗꯧꯔꯤꯕ ꯑꯁꯤ, ꯏꯃꯥ꯫ ꯐꯖꯅꯗꯤ ꯌꯦꯡꯉꯒ ꯆꯠꯂꯨ꯫ ꯃꯐꯝꯗꯨꯗ ꯀꯩꯔꯦꯜ ꯀꯩꯖꯥꯎꯁꯤꯡꯗꯣ ꯌꯥꯝꯅ ꯆꯥꯎꯏ ꯍꯥꯏꯕꯅꯤ꯫ ꯃꯁꯤꯡꯁꯨ ꯌꯥꯝꯅ ꯂꯩꯌꯦꯁꯨ ꯍꯥꯏꯕꯅꯤ꯫ ꯅꯍꯥꯟꯋꯥꯏ ꯆꯍꯤ 15ꯒꯤ ꯃꯃꯥꯡꯗ ꯑꯩꯈꯣꯏꯒꯤ ꯏꯅꯤꯡꯊꯧꯍꯣꯏ ꯃꯈꯣꯏꯅ ꯅꯣꯡꯁꯥ ꯂꯥꯟꯃꯤꯁꯤꯡ ꯄꯨꯟꯅ ꯆꯠꯄꯗꯅꯦ, ꯑꯍꯥꯟꯕ ꯈꯣꯡꯆꯠꯀ ꯑꯣꯏꯔꯦ, ꯀꯩꯔꯦꯜ ꯀꯩꯖꯥꯎꯁꯤꯡꯗꯣ ꯊꯦꯡꯅꯗꯨꯅ ꯑꯀꯟꯕ ꯃꯑꯣꯡꯗꯅꯦ ꯂꯥꯟꯊꯦꯡꯅꯩ ꯍꯥꯏꯕꯅꯤ꯫ ꯑꯗꯨꯕꯨ ꯅꯣꯡꯁꯥ ꯂꯥꯟꯃꯤꯁꯤꯡꯒꯤ ꯃꯇꯤꯛ ꯃꯊꯧꯅꯥ ꯁꯥꯗ ꯂꯥꯟꯗ ꯐꯖꯅ ꯍꯩꯕ ꯉꯥꯛꯇꯅꯤꯅ ꯀꯩꯔꯦꯜ ꯀꯩꯖꯥꯎꯁꯤꯡꯗꯣ ꯃꯥꯏꯊꯤꯕ ꯄꯤꯈꯤꯕꯒꯤ ꯋꯥꯅꯤ꯫ ꯍꯣꯏ ꯏꯗꯣꯝꯆꯥ, ꯑꯩꯈꯣꯏ ꯄꯥꯕꯅꯁꯨ ꯃꯗꯨꯒꯤ ꯋꯥꯔꯤꯗꯣ ꯑꯩꯉꯣꯟꯗ ꯇꯠꯇꯅ ꯂꯤꯕꯤꯔꯤꯕꯅꯤ꯫ ꯃꯖꯥ ꯏꯕꯨꯡꯉꯣꯅꯁꯨ ꯍꯦꯟꯅ ꯈꯪꯂꯝꯂꯅꯤ ꯑꯗꯨꯗꯤ꯫ ꯂꯦꯝꯕꯤꯒꯤ ꯀꯩꯔꯦꯜ ꯀꯩꯖꯥꯎꯒꯤ ꯋꯥꯔꯤ ꯑꯁꯤꯗ ꯃꯅꯥꯛ ꯑꯗ꯭ꯋꯥꯏꯗ ꯂꯩꯕ ꯅꯨꯄꯤ ꯂꯥꯟꯃꯤꯁꯤꯡ ꯑꯗꯨ ꯃꯌꯥ ꯀꯥꯒꯩ ꯃꯨꯟꯅ ꯂꯣꯏꯅ ꯇꯥꯟꯅꯔꯝꯃꯤ꯫ ꯏꯕꯨꯡꯉꯣ, ꯍꯌꯦꯡ ꯍꯜꯋꯥꯏꯒꯗꯧꯔꯤꯕꯅꯤꯅ ꯉꯟꯅ ꯇꯨꯝꯊꯣꯛꯎꯔꯣꯗꯅ꯫ ꯍꯣꯏ ꯏꯃꯥ, ꯅꯆꯥ ꯇꯨꯝꯖꯔꯨꯔꯒꯦ꯫ ꯏꯗꯣꯝꯆꯥ, ꯅꯆꯥ ꯑꯃꯨꯛ ꯆꯪꯂꯨꯈꯤꯒꯦꯀꯣ꯫ ꯆꯪꯕꯤꯔꯣ ꯃꯖꯥ ꯏꯕꯨꯡꯉꯣ꯫ ꯃꯊꯪꯒꯤ ꯅꯨꯃꯤꯠꯅꯤ꯫ ꯅꯤꯡꯊꯧ ꯊꯣꯡꯉꯝꯕ ꯑꯃꯗꯤ ꯂꯩꯃꯔꯦꯟꯕꯤ ꯆꯅꯨ, ꯃꯈꯣꯏ ꯑꯅꯤꯗꯨ ꯃꯆꯥꯅꯨꯄꯥ ꯀꯪꯂꯩ ꯉꯥꯛꯄꯒꯤ ꯃꯅꯥꯛꯇ ꯂꯥꯛꯂꯝꯃꯤ꯫ ꯀꯪꯂꯩ, ꯏꯆꯥꯕꯨ ꯂꯣꯏꯔꯕꯣ? ꯂꯣꯏꯔꯗꯤ ꯄꯥꯕ ꯊꯤꯟꯗꯣꯛꯄꯤꯔꯒꯦ꯫ ꯍꯣꯏ ꯄꯥꯕ, ꯅꯆꯥ ꯄꯨꯝꯅꯃꯛ ꯂꯣꯏꯖꯔꯦ꯫ ꯑꯩꯁꯨ ꯊꯣꯛꯂꯒꯦ ꯇꯧꯖꯔꯝꯃꯤꯅꯤ ꯄꯥꯕ꯫ ꯂꯥꯟꯃꯤꯁꯤꯡꯁꯨ ꯃꯁꯥ ꯃꯁꯥꯒꯤ ꯌꯥꯡꯒꯣꯏ ꯁꯒꯣꯜ ꯃꯅꯥꯛꯇ ꯂꯣꯏꯅ ꯂꯩꯅꯔꯝꯂꯅꯤ꯫ ꯂꯥꯛꯑꯣ, ꯂꯥꯛꯑꯣ, ꯊꯣꯛꯂꯛꯑꯣ꯫ ꯕꯥ ꯍꯥꯟꯅ ꯊꯣꯛꯑꯦꯀꯣ꯫ ꯑꯁꯨꯝꯅ ꯃꯄꯥ ꯃꯆꯥ ꯃꯈꯣꯏ ꯑꯍꯨꯝ ꯑꯗꯨ ꯄꯨꯟꯅ ꯊꯣꯛꯂꯛꯂꯗꯨꯅ ꯂꯥꯟꯃꯤ ꯃꯌꯥꯝꯅ ꯂꯩꯔꯤꯕ ꯃꯥꯏꯀꯩꯔꯣꯝꯗ ꯂꯥꯛꯂꯝꯃꯤ꯫ ꯂꯥꯟꯃꯤꯁꯤꯡ ꯑꯗꯨꯁꯨ ꯅꯤꯡꯊꯧꯅ ꯊꯣꯛꯂꯛꯄ ꯑꯁꯤꯗ ꯃꯉꯛ ꯅꯣꯜꯂꯒ ꯏꯀꯥꯏ ꯈꯨꯝꯅꯕ ꯎꯠꯂꯛꯂꯝꯃꯤ꯫ ꯕꯥꯕꯥ, ꯏꯃꯥ, ꯑꯗꯨꯗꯤ ꯅꯆꯥ ꯑꯃꯨꯛ ꯆꯠꯆꯔꯨꯈꯤꯒꯦ꯫ ꯂꯥꯛꯑꯣ, ꯆꯪꯁꯤꯜꯂꯛꯑꯣ, ꯏꯃꯥ ꯃꯅꯝ ꯅꯝꯕꯤꯔꯒꯦ꯫ ꯑꯁꯤ ꯍꯥꯏꯔꯒ ꯃꯆꯥꯅꯨꯄꯥ ꯀꯪꯂꯩ ꯉꯥꯛꯄꯒꯤ ꯃꯀꯣꯛꯇ ꯃꯅꯝ ꯅꯝꯃꯒ ꯃꯈꯨꯠ ꯌꯦꯠ ꯊꯪꯕ ꯈꯨꯅꯝ ꯑꯗꯨꯗ ꯌꯥꯅ ꯑꯃꯨꯛ ꯆꯤꯛꯄꯤꯔꯝꯃꯤ꯫ ꯑꯗꯣ ꯀꯪꯂꯩ, ꯐꯖꯅ ꯅꯃꯤꯠ ꯅꯅꯥ ꯁꯤꯡꯅ ꯆꯠꯂꯨꯀꯣ꯫ ꯆꯠꯇꯧꯔꯤꯕ ꯂꯝꯕꯤꯗꯣ ꯆꯤꯡꯅꯨꯡ ꯃꯅꯨꯡ ꯉꯥꯛꯇꯅꯤ꯫ ꯍꯣꯏꯕ ꯏꯃꯥ, ꯑꯗꯨꯗꯤ ꯅꯆꯥ ꯑꯃꯨꯛ ꯆꯠꯆꯔꯨꯈꯤꯒꯦꯀꯣ ꯏꯃꯥ꯫ ꯍꯣꯏ, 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 ꯆꯦꯛꯁꯤꯟꯅ ꯆꯠꯂꯨꯀꯣ꯫ ꯑꯁꯨꯝꯅ ꯀꯪꯂꯩ ꯉꯥꯛꯄ ꯑꯗꯨ ꯃꯍꯥꯛꯀꯤ ꯌꯥꯡꯒꯣꯏ ꯁꯒꯣꯜꯗ ꯇꯣꯡꯈꯠꯂꯒ ꯆꯠꯄ ꯍꯧꯈꯤꯔꯝꯃꯤ꯫ ꯑꯗꯨꯒ ꯂꯥꯟꯃꯤꯁꯤꯡ ꯑꯗꯨꯁꯨ ꯀꯪꯂꯩ ꯉꯥꯛꯄꯒꯤ ꯃꯇꯨꯡꯗ ꯃꯔꯤ ꯃꯔꯤ ꯆꯠꯈꯤꯔꯝꯃꯤ꯫ ꯅꯨꯃꯤꯗꯥꯡꯒꯤ ꯃꯇꯝꯅꯤ꯫ ꯕꯂꯀꯥ ꯂꯩꯕꯥꯛꯀꯤ ꯁꯅꯥ ꯀꯣꯅꯨꯡꯗ ꯃꯖꯥ ꯏꯕꯨꯡꯉꯣ ꯉꯥꯟꯕ ꯑꯃꯗꯤ ꯂꯥꯟꯃꯤ ꯈꯔꯒ ꯄꯨꯜꯂꯒ ꯅꯨꯡꯉꯥꯏ ꯅꯨꯡꯉꯥꯏꯔꯕ ꯋꯥꯔꯤ ꯁꯥꯟꯅꯔꯗꯨꯅ ꯂꯩꯔꯝꯃꯤ꯫ ꯏꯇꯣꯟ ꯇꯣꯝꯊꯦ, ꯑꯩꯈꯣꯏꯁꯦ ꯍꯧꯖꯤꯛ ꯁꯨꯃꯥꯏꯅ ꯂꯩꯔꯤꯀꯥꯟꯗ ꯌꯦꯛꯅꯕ ꯂꯥꯟꯃꯤꯁꯤꯡꯅ ꯂꯥꯟ ꯇꯥꯁꯜꯂꯛꯀꯗꯕ ꯃꯥꯟꯕ꯭ꯔꯥ? ꯃꯖꯥ ꯏꯕꯨꯡꯉꯣ, ꯅꯇꯣꯟ ꯑꯩꯍꯥꯛꯀꯤ ꯋꯥꯈꯜꯗꯗꯤ ꯇꯥꯔꯛꯀꯗꯕ ꯃꯥꯟꯗꯦꯕꯨ꯫ ꯑꯗꯨꯕꯨ ꯃꯖꯥ ꯏꯕꯨꯡꯉꯣ, ꯑꯩꯈꯣꯏꯁꯤ ꯆꯦꯛꯁꯤꯟ ꯊꯧꯔꯥꯡ ꯂꯧꯔꯒ ꯂꯩꯕꯅꯗꯤ ꯃꯗꯨꯅꯗꯤ ꯆꯨꯝꯒꯅꯤ꯫ ꯃꯖꯥ ꯏꯕꯨꯡꯉꯣ, ꯅꯅꯥꯏ ꯂꯥꯛꯆꯔꯦ꯫ ꯅꯅꯥꯏꯕꯨ ꯀꯧꯕꯤꯕꯕꯨ ꯀꯔꯤ ꯁꯅꯥ ꯌꯥꯊꯪ ꯇꯥꯛꯄꯤꯒꯗꯕ? ꯑꯣ, ꯑꯉꯝꯕ ꯄꯣꯏꯔꯩꯈꯣꯝꯕ, ꯐꯝꯃꯨ, ꯐꯝꯃꯨ ꯍꯥꯟꯅ꯫ ꯅꯤꯡꯊꯤꯅ ꯐꯝꯃꯨ꯫ ꯑꯩꯅ ꯀꯧꯕꯗꯤ ꯑꯇꯩꯒꯤ ꯅꯠꯇꯦꯗ꯫ ꯑꯉꯝꯕ ꯄꯣꯏꯔꯩꯈꯣꯝꯕ, ꯉꯁꯤ ꯑꯍꯤꯡꯁꯦ ꯅꯪꯒꯤ ꯅꯣꯡꯁꯥ ꯂꯥꯟꯃꯤꯁꯤꯡꯅ ꯆꯥꯎꯈ꯭ꯔꯕ ꯁꯅꯥ ꯀꯣꯅꯨꯡ ꯑꯁꯤꯒꯤ ꯑꯀꯣꯏꯕꯗ ꯁꯤꯟꯕ ꯊꯨꯡꯅ ꯉꯁꯤꯗꯤ ꯃꯊꯧ ꯇꯧꯔꯣ꯫ ꯐꯒꯅꯤ ꯃꯖꯥ ꯏꯕꯨꯡꯉꯣ, ꯅꯅꯥꯏꯅ ꯐꯅꯕ ꯇꯧꯔꯒꯦꯗ꯫ ꯑꯗꯣ ꯑꯉꯝꯕꯅ ꯆꯠꯂꯨꯔꯤꯗꯨꯕꯨ ꯀꯥꯏꯗꯅꯣ? ꯃꯖꯥ ꯏꯕꯨꯡꯉꯣ, ꯅꯅꯥꯏ ꯑꯩꯈꯣꯏꯒꯤ ꯂꯥꯟꯃꯤ ꯑꯁꯣꯛꯄꯁꯤꯡ ꯂꯩꯕꯔꯣꯝꯗ ꯆꯪꯖꯔꯨꯕꯅꯤ꯫ ꯐꯩ, ꯐꯩ꯫ ꯈꯔ ꯈꯔ ꯆꯪꯉꯒ ꯌꯦꯡꯉꯨꯕꯗꯣ꯫ ꯑꯗꯣ ꯏꯇꯣꯟ, ꯍꯌꯦꯡ ꯍꯪꯆꯤꯠꯁꯦ ꯑꯩꯈꯣꯏ ꯁꯤꯗ ꯂꯩꯔꯤꯕ ꯂꯥꯟꯃꯤꯁꯤꯡ ꯑꯁꯣꯛꯄꯁꯤꯡꯁꯦ ꯈꯦꯜꯇꯥ ꯂꯩꯕꯥꯛꯇ ꯊꯤꯜꯂꯒ ꯊꯝꯃꯨꯕꯅ ꯐꯒꯅꯤꯗꯤ ꯈꯜꯂꯤ꯫ ꯍꯣꯏ, ꯍꯣꯏ, ꯃꯖꯥ ꯏꯕꯨꯡꯉꯣ꯫ ꯃꯖꯥ ꯏꯕꯨꯡꯉꯣꯅ ꯍꯥꯏꯕꯤꯔꯤꯕ ꯑꯗꯣ ꯑꯩꯍꯥꯛꯁꯨ ꯈꯟꯖꯔꯝꯂꯤꯕꯅꯤ꯫ ꯑꯗꯨꯗꯤ ꯂꯥꯟꯃꯤꯁꯤꯡꯁꯦ ꯀꯔꯤꯗ ꯍꯥꯞꯄꯒ ꯄꯨꯅꯤ? ꯁꯟ ꯀꯥꯡꯄꯣꯠꯁꯤꯡꯗ ꯍꯥꯞꯄꯒ ꯊꯤꯜꯂꯨꯕ ꯇꯥꯕꯅꯤꯅꯦ, ꯏꯇꯣꯟ꯫ ꯃꯖꯥ ꯏꯕꯨꯡꯉꯣ, ꯍꯌꯦꯡ ꯍꯪꯆꯤꯠ ꯊꯤꯜꯂꯨꯕ ꯍꯥꯏꯕ ꯑꯁꯦ ꯌꯥꯔꯣꯏ ꯍꯥꯏꯅ ꯈꯟꯖꯩꯗ꯫ ꯃꯔꯝꯗꯤ ꯂꯥꯟꯃꯤ ꯑꯁꯣꯛꯄꯁꯤꯡꯒꯤ ꯂꯩꯐꯝꯗ ꯍꯥꯟꯅ ꯁꯦꯝꯗꯕꯁꯨ ꯌꯥꯔꯣꯏ꯫ ꯑꯩꯈꯣꯏꯅ ꯈꯨꯗꯛꯇ ꯊꯤꯜꯂꯨꯕ ꯍꯥꯏꯕ ꯑꯁꯤꯁꯨ ꯑꯁꯣꯛꯄ ꯂꯥꯟꯃꯤꯁꯤꯡꯗ, ꯃꯈꯣꯏꯁꯤꯡꯗ ꯑꯋꯥꯕ ꯄꯤꯕ ꯑꯣꯏꯅ ꯊꯣꯛꯀꯅꯤ ꯈꯟꯖꯩꯗꯣ꯫ ꯏꯇꯣꯟꯒꯤ ꯋꯥꯐꯝꯁꯦ ꯆꯨꯝꯃꯤ꯫ ꯑꯗꯨꯅ ꯍꯌꯦꯡ ꯑꯁꯤ ꯁꯒꯣꯜ ꯂꯥꯟꯃꯤ ꯈꯔ ꯏꯅꯤꯡꯊꯧꯒꯤ ꯃꯅꯥꯛꯇ ꯄꯥꯎꯁꯦ ꯈꯪꯍꯜꯂꯨꯅꯕ ꯊꯥꯔꯁꯤ꯫ ꯍꯣꯏ, ꯍꯣꯏ, ꯃꯆꯥ ꯏꯕꯨꯡꯉꯣ, ꯃꯗꯨꯝꯅ ꯍꯦꯛꯇ ꯄꯥꯡꯊꯣꯛꯂꯁꯤ꯫ ꯑꯗꯣ ꯑꯩꯅ ꯑꯁꯣꯛꯄ ꯂꯥꯟꯃꯤꯁꯤꯡꯁꯦ ꯃꯐꯝ ꯑꯁꯤꯗ ꯊꯝꯅꯤꯡꯗ꯭ꯔꯤꯕꯁꯦ ꯑꯇꯩ ꯀꯔꯤꯝꯇꯒꯤ ꯅꯠꯇꯦ꯫ ꯌꯦꯛꯅꯕ ꯂꯥꯟꯃꯤꯁꯤꯡꯅ ꯑꯀꯟꯕ ꯃꯑꯣꯡꯗ ꯀꯔꯤꯒꯨꯝꯕ ꯂꯥꯟ ꯇꯥꯁꯤꯜꯂꯛꯂꯕꯗꯤ ꯑꯁꯣꯛꯄ ꯂꯥꯟꯃꯤꯁꯤꯡꯁꯦ ꯊꯩꯐꯝ ꯂꯩꯔꯣꯏ꯫ ꯑꯗꯨꯝ ꯄꯨꯟꯅ ꯁꯤꯃꯤꯟꯅꯒꯅꯤꯅ ꯈꯟꯖꯔꯤꯕꯅꯤ꯫ ꯑꯗꯨꯅ ꯁꯥꯐꯒꯗꯕ ꯉꯝꯈꯩ ꯃꯌꯥꯗ ꯀꯔꯤꯒꯨꯝꯕ ꯑꯩꯈꯣꯏꯅ ꯊꯝꯃꯒꯗꯤ ꯅꯣꯡꯆꯨꯞ ꯂꯩꯕꯥꯛ ꯑꯁꯤꯒꯤ ꯉꯝꯈꯩ ꯋꯥꯡꯃꯗ ꯆꯦꯟꯈꯤꯕ ꯌꯥꯏꯗꯅ꯫ ꯃꯆꯥ ꯏꯕꯨꯡꯉꯣꯅ ꯍꯥꯏꯕꯤꯔꯤꯕꯗꯣ ꯌꯥꯝꯅ ꯆꯨꯝꯃꯤ꯫ ꯑꯩꯈꯣꯏ ꯁꯤꯗꯒꯤ ꯆꯦꯟꯊꯣꯛꯄ ꯍꯥꯏꯕꯁꯦ ꯋꯥꯒꯅꯤ꯫ ꯀꯔꯤꯒꯨꯝꯕ ꯆꯦꯟꯊꯣꯛꯂꯒꯁꯨ ꯐꯪꯗ꯭ꯔꯤꯐꯥꯎ ꯑꯗꯨꯝ ꯃꯈꯣꯏꯅ ꯇꯥꯟꯅꯔꯛꯀꯅꯤ꯫ ꯃꯈꯣꯏꯒꯤꯗꯤ ꯅꯣꯡꯆꯨꯞ ꯂꯩꯕꯥꯛ ꯃꯅꯨꯡꯅꯤꯅ꯫ ꯃꯥꯅꯦ, ꯃꯥꯅꯦ꯫ ꯑꯗꯨꯃꯗꯤ ꯁꯣꯏꯗ꯭ꯔꯕꯅꯦ, ꯑꯉꯝꯕ꯫ ꯑꯗꯣ ꯑꯩꯈꯣꯏꯒꯤ ꯑꯉꯝꯕ ꯃꯆꯥ ꯏꯕꯨꯡꯉꯣ ꯑꯍꯟꯅ ꯄꯨꯈꯤꯕ ꯂꯥꯟꯃꯤ 300 ꯑꯗꯨꯗ ꯑꯩꯈꯣꯏꯁꯨ ꯀꯔꯤꯒꯨꯝꯕ ꯈꯜꯂꯝꯕ ꯊꯣꯛꯂꯕꯗꯤ ꯅꯨꯡꯉꯥꯏꯒꯗꯕꯅꯤꯗ ꯇꯧꯔꯤꯁꯦ꯫ ꯑꯦ, ꯏꯇꯣꯟꯗꯤ ꯌꯨꯝꯗ ꯍꯜꯋꯥꯏ ꯅꯤꯡꯉꯕꯅꯦ? ꯍꯜꯋꯥꯏ ꯅꯤꯡꯉꯗꯤ ꯀꯣꯛ ꯑꯩꯉꯣꯟꯗ ꯑꯗꯨꯝ ꯍꯥꯏꯔꯛꯄ ꯌꯥꯕꯗꯨꯗ꯫ ꯑꯦꯍꯦ, ꯑꯉꯝꯕ, ꯃꯗꯨꯗꯤ ꯀꯅꯥꯅ ꯈꯪꯒꯅꯤ? ꯑꯉꯝꯕꯅ ꯑꯃꯨꯛ ꯌꯥꯔꯣꯏ ꯍꯥꯏꯔꯛꯂꯕꯗꯤ ꯃꯗꯨꯒꯤ ꯇꯧꯕꯅꯤꯗ, ꯍꯥꯏꯔꯛꯇꯕꯅꯤ꯫ ꯑꯗꯨꯗꯤ ꯃꯊꯪꯗ ꯑꯩꯈꯣꯏꯒ ꯄꯨꯟꯅ ꯍꯜꯋꯥꯏꯃꯤꯟꯅꯔꯁꯤ꯫ ꯆꯥꯅꯤꯡꯉꯝꯃꯅꯤ ꯏꯇꯥꯎꯗꯤ꯫ ꯏꯇꯥꯎꯒꯤ ꯂꯣꯏꯅꯕꯤ ꯂꯦꯝꯕꯤ ꯈꯦꯜꯇꯥ ꯂꯩꯕꯥꯛꯇ ꯂꯩꯈ꯭ꯔꯕꯅꯤꯅ꯫ ꯑꯗꯨ ꯑꯩꯈꯣꯏꯒꯤ ꯏꯇꯥꯎ ꯅꯤꯡꯊꯧꯁꯨ ꯋꯥ ꯈꯪꯃꯟꯗꯦꯀꯣ꯫ ꯏꯇꯥꯎ ꯂꯦꯝꯕ, ꯅꯪꯒꯤꯗꯣ ꯑꯃꯨꯛ ꯍꯧꯔꯛꯑꯕ? ꯃꯩꯍꯨꯝꯁꯤꯅ ꯁꯠꯂꯒ ꯀꯜꯂꯛꯀꯅꯤꯅ ꯑꯗꯩꯗꯤ꯫ ꯑꯁꯦꯡꯕ ꯍꯥꯏꯔꯕꯅꯤꯅ ꯃꯤ ꯑꯃꯗꯤ ꯁꯥꯎꯔꯛꯑꯦ ꯇꯨ꯫ ꯑꯣ, ꯑꯗꯨ ꯌꯧꯔꯗꯤꯅꯦ, ꯅꯪꯅ ꯈꯟꯅꯤꯡꯕ ꯈꯜꯂꯣ꯫ ꯋꯥꯔꯤꯁꯨ ꯅꯨꯡꯉꯥꯏꯔꯤ꯫ ꯏꯇꯣꯟ ꯍꯣꯏ, ꯅꯈꯣꯏ ꯆꯥꯛ ꯆꯥꯊꯣꯛꯅꯔꯨꯔꯣ꯫ ꯆꯥꯛ ꯆꯥꯕ ꯌꯥꯔꯕ ꯃꯥꯜꯂꯦ꯫ ꯃꯊꯪꯒꯤ ꯅꯨꯃꯤꯠꯅꯤ꯫ ꯃꯆꯥ ꯏꯕꯨꯡꯉꯣ ꯉꯥꯟꯕꯅ ꯂꯥꯟꯃꯤ 10 ꯃꯍꯥꯛꯀꯤ ꯃꯅꯥꯛꯇ ꯀꯧꯁꯤꯜꯂꯗꯨꯅ ꯈꯦꯜꯇꯥ ꯂꯩꯕꯥꯛꯇ ꯃꯄꯥ ꯅꯤꯡꯊꯧꯒꯤ ꯃꯅꯥꯛꯇ ꯊꯥꯅꯕꯒꯤꯗꯃꯛ ꯋꯥꯔꯣꯜ ꯁꯥꯟꯅꯔꯗꯨꯅ ꯆꯠꯅꯕ ꯌꯥꯊꯪ ꯄꯤꯔꯝꯃꯤ꯫ ꯂꯥꯟꯃꯤ 10 ꯑꯗꯨꯁꯨ ꯃꯖꯥ ꯏꯕꯨꯡꯉꯣ ꯉꯥꯟꯕꯒꯤ ꯃꯅꯥꯛꯇꯒꯤ ꯊꯣꯛꯂꯛꯂꯗꯨꯅ ꯌꯥꯡꯒꯣꯏ ꯁꯒꯣꯜ ꯊꯧꯔꯗꯨꯅ ꯈꯣꯡꯁꯥꯟꯈꯤꯔꯝꯃꯤ꯫ ꯂꯥꯟꯃꯤ 10 ꯑꯗꯨ ꯆꯠꯈ꯭ꯔꯕꯗ, ꯉꯥꯟꯕ ꯑꯗꯨ ꯃꯅꯥꯏ ꯈꯔꯒ ꯇꯧꯔꯒ ꯂꯥꯟꯃꯤ ꯑꯁꯣꯛꯄ ꯃꯌꯥꯝꯅ ꯂꯩꯔꯤꯕ ꯀꯥ ꯑꯗꯣꯝꯗ ꯂꯥꯛꯂꯝꯃꯤ꯫ ꯑꯗꯨꯒ ꯂꯥꯟꯃꯤ ꯑꯁꯣꯛꯄꯁꯤꯡ ꯑꯗꯨꯗ ꯑꯁꯨꯝꯅ, "ꯂꯥꯟꯃꯤꯁꯤꯡ, ꯍꯛꯆꯥꯡꯒꯤ ꯐꯤꯕꯝꯕꯨ ꯀꯌꯥꯝ ꯐꯒꯠꯅꯔꯒꯦ ꯍꯧꯖꯤꯛꯄꯣ?" ꯂꯥꯟꯃꯤꯁꯤꯡ ꯑꯗꯨ ꯃꯥꯒꯤ ꯃꯥꯒꯤ ꯈꯔ ꯐꯒꯠꯂꯦ ꯍꯥꯏꯕ ꯌꯥꯎ, ꯍꯛꯆꯥꯡ ꯈꯤꯇꯪ ꯁꯣꯠꯊꯔꯤ ꯍꯥꯏꯕ ꯌꯥꯎ, ꯃꯌꯥꯝ ꯑꯃ ꯈꯨꯝꯅꯔꯛꯂꯝꯃꯤ꯫ "ꯑꯗꯣ ꯐꯔꯦ ꯐꯔꯦ, ꯊꯨꯅ ꯐꯒꯠꯄ ꯑꯣꯏꯔꯣ꯫ ꯑꯗꯨꯒ ꯑꯁꯣꯛꯄ ꯃꯐꯝ ꯑꯣꯏꯁꯟꯕ ꯌꯥꯎꯔꯕꯁꯤꯡ ꯑꯗꯨꯗꯤ ꯀꯔꯤꯒꯨꯝꯕ ꯐꯖꯅ ꯐꯒꯠꯂꯕꯗꯤꯅꯦ, ꯍꯛꯆꯥꯡ ꯁꯥꯖꯦꯜ ꯈꯤꯇꯪ ꯈꯤꯇꯪ ꯇꯧꯀꯣ꯫ ꯂꯥꯟꯃꯤ ꯑꯃꯅꯤꯅ ꯒ꯭ꯌꯥꯟ ꯇꯥꯔꯣ ꯏꯁꯥ ꯏꯁꯥꯅ꯫" ꯃꯖꯥ ꯏꯕꯨꯡꯉꯣ, ꯋꯥꯐꯝ ꯑꯃꯇ ꯍꯪꯒꯠꯆꯒꯦꯕ꯫ ꯑꯩꯈꯣꯏꯁꯦ ꯏꯅꯤꯡꯊꯧꯅ ꯂꯩꯔꯤꯕ ꯈꯦꯜꯇꯥ ꯂꯩꯄꯥꯛꯇ ꯑꯣꯏꯅ ꯍꯣꯡꯂꯒ ꯂꯩꯍꯜꯂꯅꯤ ꯍꯥꯏꯔꯤꯕ ꯑꯁꯤꯕꯨ ꯑꯆꯨꯝꯕꯔꯣ, ꯃꯖꯥ ꯏꯕꯨꯡꯉꯣ? ꯆꯨꯝꯃꯤ, ꯆꯨꯝꯃꯤ꯫ ꯏꯅꯤꯡꯊꯧꯅ ꯑꯌꯥꯕ ꯍꯦꯛ ꯄꯤꯔꯛꯄꯒ ꯅꯣꯏ ꯍꯣꯡꯒꯗꯕꯅꯤ꯫ ꯑꯣ, ꯃꯗꯨꯗꯤ ꯌꯥꯝꯅ ꯐꯔꯦ ꯍꯥꯏꯗꯨꯅ ꯑꯩꯈꯣꯏꯅꯁꯨ ꯈꯟꯖꯔꯦꯗꯣ, ꯃꯖꯥ ꯏꯕꯨꯡꯉꯣ꯫ ꯄꯨꯝꯅꯃꯛꯁꯦ ꯅꯈꯣꯏꯗ ꯑꯋꯥꯕꯗ ꯑꯋꯥꯕ ꯑꯗꯣ ꯇꯥꯗꯅꯕꯅꯤ꯫ ꯑꯁꯤ ꯍꯥꯏꯔꯒ ꯂꯩꯔꯤꯕ ꯑꯁꯣꯛꯄ ꯂꯥꯟꯃꯤꯁꯤꯡ ꯑꯗꯨ ꯀꯣꯏꯅ ꯆꯠꯂꯒ ꯌꯦꯡꯂꯗꯨꯅ ꯄꯨꯛꯃꯦꯟ ꯄꯥꯎꯃꯤꯟꯅꯔꯝꯃꯒ ꯉꯥꯟꯕ ꯊꯣꯛꯈꯤꯔꯝꯃꯤ꯫ ꯑꯁꯨꯝꯅ ꯃꯖꯥ ꯏꯕꯨꯡꯉꯣ ꯉꯥꯟꯕꯅ ꯊꯥꯈꯤꯕ ꯂꯥꯟꯃꯤ 10 ꯑꯗꯨ ꯈꯦꯜꯇꯥ ꯂꯩꯕꯥꯛꯇ ꯅꯤꯡꯊꯧ ꯊꯧꯉꯝꯕꯒꯤ ꯃꯅꯥꯛꯇ ꯌꯧꯔꯗꯨꯅ ꯉꯥꯟꯕꯅ ꯍꯥꯏꯔꯛꯄ ꯋꯥꯔꯣꯜꯁꯤꯡ ꯑꯗꯨ ꯄꯨꯝꯅꯃꯛ ꯇꯝꯂꯝꯃꯤ꯫ ꯋꯥ ꯑꯁꯤꯗ ꯅꯤꯡꯊꯧ ꯊꯧꯉꯝꯕꯁꯨ ꯌꯥꯅꯤꯡꯂꯗꯨꯅ ꯂꯥꯟꯃꯤ ꯑꯁꯣꯛꯄꯁꯤꯡ ꯑꯗꯨ ꯃꯐꯝ ꯑꯁꯤꯗ ꯑꯊꯨꯕꯗ ꯄꯨꯔꯛꯅꯕꯒꯤꯗꯃꯛ ꯍꯥꯏꯔꯝꯃꯤ꯫ ꯑꯁꯨꯝꯅ ꯂꯥꯟꯃꯤ 10 ꯑꯗꯨ ꯑꯍꯤꯡꯁꯤꯃ ꯈꯦꯜꯇꯥ ꯂꯩꯕꯥꯛꯇ ꯂꯩꯔꯗꯨꯅ ꯅꯣꯡꯉꯥꯟꯕꯒ ꯕꯂꯀꯥ ꯂꯩꯕꯥꯛꯇ ꯑꯃꯨꯛ ꯈꯣꯡꯁꯥꯟꯈꯤꯔꯝꯃꯤ꯫ ꯁꯣꯝꯗ ꯅꯤꯡꯊꯧ ꯊꯧꯉꯝꯕ ꯑꯃꯗꯤ ꯂꯩꯃꯔꯦꯝ ꯏꯆꯅꯨ ꯃꯈꯣꯏ ꯑꯅꯤꯗꯨ ꯑꯌꯨꯛꯀꯤ ꯆꯥꯛ ꯄꯨꯟꯅ ꯆꯥꯃꯤꯟꯅꯔꯒ ꯂꯥꯛꯑꯝꯃꯤꯕ ꯂꯥꯟꯃꯤ 10 ꯑꯗꯨꯒꯤ ꯃꯇꯥꯡꯗ ꯋꯥꯔꯤ ꯁꯥꯟꯅꯔꯝꯃꯤ꯫ ꯑꯗꯣ ꯏꯅꯤꯡꯊꯧ, ꯑꯁꯣꯛꯄ ꯂꯥꯟꯃꯤꯁꯤꯡꯅ ꯂꯩꯅꯕ ꯃꯐꯝ ꯌꯦꯡꯕꯤꯔꯨꯔꯕꯣ? ꯃꯃꯥ, ꯌꯦꯡꯉꯨꯗ꯭ꯔꯤꯗ꯫ ꯍꯧꯖꯤꯛ ꯆꯥꯛ ꯆꯥꯕ ꯇꯣꯛꯄꯒ ꯌꯦꯡꯉꯨꯔꯒꯦ ꯇꯧꯕꯅꯤ꯫ ꯈꯔ ꯁꯦꯡꯗꯣꯛ ꯈꯣꯠꯇꯣꯛꯄ ꯇꯧꯗꯕꯗꯤ ꯌꯥꯔꯣꯏꯅꯦ, ꯏꯅꯤꯡꯊꯧ꯫ ꯑꯗꯨꯒꯤꯗꯤ ꯂꯥꯟꯃꯤꯁꯤꯡꯅ ꯂꯣꯏꯅ ꯇꯧꯈ꯭ꯔꯗꯕꯅꯤ꯫ ꯑꯗꯣ ꯑꯩꯅ ꯍꯥꯏꯕ ꯋꯥ ꯑꯃꯗꯤ ꯃꯃꯥ ꯅꯪꯁꯤ ꯀꯥꯎꯏꯅꯦꯀꯣ꯫ ꯍꯥꯏꯔꯤꯁꯤꯕꯨ ꯀꯔꯤ ꯋꯥꯐꯝ ꯑꯣꯏꯔꯕꯅꯣ, ꯏꯅꯤꯡꯊꯧ? ꯇꯨ, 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 ꯑꯃꯨꯛꯁꯨ ꯀꯧꯔꯛꯑꯕ? ꯅꯠꯇꯦꯅꯦ, ꯑꯩꯅ ꯃꯤ ꯑꯇꯣꯞꯄ ꯂꯥꯟꯃꯤꯁꯤꯡ ꯂꯩꯇ꯭ꯔꯕꯗꯤ, ꯑꯩꯈꯣꯏ ꯏꯃꯨꯡ ꯃꯅꯨꯡ ꯏꯕꯥꯅꯤꯇꯪ ꯂꯩꯔꯕꯗꯤ ꯏꯅꯤꯡꯊꯧ ꯀꯧꯔꯛꯀꯅꯨ, ꯅꯨꯡꯁꯤꯅ ꯃꯣꯏ ꯄꯥꯕꯨꯡ ꯍꯥꯏꯅ ꯀꯧꯔꯛꯄ ꯌꯥꯗꯕ꯭ꯔꯣ? ꯑꯁ, ꯀꯥꯎꯔꯤꯕꯅꯦ ꯍꯦꯛꯇ ꯏꯅꯤꯡꯊꯧ, ꯏꯍꯦ, ꯃꯣꯏ ꯄꯥꯕꯨꯡ꯫ ꯑꯗꯣ ꯃꯇꯥꯡ ꯆꯥꯗꯅ ꯏꯔꯥꯡꯗꯤ ꯇꯧꯏ ꯃꯣꯏ ꯄꯥꯕꯨꯡꯁꯦ꯫ ꯑꯩꯈꯣꯏꯒꯤ ꯏꯅꯥꯏ ꯆꯥꯎꯊꯣꯏ ꯑꯃꯨꯛ ꯇꯥꯔꯝꯗꯅ꯫ ꯑꯣ, ꯀꯥꯎꯒꯜꯂꯗꯤ ꯑꯗꯨ ꯃꯉꯥꯏ꯫ ꯇꯥꯖꯁꯅꯨ꯫ ꯃꯣꯏꯗꯤ ꯑꯗꯨꯝ ꯈꯪꯉꯕꯅꯤ꯫ ꯌꯥꯔꯦ ꯃꯣꯏ ꯄꯥꯕꯨꯡ, ꯆꯥꯛꯇꯣ ꯐꯖꯅ ꯑꯝꯇ ꯆꯥꯊꯣꯛꯎ꯫ ꯑꯃꯨꯛ ꯍꯥꯅꯤ꯫ ꯃꯃꯥ, ꯑꯩꯗꯤ ꯃꯇꯝ ꯑꯃꯒꯤ ꯑꯩꯅꯒ ꯅꯤꯡꯊꯧ ꯑꯣꯏꯗ꯭ꯔꯤꯀꯥꯟꯒꯤ ꯄꯨꯟꯁꯤꯗꯣ ꯅꯨꯡꯉꯥꯏꯕꯅꯤꯗ꯫ ꯈꯜꯂꯨ ꯈꯜꯂꯨꯔꯒ ꯄꯨꯛꯅꯤꯡꯕꯨ ꯅꯨꯡꯁꯤꯔꯛꯏ꯫ ꯍꯣꯏ ꯃꯣꯏ ꯄꯥꯕꯨꯡ, ꯑꯗꯣ ꯃꯇꯝꯗꯨꯒꯤ ꯏꯅꯤꯡꯊꯧꯗꯣ ꯃꯕꯨꯛ ꯐꯔꯝꯂꯕꯗꯤ ꯑꯃꯨꯛꯀ ꯍꯦꯟꯅ ꯅꯨꯡꯉꯥꯏꯔꯝꯒꯗꯕꯅꯤꯀꯣ꯫ ꯃꯇꯝ ꯑꯗꯨꯒꯤ ꯏꯅꯤꯡꯊꯧꯗꯨꯅ ꯐꯠꯃꯟꯗꯕꯅ ꯑꯩꯅ ꯉꯁꯤ ꯅꯤꯡꯊꯧ ꯑꯣꯏꯕ ꯐꯪꯉꯛꯄꯅꯤꯗꯣ꯫ ꯑꯗꯨꯅ ꯃꯥꯒꯤ ꯌꯥꯏꯕꯤ ꯊꯋꯥꯏ ꯐꯥꯎ ꯃꯥꯡꯖꯔꯦꯗꯅ꯫ ꯑꯗꯨ ꯃꯃꯥ, ꯍꯥꯟꯅꯒꯤ ꯑꯩꯈꯣꯏ ꯂꯩꯃꯔꯦꯟꯕꯤ ꯑꯗꯨꯕꯨ ꯑꯍꯟ ꯐꯅꯌꯥꯝꯗꯤ ꯑꯣꯏꯔꯕꯅꯤ꯫ ꯑꯩꯈꯣꯏ ꯑꯃꯨꯛꯇꯗꯤ ꯍꯪꯕ ꯆꯪꯕꯤꯕꯗꯤ ꯌꯥꯕꯅꯤꯀꯣ꯫ ꯍꯣꯏꯅꯦ ꯃꯣꯏ ꯄꯥꯕꯨꯡ, ꯆꯪꯕꯤꯔꯨꯁꯤ꯫ ꯁꯤꯗꯒꯤ ꯍꯜꯋꯥꯏꯈꯤꯕꯒ꯫ ꯆꯪꯕꯤꯔꯨꯁꯤ ꯃꯃꯥ꯫ ꯍꯥꯟꯅꯒꯤ ꯏꯅꯤꯡꯊꯧꯅ ꯐꯠꯇ꯭ꯔꯕꯁꯨ ꯏꯃꯥ ꯂꯩꯃꯔꯦꯟꯕꯤꯗꯤ ꯃꯕꯨꯛ ꯈꯤꯇꯪꯗꯤ ꯐꯕꯅꯤ꯫ ꯑꯗꯣ ꯏꯃꯥ ꯂꯩꯃꯔꯦꯟꯕꯤꯅ ꯂꯩꯔꯤꯕ ꯍꯥꯟꯅꯒꯤ ꯁꯅꯥ ꯀꯣꯅꯨꯡꯗꯣ ꯐꯛꯂꯥꯡ ꯈꯔ ꯅꯤꯡꯈꯥꯏꯕ ꯌꯥꯎꯔꯕꯅꯤ꯫ ꯑꯗꯨꯗꯣ ꯃꯣꯏ ꯄꯥꯕꯨꯡ, ꯑꯩꯈꯣꯏꯅ ꯍꯜꯋꯥꯏꯕꯒ ꯑꯝꯇ ꯁꯦꯝꯖꯤꯜꯍꯟꯁꯤꯗꯅ꯫ ꯑꯩꯁꯨ ꯈꯜꯂꯝꯃꯤꯅꯤ, ꯅꯣꯡꯆꯨꯞ ꯂꯩꯕꯥꯛ ꯑꯁꯤꯗ ꯂꯥꯛꯇ꯭ꯔꯤꯉꯩ ꯃꯃꯥꯡꯗ ꯍꯟꯗꯛꯇꯤ ꯁꯣꯏꯗꯅ ꯁꯦꯝꯖꯤꯟꯕꯤꯔꯅꯤ꯫ ꯍꯥꯟꯅꯒꯤ ꯁꯅꯥ ꯀꯣꯅꯨꯡꯒꯤ ꯁꯛꯇꯝ ꯃꯥꯡꯍꯟꯕ ꯌꯥꯗꯦ, ꯃꯃꯥ꯫ ꯍꯌꯦꯡꯒꯤ ꯇꯨꯡꯒꯤ ꯃꯤꯔꯣꯜꯁꯤꯡꯅ ꯑꯃꯠꯇ ꯈꯪꯍꯧꯗꯕ ꯇꯥꯔꯦ꯫ ꯍꯣꯏ, ꯃꯣꯏ ꯄꯥꯕꯨꯡ꯫ ꯀꯔꯤ ꯀꯔꯤꯅꯣ ꯑꯀꯥꯏ ꯑꯇꯣꯏ ꯈꯔ ꯐꯖꯅ ꯌꯦꯡꯂꯒ ꯁꯦꯝꯕꯤꯔꯣꯍꯦ꯫ ꯁꯦꯝꯃꯗꯕꯅꯤ꯫ ꯑꯗꯣ ꯋꯥꯔꯤ ꯁꯥꯟꯅꯔꯤꯀꯥꯟꯗ ꯆꯥꯛꯁꯦ ꯃꯆꯤ ꯂꯦꯡꯗ꯭ꯔꯦ, ꯃꯃꯥ꯫ ꯑꯝꯇ ꯆꯥꯛꯁꯦ ꯃꯆꯤ ꯂꯦꯡꯍꯟꯁꯤ꯫ ꯆꯥꯁꯜꯂꯣ, ꯆꯥꯁꯜꯂꯣ꯫ ꯅꯪꯁꯨ ꯆꯥꯁꯜꯂꯣ꯫ ꯅꯨꯃꯤꯗꯥꯡ ꯋꯥꯏꯔꯝꯒꯤ ꯃꯇꯝꯅꯤ꯫ ꯃꯖꯥ ꯏꯕꯨꯡꯉꯣ ꯀꯪꯂꯩꯉꯥꯛꯄꯨ ꯍꯥꯏꯗꯨ ꯅꯨꯃꯤꯠ ꯇꯥꯔꯛꯇꯣꯔꯦ ꯍꯥꯏꯗꯨꯅ ꯃꯐꯝ ꯑꯃꯗ ꯃꯈꯣꯏ ꯂꯥꯟꯃꯤ ꯄꯨꯂꯞ ꯑꯗꯨ ꯌꯥꯔꯦꯛꯅꯕ ꯁꯦꯝ ꯁꯥꯅꯔꯝꯃꯤ꯫ ꯂꯥꯟꯃꯤꯁꯤꯡ, ꯅꯈꯣꯏ ꯅꯈꯣꯏꯒꯤ ꯇꯨꯝꯐꯝ ꯁꯦꯝꯂꯤꯕ ꯑꯗꯣ ꯌꯥꯝꯅ ꯆꯥꯏꯊꯣꯛꯂꯒ ꯁꯦꯝꯅꯒꯅꯨ꯫ ꯃꯔꯝꯗꯤ ꯑꯩꯈꯣꯏꯅ ꯂꯩꯔꯤꯕ ꯑꯁꯤ ꯎꯃꯪꯅꯤ꯫ ꯀꯔꯤꯒꯨꯝꯕ ꯑꯩꯈꯣꯏꯅ ꯇꯨꯝꯂꯤꯉꯩ ꯃꯇꯝ ꯑꯗꯨꯗ ꯁꯥ ꯀꯩꯅ ꯆꯦꯜꯂꯒ ꯆꯥꯈꯤꯕ ꯈꯪꯍꯧꯔꯣꯏꯀꯣ꯫ ꯌꯥꯝꯅ ꯆꯥꯏꯊꯣꯛꯅꯒꯅꯨ꯫ ꯍꯣꯏ, ꯃꯖꯥ ꯏꯕꯨꯡꯉꯣ, ꯅꯅꯥꯏ ꯑꯩꯈꯣꯏ ꯁ꯭ꯋꯥꯏꯗ ꯁꯦꯝꯃꯒꯦ꯫ ꯃꯇꯥꯏꯗꯒ ꯇꯨꯝꯕ ꯀꯤꯖꯩꯗ꯫ ꯍꯣ, ꯍꯣ, ꯍꯣ꯫ ꯇꯨꯝꯃꯨ, ꯇꯨꯝꯃꯨ, ꯇꯨꯝꯃꯨ꯫ ꯑꯗꯣ, ꯂꯥꯟꯃꯤꯁꯤꯡ, ꯑꯩꯈꯣꯏꯒꯤ ꯇꯨꯝꯐꯝꯒꯤ ꯅꯤꯌꯣꯝꯗ ꯁꯦꯝꯒꯗꯕꯅꯤꯀꯣ꯫ ꯑꯗꯨꯒ ꯍꯣꯔꯦꯟ ꯅꯨꯃꯤꯗꯥꯡꯒꯤ ꯆꯥꯛ ꯊꯣꯡꯒꯗꯕ ꯑꯗꯣ ꯅꯈꯣꯏ ꯈꯔ ꯊꯣꯛꯂꯛꯂꯒ ꯊꯣꯡꯕ ꯍꯧꯔꯣ꯫ ꯍꯣꯏ, ꯃꯖꯥ ꯏꯕꯨꯡꯉꯣ, ꯑꯩꯈꯣꯏ ꯊꯣꯡꯅꯕ ꯇꯧꯔꯒꯦ꯫ ꯑꯁꯨꯝꯅ ꯀꯪꯂꯩꯉꯥꯛꯄ ꯑꯗꯨ ꯃꯈꯣꯏꯅ ꯌꯥꯔꯦꯛ ꯇꯧꯔꯤꯕ ꯃꯐꯝ ꯑꯗꯨꯋꯥꯏꯗꯨ ꯀꯣꯏꯅ ꯆꯠꯇꯨꯅ ꯑꯀꯣꯏꯕ ꯑꯗꯨꯕꯨ ꯃꯤꯠꯌꯦꯡ ꯊꯝꯂꯗꯨꯅ ꯀꯣꯏꯅ ꯌꯦꯡꯉꯛꯂꯝꯃꯤ꯫ ꯑꯗꯨꯒ ꯃꯆꯤꯟꯗ ꯑꯁꯨꯝꯅ, ꯍꯣꯏ, ꯁꯣꯡꯗꯤ ꯁꯣꯡꯉꯤꯅꯤ ꯇꯧꯔꯤꯁꯦ꯫ ꯈꯔ ꯂꯥꯞꯊꯣꯛꯈ꯭ꯔꯕꯗꯤ ꯀꯔꯤ ꯂꯩ ꯍꯥꯏꯕꯗꯨ ꯑꯃꯠꯇ ꯎꯕ ꯐꯪꯗꯕꯁꯦ꯫ ꯑꯗꯣ ꯑꯩꯅ ꯍꯧꯖꯤꯛ ꯂꯥꯛꯂꯤꯕ ꯂꯝꯕꯤ ꯑꯁꯤꯕꯨ ꯍꯧꯖꯤꯛ ꯐꯥꯎꯒꯤ ꯑꯣꯏꯅꯗꯤ ꯆꯨꯝꯂꯤꯕ ꯃꯥꯜꯂꯤꯅꯦ꯫ ꯑꯁ, ꯅꯣꯡꯁꯤ ꯑꯃꯨꯛ ꯈꯣꯡꯉꯤ ꯇꯧꯔꯤꯁꯦ꯫ ꯍꯣꯔꯦꯟꯒ ꯑꯃꯨꯛ ꯍꯩꯊꯔꯛꯑꯗꯤ ꯇꯨꯝꯃꯤꯀꯥꯟꯗ ꯑꯃꯠꯇ ꯈꯪꯍꯧꯔꯔꯣꯏ ꯑꯩꯈꯣꯏꯗꯤ꯫ ꯑꯣꯟꯊꯣꯛꯄꯒꯤ ꯈꯣꯡꯆꯠ ꯑꯣꯏꯒꯗꯧꯔꯤꯗ ꯇꯧꯔꯤꯁꯦ꯫ ꯑꯩꯁꯨ ꯊꯨꯅ ꯁꯦꯝꯖꯤꯜꯍꯧꯗ꯭ꯔꯕꯗꯤ ꯌꯥꯔꯔꯣꯏ꯫ ꯅꯣꯡ ꯇꯥꯔꯛꯄꯅ ꯍꯥꯜꯂꯛꯀꯅꯤꯀꯣ꯫ ꯑꯁꯤ ꯍꯥꯏꯔꯒ ꯂꯥꯟꯃꯤꯁꯤꯡꯅ ꯃꯥꯒꯤ ꯂꯩꯐꯝ ꯁꯦꯝꯍꯧꯔꯤꯕ ꯑꯗꯨꯒꯤ ꯃꯅꯥꯛꯇ ꯂꯥꯛꯂꯝꯃꯤ꯫ ꯑꯗꯨꯒ ꯂꯥꯟꯃꯤꯁꯤꯡ ꯑꯗꯨꯗ ꯑꯁꯨꯝꯅ ꯋꯥ ꯍꯥꯏꯔꯛꯂꯝꯃꯤ꯫ ꯂꯥꯟꯃꯤꯁꯤꯡ, ꯈꯔ ꯊꯨꯅ ꯂꯣꯏꯁꯤꯟꯅꯔꯣꯍꯦ꯫ ꯅꯣꯡꯁꯤ ꯂꯦꯞꯄ ꯂꯩꯇꯅ ꯈꯣꯡꯉꯛꯏꯀꯣ꯫ ꯉꯥꯏꯍꯥꯛ ꯂꯩꯔꯗꯤ ꯐꯖꯅ ꯍꯩꯊꯔꯛꯀꯅꯤꯁꯦ꯫ ꯐꯒꯅꯤ ꯃꯆꯥ ꯏꯕꯨꯡꯉꯣ, ꯂꯣꯏꯗꯤ ꯂꯣꯏꯗꯣꯔꯦ꯫ ꯑꯗꯣ ꯂꯣꯏꯁꯤꯟꯅꯕ ꯇꯧꯖꯔꯒꯦ ꯃꯆꯥ ꯏꯕꯨꯡꯉꯣ꯫ ꯈꯨꯠꯂꯩ ꯊꯨꯅ ꯂꯣꯏꯁꯤꯜꯂꯣ꯫ ꯑꯗꯨꯒ ꯅꯈꯣꯏꯒꯤ ꯁꯥꯒꯗꯕ ꯁꯪꯁꯤꯡ ꯑꯗꯣ ꯑꯃꯨꯛ ꯁꯥꯅꯕ ꯇꯧꯖꯔꯨꯔꯣ꯫ ꯍꯣꯏ, ꯍꯣꯏ, ꯃꯆꯥ ꯏꯕꯨꯡꯉꯣ꯫ ꯅꯨꯃꯤꯠ ꯅꯤꯅꯤꯒꯤ ꯃꯇꯨꯡꯗ ꯕꯂꯀꯥ ꯂꯩꯕꯥꯛꯀꯤ ꯁꯅꯥ ꯀꯣꯅꯨꯡꯗ ꯃꯖꯥ ꯏꯕꯨꯡꯉꯣ ꯉꯥꯟꯕꯅ ꯑꯁꯣꯛꯄ ꯂꯥꯟꯃꯤꯁꯤꯡ ꯑꯗꯨ ꯈꯦꯜꯇꯥ ꯂꯩꯕꯥꯛ ꯃꯄꯥ ꯅꯤꯡꯊꯧꯒꯤ ꯃꯅꯥꯛꯇ ꯆꯠꯅꯕ ꯁꯦꯝ ꯁꯥꯍꯜꯂꯒ ꯃꯄꯣꯠ ꯃꯆꯩ ꯂꯣꯏꯅ ꯌꯣꯝꯁꯤꯜꯂꯗꯨꯅ ꯂꯣꯏꯁꯤꯟꯅꯍꯜꯂꯝꯃꯤ꯫ ꯑꯗꯨꯒ ꯑꯔꯣꯏꯕ ꯀꯥꯡꯕꯨꯅ ꯃꯍꯩ ꯃꯍꯩ ꯁꯟ ꯀꯥꯡꯄꯣꯠꯇ ꯍꯥꯞꯀꯠꯅꯔꯝꯃꯤ꯫ ꯉꯥꯟꯕ ꯑꯗꯨ ꯑꯁꯣꯛꯄ ꯂꯥꯟꯃꯤꯁꯤꯡ ꯑꯗꯨꯒꯤ ꯃꯅꯥꯛꯇ ꯆꯪꯉꯛꯂꯒ ꯑꯁꯨꯝꯅ ꯋꯥ ꯍꯥꯏꯔꯛꯑꯝꯃꯤ꯫ ꯂꯥꯟꯃꯤꯁꯤꯡ, ꯐꯖꯅ ꯄꯣꯠ ꯆꯩ ꯌꯣꯝꯁꯟꯕ ꯂꯣꯏꯔꯕꯣ? ꯑꯀꯥꯎ ꯄꯔꯩꯒꯗꯤ ꯆꯟꯕꯒ ꯌꯥꯎꯗꯦꯀꯣ? ꯍꯣꯏ, ꯃꯖꯥ ꯏꯕꯨꯡꯉꯣ, ꯑꯃꯠꯇ ꯌꯥꯎꯖꯗ꯭ꯔꯦ꯫ ꯑꯗꯣ ꯃꯤꯅ ꯁꯝꯃ ꯆꯠꯀꯗꯕ ꯂꯥꯟꯃꯤ ꯌꯥꯎꯔꯤꯕꯣ? ꯌꯥꯎꯔꯗꯤ ꯑꯀꯟꯕ ꯂꯥꯟꯃꯤꯁꯤꯡꯅ ꯈꯔ ꯈꯔ ꯃꯇꯦꯡ ꯄꯥꯡꯉꯒ ꯁꯝꯕꯤꯌꯨꯀꯣ꯫ ꯍꯣꯏ, ꯐꯒꯅꯤ ꯃꯖꯥ ꯏꯕꯨꯡꯉꯣ, ꯑꯃꯠꯇ ꯌꯥꯎꯖꯗ꯭ꯔꯦ꯫ ꯑꯅꯝꯕꯅ ꯂꯣꯏꯅ ꯍꯧꯒꯠ ꯀꯥꯡꯈꯠꯂꯒ ꯆꯠꯄ ꯉꯝꯖꯔꯕꯅꯦ ꯃꯖꯥ ꯏꯕꯨꯡꯉꯣ꯫ ꯋꯥꯁꯤ ꯇꯥꯕꯗ ꯌꯥꯝꯅ ꯅꯨꯡꯉꯥꯏ꯫ ꯅꯣꯏꯅ ꯐꯒꯠꯂꯛꯄ ꯍꯥꯏꯕꯁꯦ ꯌꯥꯝꯅ ꯅꯨꯡꯉꯥꯏꯔꯦ꯫ ꯑꯗꯣ ꯅꯍꯥꯟ ꯆꯠꯄ ꯉꯝꯗꯕ ꯂꯥꯟꯃꯤ ꯈꯔ ꯌꯥꯎꯈꯤꯗꯥꯏꯅꯦ? ꯍꯣꯏ ꯃꯖꯥ ꯏꯕꯨꯡꯉꯣ, ꯍꯥꯟꯅ ꯌꯥꯎꯔꯝꯕꯅꯦ꯫ ꯑꯗꯨꯗ ꯉꯔꯥꯡꯗꯤ ꯃꯍꯩ ꯃꯍꯩ ꯆꯠꯂꯒ ꯌꯦꯡꯕꯗ ꯆꯠꯄ ꯂꯣꯏꯅ ꯉꯝꯅꯔꯛꯑꯦ ꯃꯖꯥ ꯏꯕꯨꯡꯉꯣ꯫ ꯑꯩꯅ ꯉꯔꯥꯡ ꯑꯌꯨꯛ ꯏꯅꯤꯡꯊꯧꯒꯤ ꯃꯅꯥꯛ ꯆꯠꯅꯕ ꯍꯥꯏꯕ ꯑꯗꯨꯗ ꯍꯔꯥꯎꯃꯟꯕꯒꯤ ꯆꯠꯄ ꯉꯝꯃꯛꯄ ꯃꯥꯜꯂꯤꯗ꯫ ꯃꯖꯥ ꯏꯕꯨꯡꯉꯣ, ꯑꯗꯨꯗꯤ ꯅꯠꯇꯕ ꯃꯥꯜꯂꯤꯗ꯫ ꯑꯩꯈꯣꯏ ꯏꯁꯥ ꯀꯜꯂꯕꯗꯤ ꯏꯔꯝꯗꯝꯗ ꯍꯜꯋꯥꯏꯒꯅꯤ ꯍꯥꯏꯕꯒꯤ ꯃꯥꯜꯂꯦ꯫ ꯍꯣꯏꯅꯦ, ꯑꯗꯨꯒꯤ ꯑꯣꯏꯔꯝꯕꯁꯨ ꯌꯥꯏꯅꯦ꯫ ꯑꯗꯨꯗꯤ ꯂꯥꯟꯃꯤꯁꯤꯡ, ꯊꯣꯛꯅꯔꯛꯑꯣꯀꯣ, ꯑꯩ ꯃꯄꯥꯟꯗ ꯂꯩꯔꯝꯃꯒꯦꯀꯣ꯫ ꯑꯁꯨꯝꯅ ꯉꯥꯟꯕ ꯂꯥꯟꯃꯤ ꯈꯔꯒ ꯇꯧꯔꯒ ꯊꯣꯛꯈꯤꯔꯝꯃꯤ꯫ ꯉꯥꯏꯍꯥꯛꯀꯤ ꯃꯇꯨꯡ ꯂꯥꯟꯃꯤꯁꯤꯡ ꯑꯗꯨ ꯁꯟ ꯀꯥꯡꯄꯣꯠ ꯃꯊꯛꯇ ꯃꯁꯥ ꯃꯁꯥꯒꯤ ꯄꯣꯠꯌꯣꯝꯁꯤꯡ ꯑꯗꯨ ꯂꯣꯏꯅ ꯊꯥꯡꯒꯠꯄ ꯂꯣꯏꯔꯗꯨꯅ ꯃꯍꯩ ꯃꯍꯩ ꯂꯣꯏꯅ ꯇꯣꯡꯈꯠꯅꯔꯝꯃꯤ꯫ ꯃꯖꯥ ꯏꯕꯨꯡꯉꯣ ꯉꯥꯟꯕ ꯑꯗꯨ ꯃꯃꯥꯡ ꯊꯪꯉꯤꯕ ꯁꯟ ꯀꯥꯡꯄꯣꯠ ꯑꯗꯨꯗ ꯈꯣꯡꯁꯥꯟꯕ ꯍꯧꯔꯣ ꯍꯥꯏꯅ ꯑꯌꯥꯕ ꯄꯤꯔꯝꯃꯤ꯫ ꯑꯁꯨꯝꯅ ꯁꯟ ꯀꯥꯡꯄꯣꯠꯁꯤꯡ ꯑꯗꯨ ꯃꯔꯤ ꯃꯔꯤ ꯊꯧꯗꯨꯅ ꯅꯥꯀꯜ ꯃꯅꯤꯡ ꯃꯃꯥꯡꯗ ꯁꯒꯣꯜ ꯂꯥꯟꯃꯤꯁꯤꯡꯅ ꯐꯖꯅ ꯉꯥꯛꯑꯒ ꯆꯠꯈꯤꯔꯝꯃꯤ꯫ ꯑꯁꯨꯝꯅ ꯑꯁꯣꯛꯄ ꯂꯥꯟꯃꯤꯁꯤꯡ ꯁꯟ ꯀꯥꯡꯄꯣꯠꯇ ꯈꯦꯜꯇꯥ ꯂꯩꯕꯥꯛꯇ ꯂꯥꯛꯂꯤꯕ ꯑꯗꯨ ꯍꯧꯖꯤꯛ ꯅꯨꯃꯤꯗꯥꯡ ꯈꯔ ꯊꯦꯡꯉꯛꯄ ꯑꯁꯤꯗ ꯃꯌꯥꯝꯅ ꯆꯥꯛ ꯇꯣꯛꯅꯔꯛꯄꯒꯤ ꯃꯇꯝ ꯑꯁꯤꯗ ꯈꯦꯜꯇꯥꯒꯤ ꯁꯅꯥ ꯀꯣꯅꯨꯡ ꯌꯧꯔꯛꯂꯗꯨꯅ ꯆꯪꯉꯛꯂꯝꯃꯤ꯫ ꯅꯤꯡꯊꯧ ꯊꯣꯡꯉꯝꯕ ꯑꯗꯨ ꯃꯈꯣꯏ ꯂꯥꯛꯂꯤꯕ ꯑꯗꯨꯕꯨ ꯇꯥꯔꯗꯨꯅ ꯊꯣꯛꯂꯛꯂꯒ ꯌꯦꯡꯁꯤꯜꯂꯝꯃꯤ꯫ "ꯂꯥꯟꯃꯤꯁꯤꯡ, ꯅꯈꯣꯏꯗꯤ ꯊꯦꯡꯅ ꯌꯧꯔꯛꯑꯦꯗꯅ꯫ ꯑꯥꯗꯒꯤ ꯉꯟꯅ ꯈꯣꯡꯗꯣꯏꯔꯛꯇꯕ꯭ꯔꯣ?" "ꯏꯅꯤꯡꯊꯧ, ꯅꯅꯥꯏ ꯁꯒꯣꯜ ꯂꯥꯟꯃꯤ ꯑꯩꯈꯣꯏꯁꯦ ꯉꯟꯅꯗꯤ ꯊꯣꯛꯆꯔꯛꯄꯅꯤ꯫ ꯑꯗꯨꯗ ꯁꯟ ꯀꯥꯡꯄꯣꯠ ꯑꯗꯨ ꯂꯥꯛꯄꯅꯤꯅ ꯈꯔ ꯊꯦꯡꯅ ꯌꯧꯔꯛꯄꯅꯤ꯫" "ꯑꯦ, ꯅꯈꯣꯏꯕꯨ ꯁꯟ ꯀꯥꯡꯄꯣꯠꯇ ꯂꯥꯛꯂꯁꯨ ꯈꯤꯇꯪ ꯌꯥꯡꯅ ꯊꯧꯔꯛꯄꯗꯤ ꯌꯥꯕꯅꯤ꯫ ꯅꯠꯇꯦ, ꯅꯈꯣꯏꯅ ꯌꯥꯡꯅ ꯊꯧꯔꯛꯇ꯭ꯔꯤꯁꯤꯕꯨ ꯑꯩꯈꯣꯏ ꯂꯥꯟꯃꯤ ꯑꯁꯣꯛꯄꯁꯤꯡꯁꯦ ꯑꯁꯣꯟꯕ ꯌꯥꯎꯔꯤꯕ꯭ꯔꯣ?" "ꯏꯅꯤꯡꯊꯧ, ꯌꯥꯎꯗ꯭ꯔꯦꯗ꯫ ꯑꯅꯝꯕꯅꯗꯤ ꯂꯣꯏꯅꯃꯛ ꯈꯔ ꯈꯔ ꯂꯣꯏꯅ ꯐꯒꯠꯅꯔꯦ꯫" "ꯅꯈꯣꯏꯅ ꯂꯩꯅꯕ ꯀꯥ ꯑꯆꯧꯕ ꯑꯃ ꯅꯍꯥꯟꯗꯒꯤ ꯁꯦꯝꯃꯒ ꯊꯝꯃꯕꯅꯤ꯫ ꯑꯗꯨꯗ ꯄꯣꯠ ꯆꯩꯁꯤꯡ ꯑꯁꯦ ꯄꯨꯁꯜꯂꯒ ꯆꯪꯅꯔꯣ꯫" "ꯐꯒꯅꯤ, ꯏꯅꯤꯡꯊꯧ꯫" ꯑꯁꯤ ꯍꯥꯏꯔꯒ ꯍꯥꯟꯅꯗꯒꯤ ꯊꯣꯡꯉꯝꯕꯒꯤ ꯃꯅꯥꯛꯇ ꯂꯩꯔꯕ ꯂꯥꯟꯃꯤ ꯑꯃꯗ ꯆꯪꯃꯤꯟꯅꯈ꯭ꯔꯣ ꯍꯥꯏꯗꯨꯅ ꯌꯥꯊꯪ ꯄꯤꯔꯝꯃꯤ꯫ ꯑꯁꯨꯝꯅ ꯂꯥꯟꯃꯤ ꯑꯅꯥꯕꯁꯤꯡ ꯑꯗꯨ ꯃꯁꯥ ꯈꯔ ꯀꯟꯅꯔꯕꯅꯤꯅ ꯃꯁꯥ ꯃꯁꯥꯒꯤ ꯄꯣꯠꯌꯣꯝꯁꯤꯡ ꯑꯗꯨ ꯁꯟ ꯀꯥꯡꯄꯣꯠꯁꯤꯡ ꯑꯗꯨꯗꯒꯤ ꯂꯧꯊꯔꯒ ꯅꯤꯡꯊꯧ ꯊꯣꯡꯉꯝꯕꯗ ꯏꯀꯥꯏ ꯈꯨꯝꯅꯕ ꯎꯠꯂꯝꯂꯗꯨꯅ ꯃꯅꯨꯡꯗ ꯃꯔꯤ ꯃꯔꯤ ꯆꯪꯅꯈꯤꯔꯝꯃꯤ꯫ ꯊꯣꯡꯉꯝꯕꯁꯨ ꯃꯍꯥꯛꯀꯤ ꯂꯩꯐꯝꯗ ꯂꯥꯛꯅ ꯂꯥꯛꯅ ꯃꯅꯥꯛꯇ ꯆꯠꯃꯤꯟꯅꯔꯤꯕ ꯂꯥꯟꯃꯤ ꯑꯃꯗ ꯑꯁꯨꯝꯅ ꯋꯥꯔꯤ ꯁꯥꯟꯅꯔꯝꯃꯤ꯫ "ꯂꯥꯟꯃꯤ, ꯍꯧꯖꯤꯛ ꯆꯥꯛ ꯑꯃꯠꯇ ꯂꯩꯔꯝꯃꯔꯣꯏꯅꯦ꯫ ꯑꯗꯨꯅ ꯂꯥꯛꯏꯕ ꯂꯥꯟꯃꯤꯁꯤꯡ ꯑꯁꯤꯒꯤ ꯆꯥꯛ ꯑꯃꯨꯛ ꯊꯣꯡꯒꯠꯂꯨꯅꯕ ꯑꯃꯨꯛꯇ ꯍꯥꯏꯔꯨꯅꯕ ꯇꯧ꯫" "ꯐꯒꯅꯤ ꯏꯅꯤꯡꯊꯧ, ꯅꯅꯥꯏ ꯑꯩ ꯍꯥꯏꯖꯔꯨꯔꯒꯦ꯫" ꯅꯥꯀꯜ ꯑꯃꯔꯣꯝꯗ ꯃꯩꯇ꯭ꯔꯄꯥꯛꯇ ꯍꯜꯋꯥꯏꯈꯤꯕ ꯃꯖꯥ ꯏꯕꯨꯡꯉꯣ ꯀꯪꯂꯩ ꯉꯥꯛꯄ, ꯅꯣꯡꯁꯥ ꯂꯥꯟꯃꯤ 300 ꯑꯃꯗꯤ ꯂꯥꯟꯃꯤ ꯇꯦꯡꯒꯣꯜ ꯑꯃꯒꯤ ꯂꯥꯟꯃꯤꯁꯤꯡꯒ ꯄꯨꯟꯅ ꯃꯈꯣꯏꯁꯤꯡ ꯑꯗꯨ ꯅꯣꯡꯒ ꯊꯤꯂꯤ ꯊꯤꯂꯤ ꯇꯥꯕ ꯑꯁꯤꯗ ꯃꯩ ꯍꯧꯒꯠꯄ ꯌꯥꯗ꯭ꯔꯗꯨꯅ ꯂꯩꯅꯔꯝꯃꯤ꯫ ꯑꯗꯨꯒ ꯃꯖꯥ ꯏꯕꯨꯡꯉꯣ ꯀꯪꯂꯩ ꯉꯥꯛꯄ ꯑꯗꯨ ꯃꯊꯥ ꯈꯤꯇꯪ ꯁꯥꯔꯝꯃꯤ꯫ ꯅꯣꯡꯁꯤ ꯈꯔ ꯄꯥꯊꯔꯛꯄꯗꯤ ꯃꯥꯜꯂꯤꯗ꯫ ꯂꯥꯟꯃꯤꯁꯤꯡ, ꯅꯣꯡꯁꯤ ꯈꯔꯗꯤ ꯄꯥꯊꯔꯛꯄ ꯃꯥꯜꯂꯤꯅꯦꯀꯣ꯫ ꯅꯈꯣꯏ ꯃꯩ ꯈꯔ ꯊꯨꯅ ꯍꯧꯒꯠꯅꯕ ꯇꯧꯔꯣ꯫ ꯅꯠꯇ꯭ꯔꯕꯗꯤ ꯑꯩꯈꯣꯏ ꯈꯨꯗꯣꯡꯊꯤꯕ ꯇꯥꯒꯗꯕ ꯃꯥꯜꯂꯤꯍꯦ, ꯂꯥꯟꯃꯤꯁꯤꯡ꯫ ꯍꯣꯏ, ꯃꯖꯥ ꯏꯕꯨꯡꯉꯣ꯫ ꯂꯥꯟꯃꯤꯁꯤꯡ ꯑꯗꯨꯁꯨ ꯂꯩꯕꯥꯛ ꯆꯣꯠꯂꯤ ꯆꯣꯠꯂꯤ ꯇꯧꯕ ꯑꯗꯨꯒꯤ ꯃꯊꯛꯇ ꯐꯤ ꯑꯃ ꯑꯅꯤ ꯊꯥꯔꯒ ꯃꯊꯛꯇ ꯁꯤꯡ ꯑꯀꯪꯕꯁꯤꯡ ꯍꯥꯞꯄꯒ ꯃꯩ ꯍꯧꯒꯠꯂꯝꯃꯤ꯫ ꯑꯁꯨꯝꯅ ꯃꯩ ꯍꯧꯒꯠꯂꯛꯄ ꯑꯁꯤꯗ ꯑꯇꯩ ꯂꯥꯟꯃꯤꯁꯤꯡ ꯑꯗꯨꯁꯨ ꯃꯥꯒꯤ ꯃꯥꯒꯤ ꯁꯪ ꯃꯅꯥꯛꯇ ꯅꯣꯡꯖꯨ ꯊꯥꯗ ꯃꯩ ꯍꯧꯒꯠꯄꯒꯤ ꯅꯤꯌꯣꯝ ꯁꯤꯖꯤꯟꯅꯗꯨꯅ ꯃꯔꯤ ꯃꯔꯤ ꯃꯩ ꯍꯧꯒꯠꯅꯔꯛꯂꯝꯃꯤ꯫ ꯂꯥꯟꯃꯤꯁꯤꯡ, ꯁꯤꯡ ꯑꯀꯪꯕ ꯅꯈꯣꯏꯅ ꯂꯩꯔꯤꯕ ꯀꯥ ꯃꯅꯨꯡ ꯑꯗꯨꯗ ꯂꯩꯔꯤꯕꯁꯤꯡ ꯑꯗꯣ ꯍꯣꯔꯦꯟ ꯑꯍꯤꯡ ꯀꯣꯟꯅꯅꯕ ꯊꯥꯎꯀꯣ꯫ ꯑꯩꯈꯣꯏꯅ ꯍꯧꯖꯤꯛ ꯆꯪꯂꯛꯂꯤꯕ ꯂꯝꯕꯤ ꯑꯁꯦ ꯃꯁꯤ ꯑꯣꯟꯅꯕ ꯃꯥꯜꯂꯤ꯫ ꯑꯗꯨꯕꯨ ꯀꯔꯤꯒꯨꯝꯕ ꯑꯣꯟꯕꯨ ꯑꯣꯟꯅꯔꯝꯂꯕꯁꯨ, ꯑꯣꯟꯕꯨ ꯑꯣꯟꯅꯔꯝꯗ꯭ꯔꯕꯁꯨ, ꯀꯩꯖꯥꯎ ꯀꯩꯔꯦꯜꯁꯤꯡ ꯑꯗꯨꯗꯒꯤ ꯉꯥꯛꯊꯣꯛꯄ ꯑꯩꯈꯣꯏꯅ ꯉꯝꯅꯕꯅꯤ꯫ ꯂꯥꯟꯃꯤꯁꯤꯡ ꯑꯗꯨ ꯃꯈꯣꯏꯒꯤ ꯃꯖꯥ ꯏꯕꯨꯡꯉꯣꯅ ꯑꯁꯨꯝꯅ ꯂꯥꯎꯔꯛꯄ ꯑꯁꯤꯗ ꯈꯤꯇꯪꯗꯤ ꯄꯥꯈꯠꯄ ꯐꯥꯎꯅꯔꯝꯃꯤ꯫ ꯀꯪꯂꯩ ꯉꯥꯛꯄ ꯑꯗꯨ ꯅꯣꯡ ꯍꯥꯡꯈꯤꯕ ꯑꯁꯤꯗ ꯁꯪ ꯃꯅꯨꯡꯗꯒꯤ ꯊꯣꯛꯂꯛꯂꯒ ꯆꯥꯛ ꯆꯥꯊꯣꯛꯅꯕ ꯂꯥꯟꯃꯤꯁꯤꯡ ꯑꯗꯨꯗ ꯍꯥꯏꯔꯝꯃꯤ꯫ ꯃꯈꯣꯏꯅ ꯂꯝꯕꯤ ꯑꯣꯟꯅꯅ ꯂꯥꯛꯂꯤꯕ ꯑꯁꯤ ꯉꯁꯥꯏ ꯀꯪꯂꯩ ꯉꯥꯛꯄꯅ ꯂꯝꯕꯤ ꯇꯥꯛꯄ ꯑꯌꯦꯛꯄ ꯐꯤ ꯑꯗꯨ ꯌꯦꯡꯕꯗ ꯅꯣꯡ ꯈꯤꯇꯪ ꯆꯣꯠꯂꯝꯕꯗꯒꯤ ꯃꯌꯦꯛ ꯁꯦꯡꯅ ꯎꯗꯕ ꯁꯨꯔꯨ ꯁꯨꯔꯨ ꯅꯩꯁꯤꯜꯂꯝꯕ ꯑꯗꯨꯗ ꯆꯥꯎꯔꯥꯛꯄ ꯑꯃ ꯌꯦꯡꯂꯒ ꯂꯥꯛꯄꯒꯤꯅꯤ꯫ ꯀꯪꯂꯩ ꯉꯥꯛꯄ ꯍꯣꯏꯗꯨ ꯅꯨꯃꯤꯗꯥꯡꯒꯤ ꯃꯇꯝ ꯑꯁꯤꯗ ꯅꯣꯡ ꯈꯔ ꯍꯥꯡꯈ꯭ꯔꯦ ꯍꯥꯏꯗꯨꯅ ꯂꯥꯟꯃꯤꯁꯤꯡꯅ ꯆꯥꯛ ꯏꯁꯤꯡ ꯋꯥꯅ ꯊꯣꯡꯕ ꯂꯣꯏꯔꯒ ꯃꯈꯣꯏ ꯃꯌꯥꯝ ꯍꯧ ꯍꯧ ꯇꯧꯔꯒ ꯆꯥꯕ ꯂꯣꯏꯔꯝꯃꯤ꯫ ꯍꯧꯖꯤꯛ ꯑꯩꯈꯣꯏ ꯆꯥꯛ ꯇꯣꯛꯄ ꯂꯣꯏꯔꯕꯅꯤꯅ, ꯑꯩꯈꯣꯏꯒꯤ ꯃꯩꯅꯝꯁꯤꯡ ꯑꯗꯨꯕꯨ ꯊꯦꯠꯂꯒ ꯆꯥꯏꯊꯣꯛꯂꯒ ꯊꯝꯂꯤꯕꯁꯤꯡ ꯑꯁꯦ ꯀꯗꯥꯏ ꯀꯗꯥꯏꯗ ꯃꯩ ꯃꯨꯠꯄ ꯌꯥꯎꯕꯒꯦ ꯍꯥꯏꯕꯗꯣ ꯅꯈꯣꯏꯅ ꯑꯃꯨꯛꯇ ꯌꯦꯡꯁꯤꯜꯂꯨ꯫ ꯍꯣꯏ, ꯃꯖꯥ ꯏꯕꯨꯡꯉꯣ, ꯌꯦꯡꯖꯔꯨꯔꯒꯦ꯫ ꯑꯁꯤ ꯍꯥꯏꯔꯒ ꯂꯥꯟꯃꯤ ꯈꯔ ꯌꯦꯡꯕ ꯆꯠꯅꯈꯤꯔꯝꯃꯤ꯫ ꯑꯗꯨꯒ ꯀꯪꯂꯩ ꯉꯥꯛꯄꯗꯤ ꯄꯣꯊꯥꯅꯕꯒꯤꯗꯃꯛ ꯃꯥꯒꯤ ꯁꯪꯗ ꯆꯪꯈꯤꯔꯝꯃꯤ꯫ ꯑꯁꯨꯝꯅ ꯂꯥꯟꯃꯤ ꯈꯔ ꯑꯗꯨ ꯎꯖꯥꯎꯁꯤꯡꯗ ꯃꯩꯅꯝ ꯊꯦꯠꯂ ꯊꯦꯠꯂꯒ ꯊꯝꯂꯤꯕꯁꯤꯡ ꯑꯗꯨ ꯃꯩ ꯃꯨꯠꯄ ꯌꯥꯎꯕꯁꯤꯡ ꯃꯩ ꯆꯨꯈꯠ ꯆꯨꯈꯠꯂꯗꯨꯅ ꯑꯁꯨꯝ ꯂꯥꯛꯄꯗ, ꯂꯥꯟꯃꯤ ꯑꯃꯅ ꯈꯔ ꯂꯥꯞꯇꯛꯅ ꯑꯃꯝꯕ ꯃꯔꯛ ꯑꯗꯨꯗ ꯂꯪꯇ꯭ꯔꯤꯛ ꯂꯪꯕ ꯃꯃꯤꯠ ꯈꯔ ꯎꯔꯛꯏ꯫ ꯑꯦ, ꯏꯇꯥꯎ! ꯀꯩꯅꯣ? ꯑꯝꯇ ꯌꯦꯡꯉꯨ ꯂꯥꯎꯅꯦ, ꯏꯇꯥꯎ! ꯑꯝꯇ ꯂꯥꯎ, ꯏꯇꯥꯎ! ꯀꯩꯗꯧꯔꯒꯦ? ꯀꯔꯤꯅꯣꯅꯦ? ꯅꯃꯤꯠꯇ ꯚꯨꯠꯀ ꯎꯔꯕꯣ ꯅꯪꯕꯣ? ꯉꯥꯡꯗꯅ ꯂꯩ꯫ ꯁꯠ ꯁꯠ ꯑꯝꯇ ꯂꯥꯎꯅꯦ, ꯏꯇꯥꯎ! ꯀꯩꯗꯧꯔꯒꯦ ꯍꯥꯏꯕꯅꯤ? ꯑꯩꯅ ꯌꯦꯡꯉꯤꯕ ꯃꯥꯏꯀꯩꯁꯤꯗ ꯑꯃꯨꯛꯇ ꯌꯦꯡꯉꯨ, ꯏꯇꯥꯎ꯫ ꯀꯔꯤꯅꯣꯅꯦ? ꯑꯦ, ꯏꯇꯥꯎ, ꯀꯩꯅꯣꯅꯦ ꯁꯤꯕꯣ? ꯅꯠꯇꯦꯅꯦ, ꯑꯃꯝꯕ ꯃꯔꯛ ꯑꯁꯤꯗꯕꯨ ꯑꯔꯪꯕ ꯃꯃꯤꯠ ꯃꯌꯥꯝ ꯑꯃ ꯂꯩꯔꯤꯕ ꯑꯁꯤꯕꯨ꯫ ꯑꯦ, ꯏꯇꯥꯎ, ꯑꯔꯪꯕ ꯃꯃꯤꯠꯁꯤꯡꯁꯦ ꯊꯛꯄ ꯁꯨꯝ ꯁꯨꯝ ꯍꯦꯟꯒꯠꯂꯛꯏꯅꯦ, ꯏꯇꯥꯎ꯫ ꯏꯇꯥꯎ, ꯃꯁꯤꯗꯤ ꯂꯝꯂꯛꯀꯤ ꯁꯥꯈꯩꯁꯤꯡꯒꯤ ꯃꯃꯤꯠ ꯁꯣꯏꯗꯅ ꯑꯣꯏꯒꯅꯤꯗ꯫ ꯍꯣꯏ, ꯏꯇꯥꯎ, ꯑꯣꯏꯔꯝꯕꯁꯨ ꯌꯥꯏ꯫ ꯉꯁꯥꯏ ꯑꯩꯈꯣꯏꯒꯤ ꯃꯖꯥ ꯏꯕꯨꯡꯉꯣꯅ ꯂꯝꯕꯤ ꯑꯣꯟꯅꯅ ꯆꯪꯉꯛꯂꯦꯅ ꯂꯥꯟꯃꯤ ꯈꯔꯒ ꯁꯪ ꯃꯅꯨꯡꯗ ꯉꯥꯡꯅꯍꯧꯕꯅꯤ, ꯏꯇꯥꯎ꯫ ꯑꯣ, ꯑꯗꯨꯗꯤ ꯑꯩꯈꯣꯏꯅ ꯂꯥꯛꯂꯤꯕ ꯂꯝꯕꯤ ꯑꯁꯤꯗꯤ ꯀꯩꯔꯦꯜ ꯀꯩꯖꯥꯎꯁꯤꯡꯒꯤ ꯂꯩꯐꯝ ꯑꯗꯨꯗ ꯐꯥꯎꯔꯒ ꯆꯠꯄ ꯂꯝꯕꯤꯗꯨꯗ ꯑꯣꯏꯔꯝꯕ ꯁꯣꯏꯗ꯭ꯔꯦꯅꯦꯀꯣ, ꯏꯇꯥꯎ꯫ ꯑꯗꯨꯗꯤ ꯏꯇꯥꯎ, ꯑꯩꯈꯣꯏꯒꯤ ꯃꯖꯥ ꯏꯕꯨꯡꯉꯣꯗ ꯄꯥꯎꯁꯦ ꯑꯃꯨꯛꯇ ꯊꯨꯅ ꯈꯪꯍꯜꯂꯨꯅꯕ ꯇꯧꯁꯤ꯫ ꯍꯣꯏ, ꯍꯣꯏ, ꯃꯗꯨꯅ ꯐꯔꯅꯤ, ꯂꯥꯎ, ꯆꯠꯁꯤ꯫ ꯑꯁꯨꯝꯅ ꯃꯈꯣꯏ ꯂꯥꯟꯃꯤ ꯈꯔ ꯑꯗꯨ ꯃꯖꯥ ꯏꯕꯨꯡꯉꯣꯒꯤ ꯃꯅꯥꯛꯇ ꯂꯥꯛꯂꯝꯃꯤ꯫ ꯃꯈꯣꯏꯅ ꯂꯥꯛꯄꯗ ꯂꯩꯔꯝ ꯂꯩꯔꯝꯕ ꯂꯥꯟꯃꯤꯁꯤꯡ ꯑꯗꯨꯗ ꯅꯈꯨꯠꯇ ꯈꯨꯠꯂꯥꯏ ꯄꯥꯏꯔꯒ ꯂꯩꯅꯔꯣ ꯍꯥꯏꯗꯨꯅ ꯍꯥꯏꯔꯝꯃꯤ꯫ ꯂꯥꯟꯃꯤ ꯈꯔ ꯑꯗꯨ ꯃꯖꯥ ꯏꯕꯨꯡꯉꯣ ꯀꯪꯂꯩ ꯉꯥꯛꯄꯅ ꯂꯩꯔꯤꯕ ꯁꯪ ꯑꯗꯨꯗ ꯆꯪꯉꯛꯂꯒ ꯀꯪꯂꯩ ꯉꯥꯛꯄꯕꯨ ꯀꯧꯔꯝꯃꯤ꯫ ꯃꯆꯥ ꯏꯕꯨꯡꯉꯣ! ꯃꯆꯥ ꯏꯕꯨꯡꯉꯣ! ꯋꯥ ꯑꯝꯇ ꯍꯥꯏꯖꯒꯦ, ꯃꯆꯥ ꯏꯕꯨꯡꯉꯣ꯫ ꯀꯔꯤꯅꯣꯅꯦ ꯃꯈꯣꯏꯅ ꯍꯥꯊꯨ ꯍꯥꯊꯨ ꯂꯥꯛꯂꯤꯕ ꯑꯁꯤꯅ? ꯀꯩꯗꯧꯕ ꯌꯥꯎꯔꯕꯖꯥꯠꯅꯣꯅꯦ? ꯑꯣ, ꯅꯈꯣꯏꯕꯨ ꯀꯔꯤ ꯂꯩꯔꯒꯦ, ꯂꯥꯟꯃꯤ? ꯃꯆꯥ ꯏꯕꯨꯡꯉꯣ, ꯑꯩꯈꯣꯏꯅ ꯃꯩꯅꯝ ꯑꯃꯨꯠꯄꯁꯤꯡ ꯑꯗꯣ ꯆꯨꯔ ꯆꯨꯔꯒ ꯆꯠꯄꯗ, ꯃꯆꯥ ꯏꯕꯨꯡꯉꯣ, ꯃꯔꯛ ꯑꯗꯨꯗ, ꯑꯃꯝꯕ ꯃꯔꯛ ꯑꯗꯨꯗ ꯃꯃꯤꯠ ꯑꯔꯪꯕ ꯃꯌꯥꯝ ꯑꯃ ꯎꯖꯔꯛꯂꯦ, ꯃꯆꯥ ꯏꯕꯨꯡꯉꯣ꯫ ꯀꯔꯤ? ꯀꯪꯂꯩ ꯉꯥꯛꯄꯁꯨ ꯂꯥꯟꯃꯤ ꯑꯁꯤꯒꯤ ꯋꯥꯁꯤꯗ ꯍꯤꯞꯄꯝꯕꯗꯒꯤ ꯍꯧꯒꯠꯂꯛꯂꯒ ꯃꯥꯒꯤ ꯈꯨꯠꯁꯨ ꯈꯨꯠꯂꯥꯏꯁꯤꯡ ꯈꯨꯠꯂꯩ ꯊꯨꯅ ꯃꯁꯥꯗ ꯍꯥꯞꯆꯜꯂꯝꯃꯤ, ꯌꯦꯞꯁꯜꯂꯝꯃꯤ꯫ ꯃꯈꯣꯏꯒꯤ ꯃꯆꯥ ꯏꯕꯨꯡꯉꯣ ꯀꯪꯂꯩ ꯉꯥꯛꯄꯅ ꯇꯧꯔꯤꯕ ꯃꯑꯣꯡ ꯑꯁꯤꯗ ꯄꯥꯎ ꯇꯝꯕ ꯂꯥꯛꯂꯤꯕ ꯂꯥꯟꯃꯤ ꯑꯍꯨꯝ ꯃꯔꯤꯗꯨ ꯉꯛꯅ ꯃꯨꯟꯅ ꯌꯦꯡꯉꯝꯃꯤ꯫ ꯃꯆꯥ ꯏꯕꯨꯡꯉꯣ, ꯈꯨꯠꯁꯨ ꯈꯨꯠꯂꯥꯏꯁꯤꯡ ꯍꯥꯞꯆꯤꯟ ꯌꯦꯞꯁꯤꯟꯕꯤꯔꯤꯕ ꯑꯁꯤꯕꯨ ꯀꯔꯤ ꯂꯩꯔꯕꯅꯣ, ꯃꯆꯥ ꯏꯕꯨꯡꯉꯣ? ꯍꯧꯖꯤꯛ ꯑꯩꯈꯣꯏ ꯀꯩꯔꯦꯜ ꯀꯩꯖꯥꯎꯁꯤꯡ ꯑꯗꯨꯒ ꯁꯥꯃꯨ ꯃꯥꯌꯣꯛꯅꯅꯕ ꯅꯁꯥ ꯅꯁꯥꯒꯤ ꯈꯨꯠꯁꯨ ꯊꯥꯡꯁꯥꯡꯁꯤꯡ ꯑꯗꯣ ꯂꯣꯏꯅꯃꯛ ꯂꯧꯅꯔꯨꯔꯣ ꯆꯠꯂꯣ꯫ ꯊꯤꯜꯂꯕꯅꯤ, ꯊꯨꯔꯣ꯫ ꯍꯣꯏ, ꯐꯒꯅꯤ, ꯃꯆꯥ ꯏꯕꯨꯡꯉꯣ꯫ ꯑꯁꯤ ꯍꯥꯏꯔꯒ ꯂꯥꯟꯃꯤ ꯑꯍꯨꯝ ꯃꯔꯤꯗꯨ ꯃꯈꯣꯏꯒꯤ ꯁꯪꯂꯣꯝꯗ ꯊꯨꯅ ꯆꯠꯈꯤ꯫ ꯑꯁꯨꯝꯅ ꯀꯪꯂꯩ ꯉꯥꯛꯄ ꯃꯄꯥꯟꯗ ꯊꯣꯔꯛꯂꯒ ꯃꯍꯥꯛꯀꯤ ꯂꯥꯟꯃꯤꯁꯤꯡ ꯑꯗꯨꯕꯨ ꯇꯥꯅꯕ ꯂꯥꯎꯔꯛꯂꯝꯃꯤ꯫ ꯍꯣꯏ, ꯂꯥꯟꯃꯤꯁꯤꯡ, ꯅꯁꯥ ꯅꯁꯥꯒꯤ ꯈꯨꯠꯁꯨ ꯊꯥꯡꯁꯥꯡꯁꯤꯡ ꯑꯗꯣ ꯂꯣꯏꯅꯃꯛ ꯄꯥꯏꯈꯠꯅꯔꯣ꯫ ꯀꯩꯔꯦꯜ ꯀꯩꯖꯥꯎꯁꯤꯡ ꯑꯗꯨꯒ ꯃꯥꯌꯣꯛꯅꯒꯗꯕꯅꯤ ꯑꯩꯈꯣꯏ꯫ ꯀꯪꯂꯩ ꯉꯥꯛꯄꯅ ꯑꯁꯨꯝꯅ ꯂꯥꯎꯔꯛꯄꯗꯒꯤ ꯃꯁꯥ ꯃꯁꯥꯒꯤ ꯈꯨꯠꯂꯥꯏꯁꯤꯡ ꯄꯥꯏꯔꯗꯨꯅ ꯃꯈꯣꯏ ꯄꯨꯟꯁꯤꯜꯂꯛꯂꯝꯃꯤ꯫ ꯑꯗꯨꯒ ꯇꯦꯜ ꯄꯥꯏꯕ ꯂꯥꯟꯃꯤꯁꯤꯡ ꯑꯗꯨꯅ ꯍꯥꯏꯅꯕ ꯇꯧꯗꯅ ꯃꯁꯥꯅ ꯈꯪꯅ ꯎꯊꯛꯇ ꯀꯥꯈꯠꯂꯒ ꯂꯩꯅꯈꯤꯔꯝꯃꯤ꯫ ꯅꯣꯡꯁꯥ ꯂꯥꯟꯃꯤ 300 ꯌꯥꯎꯔꯛꯂꯤꯕ ꯃꯈꯣꯏꯁꯨ ꯃꯁꯥꯗ ꯈꯨꯠꯁꯨ ꯈꯨꯠꯂꯥꯏ ꯂꯣꯏꯅ ꯌꯦꯞꯁꯜꯂꯒ ꯃꯖꯥ ꯏꯕꯨꯡꯉꯣ ꯀꯪꯂꯩ ꯉꯥꯛꯄꯒꯤ ꯃꯅꯥꯛꯇ ꯆꯪꯉꯛꯂꯝꯃꯤ꯫ ꯑꯗꯨꯒ ꯅꯣꯡꯁꯥ ꯂꯥꯟꯃꯤꯁꯤꯡ, ꯅꯈꯣꯏꯗꯤ ꯇꯤꯃꯦꯟꯇꯥꯒ ꯍꯥꯟꯅ ꯇꯧꯔꯒ ꯃꯥꯌꯣꯛꯅꯒꯗꯕꯅꯤꯀꯣ꯫ ꯍꯧꯖꯤꯛ ꯀꯩꯔꯦꯜ ꯀꯩꯖꯥꯎꯁꯤꯡ ꯑꯁꯤ ꯃꯈꯣꯏ ꯑꯁꯨꯝ ꯅꯛꯁꯤꯜꯂꯛꯂꯤ꯫ ꯑꯗꯣ ꯅꯈꯣꯏ ꯈꯔ ꯑꯃꯅ ꯃꯩꯁꯤꯡ ꯑꯁꯦ ꯉꯔꯪ ꯉꯔꯪ ꯃꯩꯔꯤ ꯐꯅ ꯊꯥꯒꯠꯂꯒ ꯊꯝꯒꯗꯕꯅꯤ꯫ ꯑꯁꯨꯝꯅ ꯂꯥꯟꯃꯤ ꯈꯔꯅ ꯍꯥꯟꯅ ꯃꯩ ꯍꯧꯔꯒ ꯊꯝꯃꯤꯕꯁꯤꯡ ꯑꯗꯨꯕꯨ ꯁꯤꯡ ꯑꯍꯦꯟꯕ ꯍꯥꯞꯆꯤꯜꯂꯗꯨꯅ ꯒꯔꯪ ꯒꯔꯪ ꯌꯥꯡꯅ ꯊꯥꯒꯠꯂꯝꯃꯤ꯫ ꯀꯩꯔꯦꯜ ꯀꯩꯖꯥꯎꯁꯤꯡ ꯑꯗꯨꯁꯨ ꯃꯈꯣꯏ ꯌꯥꯝꯕꯅꯤꯅ ꯑꯀꯤꯕ ꯂꯩꯇꯅ ꯆꯪꯁꯤꯜꯂꯛꯂꯒ ꯂꯥꯟꯃꯤꯁꯤꯡꯅ ꯂꯩꯔꯤꯕ ꯃꯐꯝ ꯑꯗꯨ ꯀꯣꯏꯁꯤꯜꯂꯛꯂꯝꯃꯤ꯫ ꯎꯊꯛꯇ ꯇꯣꯡꯗꯨꯅ ꯂꯩꯔꯤꯕ ꯇꯦꯜ ꯄꯥꯏꯕ ꯂꯥꯟꯃꯤꯁꯤꯡ ꯑꯗꯨꯅ ꯃꯩꯉꯥꯅ ꯆꯣꯡꯁꯤꯜꯂꯛꯄ ꯀꯩꯁꯤꯡ ꯃꯊꯛꯇꯒꯤ ꯇꯦꯜ ꯀꯥꯞꯊꯔꯗꯨꯅ ꯍꯥꯠꯄ ꯍꯧꯔꯛꯂꯝꯃꯤ꯫ ꯍꯧꯖꯤꯛꯇꯤ ꯀꯩꯖꯥꯎꯁꯤꯡ ꯑꯗꯨ ꯉꯪ ꯉꯪꯂꯗꯨꯅ ꯂꯥꯟꯃꯤꯁꯤꯡꯒꯤ ꯃꯊꯛꯇ ꯆꯣꯡꯁꯤꯜꯂꯒ ꯂꯥꯟꯗꯥꯔꯛꯂꯝꯃꯤ꯫ ꯂꯥꯟꯃꯤꯁꯤꯡ ꯑꯗꯨꯁꯨ ꯃꯈꯣꯏꯒꯤ ꯄꯥꯡꯒꯜ ꯂꯧꯁꯤꯡ ꯄꯨꯊꯣꯛꯂꯗꯨꯅ ꯀꯩꯖꯥꯎꯁꯤꯡ ꯑꯗꯨꯒ ꯃꯥꯌꯣꯛꯅꯔꯝꯃꯤ꯫ ꯑꯗꯨꯒ ꯅꯣꯡꯁꯥ ꯂꯥꯟꯃꯤꯁꯤꯡ ꯑꯗꯨꯗꯤ ꯍꯧꯖꯤꯛ ꯃꯈꯣꯏꯒꯤ ꯃꯈꯨꯠꯇ ꯀꯩꯖꯥꯎꯁꯤꯡ ꯇꯥꯅ ꯊꯤꯡ ꯊꯤꯡꯗꯨꯅ ꯍꯥꯠꯄ ꯌꯥꯎꯏ꯫ ꯈꯣꯡꯂꯩ ꯉꯥꯛꯄꯁꯨ ꯃꯁꯥꯗ ꯑꯀꯤꯕ ꯂꯩꯇꯅ ꯀꯩꯔꯦꯜ ꯀꯩꯖꯥꯎꯁꯤꯡ ꯑꯗꯨꯒ ꯂꯥꯟꯊꯦꯡꯅꯔꯤꯕꯅ ꯀꯩꯖꯥꯎ ꯑꯃꯕꯨꯁꯨ ꯍꯥꯠꯂꯝꯃꯤ꯫ ꯑꯁꯨꯝꯅꯁꯨ ꯀꯩꯔꯦꯜ ꯀꯩꯖꯥꯎꯁꯤꯡ ꯑꯁꯤꯒ ꯂꯥꯟꯊꯦꯡꯅꯕ ꯑꯁꯤꯗ ꯂꯥꯟꯃꯤ ꯈꯔ ꯑꯁꯣꯛ ꯑꯄꯟ ꯌꯥꯎꯔꯛꯂꯝꯃꯤ꯫ ꯎꯊꯛꯇ ꯇꯣꯡꯂꯤꯕ ꯂꯥꯟꯃꯤꯁꯤꯡ ꯑꯗꯨꯒꯤ ꯃꯈꯨꯠꯇ ꯇꯦꯜꯅ ꯀꯥꯞ ꯀꯥꯞꯂꯗꯨꯅ ꯐꯅ ꯌꯥꯝꯅꯗꯤ ꯀꯩꯖꯥꯎꯁꯤꯡ ꯑꯗꯨꯕꯨ ꯍꯥꯠꯂꯤ꯫ ꯍꯧꯖꯤꯛꯁꯨ ꯂꯦꯞꯄ ꯂꯩꯇꯅ ꯆꯣꯡꯁꯤꯜꯂꯛꯄ ꯑꯁꯨꯝ ꯑꯁꯨꯝ ꯌꯥꯝꯈꯠꯂꯛꯂꯝꯃꯤ꯫ ꯃꯇꯧ ꯑꯁꯤꯗ ꯀꯪꯂꯩ ꯉꯥꯛꯄꯅ ꯃꯍꯥꯛꯀꯤ ꯂꯥꯟꯃꯤꯁꯤꯡ ꯑꯗꯨꯗ, "ꯂꯥꯟꯃꯤꯁꯤꯡ, ꯅꯁꯥ ꯅꯁꯥꯒꯤ ꯆꯦꯡꯒꯣꯏꯁꯤꯡ ꯑꯗꯣ ꯆꯦꯠꯅ ꯄꯥꯏꯅꯔꯣ꯫ ꯆꯦꯡꯒꯣꯏꯒꯤ ꯂꯥꯟꯃꯟ ꯁꯥꯔꯁꯤ ꯑꯩꯈꯣꯏ ꯆꯪꯁꯤꯟꯅꯔꯛꯂꯣ꯫ ꯍꯧꯖꯤꯛ ꯀꯩꯖꯥꯎꯁꯤꯡꯒꯤ ꯃꯁꯤꯡ ꯑꯁꯨꯝ ꯑꯁꯨꯝ ꯌꯥꯝꯈꯠꯂꯛꯄ ꯍꯦꯜꯂꯛꯂꯕꯅꯤ꯫ ꯆꯪꯁꯤꯟꯅꯔꯛꯂꯣ ꯂꯥꯟꯃꯤꯁꯤꯡ!" ꯂꯥꯟꯃꯤꯁꯤꯡ ꯑꯗꯨꯁꯨ ꯌꯥꯝꯅ ꯊꯨꯅ ꯂꯥꯡꯕꯟ ꯑꯃ ꯆꯦꯡꯒꯣꯏꯅ ꯉꯥꯛꯂꯗꯨꯅ ꯁꯥꯔꯝꯃꯤ꯫ ꯑꯁꯨꯝꯅ ꯇꯧꯔꯛꯄ ꯑꯁꯤꯗ ꯀꯩꯖꯥꯎꯁꯤꯡꯅ ꯆꯣꯡꯁꯤꯜꯂꯛꯄꯗ ꯆꯦꯡꯒꯣꯏꯅ ꯉꯥꯛꯂꯗꯨꯅ ꯇꯥꯅ ꯊꯤꯟꯕ ꯌꯥꯎ, ꯊꯥꯡꯅ ꯊꯤꯟꯕ ꯌꯥꯎ, ꯁꯣꯛꯍꯜꯂꯝꯃꯤ꯫ ꯈꯔ ꯍꯦꯟꯖꯤꯟꯅ ꯊꯤꯟꯈꯤꯕ ꯀꯩꯖꯥꯎꯁꯤꯡ ꯑꯗꯨꯗꯤ ꯁꯤꯕꯁꯨ ꯌꯥꯎꯔꯤ꯫ ꯍꯣꯏ, ꯂꯥꯟꯃꯤꯁꯤꯡ! ꯈꯧꯔꯤꯗ ꯈꯜꯂ ꯈꯜꯂꯒ ꯊꯤꯜꯂꯨ! ꯈꯧꯔꯤꯗ ꯈꯜꯂ ꯈꯜꯂꯒ ꯊꯤꯜꯂꯨ! ꯎꯊꯛꯇꯒꯤꯁꯨ ꯊꯥꯡꯅ ꯇꯥꯅ ꯊꯤꯜꯂꯛꯄꯗ ꯁꯤꯍꯧꯗꯕ ꯀꯩꯖꯥꯎꯁꯤꯡ ꯑꯗꯨꯕꯨ ꯇꯦꯜꯅ ꯑꯃꯨꯛ ꯀꯥꯞꯁꯤꯜꯂꯛꯇꯨꯅ ꯍꯥꯠꯂꯝꯃꯤ꯫ ꯑꯁꯨꯝꯅ ꯐꯅ ꯀꯨꯏꯅ ꯀꯩꯔꯦꯜ ꯀꯩꯖꯥꯎ ꯃꯌꯥꯝꯁꯤꯡ ꯑꯗꯨꯒ ꯂꯥꯟꯊꯦꯡꯅꯔꯛꯄ ꯑꯁꯤꯗ ꯂꯥꯟꯃꯤꯁꯤꯡ ꯑꯗꯨꯒꯤ ꯍꯛꯆꯥꯡ ꯆꯣꯛꯊꯕ ꯍꯧꯔꯛꯂꯝꯃꯤ꯫ ꯑꯗꯨꯕꯨ ꯆꯤꯡꯒꯣꯏꯒꯤ ꯂꯥꯡꯕꯜ ꯑꯁꯤ ꯈꯥꯔꯒ ꯂꯩꯈꯤꯕꯅ ꯀꯩꯖꯥꯎꯁꯤꯡ ꯑꯗꯨꯗꯤ ꯍꯥꯟꯅꯒꯨꯝ ꯂꯥꯛꯆꯕꯗꯤ ꯉꯝꯃꯝꯗꯦ꯫ ꯑꯁꯨꯝꯅ ꯇꯧꯔꯛꯄ ꯑꯁꯤꯗ ꯀꯩꯖꯥꯎꯁꯤꯡ ꯑꯗꯨꯒꯤ ꯂꯨꯆꯤꯡꯂꯒ ꯂꯥꯛꯏꯕ ꯀꯩꯖꯥꯎ ꯑꯗꯨꯅ ꯀꯥꯟꯅꯔꯔꯣꯏ ꯈꯜꯂꯗꯨꯅ ꯍꯧꯅ ꯈꯣꯡꯂꯝꯂꯒ ꯂꯥꯟꯐꯝ ꯑꯗꯨꯗꯒꯤ ꯃꯃꯥꯏ ꯂꯩꯔꯒ ꯍꯜꯋꯥꯏꯈꯤꯔꯝꯃꯤ꯫ ꯃꯈꯣꯏꯒꯤ ꯂꯨꯆꯤꯡꯕ ꯀꯩꯖꯥꯎ ꯑꯗꯨꯅ ꯍꯜꯋꯥꯏꯈꯤꯕ ꯑꯁꯤꯗꯒꯤ ꯑꯇꯩ ꯀꯩꯖꯥꯎꯁꯤꯡ ꯑꯗꯨꯁꯨ ꯃꯔꯤ ꯃꯔꯤ ꯂꯥꯟꯐꯝ ꯑꯗꯨ ꯊꯥꯗꯣꯛꯂꯒ ꯆꯦꯟꯈꯤꯔꯝꯃꯤ꯫ ꯂꯥꯟꯃꯤꯁꯤꯡ ꯑꯗꯨꯁꯨ ꯌꯥꯝꯅ ꯉꯛꯅ ꯆꯦꯟꯈꯤꯕ ꯀꯩꯖꯥꯎꯁꯤꯡ ꯑꯗꯨꯗ ꯌꯦꯡꯂꯒ ꯂꯥꯎꯅꯔꯛꯂꯝꯃꯤ꯫ ꯌꯥꯝ ꯆꯦꯟꯈ꯭ꯔꯦ! ꯀꯩꯖꯥꯎꯁꯤꯡ ꯆꯦꯟꯈ꯭ꯔꯦ! ꯃꯈꯣꯏ ꯆꯦꯟꯈ꯭ꯔꯦ ꯃꯌꯥꯝ! ꯀꯩꯖꯥꯎꯁꯤꯡ ꯆꯦꯟꯈ꯭ꯔꯦ! ꯀꯩꯁꯤꯡ ꯑꯁꯦ ꯃꯈꯣꯏ ꯂꯣꯏꯅ ꯀꯤꯔ ꯃꯥꯜꯂꯦ! ꯀꯔꯤꯅꯣ ꯇꯧꯔꯤꯕ? ꯂꯥꯟꯃꯤꯁꯤꯡ, ꯉꯥꯏꯍꯥꯛꯇꯤ ꯑꯩꯈꯣꯏ ꯑꯁꯨꯝꯅ ꯉꯥꯏꯍꯥꯛ ꯂꯩꯈꯤꯁꯤ꯫ ꯃꯈꯣꯏ ꯁꯥꯁꯤꯡ ꯑꯁꯤ ꯆꯦꯟꯈꯤꯕ ꯁꯥꯁꯤꯟꯅꯔꯒ ꯑꯃꯨꯛ ꯂꯩꯁꯤꯜꯂꯒ ꯁꯣꯏꯗꯅꯃꯛ ꯑꯩꯈꯣꯏꯗ ꯂꯥꯟꯗꯥꯔꯛꯄ ꯁꯣꯏꯗꯦ꯫ ꯍꯣꯏ, ꯃꯖꯥ ꯏꯕꯨꯡꯉꯣ꯫ ꯑꯗꯨ ꯃꯖꯥ ꯏꯕꯨꯡꯉꯣ, ꯃꯈꯣꯏꯁꯤ ꯈꯔꯗꯤ ꯁꯤꯡꯕ ꯃꯥꯜꯂꯤ꯫ ꯃꯈꯣꯏꯅ ꯉꯝꯃꯛꯇ꯭ꯔꯒꯗꯤ ꯍꯦꯛꯇ ꯆꯦꯟꯈꯤꯕ ꯑꯁꯤ꯫ ꯃꯀꯣꯛ ꯂꯩꯕ ꯀꯩꯔꯦꯜ ꯀꯩꯖꯥꯎꯁꯤꯡꯅꯤ꯫ ꯃꯈꯣꯏꯅ ꯂꯥꯛꯆꯔꯒꯗꯤ ꯑꯩꯈꯣꯏꯕꯨ ꯂꯣꯏꯅ ꯍꯥꯠꯈꯤꯒꯅꯤ꯫ ꯂꯥꯛꯆꯕ ꯉꯝꯗꯕꯒꯤꯅꯤ ꯃꯈꯣꯏꯅ ꯆꯦꯟꯈ꯭ꯔꯤꯕ ꯑꯁꯦ꯫ ꯑꯗꯣ ꯃꯖꯥ ꯏꯕꯨꯡꯉꯣ, ꯀꯩꯖꯥꯎꯁꯤꯡ ꯑꯁꯤ ꯈꯔꯗꯤ ꯁꯤꯔꯕ ꯃꯥꯜꯂꯤ꯫ ꯇꯥꯔꯒ ꯂꯩꯔꯕ ꯃꯌꯥꯝ ꯑꯁꯤꯅ ꯇꯥꯛꯄꯗꯤ꯫ ꯁꯤꯔꯕꯅꯤ꯫ ꯃꯁꯦ ꯃꯤꯑꯣꯏꯕ ꯑꯩꯈꯣꯏꯒꯤ ꯏꯊꯛꯇ ꯂꯥꯟ ꯇꯧꯅꯤꯡꯕꯒꯤ ꯃꯍꯩ꯫ ꯑꯗꯣ ꯌꯥꯔꯦ ꯂꯥꯟꯃꯤꯁꯤꯡ, ꯑꯩꯈꯣꯏꯒꯤ ꯑꯁꯣꯛꯄ ꯌꯥꯎꯔꯤꯕ ꯂꯥꯟꯃꯤꯁꯤꯡ ꯑꯁꯦ ꯃꯈꯣꯏꯕꯨ ꯍꯥꯟꯅ ꯑꯃꯨꯛꯇꯕꯨ ꯌꯦꯡꯁꯤꯜꯂꯨ꯫ ꯑꯗꯨꯒ ꯈꯔ ꯑꯃꯅ ꯀꯩꯔꯦꯜ ꯀꯩꯖꯥꯎꯁꯤꯡꯅ ꯍꯥꯠꯇꯨꯅ ꯇꯥꯗꯨꯅ ꯂꯩꯔꯤꯕꯁꯤꯡ ꯑꯁꯦ ꯄꯨꯟꯅ ꯀꯥꯆꯤꯟ ꯑꯃꯗ ꯄꯩꯁꯤꯜꯂꯒ ꯊꯝꯃꯨ꯫ ꯑꯗꯨꯒ ꯀꯩ ꯑꯁꯤꯕꯁꯤꯡ ꯑꯁꯤꯁꯨ ꯃꯇꯥꯏ ꯑꯃꯗ ꯄꯩꯁꯤꯜꯂꯒ ꯄꯨꯂꯞ ꯄꯩꯁꯤꯜꯂꯨ꯫ ꯑꯁꯨꯝꯅ ꯂꯥꯟꯃꯤꯁꯤꯡ ꯑꯗꯨ ꯀꯪꯂꯩ ꯉꯥꯛꯄꯅ ꯄꯤꯔꯛꯏꯕ ꯃꯊꯧꯁꯤꯡ ꯑꯗꯨ ꯂꯣꯏꯅ ꯇꯧꯔꯝꯃꯤ꯫ ꯉꯥꯏꯍꯥꯛꯀꯤ ꯃꯇꯨꯡ ꯂꯥꯟꯃꯤ ꯑꯃ ꯀꯪꯂꯩ ꯉꯥꯛꯄꯒꯤ ꯃꯅꯥꯛꯇ ꯂꯥꯛꯂꯒ ꯑꯁꯨꯝꯅ, "ꯃꯆꯥ ꯏꯕꯨꯡꯉꯣ, ꯅꯅꯥꯏꯅ ꯈꯨꯔꯨꯝꯖꯔꯤ꯫ ꯅꯅꯥꯏ ꯋꯥꯐꯝ ꯑꯃꯇ꯫" ꯀꯔꯤ ꯋꯥꯐꯝ ꯑꯣꯏꯔꯕꯅꯣ ꯂꯥꯟꯃꯤ? ꯑꯁꯣꯛꯄ ꯂꯥꯟꯃꯤꯒꯤꯔꯣ? ꯃꯥꯅꯤ ꯃꯆꯥ ꯏꯕꯨꯡꯉꯣ, ꯑꯁꯣꯛꯄ ꯂꯥꯟꯃꯤꯁꯤꯡꯗꯣ ꯐꯤꯕꯝ ꯂꯨꯅ ꯁꯣꯛꯄꯅꯤꯅ ꯑꯃꯠꯇ ꯀꯟꯕ ꯉꯝꯗ꯭ꯔꯦ ꯃꯆꯥ ꯏꯕꯨꯡꯉꯣ꯫ ꯑꯣꯟꯊꯣꯛꯄꯅꯤꯗ꯫ ꯑꯗꯨꯗꯤ ꯑꯁꯨꯝ ꯇꯧꯔꯣ ꯂꯥꯟꯃꯤ, ꯃꯐꯝ ꯆꯥꯅ ꯊꯝꯃꯣ꯫ ꯍꯌꯦꯡ ꯍꯦꯛ ꯅꯣꯡꯉꯥꯟꯕꯒ ꯑꯩꯈꯣꯏ ꯄꯨꯟꯅ ꯆꯠꯂꯒ ꯂꯩꯔꯣꯜ ꯆꯟꯅꯅꯕ꯫ ꯐꯒꯅꯤ ꯃꯆꯥ ꯏꯕꯨꯡꯉꯣ, ꯅꯅꯥꯏ ꯑꯗꯨꯗꯤ ꯑꯃꯨꯛ ꯊꯣꯛꯆꯔꯒꯦ꯫ ꯐꯔꯦ, ꯐꯔꯦ, ꯊꯣꯛꯂꯣ꯫ ꯑꯁꯤ ꯍꯥꯏꯔꯒ ꯃꯍꯥꯛꯁꯨ ꯂꯥꯟꯃꯤ ꯑꯗꯨꯅ ꯊꯣꯛꯈꯤꯕ ꯑꯗꯨ ꯃꯇꯨꯡꯗ ꯏꯟꯅꯗꯨꯅ ꯊꯣꯛꯂꯛꯂꯝꯃꯤ꯫ ꯂꯥꯟꯃꯤꯁꯤꯡ, ꯅꯈꯣꯏ ꯋꯥꯕꯕꯨꯗꯤ ꯋꯥꯅꯔꯝꯂꯅꯤ꯫ ꯑꯗꯣ ꯑꯩꯈꯣꯏꯒꯤ ꯌꯥꯡꯒꯣꯏ ꯁꯒꯣꯜꯁꯤꯡ ꯑꯗꯣ ꯃꯗꯨꯕꯨ ꯂꯩꯔꯤꯕ꯭ꯔꯥ ꯍꯥꯏꯕꯗꯣ ꯑꯃꯨꯛꯇ ꯌꯦꯡꯉꯨ꯫ ꯐꯒꯅꯤ ꯃꯆꯥ ꯏꯕꯨꯡꯉꯣ꯫ ꯑꯁꯨꯝꯅ ꯂꯥꯟꯃꯤꯁꯤꯡ ꯑꯗꯣ ꯃꯈꯣꯏꯒꯤ ꯃꯆꯥ ꯏꯕꯨꯡꯉꯣꯒꯤ ꯋꯥꯁꯤ ꯂꯣꯏꯅ ꯇꯥꯔꯗꯨꯅ ꯃꯁꯥ ꯃꯁꯥꯒꯤ ꯌꯥꯡꯒꯣꯏ ꯁꯒꯣꯜ ꯄꯨꯟꯐꯝ ꯑꯗꯨꯗ ꯆꯪꯂꯒ ꯌꯦꯡꯅꯔꯝꯃꯤ꯫ ꯃꯗꯨꯗ ꯌꯥꯡꯒꯣꯏ ꯁꯒꯣꯜ ꯂꯩꯔꯝꯗꯕ ꯂꯥꯟꯃꯤꯁꯤꯡ ꯑꯗꯨꯗꯤ ꯃꯆꯥ ꯏꯕꯨꯡꯉꯣꯒꯤ ꯃꯅꯥꯛꯇ ꯂꯥꯛꯂꯗꯨꯅ ꯑꯁꯨꯝꯅ ꯍꯥꯏꯔꯝꯃꯤ, "ꯃꯆꯥ ꯏꯕꯨꯡꯉꯣ, ꯅꯅꯥꯏ ꯑꯩꯈꯣꯏꯒꯤ ꯌꯥꯡꯒꯣꯏ ꯁꯒꯣꯜꯁꯤꯡ ꯑꯃꯠꯇ ꯂꯩꯔꯝꯗ꯭ꯔꯦ꯫ ꯀꯩꯔꯦꯜ ꯀꯩꯖꯥꯎꯁꯤꯡ ꯑꯗꯨꯅ ꯃꯆꯤꯟꯖꯥꯛ ꯑꯣꯏꯅꯕ ꯄꯨꯈ꯭ꯔꯕ ꯃꯥꯜꯂꯦ꯫" ꯌꯥꯔꯦ, ꯌꯥꯔꯦ꯫ ꯂꯥꯟꯃꯤꯁꯤꯡ, ꯃꯗꯨꯒꯤꯗꯃꯛꯇ ꯅꯈꯣꯏ ꯀꯔꯤꯃꯠꯇ ꯋꯥꯔꯨꯔꯅꯨ꯫ ꯍꯌꯦꯡ ꯏꯅꯨꯡ ꯍꯦꯛ ꯉꯥꯟꯕꯒ ꯑꯩꯈꯣꯏ ꯀꯔꯤꯅ ꯐꯒꯅꯤ ꯍꯥꯏꯕꯗꯣ ꯁꯤꯟꯅꯔꯁꯤ꯫ ꯑꯗꯨꯅ ꯅꯈꯣꯏ ꯉꯁꯤꯒꯤ ꯑꯣꯏꯅꯗꯤ ꯄꯣꯊꯥꯅꯔꯨꯔꯣ, ꯇꯨꯝꯊꯗꯕꯤꯗꯀꯣ꯫ ꯍꯣꯏ, ꯃꯆꯥ ꯏꯕꯨꯡꯉꯣ꯫ ꯀꯪꯂꯩ ꯉꯥꯛꯄ ꯑꯗꯨ ꯆꯤꯟꯕꯥꯟꯅ ꯑꯁꯨꯝꯅ ꯍꯥꯏꯖꯔꯕꯁꯨ ꯃꯊꯃꯣꯏꯗꯗꯤ ꯅꯨꯡꯉꯥꯏꯇꯕ ꯐꯖꯅ ꯄꯣꯛꯑꯝꯃꯤ꯫ ꯃꯔꯝꯗꯤ ꯃꯍꯥꯛꯅ ꯂꯝꯕꯤ ꯇꯥꯛꯄ ꯑꯌꯦꯛꯄ ꯑꯗꯨ ꯐꯖꯅ ꯃꯨꯟꯅ ꯃꯃꯨꯠ ꯇꯥꯅ ꯌꯦꯡꯗꯕꯅ ꯍꯧꯖꯤꯛ ꯊꯣꯛꯏꯕ ꯑꯁꯤ ꯊꯣꯛꯂꯤꯕꯅꯤ꯫ ꯃꯊꯪꯒꯤ ꯅꯨꯃꯤꯠꯅꯤ꯫ ꯉꯔꯥꯡ ꯀꯩꯔꯦꯜ ꯀꯩꯖꯥꯎꯁꯤꯡꯒ ꯂꯥꯟꯊꯦꯡꯅꯕꯗ ꯁꯤꯈꯤꯕ ꯂꯥꯟꯃꯤꯁꯤꯡ ꯑꯗꯨꯒꯤ ꯑꯁꯤꯕ ꯍꯛꯆꯥꯡꯁꯤꯡ ꯑꯗꯨ ꯂꯥꯟꯃꯤ ꯃꯌꯥꯝꯅ ꯂꯩꯕꯥꯛ ꯐꯖꯅ ꯇꯧꯊꯣꯛꯂꯗꯨꯅ ꯂꯩꯔꯣꯟ ꯆꯟꯁꯤꯜꯂꯝꯃꯤ꯫ ꯂꯥꯟꯃꯤꯁꯤꯡ, ꯍꯧꯖꯤꯛꯇꯤ ꯑꯁꯤꯕ ꯍꯛꯆꯥꯡꯁꯤꯡ ꯑꯁꯤꯕꯨ ꯂꯩꯔꯣꯜ ꯆꯟꯕ ꯂꯣꯏꯔꯕꯅꯤꯅ ꯑꯩꯈꯣꯏ ꯊꯨꯅꯃꯛ ꯈꯣꯡꯁꯥꯟꯅꯅꯕ ꯇꯧꯔꯁꯤ꯫ ꯅꯠꯇ꯭ꯔꯕꯗꯤ ꯀꯩꯔꯦꯜ ꯀꯩꯖꯥꯎꯁꯤꯡ ꯑꯗꯨꯕꯨ ꯑꯃꯨꯛ ꯂꯥꯛꯄ ꯌꯥꯅ ꯂꯩ꯫ ꯑꯗꯨꯒ ꯑꯃꯅ, ꯂꯥꯟꯃꯤ ꯈꯔꯒꯤ ꯌꯥꯡꯒꯣꯏ ꯁꯒꯣꯜ ꯀꯩꯖꯥꯎꯁꯤꯡ ꯑꯗꯨꯅ ꯄꯨꯈ꯭ꯔꯤꯕ ꯑꯗꯣ ꯑꯩꯈꯣꯏꯒꯤ ꯂꯩꯈꯤꯗ꯭ꯔꯕ ꯂꯥꯟꯃꯤꯁꯤꯡ ꯑꯗꯨꯒꯤ ꯃꯈꯣꯏ ꯃꯈꯣꯏꯒꯤ ꯌꯥꯡꯒꯣꯏ ꯁꯒꯣꯜꯁꯤꯡ ꯑꯗꯨꯕꯨ ꯑꯣꯏꯅ ꯊꯧꯅꯔꯣ, ꯄꯥꯏꯅꯔꯣ꯫ ꯍꯣꯏ, ꯃꯖꯥ ꯏꯕꯨꯡꯉꯣ꯫ ꯑꯗꯨꯗꯤ ꯅꯈꯣꯏꯒꯤ ꯄꯣꯠꯌꯣꯝꯁꯤꯡ ꯑꯗꯣ ꯂꯣꯏꯅ ꯍꯥꯞꯀꯠꯅꯔꯣ, ꯑꯗꯨꯒ ꯇꯣꯡꯈꯠꯅꯔꯣ꯫ ꯌꯥꯡꯒꯣꯏ ꯁꯒꯣꯜꯁꯤꯡ ꯑꯗꯣ ꯁꯨꯕ꯭ꯔꯥ ꯍꯥꯏꯕꯗꯨꯁꯨ ꯌꯦꯡꯉꯁꯤ꯫ ꯑꯁꯨꯝꯅ ꯂꯥꯟꯃꯤꯁꯤꯡ ꯑꯗꯨ ꯁꯒꯣꯜ ꯊꯛꯇ ꯄꯣꯠꯌꯣꯝꯁꯤꯡ ꯑꯗꯨꯕꯨ ꯍꯥꯞꯄꯕ ꯃꯇꯨꯡ ꯇꯣꯡꯈꯠꯅꯔꯝꯃꯤ꯫ ꯑꯗꯨꯕꯨ ꯂꯥꯏꯕꯛ ꯐꯕꯗꯒꯤ ꯁꯒꯣꯜꯁꯤꯡ ꯑꯗꯨ ꯂꯣꯏꯅ ꯁꯨꯔꯗꯨꯅ ꯃꯐꯝ ꯑꯗꯨꯕꯨ ꯊꯨꯅ ꯊꯥꯗꯣꯛꯂꯝꯃꯤ꯫ ꯃꯩꯗ꯭ꯔꯄꯥꯛ ꯂꯩꯕꯥꯛꯇꯅꯤ꯫ ꯃꯖꯥ ꯏꯕꯦꯝꯃ ꯂꯦꯝꯕꯤ ꯑꯃꯗꯤ ꯇꯣꯝꯊꯤꯟꯒꯤ ꯃꯆꯥꯅꯨꯄꯤ ꯂꯥꯡꯂꯦꯟꯒ ꯃꯈꯣꯏ ꯑꯅꯤ ꯄꯨꯟꯅ ꯃꯄꯥꯍꯣꯏ ꯍꯧꯖꯤꯛꯐꯥꯎ ꯍꯜꯋꯥꯏꯔꯛꯇꯕ ꯑꯁꯤꯒꯤ ꯋꯥꯈꯜ ꯋꯥꯗꯨꯅ ꯋꯥꯔꯤ ꯁꯥꯟꯅꯔꯤ꯫ ꯏꯆꯦ ꯂꯥꯡꯂꯦꯟ, ꯑꯩꯈꯣꯏ ꯄꯥꯕꯨꯍꯣꯏꯗꯨꯕꯨ ꯍꯧꯖꯤꯛ ꯊꯥꯕꯨꯝ ꯑꯃ ꯃꯈꯥꯏ ꯐꯥꯔꯛꯂꯁꯤꯐꯥꯎ ꯍꯜꯋꯥꯏꯔꯛꯇ꯭ꯔꯤꯁꯦ ꯀꯩꯗꯧꯕ ꯌꯥꯎꯔꯕꯖꯥꯠꯅꯣ? ꯃꯖꯥ ꯏꯕꯦꯝꯃ, ꯐꯅꯗꯤ ꯀꯨꯏꯔꯦ꯫ ꯑꯗꯨꯕꯨ ꯀꯩꯁꯨ ꯅꯨꯡꯁꯥ ꯊꯤꯅꯤꯡꯉꯥꯏ ꯑꯣꯏꯗꯦꯗ꯫ ꯆꯠꯈ꯭ꯔꯤꯕ ꯂꯥꯟꯃꯤꯁꯤꯡ ꯑꯗꯨ ꯃꯩꯇ꯭ꯔꯄꯥꯛꯀꯤ ꯊꯧꯅꯥ ꯐꯔꯕ ꯂꯥꯟꯃꯤ ꯉꯥꯛꯇꯅꯤ꯫ ꯑꯗꯣ ꯏꯆꯦ, ꯊꯧꯅꯥ ꯐꯩ ꯍꯥꯏꯔꯁꯨ ꯃꯤꯒꯤ ꯆꯥꯎꯈ꯭ꯔꯕ ꯂꯝꯗꯨꯗꯅꯤ ꯂꯥꯟ ꯁꯣꯛꯅꯔꯝꯗꯣꯏꯗꯣ꯫ ꯃꯖꯥ ꯏꯕꯦꯝꯃ, ꯑꯩꯈꯣꯏ ꯄꯥꯕꯅ ꯃꯇꯝ ꯈꯔꯗꯤ ꯆꯪꯒꯅꯤ ꯍꯥꯏꯔꯝꯃꯤ꯫ ꯃꯔꯝꯗꯤ ꯅꯣꯡꯆꯨꯞ ꯂꯩꯕꯥꯛꯁꯤꯡꯗꯣ ꯃꯊꯪ ꯃꯊꯪ ꯂꯧꯁꯤꯟꯒꯗꯧꯔꯤꯕꯅꯤꯅ꯫ ꯏꯆꯦꯗꯤ ꯐꯩꯅꯥꯝ ꯈꯪꯉꯝꯃꯤꯅ, ꯑꯗꯨꯒꯤ ꯋꯥꯐꯝꯗꯨꯗꯤ ꯑꯩꯈꯣꯏ ꯄꯥꯕ ꯅꯤꯡꯊꯧꯅꯁꯨ ꯍꯥꯏꯔꯝꯗꯦ꯫ ꯀꯩꯅꯣ ꯍꯥꯏꯁꯤꯕꯣ? ꯑꯩꯗꯤ ꯃꯖꯥꯏꯕꯦꯝꯃꯁꯨ ꯈꯪꯉꯝꯒꯅꯤꯅ ꯂꯩꯔꯒ꯫ ꯑꯩꯈꯣꯏ ꯄꯥꯕ ꯅꯤꯡꯊꯧꯅ ꯅꯣꯡꯆꯨꯞ ꯂꯩꯕꯥꯛꯇ ꯂꯥꯟ ꯇꯥꯁꯤꯜꯂꯒ ꯂꯧꯁꯤꯟꯕ ꯈꯛꯇꯪ ꯍꯥꯏꯔꯝꯃꯤ꯫ ꯅꯣꯡꯆꯨꯞ ꯂꯩꯕꯥꯛꯀꯤ ꯃꯊꯪ ꯃꯊꯪ ꯂꯧꯁꯤꯟꯒꯅꯤꯗꯤ ꯍꯥꯏꯔꯝꯗꯦ꯫ ꯑꯗꯨꯒꯤꯅꯤ ꯈꯪꯗ꯭ꯔꯤꯕꯁꯦ, ꯏꯆꯦ꯫ ꯃꯖꯥꯏꯕꯦꯝꯃ, ꯉꯁꯤꯗꯤ ꯑꯩꯈꯣꯏꯒꯤ ꯂꯩꯀꯣꯜꯗ ꯆꯪꯉꯒ ꯂꯩꯁꯤꯡꯗꯣ ꯑꯃꯨꯛꯇ ꯌꯦꯡꯉꯨꯁꯤ꯫ ꯆꯪꯗꯕꯁꯨ ꯀꯨꯏꯔꯕꯅꯤꯅ꯫ ꯍꯣꯏ, ꯌꯥꯏ, ꯏꯆꯦ ꯂꯥꯡꯂꯦꯟ, ꯆꯪꯉꯨꯁꯤ꯫ ꯅꯨꯃꯤꯠ ꯅꯤꯅꯤꯒꯤ ꯃꯇꯨꯡ, ꯑꯌꯨꯛ ꯌꯦꯟꯗꯥ ꯑꯉꯟꯕꯒꯤ ꯃꯇꯝ ꯑꯁꯤꯗ, ꯃꯖꯥ ꯏꯕꯨꯡꯉꯣ ꯀꯪꯂꯩꯉꯥꯛꯄ ꯃꯈꯣꯏ ꯂꯥꯟꯃꯤꯁꯤꯡ ꯑꯗꯨ ꯃꯔꯩꯕꯥꯛ ꯃꯔꯝꯗ ꯃꯩꯇ꯭ꯔꯄꯥꯛ ꯌꯧꯁꯤꯜꯂꯛꯂꯝꯃꯤ꯫ ꯑꯁꯨꯝꯅ ꯃꯔꯝꯗꯝ ꯌꯧꯔꯛꯄ ꯑꯁꯤꯗ ꯂꯥꯟꯃꯤꯁꯤꯡ ꯑꯗꯨ ꯃꯈꯣꯏ ꯃꯈꯣꯏꯒꯤ ꯋꯥꯈꯜꯗ ꯍꯔꯥꯎꯕ, ꯅꯨꯡꯉꯥꯏꯕ ꯐꯥꯎꯔꯝꯃꯤ꯫ ꯌꯥꯡꯒꯣꯏ ꯁꯒꯣꯜ ꯊꯧꯅ ꯊꯧꯅ ꯃꯥꯒꯤ ꯂꯥꯟꯃꯤꯁꯤꯡ ꯑꯗꯨꯗ ꯑꯁꯨꯝꯅ ꯍꯥꯏꯔꯛꯂꯝꯃꯤ꯫ ꯂꯥꯟꯃꯤꯁꯤꯡ, ꯅꯈꯣꯏꯕꯨ ꯉꯥꯏꯍꯥꯛ ꯄꯣꯊꯥꯈꯤꯁꯦ ꯍꯥꯏꯕ꯭ꯔꯣ? ꯅꯠꯇ꯭ꯔꯒꯅ ꯁꯅꯥ ꯀꯣꯅꯨꯡ ꯇꯝꯅ ꯑꯗꯨꯃꯛ ꯊꯧꯔꯁꯤ ꯍꯥꯏꯔꯤꯕ꯭ꯔꯣ? ꯃꯖꯥ ꯏꯕꯨꯡꯉꯣ, ꯄꯣꯊꯥꯔꯣꯏꯁꯤꯗ꯫ ꯁꯅꯥ ꯀꯣꯅꯨꯡ ꯇꯝꯅ ꯑꯗꯨꯃꯛ ꯊꯧꯔꯁꯤ꯫ ꯁꯅꯥ ꯀꯣꯅꯨꯡꯗ ꯑꯣꯏꯅ ꯄꯣꯊꯥꯖꯔꯒꯦ, ꯃꯖꯥ ꯏꯕꯨꯡꯉꯣ꯫ ꯍꯣ, ꯍꯣ, ꯍꯣ꯫ ꯑꯗꯨ ꯑꯣꯏꯔꯗꯤ ꯁꯅꯥ ꯀꯣꯅꯨꯡ ꯇꯝꯅ ꯑꯗꯨꯃꯛ ꯊꯧꯔꯣ꯫ ꯑꯁꯨꯝꯅ ꯀꯪꯂꯩ ꯉꯥꯛꯄ ꯑꯃꯗꯤ ꯂꯥꯟꯃꯤꯁꯤꯡ ꯑꯗꯨ ꯃꯔꯝꯗꯝ ꯌꯧꯔꯛꯄꯒꯤ ꯍꯔꯥꯎꯕ ꯃꯤꯅꯣꯛꯀ ꯂꯣꯏꯅꯅ ꯁꯅꯥ ꯀꯣꯅꯨꯡ ꯇꯝꯅ ꯊꯧꯔꯛꯂꯝꯃꯤ꯫ ꯑꯁꯨꯝꯅ ꯉꯥꯏꯍꯥꯛ ꯂꯩꯔꯕ ꯃꯇꯨꯡ, ꯀꯪꯂꯩ ꯉꯥꯛꯄ ꯍꯣꯏꯗꯨ ꯁꯅꯥ ꯀꯣꯅꯨꯡ ꯌꯧꯔꯛꯂꯗꯨꯅ ꯁꯅꯥꯊꯣꯡ ꯃꯌꯥꯗ ꯂꯩꯔꯒ ꯃꯊꯛꯇ ꯂꯩꯔꯤꯕ ꯂꯥꯟꯃꯤ ꯑꯗꯨꯗ ꯊꯣꯡ ꯍꯥꯡꯅꯕꯒꯤꯗꯃꯛ ꯏꯪꯒꯤꯠ ꯇꯧꯔꯝꯃꯤ꯫ ꯃꯈꯥꯗ ꯂꯩꯕ ꯊꯣꯡꯉꯥꯛꯄ ꯑꯅꯤꯗꯨꯅ ꯁꯅꯥꯊꯣꯡ ꯑꯆꯧꯕ ꯑꯗꯨꯕꯨ ꯊꯣꯡ ꯍꯥꯡꯗꯣꯛꯂꯗꯨꯅ ꯀꯪꯂꯩ ꯉꯥꯛꯄ ꯍꯣꯏ ꯃꯈꯣꯏ ꯂꯥꯟꯃꯤꯁꯤꯡ ꯑꯗꯨꯕꯨ ꯃꯅꯨꯡꯗ ꯃꯔꯤ ꯃꯔꯤ ꯆꯪꯍꯜꯂꯛꯂꯝꯃꯤ꯫ ꯅꯣꯡꯆꯨꯞ ꯂꯩꯕꯥꯛꯂꯣꯝꯗꯅꯤ꯫ ꯈꯦꯜꯇꯥ ꯂꯩꯕꯥꯛꯇ ꯅꯤꯡꯊꯧ ꯊꯣꯡꯉꯝꯕ ꯂꯩꯃꯔꯦꯝꯕꯤ ꯆꯅꯨ ꯃꯈꯣꯏ ꯑꯅꯤꯗꯨ ꯃꯆꯥꯅꯨꯄꯥ ꯑꯍꯟꯅ ꯍꯜꯋꯥꯏꯈꯤꯕꯒꯤ ꯃꯇꯥꯡꯗ ꯋꯥꯔꯤ ꯁꯥꯟꯅꯔꯝꯃꯤ꯫ ꯃꯃꯥ, ꯅꯆꯥꯅꯨꯄꯥ ꯑꯍꯟꯗꯣ ꯑꯩꯈꯣꯏꯒꯤ ꯂꯝꯗꯝ ꯌꯧꯔꯝꯃꯅꯤꯅꯦ ꯅꯪꯕꯣ꯫ ꯋꯥꯒꯅꯨꯅꯦ꯫ ꯃꯣꯏ ꯄꯥꯕꯨꯡ, ꯅꯣꯡꯖꯨ ꯊꯥꯒ ꯑꯣꯏꯔꯦ꯫ ꯂꯝꯕꯤꯗ ꯄꯜꯂꯝꯒꯗꯕ ꯃꯥꯜꯂꯤꯅꯦ꯫ ꯌꯥꯡꯒꯣꯏ ꯁꯒꯣꯜ ꯀꯩꯁꯨ ꯌꯥꯡꯅ ꯊꯧꯕꯁꯨ ꯌꯥꯔꯣꯏ ꯎꯃꯪꯒꯤ ꯂꯝꯕꯤꯗꯨꯗ꯫ ꯅꯨꯄꯤ ꯅꯣꯏꯁꯦ ꯋꯥꯈꯜ ꯆꯥꯎꯒꯜꯂꯤꯗꯀꯣ꯫ ꯆꯨꯝꯗꯤ ꯆꯨꯝꯕꯖꯥꯠꯅꯤ꯫ ꯁꯦ, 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 ꯁꯦ꯫ ꯃꯃꯥ, ꯑꯩꯈꯣꯏꯒꯤ ꯂꯥꯟꯃꯤꯁꯤꯡ ꯑꯁꯤꯅ ꯊꯧꯔꯤꯕ ꯌꯥꯡꯒꯣꯏ ꯁꯒꯣꯜꯁꯤꯡ ꯑꯁꯦ ꯑꯆꯝꯕ ꯑꯃꯠꯇ ꯅꯠꯇꯦ꯫ ꯑꯇꯩ ꯑꯇꯣꯞꯄ ꯂꯩꯕꯥꯛꯇ ꯐꯪꯕꯒ ꯃꯥꯟꯅꯔꯣꯏꯀꯣ꯫ ꯑꯩꯈꯣꯏꯒꯤ ꯁꯒꯣꯜꯁꯤꯡ ꯑꯁꯤꯗꯤ ꯆꯤꯡꯅꯨꯡ ꯃꯥꯅꯨꯡ, ꯆꯤꯡꯆꯦꯞꯇ ꯊꯧꯕ ꯃꯇꯝꯗ ꯌꯥꯡꯅ ꯊꯧꯕ ꯉꯝꯕ ꯁꯒꯣꯜ ꯉꯥꯛꯇꯅꯤꯗꯣ꯫ ꯑꯗꯨꯅ ꯅꯣꯡ ꯐꯅ ꯆꯨꯔꯕꯁꯨ ꯀꯩꯁꯨ ꯇꯧꯗꯅ ꯑꯗꯨꯝ ꯈꯣꯡꯖꯦꯜ ꯌꯥꯡꯅ ꯊꯧꯔꯒ ꯆꯠꯂꯝꯒꯅꯤ꯫ ꯑꯣ, ꯑꯗꯨꯅꯅꯦ ꯑꯩꯅ ꯅꯆꯥꯅꯨꯄꯥ ꯍꯣꯏ ꯍꯧꯖꯤꯛ ꯑꯩꯈꯣꯏꯒꯤ ꯂꯩꯕꯥꯛ ꯌꯧꯔꯝꯃꯅꯤ ꯍꯥꯏꯔꯤꯕ ꯑꯁꯤ꯫ ꯑꯗꯣ ꯆꯤꯡꯅꯨꯡꯒꯤ ꯂꯝꯕꯤꯗꯨꯗ ꯈꯨꯗꯣꯡ ꯊꯤꯕ ꯅꯪꯗꯅ ꯌꯨꯝ ꯌꯧꯔꯝꯃꯒꯗꯤ ꯐꯩꯅꯦ꯫ ꯃꯃꯥ, ꯋꯥꯔꯨꯅꯨ, ꯌꯧꯔꯝꯃꯅꯤꯗ꯫ ꯃꯗꯨꯒꯤ ꯁꯔꯨꯛꯅꯦ, ꯋꯥꯈꯜ ꯅꯨꯡꯉꯥꯏꯅ ꯂꯩꯊꯣꯛ꯫ ꯆꯤꯡꯂꯧ ꯁꯛꯇꯝ ꯑꯗꯣ ꯍꯦꯟꯅ ꯐꯖꯊꯣꯛꯅꯕ꯫ ꯍꯣ, ꯍꯧꯖꯤꯛꯇꯤ ꯐꯖꯗ꯭ꯔꯕꯁꯨ ꯌꯥꯔꯦ꯫ ꯏꯆꯥꯁꯤꯡ ꯄꯥꯈꯪ ꯂꯩꯁꯥ ꯂꯣꯏꯅ ꯐꯥꯔꯕꯅꯤꯅ꯫ ꯑꯦ, ꯏꯆꯥꯁꯤꯡ ꯄꯥꯈꯪ ꯂꯩꯁꯥ ꯂꯣꯏꯅ ꯐꯥꯔꯦ ꯍꯥꯏꯔꯦꯗꯅ ꯑꯩ ꯀꯔꯤꯝ ꯈꯟꯗꯕꯅꯤꯅꯦ꯫ ꯅꯠꯇꯦ, ꯅꯠꯇꯦ, ꯅꯤꯡꯊꯤꯖꯈ꯭ꯔꯕ ꯃꯥꯏꯊꯣꯡ ꯑꯗꯨꯕꯨ ꯃꯥꯡꯍꯜꯂꯒꯦ ꯁꯤꯅꯦꯕ꯫ ꯑꯩ ꯃꯃꯥ, ꯆꯩ ꯂꯩꯀꯣ ꯃꯃꯥ ꯅꯪ꯫ ꯃꯣꯏ ꯄꯥꯕꯨꯡ, ꯃꯇꯥꯡ ꯆꯥꯗꯕ꯭ꯔꯥꯅ ꯈꯜꯂꯤ꯫ ꯍꯧꯖꯤꯛ ꯏꯃꯧ ꯂꯩꯕ ꯌꯥꯔꯕ ꯃꯇꯝꯁꯤꯗ꯫ ꯑꯣ, ꯏꯃꯧ ꯂꯩ ꯌꯥꯔꯁꯨ ꯑꯩꯈꯣꯏꯗꯤ ꯐꯖꯕ ꯃꯥꯏꯊꯣꯡꯗꯣ ꯃꯥꯡꯍꯟꯕ ꯌꯥꯔꯣꯏꯀꯣ꯫ ꯇꯥꯅꯤꯡꯗ꯭ꯔꯦ ꯃꯣꯏ ꯄꯥꯕꯨꯡ꯫ ꯑꯗꯨꯏ ꯁꯔꯨꯛ ꯑꯩꯈꯣꯏꯁꯦ ꯀꯔꯤ ꯅꯨꯃꯤꯠꯇ ꯅꯣꯡꯆꯨꯞ ꯂꯩꯕꯥꯛꯁꯤꯗꯒꯤ ꯍꯜꯋꯥꯏꯒꯗꯧꯔꯤꯕꯅꯣ? ꯑꯩꯈꯣꯏꯒꯤ ꯂꯥꯟꯃꯤꯁꯤꯡ ꯑꯁꯦ ꯌꯥꯡꯒꯣꯏ ꯁꯒꯣꯜ ꯊꯧꯕ ꯉꯝꯕꯒꯤ ꯆꯥꯡꯗ ꯀꯟꯈꯠꯂꯛꯂꯕꯗꯤ ꯍꯜꯋꯥꯏꯔꯗꯕꯅꯤ, ꯃꯃꯥ꯫ ꯑꯩꯅ ꯉꯔꯥꯡ ꯌꯦꯡꯉꯨꯕꯗꯗꯤ ꯂꯥꯟꯃꯤꯁꯤꯡꯗꯣ ꯍꯧꯒꯠꯂꯒ ꯑꯗꯨꯝ ꯆꯠꯄ ꯉꯝꯅ ꯍꯧꯔꯦꯗ꯫ ꯃꯃꯥ, ꯅꯨꯃꯤꯠ ꯈꯔꯅꯤ ꯂꯩꯕꯒ ꯑꯊꯨꯕꯗ ꯍꯜꯋꯥꯏꯔꯗꯕꯅꯤ꯫ ꯍꯜꯋꯥꯏꯔꯁꯤ ꯑꯊꯨꯕꯗ꯫ ꯂꯥꯟꯁꯨ ꯃꯈꯥ ꯇꯥꯅ ꯆꯪꯁꯤꯜꯂꯔꯣꯏꯗꯕꯅꯤꯅ꯫ ꯃꯩꯇ꯭ꯔꯄꯥꯛ ꯂꯩꯕꯥꯛꯂꯣꯝꯗꯅꯤ꯫ ꯅꯨꯃꯤꯠ ꯌꯨꯡꯕꯒꯤ ꯃꯇꯝ ꯑꯁꯤꯗ ꯃꯖꯥ ꯏꯕꯨꯡꯉꯣ ꯀꯪꯂꯩ ꯉꯥꯛꯄ ꯑꯗꯨ ꯑꯌꯨꯛꯀꯤ ꯆꯥꯛ ꯆꯥꯔꯝꯃꯤ꯫ ꯃꯅꯥꯛꯇꯅ ꯃꯅꯥꯏꯁꯤꯡꯅ ꯑꯋꯥꯠ ꯑꯄꯥ ꯍꯪꯂꯗꯨꯅ ꯂꯩꯔꯝꯃꯤ꯫ ꯃꯖꯥ ꯏꯕꯨꯡꯉꯣ, ꯀꯔꯤ ꯀꯔꯤ ꯍꯥꯞꯆꯔꯛꯈꯣꯒꯦ? ꯌꯥꯔꯅꯤꯗ ꯇꯥꯗ, ꯃꯁꯤꯅ ꯑꯣꯛꯀꯗꯕ ꯃꯥꯜꯂꯦ꯫ ꯇꯟꯖꯥ ꯑꯁꯤꯗ ꯃꯖꯥ ꯏꯕꯦꯝꯃ ꯂꯦꯝꯕꯤ ꯑꯗꯨ ꯄ꯭ꯔꯞ ꯄ꯭ꯔꯞ ꯆꯪꯉꯛꯂꯒ ꯃꯌꯥꯝꯕꯅ ꯆꯥꯛ ꯆꯥꯔꯤꯕ ꯑꯗꯨꯒꯤ ꯃꯅꯥꯛꯇ ꯂꯦꯞꯂꯒ ꯑꯁꯨꯝꯅ, ꯇꯥꯃꯣꯆꯧ, ꯉꯁꯥꯏ ꯑꯌꯨꯛ ꯁꯅꯥ ꯀꯣꯅꯨꯡꯁꯤꯗ ꯌꯧꯔꯛꯄꯗꯒꯤ ꯑꯩꯅ ꯍꯪꯂꯤꯕ ꯋꯥꯁꯦ ꯀꯔꯤꯝ ꯈꯨꯝꯗꯒꯩ ꯂꯩꯔꯤꯁꯦ ꯅꯣꯡꯆꯨꯞ ꯂꯩꯕꯥꯛꯇ ꯂꯩꯔꯨꯕꯗꯒꯤ ꯉꯥꯎꯔꯕꯣ? ꯇꯥꯃꯣꯆꯧꯗ ꯑꯃꯨꯛꯀ ꯍꯥꯏꯔꯛꯑꯣ꯫ ꯅꯪꯅ ꯉꯁꯥꯏ ꯍꯥꯏꯈꯤꯕꯗꯣ ꯑꯩ ꯐꯖꯅ ꯇꯥꯍꯧꯗ꯭ꯔꯦꯕ꯫ ꯇꯥꯍꯧꯔꯣꯏ꯫ ꯑꯩꯅ ꯍꯥꯏꯕꯗꯤꯅꯦ, ꯇꯥꯃꯣꯆꯧ ꯍꯥꯟꯅ ꯍꯜꯋꯥꯏꯔꯛꯏꯔꯕ? ꯑꯩꯈꯣꯏꯅ ꯍꯥꯟꯅ ꯍꯜꯋꯥꯏꯔꯛꯏꯕꯅꯤ꯫ ꯀꯔꯤꯒꯤ ꯑꯗꯨꯗꯤ? ꯑꯗꯨꯒ ꯑꯩꯈꯣꯏ ꯄꯥꯕ ꯏꯃꯥꯍꯣꯏꯅ ꯀꯔꯝ ꯀꯥꯟꯗ ꯍꯜꯋꯥꯏꯔꯛꯇꯧꯔꯤꯕ? ꯃꯈꯣꯏꯁꯨ ꯍꯜꯋꯥꯏꯔꯛꯑꯅꯤꯗ, ꯅꯨꯃꯤꯠ 10ꯅꯤ 20ꯅꯤ ꯑꯁꯤꯒꯤ ꯃꯇꯨꯡꯗ꯫ ꯑꯁ, ꯑꯩꯗꯤ ꯋꯥꯗꯣꯔꯤ ꯏꯃꯥ ꯉꯥꯏꯕ꯫ ꯅꯠꯇꯦ, ꯅꯣꯡꯆꯨꯞ ꯂꯩꯕꯥꯛꯀꯤ ꯂꯥꯟꯐꯝꯗ ꯇꯥꯃꯣꯆꯧꯍꯣꯏ ꯈꯛꯇꯪ, ꯅꯣꯏ ꯈꯛꯇꯪ ꯍꯤꯡꯉꯛꯑꯒ ꯍꯜꯋꯥꯏꯔꯛꯏꯔꯕ? ꯏꯃꯥꯍꯣꯏ ꯄꯥꯕꯍꯣꯏ ꯑꯇꯩ ꯂꯥꯟꯃꯤꯁꯤꯡ ꯂꯣꯏꯅ ꯁꯤꯍꯧꯔꯕꯕ? ꯀꯩꯅꯣ ꯇꯥꯃꯣꯆꯧ, ꯃꯨꯟꯅ ꯌꯦꯡꯉꯛꯏꯗꯣ? ꯁꯤꯍꯧꯔꯕꯕ ꯂꯣꯏꯅꯃꯛ? ꯍꯩ, ꯂꯦꯝꯕꯤ, ꯅꯪꯒꯤ ꯍꯧꯅꯕꯤ ꯋꯥ ꯉꯥꯡꯕꯗ ꯉꯥꯡꯅꯤ ꯉꯥꯡꯉꯣꯏ ꯈꯪꯗꯕ ꯃꯈꯩ ꯄꯪꯉꯥꯡꯗ ꯉꯥꯡꯕ ꯑꯗꯨ ꯃꯗꯨ ꯇꯧꯅꯨ ꯍꯥꯏꯗ꯭ꯔꯣ? ꯍꯥ? ꯆꯠꯂꯣ꯫ ꯇꯥꯃꯣꯆꯧ ꯆꯥ ꯑꯝꯇ ꯐꯖꯅ ꯆꯥꯒꯦꯀꯣ꯫ ꯃꯄꯥꯟꯗ ꯂꯩꯔꯝꯃꯣ, ꯆꯠꯂꯣ꯫ ꯆꯠꯂꯣꯏ, ꯉꯥꯏꯗꯣꯏꯅꯦ꯫ ꯆꯥꯊꯣꯛꯑꯣ ꯊꯨꯅ꯫ ꯃꯁꯤ ꯑꯉꯥꯡꯁꯤ ꯉꯥꯡꯅꯕ ꯑꯣꯟꯊꯣꯛꯅ ꯋꯥꯈ꯭ꯔꯦꯗ꯫ ꯑꯁꯤ ꯍꯥꯏꯔꯒ ꯆꯥꯛꯇꯨ ꯑꯃꯨꯛ ꯆꯥꯔꯝꯃꯤ꯫ ꯑꯁꯨꯝꯅ ꯉꯥꯏꯍꯥꯛꯀꯤ ꯃꯇꯨꯡ ꯆꯥꯛ ꯆꯥꯕ ꯂꯣꯏꯔꯗꯨꯅ ꯃꯈꯨꯠ ꯃꯁꯥ ꯁꯦꯡꯅ ꯍꯥꯝꯃꯒ ꯊꯣꯛꯂꯛꯂꯝꯃꯤ꯫ ꯀꯩꯅꯣ ꯇꯥꯃꯣꯆꯧ, ꯑꯃꯨꯛ ꯇꯨꯃꯤꯟꯅ ꯊꯣꯛꯈꯤꯗꯨꯕꯣ? ꯑꯩꯅ ꯍꯥꯏꯗꯣ ꯈꯨꯝꯃꯝꯃꯣ꯫ ꯏꯆꯟ ꯂꯦꯝꯕꯤ, ꯅꯌꯥꯝꯕꯅ ꯂꯥꯛꯂꯤꯕ ꯑꯁꯦ ꯑꯩꯈꯣꯏ ꯄꯥꯕꯅ ꯑꯩꯈꯣꯏꯒꯤ ꯂꯩꯕꯥꯛ ꯑꯁꯤꯕꯨ ꯉꯥꯛ ꯁꯦꯟꯅꯅꯕ ꯂꯥꯟꯃꯤ ꯈꯔꯒ ꯑꯩꯒ ꯍꯥꯟꯅ ꯊꯥꯔꯛꯂꯤꯕꯅꯤ꯫ ꯑꯩꯈꯣꯏ ꯄꯥꯕ ꯍꯣꯏꯅ ꯀꯌꯥꯝ ꯋꯥꯠꯂꯤꯕ? ꯑꯩꯈꯣꯏ ꯄꯥꯕ ꯍꯣꯏꯗꯣ ꯍꯟꯗꯛꯀꯤ ꯊꯥ ꯑꯁꯤꯗꯗꯤ ꯃꯈꯣꯏ ꯁꯣꯏꯗꯅ ꯍꯜꯋꯥꯏꯔꯛꯑꯅꯤ꯫ ꯑꯥꯗ ꯂꯩꯍꯧꯔꯤꯕ ꯑꯁꯣꯛꯄ ꯂꯥꯟꯃꯤꯁꯤꯡ ꯑꯗꯣ ꯃꯈꯣꯏꯕꯨ ꯈꯔ ꯀꯟꯈꯠꯂꯛꯂꯒ꯫ ꯂꯥꯟꯃꯤ ꯀꯌꯥ ꯁꯣꯛꯀꯦ ꯍꯥꯏꯁꯤꯕꯨ, ꯇꯥꯃꯣꯆꯧ? ꯈꯔ ꯑꯗꯨꯝ ꯌꯥꯝꯃꯦ꯫ ꯑꯗꯨꯅꯅꯦ, ꯃꯈꯣꯏꯁꯤꯡ ꯑꯗꯨꯕꯨ ꯊꯅꯝꯂꯒ ꯍꯜꯋꯥꯏꯔꯛꯄ ꯑꯗꯣ ꯃꯗꯨꯗꯤ ꯌꯥꯗꯕꯅꯤꯅ ꯑꯩꯈꯣꯏ ꯄꯥꯕ ꯍꯣꯏꯅ ꯃꯈꯣꯏꯕꯨ ꯐꯒꯠꯄ ꯉꯥꯏꯔꯤꯕꯅꯤ꯫ ꯌꯥꯗꯕꯒꯤꯅꯤ꯫ ꯑꯁ, ꯑꯩꯗꯤ ꯄꯥꯕꯒ ꯏꯃꯥꯒꯗꯣ ꯎꯅꯤꯡꯉꯛꯑꯦ꯫ ꯊꯨꯅ ꯍꯜꯋꯥꯏꯔꯛꯑꯗꯤ ꯐꯒꯗꯕꯅꯤ꯫ ꯁꯦ, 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 ꯐꯔꯦꯁꯦ꯫ ꯇꯥꯃꯣꯆꯧ ꯉꯥꯏꯍꯥꯛꯇ ꯄꯣꯊꯥꯒꯦ꯫ ꯂꯝꯁꯥꯡ ꯂꯥꯛꯄꯒꯤꯅꯦ ꯌꯥꯝꯅ ꯋꯥꯔꯒ ꯂꯥꯛꯂꯤꯕꯅꯤ꯫ ꯁꯦ, ꯃꯄꯥꯟꯗ ꯉꯥꯛꯇ ꯂꯩꯌꯣꯕ ꯅꯪꯕꯣ꯫ ꯅꯪꯅ ꯇꯥꯃꯣꯆꯧꯗ ꯋꯥꯔꯤ ꯁꯥꯅꯤꯡꯕ ꯂꯩꯔꯁꯨꯀꯣ, ꯅꯨꯃꯤꯗꯥꯡꯗ ꯑꯣꯏꯅ ꯁꯥꯟꯅꯔꯁꯦꯕ꯫ ꯀꯣ? ꯉꯥꯏꯍꯥꯛ ꯂꯩꯔꯒ ꯄꯣꯊꯥꯎ꯫ ꯑꯩ, ꯂꯝ ꯌꯥꯝꯅ ꯍꯦꯜꯂꯛꯀꯅꯨ꯫ ꯆꯩꯁꯦ ꯂꯥꯛꯀꯅꯤ ꯅꯪ꯫ ꯑꯁ! ꯑꯁꯤ ꯍꯥꯏꯔꯒ ꯃꯌꯥꯝꯕꯅ ꯆꯠꯈꯤꯕ ꯑꯗꯨꯗ ꯌꯦꯡꯍꯧꯔꯒ ꯁꯨꯛꯇꯣꯛꯑꯝꯃꯤ꯫ ꯃꯖꯥꯏꯕꯦꯝꯃ, ꯑꯩꯗꯤ ꯃꯄꯥꯟꯗ ꯌꯦꯡꯉꯨꯔꯒ ꯃꯖꯥꯏꯕꯦꯝꯃꯗꯤ ꯁꯤꯗ ꯂꯩꯕꯤꯔꯝꯂꯤ꯫ ꯑꯗꯣ ꯁꯤꯗ ꯀꯩꯗꯧꯔꯝꯂꯤꯕꯅꯣ? ꯑꯩꯈꯣꯏ ꯇꯥꯃꯣꯆꯧꯗ ꯄꯥꯕ ꯏꯃꯥꯍꯣꯏ ꯀꯔꯝ ꯀꯥꯟꯗ ꯍꯜꯋꯥꯏꯔꯛꯀꯗꯕꯅꯣꯅ ꯍꯪꯉꯝꯃꯤꯅꯦ, ꯏꯆꯦ꯫ ꯑꯗꯨꯒ ꯁꯤꯗ ꯏꯊꯟꯇ ꯂꯩꯔꯝꯂꯤꯕ? ꯃꯖꯥ ꯏꯕꯨꯡꯉꯣꯅ ꯀꯗꯥꯏ? ꯆꯪꯈ꯭ꯔꯦ ꯄꯣꯊꯥꯕ꯫ ꯑꯗꯨꯗꯤ ꯃꯖꯥ ꯏꯕꯦꯝꯃ, ꯂꯩꯀꯣꯜꯗ ꯆꯠꯂꯨꯁꯦ ꯍꯥꯏꯕꯗꯨ ꯍꯧꯖꯤꯛ ꯆꯠꯊꯣꯛꯎꯔꯁꯤꯔꯥ? ꯍꯣꯏ, ꯏꯆꯦ꯫ ꯅꯨꯃꯤꯗꯥꯡꯒꯤ ꯃꯇꯝꯅꯤ꯫ ꯏꯄꯨ ꯑꯃꯥꯏꯕ ꯄꯨꯔꯦꯝꯕ ꯍꯣꯏꯗꯣ ꯃꯈꯣꯏꯒꯤ ꯏꯃꯨꯡꯒꯤ ꯃꯤꯑꯣꯏꯁꯤꯡ ꯑꯗꯨꯒ ꯆꯥꯛ ꯆꯥꯕ ꯂꯣꯏꯔꯗꯨꯅ ꯐꯨꯡꯒꯥ ꯅꯥꯛꯇ ꯐꯝꯂꯗꯨꯅ ꯋꯥꯔꯤ ꯋꯥꯇꯥꯏ ꯇꯧꯗꯨꯅ ꯂꯩꯔꯝꯃꯤ꯫ ꯏꯍꯦ, ꯑꯩꯗꯤ ꯑꯀꯥꯎꯕ ꯑꯃ ꯂꯩꯔꯦꯗꯅ꯫ ꯉꯁꯥꯏ ꯑꯩꯅ ꯁꯤꯡ ꯈꯔ ꯐꯧꯔꯒ ꯂꯩꯕ ꯑꯗꯨ ꯂꯧꯁꯟꯗ꯭ꯔꯦꯗꯅ꯫ ꯕꯥꯕꯥ, ꯅꯆꯥꯅ ꯉꯁꯥꯏ ꯅꯨꯃꯤꯗꯥꯡ ꯋꯥꯏꯔꯝꯗ ꯂꯧꯁꯜꯂꯒ ꯊꯝꯃꯕꯅꯦ꯫ ꯑꯣ, ꯏꯆꯥꯅ ꯂꯧꯁꯜꯂꯝꯂꯤꯕ ꯑꯗꯣ ꯌꯥꯝꯅ ꯐꯔꯦ꯫ ꯏꯄꯨ, ꯕꯥꯕꯥ, ꯅꯆꯥ ꯉꯁꯥꯏ ꯄꯥꯎ ꯑꯃ ꯇꯥꯖꯔꯛꯑꯦ꯫ ꯑꯩꯈꯣꯏꯒꯤ ꯏꯅꯤꯡꯊꯧ ꯅꯣꯡꯆꯨꯞ ꯂꯩꯕꯥꯛꯇ ꯂꯥꯟ ꯆꯠꯈꯤꯕ ꯑꯗꯣ, ꯃꯈꯣꯏꯗꯣ ꯃꯖꯥ ꯏꯕꯨꯡꯉꯣ ꯑꯍꯟꯗꯣ ꯍꯥꯟꯅ ꯂꯥꯟꯃꯤ ꯈꯔꯒ ꯇꯧꯔꯒ ꯁꯅꯥ ꯀꯣꯅꯨꯡꯗ ꯍꯜꯋꯥꯏꯔꯛꯑꯦ ꯍꯥꯏꯌꯦ꯫ ꯑꯦ, ꯑꯁꯦꯡꯕ꯭ꯔꯥꯅꯦ ꯏꯕꯨꯡꯉꯣ? ꯀꯅꯥꯅ ꯄꯥꯎ ꯇꯝꯃꯛꯏꯅꯣ? ꯕꯥꯕꯥ, ꯑꯩꯈꯣꯏ ꯈꯨꯟꯒꯤ ꯂꯂꯣꯟꯕ ꯆꯠꯄ ꯑꯍꯟꯈꯩꯅ ꯍꯥꯏꯅꯔꯛꯄꯅꯦ꯫ ꯑꯣ, ꯀꯔꯤ ꯅꯨꯃꯤꯠꯇ ꯍꯜꯋꯥꯏꯔꯛꯏꯖꯥꯠꯅꯣꯅꯦ? ꯄꯥꯕ, ꯉꯁꯤꯅꯦ꯫ ꯉꯁꯥꯏ ꯑꯌꯨꯛꯇ ꯌꯧꯔꯛꯄꯅꯦ ꯍꯥꯏꯌꯦ꯫ ꯑꯣ, ꯀꯔꯤ ꯑꯣꯏꯔꯖꯥꯠꯅꯣꯅꯦ? ꯅꯠꯇꯦ, ꯍꯜꯋꯥꯏꯔꯛꯑꯕꯗꯤ ꯏꯅꯤꯡꯊꯧꯍꯣꯏ ꯃꯈꯣꯏ ꯂꯥꯟꯃꯤꯁꯤꯡꯒ ꯄꯨꯟꯅ ꯍꯜꯋꯥꯏꯔꯛꯀꯗꯕ ꯅꯠꯇ꯭ꯔꯥ? ꯃꯥꯅꯦ ꯄꯥꯕ, ꯍꯜꯋꯥꯏꯔꯛꯑꯗꯤ ꯄꯨꯟꯅ ꯍꯜꯋꯥꯏꯔꯛꯄ ꯑꯃ ꯊꯣꯛꯄꯅꯦ꯫ ꯍꯜꯋꯥꯏꯔꯛꯇ꯭ꯔꯤꯁꯦ ꯑꯩꯈꯣꯏꯒꯤ ꯏꯅꯤꯡꯊꯧꯍꯣꯏ ꯂꯥꯟꯃꯤꯁꯤꯡꯗꯣ ꯂꯥꯟꯐꯝꯗ ꯂꯩꯈꯤꯗꯖꯥꯠꯂꯣ? ꯄꯥꯕ, ꯑꯩꯈꯣꯏꯒꯤ ꯏꯅꯤꯡꯊꯧꯍꯣꯏꯗꯨꯕꯨ ꯈꯨꯗꯣꯡꯊꯤꯕ ꯅꯪꯕꯒ ꯌꯥꯎꯔꯕꯖꯥꯠꯂꯣ? ꯅꯈꯣꯏꯁꯨ ꯋꯥꯈꯜꯗꯤ ꯐꯩꯗ꯫ ꯑꯩꯈꯣꯏꯒꯤ ꯏꯅꯤꯡꯊꯧꯅ ꯊꯥꯕꯝ ꯑꯅꯤꯁꯨ ꯐꯥꯔꯛꯀꯗꯧꯔꯤꯕꯅꯤꯅ, ꯀꯨꯏꯃꯜꯂꯦ ꯍꯥꯏꯗꯨꯅ ꯂꯩꯕꯥꯛ ꯑꯁꯤꯕꯨ ꯉꯥꯛ ꯁꯦꯟꯅꯅꯕ ꯑꯩꯈꯣꯏꯒꯤ ꯃꯖꯥ ꯏꯕꯨꯡꯉꯣ ꯑꯍꯟꯕꯨ ꯂꯥꯟꯃꯤ ꯈꯔꯒ ꯂꯣꯏꯅꯔꯗꯨꯅ ꯊꯥꯔꯛꯄ ꯑꯣꯏꯔꯝꯒꯅꯤꯅꯦ ꯅꯈꯣꯏꯕꯣ꯫ ꯃꯗꯨꯕꯨ ꯑꯣꯏꯔꯕꯗꯤ ꯐꯩ ꯄꯥꯕ꯫ ꯑꯩꯒꯤ ꯑꯣꯏꯅꯗꯤ ꯀꯔꯤꯁꯨ ꯊꯣꯏꯗꯣꯛꯄ ꯇꯧꯔꯝꯂꯣꯏ꯫ ꯑꯗꯣ ꯍꯌꯦꯡ ꯑꯁꯦꯡꯕꯗꯣ ꯈꯪꯉꯅꯤꯗ ꯄꯥꯕ꯫ ꯁꯅꯥ ꯀꯣꯅꯨꯡꯗ ꯐꯝꯅꯥꯏꯕ ꯑꯉꯝ ꯑꯊꯧꯁꯤꯡꯒꯤ ꯃꯤꯐꯝ ꯁꯪꯗ ꯐꯝꯗꯧꯔꯤꯕꯅꯤꯅ꯫ ꯈꯪꯂꯒꯅꯤ, ꯁꯣꯏꯗꯅ ꯇꯥꯔꯒꯅꯤ ꯅꯣꯡꯆꯨꯞ ꯂꯩꯄꯥꯛꯀꯤ ꯂꯥꯟꯒꯤ ꯄꯥꯎ ꯑꯗꯣ꯫ ꯑꯗꯣ ꯄꯥꯕꯅ ꯌꯦꯡꯕꯗ ꯏꯅꯤꯡꯊꯧꯍꯣꯏꯗꯨꯕꯨ ꯈꯨꯗꯣꯡꯊꯤꯕ ꯅꯪꯕꯒ ꯌꯥꯎꯕ꯭ꯔꯣ? ꯌꯥꯎꯗꯦ, ꯌꯥꯎꯗꯦ, ꯅꯪꯗꯦ꯫ ꯏꯕꯨꯡꯉꯣ, ꯉꯁꯥꯏꯅ ꯑꯩꯅ ꯎꯔꯕꯅꯤ꯫ ꯅꯤꯡꯊꯧꯍꯣꯏꯒꯤ ꯋꯥꯔꯤ ꯍꯦꯛ ꯅꯈꯣꯏꯅ ꯁꯥꯟꯅꯔꯛꯄ ꯑꯗꯨꯗ꯫ ꯑꯗꯨꯗꯤ ꯄꯥꯕ, ꯍꯌꯦꯡꯁꯦ ꯁꯅꯥ ꯀꯣꯅꯨꯡꯗ ꯍꯥꯏꯐꯦꯠ ꯀꯣꯏꯕꯤꯔꯨꯆꯣꯗꯅ, ꯑꯁꯦꯡꯕ ꯋꯥꯔꯤꯗꯨ ꯈꯪꯅꯕ꯫ ꯁꯅꯥ ꯀꯣꯅꯨꯡ ꯀꯥꯗꯕꯁꯨ ꯃꯇꯝ ꯌꯥꯝꯅ ꯀꯨꯏꯔꯦ꯫ ꯍꯌꯦꯡ ꯑꯁꯤ ꯀꯣꯏꯊꯣꯛꯄ ꯑꯣꯏꯅ ꯑꯩ ꯆꯠꯂꯨꯔꯒꯦ꯫ ꯍꯣꯏ ꯄꯥꯕ, ꯑꯗꯨꯃꯥꯏꯅ ꯆꯠꯊꯣꯛꯄꯤꯔꯨꯔꯣ, ꯃꯔꯣꯜ ꯍꯦꯟꯅ ꯈꯪꯅꯕ꯫ ꯏꯄꯨ ꯑꯃꯥꯏꯕ ꯄꯨꯔꯦꯝꯕ ꯑꯗꯣ ꯑꯌꯨꯛꯀꯤ ꯆꯉꯟ ꯆꯥꯊꯣꯛꯂꯗꯨꯅ ꯃꯍꯥꯛꯀꯤ ꯌꯥꯡꯒꯣꯏ ꯁꯒꯣꯜ ꯊꯧꯔꯒ ꯁꯅꯥ ꯀꯣꯅꯨꯡ ꯀꯥꯔꯛꯂꯝꯃꯤ꯫ ꯑꯁꯨꯝꯅ ꯁꯅꯥ ꯀꯣꯅꯨꯡ ꯃꯅꯨꯡꯗ ꯆꯪꯉꯛꯂꯗꯨꯅ ꯁꯒꯣꯜ ꯁꯪꯗ ꯁꯒꯣꯜ ꯊꯝꯃꯝꯂꯒ ꯃꯤꯐꯝ ꯁꯪ ꯃꯅꯨꯡꯗ ꯑꯃꯨꯛ ꯆꯪꯉꯛꯂꯝꯃꯤ꯫ ꯃꯤꯐꯝ ꯁꯪ ꯃꯅꯨꯡꯗ ꯂꯩꯔꯝꯂꯤꯕ ꯐꯝꯅꯥꯏꯕ ꯑꯉꯝ ꯑꯊꯧꯁꯤꯡ ꯑꯗꯨꯅ ꯑꯃꯥꯏꯕ ꯄꯨꯔꯦꯝꯕ ꯆꯪꯉꯛꯄ ꯑꯁꯤꯗ ꯇꯔꯥꯝꯅ ꯀꯧꯁꯤꯜꯂꯒ ꯐꯝꯍꯜꯂꯝꯃꯤ꯫ ꯏꯄꯨ ꯑꯃꯥꯏꯕ, ꯉꯁꯤꯗꯤ ꯁꯅꯥ ꯀꯣꯅꯨꯡ ꯀꯥꯕꯤꯔꯛꯂꯕ? ꯍꯣꯏ, ꯑꯉꯝꯕ꯫ ꯉꯁꯤꯗꯤ ꯁꯅꯥ ꯀꯣꯅꯨꯡ ꯀꯥꯔꯛꯂꯕꯅꯤ꯫ ꯑꯩꯈꯣꯏꯒꯤ ꯃꯖꯥ ꯏꯕꯨꯡꯉꯣ ꯑꯍꯟꯕꯨ ꯍꯜꯋꯥꯏꯔꯛꯂꯦ ꯍꯥꯏꯕ ꯑꯗꯨꯗ, ꯄꯥꯎ ꯇꯥꯕ ꯑꯗꯨꯗ꯫ ꯌꯥꯝꯅ ꯐꯩ꯫ ꯏꯄꯨ ꯑꯃꯥꯏꯕꯅ ꯑꯩꯈꯣꯏꯒꯤ ꯃꯖꯥ ꯏꯕꯨꯡꯉꯣ ꯍꯣꯏ ꯍꯜꯋꯥꯏꯔꯛꯑꯦ ꯍꯥꯏꯕ ꯄꯥꯎ ꯇꯥꯕꯗ ꯁꯅꯥ ꯀꯣꯅꯨꯡꯗ ꯂꯦꯡꯕꯤꯔꯛꯄ ꯑꯁꯤ꯫ ꯑꯗꯣ ꯏꯄꯨ ꯑꯃꯥꯏꯕ, ꯃꯖꯥ ꯏꯕꯨꯡꯉꯣ ꯑꯍꯟ ꯊꯣꯛꯂꯛꯂꯅꯤ꯫ ꯑꯗꯨꯒ ꯑꯥꯗ ꯊꯣꯛꯂꯤꯕ ꯊꯧꯗꯣꯛꯁꯤꯡꯒꯤ ꯋꯥꯔꯤ ꯄꯨꯝꯕ ꯃꯖꯥ ꯏꯕꯨꯡꯉꯣꯒꯤ ꯃꯐꯝꯗꯒꯤ ꯇꯥꯃꯤꯟꯅꯔꯁꯤ꯫ ꯍꯣꯏꯅꯦ, ꯑꯩꯁꯨ ꯑꯥꯗ ꯊꯣꯛꯄ ꯊꯧꯗꯣꯛꯁꯤꯡ ꯑꯗꯨꯒꯤ ꯋꯥꯔꯤ ꯑꯗꯨ ꯇꯥꯅꯤꯡꯕꯅ ꯂꯥꯡꯇꯛꯅꯔꯕꯅꯤ꯫ ꯏꯄꯨ ꯑꯃꯥꯏꯕ, ꯅꯍꯥꯟ ꯃꯈꯩ ꯌꯨꯝꯗ ꯄꯣꯊꯥꯔꯒ ꯂꯩꯔꯤꯕ ꯑꯗꯨꯕꯨ ꯅꯨꯡꯉꯥꯏꯕꯤꯕ꯭ꯔꯣ, ꯏꯄꯨ? ꯑꯉꯝꯕ, ꯅꯨꯡꯉꯥꯏꯈ꯭ꯔ ꯄꯣꯠꯅꯤꯗ꯫ ꯌꯨꯝꯗ ꯂꯩꯕꯕꯨ ꯀꯔꯤꯒꯤ ꯅꯨꯡꯉꯥꯏꯔꯣꯏꯗꯧꯔꯤꯕꯅꯣ? ꯏꯄꯨꯁꯤ ꯌꯨꯝꯗ ꯑꯗꯨꯃꯛ ꯂꯩꯔꯅꯤ, ꯁꯅꯥ ꯀꯣꯅꯨꯡꯗ ꯀꯥꯔꯛꯑꯔꯣꯏ ꯍꯥꯏꯔꯤꯕ ꯑꯁꯤꯕꯨ ꯇꯁꯦꯡꯅꯃꯛꯀꯤ ꯌꯨꯝꯗ ꯑꯗꯨꯃꯛ ꯂꯩꯔꯗꯧꯔꯤꯕ꯭ꯔꯥ, ꯏꯄꯨ? ꯑꯉꯝꯕ, ꯑꯍꯜꯒ ꯑꯣꯏꯁꯤꯜꯂꯛꯂꯕꯅꯤꯅ ꯑꯩꯁꯤ ꯂꯩꯔꯒꯦ ꯈꯜꯂꯤ꯫ ꯑꯗꯨꯗꯁꯨ ꯅꯠꯇꯦ, ꯌꯨꯝꯗ ꯑꯩꯒꯤ ꯂꯥꯏꯁꯪ ꯑꯆꯧꯕ ꯑꯃꯁꯨ ꯂꯩꯔꯕꯅꯤꯅ ꯌꯨꯝꯒꯤ ꯑꯉꯥꯡ ꯃꯈꯩꯅ ꯁꯦꯟꯅꯗꯨꯅ ꯂꯥꯏꯒꯤ ꯁꯦꯕꯥ ꯇꯧꯕ ꯑꯗꯣ ꯑꯩꯍꯥꯛꯅ ꯄꯥꯝꯃꯛꯇ꯭ꯔꯦ꯫ ꯏꯁꯥꯅ ꯑꯣꯏꯅ ꯏꯈꯨꯠꯅ ꯐꯪꯅ ꯇꯧꯔꯒꯦ ꯈꯟꯖꯕꯒꯤꯅꯤ꯫ ꯑꯗꯨ ꯏꯄꯨ, ꯌꯨꯝꯗꯁꯨ ꯏꯄꯨ ꯑꯃꯥꯏꯕ ꯑꯁꯦ ꯂꯥꯏ ꯌꯦꯡꯉꯒ ꯃꯤꯒꯤ ꯁꯦꯕꯥ ꯃꯇꯦꯡ ꯇꯧꯏ ꯍꯥꯏꯕ ꯑꯁꯤꯕꯨ ꯆꯨꯝꯕ꯭ꯔꯣ, ꯏꯄꯨ? ꯆꯨꯝꯃꯤ, ꯆꯨꯝꯃꯤ, ꯑꯉꯝꯕ꯫ ꯑꯉꯝꯕꯗꯤ ꯅꯍꯥꯟ ꯃꯈꯩ ꯑꯃꯠꯇ ꯈꯪꯗꯕ꯭ꯔꯥꯅꯦ? ꯍꯣꯏ, ꯈꯪꯖꯗꯕꯅꯤ, ꯏꯄꯨ꯫ ꯇꯟꯖꯥ ꯑꯁꯤꯗ ꯃꯖꯥ ꯏꯕꯨꯡꯉꯣ ꯀꯪꯂꯩ ꯉꯥꯛꯄ ꯑꯗꯣ ꯂꯥꯟꯃꯤ ꯈꯔꯒ ꯇꯧꯔꯒ ꯃꯤꯐꯝ ꯁꯪ ꯃꯅꯨꯡ ꯑꯗꯨꯗ ꯆꯪꯉꯛꯂꯝꯃꯤ꯫ ꯐꯝꯅꯥꯏꯕ ꯑꯉꯝꯕꯁꯤꯡ, ꯅꯈꯣꯏꯅ ꯍꯥꯟꯅ ꯃꯥꯡꯖꯧꯅꯅ ꯂꯥꯛꯂꯒ ꯃꯤꯐꯝ ꯁꯪ ꯃꯅꯨꯡ ꯑꯁꯤꯗ ꯂꯩꯔꯝꯕꯁꯦ ꯌꯥꯝꯅ ꯅꯨꯡꯉꯥꯏꯔꯦ꯫ ꯃꯖꯥ ꯏꯕꯨꯡꯉꯣ, ꯉꯔꯥꯡ ꯍꯜꯋꯥꯏꯔꯛꯄ ꯑꯗꯨꯗ ꯉꯁꯤꯗꯤ ꯅꯨꯡꯇꯤꯒꯤ ꯀꯣꯅꯨꯡ ꯀꯥꯕ ꯃꯇꯝ ꯑꯗꯨꯗꯒꯤ ꯈꯤꯇꯪ ꯉꯟꯈꯠꯅ ꯂꯥꯛꯆꯔꯛꯄꯅꯤ꯫ ꯌꯥꯝꯅ ꯐꯩ ꯑꯉꯝꯕ꯫ ꯈꯔ ꯉꯟꯅ ꯀꯔꯤ ꯀꯔꯤꯅꯣ ꯋꯥ ꯇꯥꯊꯣꯛ ꯇꯥꯁꯤꯟ ꯄꯨꯛꯃꯤꯟ ꯄꯥꯎꯃꯤꯟꯅꯕ ꯑꯁꯤ꯫ ꯍꯣꯏ ꯃꯖꯥ ꯏꯕꯨꯡꯉꯣ, ꯑꯩꯈꯣꯏꯁꯨ ꯅꯣꯡꯆꯨꯞ ꯂꯩꯕꯥꯛꯀꯤ ꯋꯥꯔꯤ ꯈꯪꯅꯤꯡꯗꯅ ꯂꯩꯖꯔꯝꯂꯤꯕꯅꯤ꯫ ꯉꯝꯕ, ꯑꯥꯒꯤ ꯑꯋꯥ ꯅꯨꯡꯉꯥꯏ ꯋꯥꯔꯤ ꯑꯗꯣ ꯑꯩ ꯂꯤꯖꯒꯦ꯫ ꯏꯄꯨ, ꯏꯄꯨ ꯑꯃꯥꯏꯕꯁꯨ ꯁꯅꯥ ꯀꯣꯅꯨꯡ ꯀꯥꯕꯤꯔꯛꯂꯤ꯫ ꯍꯣꯏ ꯃꯖꯥ ꯏꯕꯨꯡꯉꯣ, ꯉꯁꯤꯗꯤ ꯁꯅꯥ ꯀꯣꯅꯨꯡ ꯑꯩꯍꯥꯛ ꯀꯥꯖꯔꯛꯂꯦ꯫ ꯑꯩꯈꯣꯏꯒꯤ ꯏꯅꯤꯡꯊꯧ ꯍꯣꯏꯒꯤ ꯄꯥꯎ ꯑꯗꯨꯕꯨ ꯇꯥꯖꯅꯤꯡꯃꯟꯗꯅ꯫ ꯏꯄꯨ, ꯏꯄꯨ ꯑꯃꯗꯤ ꯐꯝꯅꯥꯏꯕ ꯑꯉꯝꯕꯁꯤꯡ ꯅꯣꯡꯆꯨꯞ ꯂꯩꯄꯥꯛꯇ ꯆꯠꯂꯨꯕꯒꯤ ꯂꯥꯟꯐꯝꯒꯤ ꯋꯥꯔꯤ ꯑꯁꯦ ꯃꯌꯥꯝ ꯇꯥꯕꯤꯔꯣ꯫ ꯐꯒꯅꯤ ꯃꯖꯥ ꯏꯕꯨꯡꯉꯣ, ꯍꯦꯛꯇ ꯍꯧꯕꯤꯔꯣꯗꯣ꯫ ꯑꯩꯅ ꯍꯥꯟꯅ ꯍꯜꯋꯥꯏꯔꯛꯂꯤꯕ ꯑꯁꯦ ꯏꯄꯥ ꯅꯤꯡꯊꯧꯒꯤ ꯌꯥꯊꯪꯗꯒꯤ ꯍꯜꯋꯥꯏꯖꯔꯛꯄꯅꯤ꯫ ꯃꯔꯝꯗꯤ ꯊꯥꯕꯨꯝ ꯑꯅꯤ ꯐꯥꯔꯛꯇꯧꯔꯕꯅꯤꯅ ꯏꯄꯥ ꯅꯤꯡꯊꯧꯅ ꯀꯨꯏꯃꯜꯂꯦ ꯍꯥꯏꯗꯨꯅ ꯌꯦꯛꯅꯕ ꯂꯩꯕꯥꯛꯁꯤꯡꯅ ꯂꯥꯟꯗꯥꯔꯛꯇ꯭ꯔꯤꯉꯩ ꯏꯔꯩꯕꯥꯛ ꯉꯥꯛꯅꯅꯕ ꯍꯥꯏꯔꯗꯨꯅ ꯑꯩꯒꯤ ꯂꯥꯟꯃꯤ ꯈꯔꯒ ꯍꯥꯟꯅ ꯍꯜꯋꯥꯏꯖꯔꯛꯄꯅꯤ꯫ ꯑꯗꯣ ꯑꯩꯅ ꯍꯜꯋꯥꯏꯔꯛꯄꯒꯤ ꯂꯝꯕꯤꯗ ꯀꯩꯔꯦꯜ ꯀꯩꯖꯥꯎꯁꯤꯡ ꯊꯦꯡꯅꯕꯗꯒꯤ ꯃꯈꯣꯏꯒ ꯂꯥꯟꯊꯦꯡꯅꯕꯗ ꯑꯩꯈꯣꯏꯒꯤ ꯂꯥꯟꯃꯤ ꯈꯔ ꯂꯩꯈꯤꯗ꯭ꯔꯦ, ꯑꯉꯝꯕꯁꯤꯡ꯫ ꯑꯣ, ꯌꯥꯝꯅ ꯅꯨꯡꯉꯥꯏꯇꯦꯗ꯫ ꯌꯨꯝꯗ ꯌꯧꯗꯣꯔꯦ ꯈꯟꯅ ꯂꯥꯛꯂꯒ ꯂꯝꯃꯈꯥꯡꯗ ꯊꯋꯥꯏ ꯃꯥꯡꯂꯦꯗꯣ꯫ ꯃꯖꯥ ꯏꯕꯨꯡꯉꯣ, ꯏꯅꯤꯡꯊꯧ ꯍꯣꯏꯗꯨꯕꯨ ꯑꯥꯗ ꯀꯩꯁꯨ ꯊꯣꯏꯗꯣꯛꯄꯗꯤ ꯇꯧꯍꯧꯗꯦꯀꯣ? ꯍꯣꯏ ꯑꯉꯝꯕ, ꯑꯩꯈꯣꯏꯒꯤ ꯄꯥꯕ ꯅꯤꯡꯊꯧ ꯍꯣꯏ ꯑꯃꯗꯤ ꯑꯩꯈꯣꯏꯒꯤ ꯂꯥꯟꯃꯤꯁꯤꯡ ꯂꯣꯏꯅ ꯀꯩꯁꯨ ꯊꯣꯏꯗꯣꯛꯄ ꯇꯧꯗꯅ ꯂꯩꯍꯧꯔꯦ꯫ ꯑꯗꯣ ꯑꯩꯈꯣꯏꯅ ꯍꯧꯖꯤꯛ ꯅꯣꯡꯆꯨꯞꯂꯣꯝꯒꯤ ꯂꯩꯄꯥꯛ ꯑꯅꯤ ꯂꯧꯁꯤꯜꯂꯒ ꯑꯩꯈꯣꯏꯒꯤ ꯏꯈꯥꯗ ꯂꯩꯍꯧꯔꯦ꯫ ꯌꯥꯝꯅ ꯐꯔꯦ ꯑꯉꯝꯕ, ꯌꯥꯝꯅ ꯅꯨꯡꯉꯥꯏꯕ ꯋꯥꯔꯤ꯫ ꯃꯖꯥ ꯏꯕꯨꯡꯉꯣ, ꯂꯝ ꯑꯅꯤꯗꯨꯒꯤ ꯃꯃꯤꯡꯕꯨ ꯀꯔꯤ ꯀꯔꯤ ꯀꯧꯕꯒꯦ? ꯑꯗꯨꯒ ꯑꯇꯩ ꯂꯝꯁꯤꯡꯗꯤ ꯂꯧꯁꯤꯟꯗ꯭ꯔꯕꯣ? ꯏꯄꯨ, ꯂꯩꯄꯥꯛ ꯑꯅꯤꯒꯤ ꯂꯝ ꯑꯗꯣ ꯑꯃꯅ ꯈꯦꯜꯇꯥ ꯀꯧꯏ, ꯑꯗꯨꯒ ꯑꯃꯅ ꯕꯂꯀꯥ ꯀꯧꯏ ꯏꯄꯨ꯫ ꯑꯗꯨꯕꯨ ꯕꯂꯀꯥ ꯂꯩꯄꯥꯛꯀꯤ ꯅꯤꯡꯊꯧ ꯑꯗꯨꯗꯤ ꯂꯨꯔꯦꯜ ꯀꯛꯂꯒ ꯍꯥꯠꯂꯦ꯫ ꯑꯗꯨꯒ ꯑꯃꯨꯛ ꯈꯦꯜꯇꯥ ꯂꯩꯄꯥꯛꯀꯤꯗꯤ ꯐꯥꯖꯤꯜꯂꯒ ꯊꯝꯂꯦ ꯑꯩꯈꯣꯏꯅ꯫ ꯀꯔꯤꯒꯤꯅꯣꯅꯦ ꯑꯩꯈꯣꯏꯒꯤ ꯏꯅꯤꯡꯊꯧ ꯃꯍꯥꯛꯅ ꯈꯦꯜꯇꯥ ꯂꯩꯄꯥꯛꯀꯤ ꯅꯤꯡꯊꯧꯒꯤ ꯂꯨꯔꯦꯜ ꯀꯛꯂꯒ ꯍꯥꯠꯇ꯭ꯔꯤꯕꯗꯤ? ꯏꯄꯨ, ꯃꯗꯨꯗꯤ ꯑꯩꯁꯨ ꯈꯪꯗꯦ꯫ ꯑꯍꯥꯟꯕ ꯂꯥꯟꯗꯥꯁꯟꯕ ꯂꯩꯄꯥꯛꯀ ꯑꯣꯏꯕꯅꯤꯅ ꯑꯩꯈꯣꯏꯒꯤ ꯏꯄꯥ ꯅꯤꯡꯊꯧꯅ ꯍꯥꯠꯇ꯭ꯔꯕ ꯖꯥꯠꯅꯤ꯫ ꯃꯆꯥ ꯏꯕꯨꯡꯉꯣ, ꯀꯔꯤ ꯇꯧꯕ ꯌꯥꯎꯕꯒꯦ? ꯂꯩꯕꯥꯛ ꯑꯅꯤꯈꯛꯇꯪ ꯂꯧꯁꯤꯜꯂꯒ ꯃꯈꯥ ꯇꯥꯕ ꯂꯩꯕꯥꯛ ꯂꯧꯁꯤꯟꯗ꯭ꯔꯕꯗꯤ? ꯑꯉꯝꯕ, ꯑꯩꯈꯣꯏꯒꯤ ꯂꯥꯟꯃꯤ ꯈꯔ ꯊꯤꯅ ꯁꯣꯛꯄ, ꯑꯗꯨꯅ ꯂꯥꯟꯃꯤꯁꯤꯡ ꯑꯗꯣ ꯃꯈꯣꯏꯕꯨ ꯐꯒꯠꯂꯛꯄ ꯉꯥꯏꯕꯗ ꯃꯈꯥ ꯇꯥꯅ ꯑꯩꯈꯣꯏꯅ ꯂꯥꯟ ꯆꯪꯁꯤꯟꯗꯕꯅꯤ꯫ ꯇꯁꯦꯡꯕꯗꯤ ꯑꯩꯈꯣꯏꯅ ꯐꯒꯠꯂꯛꯂꯕ ꯃꯇꯨꯡ ꯆꯪꯕ ꯌꯥꯕꯅꯤ ꯂꯥꯟ ꯑꯁꯤ꯫ ꯑꯗꯨꯗ ꯏꯄꯥ ꯅꯤꯡꯊꯧꯅ ꯆꯪꯂꯔꯣꯏꯁꯤ, ꯊꯥ ꯑꯃ ꯍꯦꯟꯖꯤꯜꯂꯛꯂꯕꯅꯤꯅ ꯀꯥꯟꯅꯔꯔꯣꯏ꯫ ꯅꯣꯡꯆꯨꯞ ꯂꯩꯄꯥꯛꯀꯤ ꯅꯤꯡꯊꯧꯁꯤꯡ ꯄꯨꯟꯁꯤꯜꯂꯒ ꯃꯈꯣꯏ ꯄꯨꯂꯞ ꯂꯩꯔꯝꯂꯅꯤ꯫ ꯑꯗꯨꯅ ꯑꯩꯈꯣꯏꯅ ꯂꯥꯟ ꯇꯥꯁꯤꯜꯂꯨꯕ ꯍꯥꯏꯕ ꯑꯁꯦ ꯌꯦꯛꯅꯕ ꯃꯈꯣꯏꯅ ꯈꯨꯗꯣꯡꯆꯥꯕ ꯍꯦꯟꯅ ꯐꯪꯈ꯭ꯔꯒꯅꯤ ꯍꯥꯏꯔꯗꯨꯅ ꯏꯄꯥ ꯅꯤꯡꯊꯧꯅ ꯏꯔꯝꯗꯝꯗ ꯍꯋꯥꯏꯅꯕꯒꯤ ꯐꯤꯔꯦꯞ ꯑꯁꯤꯕꯨ ꯂꯧꯔꯛꯄꯅꯤ꯫ ꯃꯆꯥ ꯏꯕꯨꯡꯉꯣ, ꯑꯩꯈꯣꯏꯒꯤ ꯏꯅꯤꯡꯊꯧꯅ ꯂꯧꯕꯤꯔꯤꯕ ꯐꯤꯔꯦꯞ ꯑꯗꯣ ꯌꯥꯝꯅ ꯑꯐꯕ ꯐꯤꯔꯦꯞꯅꯤ꯫ ꯑꯁꯨꯝꯅ ꯉꯥꯏꯍꯥꯛ ꯃꯆꯥ ꯏꯕꯨꯡꯉꯣ ꯑꯃꯗꯤ ꯐꯝꯅꯥꯏꯕꯁꯤꯡꯒ ꯅꯣꯡꯆꯨꯞ ꯂꯩꯕꯥꯛꯇ ꯂꯥꯟ ꯆꯠꯂꯨꯕꯒꯤ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡ, ꯀꯪꯂꯩ ꯉꯥꯛꯄꯅ ꯑꯁꯨꯝꯅ, ꯑꯗꯣ ꯉꯝꯕꯁꯤꯡ, ꯑꯩꯈꯣꯏꯒꯤ ꯂꯩꯕꯥꯛ ꯑꯁꯤ ꯈꯨꯗꯣꯡꯊꯤꯕ ꯊꯣꯏꯗꯣꯛꯄꯗꯤ ꯌꯥꯎꯗꯦꯀꯣ? ꯂꯩꯕꯥꯛꯀꯤ ꯐꯤꯕꯝ ꯍꯧꯖꯤꯛ ꯀꯔꯝ ꯇꯧꯔꯤ? ꯃꯆꯥ ꯏꯕꯨꯡꯉꯣ, ꯍꯧꯖꯤꯛ ꯐꯥꯎꯕꯒꯤꯗꯤ ꯂꯩꯕꯥꯛꯀꯤ ꯐꯤꯕꯝ ꯌꯥꯝꯅ ꯐꯅ ꯂꯩ꯫ ꯃꯤꯍꯥꯠ ꯃꯤꯄꯨꯟ, ꯑꯇꯩ ꯑꯇꯣꯞꯄ ꯊꯧꯗꯣꯛ ꯊꯣꯛꯇꯦ꯫ ꯌꯥꯝꯅ ꯐꯔꯦ ꯑꯉꯝꯕ꯫ ꯑꯩꯈꯣꯏꯒꯤ ꯂꯩꯕꯥꯛ ꯑꯁꯤꯒꯤ ꯐꯤꯕꯝ ꯐꯠꯂꯝꯗ꯭ꯔꯕꯗꯤ ꯏꯄꯥ ꯅꯤꯡꯊꯧꯅ ꯍꯦꯛ ꯍꯜꯋꯥꯏꯔꯛꯄ ꯃꯤꯀꯨꯞ ꯑꯗꯨꯗ ꯑꯃꯨꯛ ꯑꯋꯥꯕ ꯃꯥꯌꯣꯛꯅꯒꯗꯧꯔꯤꯕꯅꯤ꯫ ꯍꯣꯏ, ꯃꯆꯥ ꯏꯕꯨꯡꯉꯣ, ꯃꯆꯥ ꯏꯕꯨꯡꯉꯣꯅ ꯍꯥꯏꯕꯤꯔꯤꯕ ꯑꯗꯣ ꯑꯆꯨꯝꯕꯅꯤ꯫ ꯑꯁꯨꯝꯅ ꯉꯥꯏꯍꯥꯛ ꯋꯥꯔꯤ ꯁꯥꯟꯅꯔꯝꯂꯗꯨꯅ ꯃꯆꯥ ꯏꯕꯨꯡꯉꯣ ꯀꯪꯂꯩ ꯉꯥꯛꯄ ꯃꯤꯐꯝ ꯑꯗꯨꯗꯒꯤ ꯊꯣꯛꯂꯛꯂꯝꯃꯤ꯫ ꯅꯣꯡꯆꯨꯞ ꯂꯩꯕꯥꯛꯂꯣꯝꯗ ꯈꯦꯜꯇꯥ ꯂꯩꯕꯥꯛꯀꯤ ꯅꯤꯡꯊꯧ ꯆꯇ꯭ꯔꯄꯇꯤꯒꯤ ꯃꯆꯥꯅꯨꯄꯥ ꯗꯦꯕꯥꯟ ꯑꯗꯣ ꯂꯥꯟꯃꯤ ꯈꯔꯒ ꯇꯧꯔꯒ ꯃꯩꯇ꯭ꯔꯄꯥꯛꯀꯤ ꯂꯥꯟꯃꯤꯁꯤꯡꯅ ꯂꯧꯁꯤꯟꯗ꯭ꯔꯤꯕ ꯅꯣꯡꯆꯨꯞ ꯂꯩꯕꯥꯛꯀꯤ ꯂꯩꯕꯥꯛ ꯑꯅꯤꯒꯤ ꯅꯤꯡꯊꯧ ꯑꯗꯨꯒ ꯎꯅꯔꯝꯃꯤ꯫ ꯏꯅꯤꯡꯊꯧ ꯑꯅꯤꯕꯨ ꯅꯆꯥꯅ ꯏꯀꯣꯛ ꯅꯣꯟꯅ ꯈꯨꯔꯨꯝꯖꯔꯤꯗꯣ, ꯗꯦꯕꯥꯟ, ꯊꯥꯕꯨꯝ 2 ꯁꯨꯔꯛꯀꯗꯧꯔꯤꯕ ꯑꯁꯤ ꯐꯥꯎꯕꯗ ꯅꯍꯥꯛꯅ ꯍꯤꯡꯂꯒ ꯂꯩꯔꯕꯗꯤ ꯅꯍꯥꯛꯅ ꯄꯥꯎ ꯈꯪꯍꯜꯂꯛꯄ ꯌꯥꯗ꯭ꯔꯥ? ꯏꯅꯤꯡꯊꯧ, ꯈꯪꯍꯜꯂꯛꯄ ꯌꯥꯕꯅꯤ꯫ ꯑꯗꯨꯗ ꯑꯩꯅ ꯑꯩꯈꯣꯏꯒꯤ ꯂꯩꯕꯥꯛꯀꯤ ꯈꯨꯟꯁꯤꯡꯗ ꯆꯠꯆꯗꯨꯅ ꯂꯥꯟꯃꯤꯁꯤꯡ ꯅꯧꯅ ꯁꯦꯝꯒꯠꯆꯔꯨꯕꯅꯤ꯫ ꯃꯗꯨꯅ ꯏꯅꯤꯡꯊꯧ ꯍꯣꯏꯒꯤ ꯃꯅꯥꯛꯇ ꯂꯥꯛꯄ ꯉꯝꯖꯈꯤꯗ꯭ꯔꯦ, ꯋꯥꯔꯧꯕꯤꯅꯨꯗꯣ꯫ ꯑꯗꯨꯕꯨꯗꯤ ꯋꯥꯔꯧꯗꯦꯅꯦ꯫ ꯑꯩꯈꯣꯏꯗꯤ ꯃꯩꯇ꯭ꯔꯕꯥꯛꯅ ꯑꯩꯈꯣꯏꯒꯤ ꯂꯩꯕꯥꯛ ꯑꯅꯤꯕꯨ ꯂꯧꯁꯤꯟꯕ ꯄꯥꯎ ꯇꯥꯕꯗ ꯂꯣꯏꯅ ꯍꯥꯠꯂꯝꯂꯗ꯭ꯔꯥ ꯍꯥꯏꯗꯨꯅ ꯈꯜꯂꯨꯔꯕꯅꯤ꯫ ꯐꯔꯦ, ꯑꯗꯨꯕꯨ ꯅꯍꯥꯛꯅ ꯍꯤꯡꯂꯒ ꯂꯩꯔꯝꯂꯤꯕ ꯑꯁꯦ ꯂꯥꯏꯕꯛ ꯌꯥꯝꯅ ꯐꯔꯦ꯫ ꯑꯗꯨꯒ ꯃꯩꯇ꯭ꯔꯕꯥꯛꯀꯤ ꯂꯥꯟꯃꯤꯁꯤꯡ ꯑꯗꯨ ꯀꯌꯥꯝ ꯌꯥꯝꯅꯗꯤ ꯂꯥꯛꯏ? ꯏꯅꯤꯡꯊꯧ, ꯌꯥꯝꯕꯒꯤꯗꯤ ꯑꯩꯅ ꯁꯨꯝ ꯈꯟꯕꯗ ꯑꯩꯈꯣꯏꯒꯤ ꯂꯥꯟꯃꯤ ꯑꯄꯨꯟꯕꯗꯒꯤ ꯂꯥꯟꯃꯤ ꯇꯪꯈꯥꯏꯃꯨꯛꯇꯤ ꯌꯥꯝꯃꯤ꯫ ꯑꯗꯨꯗꯤ ꯅꯈꯣꯏꯒꯤ ꯂꯥꯟꯃꯤꯅ ꯃꯁꯤꯡ ꯌꯥꯝꯅ ꯍꯦꯜꯂꯒ ꯃꯇꯧ ꯀꯔꯝꯅ ꯅꯈꯣꯏꯅ ꯃꯥꯏꯊꯤꯔꯤꯕ? ꯏꯅꯤꯡꯊꯧ, ꯃꯩꯇ꯭ꯔꯄꯥꯛꯀꯤ ꯂꯥꯂꯣꯡ ꯌꯥꯝꯅ ꯍꯩꯅ ꯁꯤꯡꯅ ꯇꯧꯔꯒ ꯆꯪꯁꯤꯜꯂꯛꯄꯅꯤ꯫ ꯃꯈꯣꯏꯅ ꯆꯪꯂꯛꯂꯤꯕ ꯃꯑꯣꯡ ꯑꯩꯈꯣꯏꯅ ꯁꯨꯛꯊꯥ ꯊꯥꯖꯗꯦ꯫ ꯑꯗꯨꯒ ꯃꯩꯇ꯭ꯔꯄꯥꯛꯀꯤ ꯂꯥꯟꯃꯤꯁꯤꯡ ꯑꯗꯨ ꯂꯥꯟ ꯁꯣꯛꯅꯕ ꯐꯖꯅ ꯍꯩ꯫ ꯑꯗꯨꯗ ꯑꯩꯅ ꯑꯉꯛꯄ ꯂꯥꯟꯃꯤ ꯈꯔ ꯎꯖꯔꯛꯑꯦ, ꯏꯅꯤꯡꯊꯧ꯫ ꯀꯔꯝꯕ ꯂꯥꯟꯃꯤꯅꯣ ꯍꯥꯏꯌꯨ ꯇꯝꯃꯨ, ꯇꯥꯁꯤꯅꯦ꯫ ꯅꯥꯀꯜꯗꯒꯤ ꯁꯅꯥ ꯀꯣꯅꯨꯡꯒꯤ ꯋꯥꯡꯂꯕ ꯐꯛꯂꯥꯡ ꯑꯗꯨꯕꯨ ꯊꯧꯔꯤ ꯇꯧꯔꯒ ꯊꯨꯅ ꯀꯥꯈꯠꯂꯒ ꯆꯪꯂꯛꯄ ꯂꯥꯟꯃꯤꯁꯤꯡ ꯑꯗꯨ, ꯏꯅꯤꯡꯊꯧ, ꯌꯥꯝꯅ ꯁꯥꯊꯤ꯫ ꯃꯈꯣꯏꯒꯤ ꯃꯃꯥꯡꯗ ꯑꯩꯈꯣꯏꯒꯤ ꯂꯥꯟꯃꯤ ꯑꯃꯠꯇꯅ ꯀꯨꯏꯅ ꯂꯦꯞꯄꯒ ꯃꯥꯌꯣꯛꯅꯕ ꯉꯝꯗꯦ꯫ ꯂꯣꯏꯅ ꯈꯨꯗꯛꯇ ꯊꯋꯥꯏ ꯊꯥꯈꯤꯕꯅꯤ, ꯏꯅꯤꯡꯊꯧ꯫ ꯑꯗꯨꯒ ꯏꯅꯤꯡꯊꯧ, ꯃꯗꯨꯒꯤ ꯂꯥꯟꯃꯤꯁꯤꯡ ꯑꯗꯣ ꯃꯩꯇ꯭ꯔꯄꯥꯛꯀꯤ ꯂꯥꯟꯃꯤ, ꯑꯈꯟꯅꯕ ꯂꯥꯟꯃꯤ ꯃꯈꯜ ꯑꯃ ꯃꯥꯜꯂꯤ꯫ ꯀꯔꯤ? ꯀꯩꯅꯣ ꯍꯥꯏꯁꯤꯕꯣ? ꯑꯈꯟꯅꯕ ꯂꯥꯟꯃꯤ ꯃꯥꯜꯂꯦ ꯍꯥꯏꯔꯤꯕ ꯑꯗꯨꯒꯤ ꯃꯑꯣꯡ ꯃꯇꯧꯗꯤ ꯀꯔꯝ ꯇꯧꯏ? ꯏꯅꯤꯡꯊꯧ, ꯃꯑꯣꯡ ꯃꯇꯧꯒꯤ ꯋꯥꯗꯤ ꯐꯖꯅ ꯇꯣꯉꯥꯜꯂꯤ꯫ ꯑꯇꯩ ꯃꯩꯇ꯭ꯔꯄꯥꯛꯀꯤ ꯂꯥꯟꯃꯤꯁꯤꯡꯒ ꯌꯦꯡꯅꯔꯨꯔꯕꯗꯤ ꯃꯈꯣꯏꯅ ꯂꯥꯟ ꯁꯣꯛꯅꯕ ꯃꯑꯣꯡ ꯑꯁꯤ ꯃꯁꯥꯗ ꯌꯥꯎꯔꯝꯕ ꯈꯨꯠꯂꯥꯏ ꯈꯨꯗꯤꯡꯃꯛ ꯂꯥꯟꯐꯝꯗ ꯈꯨꯠ ꯊꯣꯛꯅꯕꯗ ꯃꯇꯥꯡ ꯆꯥꯅ ꯂꯣꯏꯅ ꯁꯤꯖꯤꯟꯅꯔꯒ ꯑꯩꯈꯣꯏꯒꯤ ꯂꯥꯟꯃꯤꯁꯤꯡ ꯂꯣꯏꯅ ꯍꯥꯠꯂꯦ꯫ ꯃꯈꯣꯏꯅ ꯃꯔꯝ ꯑꯣꯏꯔꯒ ꯑꯩꯈꯣꯏ ꯃꯥꯏꯊꯤꯕꯅꯤ꯫ ꯑꯁꯨꯝꯅ ꯈꯟꯖꯩ, ꯏꯅꯤꯡꯊꯧ꯫ ꯍꯦꯔꯥ, ꯃꯈꯣꯏꯅ ꯁꯥꯊꯤꯗꯅ ꯀꯌꯥꯝꯕꯨ ꯁꯥꯊꯤꯒꯅꯤ ꯍꯥꯏꯒꯦ? ꯑꯩꯈꯣꯏꯒꯤ ꯂꯩꯄꯥꯛ ꯑꯅꯤꯒꯤ ꯂꯥꯟꯃꯤꯁꯤꯡ ꯂꯥꯟꯗꯥꯔꯛꯂꯒ ꯅꯩꯈꯥꯏꯕꯗꯕꯨ꯫ ꯅꯠꯇ꯭ꯔꯅꯦ, ꯏꯇꯥꯎ ꯅꯤꯡꯊꯧ? ꯍꯣꯏ, ꯃꯥꯅꯤ꯫ ꯃꯣꯏꯅ ꯀꯩꯗꯧꯖꯔꯨꯅꯤ ꯍꯥꯏꯕꯒꯦ? ꯀꯨꯏꯔꯔꯣꯏ, ꯃꯈꯣꯏꯒꯤ ꯃꯊꯛꯇ ꯑꯩꯈꯣꯏꯅ ꯂꯥꯟꯗꯥꯒꯗꯕ꯫ ꯏꯅꯤꯡꯊꯧ, ꯏꯅꯤꯡꯊꯧ ꯑꯅꯤꯕꯨ ꯅꯆꯥꯅ ꯍꯥꯏꯖꯒꯗꯕꯗꯤ ꯌꯥꯝꯅ ꯂꯥꯏꯅ ꯈꯟꯕꯤꯒꯅꯨ꯫ ꯍꯌꯦꯡ ꯂꯥꯟꯐꯝꯗ ꯁꯥꯊꯤꯔꯕ ꯂꯥꯟꯃꯤꯁꯤꯡ ꯑꯗꯣ ꯊꯦꯡꯅꯔꯛꯂꯕ ꯀꯥꯟꯗ ꯃꯥꯏꯊꯤꯕ ꯁꯣꯏꯗꯅ ꯅꯪꯒꯅꯤ, ꯏꯅꯤꯡꯊꯧ꯫ ꯍꯦꯂꯥ ꯗꯦꯕꯥꯟ, ꯌꯥꯝꯅ ꯀꯤꯕꯒꯤ ꯃꯑꯣꯡꯗ꯫ ꯅꯠꯇꯦ, ꯅꯍꯥꯛꯅ ꯂꯥꯛꯂꯤꯕ ꯑꯁꯤꯕꯨ ꯀꯩꯗꯧꯕ ꯂꯥꯛꯂꯤꯕꯅꯣ? ꯂꯥꯟꯒꯤ ꯃꯇꯦꯡ ꯄꯥꯡꯉꯨ ꯍꯥꯏꯕ ꯂꯥꯛꯂꯤꯕ ꯅꯠꯇ꯭ꯔꯣ? ꯑꯗꯨꯒ ꯃꯥꯏꯊꯤꯕꯒꯤ ꯋꯥꯒ ꯄꯜꯂꯤꯅꯦ꯫ ꯐꯔꯦꯅꯦ, ꯅꯍꯥꯛꯅ ꯈꯨꯜ ꯈꯨꯜ ꯆꯠꯂꯒ ꯂꯥꯟꯃꯤ ꯁꯦꯝꯒꯠꯂꯦ, ꯈꯣꯝꯖꯤꯜꯂꯦ ꯍꯥꯏꯔꯤꯕ ꯑꯗꯣ ꯂꯥꯟꯃꯤꯕꯨ ꯀꯌꯥꯝ ꯁꯨꯖꯔꯒꯦ? ꯏꯅꯤꯡꯊꯧ, ꯂꯥꯟꯃꯤ 1000ꯃꯨꯛꯇꯤ ꯁꯨꯔꯦ꯫ 1000ꯃꯨꯛꯇꯪ ꯁꯨꯗ ꯉꯥꯏꯔꯤ ꯍꯥꯏꯕ? ꯃꯇꯧ ꯀꯔꯝꯅ ꯌꯦꯛꯅꯕꯒ ꯂꯝꯕꯥ ꯄꯥꯒꯅꯤ? ꯑꯗꯨꯅꯅꯦ ꯏꯅꯤꯡꯊꯧ, ꯏꯅꯤꯡꯊꯧꯒꯤ ꯃꯅꯥꯛꯇ ꯂꯥꯟꯒꯤ ꯃꯇꯦꯡ ꯄꯥꯡꯕꯤꯅꯕ ꯍꯥꯏꯖꯕ ꯂꯥꯛꯂꯤꯕ ꯑꯁꯤ꯫ ꯂꯥꯟꯕꯨꯗꯤ ꯃꯩꯇ꯭ꯔꯄꯥꯛꯀꯤ ꯃꯊꯛꯇ ꯑꯩꯈꯣꯏꯅ ꯇꯥꯁꯤꯟꯕ ꯁꯣꯏꯗ꯭ꯔꯕꯅꯤ꯫ ꯑꯩꯈꯣꯏꯒꯤ ꯅꯣꯡꯆꯨꯞ ꯂꯩꯄꯥꯛꯇ ꯌꯦꯛꯅꯕꯒꯤ ꯂꯥꯟꯃꯤ ꯀꯨꯏꯅ ꯂꯩꯍꯟꯕ ꯌꯥꯗꯦ꯫ ꯑꯗꯣ ꯏꯅꯤꯡꯊꯧ ꯑꯅꯤꯅ ꯄꯨꯜꯂꯞ ꯄꯨꯜꯂꯒ ꯂꯩꯔꯤꯕ ꯑꯁꯤ ꯂꯥꯟꯒꯤꯗꯃꯛꯇ ꯋꯥ ꯈꯟꯅꯕꯤꯔꯝꯂꯤꯕ ꯅꯠꯇ꯭ꯔꯥ? ꯃꯥꯅꯤ ꯗꯦꯕꯥꯟ, ꯌꯦꯛꯅꯕꯒꯤ ꯃꯊꯛꯇ ꯂꯥꯟ ꯀꯔꯝꯅ ꯆꯪꯒꯅꯤ ꯍꯥꯏꯗꯨꯅ ꯑꯩꯈꯣꯏ ꯈꯟꯅꯔꯝꯂꯤꯕꯅꯤ꯫ ꯏꯅꯤꯡꯊꯧ, ꯑꯩꯅ ꯈꯪꯖꯔꯛꯄ ꯄꯥꯎ ꯑꯃꯇ ꯍꯪꯒꯠꯆꯒꯦꯗꯣ꯫ ꯑꯩꯅ ꯂꯥꯟꯃꯤ ꯈꯔ ꯊꯥꯗꯣꯛꯂꯒ ꯕꯂꯀꯥ ꯂꯩꯕꯥꯛ ꯑꯃꯗꯤ ꯑꯩꯈꯣꯏꯒꯤ ꯈꯦꯜꯇꯥ ꯂꯩꯕꯥꯛ ꯑꯅꯤꯗ ꯊꯥꯗꯣꯛꯂꯒ ꯌꯦꯡꯍꯜꯂꯨꯕꯗ, ꯃꯩꯇ꯭ꯔꯄꯥꯛꯀꯤ ꯂꯥꯟꯃꯤꯁꯤꯡ ꯑꯗꯣ ꯃꯈꯣꯏ ꯈꯥꯏꯗꯣꯛꯅꯔꯒ ꯑꯩꯈꯣꯏꯒꯤ ꯂꯩꯕꯥꯛ ꯑꯅꯤꯁꯤ ꯁꯅꯥ ꯀꯣꯅꯨꯡꯗ ꯂꯩꯕ ꯃꯥꯜꯂꯤ꯫ ꯑꯗꯨꯅ ꯑꯩꯈꯣꯏꯅ ꯃꯈꯣꯏꯒꯤ ꯃꯊꯛꯇ ꯂꯥꯟ ꯇꯥꯁꯟꯕꯗ ꯃꯥꯏ ꯄꯥꯛꯄꯒꯤ ꯆꯥꯡ ꯌꯥꯝꯅ ꯋꯥꯡꯒꯅꯤ, ꯏꯅꯤꯡꯊꯧ꯫ ꯃꯗꯨ ꯌꯥꯏ꯫ ꯃꯈꯣꯏꯅ ꯇꯣꯈꯥꯏ ꯇꯣꯈꯥꯏꯅ ꯂꯩꯔꯤꯉꯩ ꯇꯥꯟꯖꯥ ꯑꯗꯨꯗ ꯑꯩꯈꯣꯏꯅ ꯂꯥꯟ ꯇꯥꯁꯤꯜꯂꯕꯗꯤ ꯁꯣꯏꯗꯅ ꯃꯥꯏ ꯄꯥꯛꯀꯅꯤ꯫ ꯑꯗꯨꯒ ꯀꯔꯤꯒꯨꯝꯕ ꯂꯥꯟ ꯇꯥꯁꯤꯜꯂꯕꯗꯤ ꯕꯥꯂꯥꯀꯥꯜ ꯂꯩꯄꯥꯛꯇ ꯍꯥꯟꯅ ꯇꯥꯁꯤꯟꯕ ꯇꯥꯕꯅꯤ꯫ ꯃꯗꯨꯅꯤ ꯅꯤꯡꯊꯧ, ꯑꯩꯅ ꯈꯟꯖꯔꯝꯕꯁꯨ꯫ ꯑꯁꯨꯝꯅ ꯅꯣꯡꯃ ꯅꯣꯡꯃ ꯁꯨꯝ ꯍꯧꯈꯤꯗꯅ ꯃꯩꯇ꯭ꯔꯄꯥꯛꯀꯤ ꯂꯥꯟꯃꯤꯁꯤꯡꯅ ꯅꯣꯡꯆꯨꯞ ꯂꯩꯕꯥꯛꯇ ꯂꯩꯔꯛꯄ ꯊꯥꯕꯨꯝ ꯑꯅꯤ ꯐꯥꯔꯛꯂꯝꯃꯤ꯫ ꯃꯃꯥ ꯂꯩꯃꯔꯦꯝꯕꯤ, ꯍꯧꯖꯤꯛ ꯑꯩꯈꯣꯏꯅ ꯂꯩꯔꯤꯕ ꯑꯁꯤ ꯊꯥꯕꯝ ꯑꯅꯤ ꯐꯥꯖꯤꯜꯂꯦ꯫ ꯑꯗꯨꯅ ꯑꯁꯣꯛꯄ ꯂꯥꯟꯃꯤꯁꯤꯡꯁꯨ ꯃꯁꯥ ꯀꯟꯈꯠꯅꯔꯛꯂꯦꯗꯣ꯫ ꯑꯗꯨꯅ ꯑꯩꯈꯣꯏ ꯅꯨꯃꯤꯠ ꯅꯤꯅꯤ ꯍꯨꯝꯅꯤꯒꯤ ꯃꯇꯨꯡꯗ ꯏꯔꯩꯕꯥꯛ ꯏꯔꯝꯗꯝꯗ ꯍꯜꯋꯥꯏꯔꯁꯤ꯫ ꯑꯗꯨꯅ ꯅꯍꯥꯛꯀꯤ ꯅꯨꯄꯤ ꯂꯥꯟꯃꯤꯁꯤꯡꯗꯁꯨ ꯄꯥꯎ ꯑꯁꯤ ꯈꯪꯍꯟꯅꯕ ꯇꯧꯔꯣ꯫ ꯏꯅꯤꯡꯊꯧ, ꯍꯥꯏꯖꯔꯒꯦ ꯑꯩꯒꯤ ꯅꯨꯄꯤ ꯂꯥꯟꯃꯤꯁꯤꯡꯗꯨꯗ꯫ ꯑꯗꯣ, ꯃꯣꯏꯗꯤ ꯄꯥꯎꯁꯤ ꯇꯥꯕꯗ ꯌꯥꯝꯅꯗꯤ ꯍꯔꯥꯎꯔꯅꯤ꯫ ꯑꯗꯨꯕꯨꯗꯤ ꯂꯥꯟꯃꯤ ꯈꯨꯗꯤꯡꯒꯤ ꯋꯥꯔꯤꯅꯤꯗ꯫ ꯑꯗꯣ ꯍꯣꯔꯦꯟ ꯑꯩ ꯂꯨꯆꯤꯡꯕ ꯃꯆꯥ ꯊꯣꯏꯕ ꯑꯃꯗꯤ ꯏꯕꯨꯡꯉꯣ ꯃꯈꯣꯏ ꯑꯅꯤ ꯎꯅꯔꯒ ꯋꯥꯔꯤ ꯑꯃ ꯁꯥꯟꯅꯒꯗꯧꯔꯤ꯫ ꯑꯗꯨꯅ ꯃꯃꯥ, ꯅꯍꯥꯛꯅ ꯆꯠꯈꯤꯕꯗ ꯍꯥꯏꯔꯝꯃꯨ꯫ ꯍꯣꯏ ꯏꯅꯤꯡꯊꯧ, ꯍꯥꯏꯖꯔꯝꯒꯦ꯫ ꯑꯗꯣ ꯑꯩ ꯊꯣꯛꯑꯦꯀꯣ꯫ ꯑꯋꯥꯠ ꯑꯄꯥ ꯊꯧꯗꯥꯅꯤꯡꯕ ꯂꯩꯔꯕꯁꯨ ꯏꯅꯥꯏ ꯆꯥꯎꯊꯣꯏꯗ ꯍꯥꯏꯕꯤꯔꯣꯀꯣ꯫ ꯑꯁꯤ ꯍꯥꯏꯔꯝꯃꯒ ꯆꯅꯨ ꯑꯗꯨ ꯊꯣꯛꯈꯤꯔꯝꯃꯤ꯫ ꯑꯁꯨꯝꯅ ꯂꯩꯃꯔꯦꯝꯕꯤ ꯆꯅꯨ ꯑꯗꯨ ꯃꯈꯣꯏꯒꯤ ꯅꯨꯄꯤ ꯂꯥꯟꯃꯤꯁꯤꯡꯒꯤ ꯃꯅꯥꯛꯇ ꯆꯪꯉꯛꯂꯒ ꯃꯈꯣꯏꯒꯤ ꯅꯤꯡꯊꯧꯅ ꯅꯨꯃꯤꯠ ꯅꯤꯅꯤ ꯍꯨꯝꯅꯤꯒꯤ ꯃꯇꯨꯡꯗ ꯃꯔꯝꯗꯝꯗ ꯍꯜꯋꯥꯏꯔꯅꯤ ꯍꯥꯏꯕꯒꯤ ꯄꯥꯎ ꯑꯗꯨ ꯇꯝꯂꯝꯃꯤ꯫ ꯄꯥꯎ ꯑꯁꯤ ꯇꯥꯕꯗ ꯅꯨꯄꯤ ꯂꯥꯟꯃꯤꯁꯤꯡ ꯑꯗꯨ ꯌꯥꯝꯅ ꯍꯔꯥꯎꯔꯝꯃꯤ꯫ ꯃꯇꯥ ꯂꯦꯝꯕꯤꯗꯨꯁꯨ ꯃꯇꯥꯒꯤ ꯋꯥꯁꯤꯗ ꯌꯥꯝꯅ ꯍꯔꯥꯎꯅ, ꯑꯁꯦꯡꯕꯒꯤꯔꯣ, ꯂꯩꯃꯔꯦꯝꯕꯤ ꯏꯇꯥ? ꯍꯣꯏꯅꯦ, ꯑꯁꯦꯡꯕꯒꯤꯅꯦ꯫ ꯏꯅꯤꯡꯊꯧꯅ ꯍꯧꯖꯤꯛ ꯑꯩꯉꯣꯟꯗ ꯍꯥꯏꯔꯛꯏꯕꯅꯦ꯫ ꯌꯥꯝꯅ ꯅꯨꯡꯉꯥꯏꯕ ꯍꯥꯏꯕꯗꯨ ꯑꯣꯏꯔꯦ ꯑꯩꯗꯤ꯫ ꯅꯪꯇ ꯅꯠꯇꯦ ꯍꯔꯥꯎꯕꯗꯤ, ꯑꯩꯁꯨꯅꯦ ꯏꯇꯥ ꯂꯦꯝꯕꯤ꯫ ꯑꯗꯣ ꯂꯥꯟꯃꯤꯁꯤꯡ, ꯅꯁꯥ ꯅꯁꯥꯒꯤ ꯐꯤꯔꯣꯟ ꯄꯣꯠꯆꯩꯁꯤꯡ ꯈꯔꯒ ꯌꯣꯝꯁꯟꯕ ꯇꯥꯁꯟꯕ ꯍꯧꯅꯔꯣꯀꯣ꯫ ꯑꯗꯣ ꯂꯩꯃꯔꯦꯝꯕꯤ ꯏꯇꯥ, ꯄꯥꯎꯁꯤ ꯕꯥꯂꯥꯀꯥꯒꯤ ꯁꯅꯥ ꯀꯣꯅꯨꯡꯗ ꯂꯩꯔꯤꯕ ꯑꯩꯈꯣꯏꯒꯤ ꯂꯥꯟꯃꯤꯁꯤꯡꯗꯨꯗꯗꯤ ꯄꯥꯎ ꯍꯥꯏꯅꯕ ꯊꯥꯈ꯭ꯔꯕ꯭ꯔꯥ? ꯍꯧꯖꯤꯛ ꯐꯥꯎꯒꯤꯗꯤ ꯄꯥꯎ ꯍꯥꯏꯅꯕ ꯁꯒꯣꯜ ꯂꯥꯟꯃꯤ ꯊꯥꯈꯤꯗ꯭ꯔꯤ ꯏꯇꯥ꯫ ꯃꯣꯏꯁꯨ ꯄꯥꯎꯁꯤ ꯇꯥꯔꯗꯤ ꯍꯔꯥꯎꯖꯔꯅꯤ꯫ ꯏꯇꯥ, ꯑꯩꯁꯨ ꯈꯪꯉꯦ꯫ ꯇꯥꯗ ꯇꯣꯝꯊꯤꯟ ꯕꯥꯂꯥꯀꯥꯒꯤ ꯀꯣꯅꯨꯡꯗ ꯂꯩꯈꯤꯕꯅꯤꯅ ꯄꯥꯎꯁꯦ ꯈꯪꯍꯟꯅꯤꯡꯉꯝꯒꯅꯤꯅꯦ꯫ ꯋꯥꯒꯅꯣ, ꯏꯅꯤꯡꯊꯧꯅ ꯑꯗꯨꯝ ꯁꯒꯣꯜ ꯄꯥꯎ ꯊꯥꯈ꯭ꯔꯅꯤ ꯉꯁꯤꯒꯤ ꯅꯨꯃꯤꯠꯇ꯫ ꯏꯁ, ꯌꯥꯝ ꯈꯪꯉꯤꯀꯣ ꯂꯩꯃꯔꯦꯝꯕꯤ ꯏꯇꯥꯁꯦ꯫ ꯂꯨꯆꯤꯡꯕ ꯃꯆꯥ ꯊꯣꯏꯕ ꯑꯃꯗꯤ ꯏꯕꯨꯡꯉꯣ, ꯃꯈꯣꯏ ꯑꯅꯤꯗꯨ ꯉꯁꯥꯏ ꯂꯩꯃꯔꯦꯝꯕꯤ ꯆꯅꯨꯅ ꯂꯥꯛꯂꯗꯨꯅ ꯏꯅꯤꯡꯊꯧꯅ ꯃꯅꯥꯛꯇ ꯂꯥꯛꯅꯕꯒꯤꯗꯃꯛ ꯍꯥꯏꯔꯝꯕ ꯑꯗꯨ ꯍꯧꯖꯤꯛ ꯃꯈꯣꯏ ꯑꯅꯤ ꯅꯤꯡꯊꯧꯒꯤ ꯅꯥꯛꯇ ꯂꯥꯛꯂꯝꯃꯤ꯫ ꯏꯅꯤꯡꯊꯧ, ꯅꯅꯥꯏ ꯑꯩꯈꯣꯏ ꯌꯧꯖꯔꯛꯂꯦ꯫ ꯑꯩꯈꯣꯏ ꯑꯅꯤꯕꯨ ꯀꯧꯕꯤꯕꯕꯨ ꯀꯔꯤ ꯋꯥ ꯑꯔꯨꯕ ꯇꯥꯟꯅꯒꯗꯕ ꯂꯩꯔꯕꯒꯦ? ꯑꯣ, ꯌꯥꯔꯦ, ꯌꯥꯔꯦ꯫ ꯑꯩꯅ ꯅꯈꯣꯏ ꯑꯅꯤꯕꯨ ꯀꯧꯔꯤꯕ ꯑꯁꯦ ꯑꯔꯨꯕ ꯋꯥꯅꯤ꯫ ꯀꯌꯥꯝ ꯂꯨꯕ ꯋꯥ ꯑꯣꯏꯔꯕꯅꯣ, ꯏꯅꯤꯡꯊꯧ? ꯇꯥꯛꯄꯤꯁꯤꯗꯣ꯫ ꯑꯩꯈꯣꯏ ꯉꯁꯤ ꯅꯨꯃꯤꯠ ꯅꯤꯅꯤ ꯍꯨꯝꯅꯤꯒꯤ ꯃꯇꯨꯡ ꯏꯔꯩꯕꯥꯛꯇ ꯍꯜꯋꯥꯏꯔꯅꯤ꯫ ꯃꯗꯨꯗ ꯅꯈꯣꯏ ꯑꯅꯤꯒ ꯂꯣꯏꯅꯅ ꯅꯈꯣꯏꯒꯤ ꯂꯥꯟꯃꯤꯁꯤꯡꯒꯗꯤ ꯂꯩꯕꯥꯛ ꯑꯁꯤꯗ ꯂꯩꯍꯧꯔꯣ꯫ ꯏꯅꯤꯡꯊꯧꯅ ꯍꯥꯏꯕꯤꯔꯤꯕ ꯑꯁꯤꯕꯨ ꯀꯔꯤ ꯃꯔꯝꯒꯤ ꯑꯣꯏꯔꯕꯅꯣ? ꯑꯇꯩ ꯀꯔꯤꯃꯠꯇꯒꯤ ꯅꯠꯇꯦ꯫ ꯈꯦꯜꯇꯥ ꯂꯩꯕꯥꯛꯀ ꯑꯩꯈꯣꯏꯒꯤ ꯂꯩꯕꯥꯛꯀ ꯂꯩꯕꯥꯛ ꯑꯅꯤꯁꯤ ꯂꯂꯣꯟ ꯏꯇꯤꯛ ꯇꯧꯒꯅꯤ꯫ ꯑꯗꯨꯅ ꯁꯤꯗꯒꯤ ꯄꯣꯠ ꯊꯥꯗꯣꯛ ꯊꯥꯖꯤꯟ ꯇꯧꯕ ꯑꯁꯤ ꯅꯈꯣꯏꯅ ꯁꯤꯗ ꯂꯩꯔꯒ ꯇꯧꯔꯛꯅꯕꯅꯤ꯫ ꯏꯅꯤꯡꯊꯧꯒꯤ ꯌꯥꯊꯪ ꯅꯅꯥꯏ ꯑꯩꯈꯣꯏꯅ ꯏꯟꯖꯒꯅꯤꯗꯣ꯫ ꯑꯗꯨꯗ ꯏꯅꯤꯡꯊꯧ, ꯑꯩꯈꯣꯏꯅ ꯌꯦꯛꯅꯕꯒꯤ ꯂꯩꯕꯥꯛ ꯃꯅꯨꯡ ꯑꯗꯨꯗ ꯂꯩꯕ ꯍꯥꯏꯔꯤꯕ ꯑꯁꯤꯕꯨ ꯑꯩꯈꯣꯏꯗ ꯍꯌꯦꯡ ꯈꯨꯗꯣꯡ ꯊꯤꯕꯗꯤ ꯇꯥꯔꯣꯏꯗ꯭ꯔꯥ, ꯏꯅꯤꯡꯊꯧ? ꯑꯉꯝꯕ, ꯀꯩꯁꯨ ꯇꯧꯔꯛꯂꯣꯏꯗ꯫ ꯑꯗꯨꯒ ꯅꯣꯏ ꯁꯅꯥ ꯀꯣꯅꯨꯡ ꯃꯅꯨꯡ ꯑꯁꯤꯗꯗꯤ ꯂꯩꯍꯜꯂꯣ꯫ ꯅꯈꯣꯏꯅ ꯂꯩꯒꯗꯧꯔꯤꯕ ꯑꯁꯤ ꯂꯩꯕꯥꯛ ꯑꯁꯤꯒꯤ ꯉꯝꯈꯩ ꯃꯌꯥꯗ ꯂꯩꯒꯗꯕꯅꯤ꯫ ꯏꯅꯤꯡꯊꯧ, ꯋꯥꯐꯝ ꯑꯁꯤꯕꯨ ꯂꯥꯟꯐꯥ ꯑꯣꯏꯔꯤꯕ ꯅꯤꯡꯊꯧ ꯑꯗꯨꯗꯗꯤ ꯍꯥꯏꯅꯔꯕꯣ? ꯃꯃꯥꯡꯗꯗꯤ ꯂꯥꯟꯐꯥ ꯑꯣꯏꯔꯤꯕ ꯅꯤꯡꯊꯧ ꯆꯇ꯭ꯔꯄꯇꯤꯗ ꯋꯥꯔꯤ ꯁꯥꯟꯅꯔꯦ꯫ ꯃꯇꯝ ꯑꯗꯨꯗ ꯃꯥ ꯍꯣꯏ ꯍꯥꯏꯗꯨꯅ ꯌꯥꯔꯛꯈ꯭ꯔꯕꯅꯤ꯫ ꯑꯗꯨꯕꯨ ꯏꯅꯤꯡꯊꯧ, ꯀꯔꯤꯒꯨꯝꯕ ꯃꯃꯥꯡꯗ ꯌꯥꯔꯛꯈ꯭ꯔꯕꯁꯨ, ꯍꯧꯖꯤꯛ ꯃꯍꯥꯛꯅ ꯌꯥꯔꯛꯂꯣꯏ ꯍꯥꯏꯔꯛꯂꯕꯗꯤ ꯑꯩꯈꯣꯏ ꯑꯃꯨꯛ ꯀꯔꯤ ꯇꯧꯒꯅꯤ? ꯑꯗꯨꯝꯅ ꯇꯧꯔꯛꯂꯒꯅ ꯃꯍꯥꯛꯀꯤ ꯂꯨꯔꯦꯜ ꯀꯛꯂꯒ ꯌꯥꯏꯕꯤ ꯊꯋꯥꯏ ꯂꯧꯔꯝꯃꯦꯗꯅ꯫ ꯅꯅꯥꯏ ꯑꯩꯈꯣꯏꯅ ꯁꯨꯝ ꯈꯟꯖꯕꯗ, ꯏꯅꯤꯡꯊꯧ, ꯃꯍꯥꯛꯁꯨ ꯁꯤꯕ ꯀꯤꯕꯗꯒꯤ ꯑꯗꯨꯝ ꯌꯥꯔꯛꯀꯅꯤ ꯈꯜꯂꯤꯗ꯫ ꯑꯗꯨꯗꯩꯗ ꯅꯅꯥꯏꯅ ꯑꯃꯨꯛ ꯄꯥꯈꯠꯆꯕꯗꯤ ꯃꯔꯧ ꯂꯩꯅ ꯂꯂꯣꯟ ꯏꯇꯤꯛꯀꯤ ꯃꯇꯥꯡ ꯑꯁꯦ ꯌꯥꯎꯔꯛꯄ ꯑꯃꯨꯛ ꯑꯣꯏꯔꯝꯂꯒꯗꯤ ꯍꯌꯦꯡ ꯂꯩꯍꯧꯔꯤꯕ ꯑꯩꯈꯣꯏꯗ ꯈꯨꯗꯣꯡꯊꯤꯕ ꯅꯪꯉꯛꯀꯗ꯭ꯔꯥ ꯍꯥꯏꯗꯨꯅ, ꯏꯅꯤꯡꯊꯧ, ꯑꯩꯈꯣꯏ ꯌꯥꯝꯅ ꯆꯤꯡꯅꯖꯩꯗꯣ꯫ ꯑꯉꯝꯕꯅ ꯍꯥꯏꯔꯤꯕ ꯋꯥꯐꯝ ꯑꯗꯣ ꯌꯥꯝꯅ ꯆꯨꯝꯃꯤ꯫ ꯑꯗꯨꯗ ꯅꯤꯡꯊꯧ ꯑꯣꯏꯅ ꯍꯥꯏꯅꯤꯡꯕꯗꯤ, ꯅꯈꯣꯏ ꯃꯐꯝꯁꯤꯗ ꯂꯩꯕꯗ ꯀꯤꯊꯤ ꯀꯤꯔꯨꯝ ꯇꯧꯔꯒ ꯂꯩꯒꯅꯨ꯫ ꯃꯤꯅ ꯈꯨꯗꯣꯡ ꯆꯥꯕ ꯂꯧꯈꯤꯅꯤꯀꯣ꯫ ꯐꯒꯅꯤ, ꯅꯤꯡꯊꯧ꯫ ꯑꯗꯨꯒ ꯑꯃꯅ, ꯅꯈꯣꯏ ꯁꯤꯗ ꯆꯍꯤ ꯆꯨꯞꯄ ꯑꯗꯨꯝ ꯂꯩꯒꯗꯕ ꯅꯠꯇꯦ꯫ ꯊꯥ 6 ꯐꯥꯔꯛꯄꯒ ꯂꯥꯟꯃꯤ ꯇꯦꯡꯒꯣꯜ ꯑꯃ ꯊꯥꯔꯛꯂꯒ ꯅꯈꯣꯏꯒꯤ ꯅꯍꯨꯠ ꯑꯃꯨꯛ ꯁꯤꯜꯍꯟꯒꯗꯧꯔꯤꯕꯅꯤ꯫ ꯏꯅꯤꯡꯊꯧ, ꯌꯥꯝꯅ ꯅꯨꯡꯉꯥꯏꯖꯔꯦ, ꯃꯗꯨꯝꯅ ꯏꯅꯤꯡꯊꯧꯅ ꯄꯥꯡꯊꯣꯛꯄꯤꯕ ꯑꯗꯣ꯫ ꯑꯉꯝꯕ ꯑꯅꯤ, ꯑꯩ ꯍꯣꯔꯦꯟ ꯂꯥꯟꯐꯥ ꯑꯣꯏꯔꯤꯕ ꯅꯤꯡꯊꯧ ꯆꯇ꯭ꯔꯄꯇꯤꯒ ꯑꯔꯣꯏꯕ ꯑꯣꯏꯅ ꯋꯥꯔꯤ ꯁꯥꯟꯅꯒꯅꯤ꯫ ꯑꯗꯨꯒ ꯍꯌꯦꯡ ꯉꯝꯈꯩ ꯃꯌꯥꯗ ꯆꯠꯇꯨꯅ ꯅꯈꯣꯏꯅ ꯂꯩꯕ ꯅꯨꯡꯉꯥꯏꯒꯗꯕ ꯃꯐꯝ ꯑꯃ ꯌꯦꯡꯉꯨꯔꯁꯤ꯫ ꯍꯣꯏ, ꯏꯅꯤꯡꯊꯧ, ꯐꯅ ꯀꯨꯏꯅ ꯂꯩꯒꯗꯧꯔꯤꯕꯅꯤꯅ ꯑꯩꯈꯣꯏꯒꯤ ꯂꯩꯅꯅꯕ ꯁꯪꯂꯦꯟ ꯁꯥꯕ ꯑꯗꯣ ꯈꯔ ꯐꯖꯅ ꯁꯥꯁꯤꯗꯣ, ꯏꯅꯤꯡꯊꯧ꯫ ꯁꯥꯒꯗꯧꯔꯤꯕꯅꯤ, ꯑꯉꯝꯕ꯫ ꯑꯗꯣ ꯍꯌꯦꯡ ꯁꯥꯕꯗ ꯂꯩꯕꯥꯛ ꯑꯁꯤꯒꯤ ꯃꯤꯑꯣꯏ ꯑꯃꯠꯇ ꯁꯥꯕ ꯌꯥꯎꯕ ꯌꯥꯗꯦꯀꯣ꯫ ꯑꯦ, ꯑꯗꯨꯗꯤ ꯀꯔꯤ ꯃꯔꯝꯒꯤ, ꯏꯅꯤꯡꯊꯧ? ꯑꯇꯩ ꯀꯔꯤꯃꯠꯇꯒꯤ ꯅꯠꯇꯦ, ꯑꯉꯝꯕ ꯑꯅꯤ꯫ ꯑꯇꯩ ꯑꯇꯣꯞꯄ ꯁꯥꯕꯗ ꯂꯩꯕꯥꯛ ꯑꯁꯤꯒꯤ ꯃꯤꯑꯣꯏ ꯌꯥꯎꯍꯜꯂꯕꯗꯤ ꯑꯔꯣꯟ ꯑꯊꯨꯞ ꯀꯗꯥꯏꯗ ꯀꯔꯤ ꯂꯩ ꯍꯥꯏꯕꯗꯣ ꯈꯪꯈꯤꯒꯅꯤ꯫ ꯀꯔꯤꯒꯨꯝꯕ ꯈꯪꯈ꯭ꯔꯕꯗꯤ ꯅꯈꯣꯏꯕꯨ ꯌꯥꯝꯅ ꯂꯥꯏꯅ ꯂꯥꯟ ꯇꯥꯁꯤꯜꯂꯛꯂꯒ ꯂꯣꯏꯁꯤꯟꯈꯤꯕ ꯌꯥꯏ, ꯆꯦꯟꯐꯝ ꯂꯩꯔꯣꯏ꯫ ꯏꯅꯤꯡꯊꯧꯅ ꯍꯥꯏꯕꯤꯔꯤꯕ ꯋꯥꯐꯝ ꯑꯗꯣ ꯌꯥꯝꯅ ꯆꯨꯝꯃꯤ, ꯑꯆꯨꯝꯕꯅꯤ꯫ ꯏꯅꯤꯡꯊꯧ, ꯂꯩꯕꯥꯛ ꯑꯁꯤꯒꯤ ꯃꯤ ꯑꯇꯩ ꯑꯃꯠꯇ ꯌꯥꯎꯍꯟꯖꯔꯔꯣꯏꯗꯣ꯫ ꯑꯩꯅ ꯍꯥꯏꯔꯤꯕ ꯋꯥꯁꯤꯡꯁꯦ ꯃꯇꯝ ꯄꯨꯝꯅꯃꯛꯇ ꯅꯤꯡꯁꯤꯡꯉꯨꯀꯣ, ꯑꯉꯝꯕ ꯑꯅꯤ꯫ ꯑꯗꯣ ꯅꯈꯣꯏꯁꯨ ꯊꯣꯛꯈ꯭ꯔꯣ꯫ ꯅꯈꯣꯏ ꯅꯈꯣꯏꯒꯤ ꯂꯥꯟꯃꯤꯁꯤꯡ ꯑꯗꯨꯗ ꯄꯥꯎꯁꯤ ꯈꯪꯍꯜꯂꯨꯔꯣ꯫ ꯐꯒꯅꯤ, ꯏꯅꯤꯡꯊꯧ꯫ ꯑꯗꯨꯗꯤ ꯅꯅꯥꯏ ꯑꯩꯈꯣꯏ ꯑꯃꯨꯛ ꯊꯣꯛꯆꯔꯨꯈꯤ꯫ ꯑꯁꯤ ꯍꯥꯏꯔꯒ ꯅꯤꯡꯊꯧꯗ ꯃꯉꯛ ꯅꯣꯟꯅ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯂꯨꯆꯤꯡꯕ ꯃꯆꯥ ꯊꯣꯏꯕ ꯏꯕꯨꯡꯉꯣ ꯃꯈꯣꯏ ꯑꯅꯤ ꯊꯣꯛꯈ꯭ꯔꯕ ꯃꯇꯨꯡ, ꯁꯒꯣꯜ ꯄꯥꯎ ꯆꯠꯅꯕ ꯂꯥꯟꯃꯤ 10ꯗꯨ ꯅꯤꯡꯊꯧ ꯊꯣꯡꯉꯝꯕꯒꯤ ꯃꯅꯥꯛꯇ ꯆꯪꯉꯛꯂꯝꯃꯤ꯫ ꯏꯅꯤꯡꯊꯧ, ꯅꯅꯥꯏ ꯑꯩꯈꯣꯏꯅ ꯁꯅꯥ ꯈꯣꯏꯌꯥꯈꯥꯗ ꯄꯨꯅꯦꯝꯖꯔꯤꯗꯣ꯫ ꯅꯈꯣꯏ ꯌꯧꯔꯛꯂꯕ? ꯍꯣꯏ, ꯏꯅꯤꯡꯊꯧ, ꯑꯩꯈꯣꯏ ꯂꯥꯛꯆꯔꯦ꯫ ꯑꯗꯣ ꯏꯅꯤꯡꯊꯧ, ꯑꯩꯈꯣꯏꯕꯨ ꯀꯧꯕꯤꯕꯕꯨ ꯀꯔꯤ ꯁꯒꯣꯜ ꯄꯥꯎ ꯑꯃꯨꯛ ꯆꯠꯀꯗꯕ ꯂꯩꯔꯕꯒꯦ? ꯅꯈꯣꯏ ꯍꯧꯖꯤꯛ ꯕꯂꯀꯥ ꯂꯩꯕꯥꯛꯇ ꯆꯠꯇꯨꯅ ꯃꯖꯥ ꯏꯕꯨꯡꯉꯣꯗ ꯉꯁꯤ ꯅꯣꯡꯃ ꯅꯤꯅꯤ ꯑꯁꯤꯒꯤ ꯃꯇꯨꯡ ꯏꯔꯩꯕꯥꯛꯇ ꯍꯜꯋꯥꯏꯔꯅꯤ꯫ ꯑꯗꯨꯅ ꯕꯂꯀꯥ ꯁꯅꯥ ꯀꯣꯅꯨꯡ ꯊꯥꯗꯣꯛꯂꯗꯨꯅ ꯃꯐꯝ ꯑꯁꯤꯗ ꯂꯥꯛꯑꯣ ꯍꯥꯏꯅ ꯄꯥꯎ ꯄꯤꯔꯨꯔꯣ꯫ ꯐꯒꯅꯤ ꯅꯤꯡꯊꯧ꯫ ꯅꯅꯥꯏ ꯑꯩꯈꯣꯏ ꯈꯣꯡꯂꯩ ꯊꯨꯅ ꯆꯠꯆꯔꯨꯔꯒ ꯑꯗꯨꯝ ꯍꯥꯏꯖꯔꯨꯔꯒꯦ, ꯇꯝꯖꯔꯨꯔꯒꯦ ꯃꯆꯥ ꯏꯕꯨꯡꯉꯣꯗ꯫ ꯑꯗꯨꯒ ꯅꯈꯣꯏꯅ ꯆꯠꯇ꯭ꯔꯤꯉꯩ ꯃꯃꯥꯡꯗ ꯅꯁꯥ ꯅꯁꯥꯒꯤ ꯄꯣꯠꯆꯩꯁꯤꯡ ꯑꯗꯣ ꯌꯣꯝꯁꯜꯂꯒ ꯊꯅꯝꯃꯨ꯫ ꯍꯌꯦꯡ ꯍꯣꯕꯦ ꯍꯣꯕꯦ ꯑꯃꯨꯛ ꯇꯧꯅꯗꯅꯕ꯫ ꯐꯒꯅꯤ, ꯐꯒꯅꯤ ꯅꯤꯡꯊꯧ꯫ ꯅꯅꯥꯏ ꯑꯩꯈꯣꯏ ꯂꯣꯏꯅ ꯂꯣꯏꯁꯤꯟꯖꯔꯝꯂꯒꯦ꯫ ꯂꯦꯡꯅꯕ ꯇꯧꯔꯣ, ꯂꯥꯟꯃꯤꯁꯤꯡ꯫ ꯐꯒꯅꯤ ꯅꯤꯡꯊꯧ꯫ ꯑꯁꯨꯝꯅ ꯅꯤꯡꯊꯧꯗ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯂꯥꯟꯃꯤ 10ꯗꯨ ꯃꯁꯥ ꯃꯁꯥꯒꯤ ꯐꯤꯔꯣꯜꯁꯤꯡ ꯂꯣꯏꯁꯤꯟꯕ ꯈꯣꯠꯆꯤꯟꯕ ꯇꯧꯔꯒ ꯌꯣꯝꯁꯤꯜꯂꯗꯨꯅ ꯊꯝꯂꯝꯂꯕ ꯃꯇꯨꯡ, ꯌꯥꯡꯒꯣꯏ ꯁꯒꯣꯜ ꯊꯧꯔꯒ ꯕꯂꯀꯥ ꯂꯩꯕꯥꯛ ꯇꯝꯅ ꯆꯠꯈꯤꯔꯝꯃꯤ꯫ ꯅꯨꯃꯤꯠ ꯇꯥꯔꯝꯗꯥꯏ ꯌꯧꯔꯛꯄ ꯃꯇꯝ ꯑꯁꯤꯗ ꯅꯤꯡꯊꯧ ꯊꯣꯡꯉꯝꯕ ꯑꯗꯨ ꯈꯦꯜꯇꯥ ꯂꯩꯕꯥꯛꯀꯤ ꯅꯤꯡꯊꯧ ꯆꯇ꯭ꯔꯄꯇꯤ ꯐꯥꯗꯨꯅ ꯊꯝꯂꯤꯕ ꯀꯥꯗꯨꯗ ꯂꯥꯛꯂꯗꯨꯅ ꯆꯇ꯭ꯔꯄꯇꯤꯒꯤ ꯃꯅꯥꯛꯇ ꯆꯪꯉꯛꯂꯝꯃꯤ꯫ ꯅꯤꯡꯊꯧ ꯆꯇ꯭ꯔꯄꯇꯤ ꯑꯗꯨ ꯆꯪꯉꯛꯂꯤꯕ ꯅꯤꯡꯊꯧ ꯊꯣꯡꯉꯝꯕꯗ ꯑꯣꯟꯊꯣꯔꯛꯂꯒ ꯃꯃꯤꯠ ꯑꯗꯨ ꯃꯨꯟꯅ ꯌꯦꯡꯉꯛꯂꯝꯃꯤ꯫ ꯊꯣꯡꯉꯝꯕꯁꯨ ꯀꯥ ꯃꯅꯨꯡ ꯑꯗꯨꯗ ꯂꯩꯔꯝꯕ ꯐꯥꯟ ꯑꯋꯥꯡꯕ ꯑꯃ ꯆꯤꯡꯁꯤꯜꯂꯒ ꯐꯝꯂꯒ ꯑꯁꯨꯝꯅ, "ꯅꯤꯡꯊꯧ ꯆꯇ꯭ꯔꯄꯇꯤ, ꯑꯩꯈꯣꯏ ꯅꯈꯣꯏꯒꯤ ꯂꯩꯕꯥꯛ ꯑꯁꯤ ꯊꯥꯗꯣꯛꯂꯒ ꯏꯔꯝꯗꯝ ꯃꯥꯏꯀꯩꯗ ꯍꯜꯋꯥꯏꯔꯅꯤ꯫ ꯑꯗꯨꯅ ꯏꯕꯥꯅꯤꯅ ꯌꯥꯅꯈꯤꯕ ꯑꯗꯨ ꯅꯍꯥꯛ ꯊꯕꯛꯇ ꯇꯧꯔꯛꯀꯗꯕꯅꯤꯀꯣ꯫ ꯍꯌꯦꯡ ꯂꯂꯣꯟ ꯏꯇꯤꯛ ꯇꯧꯕꯗ ꯅꯨꯡꯉꯥꯏꯅꯕ ꯑꯩꯒꯤ ꯂꯥꯟꯃꯤ ꯈꯔ ꯅꯈꯣꯏꯒꯤ ꯂꯩꯕꯥꯛ ꯑꯁꯤꯒꯤ ꯉꯝꯈꯩ ꯃꯌꯥꯗ ꯊꯝꯂꯝꯒꯅꯤ꯫ ꯑꯗꯨꯅ ꯅꯤꯡꯊꯧ ꯅꯍꯥꯛꯅꯁꯨ ꯃꯐꯝ ꯄꯤꯒꯗꯕꯅꯤ꯫" ꯃꯩꯇ꯭ꯔꯕꯥꯛꯀꯤ ꯅꯤꯡꯊꯧ, ꯑꯩꯈꯣꯏꯒꯤ ꯂꯩꯕꯥꯛ ꯑꯁꯤꯕꯨ ꯊꯥꯗꯣꯛꯂꯒ ꯅꯔꯝꯗꯝꯗ ꯍꯜꯋꯥꯏꯔꯅꯤ ꯍꯥꯏꯕ ꯅꯍꯥꯛꯀꯤ ꯋꯥꯐꯝ ꯑꯗꯨ, ꯃꯗꯨꯕꯨ ꯇꯥꯕꯗ ꯑꯩ ꯌꯥꯝꯅ ꯍꯔꯥꯎ ꯅꯨꯡꯉꯥꯏ꯫ ꯑꯗꯨꯅ ꯏꯕꯥꯅꯤꯅ ꯌꯥꯅꯈꯤꯕ ꯂꯂꯣꯟ ꯏꯇꯤꯛꯀꯤ ꯋꯥꯐꯝ ꯑꯗꯨ ꯇꯨꯡ ꯀꯣꯏꯅ ꯃꯥꯏ ꯄꯥꯛꯅ ꯑꯗꯨꯃꯛ ꯆꯠꯊꯁꯤ꯫ ꯑꯗꯨꯒ ꯋꯥꯐꯝ ꯑꯃꯅ, ꯑꯩꯒꯤ ꯂꯥꯟꯃꯤꯁꯤꯡ ꯂꯩꯕꯥꯛ ꯑꯁꯤꯗ ꯂꯩꯕ ꯑꯁꯤꯗ ꯑꯁꯣꯛ ꯑꯄꯟ, ꯑꯁꯤ ꯑꯅꯥ ꯊꯣꯛꯍꯜꯂꯛꯄ ꯌꯥꯔꯣꯏ꯫ ꯀꯔꯤꯒꯨꯝꯕ ꯊꯣꯛꯂꯕꯗꯤ ꯑꯩꯕꯨ ꯐꯠꯇꯦ ꯍꯥꯏꯒꯅꯨ꯫ ꯅꯍꯥꯛꯀꯤ ꯌꯥꯏꯕꯤ ꯊꯋꯥꯏ ꯂꯧꯒꯅꯤ ꯈꯪ꯫ ꯀꯩꯁꯨ ꯀꯥꯏꯗꯦ꯫ ꯅꯤꯡꯊꯧ ꯅꯍꯥꯛꯀꯤ ꯑꯄꯥꯝꯕ꯫ ꯑꯩꯒꯤ ꯂꯥꯟꯃꯤꯁꯤꯡꯅ ꯅꯈꯣꯏꯒꯤ ꯂꯩꯍꯧꯒꯗꯧꯔꯤꯕ ꯂꯥꯟꯃꯤꯁꯤꯡ ꯑꯗꯨꯗ ꯂꯃꯟ ꯈꯨꯝꯕ ꯀꯔꯤꯁꯨ ꯇꯧꯔꯣꯏꯗꯣ꯫ ꯃꯗꯨꯅ ꯋꯥꯒꯅꯨ ꯋꯥꯈꯜ ꯅꯤꯡꯊꯧ꯫ ꯐꯔꯦ, ꯏꯕꯥꯅꯤ ꯍꯥꯏꯅꯈꯤꯕ ꯋꯥꯐꯝ ꯊꯕꯛꯇ ꯃꯥꯏ ꯄꯥꯛꯅ ꯑꯣꯟꯊꯣꯛꯁꯤ꯫ ꯑꯗꯨꯒ ꯑꯩꯒꯤ ꯏꯆꯥꯅꯨꯄꯥ ꯐꯥꯗꯨꯅ ꯂꯩꯔꯤꯕ ꯑꯩꯈꯣꯏꯒꯤ ꯂꯥꯟꯃꯤꯁꯤꯡ ꯃꯔꯛ ꯑꯁꯤꯗ ꯃꯍꯥꯛ ꯌꯥꯎꯕ꯭ꯔꯥ? ꯅꯤꯡꯊꯧ ꯆꯇ꯭ꯔꯄꯇꯤ, ꯅꯤꯡꯊꯧꯒꯤ ꯃꯆꯥꯅꯨꯄꯥꯒꯤ ꯐꯤꯖꯣꯜ ꯁꯦꯠꯄ ꯌꯥꯎꯕ ꯎꯗꯦ ꯑꯩꯈꯣꯏꯅ ꯐꯥꯔꯒ ꯊꯝꯂꯤꯕ ꯂꯥꯟꯃꯤꯁꯤꯡ ꯑꯁꯤꯒꯤ ꯃꯔꯛꯁꯤꯗ꯫ ꯑꯣ, ꯑꯩꯒꯤ ꯋꯥꯈꯜꯗꯗꯤ ꯐꯥꯔꯒ ꯊꯝꯂꯝꯒꯗ꯭ꯔꯥ ꯍꯥꯏꯗꯨꯅ ꯈꯜꯂꯝꯂꯤꯕꯅꯤ꯫ ꯑꯗꯨꯗꯤ ꯄꯣꯊꯥꯍꯧꯔꯣ ꯅꯤꯡꯊꯧ, ꯑꯩ ꯑꯃꯨꯛ ꯊꯣꯛꯂꯒꯦ꯫ ꯊꯣꯛꯄꯤꯔꯣ꯫ ꯑꯁꯨꯝꯅ ꯅꯤꯡꯊꯧ ꯆꯇ꯭ꯔꯄꯇꯤ ꯑꯗꯨ ꯊꯧꯉꯝꯕꯅ ꯊꯣꯛꯈꯤꯕ ꯑꯗꯨ ꯃꯨꯟꯅ ꯌꯦꯡꯍꯧꯔꯒ ꯋꯥꯈꯜ ꯑꯃ ꯈꯜꯂꯝꯃꯤ꯫ ꯑꯩꯒꯤ ꯏꯆꯥꯅꯨꯄꯥꯗꯣ ꯃꯍꯥꯛ ꯁꯣꯏꯗꯅ ꯆꯦꯟꯊꯣꯛꯂꯝꯂꯒꯅꯤ꯫ ꯑꯗꯨꯒ ꯍꯧꯖꯤꯛ ꯐꯥꯎꯕ ꯃꯩꯆꯕꯥꯛꯀꯤ ꯂꯥꯟꯃꯤ ꯃꯊꯛ ꯑꯁꯤꯗ ꯀꯔꯤꯝꯇ ꯇꯧꯔꯛꯇꯕꯒꯨꯝ ꯃꯍꯥꯛꯅ꯫ ꯁꯣꯝꯗ ꯊꯧꯉꯝꯕꯅ ꯊꯥꯔꯛꯄ ꯁꯒꯣꯜ ꯂꯥꯟꯃꯤ 10 ꯑꯗꯨ ꯅꯨꯃꯤꯗꯥꯡ ꯈꯔ ꯊꯦꯡꯉꯛꯄ ꯃꯇꯝ ꯑꯁꯤꯗ ꯕꯂꯀꯥ ꯂꯩꯕꯥꯛ ꯌꯧꯔꯛꯂꯗꯨꯅ ꯁꯅꯥ ꯀꯣꯅꯨꯡ ꯃꯅꯨꯡ ꯆꯪꯉꯛꯂꯝꯃꯤ꯫ ꯃꯈꯣꯏꯅ ꯊꯦꯡꯅ ꯌꯧꯔꯛꯄꯅ ꯃꯖꯥ ꯏꯕꯨꯡꯉꯣ ꯉꯥꯟꯕꯅ ꯍꯌꯦꯡ ꯑꯌꯨꯛ ꯋꯥꯔꯤ ꯐꯖꯅ ꯁꯥꯔꯁꯤ ꯍꯥꯏꯗꯨꯅ ꯁꯒꯣꯜ ꯂꯥꯟꯃꯤ 10 ꯑꯗꯨ ꯄꯣꯊꯥꯍꯜꯂꯝꯃꯤ꯫ ꯃꯖꯥ ꯏꯕꯨꯡꯉꯣ ꯉꯥꯟꯕ ꯑꯗꯨ ꯁꯒꯣꯜ ꯂꯥꯟꯃꯤ 10 ꯂꯥꯛꯄ ꯑꯁꯤꯗ ꯃꯄꯨꯛꯅꯤꯡꯗ ꯑꯁꯨꯝꯅ ꯈꯜꯂꯝꯃꯤ꯫ ꯑꯩꯈꯣꯏ ꯄꯥꯕꯅ ꯁꯒꯣꯜ ꯂꯥꯟꯃꯤ 10 ꯁꯒꯣꯜ ꯄꯥꯎ ꯊꯥꯔꯛꯂꯤꯕ ꯑꯁꯦ ꯀꯔꯤꯒꯤ ꯑꯣꯏꯔꯕꯖꯥꯠꯅꯣ? ꯑꯩꯈꯣꯏꯅ ꯅꯣꯡꯆꯨꯞ ꯂꯩꯕꯥꯛꯁꯤꯗ ꯂꯩꯔꯛꯄ ꯑꯁꯦ ꯊꯥꯕꯝ ꯑꯅꯤ ꯃꯄꯨꯡ ꯐꯥꯔꯦ꯫ ꯑꯗꯨꯅ ꯄꯥꯎ ꯅꯨꯡꯉꯥꯏꯕꯗꯤ ꯑꯣꯏꯔꯝꯒꯗꯕ ꯃꯥꯜꯂꯤꯗ꯫ ꯐꯔꯦ, ꯍꯌꯦꯡ ꯑꯁꯦꯡꯕ ꯈꯪꯕ ꯍꯥꯏꯕꯗꯨꯅꯤ꯫ ꯂꯥꯟꯃꯤꯁꯤꯡ, ꯑꯩ ꯇꯨꯝꯕ ꯆꯪꯉꯦꯀꯣ꯫ ꯅꯈꯣꯏ ꯅꯊꯧ ꯐꯖꯅ ꯇꯧꯔꯒ ꯂꯩꯌꯨꯀꯣ꯫ ꯐꯒꯅꯤ, ꯃꯆꯥ ꯏꯕꯨꯡꯉꯣ꯫ ꯏꯇꯥꯎ, ꯑꯩꯈꯣꯏꯒꯤ ꯃꯆꯥ ꯏꯕꯨꯡꯉꯣꯁꯦ ꯉꯁꯤꯗꯤ ꯋꯥꯈꯜ ꯌꯥꯝꯅ ꯅꯨꯡꯉꯥꯏꯕ ꯃꯥꯜꯂꯤꯗ꯫ ꯑꯩꯅ ꯈꯟꯕꯗ ꯏꯅꯤꯡꯊꯧꯅ ꯊꯥꯔꯛꯄ ꯁꯒꯣꯜ ꯂꯥꯟꯃꯤ 10ꯁꯦ ꯃꯈꯣꯏ ꯂꯥꯛꯄꯒꯤ ꯑꯣꯏꯔꯝꯒꯗꯕ ꯃꯥꯜꯂꯤ꯫ ꯍꯣꯏ, ꯁꯒꯣꯜ ꯂꯥꯟꯃꯤ 10 ꯊꯥꯔꯛꯂꯤꯕ ꯑꯁꯦ ꯏꯔꯝꯗꯝꯗ ꯍꯋꯥꯏꯅꯕꯒꯤ ꯄꯥꯎꯒ ꯑꯣꯏꯔꯝꯂꯕꯗꯤ ꯑꯣꯟꯊꯣꯛꯅ ꯅꯨꯡꯉꯥꯏꯈ꯭ꯔꯅꯤꯗ꯫ ꯅꯨꯡꯉꯥꯏꯅꯤꯕꯨ꯫ ꯑꯁ, ꯏꯇꯥꯎ, ꯑꯩꯗꯤ ꯌꯨꯝꯗꯒ ꯍꯜꯋꯥꯏꯕꯒ ꯑꯩꯗꯤ ꯑꯩꯒꯤ ꯅꯨꯡꯁꯤꯅꯕ ꯅꯨꯄꯤꯒꯤ ꯃꯅꯥꯛꯇ ꯆꯠꯂꯒ ꯅꯨꯡꯁꯤ ꯋꯥꯔꯤꯒ ꯐꯖꯅ ꯆꯤꯠꯊꯔꯗꯕꯅꯤ, ꯏꯇꯥꯎ꯫ ꯑꯩꯁꯨꯅꯦ, ꯏꯇꯥꯎ꯫ ꯃꯖꯥ ꯏꯕꯨꯡꯉꯣ ꯉꯥꯟꯕ ꯑꯗꯨ ꯑꯌꯨꯛ ꯉꯟꯅ ꯍꯧꯒꯠꯂꯒ ꯃꯁꯥ ꯃꯎ ꯁꯦꯡꯕ ꯂꯣꯏꯔꯗꯨꯅ ꯂꯥꯟꯃꯤ ꯑꯃ ꯑꯅꯤꯅ ꯃꯥꯒꯤꯗꯃꯛ ꯆꯥꯅꯕ ꯁꯦꯝꯂꯒ ꯊꯝꯃꯤꯕ ꯑꯗꯨ ꯆꯥꯔꯝꯃꯤ꯫ ꯑꯗꯨꯒ ꯆꯥꯅ ꯆꯥꯅ ꯃꯅꯥꯛꯇ ꯂꯩꯔꯝꯕ ꯂꯥꯟꯃꯤ ꯑꯃ ꯀꯧꯁꯤꯜꯂꯒ ꯑꯁꯨꯝꯅ, ꯇꯥꯕ꯭ꯔꯥ? ꯅꯪ ꯍꯧꯖꯤꯛ ꯉꯔꯥꯡ ꯁꯒꯣꯜ ꯄꯥꯎ ꯄꯨꯗꯨꯅ ꯂꯥꯛꯈꯤꯕ ꯂꯥꯟꯃꯤ 10ꯗꯣ ꯑꯩꯒꯤ ꯅꯥꯛꯇ ꯂꯥꯛꯑꯣ ꯍꯥꯏꯅ ꯑꯃꯨꯛꯇ ꯀꯧꯔꯨꯆꯣ꯫ ꯐꯒꯅꯤ, ꯃꯆꯥ ꯏꯕꯨꯡꯉꯣ꯫ ꯅꯅꯥꯏ ꯑꯩ ꯀꯧꯖꯔꯨꯔꯒꯦ꯫ ꯈꯣꯡꯂꯩ ꯊꯨꯅ ꯀꯧꯕꯤꯔꯨꯔꯣ꯫ ꯑꯁꯨꯝꯅ ꯂꯥꯟꯃꯤ ꯑꯗꯨ ꯃꯖꯥ ꯏꯕꯨꯡꯉꯣ ꯉꯥꯟꯕꯗ ꯃꯉꯛ ꯅꯣꯜꯂꯝꯂꯒ ꯀꯧꯕ ꯊꯣꯛꯈꯤꯔꯝꯃꯤ꯫ ꯅꯨꯡꯉꯥꯏꯕ ꯄꯥꯎ ꯑꯣꯏꯔꯝꯃꯗꯤ ꯅꯨꯡꯉꯥꯏꯅꯤꯗ, ꯁꯒꯣꯜ ꯂꯥꯟꯃꯤ 10ꯅ ꯄꯣꯔꯛꯏꯕ ꯄꯥꯎꯗꯣ꯫ ꯉꯥꯏꯍꯥꯛꯀꯤ ꯃꯇꯨꯡ ꯂꯥꯟꯃꯤ ꯑꯗꯨꯅ ꯀꯧꯔꯨꯕꯗꯒꯤ ꯂꯥꯟꯃꯤ 10 ꯑꯗꯨ ꯃꯖꯥ ꯏꯕꯨꯡꯉꯣ ꯉꯥꯟꯕꯅ ꯂꯩꯔꯤꯕ ꯀꯥ ꯑꯗꯨꯗ ꯆꯪꯉꯛꯂꯒ ꯏꯀꯥꯏ ꯈꯨꯝꯅꯕ ꯎꯠꯂꯝꯃꯤ꯫ ꯂꯥꯟꯃꯤꯁꯤꯡ, ꯅꯈꯣꯏꯅ ꯄꯨꯔꯛꯏꯕ ꯄꯥꯎ ꯑꯁꯤꯕꯨ ꯅꯨꯡꯉꯥꯏꯒꯗꯕ ꯃꯥꯜꯂꯤꯅꯦ꯫ ꯅꯣꯏꯅꯒ ꯅꯣꯛꯐꯦꯠ ꯅꯣꯛꯐꯦꯠꯀ ꯇꯧꯔꯤꯁꯤꯕꯣꯕ? ꯃꯖꯥ ꯏꯕꯨꯡꯉꯣ, ꯃꯥꯅꯤ, ꯑꯩꯈꯣꯏꯅ ꯄꯨꯖꯔꯛꯂꯤꯕ ꯑꯁꯦ ꯌꯥꯝꯅ ꯅꯨꯡꯉꯥꯏꯕ ꯄꯥꯎꯅꯤ꯫ ꯀꯔꯤ ꯄꯥꯎꯅꯣꯅꯦ? ꯇꯥꯅꯤꯡꯕꯅ ꯈꯧꯔꯥꯡꯉꯤꯅꯦ꯫ ꯇꯝꯃꯨ ꯇꯥꯁꯤ, ꯂꯥꯟꯃꯤꯁꯤꯡ꯫ ꯃꯖꯥ ꯏꯕꯨꯡꯉꯣ, ꯑꯩꯈꯣꯏꯒꯤ ꯏꯅꯤꯡꯊꯧꯅ ꯉꯁꯤ ꯅꯨꯃꯤꯠ ꯅꯤꯅꯤ ꯑꯁꯤꯒꯤ ꯃꯇꯨꯡꯗ ꯏꯔꯝꯗꯝꯗ ꯍꯜꯋꯥꯏꯔꯅꯤꯗꯅ ꯇꯥꯛꯄꯤꯔꯛꯏꯗꯣ꯫ ꯑꯗꯨꯅ ꯃꯖꯥ ꯏꯕꯨꯡꯉꯣ ꯍꯣꯏ ꯍꯜꯋꯥꯏꯅꯕꯗꯅ ꯀꯧꯕ ꯂꯥꯛꯆꯔꯤꯕꯅꯤ꯫ ꯑꯣꯟꯊꯣꯛꯅ ꯅꯨꯡꯉꯥꯏꯔꯦꯗ, ꯏꯔꯝꯗꯝꯗ ꯍꯜꯋꯥꯏꯕꯒꯤ ꯄꯥꯎ ꯑꯁꯤ ꯇꯥꯕꯗ꯫ ꯑꯗꯣ ꯍꯌꯦꯡ ꯑꯌꯨꯛ ꯃꯇꯝ ꯑꯁꯦ ꯊꯥꯗꯣꯛꯂꯒ ꯏꯅꯤꯡꯊꯧꯒꯤ ꯃꯅꯥꯛꯇ ꯈꯣꯡꯁꯥꯜꯂꯁꯤꯗꯣ꯫ ꯏꯅꯤꯡꯊꯧꯒꯤ ꯌꯥꯊꯪ ꯐꯪꯉꯕꯅꯤꯅ ꯍꯌꯦꯡ ꯑꯌꯨꯛ ꯆꯥꯡꯉꯟ ꯆꯥꯊꯣꯛꯑꯒ ꯂꯩꯕꯥꯛꯁꯤ ꯊꯥꯗꯣꯛꯑꯁꯦ, ꯑꯩꯈꯣꯏ ꯄꯨꯂꯞ꯫ ꯍꯣꯏ, ꯐꯒꯅꯤ ꯃꯆꯥ ꯏꯕꯨꯡꯉꯣ, ꯑꯗꯨꯝꯅ ꯄꯨꯂꯞ ꯍꯦꯛꯇ ꯆꯠꯂꯁꯤ꯫ ꯑꯗꯨꯗꯤ ꯅꯈꯣꯏꯁꯨ ꯅꯕꯨꯛ ꯀꯥꯏꯈꯩ ꯑꯌꯨꯛꯀꯤ ꯑꯆꯥ ꯑꯊꯛꯁꯤꯡꯗꯣ ꯆꯥꯊꯣꯛꯅꯔꯨꯔꯣ꯫ ꯃꯆꯥ ꯏꯕꯨꯡꯉꯣ, ꯃꯆꯥ ꯏꯕꯨꯡꯉꯣꯒꯤ ꯌꯥꯊꯪ ꯐꯪꯂꯕꯅꯤꯅ ꯑꯩꯈꯣꯏ ꯄꯨꯛ ꯀꯥꯏꯕ ꯃꯈꯩ ꯆꯥꯖꯔꯨꯔꯒꯦ꯫ ꯅꯨꯡꯉꯥꯏꯕ ꯄꯥꯎ ꯑꯁꯦ ꯑꯩꯈꯣꯏꯒꯤ ꯂꯥꯟꯃꯤꯁꯤꯡ ꯉꯥꯏꯍꯥꯛ ꯂꯩꯕꯒ ꯈꯪꯍꯟꯗꯕ ꯌꯥꯔꯔꯣꯏ꯫ ꯑꯁꯨꯝꯅ ꯉꯥꯏꯍꯥꯛꯀꯤ ꯃꯇꯨꯡ ꯂꯥꯟꯃꯤꯁꯤꯡ ꯑꯗꯨ ꯂꯣꯏꯅ ꯀꯧꯊꯣꯛꯂꯒ ꯃꯔꯝꯗꯝꯗ ꯍꯜꯋꯥꯏꯔꯅꯤ ꯍꯥꯏꯕꯒꯤ ꯄꯥꯎ ꯑꯗꯨ ꯇꯝꯃꯝꯃꯤ꯫ ꯂꯥꯟꯃꯤꯁꯤꯡ, ꯑꯩꯈꯣꯏ ꯍꯌꯦꯡ ꯑꯌꯨꯛ ꯏꯔꯝꯗꯝꯗ ꯍꯜꯋꯥꯏꯅꯕꯒꯤ ꯈꯦꯜꯇꯥ ꯂꯩꯕꯥꯛꯇ ꯏꯅꯤꯡꯊꯧꯒꯤ ꯃꯅꯥꯛꯇ ꯆꯠꯂꯒꯅꯤ꯫ ꯑꯗꯨꯅ ꯅꯁꯥ ꯅꯁꯥꯒꯤ ꯄꯣꯠꯆꯩꯁꯤꯡ ꯌꯣꯝꯁꯤꯜꯂꯒ ꯊꯝꯅꯔꯣꯀꯣ ꯂꯥꯟꯃꯤꯁꯤꯡ꯫ ꯐꯒꯅꯤ ꯃꯆꯥ ꯏꯕꯨꯡꯉꯣ꯫ ꯐꯒꯅꯤ ꯃꯆꯥ ꯏꯕꯨꯡꯉꯣ꯫ ꯑꯗꯨꯒ ꯅꯈꯣꯏꯒꯤ ꯂꯥꯟꯃꯤ ꯈꯔ ꯇꯧꯔꯒ ꯑꯩꯈꯣꯏꯅ ꯁꯅꯥ ꯂꯨꯄꯥꯁꯤꯡ ꯕꯣꯔꯥ ꯈꯥꯎꯗ ꯍꯥꯞꯄꯒ ꯊꯝꯈꯤꯕꯁꯤꯡ ꯑꯗꯣ ꯍꯧꯖꯤꯛ ꯂꯣꯏꯅ ꯁꯟ ꯀꯥꯡꯄꯣꯠ ꯃꯊꯛꯇ ꯍꯥꯞꯄꯒ ꯊꯝꯃꯨ꯫ ꯍꯌꯦꯡ ꯍꯥꯊꯨ ꯍꯥꯊꯨ ꯇꯧꯅꯗꯅꯕ꯫ ꯑꯁꯤ ꯍꯥꯏꯔꯒ ꯉꯥꯟꯕ ꯑꯗꯨ ꯃꯅꯨꯡꯂꯣꯝꯗ ꯆꯪꯈꯤꯔꯝꯃꯤ꯫ ꯂꯥꯟꯃꯤ ꯃꯌꯥꯝ ꯑꯗꯨ ꯃꯊꯨꯝ ꯃꯔꯥꯡ ꯍꯧꯒꯩ ꯌꯥꯝꯅ ꯍꯔꯥꯎꯅꯔꯝꯃꯤ꯫ ꯑꯗꯨꯒ ꯂꯥꯟꯃꯤ ꯈꯔꯅ ꯁꯅꯥ ꯂꯨꯄꯥ ꯊꯝꯐꯝꯗꯒꯤ ꯁꯅꯥ ꯂꯨꯄꯥ ꯌꯥꯎꯕ ꯕꯣꯔꯥꯁꯤꯡ ꯑꯗꯨꯕꯨ ꯍꯣꯟꯗꯣꯔꯛꯂꯗꯨꯅ ꯁꯟ ꯀꯥꯡꯄꯣꯠ ꯂꯩꯔꯤꯕꯁꯤꯡ ꯑꯗꯨꯗ ꯍꯥꯞꯆꯤꯜꯂꯝꯃꯤ꯫ ꯑꯁꯨꯝꯅ ꯅꯨꯃꯤꯠ ꯑꯁꯤꯁꯨ ꯍꯧꯈꯤꯗꯨꯅ ꯃꯊꯪꯒꯤ ꯅꯨꯃꯤꯠꯀꯤ ꯑꯌꯨꯛ ꯌꯧꯔꯛꯂꯝꯃꯤ꯫ ꯃꯖꯥ ꯏꯕꯨꯡꯉꯣ ꯉꯥꯟꯕ ꯑꯗꯨ ꯃꯍꯥꯛꯀꯤ ꯂꯥꯟꯃꯤꯁꯤꯡꯅ ꯃꯐꯝ ꯑꯁꯤ ꯊꯥꯗꯣꯛꯂꯒ ꯆꯠꯅꯕ ꯁꯦꯝ ꯁꯥꯅꯔꯒ ꯂꯩꯔꯤꯕꯁꯤꯡ ꯑꯗꯨ ꯃꯣꯃꯣꯟ ꯇꯧꯔꯒ ꯌꯦꯡꯖꯔꯝꯃꯤ꯫ ꯑꯁꯨꯝꯅ ꯇꯧꯔꯤꯉꯩ ꯇꯥꯟꯖꯥ ꯑꯁꯤꯗ ꯃꯇꯣꯟ ꯇꯣꯝꯊꯤꯟ ꯍꯣꯏ, ꯂꯦꯝꯕ ꯈꯥꯒꯦꯝꯕ ꯍꯣꯏꯗꯨ ꯆꯪꯉꯛꯂꯗꯨꯅ, ꯃꯆꯥ ꯏꯕꯨꯡꯉꯣ, ꯃꯣꯃꯣꯟ ꯇꯧꯔꯒ ꯂꯩꯕꯤꯔꯝꯂꯤꯕ ꯑꯁꯤꯕꯨ ꯀꯔꯤ ꯋꯥꯈꯜ ꯈꯟꯕꯤꯔꯝꯂꯤꯕꯅꯣ? ꯏꯇꯣꯟ, ꯏꯔꯝꯗꯝꯗ ꯍꯜꯋꯥꯏꯗꯧꯔꯦꯅ ꯍꯔꯥꯎꯔꯝꯃꯤꯅꯦ꯫ ꯑꯗꯣ ꯏꯇꯣꯟ ꯑꯍꯨꯝꯕꯨ ꯀꯥꯏꯗ ꯆꯠꯀꯦ ꯍꯥꯏꯔꯤꯅꯣ ꯁꯣꯝꯗ ꯂꯥꯛꯏꯁꯤꯕꯣ? ꯃꯆꯥ ꯏꯕꯨꯡꯉꯣ, ꯍꯣꯔꯦꯟ ꯂꯝꯕꯤ ꯂꯝꯒꯥꯡꯗꯒ ꯄꯨꯛ ꯅꯨꯡꯉꯥꯏꯔꯛꯇ꯭ꯔꯕꯗꯤꯗꯅ ꯃꯈꯥꯒꯤ ꯀꯣꯅꯨꯡꯗ ꯂꯥꯛꯆꯔꯝꯕꯅꯤ, ꯃꯖꯥ ꯏꯕꯨꯡꯉꯣ꯫ ꯑꯣꯟꯊꯣꯛ ꯑꯣꯟꯊꯣꯛꯄ ꯑꯩꯈꯣꯏ ꯏꯇꯣꯟ ꯂꯦꯝꯕ ꯑꯁꯤꯅ꯫ ꯃꯥꯗꯤ ꯑꯁꯨꯃꯥꯏꯅ ꯑꯗꯨꯝ ꯉꯥꯡꯖꯔꯒ ꯂꯩꯔꯕꯅꯤ, ꯃꯖꯥ ꯏꯕꯨꯡꯉꯣ꯫ ꯑꯗꯣ ꯑꯩꯈꯣꯏ ꯏꯇꯣꯟ ꯈꯥꯒꯦꯝꯕꯗꯤ ꯇꯨꯃꯤꯟꯅ ꯂꯩ ꯉꯁꯤꯗꯤ, ꯀꯩꯗꯧꯔꯕꯖꯥꯠꯅꯣ? ꯃꯖꯥ ꯏꯕꯨꯡꯉꯣ, ꯅꯅꯥꯏꯅ ꯋꯥ ꯉꯥꯡꯗ꯭ꯔꯤꯕ ꯇꯨꯃꯤꯟꯅ ꯂꯩꯔꯤꯁꯦ ꯃꯅꯤꯡ ꯊꯣꯡ ꯌꯥꯔꯛꯇ꯭ꯔꯦ ꯑꯗꯨꯒꯤꯅꯤ꯫ ꯑꯗꯨꯗꯤ ꯏꯇꯣꯟ ꯍꯣꯏ ꯊꯨꯅ ꯂꯦꯡꯕꯤꯔꯣ꯫ ꯑꯃꯁꯦ ꯃꯥꯟ ꯊꯥꯅꯤꯡꯕꯅ ꯌꯥꯗ꯭ꯔꯦ꯫ ꯍꯣꯏ, ꯑꯉꯝꯕ꯫ ꯑꯗꯨꯗꯤ ꯑꯩꯈꯣꯏ ꯑꯃꯨꯛ ꯆꯪꯖꯔꯨꯈꯤꯒꯦ, ꯃꯖꯥ ꯏꯕꯨꯡꯉꯣ꯫ ꯑꯩꯈꯣꯏ ꯄꯥꯕꯒꯤ ꯃꯇꯥꯎ ꯑꯍꯨꯝꯁꯦ ꯍꯧꯖꯤꯛ ꯐꯥꯎꯕ ꯑꯍꯟꯒꯤ ꯃꯇꯝ ꯌꯧꯔꯛꯂꯁꯤ ꯐꯥꯎꯕ ꯅꯍꯥꯟꯋꯥꯏꯒꯤ ꯐꯥꯒꯤ ꯖꯨꯒꯥꯏ ꯃꯑꯣꯡ ꯃꯇꯧ ꯍꯧꯖꯤꯛꯐꯥꯎ ꯍꯜꯂꯝꯗ꯭ꯔꯤꯅꯦ ꯇꯧꯔꯤꯁꯦ꯫ ꯑꯗꯨꯗꯤ ꯉꯥꯏꯍꯥꯛ ꯂꯩꯕꯒ ꯈꯣꯡꯁꯥꯅꯕ ꯂꯨꯆꯤꯡꯕꯁꯤꯡꯗ ꯌꯥꯊꯪ ꯄꯤꯈ꯭ꯔꯒꯦ꯫ ꯑꯁꯤ ꯍꯥꯏꯔꯒ ꯂꯨꯆꯤꯡꯕ ꯃꯆꯥ ꯈꯔ ꯂꯩꯔꯤꯕ ꯑꯗꯨꯒꯤ ꯃꯅꯥꯛꯇ ꯆꯪꯈꯤꯔꯝꯃꯤ꯫ ꯑꯁꯨꯝꯅ ꯉꯥꯏꯍꯥꯛꯀꯤ ꯃꯇꯨꯡ ꯕꯂꯀꯥꯒꯤ ꯁꯅꯥ ꯀꯣꯅꯨꯡ ꯃꯅꯤꯡꯗ ꯂꯩꯔꯤꯕ ꯃꯩꯇ꯭ꯔꯄꯥꯛꯀꯤ ꯂꯥꯟꯃꯤꯁꯤꯡ ꯑꯗꯨ ꯈꯦꯜꯇꯥ ꯂꯩꯕꯥꯛ ꯇꯝꯅ ꯈꯣꯡꯁꯥꯟꯈꯤꯔꯝꯃꯤ꯫ ꯁꯣꯝꯗꯅ ꯈꯦꯜꯇꯥ ꯂꯩꯕꯥꯛꯀꯤ ꯁꯅꯥ ꯀꯣꯅꯨꯡꯗ ꯅꯤꯡꯊꯧ ꯊꯣꯡꯉꯝꯕꯅ ꯃꯥꯒꯤ ꯂꯥꯟꯃꯤꯁꯤꯡ ꯈꯔ ꯍꯜꯋꯥꯏꯔꯛꯄ ꯑꯗꯨ ꯉꯥꯏꯔꯝꯃꯤ꯫ ꯇꯥꯟꯖꯥ ꯑꯁꯤꯗ ꯂꯨꯆꯤꯡꯕ ꯃꯆꯥ ꯊꯣꯏꯕ ꯏꯕꯨꯡꯉꯣ ꯃꯈꯣꯏ ꯑꯅꯤꯗꯨ ꯃꯥꯒꯤ ꯂꯥꯟꯃꯤꯁꯤꯡꯒ ꯈꯦꯜꯇꯥꯒꯤ ꯁꯅꯥ ꯀꯣꯅꯨꯡ ꯃꯅꯨꯡꯗ ꯊꯧꯖꯤꯜꯂꯛꯂꯝꯃꯤ꯫ ꯊꯣꯏꯕ ꯏꯕꯨꯡꯉꯣ ꯃꯈꯣꯏ ꯑꯅꯤꯗꯨ ꯁꯒꯣꯜꯁꯪꯗ ꯃꯁꯥ ꯃꯁꯥꯒꯤ ꯁꯒꯣꯜꯁꯤꯡ ꯑꯗꯨꯕꯨ ꯈꯥꯝꯃꯝꯂꯒ ꯃꯈꯣꯏꯒꯤ ꯅꯤꯡꯊꯧꯒꯤ ꯃꯅꯥꯛꯇ ꯑꯃꯨꯛ ꯂꯥꯛꯂꯝꯃꯤ꯫ ꯑꯁꯨꯝꯅ ꯅꯤꯡꯊꯧꯒꯤ ꯃꯅꯥꯛꯇ ꯆꯪꯉꯛꯂꯒ ꯏꯀꯥꯏ ꯈꯨꯝꯅꯕ ꯎꯠꯂꯕ ꯃꯇꯨꯡ ꯑꯁꯨꯝꯅ ꯋꯥ ꯍꯥꯏꯔꯛꯂꯝꯃꯤ꯫ ꯏꯅꯤꯡꯊꯧ, ꯅꯅꯥꯏ ꯑꯩꯈꯣꯏ ꯍꯜꯋꯥꯏꯖꯔꯛꯂꯦ꯫ ꯑꯩꯈꯣꯏꯅ ꯂꯩꯒꯗꯕ ꯃꯐꯝ ꯌꯦꯡꯂꯗꯨꯅ ꯈꯟꯖꯔꯝꯃꯤ꯫ ꯑꯗꯣ ꯍꯌꯦꯡ ꯂꯩꯕꯗ ꯈꯨꯗꯣꯡ ꯆꯥꯒꯗꯕ ꯃꯐꯝ ꯑꯣꯏꯔꯕꯣ ꯅꯣꯏꯅ ꯈꯜꯂꯝꯃꯤꯕ ꯑꯗꯨꯕꯨ? ꯍꯣꯏ ꯏꯅꯤꯡꯊꯧ, ꯃꯐꯝ ꯆꯥꯅ ꯌꯦꯡꯖꯔꯝꯃꯤ꯫ ꯍꯌꯦꯡ ꯂꯩꯕꯥꯛ ꯑꯁꯤꯒꯤ ꯂꯥꯟꯃꯤꯁꯤꯡꯅ ꯂꯥꯟꯗꯥꯔꯛꯄꯗ ꯉꯝꯂꯣꯏꯗꯕ ꯃꯐꯝꯗ꯫ ꯑꯗꯨꯗꯤ ꯌꯥꯝꯅ ꯐꯔꯦ꯫ ꯑꯉꯝꯕ ꯑꯅꯤ, ꯌꯥꯝꯅ ꯐꯔꯦ꯫ ꯑꯗꯣ ꯑꯩꯅ ꯍꯥꯏꯒꯗꯕꯗꯤ, ꯍꯌꯦꯡ ꯑꯩꯈꯣꯏꯅ ꯏꯔꯝꯗꯝꯗ ꯍꯜꯋꯥꯏꯕꯒꯤ ꯊꯣꯔꯛꯄꯗ ꯅꯣꯏꯁꯨ ꯄꯨꯂꯞ ꯌꯥꯎꯅ ꯊꯣꯛꯈ꯭ꯔꯒ ꯅꯈꯣꯏ ꯂꯣꯏꯅ ꯈꯜꯂꯝꯕ ꯃꯐꯝ ꯑꯗꯨꯗ ꯂꯩꯍꯧꯒꯗꯕꯅꯤ꯫ ꯑꯗꯨꯒ ꯂꯂꯣꯟ ꯏꯇꯤꯛ ꯇꯧꯅꯅꯕ ꯁꯪꯁꯤꯡ ꯁꯥꯕ ꯍꯧꯒꯗꯕꯅꯤꯀꯣ꯫ ꯏꯅꯤꯡꯊꯧ, ꯑꯗꯨꯗꯤ ꯁꯥꯕꯗ ꯆꯪꯒꯗꯕ ꯈꯨꯠꯂꯥꯏꯁꯤꯡ ꯑꯗꯨ ꯂꯣꯏꯅꯃꯛ ꯄꯨꯈꯤꯕ ꯇꯥꯕꯅꯤꯅꯦ꯫ ꯃꯥꯅꯤ, ꯄꯨꯒꯗꯕꯅꯤ꯫ ꯑꯗꯨꯕꯨ ꯋꯥ ꯑꯃꯅ, ꯅꯈꯣꯏ ꯑꯅꯤꯅ ꯐꯥꯗꯨꯅ ꯊꯝꯂꯤꯕ ꯂꯩꯕꯥꯛ ꯑꯁꯤꯒꯤ ꯅꯤꯡꯊꯧꯒ ꯁꯛꯈꯪ ꯃꯥꯏꯈꯪꯅꯍꯧꯔꯗꯕꯅꯤ ꯑꯩꯈꯣꯏ ꯍꯜꯋꯥꯏꯗ꯭ꯔꯤꯉꯩ ꯃꯃꯥꯡꯗ꯫ ꯏꯅꯤꯡꯊꯧꯅ ꯍꯥꯏꯕꯤꯔꯤꯕ ꯑꯗꯨꯃꯛ ꯅꯅꯥꯏ ꯑꯩꯈꯣꯏꯁꯨ ꯄꯥꯝꯖꯔꯦ꯫ ꯑꯩꯈꯣꯏꯗꯤ ꯃꯁꯤꯗ ꯊꯥ 6ꯃꯨꯛ ꯂꯩꯍꯧꯒꯗꯧꯔꯤꯕꯅꯤꯅ꯫ ꯑꯗꯣ ꯏꯅꯤꯡꯊꯧ, ꯂꯩꯕꯥꯛ ꯑꯁꯤꯒꯤ ꯅꯤꯡꯊꯧ ꯑꯗꯣ ꯀꯔꯝꯕ ꯃꯇꯝꯗ ꯊꯥꯗꯣꯛꯀꯗꯧꯔꯤꯕꯅꯣ? ꯑꯩꯈꯣꯏꯅ ꯍꯜꯋꯥꯏꯒꯗꯕ ꯅꯨꯃꯤꯠ ꯑꯗꯨꯒꯤ ꯑꯌꯨꯛꯇ ꯊꯥꯗꯣꯛꯂꯒꯅꯤ, ꯑꯉꯝꯕ꯫ ꯑꯗꯨꯗꯤ ꯏꯅꯤꯡꯊꯧ, ꯑꯌꯨꯛꯇꯨꯗ ꯑꯗꯨꯝ ꯑꯩꯈꯣꯏ ꯂꯩꯕꯥꯛ ꯑꯁꯤꯒꯤ ꯅꯤꯡꯊꯧ ꯑꯗꯨꯒ ꯁꯛꯈꯪ ꯃꯥꯏꯈꯪꯅꯕ ꯌꯥꯔꯦꯅꯦ꯫ ꯍꯣꯏ, ꯌꯥꯔꯅꯤ꯫ ꯑꯗꯨꯝ ꯍꯥꯏꯅ ꯑꯣꯏꯅ ꯈꯪꯅꯍꯜꯂꯗꯕꯅꯤ꯫ ꯐꯔꯦ, ꯑꯗꯨꯗꯤ ꯅꯈꯣꯏ ꯑꯅꯤꯁꯨ ꯄꯣꯊꯥꯖꯔꯨꯔꯣ꯫ ꯐꯒꯅꯤ, ꯏꯅꯤꯡꯊꯧ꯫ ꯑꯗꯨꯗꯤ ꯅꯅꯥꯏ ꯑꯩꯈꯣꯏ ꯑꯃꯨꯛ ꯊꯣꯛꯆꯔꯨꯈꯤꯒꯦ꯫ ꯅꯨꯃꯤꯗꯥꯡꯒꯤ ꯃꯇꯝꯅꯤ꯫ ꯃꯖꯥ ꯏꯕꯨꯡꯉꯣ ꯉꯥꯟꯕ ꯍꯣꯏ ꯂꯥꯟꯃꯤꯁꯤꯡ ꯑꯗꯨ ꯈꯦꯜꯇꯥ ꯂꯩꯕꯥꯛꯀꯤ ꯁꯅꯥ ꯀꯣꯅꯨꯡ ꯌꯧꯔꯛꯂꯗꯨꯅ, ꯊꯣꯉꯥꯛꯄ ꯂꯥꯟꯃꯤ ꯑꯅꯤꯗꯨꯅ ꯊꯣꯡꯖꯥꯎ ꯑꯆꯧꯕ ꯑꯗꯨꯕꯨ ꯍꯥꯡꯇꯣꯛꯂꯛꯂꯗꯨꯅ ꯆꯪꯉꯛꯂꯝꯃꯤ꯫ ꯑꯁꯨꯝꯅ ꯅꯤꯡꯊꯧ ꯊꯣꯡꯉꯝꯕꯁꯨ ꯃꯆꯥꯅꯨꯄꯥ ꯉꯥꯟꯕ ꯍꯣꯏ ꯂꯥꯛꯂꯦ ꯍꯥꯏꯕ ꯑꯗꯨ ꯂꯥꯟꯃꯤ ꯑꯃꯅ ꯆꯪꯉꯛꯂꯒ ꯄꯥꯎ ꯇꯝꯃꯝꯕꯗꯒꯤ ꯃꯆꯥꯅꯨꯄꯥ ꯑꯣꯛꯄ ꯊꯣꯛꯂꯛꯂꯝꯃꯤ꯫ ꯊꯣꯡꯉꯝꯕ ꯊꯣꯛꯂꯛꯄꯗ ꯂꯩꯃꯔꯦꯟꯕꯤ ꯆꯅꯨꯅ ꯃꯆꯥꯅꯨꯄꯥ ꯉꯥꯟꯕꯒ ꯋꯥꯔꯤ ꯁꯥꯟꯅꯔꯗꯨꯅ ꯂꯩꯔꯝꯕ ꯑꯗꯨꯗ ꯉꯛꯑꯝꯃꯤ꯫ ꯉꯁꯤꯗꯤ ꯏꯆꯥ ꯉꯥꯟꯕ ꯑꯣꯛꯄ ꯊꯣꯛꯂꯛꯄ ꯑꯁꯤ ꯃꯃꯥ ꯂꯩꯃꯔꯦꯟꯕꯤꯅ ꯍꯥꯜꯂꯝꯃꯦꯗꯅ꯫ ꯍꯣ, ꯍꯥꯟꯗ꯭ꯔꯗꯤ ꯀꯩꯅꯣ ꯏꯅꯤꯡꯊꯧ, ꯁꯤꯅꯤ ꯃꯃꯥ ꯍꯥꯏꯁꯦ꯫ ꯑꯗꯣ ꯉꯥꯟꯕ, ꯅꯈꯣꯏꯕꯨ ꯑꯥꯗ ꯂꯩꯕꯗ ꯂꯥꯟꯃꯤꯁꯤꯡ ꯑꯅꯥ ꯑꯌꯦꯛꯇꯤ ꯌꯥꯎꯔꯛꯇꯦꯀꯣ? ꯍꯣꯏ ꯄꯥꯕ, ꯂꯥꯟꯃꯤꯁꯤꯡ ꯑꯅꯥ ꯑꯌꯦꯛ ꯑꯃꯠꯇ ꯌꯥꯎꯗꯦꯗ꯫ ꯌꯥꯎꯗ꯭ꯔꯤꯕꯁꯤ ꯌꯥꯝꯅ ꯐꯔꯦ꯫ ꯑꯗꯣ ꯁꯅꯥ ꯂꯨꯄꯥꯁꯤꯡꯗꯤ ꯂꯣꯏꯅ ꯄꯨꯔꯛꯂꯕ ꯅꯠꯇ꯭ꯔꯣ? ꯍꯣꯏ ꯄꯥꯕ, ꯕꯣꯔꯥ ꯈꯥꯎꯗ ꯍꯥꯞꯄꯒ ꯂꯣꯏꯅ ꯄꯨꯖꯔꯛꯑꯦ꯫ ꯑꯗꯨꯗꯤ ꯃꯐꯝ ꯆꯥꯅ ꯁꯟ ꯀꯥꯡꯄꯣꯠꯁꯤꯡ ꯑꯗꯣ ꯊꯝꯃꯣ꯫ ꯑꯗꯨꯒ ꯅꯐꯤ ꯅꯔꯣꯜ ꯍꯣꯡꯉꯒ ꯆꯥꯛ ꯆꯥꯊꯣꯛꯅꯕ ꯇꯧ꯫ ꯍꯣꯏ ꯄꯥꯕ, ꯆꯥꯊꯣꯛꯑꯒꯦ꯫ ꯆꯥꯛꯁꯨ ꯂꯥꯝꯃꯕꯅꯤ ꯇꯧꯔꯤꯁꯦ꯫ ꯑꯣ ꯍꯣ ꯍꯣ, ꯑꯗꯨꯗꯤ ꯆꯪꯉꯨ, ꯆꯪꯉꯨ꯫ ꯇꯥꯕ꯭ꯔꯥ ꯂꯥꯟꯃꯤ? ꯅꯍꯥꯛ ꯆꯠꯂꯣ ꯑꯩꯈꯣꯏꯒꯤ ꯆꯥꯛ ꯊꯣꯡꯐꯝꯗ꯫ ꯑꯗꯨꯒ ꯍꯧꯖꯤꯛ ꯌꯧꯔꯛꯂꯤꯕ ꯂꯥꯟꯃꯤꯁꯤꯡꯁꯤꯒꯤ ꯑꯍꯦꯟꯕ ꯆꯥꯛ ꯍꯦꯟꯖꯥꯡ ꯑꯃꯨꯛ ꯊꯣꯡꯒꯠꯂꯣ ꯍꯥꯏꯅ ꯄꯥꯎ ꯄꯤꯔꯨꯆꯣ꯫ ꯐꯒꯅꯤ ꯅꯤꯡꯊꯧ, ꯅꯅꯥꯏ ꯑꯩ ꯍꯥꯏꯖꯔꯨꯔꯒꯦ꯫ ꯉꯥꯟꯕ, ꯆꯪꯉꯨ, ꯅꯐꯤ ꯅꯔꯣꯜ ꯍꯣꯡꯗꯣꯛꯎꯔꯣ꯫ ꯑꯗꯨꯗ ꯋꯥꯔꯤ ꯁꯥꯔꯒ ꯄꯟꯊꯔꯅꯨ꯫ ꯑꯗꯨꯒ ꯂꯥꯟꯃꯤꯁꯤꯡꯁꯨꯅꯦ, ꯄꯣꯊꯥꯅꯕ ꯌꯥꯊꯪ ꯄꯤꯔꯝꯃꯣ꯫ ꯍꯣꯏ, ꯏꯃꯥ꯫ ꯂꯥꯟꯃꯤꯁꯤꯡ, ꯅꯈꯣꯏ ꯄꯣꯊꯥꯅꯕ ꯏꯅꯤꯡꯊꯧꯅ ꯍꯥꯟꯅꯗꯒꯤ ꯁꯦꯝꯃꯒ ꯊꯝꯃꯤꯕ ꯀꯥꯁꯤꯡ ꯑꯁꯤꯗ ꯆꯪꯅꯔꯣ꯫ ꯐꯒꯅꯤ, ꯃꯖꯥ ꯏꯕꯨꯡꯉꯣ꯫ ꯃꯊꯪꯒꯤ ꯅꯨꯃꯤꯠꯅꯤ꯫ ꯅꯤꯡꯊꯧ ꯊꯣꯡꯉꯝꯕ ꯑꯗꯨ ꯑꯌꯨꯛꯀꯤ ꯆꯥꯛ ꯆꯥꯅꯗ꯭ꯔꯤꯉꯩ ꯃꯃꯥꯡꯗ ꯂꯥꯟꯃꯤꯁꯤꯡ ꯂꯣꯏꯅ ꯀꯧꯊꯣꯛꯂꯒ ꯑꯁꯨꯝꯅ ꯋꯥ ꯍꯥꯏꯔꯝꯃꯤ꯫ ꯑꯩꯒꯤ ꯅꯨꯡꯁꯤꯔꯕ ꯂꯥꯟꯃꯤꯁꯤꯡ, ꯅꯈꯣꯏ ꯃꯐꯝ ꯑꯁꯤꯗ ꯊꯥ 2 ꯂꯩꯔꯛꯄ ꯑꯁꯤ ꯅꯈꯣꯏꯒꯤ ꯋꯥꯈꯜꯗ ꯀꯔꯤ ꯐꯥꯎꯒꯦ? ꯅꯨꯡꯉꯥꯏꯔꯤꯕ꯭ꯔꯣ ꯅꯣꯡꯆꯨꯞ ꯂꯩꯕꯥꯛ ꯑꯁꯤꯕꯨ? ꯏꯅꯤꯡꯊꯧ, ꯅꯅꯥꯏ ꯑꯩꯈꯣꯏꯒꯤ ꯑꯣꯏꯅꯗꯤ ꯃꯐꯝ ꯑꯁꯤꯗ ꯂꯩꯕꯁꯦ ꯌꯥꯝꯅ ꯅꯨꯡꯉꯥꯏꯖꯩ꯫ ꯑꯩꯈꯣꯏꯅ ꯑꯋꯥ ꯅꯨꯡꯉꯥꯏ ꯈꯨꯗꯣꯡꯊꯤꯕ ꯀꯌꯥ ꯃꯥꯌꯣꯛꯅꯔꯒ ꯅꯣꯡꯆꯨꯞ ꯂꯩꯕꯥꯛꯀꯤ ꯁꯔꯨꯛ ꯑꯣꯏꯔꯤꯕ ꯈꯦꯜꯇꯥ ꯂꯩꯕꯥꯛ ꯑꯃꯗꯤ ꯕꯂꯀꯥ ꯂꯩꯕꯥꯛ ꯑꯅꯤ ꯍꯧꯖꯤꯛꯇꯤ ꯑꯩꯈꯣꯏꯅ ꯂꯧꯁꯤꯟꯗꯨꯅ ꯃꯩꯗ꯭ꯔꯄꯥꯛꯀꯤ ꯃꯈꯥꯗ ꯊꯥ 2 ꯊꯝꯃꯛꯄ ꯑꯁꯦ ꯑꯩꯈꯣꯏ ꯍꯌꯦꯡꯗꯤ ꯅꯣꯡꯆꯨꯞ ꯂꯩꯕꯥꯛ ꯑꯁꯤꯕꯨ ꯊꯥꯗꯣꯛꯂꯗꯨꯅ ꯏꯔꯝꯗꯝꯗ ꯍꯜꯋꯥꯏꯔꯅꯤ꯫ ꯑꯗꯨꯅ ꯅꯁꯥ ꯅꯁꯥꯒꯤ ꯄꯣꯠꯆꯩꯁꯤꯡ ꯑꯗꯣ ꯌꯣꯝꯁꯤꯜꯂꯒ ꯁꯦꯝ ꯁꯥꯗꯨꯅ ꯃꯇꯤꯛ ꯆꯥꯅ ꯊꯝꯅꯔꯨꯔꯣ꯫ ꯑꯗꯨꯒ ꯂꯥꯟꯃꯤ ꯈꯔꯅ ꯅꯍꯥꯟ ꯕꯣꯔꯥ ꯈꯥꯎꯗ ꯍꯥꯞꯄꯒ ꯊꯝꯈꯤꯕ ꯁꯅꯥ ꯂꯨꯄꯥꯁꯤꯡ ꯑꯗꯣ ꯁꯟ ꯀꯥꯡꯄꯣꯠꯁꯤꯡꯗ ꯂꯣꯏꯅ ꯍꯥꯞꯄꯒ ꯊꯝꯃꯨ꯫ ꯍꯣꯏ, ꯏꯅꯤꯡꯊꯧ꯫ ꯑꯗꯣ ꯑꯩꯈꯣꯏꯒꯤ ꯂꯥꯟꯐꯝꯗ ꯁꯣꯛꯇꯨꯅ ꯂꯩꯔꯤꯕ ꯂꯥꯟꯃꯤꯁꯤꯡ, ꯅꯈꯣꯏ ꯍꯌꯦꯡ ꯌꯥꯡꯒꯣꯏ ꯁꯒꯣꯜ ꯊꯧꯗꯨꯅ ꯆꯠꯄ ꯂꯣꯏꯅ ꯉꯝꯅꯔꯒꯅꯤꯀꯣ? ꯀꯔꯤꯒꯨꯝꯕ ꯉꯝꯅꯗ꯭ꯔꯒꯗꯤ ꯃꯥꯡꯖꯧꯅꯅ ꯍꯥꯏꯅꯔꯛꯎ, ꯃꯤ ꯑꯃꯒ ꯇꯣꯡꯃꯤꯟꯅꯅꯕ꯫ ꯏꯅꯤꯡꯊꯧ, ꯑꯩꯈꯣꯏ ꯌꯥꯡꯒꯣꯏ ꯁꯒꯣꯜ ꯊꯧꯔꯒ ꯆꯠꯄꯗꯤ ꯉꯝꯖꯔꯅꯤꯌꯦ꯫ ꯐꯔꯦ, ꯐꯔꯦ, ꯉꯝꯕꯨ ꯉꯝꯂꯕꯗꯤ꯫ ꯑꯗꯨꯒ ꯅꯈꯣꯏ ꯃꯌꯥꯝꯅ ꯍꯜꯋꯥꯏꯕ ꯃꯇꯝꯗ ꯃꯃꯥꯡꯗ ꯂꯥꯛꯄꯒꯤ ꯅꯤꯌꯣꯝ ꯑꯗꯨꯝꯅ ꯆꯞ ꯃꯥꯟꯅꯅ ꯆꯠꯀꯗꯕꯅꯤ꯫ ꯅꯣꯏꯅꯁꯨ ꯍꯦꯟꯅ ꯈꯪꯉꯝꯂꯅꯤ ꯑꯩꯈꯣꯏꯅ ꯆꯠꯀꯗꯕ ꯂꯝꯕꯤꯁꯤꯡ ꯑꯗꯨ꯫ ꯐꯔꯦ, ꯂꯥꯟꯃꯤꯁꯤꯡ, ꯅꯈꯣꯏꯁꯨ ꯅꯁꯥ ꯅꯁꯥꯒꯤ ꯅꯊꯧ ꯇꯧꯅꯔꯨꯔꯣ꯫" ꯑꯁꯨꯝꯅ ꯂꯥꯟꯃꯤ ꯃꯌꯥꯝ ꯑꯗꯨ ꯃꯥꯒꯤ ꯃꯥꯒꯤ ꯃꯊꯧ ꯇꯧꯔꯨꯅꯕ ꯍꯥꯏꯗꯨꯅ ꯃꯐꯝ ꯑꯗꯨꯗꯒꯤ ꯆꯠꯅꯈꯤꯔꯝꯃꯤ꯫ ꯇꯣꯞꯊꯤꯟ ꯑꯗꯨ ꯂꯥꯟꯃꯤ ꯃꯌꯥꯝ ꯃꯔꯛ ꯑꯗꯨꯗ ꯅꯨꯄꯤ ꯂꯥꯟꯃꯤꯁꯤꯡꯅ ꯄꯨꯂꯞ ꯑꯣꯏꯅ ꯆꯠꯈꯤꯕ ꯑꯗꯨꯒꯤ ꯃꯔꯛꯇ ꯄꯔꯞ ꯄꯔꯞ ꯂꯥꯛꯂꯒ ꯃꯥꯒꯤ ꯂꯣꯏꯅꯕꯤ ꯂꯦꯝꯕꯤ ꯑꯗꯨꯕꯨ ꯀꯧꯔꯝꯃꯤ꯫ ꯇꯥꯕ꯭ꯔꯣ? ꯂꯦꯝꯕꯤ, ꯑꯃꯨꯛꯇ ꯉꯥꯏꯈꯨꯑꯣ꯫ ꯑꯧ, ꯇꯥꯔꯦ, ꯇꯥꯔꯦ꯫ ꯀꯔꯤꯒꯤꯅꯣ ꯇꯍꯥ ꯇꯍꯥ ꯂꯥꯛꯏꯁꯤꯕꯣ? ꯍꯣꯔꯦꯟ ꯅꯤꯡꯊꯤꯅ ꯂꯥꯛꯄ ꯌꯥꯗ꯭ꯔꯣ, ꯃꯥꯏ ꯄꯥꯕꯨꯡ? ꯑꯣ, ꯌꯥꯏꯗ, ꯌꯥꯏꯗ꯫ ꯑꯗꯨꯗ ꯁꯨꯝ ꯎꯗꯕ ꯀꯨꯏꯔꯦꯗꯅ ꯂꯥꯛꯄꯅꯤꯗ꯫ ꯃꯌꯥꯝ ꯃꯃꯥꯡꯁꯤꯗ ꯃꯇꯥꯡ ꯆꯥꯗꯅꯅꯦ ꯐꯥꯒꯤ ꯇꯧꯔꯅꯨ꯫ ꯏꯀꯥꯏꯗ꯭ꯔꯣ? ꯂꯥꯟꯃꯤ ꯈꯔ ꯅꯣꯛ ꯅꯣꯛꯇꯅ ꯆꯠꯅꯈ꯭ꯔꯤꯁꯦ꯫ ꯑꯦꯔꯥ, ꯅꯣꯛꯅꯤꯡꯕ ꯅꯣꯛꯅꯁꯅꯨꯗ꯫ ꯁꯤꯕꯨ ꯃꯤꯅ ꯇꯧꯗꯕ꯭ꯔꯣ? ꯌꯥꯔꯦ, ꯃꯇꯥꯡ ꯆꯥꯗꯦ꯫ ꯑꯗꯨꯒꯤ ꯁꯔꯨꯛ ꯃꯣꯏ ꯄꯥꯕꯨꯡꯅ ꯍꯥꯏꯒꯗꯧ ꯋꯥꯗꯣ ꯁꯠ ꯍꯥꯏꯔꯣ꯫ ꯀꯣꯏꯊꯣꯛꯂꯒ ꯂꯩꯔꯅꯨ꯫ ꯍꯣꯏꯅꯦ, ꯍꯥꯏꯔꯒꯦꯅꯦ꯫ ꯍꯥꯏꯒꯗꯕ ꯂꯩꯔꯕꯅꯤꯅꯦ꯫ ꯑꯗꯣ, ꯅꯪꯉꯣꯟꯗ ꯈꯣꯡ ꯌꯥꯝꯅ ꯍꯥꯝꯗꯕꯒꯤ ꯍꯤꯗꯥꯛ ꯃꯅꯥ ꯑꯃ ꯂꯩꯕꯗꯥꯏꯅꯦ? ꯃꯗꯨꯅ ꯁꯦꯝꯕ ꯃꯍꯤ ꯑꯗꯨꯕꯨ ꯅꯪꯉꯣꯟꯗ ꯌꯥꯎꯔꯤꯕ꯭ꯔꯣ? ꯌꯥꯎꯔꯗꯤ ꯄꯤꯔꯝꯃꯨꯅ꯫ ꯑꯩꯉꯣꯟꯗ ꯌꯥꯎꯕꯗꯨ ꯇꯥꯍꯧꯔꯦꯕ꯫ ꯇꯥꯍꯧꯅꯤ꯫ ꯄꯣꯠ ꯆꯩ ꯆꯦꯛꯁꯤꯟꯅ ꯍꯥꯞꯇꯦꯕ, ꯑꯗꯨꯅꯅꯤ꯫ ꯑꯣꯕ, ꯑꯗꯨꯕꯨ ꯂꯩꯕ꯭ꯔꯕ? ꯂꯩꯔꯝꯒꯅꯤꯌꯦ, ꯍꯤꯗꯥꯛ ꯃꯍꯤꯕꯨꯗꯤ꯫ ꯅꯠꯇꯦ, ꯀꯔꯝꯍꯥꯏꯅ ꯈꯣꯡ ꯍꯥꯝꯗꯔꯤꯅꯣꯏꯕ? ꯁꯖꯥꯎ ꯀꯌꯥꯝ ꯆꯥꯔꯨꯔꯒꯦꯕ? ꯑꯁ, ꯆꯥꯕꯕꯨꯗꯤ ꯍꯟꯗꯛꯁꯤ ꯑꯩꯈꯣꯏꯒꯤ ꯃꯆꯥ ꯏꯕꯨꯡꯉꯣ ꯉꯥꯟꯕꯅ ꯄꯨꯟ ꯄꯪꯆꯥꯗ ꯆꯥꯃꯤꯟꯅꯈ꯭ꯔꯕ ꯖꯥꯠꯅꯤ꯫ ꯆꯥꯅꯤ꯫ ꯃꯆꯥ ꯏꯕꯨꯡꯉꯣ ꯅꯍꯥ ꯃꯣꯏꯒꯤ ꯃꯇꯨꯡ ꯏꯟꯅꯔꯒ ꯅꯁꯥꯗꯣ ꯅꯍꯥ ꯅꯠꯇꯦ ꯍꯥꯏꯕꯁꯤ ꯀꯥꯎꯈꯩ ꯆꯥꯔꯕꯗꯤ ꯇꯨꯝꯕ ꯉꯝꯗꯗꯅ ꯈꯣꯡ ꯍꯥꯝꯊꯕ ꯇꯥꯕꯅꯤ꯫ ꯑꯦ, ꯌꯥꯔꯦ, ꯉꯥꯡꯒꯅꯨ ꯃꯃꯥ꯫ ꯍꯧꯖꯤꯛ ꯉꯥꯏꯍꯥꯛꯀꯤ ꯃꯇꯨꯡ ꯆꯥꯛ ꯆꯥꯗ꯭ꯔꯤꯕꯒꯤ ꯃꯃꯥꯡꯗ ꯂꯧꯔꯨ ꯂꯥꯛꯑꯣ ꯍꯤꯗꯥꯛꯇꯣ꯫ ꯀꯩꯅꯣꯅꯦ ꯅꯪꯕꯣ? ꯑꯦ, ꯍꯧꯖꯤꯛ ꯑꯗꯨꯝ ꯂꯧꯔꯒꯦꯅꯦ ꯃꯃꯥ ꯅꯪꯕꯣ꯫ ꯌꯥꯗ꯭ꯔꯦꯃꯤ ꯄꯨꯛꯁꯦ꯫ ꯈꯥꯡꯉꯨ ꯃꯣꯏ ꯄꯥꯕꯨꯡ, ꯑꯩꯈꯣꯏ ꯍꯧꯖꯤꯛ ꯐꯤꯔꯣꯜ ꯀꯔꯤ ꯀꯔꯥ ꯂꯣꯏꯁꯤꯟꯒꯗꯕ ꯂꯩꯍꯧꯔꯤ꯫ ꯑꯗꯨꯅ ꯅꯨꯄꯥ ꯆꯪꯕ ꯌꯥꯈꯤꯔꯣꯏꯌꯦꯕ꯫ ꯑꯁ, ꯕꯦꯔꯥꯅꯤ ꯑꯁꯦꯡꯕ꯫ ꯑꯣ, ꯌꯥꯔꯦ, ꯌꯥꯔꯦ꯫ ꯍꯣꯔꯦꯟ ꯑꯗꯨꯝ ꯄꯤꯔꯛꯑꯣ꯫ ꯁꯤꯅ ꯃꯔꯣꯟ ꯑꯃ꯫ ꯈꯥꯡꯉꯒꯦ, ꯈꯥꯡꯉꯒꯦ ꯍꯧꯖꯤꯛꯀꯤꯗꯤ꯫ ꯍꯣꯏ, ꯃꯣꯏ ꯄꯥꯕꯨꯡ꯫ ꯃꯁꯤꯒꯤ ꯅꯨꯄꯤ ꯑꯁꯤꯗꯤꯕ꯫ ꯍꯣꯏ, ꯃꯣꯏ ꯄꯥꯕꯨꯡ ꯍꯥꯏꯔꯒ ꯆꯠꯈ꯭ꯔꯤꯁꯤ ꯌꯦꯡꯉꯨꯅꯦ꯫ ꯀꯔꯤꯅꯣ, ꯏꯇꯥꯎꯅ ꯍꯤꯗꯥꯛ ꯂꯧꯕ ꯆꯠꯈ꯭ꯔꯒ ꯁꯤꯗ ꯁꯨꯛꯇꯣꯛꯑꯒ ꯂꯩꯔꯝꯃꯤꯁꯤꯅ? ꯑꯁ, ꯏꯇꯥꯎ, ꯈꯥꯡꯉꯤꯕꯅꯤꯍꯦ ꯑꯩꯒꯤꯁꯦ꯫ ꯍꯛꯆꯥꯡꯒꯤ ꯑꯋꯥꯕ ꯄꯣꯠꯂꯨꯝ ꯑꯃ ꯁꯨꯝ꯫ ꯌꯥꯔꯦ, ꯑꯗꯨꯗꯤ ꯈꯥꯡꯗꯣꯏ ꯁꯔꯨꯛ ꯆꯠꯂꯣ꯫ ꯑꯋꯥꯕ ꯄꯣꯠꯂꯨꯝꯗꯣ ꯊꯥꯡꯗꯔꯨꯔꯣ꯫ ꯍꯥꯏꯒꯨꯝꯗꯅ ꯏꯇꯥꯎ, ꯑꯩ ꯆꯠꯂꯦꯀꯣ꯫ ꯅꯣꯏ ꯑꯁ꯭ꯋꯥꯏꯗ ꯉꯥꯏꯍꯥꯛ ꯂꯩꯒꯦ ꯂꯩꯔꯝꯃꯣꯍꯦ꯫ ꯇꯧꯔꯤꯁꯤ ꯌꯦꯡꯉꯨ, ꯑꯉꯥꯡꯒꯤ ꯃꯑꯣꯡꯗ ꯆꯪꯆꯠ ꯆꯠꯈ꯭ꯔꯤꯁꯦ꯫ ꯃꯥꯒꯤꯁꯦ ꯑꯃꯥꯡꯁꯪ ꯌꯧꯒꯗꯕ ꯃꯥꯟꯗꯦꯕꯨ ꯏꯇꯥꯎ꯫ ꯑꯗꯨꯝꯕꯗꯤ ꯄꯨꯔꯥ ꯁꯣꯏꯗ꯭ꯔꯕꯅꯤ꯫ ꯑꯗꯨꯒꯤ ꯁꯔꯨꯛ ꯑꯩꯈꯣꯏꯒꯤ ꯀꯥꯗ ꯆꯪꯂꯒ ꯑꯣꯏꯅ ꯄꯣꯊꯥꯔꯨꯔꯁꯦ꯫ ꯀꯩꯅꯣ, ꯑꯃꯁꯦ ꯉꯥꯏꯔꯣꯏꯁꯦ ꯍꯥꯏꯔꯤꯕ꯭ꯔꯣ? ꯑꯁ, ꯉꯥꯏꯔꯔꯣꯏꯁꯤꯗ ꯏꯇꯥꯎ꯫ ꯍꯣꯔꯦꯟ ꯊꯣꯛꯂꯛꯂꯒ ꯃꯥꯏ ꯂꯥꯛꯁꯅꯤꯗ꯫ ꯑꯗꯣ ꯑꯩꯈꯣꯏ ꯑꯅꯤꯁꯦ ꯀꯥꯗ ꯄꯣꯊꯥꯗꯣꯏ ꯁꯔꯨꯛ ꯏꯇꯥꯎ ꯅꯤꯡꯊꯧꯒꯤ ꯃꯅꯥꯛꯇ ꯆꯠꯂꯒ ꯄꯣꯊꯥꯔꯨꯁꯤ ꯀꯩꯅꯣ? ꯀꯩ ꯀꯩꯅꯣ ꯈꯔꯁꯨ ꯆꯥꯕ ꯐꯪꯅꯕ꯫ ꯍꯣꯏ, ꯍꯣꯏ, ꯏꯇꯥꯎ, ꯃꯗꯨꯅ ꯐꯔꯅꯤ꯫ ꯑꯁꯤ ꯍꯥꯏꯔꯒ ꯃꯈꯣꯏ ꯑꯅꯤꯗꯨ ꯊꯧꯉꯝꯕꯒꯤ ꯃꯅꯥꯛꯇ ꯆꯠꯈꯤꯔꯝꯃꯤ꯫ ꯑꯁꯨꯝꯅ ꯅꯨꯃꯤꯠ ꯑꯁꯤꯁꯨ ꯍꯧꯈꯤꯗꯨꯅ ꯃꯊꯪꯒꯤ ꯅꯨꯃꯤꯠ ꯌꯧꯔꯛꯂꯝꯃꯤ꯫ ꯑꯌꯨꯛꯀꯤ ꯃꯇꯝ ꯑꯁꯤꯗ ꯅꯤꯡꯊꯧ ꯊꯧꯉꯝꯕ ꯑꯗꯨ ꯃꯥꯒꯤ ꯂꯥꯟꯃꯤ ꯈꯔꯒ ꯇꯧꯔꯗꯨꯅ ꯐꯥꯗꯨꯅ ꯊꯝꯂꯤꯕ ꯈꯦꯜꯇꯥ ꯂꯩꯕꯥꯛ ꯑꯗꯨꯒꯤ ꯅꯤꯡꯊꯧ ꯆꯠꯇ꯭ꯔꯄꯇꯤ ꯊꯥꯗꯣꯛꯅꯕꯒꯤꯗꯃꯛ ꯆꯠꯇ꯭ꯔꯄꯇꯤꯒꯤ ꯃꯅꯥꯛꯇ ꯂꯥꯛꯂꯝꯃꯤ꯫ ꯊꯧꯉꯝꯕꯅ ꯃꯥꯒꯤ ꯂꯥꯟꯃꯤ ꯑꯃꯗ ꯐꯥꯗꯨꯅ ꯊꯝꯂꯤꯕ ꯀꯥ ꯑꯗꯨꯒꯤ ꯊꯣꯡ ꯑꯗꯨ ꯍꯥꯡꯉꯨ ꯍꯥꯏꯅ ꯏꯪꯒꯤꯠ ꯇꯧꯔꯝꯃꯤ꯫ ꯂꯥꯟꯃꯤ ꯑꯗꯨꯁꯨ ꯆꯪꯁꯤꯜꯂꯒ ꯊꯣꯡ ꯑꯗꯨꯕꯨ ꯍꯥꯡꯗꯣꯛꯂꯝꯃꯤ꯫ ꯂꯥꯟꯃꯤꯁꯤꯡ, ꯅꯈꯣꯏ ꯈꯔ ꯆꯪꯉꯨ, ꯑꯗꯨꯒ ꯅꯤꯡꯊꯧ ꯆꯠꯇ꯭ꯔꯄꯇꯤ ꯑꯗꯨ ꯃꯄꯥꯟ ꯑꯁꯤꯗ ꯄꯨꯊꯣꯔꯛꯎ꯫ ꯐꯒꯅꯤ, ꯅꯤꯡꯊꯧ꯫ ꯑꯁꯤ ꯍꯥꯏꯔꯒ ꯂꯥꯟꯃꯤ ꯑꯅꯤ ꯆꯪꯈꯤꯗꯨꯅ ꯅꯤꯡꯊꯧ ꯆꯠꯇ꯭ꯔꯄꯇꯤ ꯑꯗꯨꯕꯨ ꯄꯨꯊꯣꯔꯛꯂꯝꯃꯤ꯫ ꯏꯇꯥꯎ ꯅꯤꯡꯊꯧ, ꯉꯁꯤꯗꯒꯤ ꯅꯍꯥꯛꯄꯨ ꯊꯥꯗꯣꯛꯂꯕꯅꯤ꯫ ꯅꯍꯥꯛꯀꯤ ꯁꯅꯥ ꯀꯣꯅꯨꯡ ꯑꯁꯦ ꯅꯉꯣꯟꯗ ꯁꯤꯟꯅꯔꯕꯅꯤ꯫ ꯊꯥꯒꯠꯆꯔꯤ ꯏꯇꯥꯎ ꯅꯤꯡꯊꯧꯕꯨꯁꯨ꯫ ꯑꯗꯣ ꯑꯩꯒꯤ ꯂꯥꯟꯃꯤ ꯈꯔ ꯐꯥꯖꯤꯟꯈꯤꯕꯁꯤꯡ ꯑꯗꯨꯕꯨ ꯊꯥꯗꯣꯛꯄꯤꯒꯗꯧꯔꯤꯕ꯭ꯔꯥ? ꯏꯇꯥꯎ ꯅꯤꯡꯊꯧ ꯍꯥꯟꯅ ꯊꯥꯗꯣꯛꯄꯅꯤ, ꯃꯈꯣꯏꯁꯨ ꯊꯥꯗꯣꯛꯂꯗꯕꯅꯤ꯫ ꯑꯗꯣ ꯏꯇꯥꯎ ꯅꯤꯡꯊꯧꯅ ꯑꯩꯈꯣꯏꯒꯤ ꯂꯣꯟ ꯈꯪꯉꯝꯂꯤꯕ ꯑꯁꯤ ꯃꯇꯧ ꯀꯔꯝꯅꯅꯣ? ꯑꯩꯗꯤ ꯅꯈꯣꯏꯒꯤ ꯂꯩꯕꯥꯛꯀꯤ ꯈꯛꯇꯃꯛ ꯅꯠꯇꯦ ꯑꯩꯅ ꯂꯣꯟ ꯈꯪꯂꯤꯕ ꯑꯁꯤ꯫ ꯑꯇꯣꯞ ꯑꯇꯣꯞꯄ ꯂꯩꯕꯥꯛꯁꯤꯡꯒꯤ ꯂꯣꯟ ꯈꯨꯗꯤꯡ ꯑꯩꯅ ꯂꯣꯏꯅ ꯈꯪꯉꯤ, ꯏꯇꯥꯎ ꯅꯤꯡꯊꯧ ꯊꯧꯉꯝꯕ꯫ ꯑꯗꯨꯗꯤ ꯂꯣꯟꯁꯤꯡ ꯑꯗꯨꯗꯤ ꯀꯔꯝꯅ ꯇꯝꯂꯤꯕ? ꯑꯩꯒꯤ ꯂꯣꯟ ꯇꯝꯅꯅꯕ ꯃꯍꯩ ꯃꯁꯤꯡ ꯅꯤꯡꯊꯤꯅ ꯍꯩꯔꯕ ꯃꯤꯁꯛ ꯑꯃ ꯂꯩ꯫ ꯃꯍꯥꯛꯅ ꯇꯝꯕꯤꯔꯤꯕꯅꯤ꯫ ꯌꯥꯝꯅ ꯐꯩ ꯑꯗꯨꯗꯤ꯫ ꯑꯗꯣ ꯏꯇꯥꯎ ꯅꯤꯡꯊꯧ, ꯑꯩꯈꯣꯏ ꯉꯁꯤ ꯏꯔꯝꯗꯝꯗ ꯍꯜꯋꯥꯏꯔꯅꯤ꯫ ꯑꯗꯨꯅ ꯑꯩꯅ ꯍꯥꯏꯕ ꯂꯂꯣꯟ ꯏꯇꯤꯛ ꯇꯧꯅꯕꯒꯤ ꯋꯥꯗꯨ ꯍꯥꯏꯅꯈꯤꯕ ꯋꯥ ꯉꯥꯛꯅ ꯆꯠꯄꯤꯌꯨꯀꯣ ꯏꯇꯥꯎ꯫ ꯑꯩꯅ ꯍꯥꯏꯈꯤꯕ ꯋꯥ ꯉꯥꯛ ꯆꯠꯀꯅꯤ꯫ ꯏꯇꯥꯎ ꯅꯤꯡꯊꯧ ꯊꯧꯉꯝꯕ, ꯃꯗꯨꯒꯤꯗꯤ ꯅꯍꯥꯛ ꯀꯔꯤꯃꯠꯇ ꯋꯥꯒꯅꯨ꯫ ꯑꯗꯨ ꯏꯇꯥꯎ ꯅꯤꯡꯊꯧ, ꯂꯩꯕꯥꯛ ꯑꯁꯤ ꯉꯝꯈꯩ ꯃꯌꯥꯗ ꯑꯩꯒꯤ ꯂꯥꯟꯃꯤ ꯈꯔ ꯂꯩꯍꯜꯂꯝꯒꯦ꯫ ꯍꯌꯦꯡ ꯂꯂꯣꯟ ꯏꯇꯤꯛ ꯇꯧꯕꯗ ꯑꯩꯈꯣꯏꯔꯣꯝꯗꯒꯤ ꯄꯨꯔꯛꯄ ꯄꯣꯠꯁꯤꯡ ꯑꯗꯨꯕꯨ ꯊꯝꯃꯒ ꯑꯣꯟꯊꯣꯛ ꯑꯣꯟꯁꯤꯟ ꯇꯧꯅꯕ꯫ ꯀꯔꯤꯁꯨ ꯀꯥꯏꯗꯦ, ꯂꯩꯍꯜꯂꯨ꯫ ꯑꯗꯨꯕꯨ ꯏꯇꯥꯎ ꯅꯤꯡꯊꯧꯒꯤ ꯂꯥꯟꯃꯤꯁꯤꯡ ꯂꯩꯍꯧꯒꯗꯧꯔꯤꯕꯅꯤꯅ, ꯃꯈꯣꯏꯅ ꯂꯩꯅꯅꯕ ꯌꯨꯝꯁꯤꯡ ꯁꯥꯕꯗ ꯑꯩꯒꯤ ꯂꯩꯕꯥꯛꯀꯤ ꯃꯤꯌꯥꯝꯁꯤꯡ ꯑꯗꯨꯅ ꯃꯇꯦꯡ ꯄꯥꯡꯍꯟꯖꯒꯦꯔꯥ? ꯌꯥꯎꯗ꯭ꯔꯕꯁꯨ ꯌꯥꯔꯅꯤꯗ, ꯏꯇꯥꯎ ꯅꯤꯡꯊꯧ꯫ ꯑꯩꯒꯤ ꯂꯩꯍꯧꯔꯤꯕ ꯂꯥꯟꯃꯤꯁꯤꯡ ꯑꯗꯨꯅ ꯑꯗꯨꯃꯛ ꯁꯥꯖꯔꯁꯅꯤ꯫ ꯑꯩꯒꯤ ꯂꯥꯟꯃꯤꯁꯤꯡ ꯑꯗꯣ ꯃꯈꯨꯠ ꯃꯁꯥ ꯌꯥꯝꯅ ꯍꯩꯕꯅꯤ꯫ ꯏꯇꯥꯎ ꯅꯤꯡꯊꯧꯅ ꯌꯥꯔꯅꯤ ꯍꯥꯏꯔꯕꯗꯤ, ꯏꯇꯥꯎ ꯅꯤꯡꯊꯧꯒꯤ ꯂꯥꯟꯃꯤꯁꯤꯡ ꯑꯗꯨꯅ ꯑꯗꯨꯃꯛ ꯁꯥꯕ ꯇꯥꯔꯦꯅꯦ ꯇꯧꯔꯤꯁꯦ꯫ ꯑꯗꯣ ꯏꯇꯥꯎ ꯅꯤꯡꯊꯧ, ꯊꯣꯛꯂꯁꯤ꯫ ꯑꯩꯒꯤ ꯂꯥꯟꯃꯤꯁꯤꯡ ꯂꯣꯏꯅ ꯃꯄꯥꯟꯗ ꯂꯩꯔꯝꯃꯅꯤ, ꯑꯩꯕꯨ ꯉꯥꯏꯗꯨꯅ꯫ ꯊꯣꯛꯂꯁꯤ ꯏꯇꯥꯎ ꯅꯤꯡꯊꯧ, ꯏꯇꯥꯎꯅ ꯃꯥꯡ ꯊꯥꯕꯤꯔꯣ꯫ ꯑꯁꯨꯝꯅ ꯅꯤꯡꯊꯧ ꯑꯅꯤꯗꯨ ꯂꯥꯟꯃꯤ ꯈꯔꯗꯨꯒ ꯃꯄꯥꯟꯗ ꯊꯣꯛꯈꯤꯔꯝꯃꯤ꯫ ꯃꯁꯤꯗ ꯅꯤꯡꯊꯧ ꯊꯧꯉꯝꯕ ꯑꯁꯤꯗꯒꯤ ꯅꯤꯡꯊꯧ ꯆꯇ꯭ꯔꯄꯇꯤꯅ ꯆꯍꯤ ꯈꯔ ꯍꯜꯂꯤ꯫ ꯆꯍꯤ ꯈꯔ ꯍꯜꯂꯕꯁꯨ ꯊꯣꯉꯝꯕꯅ ꯍꯌꯦꯡ ꯋꯥ ꯉꯥꯡꯅꯕ ꯅꯨꯡꯉꯥꯏꯅꯕ, ꯅꯤꯡꯊꯧ ꯆꯇ꯭ꯔꯄꯇꯤꯅ ꯎꯁꯤꯠ ꯊꯑꯣꯏꯗꯕ ꯇꯧꯔꯛꯇꯅꯕ ꯏꯇꯥꯎ ꯅꯤꯡꯊꯧ ꯍꯥꯏꯅ ꯀꯧꯔꯤꯕꯅꯤ꯫ ꯃꯄꯥꯟꯗ ꯂꯩꯔꯝꯃꯤꯕ ꯂꯥꯟꯃꯤꯁꯤꯡ ꯑꯗꯨ ꯃꯥꯅ ꯄꯤꯔꯝꯕ ꯄꯣꯠꯌꯣꯝꯁꯤꯡ ꯑꯗꯨ ꯃꯈꯥꯗ ꯊꯝꯂꯒ ꯃꯈꯣꯏꯒꯤ ꯅꯤꯡꯊꯧ ꯊꯣꯉꯝꯕ ꯂꯥꯛꯄ ꯑꯗꯨꯗ ꯈꯨꯔꯨ ꯅꯥꯝꯃ ꯀꯨꯟꯊꯔꯒ ꯃꯉꯛ ꯅꯣꯜꯂꯒ ꯏꯀꯥꯏ ꯈꯨꯝꯅꯕ ꯎꯠꯂꯝꯃꯤ꯫ ꯃꯅꯤꯡ ꯑꯣꯏꯔꯞꯅ ꯏꯟꯅꯔꯛꯂꯤꯕ ꯅꯤꯡꯊꯧ ꯆꯇ꯭ꯔꯄꯇꯤ ꯑꯗꯨ ꯂꯥꯟꯃꯤ ꯃꯌꯥꯝꯅ ꯎꯠꯂꯤꯕ ꯃꯑꯣꯡ ꯃꯇꯧꯁꯤ ꯎꯕꯗ ꯃꯕꯨꯛꯅꯤꯡꯗ ꯑꯁꯨꯝꯅ ꯈꯜꯂꯝꯃꯤ꯫ ꯍꯣ ꯍꯣ ꯍꯣ꯫ ꯑꯣꯟꯊꯣꯛꯅ ꯃꯇꯤꯛ ꯃꯉꯥꯜ ꯂꯩꯅ ꯅꯤꯡꯊꯤꯖꯈ꯭ꯔꯦꯗ꯫ ꯃꯁꯤꯅꯅꯤꯗꯅ ꯑꯩꯒꯤ ꯂꯥꯟꯃꯤꯁꯤꯡ ꯂꯣꯏꯅ ꯇꯨꯝꯅ ꯍꯥꯠꯂꯒ ꯃꯥꯏꯊꯤꯕ ꯄꯤꯔꯗꯨꯅ ꯑꯩꯕꯨ ꯃꯈꯣꯏꯅ ꯐꯥꯔꯒ ꯃꯈꯣꯏꯅ ꯈꯨꯗꯨꯝ ꯆꯟꯗꯨꯅ ꯊꯝꯂꯤꯕ ꯑꯁꯤꯗꯤ꯫ ꯅꯈꯣꯏꯒꯤꯁꯨ ꯃꯇꯝ ꯂꯥꯛꯀꯅꯤ꯫ ꯁꯣꯏꯗꯅ ꯃꯇꯝ ꯑꯗꯣ ꯅꯈꯣꯏꯒꯤꯁꯨ ꯂꯥꯛꯀꯅꯤ꯫ ꯉꯥꯏꯕ ꯇꯥꯕꯅꯤ ꯑꯩ꯫ ꯏꯇꯥꯎ ꯅꯤꯡꯊꯧ, ꯌꯦꯡꯉꯨ, ꯑꯩꯒꯤ ꯂꯥꯟꯃꯤꯁꯤꯡ ꯑꯁꯦ ꯍꯜꯋꯥꯏꯅꯕ ꯁꯦꯝ ꯁꯥꯕ ꯂꯣꯏꯅ ꯂꯣꯏꯔꯒ ꯂꯩꯔꯤꯕ ꯑꯁꯤ꯫ ꯍꯥ? ꯑꯣ, ꯏꯇꯥꯎ ꯅꯤꯡꯊꯧ, ꯃꯈꯣꯏꯁꯨ ꯀꯨꯏꯅ ꯃꯔꯝꯗꯝ ꯊꯥꯗꯣꯛꯂꯒ ꯂꯩꯕꯅꯤꯅ ꯌꯨꯝꯗ ꯍꯋꯥꯏꯅꯤꯡꯕꯅꯗꯤ ꯉꯥꯎꯅꯔꯝꯂꯅꯤꯗꯅ꯫ ꯍꯣꯏ, ꯑꯗꯣ ꯏꯇꯥꯎ ꯅꯤꯡꯊꯧ, ꯅꯪꯒꯤ ꯀꯣꯅꯨꯡ ꯑꯁꯤꯗ ꯆꯤꯡꯈꯠꯂꯝꯕ ꯐꯤꯔꯥꯜ ꯑꯗꯨ ꯂꯧꯊꯣꯛꯂꯕꯅꯤ꯫ ꯍꯣꯔꯦꯟ ꯑꯩꯈꯣꯏꯅ ꯏꯇꯥꯎꯒꯤ ꯂꯩꯕꯥꯛꯁꯤ ꯍꯦꯛ ꯊꯥꯗꯣꯛꯈꯤꯕꯒ ꯏꯇꯥꯎ ꯍꯣꯏꯒꯤ ꯂꯩꯕꯥꯛꯀꯤ ꯐꯤꯔꯥꯜ ꯑꯗꯨ ꯊꯦꯠꯍꯧꯔꯣ꯫ ꯐꯒꯅꯤ ꯏꯇꯥꯎ ꯅꯤꯡꯊꯧ, ꯑꯩꯈꯣꯏꯒꯤ ꯐꯤꯔꯥꯜ ꯑꯗꯨꯝꯅ ꯊꯦꯠꯆꯍꯧꯔꯒꯦ꯫ ꯑꯗꯨꯗꯤ ꯑꯩꯈꯣꯏ ꯈꯣꯡꯁꯥꯅꯕ ꯇꯧꯔꯒꯦꯀꯣ, ꯏꯇꯥꯎ ꯅꯤꯡꯊꯧ꯫ ꯏꯇꯥꯎ ꯅꯤꯡꯊꯧ, ꯊꯦꯡꯈ꯭ꯔꯒꯅꯤ꯫ ꯍꯜꯋꯥꯏꯕꯤꯔꯣ, ꯍꯜꯋꯥꯏꯕꯤꯔꯣ꯫ ꯑꯗꯣ ꯍꯧꯖꯤꯛ ꯑꯩꯈꯣꯏꯅ ꯈꯣꯡꯁꯥꯟꯈꯤꯕꯗ ꯂꯂꯣꯟ ꯏꯇꯤꯛ ꯇꯧꯅꯅꯕ ꯑꯩꯒꯤ ꯂꯥꯟꯃꯤ ꯈꯔ ꯊꯝꯂꯝꯒꯗꯧꯔꯤꯕ ꯑꯗꯣ ꯉꯝꯈꯩ ꯃꯌꯥꯗ ꯊꯝꯃꯝꯃꯒꯦꯀꯣ ꯏꯇꯥꯎ꯫ ꯍꯌꯦꯡ ꯏꯇꯥꯎ ꯅꯤꯡꯊꯧꯅ ꯑꯩꯒꯤ ꯂꯥꯟꯃꯤꯁꯤꯡ ꯑꯗꯨꯗ ꯑꯌꯦꯠ ꯑꯄꯟ ꯄꯤꯔꯛꯀꯅꯨ꯫ ꯏꯇꯥꯎ ꯅꯤꯡꯊꯧ, ꯀꯔꯤꯃꯠꯇ ꯑꯁꯣꯛ ꯑꯄꯟ ꯅꯪꯍꯜꯂꯣꯏꯗ꯫ ꯏꯇꯥꯎꯒ ꯑꯩꯒ ꯍꯥꯏꯅꯈꯤꯕ ꯋꯥꯐꯝ ꯑꯗꯣ ꯑꯩ ꯉꯥꯛꯅ ꯆꯠꯀꯅꯤ꯫ ꯏꯇꯥꯎ ꯅꯤꯡꯊꯧ, ꯈꯣꯡꯁꯥꯟꯅꯕ ꯇꯧꯕꯤꯔꯣ꯫ ꯍꯣꯏ, ꯍꯣꯏ, ꯏꯇꯥꯎ ꯅꯤꯡꯊꯧ꯫ ꯑꯁꯨꯝꯅ ꯊꯣꯉꯝꯕ ꯍꯣꯏ ꯂꯥꯟꯃꯤ ꯃꯌꯥꯝꯁꯤꯡ ꯑꯗꯣ ꯊꯣꯉꯝꯕꯅ ꯃꯥꯡ ꯊꯥꯅ ꯃꯔꯤ ꯃꯔꯤ ꯆꯠꯈꯤꯔꯝꯃꯤ꯫ ꯅꯤꯡꯊꯧ ꯆꯇ꯭ꯔꯄꯇꯤ ꯑꯗꯨ ꯃꯩꯇ꯭ꯔꯄꯥꯛꯀꯤ ꯂꯥꯟꯃꯤ ꯃꯌꯥꯝꯅ ꯃꯔꯤ ꯃꯔꯤ ꯆꯠꯈꯤꯕ ꯃꯔꯛ ꯑꯁꯤꯗ ꯁꯟ ꯀꯥꯡꯄꯣꯠ 20-30 ꯔꯣꯝꯗ ꯕꯣꯔꯥ ꯈꯥꯎ ꯑꯆꯧ ꯑꯆꯧꯕ ꯌꯥꯎꯗꯨꯅ ꯆꯠꯈꯤꯕ ꯑꯗꯨ ꯎꯔꯗꯨꯅ ꯑꯁꯨꯝꯅ ꯋꯥꯈꯜ ꯈꯜꯂꯝꯃꯤ꯫ ꯍꯥꯏ, ꯀꯔꯤꯅꯣꯅꯦ? ꯃꯈꯣꯏꯅ ꯁꯟ ꯀꯥꯡꯄꯣꯠ 20-30 ꯔꯣꯝꯁꯤꯗ ꯕꯣꯔꯥ ꯈꯥꯎ ꯃꯌꯥꯝ ꯑꯃ ꯍꯥꯞꯂꯒ ꯄꯨꯈ꯭ꯔꯤꯕ ꯑꯁꯤꯕꯣ? ꯃꯈꯣꯏꯒꯤ ꯑꯁꯤꯕꯣ ꯃꯃꯥꯡꯗ ꯃꯈꯣꯏꯅ ꯂꯥꯛꯄꯗ ꯄꯨꯔꯛꯈꯤꯕ ꯄꯣꯠꯆꯩꯁꯤꯡꯒ ꯑꯣꯏꯔꯤꯕ ꯖꯥꯠꯂꯥ? ꯑꯁꯨꯝꯅ ꯉꯥꯏꯍꯥꯛ ꯂꯩꯔꯕ ꯃꯇꯨꯡ ꯃꯩꯇ꯭ꯔꯄꯥꯛꯀꯤ ꯂꯥꯟꯃꯤꯁꯤꯡ ꯑꯗꯨ ꯅꯤꯡꯊꯧ ꯆꯇ꯭ꯔꯄꯇꯤꯒꯤ ꯃꯤꯠꯌꯦꯡꯒꯤ ꯋꯥꯡꯃꯗ ꯆꯠꯈꯤꯔ꯫ ꯍꯩꯁ, ꯑꯩꯗꯤ ꯍꯧꯖꯤꯛꯇ ꯒ꯭ꯌꯥꯟ ꯂꯥꯛꯏꯗꯅ ꯇꯧꯔꯤꯁꯤ꯫ ꯏꯌꯥ! ꯑꯆꯥ ꯆꯥ! ꯑꯁꯤ ꯍꯥꯏꯔꯒ ꯃꯥꯒꯤ ꯁꯅꯥ ꯂꯨꯄꯥ ꯂꯩꯕ ꯀꯥ ꯑꯗꯨ ꯇꯝꯅ ꯒꯣꯔꯣꯡ ꯒꯣꯔꯣꯡ ꯆꯦꯟꯁꯤꯟꯈꯤꯔ꯫ ꯃꯥꯒꯤ ꯂꯥꯟꯃꯤ ꯈꯔ ꯑꯗꯨꯁꯨ ꯊꯣꯉꯝꯕꯅ ꯊꯥꯗꯣꯛꯂꯝꯂꯗꯨꯅ ꯅꯤꯡꯊꯧ ꯆꯇ꯭ꯔꯄꯇꯤꯒꯤ ꯃꯅꯥꯛꯇ ꯂꯩꯔꯝꯂꯤꯕꯁꯤꯡ ꯑꯗꯨ ꯆꯇ꯭ꯔꯄꯇꯤꯅ ꯍꯥꯊꯨ ꯍꯥꯊꯨ ꯆꯦꯟꯁꯤꯟꯈꯤꯕ ꯑꯁꯤꯒꯤ ꯃꯇꯨꯡꯗ ꯏꯟꯅꯗꯨꯅ ꯃꯣꯏꯁꯨ ꯆꯦꯟꯁꯤꯜꯂꯝꯃꯤ꯫ ꯅꯤꯡꯊꯧ ꯆꯇ꯭ꯔꯄꯇꯤ ꯑꯗꯨ ꯀꯩ ꯑꯣꯏꯔꯤꯕ ꯀꯥ ꯑꯗꯨꯒꯤ ꯊꯣꯡ ꯑꯗꯨ ꯏꯜꯂꯒ ꯍꯥꯡꯇꯣꯛꯂꯒ ꯌꯦꯡꯉꯝꯃꯤ꯫ ꯃꯗꯨꯗ ꯁꯅꯥ ꯂꯨꯄꯥ ꯃꯌꯥꯝ ꯑꯃ ꯂꯩꯍꯧꯕ ꯑꯗꯨ ꯑꯃꯠꯇ ꯂꯩꯔꯝꯗꯕ ꯑꯗꯨꯗ ꯃꯀꯣꯛ ꯄꯥꯏꯔꯒ ꯂꯩꯃꯥꯏꯗ ꯐꯝꯊꯔꯝꯃꯤ꯫ ꯑꯩꯗꯤ ꯄꯨꯡꯃꯥꯡ ꯃꯥꯡꯖꯔꯦꯗꯅ ꯇꯧꯔꯤꯁꯤꯗꯤ꯫ ꯉꯁꯥꯏ ꯃꯈꯣꯏꯅ ꯄꯨꯈꯤꯕ ꯁꯟ ꯀꯥꯡꯄꯣꯠꯁꯤꯡ ꯑꯗꯨꯗ ꯍꯥꯞꯈꯤꯕ ꯕꯣꯔꯥ ꯈꯥꯎꯁꯤꯡ ꯑꯗꯨꯗꯤ ꯁꯅꯥ ꯂꯨꯄꯥ ꯁꯣꯏꯗꯅ ꯑꯣꯏꯔꯝꯂꯅꯤꯗꯅ꯫ ꯑꯩꯒꯤ